A very good afternoon, everyone present here. This is such a beautiful day that we all gathered here today to sensitization on gender-based violence, crime against women and children, questioning the future of Manipur. This is your host, Monica Chanu, and I extend a very warm welcome to each one of you present here. Well, first of all, I would like to thank all of you for taking your time out from your heavy schedule and marking this particular day with glorious presence. Thank you, thank you so much. ꯑꯩꯈꯣꯏꯒꯤ ꯄ꯭ꯔꯣꯒ꯭ꯔꯥꯝ ꯑꯁꯤꯒꯤ ꯍꯧꯅꯅꯕꯒꯤꯗꯃꯛꯇ ꯗꯥꯏꯁꯇ ꯂꯦꯡꯁꯤꯟꯖꯅꯕꯒꯤꯗꯃꯛꯇ ꯃꯤꯡ ꯀꯧꯊꯣꯛꯆꯒꯦ꯫ ꯑꯍꯥꯟꯕꯗ ꯑꯩꯈꯣꯏꯒꯤ ꯈꯨꯜ ꯑꯁꯤꯒꯤ ꯑꯍꯟ ꯃꯤꯁꯇꯔ ꯔꯤꯃꯩ ꯗꯤꯝꯔꯩ꯫ ꯇꯤꯟꯕꯤꯔꯤꯕ ꯃꯌꯥꯝ ꯄꯨꯝꯅꯃꯛꯅ ꯈꯨꯕꯥꯛ ꯑꯍꯧꯕ ꯑꯃꯇꯪ ꯈꯨꯕꯤꯅꯕ ꯅꯤꯡꯁꯤꯡꯖꯒꯦ꯫ ꯃꯊꯪꯁꯤꯗ ꯑꯩꯈꯣꯏꯒꯤ ꯏꯔꯛꯇ ꯇꯤꯟꯕꯤꯔꯤꯕ ꯉꯁꯤꯒꯤ ꯔꯤꯁꯣꯔꯁ ꯄꯔꯁꯟ ꯑꯣꯏꯔꯤꯕ ꯃꯤꯁꯦꯁ ꯁꯣꯕꯤꯇꯥ ꯃꯪꯁꯥ ꯇꯥꯕꯝ, Secretary, Women Action for Development. Please give a round of applause. ꯃꯊꯪꯗ ꯀꯧꯈꯠꯆꯒꯦ ꯈꯨꯜ ꯑꯁꯤꯒꯤ ꯃꯧꯁꯤꯡꯒꯤ ꯑꯍꯜ ꯃꯤꯡ ꯑꯣꯏꯅ ꯄꯥꯈꯠꯆꯔꯕꯗ ꯔꯣꯡꯃꯩ ꯄꯩꯖꯩ꯫ ꯃꯊꯪ ꯑꯁꯤꯗ ꯀꯧꯈꯠꯆꯒꯦ ꯉꯁꯤꯒꯤ ꯔꯤꯁꯣꯔꯁ ꯄꯔꯁꯟ ꯑꯣꯏꯕꯤꯒꯗꯧꯔꯤꯕ ꯃꯤꯁ ꯕꯦꯕꯤꯁ꯭ꯔꯤꯟ, ꯖꯔꯅꯦꯂꯤꯁ, ꯏꯝꯐꯥꯜ ꯐ꯭ꯔꯤ ꯄ꯭ꯔꯦꯁ꯫ ꯄ꯭ꯔꯣꯒ꯭ꯔꯥꯝ ꯑꯁꯤ ꯃꯈꯥ ꯆꯠꯊꯔꯛꯄ ꯑꯣꯏꯅ ꯑꯩꯈꯣꯏꯒꯤ ꯔꯤꯁꯣꯔꯁ ꯄꯔꯁꯟꯒꯤ ꯑꯍꯥꯟꯕ ꯃꯐꯝꯗ ꯑꯩꯈꯣꯏ ꯀꯧꯈꯠꯆꯒꯦ ꯃꯤꯁꯦꯁ ꯕꯦꯕꯤꯁ꯭ꯔꯤꯟ, ꯖꯔꯅꯦꯂꯤꯁ, ꯏꯝꯐꯥꯜ ꯐ꯭ꯔꯤ ꯄ꯭ꯔꯦꯁ꯫ ꯑꯍꯥꯟꯕ ꯋꯥꯉꯥꯡꯂꯣꯏ ꯑꯣꯏꯅ ꯀꯧꯈꯠꯆꯒꯦ ꯈꯨꯜ ꯑꯁꯤꯒꯤ ꯋꯨꯃꯦꯟ ꯁꯣꯁꯥꯏꯇꯤꯒꯤ ꯂꯤꯗꯔ ꯃꯤꯁꯦꯁ ꯔꯣꯡꯃꯩ ꯄꯨꯔꯅꯤꯃꯥ꯫ ꯑꯣꯀꯦ, ꯃꯍꯥꯛ ꯑꯁꯦ ꯑꯩꯈꯣꯏꯒꯤ ꯏꯔꯛꯇ ꯍꯧꯖꯤꯛ ꯇꯤꯟꯕꯤꯔꯝꯗ꯭ꯔꯦ꯫ ꯃꯊꯪꯗ ꯀꯧꯈꯠꯆꯒꯦ ꯃꯤꯁꯇꯔ ꯔꯦꯃꯩ ꯗꯤꯝꯔꯩ꯫ ꯄ꯭ꯔꯣꯒ꯭ꯔꯥꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛꯇ ꯀꯧꯁꯤꯟꯖꯒꯦ ꯃꯤꯁꯇꯔ ꯔꯤꯃꯩ ꯗꯤꯝꯔꯩ꯫ ꯌꯥꯝꯅ ꯅꯨꯡꯉꯥꯏꯖꯩ꯫ ꯉꯁꯤꯒꯤ ꯅꯨꯃꯤꯠꯁꯤꯗ ꯑꯩꯈꯣꯏꯒꯤ ꯋꯥꯗꯥ ꯍꯥꯏꯕ ꯑꯣꯔꯒꯅꯥꯏꯖꯦꯁꯟꯁꯤꯅ ꯀ꯭ꯔꯥꯏꯝ ꯑꯒꯦꯟꯁ ꯋꯨꯃꯦꯟ ꯍꯥꯏꯕꯒꯤ ꯃꯇꯥꯡꯗ ꯁꯕꯖꯦꯛꯄꯨꯗꯤ ꯁꯥꯡꯉꯤ꯫ ꯁꯝꯅ ꯁꯨꯃꯥꯏꯅ ꯍꯥꯏꯔꯕꯗ, ꯑꯁꯤꯒꯤ ꯃꯇꯥꯡꯗ ꯑꯩꯈꯣꯏꯒꯤ ꯈꯨꯟꯁꯤꯗ ꯀꯔꯤꯒꯨꯝꯕ ꯀ꯭ꯔꯥꯏꯝ, ꯍꯥꯏꯕꯗꯤ ꯅꯨꯄꯤ ꯑꯉꯥꯡꯒꯤ ꯃꯔꯛꯇ ꯀ꯭ꯔꯥꯏꯝ ꯊꯣꯛꯂꯛꯄ ꯃꯇꯝꯗ ꯀꯔꯝ ꯍꯥꯏꯅ, ꯀꯅꯥꯗ ꯋꯥꯀꯠꯀꯅꯤ, ꯀꯔꯤ ꯇꯧꯒꯅꯤ ꯍꯥꯏꯕꯒꯤ ꯀꯩꯅꯣꯁꯤ, ꯋꯥꯐꯝꯁꯤꯡꯁꯤ ꯑꯩꯈꯣꯏ ꯀꯔꯤꯁꯨ ꯈꯪꯕ ꯅꯠꯇꯦ꯫ ꯑꯗꯨꯅ ꯑꯁꯤꯒꯨꯝꯕꯒꯤ ꯃꯔꯝꯗ ꯑꯩꯈꯣꯏꯒꯤ ꯁ꯭ꯄꯤꯀꯔꯁꯤꯡꯅ, ꯑꯦꯛꯁꯄꯤꯔꯤꯌꯦꯟꯁ ꯂꯩꯔꯕ ꯁ꯭ꯄꯤꯀꯔꯁꯤꯡ ꯍꯥꯏꯕ ꯇꯥꯔꯦ, ꯃꯈꯣꯏ ꯃꯌꯥꯝꯅ ꯇꯥꯛꯄꯤꯒꯅꯤ ꯍꯥꯏꯗꯨꯅ ꯑꯩꯈꯣꯏꯒꯤ ꯈꯨꯟꯁꯤꯗ ꯂꯥꯛꯄꯤꯗꯨꯅ ꯄ꯭ꯔꯣꯒ꯭ꯔꯥꯝ ꯑꯁꯤ ꯁꯤꯟꯕꯤꯕꯁꯤ ꯑꯩꯈꯣꯏ ꯈꯨꯟꯒꯤ ꯁꯥꯏꯠꯇꯒꯤ ꯑꯍꯥꯟꯕꯗ ꯅꯨꯡꯉꯥꯏꯕ ꯐꯣꯡꯗꯣꯛꯆꯔꯤ꯫ ꯁꯕꯖꯦꯛꯁꯤꯗ ꯑꯩꯈꯣꯏꯗꯤ ꯑꯦꯛꯁꯄꯥꯔꯠ ꯅꯠꯇꯕꯅꯤꯅ, ꯁꯤꯒꯤ ꯃꯔꯝꯗꯗꯤ ꯊꯣꯏꯅ ꯉꯥꯡꯅꯤꯡꯉꯥꯏ ꯂꯩꯇꯦ, ꯃꯣꯏꯒꯤ ꯁꯕꯖꯦꯛ ꯑꯦꯛꯁꯄꯥꯔꯠꯁꯤꯡꯅ ꯑꯗꯨꯝ ꯉꯥꯡꯉꯛꯑꯅꯤ꯫ ꯑꯗꯨꯕꯨ ꯑꯩꯈꯣꯏꯁꯨ ꯈꯨꯟ ꯑꯃ ꯄꯥꯜꯂꯤꯕꯅꯤꯅ ꯀꯔꯤ ꯀꯔꯤ ꯄ꯭ꯔꯣꯕ꯭ꯂꯦꯝ ꯊꯣꯛꯏ, ꯑꯩꯈꯣꯏꯅ ꯌꯥꯅꯤꯡꯗꯕ, ꯑꯩꯈꯣꯏꯅ ꯈꯜꯂꯨꯗꯕ ꯀ꯭ꯔꯥꯏꯝ ꯃꯌꯥꯝꯁꯤꯡꯁꯤ ꯑꯩꯈꯣꯏ ꯊꯣꯛꯈ꯭ꯔꯦ, ꯊꯣꯛꯇꯕ ꯅꯠꯇꯦ꯫ ꯍꯧꯈꯤꯕ ꯆꯍꯤ 4-5ꯒꯨꯝꯕ ꯁꯨꯔꯝꯃꯅꯤ, ꯑꯩꯈꯣꯏ ꯈꯨꯟꯗꯒꯤ ꯅꯨꯄꯤ ꯃꯆꯥ ꯑꯃ ꯃꯥꯒꯤ ꯃꯌꯨꯝ ꯄꯥꯟꯈ꯭ꯔꯕ ꯃꯇꯨꯡꯗ ꯃꯥꯒꯤ ꯅꯨꯄꯥꯅꯦ, ꯃꯥꯒꯤ ꯃꯅꯦꯝꯕꯣꯛꯅꯦ, ꯑꯅꯤꯅ ꯍꯥꯠꯇꯣꯛꯄꯤꯈꯤꯕꯒꯤ ꯊꯧꯗꯣꯛ ꯑꯃꯁꯨ ꯂꯩꯈ꯭ꯔꯕꯅꯤ꯫ ꯃꯗꯨ ꯀꯅꯥꯗ ꯑꯩꯈꯣꯏꯅ ꯋꯥꯀꯠꯀꯗꯒꯦ ꯍꯥꯏꯕꯅꯆꯤꯡꯕ, ꯑꯗꯨ ꯀꯔꯤ ꯃꯈꯥ ꯆꯠꯊꯕ ꯈꯣꯠꯄ, ꯄꯨꯂꯤꯁꯅ ꯂꯥꯛꯑꯒꯕꯨꯗꯤ ꯐꯥꯈ꯭ꯔꯦ, ꯑꯗꯨꯕꯨ ꯃꯈꯥꯁꯦ ꯍꯧꯖꯤꯛ ꯃꯦꯟ ꯃꯥꯟ ꯇꯥꯗꯅ ꯂꯩꯌꯦꯕ꯫ ꯍꯥꯏꯕꯗꯤ ꯁꯤꯔꯤꯕ ꯏꯃꯨꯡꯁꯤ ꯑꯗꯨꯝ ꯐ꯭ꯔꯤꯗ ꯑꯗꯨꯝ ꯂꯩꯕꯒꯤ ꯃꯑꯣꯡꯗ, ꯍꯥꯏꯗꯤ ꯀꯔꯤꯒꯨꯝꯕ ꯑꯃꯠꯇ ꯒꯣꯔꯃꯦꯟꯅꯁꯨ ꯊꯧꯁꯥꯕꯤꯗꯕ, ꯑꯗꯨꯒꯨꯝꯕꯒꯤ ꯊꯧꯗꯣꯛ ꯋꯥꯊꯣꯛ ꯃꯌꯥꯝꯁꯤ ꯑꯩꯈꯣꯏ ꯁꯤꯗꯁꯨ ꯊꯣꯛꯏ꯫ ꯑꯗꯨꯅ ꯍꯟꯗꯛꯇ ꯁꯦ ꯆꯍꯤ ꯁꯨꯗ꯭ꯔꯤꯕ ꯅꯨꯄꯤ ꯃꯆꯥ ꯑꯃꯕꯨꯁꯨ ꯃꯣꯏꯊꯦꯝ ꯇꯧꯔꯒ ꯄꯨꯊꯣꯛꯈ꯭ꯔꯒ ꯄꯣꯠ ꯆꯩ ꯂꯩꯕꯤꯒꯅꯤ, ꯃꯐꯤ ꯃꯔꯣꯟ ꯊꯣꯟꯕꯤꯒꯅꯤ ꯍꯥꯏꯗꯨꯅ ꯄꯨꯈ꯭ꯔꯒ ꯅꯣꯡꯃ ꯅꯤꯅꯤ ꯊꯥꯗꯣꯔꯛꯇꯗꯨꯅ ꯍꯥꯏꯕ ꯇꯥꯔꯦ, ꯃꯉꯣꯟꯁꯤ ꯈꯔ ꯀꯩꯅꯣ ꯇꯧꯕꯤꯗꯨꯅ ꯃꯥꯒꯤ ꯅꯨꯄꯤ ꯑꯣꯏꯒꯅꯤ ꯈꯣꯠꯀꯅꯤ ꯍꯥꯏꯅ ꯄꯨꯈ꯭ꯔꯒ ꯁꯤ ꯏꯖꯠ ꯃꯥꯡꯍꯟꯕꯤꯕ ꯍꯥꯏꯕ ꯇꯥꯔꯦ꯫ ꯃꯥꯡꯍꯟꯕꯤꯕ ꯃꯇꯨꯡꯗ ꯑꯃꯨꯛ ꯊꯤꯟꯕꯤꯔꯛꯑꯦ꯫ ꯃꯗꯨꯅ ꯑꯁꯤꯒꯨꯝꯕ ꯃꯌꯥꯝꯁꯤꯡ ꯑꯁꯤ ꯑꯩꯈꯣꯏ ꯁꯤꯗ ꯊꯣꯛꯇꯕ ꯅꯠꯇꯦ, ꯑꯩꯈꯣꯏ ꯈꯨꯟꯗꯁꯨ꯫ ꯑꯗꯨꯅ ꯃꯁꯤ ꯊꯣꯛꯑꯒꯗꯤ ꯀꯔꯤ ꯀꯔꯤ ꯇꯧꯒꯅꯤ, ꯀꯅꯥꯗ ꯔꯤꯄꯣꯔꯠ ꯇꯧꯒꯅꯤ ꯍꯥꯏꯕꯅꯆꯤꯡꯕ ꯃꯌꯥꯝꯁꯤꯡꯁꯤ ꯑꯩꯈꯣꯏ ꯃꯁꯤ ꯄꯨꯂꯤꯁꯇ ꯉꯥꯛꯇ ꯗꯤꯄꯦꯟ ꯇꯧꯕꯁꯦ, ꯄꯨꯂꯤꯁꯅꯗꯤ ꯃꯣꯏꯒꯤ ꯍꯧꯖꯤꯛꯀꯤ ꯍꯥꯏꯔꯤꯕ ꯄꯥꯔꯇꯤ ꯑꯗꯨꯅ ꯄꯩꯁꯥ ꯅꯨꯡꯁꯥ ꯄꯤꯖꯔꯒ ꯑꯗꯨꯝ ꯍꯦꯛꯇ ꯂꯧꯊꯣꯛꯈꯤꯕ, ꯑꯗꯨꯒ ꯑꯩꯈꯣꯏꯅ ꯑꯁꯣꯝꯗ ꯀꯔꯤ ꯍꯥꯏꯅꯤ, ꯃꯥꯡꯍꯧꯕ ꯍꯥꯏꯕ ꯇꯥꯔꯦ꯫ ꯑꯗꯨꯃꯥꯏꯅ ꯇꯥꯕꯒꯤ ꯐꯤꯕꯝꯗ ꯂꯩ꯫ ꯑꯗꯨꯅ ꯃꯁꯤ ꯆꯞ ꯆꯥꯕ ꯑꯣꯔꯒꯅꯥꯏꯖꯦꯁꯟ ꯑꯃꯅ ꯊꯕꯛꯁꯤ ꯐꯖꯅ ꯄꯥꯏꯈꯠꯂꯒ ꯑꯦꯛꯁꯟꯁꯤ ꯐꯖꯅ ꯂꯧꯕꯤꯔꯒꯗꯤ ꯑꯩꯈꯣꯏ ꯈꯪꯖꯗꯕ, ꯀꯣ, ꯈꯨꯡꯒꯪꯗ ꯂꯩꯔꯤꯕ ꯃꯤꯁꯤꯡꯁꯤ ꯈꯔ ꯃꯈꯩꯗꯤ ꯀꯥꯟꯅꯒꯅꯤ ꯍꯥꯏꯅ ꯑꯗꯨꯝ ꯂꯧꯏ꯫ ꯑꯗꯨꯅ ꯍꯧꯖꯤꯛ ꯍꯥꯏꯔꯤꯕ ꯀ꯭ꯔꯥꯏꯝ ꯁꯤꯒꯤ ꯃꯇꯥꯡꯗ ꯍꯥꯏꯔꯒꯗꯤ, ꯃꯁꯤ ꯀꯔꯤꯗꯒꯤ ꯊꯣꯛꯄꯅꯣ ꯍꯥꯏꯕꯁꯦ ꯑꯩꯈꯣꯏ ꯈꯟꯕ ꯌꯥꯏ꯫ ꯍꯥꯏꯕꯗꯤ ꯃꯤꯁꯤ ꯅꯨꯄꯥꯁꯨ ꯅꯨꯄꯤꯁꯨ ꯆꯞ ꯃꯥꯟꯅꯩ ꯍꯥꯏꯔꯤꯕꯅꯤ ꯑꯩꯈꯣꯏꯁꯦ꯫ ꯑꯗꯨꯕꯨ ꯀꯔꯝ ꯍꯥꯏꯅ ꯃꯤꯁꯤꯒꯤ ꯗꯤꯐꯔꯦꯟꯁ, ꯁꯤꯒꯤ ꯈꯦꯠꯅꯕꯁꯤ ꯀꯔꯤꯒꯤ ꯊꯝꯃꯛꯏꯕꯅꯣ? ꯑꯗ ꯅꯨꯄꯥꯅ ꯉꯝꯃꯦ ꯍꯥꯏꯗꯨꯅ ꯅꯝꯖꯥ ꯅꯝꯊꯦꯛ ꯇꯧꯔꯒ ꯍꯦꯛꯇ ꯅꯨꯄꯤꯁꯤꯕꯨ ꯃꯥꯡꯍꯜꯂꯝꯕ, ꯑꯗꯨꯒꯨꯝꯕꯁꯤ ꯀꯔꯤꯒꯤꯅꯣ ꯍꯥꯏꯔꯒꯗꯤ, ꯃꯁꯤ ꯍꯥꯏꯔꯤꯕ ꯃꯤ ꯅꯨꯄꯥ ꯑꯗꯣ, ꯀꯔꯤ ꯍꯥꯏꯅꯤ, ꯔꯦꯁꯅꯦꯜ ꯑꯣꯏꯗꯕ ꯂꯝꯆꯠꯁꯦ, ꯃꯥꯅ ꯁꯥꯒꯤ ꯂꯝꯆꯠ ꯆꯠꯄ ꯈꯣꯠꯄ ꯑꯗꯨꯒꯨꯝꯕ ꯋꯥꯈꯜ ꯆꯦꯟꯕ ꯃꯤꯁꯤꯡꯅꯦꯅ ꯂꯧꯋꯦ꯫ ꯃꯔꯝꯗꯤ ꯀꯩꯅꯣꯗ, ꯃꯤꯁꯤ ꯅꯨꯄꯤ ꯑꯣꯏꯔꯣ ꯅꯨꯄꯥ ꯑꯣꯏꯔꯣ ꯆꯞ ꯃꯥꯟꯅꯩ, ꯑꯩꯈꯣꯏꯅ ꯂꯧꯒꯗꯕꯅꯦꯕ꯫ ꯃꯗꯨ ꯂꯧꯕ ꯉꯝꯗꯕ, ꯃꯥꯁꯤꯗꯤ ꯁꯨꯃꯥꯏꯅ ꯃꯥꯡꯍꯜꯂꯝꯃꯒ ꯂꯣꯏꯔꯦ, ꯑꯩꯒꯤꯗꯤ ꯃꯤ ꯃꯤꯅꯤꯁꯇꯔ ꯂꯩ ꯅꯠꯇ꯭ꯔꯒ ꯁꯪꯒ ꯐꯪꯒ ꯌꯥꯝꯅ ꯂꯩ ꯍꯥꯏꯕꯅꯆꯤꯡꯕꯒꯤ ꯋꯥꯈꯜꯂꯣꯟꯗ ꯆꯠꯄ ꯑꯗꯨꯒꯨꯝꯕ ꯃꯤꯁꯤꯡꯁꯤꯅ ꯑꯁꯤꯒꯨꯝꯕ ꯊꯧꯗꯣꯛꯁꯤꯗ ꯊꯣꯛꯍꯜꯂꯦꯕ ꯑꯌꯥꯝꯕ꯫ ꯑꯗꯨꯅ ꯍꯧꯖꯤꯛꯁꯤ ꯅꯨꯄꯥꯁꯨ ꯅꯨꯄꯤꯁꯨ ꯔꯥꯏꯠ ꯃꯥꯟꯅꯩ ꯍꯥꯏꯕꯁꯦ ꯑꯩꯈꯣꯏ ꯁꯨꯝ ꯇꯥꯗꯨꯅ ꯂꯩꯕꯁꯤ ꯀꯨꯏꯔꯦ꯫ ꯑꯗꯨꯅ ꯋꯨꯃꯦꯟ ꯑꯦꯝꯄꯥꯋꯔꯃꯦꯟ ꯍꯥꯏꯕꯒꯤ ꯀꯩꯅꯣꯁꯤꯡꯁꯤ ꯑꯩꯈꯣꯏꯁꯨ, ꯅꯨꯄꯤꯁꯤꯡꯁꯤꯁꯨ, ꯑꯩꯈꯣꯏꯁꯨ ꯃꯤꯅꯤ, ꯑꯩꯈꯣꯏꯒꯤ ꯔꯥꯏꯠ ꯂꯩ, ꯑꯩꯈꯣꯏꯁꯨ ꯃꯇꯤꯡ ꯐꯨꯗꯣꯛꯑꯒ ꯀꯝꯄ꯭ꯂꯦꯟ ꯇꯧꯕ, ꯑꯗꯨꯒꯨꯝꯕ ꯄꯥꯋꯔꯁꯦ, ꯁꯛꯇꯤꯁꯦ ꯄꯨꯊꯣꯛꯄ ꯃꯇꯝ ꯑꯣꯏꯔꯦ ꯍꯥꯏꯕꯅꯦꯕ꯫ ꯑꯗꯨꯅ ꯁꯛꯇꯤ ꯄꯨꯊꯣꯛꯄ ꯉꯝꯗꯗꯨꯅ ꯑꯩꯈꯣꯏꯁꯦ ꯅꯨꯄꯤꯅꯤ, ꯑꯗꯨꯅꯤ, ꯑꯗꯥꯅꯤ, ꯑꯁꯣꯟꯕꯅꯤ ꯍꯥꯏꯗꯨꯅ ꯂꯩꯔꯒꯗꯤ ꯃꯁꯤ, ꯀꯔꯤ ꯍꯥꯏꯅꯤ, ꯅꯨꯄꯥꯁꯤꯡꯁꯤꯅ ꯑꯗꯨꯝ ꯇꯨꯍꯠꯄꯁꯦ ꯁꯨꯝ ꯁꯨꯝ ꯍꯦꯟꯒꯠꯂꯛꯀꯗꯧꯔꯤ꯫ ꯑꯗꯨꯅ ꯍꯧꯖꯤꯛ ꯍꯥꯏꯔꯤꯕ ꯊꯧꯗꯣꯛ ꯋꯥꯊꯣꯛꯁꯤꯡꯁꯦ ꯊꯣꯛꯑꯒꯗꯤ ꯑꯩꯈꯣꯏꯅ ꯆꯞ ꯆꯥꯕ ꯑꯦꯛꯁꯟꯁꯦ ꯒꯣꯔꯃꯦꯟꯒꯤ ꯁꯥꯏꯠꯇꯒꯤ ꯑꯣꯏꯔꯣ, ꯑꯣꯔꯒꯅꯥꯏꯖꯦꯁꯟꯁꯤꯡꯒꯤ ꯃꯔꯛꯇꯒꯤ ꯑꯣꯏꯔꯣ, ꯁꯤ ꯍꯥꯏꯔꯤꯕ ꯊꯣꯛꯏꯕ ꯏꯃꯨꯡꯗꯨꯗꯤ ꯈꯪꯖꯗꯕꯅꯤꯅ, ꯁꯦꯟꯊꯨꯝ ꯄꯥꯏꯖꯗꯕꯅꯤꯅ, ꯐꯥꯏꯠ ꯇꯧꯕ ꯉꯝꯗꯕ ꯌꯥꯏꯑꯕ꯫ ꯑꯗꯨꯅ ꯃꯁꯤ ꯒꯣꯔꯃꯦꯟꯒꯤ ꯁꯥꯏꯠꯇꯒꯤ ꯇꯧꯕ ꯑꯣꯏꯔꯣ, ꯑꯣꯔꯒꯅꯥꯏꯖꯦꯁꯟ ꯁꯥꯏꯠꯇꯒꯤ ꯇꯧꯕ ꯑꯣꯏꯔꯣ, ꯃꯁꯤꯗꯤ ꯃꯥꯒꯤ ꯃꯔꯥꯜꯒꯤ ꯃꯇꯨꯡ ꯏꯟꯅ ꯆꯞ ꯆꯥꯅ ꯑꯦꯛꯁꯟꯁꯦ ꯂꯧꯍꯟꯕ ꯄꯥꯝꯃꯤ ꯑꯩꯈꯣꯏꯅ꯫ ꯍꯥꯏꯕꯗꯤ ꯃꯤ ꯑꯃꯕꯨ ꯃꯥꯡꯍꯟꯕ ꯍꯥꯏꯕꯁꯤ ꯃꯤ ꯑꯃꯕꯨ ꯄꯨꯟꯁꯤꯁꯤ ꯃꯥꯡꯍꯟꯕꯅꯤ, ꯍꯥꯠꯄꯒꯨꯝꯕꯅꯤ ꯑꯃꯔꯣꯝꯗ ꯍꯥꯏꯔꯒꯗꯤ꯫ ꯑꯗꯨꯅ ꯍꯥꯠꯄꯒꯤ ꯗꯟꯗꯤꯗꯣ ꯄꯤꯔꯒ ꯃꯥꯁꯦ ꯖꯦꯜꯗ ꯃꯄꯨꯟꯁꯤ ꯆꯨꯞꯄ ꯊꯝꯒꯦꯔꯥ, ꯅꯠꯇ꯭ꯔꯒ ꯆꯍꯤ 20, 30 ꯊꯝꯒꯦꯔꯥ, ꯆꯞ ꯆꯥꯕ ꯑꯦꯛꯁꯟ ꯂꯧꯈꯠꯍꯟꯕꯁꯦ ꯑꯩꯈꯣꯏ ꯄ꯭ꯔꯖꯥ ꯑꯃ ꯑꯣꯏꯅ ꯑꯁꯤꯒꯨꯝꯕ ꯑꯦꯛꯁꯟꯁꯤ, ꯑꯀꯟꯕ ꯑꯦꯛꯁꯟꯁꯤ ꯂꯧꯈꯠꯄꯤꯌꯨ ꯍꯥꯏꯕꯒꯤ ꯋꯥꯐꯝꯁꯤ ꯑꯩ ꯄꯥꯝꯃꯤ꯫ ꯑꯗꯨꯅ ꯊꯣꯏꯗꯣꯛꯅ ꯌꯥꯝ ꯁꯥꯡꯅ ꯉꯥꯡꯅꯤꯡꯉꯥꯏ ꯂꯩꯇꯦ꯫ ꯁꯕꯖꯦꯛꯇ ꯑꯩꯈꯣꯏꯗꯤ ꯑꯦꯛꯁꯄꯥꯔꯠꯁꯨ ꯅꯠꯇꯕꯅꯤꯅ ꯑꯩꯈꯣꯏꯒꯤ ꯋꯥꯈꯜꯗ ꯈꯔ ꯂꯩꯕꯗꯨ ꯐꯣꯡꯗꯣꯛꯆꯕꯅꯤ꯫ ꯋꯥꯐꯝ ꯈꯔꯁꯤ ꯊꯝꯖꯔꯒ ꯑꯩ ꯁꯤꯗ ꯁꯨꯝ ꯇꯦꯟꯁꯤꯟꯖꯒꯦ꯫ Thank you. ꯊꯥꯒꯠꯆꯒꯦ ꯄꯥꯕꯨꯡ ꯔꯦꯃꯩ ꯗꯤꯝꯔꯩ, ꯉꯁꯤꯒꯤ ꯄ꯭ꯔꯣꯒ꯭ꯔꯥꯝ ꯑꯁꯤꯒ ꯃꯔꯤ ꯂꯩꯅꯕ ꯋꯥꯐꯝ ꯈꯔ ꯐꯣꯡꯗꯣꯛꯄꯤꯔꯝꯕꯒꯤꯗꯃꯛꯇ thank you. ꯃꯊꯪꯒꯤ ꯔꯤꯁꯣꯔꯁ ꯄꯔꯁꯟ ꯑꯣꯏꯅ ꯀꯧꯈꯠꯆꯒꯦ ꯃꯤꯁ ꯕꯦꯕꯤꯁ꯭ꯔꯤꯟ, ꯖꯔꯅꯦꯂꯤꯁ, ꯏꯝꯐꯥꯜ ꯐ꯭ꯔꯤ ꯄ꯭ꯔꯦꯁ, ꯄ꯭ꯔꯣꯒ꯭ꯔꯥꯝ ꯑꯁꯤꯒ ꯃꯔꯤ ꯂꯩꯅꯅ ꯋꯥꯐꯝ ꯈꯔ ꯊꯝꯕꯤꯅꯕꯒꯤꯗꯃꯛꯇ꯫ Hello everyone, and ꯗꯥꯏꯁꯇ ꯂꯦꯡꯁꯤꯟꯕꯤꯔꯤꯕ ꯃꯌꯥꯝꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯇꯣꯄꯤꯛꯁꯤ sensitization on gender based violence, crime against women and children, questioning the future of Manipur ꯍꯥꯏꯕꯅꯦ꯫ ꯑꯗꯣ ꯇꯣꯄꯤꯛꯁꯤ ꯂꯥꯛꯇ꯭ꯔꯤꯉꯩ ꯃꯃꯥꯡ ꯑꯣꯏꯅꯅ ꯑꯩꯅ ꯃꯌꯥꯝꯁꯤ ꯈꯔ ꯈꯔꯄꯨꯗꯤ ꯑꯗꯨꯝ ꯀ꯭ꯔꯥꯏꯝꯁꯤꯡꯁꯤ ꯂꯣꯏꯅ ꯐꯦꯁ ꯇꯧꯕꯗ ꯍꯟꯗꯛꯃꯛꯇꯁꯨ ꯊꯣꯛꯈꯤꯕꯅꯤꯅ, ꯈꯨꯟꯁꯤꯗ ꯏꯁꯨ ꯑꯃꯁꯨ ꯍꯟꯗꯛ ꯏꯅꯧ ꯅꯧꯅ ꯊꯣꯛꯈꯤꯕꯅꯤꯅ ꯈꯤꯇꯪ ꯅꯣꯂꯦꯖꯄꯨꯗꯤ ꯈꯔ ꯂꯩꯔꯝꯃꯅꯦꯅ ꯈꯜꯂꯦ꯫ ꯍꯥꯏꯗꯤ ꯄꯨꯂꯤꯁꯀ ꯑꯗꯒꯤ ꯁ꯭ꯇꯦꯛꯍꯣꯜꯗꯔ ꯃꯌꯥꯝ ꯂꯩꯔꯤꯁꯤꯡꯒ ꯑꯗꯩ ꯄꯕ꯭ꯂꯤꯛꯀ ꯂꯩꯕ ꯒꯦꯞꯁꯤꯡꯗꯣ ꯀꯃꯥꯏꯅ ꯂꯩ, ꯑꯗꯩ ꯄꯕ꯭ꯂꯤꯛꯅ ꯀꯔꯤ ꯅꯣꯂꯦꯖ ꯋꯥꯠꯄꯗꯒꯤ ꯁꯣꯝꯗꯒꯤ ꯏꯟꯚꯦꯁꯇꯤꯒꯦꯁꯟ ꯄꯨꯂꯤꯁ ꯂꯣꯝꯒꯤ ꯁꯥꯏꯠꯇꯒꯤ ꯑꯦꯛꯇꯤꯞ ꯑꯦꯛꯁꯟ ꯀꯃꯥꯏꯅ ꯂꯧꯗꯒꯦ ꯍꯥꯏꯕꯗꯨꯒꯤ ꯈꯤꯇꯪ ꯅꯣꯂꯦꯖꯇꯤ ꯈꯔ ꯂꯩꯔꯝꯃꯅꯦꯅ ꯈꯜꯂꯦ꯫ ꯑꯗꯨ ꯃꯌꯥꯝꯁꯤꯡꯁꯦ ꯂꯣꯏꯅꯃꯛ ꯃꯅꯤꯄꯨꯔꯤ ꯑꯩꯅ ꯉꯥꯡꯉꯤꯁꯦ ꯂꯧꯁꯤꯟꯕꯤꯕ ꯉꯝꯕ ꯅꯠꯇ꯭ꯔꯣ? ꯉꯝꯃꯦ꯫ ꯖꯦꯟꯗꯔ ꯍꯥꯏꯔꯒ ꯑꯩꯈꯣꯏꯅ ꯌꯥꯝ ꯁꯥꯡꯅ ꯆꯠꯇꯕꯤꯗ ꯅꯨꯄꯥ ꯅꯨꯄꯤ ꯁꯤ ꯈꯛꯇꯪꯗꯪꯒꯤ ꯌꯦꯡꯉꯒ ꯑꯗꯨꯝ ꯍꯥꯏꯔꯁꯦ꯫ ꯑꯇꯣꯞꯄ ꯖꯦꯟꯗꯔ, ꯊꯥꯔꯠ ꯖꯦꯟꯗꯔꯁꯨ ꯂꯩꯔꯦ ꯍꯧꯖꯤꯛꯇꯤ꯫ ꯑꯗꯨꯕꯨ ꯃꯈꯣꯏꯗꯁꯨ ꯏꯁꯨ ꯃꯌꯥꯝꯗꯤ ꯊꯣꯛꯏ꯫ ꯑꯗꯨꯕꯨ ꯍꯧꯖꯤꯛ ꯄꯥꯔꯇꯤꯀꯨꯂꯔꯂꯤ ꯋꯨꯃꯦꯟ ꯑꯦꯟ ꯃꯦꯟꯁꯤꯗ ꯄꯨꯁꯜꯂꯛꯑꯒ ꯑꯩꯈꯣꯏꯅ ꯌꯦꯡꯕꯀꯥꯟꯗ ꯀ꯭ꯔꯥꯏꯝꯁꯤꯡꯁꯦ ꯑꯌꯥꯝꯕꯅ ꯀ꯭ꯔꯥꯏꯝꯁꯤꯒꯤ ꯚꯤꯛꯇꯤꯝ ꯑꯣꯏꯍꯧꯔꯤꯁꯦ ꯑꯩꯈꯣꯏꯅ ꯀꯩ, ꯅꯨꯄꯤꯁꯤꯡꯁꯤꯗꯪ ꯑꯣꯏꯕ꯫ ꯑꯗꯨꯒ ꯍꯧꯖꯤꯛ ꯇꯨꯡꯗꯁꯨ ꯅꯨꯄꯤꯁꯤꯡ ꯈꯛꯇꯪ ꯑꯗꯨꯝ ꯀ꯭ꯔꯥꯏꯝꯁꯤꯡꯁꯤꯗ ꯑꯗꯨꯝ, ꯀ꯭ꯔꯥꯏꯝꯁꯤꯡꯁꯤ ꯃꯈꯥ ꯇꯥꯅ ꯑꯗꯨꯝ ꯊꯣꯛꯂꯛꯄ ꯀꯥꯟꯗ ꯅꯨꯄꯤ ꯈꯛꯇꯅ ꯑꯣꯏꯍꯧꯒꯅꯤ ꯍꯥꯏꯕꯁꯤꯃꯁꯨ ꯑꯗꯨꯝ ꯎꯔꯦ ꯑꯩꯈꯣꯏꯅ ꯐ꯭ꯌꯨꯆꯔꯒꯤꯁꯤ ꯌꯦꯡꯕ ꯀꯥꯟꯗ꯫ ꯑꯦꯟ ꯑꯗꯨꯒ ꯑꯩꯈꯣꯏꯅ ꯅꯥꯀꯜ ꯑꯃꯔꯣꯝꯗ ꯑꯦꯖ ꯑꯦ ꯖꯔꯅꯦꯂꯤꯁ ꯑꯃ ꯑꯣꯏꯅ ꯑꯩꯈꯣꯏꯗꯤ ꯅ꯭ꯌꯨꯇ꯭ꯔꯦꯜ ꯑꯣꯏꯅ ꯌꯦꯡꯗꯕ ꯌꯥꯔꯛꯇꯕꯅꯤꯅ, ꯅ꯭ꯌꯨꯇ꯭ꯔꯦꯜ ꯑꯣꯏꯅ ꯌꯦꯡꯉꯛꯄ ꯃꯇꯝꯗ ꯑꯦꯀ꯭ꯌꯨꯁꯀꯤ ꯂꯩꯍꯧꯔꯤꯕ ꯏꯃꯨꯡ ꯃꯅꯨꯡꯗꯨꯁꯨ ꯚꯤꯛꯇꯤꯝꯗ ꯆꯤꯡꯕꯒꯤ ꯐꯤꯕꯝ ꯑꯃ ꯂꯥꯛꯑꯦꯕ ꯍꯧꯖꯤꯛꯇꯤ꯫ ꯑꯗꯨꯁꯨ ꯌꯦꯡꯗꯕ ꯌꯥꯗꯕ꯫ ꯍꯥꯏꯗꯤ ꯍꯧꯖꯤꯛ ꯍꯧꯖꯤꯛ ꯑꯣꯏꯔꯤꯕ ꯃꯅꯤꯄꯨꯔꯒꯤ ꯁꯤꯆꯨꯋꯦꯁꯟ, ꯗꯤꯕꯂꯞꯃꯦꯟ ꯂꯣꯝꯗ ꯈꯣꯡ ꯌꯥꯡꯅ ꯆꯪꯁꯜꯂꯤ, ꯁ꯭ꯇꯦꯠ ꯒꯚꯔꯟꯃꯦꯟꯠꯅ ꯀꯟꯅ ꯍꯣꯠꯅꯔꯤ, ꯌꯥꯝ ꯗꯤꯕꯂꯞꯃꯦꯟ ꯄ꯭ꯔꯣꯁꯦꯁꯀꯤ ꯁ꯭ꯀꯤꯝ ꯀꯌꯥꯃꯔꯨꯝ ꯑꯦꯁꯇꯥꯕ꯭ꯂꯤꯁ ꯇꯧꯗꯅ, ꯏꯝꯄ꯭ꯂꯤꯃꯦꯟ ꯇꯧꯗꯅ ꯍꯣꯠꯅꯔꯤ꯫ ꯑꯗꯨꯕꯨ ꯃꯔꯛꯁꯤꯗ ꯍꯣꯕ ꯌꯥꯝꯅ ꯂꯨꯞ ꯍꯣꯜꯁ ꯑꯃ ꯂꯩꯔꯤ꯫ ꯀꯔꯝꯕ ꯂꯨꯞ ꯍꯣꯜꯁꯅꯣ ꯍꯥꯏꯕ ꯀꯥꯟꯗ, ꯅꯨꯄꯤꯁꯤꯡꯁꯤꯒꯤ ꯏꯝꯄꯥꯋꯔꯃꯦꯟꯒꯤꯗꯃꯛꯇ ꯊꯕꯛꯇꯤ ꯀꯌꯥꯃꯔꯨꯝꯗꯤ ꯄꯥꯏꯈꯠꯂꯦ ꯍꯥꯏꯔꯒ, ꯍꯥꯎ ꯐꯥꯔ ꯃꯈꯣꯏꯅ ꯄꯥꯏꯈꯠꯂꯤꯗꯨ ꯀꯌꯥꯝ ꯌꯥꯝꯅ ꯄꯥꯏꯈꯠꯂꯒꯦ, ꯑꯦꯟ ꯑꯗꯨꯒ ꯍꯥꯎ ꯐꯥꯔ ꯗ ꯀ꯭ꯔꯥꯏꯝꯁꯤꯡꯁꯤ ꯄ꯭ꯔꯤꯚꯦꯟ ꯇꯧꯕ ꯉꯝꯃꯒꯦ ꯍꯥꯏꯕ ꯀꯣꯏꯁꯟꯗꯨꯅꯦ ꯂꯥꯛꯏꯁꯦ꯫ ꯑꯗꯨꯒꯤ ꯀꯣꯏꯁꯟꯁꯦ ꯍꯪꯉꯛꯄ ꯃꯇꯝꯗ, ꯀ꯭ꯔꯥꯏꯝꯁꯤꯗꯤ ꯗꯦꯂꯤ ꯊꯣꯛꯏ ꯍꯥꯏꯕ ꯌꯥꯔꯕ ꯃꯇꯝꯅꯦꯕ ꯑꯩꯈꯣꯏ ꯁ꯭ꯇꯦꯠꯁꯤꯗ꯫ ꯅꯨꯄꯤꯁꯤꯡꯁꯤꯒꯤ ꯃꯊꯛꯇ ꯗꯣꯃꯦꯁꯇꯤꯛ ꯚꯥꯏꯂꯦꯟꯁ ꯑꯣꯏꯒꯦꯔꯥ, ꯔꯦꯞ ꯑꯣꯏꯒꯦꯔꯥ, ꯁꯦꯛꯁꯨꯑꯦꯜ ꯑꯦꯁꯣꯜꯠ ꯑꯣꯏꯒꯦꯔꯥ, ꯀꯤꯗꯅꯦꯄꯤꯡ ꯑꯣꯏꯒꯦꯔꯥ, ꯍꯔꯥꯁꯃꯦꯟ ꯑꯣꯏꯒꯦꯔꯥ, ꯑꯗꯨꯝ ꯊꯣꯛꯑꯦ ꯍꯥꯏꯕ ꯌꯥꯔꯕ ꯁ꯭ꯇꯦꯠ ꯑꯃ ꯑꯣꯏꯔꯕꯅꯦꯕ ꯍꯧꯖꯤꯛ ꯁ꯭ꯇꯦꯠ ꯃꯅꯤꯄꯨꯔꯁꯦ꯫ ꯑꯗꯨꯗ ꯊꯣꯛꯂꯛꯏꯕ ꯃꯌꯥꯝꯁꯤꯡꯁꯤꯗ ꯀꯦꯁ ꯑꯃ, ꯍꯥꯏꯗꯤ ꯅꯍꯥꯟꯃꯛꯀꯤ ꯏꯁꯨꯗꯨ ꯅꯠꯇꯕꯗ ꯅꯨꯄꯤ ꯃꯆꯥ ꯑꯃ ꯔꯦꯞ ꯇꯧꯔꯝꯃꯦ, ꯔꯦꯞ ꯇꯧꯕꯒꯤ ꯀꯦꯁꯁꯦ ꯁꯤꯗ ꯑꯩꯈꯣꯏ ꯁꯦꯟꯁꯤꯇꯤꯞ ꯑꯣꯏꯅ ꯅꯨꯄꯤ ꯆꯍꯤ ꯁꯨꯗ꯭ꯔꯤꯕꯅ ꯄꯣꯛꯁꯣꯔꯣꯝꯗ ꯆꯪꯈ꯭ꯔꯦ, ꯆꯍꯤ ꯁꯨꯔꯕꯅ ꯑꯇꯣꯞ ꯑꯇꯣꯞꯄ FIR ꯄꯥꯜꯂꯒ ꯀꯦꯁ ꯁꯦꯛꯁꯟ, IPC section ꯑꯇꯣꯞ ꯑꯇꯣꯞꯄ ꯂꯩꯔꯦ꯫ ꯑꯗꯨꯕꯨ ꯑꯩꯈꯣꯏꯅ ꯍꯟꯖꯜꯂꯒ ꯌꯦꯡꯉꯨꯕ ꯃꯇꯝꯗ ꯔꯦꯞꯁꯦ ꯊꯣꯛꯑꯕ ꯃꯇꯨꯡꯗ ꯑꯩꯈꯣꯏꯅ ꯂꯣꯠꯁꯤꯟꯕ, ꯑꯩꯈꯣꯏꯒꯤ, ꯍꯥꯏꯗꯤ ꯑꯩꯈꯣꯏꯒꯤ ꯀꯝꯃ꯭ꯌꯨꯅꯤꯇꯤꯒꯤ ꯃꯇꯨꯡ ꯏꯟꯅ ꯌꯥꯅꯕ ꯅꯦꯒꯣꯁꯤꯌꯦꯁꯟ ꯄꯨꯔꯛꯄ, ꯀꯝꯄ꯭ꯔꯣꯃꯥꯏꯁ ꯄꯨꯔꯛꯄ ꯇꯧꯕ, ꯁꯤꯒꯨꯝꯕ ꯃꯌꯥꯝꯁꯤꯡꯁꯦ ꯑꯗꯨꯝ ꯊꯦꯡꯅꯗꯕꯁꯨ ꯅꯠꯇꯦꯕ, ꯑꯩꯈꯣꯏ ꯊꯦꯡꯅꯔꯤꯅꯦꯕ꯫ ꯑꯗꯒꯤ ꯑꯩꯈꯣꯏ ꯇ꯭ꯔꯥꯏꯕꯦꯜ ꯀꯝꯃ꯭ꯌꯨꯅꯤꯇꯤꯗꯒ ꯍꯥꯏꯔꯒ ꯊꯧꯕꯩ ꯐꯝꯕ ꯀꯥꯏꯅ ꯐꯝꯃꯒ ꯋꯥ ꯂꯣꯏꯁꯤꯟꯅꯈꯤꯕ, ꯍꯟꯗꯛꯃꯛꯇꯗ ꯃꯈꯣꯏ ꯂꯤꯚ ꯏꯟ ꯔꯤꯂꯦꯁꯟꯒꯤ ꯑꯣꯏꯕ ꯄꯣꯠꯁꯦ ꯌꯥꯝ ꯊꯣꯛꯑꯦ ꯑꯩꯈꯣꯏ ꯃꯅꯤꯄꯨꯔꯗ꯫ ꯍꯥꯏꯗꯤ ꯅꯨꯄꯤ ꯃꯆꯥ ꯏꯟꯈꯠꯂꯛꯏꯁꯤꯡꯁꯦ ꯃꯦꯆꯨꯋꯔ ꯑꯣꯏꯗꯕꯅ ꯃꯔꯝ ꯑꯣꯏꯔꯒ ꯊꯕꯛꯇꯤ ꯂꯣꯏꯅꯃꯛ ꯑꯦꯖꯨꯀꯦꯁꯟ ꯂꯣꯝꯗ ꯂꯣꯏꯅꯃꯛ ꯂꯥꯏꯔꯤꯛ ꯇꯝꯍꯟꯕꯗꯤ ꯉꯝꯈꯤꯕ ꯅꯠꯇꯕꯅꯤꯅ, ꯂꯥꯏꯔꯤꯛ ꯈꯔ ꯇꯝꯃꯨꯔꯒ ꯑꯇꯣꯞꯄ ꯊꯕꯛ ꯑꯃꯒꯤ ꯑꯦꯄ꯭ꯂꯥꯏ, ꯍꯥꯏꯗꯤ ꯅꯦꯆꯔ ꯀ꯭ꯌꯣꯔꯒꯨꯝꯕ ꯀꯩꯒꯨꯝꯕ ꯈꯔ ꯇꯧꯔꯒ ꯃꯄꯥꯟ ꯂꯝꯗꯒ ꯑꯗꯨꯝ ꯍꯣꯁꯄꯤꯇꯥꯜ ꯑꯃꯗꯒ ꯄꯨꯔꯒ ꯇꯧꯔꯒ ꯂꯩꯔꯦ꯫ ꯑꯗꯨꯒ ꯔꯦꯟꯇ ꯂꯩꯔꯒ, ꯔꯦꯟꯇ ꯑꯗꯨꯗꯒꯤ ꯅꯨꯄꯥ ꯈꯪꯅꯔꯒ ꯂꯤꯚ ꯏꯟ ꯔꯤꯂꯦꯁꯟ ꯂꯩꯔꯒ ꯃꯁꯥ ꯈꯛꯇꯪ ꯃꯥꯡꯍꯧꯕ, ꯅꯨꯄꯥꯗꯨ ꯃꯥꯕꯨ ꯍꯨꯟꯗꯣꯛꯄꯤꯔꯝꯃꯒ ꯆꯠꯈꯤꯕ꯫ ꯑꯗꯨꯒꯤ ꯁꯤꯒꯨꯝꯕ ꯄ꯭ꯔꯣꯁꯦꯁ, ꯁꯤꯒꯨꯝꯕ ꯃꯑꯣꯡꯁꯤꯁꯨ ꯑꯩꯈꯣꯏꯒꯤ ꯃꯅꯤꯄꯨꯔꯗ ꯊꯦꯡꯅꯔꯦꯕ꯫ ꯊꯦꯡꯅꯔꯤꯁꯤꯡꯁꯤꯗ ꯑꯩꯈꯣꯏꯅ ꯁꯨꯝ ꯌꯦꯡꯉ, ꯔꯥꯎꯟꯁꯦ ꯁꯨꯝ ꯁꯨꯝ ꯐꯤꯖꯤꯀꯦꯜꯂꯤ ꯊꯦꯡꯅꯔꯛꯄ ꯃꯇꯝꯁꯤꯗ ꯚꯤꯛꯇꯤꯝꯁꯦ ꯀꯅꯥꯅ ꯑꯣꯏꯍꯧꯋꯤ? ꯅꯨꯄꯤꯅ ꯑꯗꯨꯝ ꯑꯣꯏꯍꯧꯋꯤ꯫ ꯍꯧꯖꯤꯛ ꯇ꯭ꯔꯥꯏꯕꯦꯜ ꯀꯝꯃ꯭ꯌꯨꯅꯤꯇꯤꯗ ꯊꯧꯕꯩ ꯐꯝꯕꯅ ꯐꯝꯕꯗꯨꯗꯁꯨ ꯑꯩꯈꯣꯏꯅ ꯀꯜꯆꯔꯒꯤ ꯅꯣꯔꯝꯁꯇ ꯑꯩꯈꯣꯏ ꯌꯦꯠꯂꯨꯕ ꯂꯩꯇꯦ꯫ ꯕꯠ ꯑꯩꯈꯣꯏꯅ ꯍꯥꯏꯖꯅꯤꯡꯉꯤꯅ, ꯑꯗꯨꯗ ꯅꯦꯒꯣꯁꯤꯌꯦꯠ ꯇꯧꯔꯒ ꯅꯨꯄꯥꯁꯨ ꯅꯨꯄꯤꯁꯨ ꯑꯅꯤꯃꯛꯇꯨꯒꯤ ꯔꯥꯏꯠꯇꯨ ꯆꯞ ꯃꯥꯟꯅꯅ ꯐꯪꯍꯟꯈꯤꯕ ꯉꯝꯃꯒꯗꯤ ꯐꯕ꯫ ꯅꯠꯇꯕꯤꯗ ꯅꯨꯄꯤꯗꯨꯒꯤ ꯁꯦꯟꯇꯤꯃꯦꯟꯗꯨ ꯎꯗꯕꯤꯗ ꯅꯨꯄꯥꯗꯨꯒꯤꯒ ꯇꯧꯔꯒ ꯀꯝꯄ꯭ꯔꯣꯃꯥꯏꯁ ꯄꯨꯔꯛꯑꯒ ꯅꯦꯒꯣꯁꯤꯌꯦꯠ ꯇꯧꯔꯒ ꯑꯣꯛ ꯑꯃ ꯀꯣꯡꯉꯒ ꯂꯣꯏꯁꯤꯟꯈꯤꯕ, ꯑꯗꯨꯗꯤ ꯑꯥꯏꯟꯅꯁꯨ ꯌꯥꯗꯕ ꯄꯣꯠꯅꯦ꯫ ꯑꯗꯨꯒꯤ ꯄꯣꯠꯁꯤ ꯌꯥꯝ ꯇꯧꯕꯒꯤ ꯄꯣꯠꯁꯤꯁꯨ ꯑꯗꯨꯝ ꯇꯥꯔꯦ꯫ ꯅꯍꯥꯟꯃꯛꯀꯤ ꯑꯩꯅ ꯍꯥꯏꯖꯔꯤꯕ ꯂꯤꯚ ꯏꯟ ꯔꯤꯂꯦꯁꯟꯗ ꯂꯩꯔꯨꯔꯒ ꯃꯅꯤꯄꯨꯔꯗ ꯊꯣꯛꯂꯛꯑꯦ, ꯅꯨꯄꯥꯁꯤ ꯆꯦꯟꯈ꯭ꯔꯦ, ꯂꯣꯠꯈ꯭ꯔꯦ, ꯑꯗꯨꯒ ꯍꯧꯖꯤꯛ ꯅꯨꯄꯤꯁꯤ ꯚꯤꯛꯇꯤꯝ ꯑꯣꯏꯍꯧꯔꯦ꯫ ꯅꯨꯄꯤꯁꯤꯅ ꯊꯧꯕꯩꯗ ꯀꯠꯂꯦ, ꯊꯧꯕꯩꯒꯤ ꯃꯤ ꯈꯔ ꯐꯝꯃꯒ ꯑꯗꯨꯝ ꯑꯣꯛ ꯑꯃ ꯀꯣꯡꯍꯜꯂ ꯂꯣꯏꯁꯤꯟꯈ꯭ꯔꯦ꯫ ꯑꯗꯨ ꯅꯨꯄꯤꯗꯨ ꯀꯔꯤꯝ ꯐꯪꯍꯧꯗ꯭ꯔꯦꯕ, ꯅꯨꯄꯤꯗꯨ ꯈꯛꯇꯪ ꯃꯥꯡꯍꯧꯔꯦꯕ꯫ ꯁꯨꯃꯥꯏꯅ ꯅꯨꯄꯤꯒꯤꯁꯦ ꯗꯣꯃꯦꯁꯇꯤꯛ ꯚꯥꯏꯑꯣꯂꯦꯟꯁꯇꯁꯨ ꯌꯨꯝꯗ ꯍꯧꯖꯤꯛ ꯀꯝꯃ꯭ꯌꯨꯅꯤꯇꯤꯒꯤ ꯅꯥꯏꯅ ꯋꯥꯁꯤ ꯉꯥꯡꯗꯕꯤꯗ ꯄꯨꯂꯞꯀꯤ ꯑꯣꯏꯅ ꯁ꯭ꯇꯦꯠꯀꯤ ꯑꯣꯏꯅ ꯌꯦꯡꯉꯀꯥꯟꯗ ꯑꯜꯀꯣꯍꯣꯂꯤꯛꯀꯤ ꯄ꯭ꯔꯣꯕ꯭ꯂꯦꯝꯁꯦ ꯌꯥꯝ ꯋꯥꯡꯕꯅ ꯃꯔꯝ ꯑꯣꯏꯔꯒ ꯍꯁꯕꯦꯟ ꯁ꯭ꯄꯥꯎꯁꯀꯤ, ꯅꯨꯄꯥ ꯅꯨꯄꯤꯒꯤ ꯃꯔꯛꯇ ꯗꯣꯃꯦꯁꯇꯤꯛ ꯚꯥꯏꯑꯣꯂꯦꯟꯁ ꯊꯣꯛꯄꯒꯤ ꯀꯦꯁꯁꯤ ꯌꯥꯝ ꯋꯥꯡꯕꯅꯦꯕ꯫ ꯁꯤꯒꯤꯁꯤꯡꯁꯦ ꯑꯩꯈꯣꯏꯅ ꯁꯨꯝ ꯂꯣꯏꯅꯃꯛꯁꯦ ꯁ꯭ꯇꯗꯤ ꯇꯧꯔꯀꯥꯟꯗ ꯑꯦꯋꯥꯔꯅꯦꯁꯁꯤ ꯃꯐꯝ ꯃꯐꯝꯗ ꯄꯤꯔꯒ ꯉꯁꯤ ꯇꯤꯜꯂꯤꯕ ꯃꯌꯥꯝꯁꯤꯡꯁꯤꯗ ꯉꯁꯤ ꯑꯩꯈꯣꯏꯅ ꯈꯔ ꯍꯥꯏꯔꯝꯃꯦ, ꯁꯨꯃꯥꯏꯅ ꯇꯧꯒꯗꯧꯕꯅꯤ, ꯅꯠꯇ꯭ꯔꯒ ꯀꯦꯁ ꯑꯃ ꯊꯣꯛꯑꯒꯗꯤ ꯑꯩꯈꯣꯏ FIR ꯇꯧꯒꯗꯕꯅꯤ, ꯃꯐꯝꯗꯨꯗ ꯃꯤꯁꯤꯡꯁꯤꯅ ꯑꯣꯝꯁꯜꯂꯒ ꯍꯥꯏꯗꯤ ꯁꯤ ꯇꯧꯔꯣꯏꯗꯕꯅꯤ, ꯇꯧꯒꯗꯧꯕꯅꯤ, ꯗꯨꯁ ꯑꯦꯟ ꯗꯣꯟꯁ ꯃꯌꯥꯝꯁꯤꯡꯗꯣ ꯍꯥꯏꯔꯝꯃꯒ ꯆꯠꯈ꯭ꯔꯒꯁꯨ ꯑꯃꯨꯛꯀ ꯉꯁꯤ ꯈꯛꯇꯪ ꯌꯥꯎꯔꯤꯉꯩ, ꯉꯁꯤ ꯉꯥꯏꯍꯥꯛ ꯈꯛꯇꯪꯒꯤ ꯑꯦꯇꯦꯟꯁꯟ ꯄꯤꯔꯒ ꯂꯩꯊꯣꯛꯈꯤꯕꯗ ꯀꯥꯎꯕꯗꯨꯗꯤ ꯑꯃꯨꯛꯀꯁꯨ ꯀꯥꯟꯅꯗꯕ꯫ ꯑꯗꯨꯅ ꯑꯩꯈꯣꯏꯅ ꯊꯕꯛ ꯑꯣꯏꯅ ꯄꯥꯡꯊꯣꯛꯄ ꯑꯃ ꯆꯪꯉꯦ꯫ ꯑꯦꯋꯥꯔꯅꯦꯁꯁꯤꯗꯤ ꯄꯥꯛ ꯁꯟꯅ ꯄꯤꯔꯒꯁꯨ ꯃꯆꯤ ꯃꯔꯨꯝ ꯊꯨꯡꯗꯕ ꯌꯥꯏ꯫ ꯑꯦꯋꯥꯔꯅꯦꯁꯁꯤ ꯈꯛꯇꯅ ꯃꯥꯏ ꯄꯥꯛꯑꯅꯤ ꯍꯥꯏꯕꯁꯨ ꯂꯩꯇꯦ꯫ But questioning to the future of Manipur ꯑꯅ ꯂꯥꯛꯄ ꯀꯥꯟꯗꯗꯤ ꯍꯧꯖꯤꯛ ꯍꯧꯖꯤꯛ ꯚꯤꯛꯇꯤꯝ ꯑꯣꯏꯔꯤꯕ ꯅꯨꯄꯤꯁꯤꯡꯁꯦ ꯇꯨꯡ ꯀꯣꯏꯅ ꯃꯈꯣꯏꯒꯤ ꯁ꯭ꯇꯦꯕꯜ ꯑꯣꯏꯕ ꯄꯨꯟꯁꯤ ꯚꯤꯛꯇꯤꯝ ꯑꯣꯏꯗꯅꯕ ꯃꯈꯣꯏꯁꯦ ꯀꯃꯥꯏꯅ, ꯀꯔꯤ ꯇꯧꯕ ꯌꯥꯏ ꯍꯥꯏꯕꯗꯨꯃ ꯈꯟꯅꯕ ꯑꯃ ꯆꯪꯉꯦ꯫ ꯑꯦꯟ ꯑꯗꯨꯒ ꯚꯤꯛꯇꯤꯝ ꯑꯣꯏꯗ꯭ꯔꯤꯕꯁꯤꯡꯁꯨ ꯑꯣꯏꯗꯅꯕ ꯀꯔꯤ ꯇꯧꯕ ꯌꯥꯏ ꯍꯥꯏꯕꯁꯤꯗ ꯑꯩꯈꯣꯏ ꯃꯦꯟꯇꯦꯜꯂꯤ ꯄ꯭ꯔꯤꯄꯦꯌꯔ ꯇꯧꯕ ꯑꯃ ꯆꯪꯉꯦꯕ꯫ ꯑꯩꯈꯣꯏꯒꯤ ꯋꯥꯈꯜꯂꯣꯟꯁꯦ ꯆꯦꯟꯖ ꯇꯧꯕ ꯑꯃ ꯆꯪꯉꯦ꯫ ꯍꯥꯏꯗꯤ ꯃꯤ ꯈꯨꯗꯤꯡꯃꯛꯁꯤ ꯀ꯭ꯔꯤꯃꯤꯅꯦꯜ ꯑꯣꯏꯅ ꯄꯣꯛꯄ ꯅꯠꯇꯦ꯫ ꯊꯧꯗꯣꯛꯅ, ꯊꯧꯐꯝꯅ, ꯃꯑꯣꯡꯅ, ꯁꯤꯆꯨꯋꯦꯁꯟꯗꯨꯅ ꯂꯣꯏꯅꯃꯛ ꯃꯈꯣꯏꯁꯦ ꯑꯣꯐꯦꯟꯁꯇꯨ ꯀꯃꯤꯠ ꯇꯧꯔꯨꯕꯅꯦ꯫ ꯑꯗꯨꯅ ꯑꯗꯨꯗꯒꯤ ꯊꯩꯗꯣꯛꯅꯕ ꯑꯩꯈꯣꯏ ꯀꯔꯤ ꯇꯧꯕ ꯇꯥꯏ ꯍꯥꯏꯕꯁꯤ ꯃꯁꯤꯒꯤ ꯔꯣꯜꯁꯤꯗ ꯂꯥꯛꯄ ꯀꯥꯟꯗ ꯄꯦꯔꯦꯟꯁꯁꯤꯡꯁꯤ ꯌꯥꯝ ꯃꯔꯨ ꯑꯣꯏꯕ, ꯃꯃꯥ ꯃꯄꯥ ꯑꯣꯏꯕ, ꯒꯥꯔꯖꯤꯌꯟ ꯁꯔꯥꯎꯟꯗꯤꯡꯁꯤꯡꯁꯤ ꯌꯥꯝ ꯃꯔꯨ ꯑꯣꯏꯕ꯫ ꯍꯧꯖꯤꯛ ꯍꯧꯖꯤꯛ ꯀ꯭ꯔꯥꯏꯝꯒꯤ ꯏꯁꯨꯁꯤꯗ ꯑꯃꯨꯛꯀ ꯂꯥꯛꯁꯜꯂꯛꯄ ꯀꯥꯟꯗ ꯑꯦꯡꯒꯜ ꯑꯃꯔꯣꯝꯗꯒꯤ ꯑꯃꯨꯛꯀ ꯌꯦꯡꯕ ꯃꯇꯝꯗ ꯗ꯭ꯔꯒ ꯁꯤꯖꯤꯟꯅꯕꯁꯤꯗꯒꯤꯗꯁꯨ ꯑꯃꯨꯛꯀ ꯀ꯭ꯔꯥꯏꯝꯁꯤ ꯑꯣꯐꯦꯟꯁ ꯇꯧꯕꯒꯤꯁꯨ ꯑꯃꯨꯛ ꯗꯣꯃꯦꯁꯇꯤꯛ ꯚꯥꯏꯑꯣꯂꯦꯟꯁꯀꯤ ꯑꯜꯀꯣꯍꯣꯜꯒ ꯄꯟꯈꯤꯕꯗꯣ ꯑꯗꯨꯁꯨ ꯗ꯭ꯔꯒ ꯁꯤꯖꯤꯟꯅꯕꯗꯒꯤꯅꯦꯕ꯫ ꯁꯤꯒꯨꯝꯕ ꯅꯥꯀꯟ ꯅꯥꯀꯟꯗꯒꯤ ꯑꯣꯏꯕ ꯏꯟꯐ꯭ꯂꯨꯌꯦꯟꯁ ꯃꯌꯥꯝ ꯂꯥꯛꯄ, ꯅꯥꯀꯟ ꯅꯥꯀꯟꯗꯒꯤ ꯑꯣꯏꯕ, ꯍꯥꯏꯗꯤ ꯁꯥꯏꯠꯀꯤ ꯑꯣꯏꯕ, ꯑꯩꯈꯣꯏꯅ ꯀ꯭ꯔꯥꯏꯝ, ꯃꯤ ꯑꯃꯠꯇꯅ, ꯃꯃꯥ ꯃꯄꯥ ꯑꯃꯠꯇꯅ ꯃꯆꯥꯗꯨꯗ ꯅꯠꯇ꯭ꯔꯒ ꯃꯤꯗꯨꯗ ꯅꯪ ꯑꯗꯨ ꯑꯣꯐꯦꯟꯁ ꯇꯧꯔꯨꯆꯣ, ꯅꯠꯇ꯭ꯔ ꯅꯪ ꯑꯗꯨ ꯔꯦꯞ, ꯅꯨꯄꯤꯗꯨ ꯔꯦꯞ ꯇꯧꯔꯨꯆꯣ ꯍꯥꯏꯕ ꯑꯃꯠꯇ ꯌꯥꯎꯔꯝꯃꯣꯏꯕ꯫ ꯑꯗꯨꯕꯨ ꯃꯃꯥ ꯃꯄꯥꯗ ꯑꯩꯈꯣꯏꯅ ꯇꯥꯏꯅꯕ ꯅꯠꯇꯦ, ꯃꯥꯒꯤ ꯒ꯭ꯔꯣꯠ ꯑꯞꯁꯤ ꯀꯃꯥꯏꯅ ꯇꯧꯔꯒ ꯃꯥꯁꯤ ꯒ꯭ꯔꯣꯠ ꯑꯞ, ꯃꯥꯒꯤ ꯋꯥꯈꯜꯂꯣꯟꯁꯤ ꯆꯨꯝꯅ ꯏꯟꯈꯤꯗꯒꯦ, ꯆꯨꯝꯅ ꯃꯥꯏ ꯋꯥꯈꯜꯂꯣꯟꯁꯤ ꯑꯆꯨꯝꯕ ꯂꯝꯕꯤꯗ ꯆꯠꯍꯟꯈꯤꯗꯒꯦ ꯍꯥꯏꯕꯁꯤꯗ ꯃꯃꯥ ꯃꯄꯥꯒꯤ ꯔꯣꯜꯁꯦ ꯌꯥꯝ ꯆꯥꯎꯋꯦꯕ ꯁꯤꯁꯦ꯫ ꯑꯗꯣ ꯍꯧꯖꯤꯛꯁꯤ ꯀ꯭ꯔꯥꯏꯝ ꯑꯃ ꯊꯣꯛꯑꯦ, ꯃꯆꯥꯗꯨ ꯀ꯭ꯔꯥꯏꯝꯗꯨ ꯑꯣꯐꯦꯟꯁ ꯇꯧꯔꯕ ꯃꯇꯨꯡꯗ ꯃꯄꯥꯗꯨꯁꯨ ꯃꯃꯥꯗꯨꯁꯨ ꯃꯥꯒꯤ ꯂꯩꯃꯤꯟꯅꯔꯤꯕ ꯀꯩꯔꯣꯏ ꯂꯩꯀꯥꯏ ꯏꯆꯤꯟ ꯏꯅꯥꯎꯁꯤꯡꯗꯨꯁꯨ ꯂꯣꯏꯅꯃꯛ ꯑꯗꯨꯝ ꯏꯀꯥꯏꯕ ꯅꯪꯕ ꯉꯥꯛꯇꯅꯦꯕ꯫ ꯃꯈꯣꯏꯅꯗꯤ ꯑꯣꯐꯦꯟꯁ ꯇꯧꯔꯨꯕ ꯅꯠꯇꯕ, ꯃꯤꯗꯨ ꯈꯛꯅ ꯇꯧꯔꯒ ꯂꯣꯏꯅꯃꯛ ꯑꯗꯨꯝ ꯅꯪꯉꯦꯕ꯫ ꯁꯤꯁꯦ ꯁꯤꯗ ꯁꯨꯝ ꯌꯦꯡꯕ ꯀꯥꯟꯗ ꯁꯣꯁꯥꯏꯇꯤꯒꯤ ꯑꯣꯏꯕ ꯏꯝꯄꯦꯛꯁꯦ ꯌꯥꯝ ꯆꯥꯎꯔꯦ ꯀ꯭ꯔꯥꯏꯝꯁꯤꯅ ꯃꯔꯝ ꯑꯣꯏꯔꯒ꯫ ꯑꯗꯨꯅ ꯏꯁꯥ ꯏꯁꯥꯁꯦ ꯍꯥꯟꯅ ꯋꯥꯈꯜ ꯇꯥꯕ ꯑꯃ ꯆꯪꯉꯦꯕ꯫ ꯁꯤꯒꯤ ꯐꯤꯕꯝꯁꯤ ꯌꯧꯔꯀꯥꯟꯗ ꯑꯩꯈꯣꯏꯅ ꯐ꯭ꯌꯨꯆꯔ ꯑꯣꯐ ꯃꯅꯤꯄꯨꯔꯁꯤ ꯀꯣꯏꯁꯟꯁꯦ ꯔꯥꯏꯖ ꯑꯞ ꯇꯧꯗ꯭ꯔꯤꯉꯩꯗ ꯑꯩꯈꯣꯏꯁꯦ ꯍꯥꯟꯅ ꯋꯥꯈꯜꯁꯦ ꯒ꯭ꯌꯥꯟ ꯇꯥꯕ, ꯍꯥꯏꯗꯤ ꯑꯩꯅ ꯁꯤ ꯇꯧꯔꯨꯔꯒꯗꯤ ꯁꯤ ꯇꯧꯔꯛꯀꯅꯤ, ꯂꯤꯒꯦꯜꯒꯤ ꯊꯣꯡꯗ ꯅꯠꯇ꯭ꯔꯒ ꯑꯦꯛꯁꯟ ꯂꯧꯔꯛꯄ ꯌꯥꯏ, ꯑꯩꯁꯤ ꯖꯦꯜꯗ ꯄꯨꯟꯁꯤ ꯆꯨꯞꯄ ꯂꯩꯈꯤꯕ ꯌꯥꯏ, ꯅꯠꯇ꯭ꯔꯒ ꯖꯦꯜꯗ ꯃꯇꯝ ꯈꯔ ꯂꯩꯔ ꯁꯤ ꯇꯧꯕ ꯌꯥꯏ ꯍꯥꯏꯕꯅꯆꯤꯡꯕ, ꯁꯤꯒꯤ ꯍꯥꯏꯗꯤ ꯕꯦꯜꯗ ꯑꯩꯈꯣꯏ ꯏꯔꯥꯏ ꯂꯥꯏꯅ ꯑꯗꯨ ꯅꯥꯟꯊꯣꯛꯀꯅꯤ ꯍꯥꯏꯕꯒꯤ ꯋꯥꯈꯜꯗꯨ ꯅꯠꯇꯕ, ꯁꯤ ꯇꯧꯔꯤꯁꯦ ꯐꯠꯇꯦ ꯍꯥꯏꯕꯁꯤꯃ ꯑꯩꯈꯣꯏ ꯋꯥꯈꯜꯁꯤꯗ ꯍꯥꯟꯅ ꯄꯣꯛꯄ ꯑꯃ ꯆꯪꯉꯦ꯫ ꯑꯗꯨꯒ ꯑꯗꯨꯗꯒꯤ ꯄ꯭ꯔꯤꯚꯦꯟꯠ ꯇꯧꯕ ꯉꯝꯅꯕ ꯍꯣꯠꯅꯕ ꯑꯃ ꯆꯪꯉꯦꯕ꯫ ꯁꯤꯒꯤ ꯃꯦꯟꯇꯦꯜꯂꯤ ꯑꯩꯈꯣꯏ ꯄ꯭ꯔꯤꯄꯦꯌꯔ ꯇꯧꯔꯒ ꯃꯦꯟꯇꯦꯜꯂꯤ ꯑꯩꯈꯣꯏꯁꯦ ꯒ꯭ꯔꯣꯠ ꯑꯞ ꯇꯧꯗ꯭ꯔꯤ ꯐꯥꯎꯗꯤ ꯑꯩꯈꯣꯏꯅ ꯐꯅ ꯌꯥꯝꯅ ꯑꯦꯋꯥꯔꯅꯦꯁ ꯄꯤꯔꯒ ꯑꯩꯈꯣꯏꯁꯦ ꯉꯥꯏꯍꯥꯛ ꯐꯝꯃꯤꯟꯅꯔꯒ ꯋꯥꯔꯤ ꯁꯥꯔꯒ ꯑꯗꯒꯤ ꯒ꯭ꯌꯥꯟ ꯇꯥꯃꯤꯟꯅꯔꯒ ꯑꯦꯛꯇꯨꯒꯤ ꯃꯇꯨꯡ ꯏꯟꯅ ꯁꯤ ꯇꯧꯒꯗꯧꯕꯅꯤ, ꯑꯗꯣ ꯍꯧꯖꯤꯛ ꯖꯦꯟꯗꯔ ꯕꯦꯁ ꯚꯥꯏꯂꯦꯟꯁꯁꯤꯗꯒꯤ ꯏꯟꯏꯀ꯭ꯋꯦꯂꯤꯇꯤ ꯂꯩꯔꯦ, ꯀ꯭ꯔꯥꯏꯝ ꯑꯦꯒꯦꯟꯁ ꯋꯤꯃꯦꯟꯗ ꯑꯗꯨ ꯌꯥꯝꯅ ꯊꯣꯛꯑꯦ, ꯀ꯭ꯔꯥꯏꯝ ꯑꯦꯒꯦꯟꯁ ꯋꯤꯃꯦꯟꯁꯤ ꯃꯅꯤꯄꯨꯔꯗ ꯌꯥꯝ ꯍꯦꯟꯒꯠꯂꯛꯑꯦ ꯈꯣꯠꯂꯦꯅ ꯁꯤꯈꯛ ꯍꯥꯏꯔꯝꯃꯒ ꯃꯌꯥꯝꯗ ꯃꯦꯟꯇꯦꯜꯂꯤ ꯄ꯭ꯔꯤꯄꯦꯌꯔ ꯇꯧꯕ ꯀꯧꯗꯦꯕ ꯁꯤꯁꯦ꯫ ꯃꯦꯟꯇꯦꯜꯂꯤ ꯄ꯭ꯔꯤꯄꯦꯌꯔꯁꯦ ꯀꯃꯥꯏꯅ ꯇꯧꯒꯅꯤ ꯍꯥꯏꯕꯗꯨ ꯑꯗꯣꯝꯗꯒꯤ ꯑꯩꯈꯣꯏꯅ ꯑꯗꯨꯒꯤ ꯋꯥꯈꯟꯅꯕ ꯑꯃꯁꯨ ꯆꯪꯉꯦꯕ, ꯐ꯭ꯌꯨꯆꯔ ꯑꯣꯐ ꯃꯅꯤꯄꯨꯔꯁꯦ ꯍꯪꯉꯛꯄ ꯃꯇꯝꯗ꯫ ꯍꯧꯖꯤꯛ ꯐꯅꯗꯤ ꯍꯣꯠꯅꯔꯤ, ꯍꯥꯏꯗꯤ ꯁ꯭ꯇꯦꯠ ꯒꯚꯔꯟꯃꯦꯟꯠꯅꯁꯨ ꯐꯅ ꯌꯥꯝꯅꯗꯤ ꯍꯣꯠꯅꯔꯤ, ꯑꯇꯣꯞꯄ ꯁ꯭ꯇꯦꯛ ꯍꯣꯜꯗꯔꯁ ꯂꯩꯔꯤꯕ ꯃꯌꯥꯝ, NGO ꯃꯌꯥꯝ, ꯅꯨꯄꯤꯒꯤꯗ ꯊꯕꯛ ꯇꯧꯔꯤꯕ ꯃꯌꯥꯝꯁꯤꯡꯁꯤꯅ ꯐꯅ ꯀꯟꯅꯗꯤ ꯍꯣꯠꯅꯔꯤ, ꯑꯦꯋꯥꯔꯅꯦꯁ ꯄꯤꯗꯅ, ꯀꯟꯁꯜꯇꯦꯁꯟ ꯄ꯭ꯔꯣꯒ꯭ꯔꯥꯝ ꯄꯥꯡꯊꯣꯛꯇꯅ, ꯑꯗꯒꯤ ꯁꯤꯒꯨꯝꯕ ꯃꯌꯥꯝ ꯄꯥꯡꯊꯣꯛꯑꯒ ꯍꯣꯠꯅꯔꯒꯁꯨ ꯉꯥꯏꯍꯥꯛ ꯉꯥꯏꯍꯥꯛ ꯇꯤꯜꯂꯤꯕ ꯉꯥꯏꯍꯥꯛꯀꯤ ꯒꯦꯗꯔꯤꯡꯗꯨ ꯈꯛꯇꯪꯅ ꯇꯥꯔꯒ ꯆꯠꯈꯤꯕ ꯑꯣꯏꯅ ꯊꯣꯛꯑꯦꯕ ꯍꯧꯖꯤꯛꯁꯦ꯫ ꯍꯥꯏꯗꯤ ꯑꯩꯈꯣꯏꯅ ꯄꯥꯎ, ꯑꯩꯈꯣꯏ ꯖꯔꯅꯦꯂꯤꯁ ꯑꯃ ꯑꯣꯏꯅ ꯄꯥꯎ ꯀꯚꯔꯦꯖ ꯇꯧꯔꯅꯤ, ꯅꯣꯡꯉꯥꯜꯂ ꯄꯥꯎ ꯍꯥꯞꯄꯅꯤ, ꯑꯗꯨꯒ ꯑꯗꯨꯝ ꯂꯣꯏꯈꯤꯕ꯫ ꯃꯊꯪ ꯀꯩ ꯇꯧꯔꯤꯒꯦ ꯁꯤ ꯀꯔꯤꯝ ꯈꯪꯗꯕ꯫ ꯑꯗꯨꯒꯤ ꯄꯣꯠꯁꯦ, ꯁꯤꯁꯦ ꯑꯩꯈꯣꯏꯗ ꯏꯁꯥꯗ ꯊꯣꯛꯄꯗꯧꯅ ꯂꯧꯔꯒ, ꯁꯦꯟꯁꯤꯇꯤꯞ ꯑꯣꯏꯅ ꯂꯧꯔꯒ, ꯑꯦ, ꯁꯤ ꯀꯃꯥꯏꯅ ꯊꯣꯛꯈꯤꯕꯅꯣ, ꯀꯔꯤꯗꯒꯤ ꯊꯣꯛꯂꯛꯀꯦ, ꯃꯥꯁꯦ ꯊꯣꯛꯂꯛꯑꯒꯗꯤ ꯀꯃꯥꯏꯅ ꯇꯧꯕ ꯇꯥꯏ ꯍꯥꯏꯕꯁꯤꯃꯁꯨ ꯈꯪꯅꯕ ꯑꯃ, ꯈꯟꯅꯕ ꯑꯃ ꯆꯪꯉꯦꯕ꯫ ꯑꯣꯡꯂꯤ ꯑꯩꯈꯣꯏꯅ ꯖꯁꯇꯤꯁ ꯗꯤꯂꯦ, ꯖꯁꯇꯤꯁ ꯗꯤꯅꯥꯏ ꯀꯥꯏꯅ ꯇꯧꯔꯒ ꯑꯩꯈꯣꯏꯒꯤ ꯀꯣꯔꯠ ꯈꯛꯇꯪꯒꯤ ꯊꯣꯡ ꯌꯩꯕ, ꯄꯨꯂꯤꯁꯇ, IOꯗ ꯈꯛꯇꯪ ꯇꯥꯏꯅꯕ, ꯏꯟꯚꯦꯁꯇꯤꯒꯦꯁꯟ ꯇꯧꯕꯤꯗ꯭ꯔꯦ, ꯀꯦꯁ ꯂꯧꯈꯠꯄꯤꯗ꯭ꯔꯦ ꯍꯥꯏꯕꯗꯨ ꯈꯛꯅ ꯌꯥꯔꯣꯏ꯫ ꯐ꯭ꯌꯨꯆꯔ ꯑꯣꯐ ꯃꯅꯤꯄꯨꯔꯁꯦ ꯍꯪꯉꯛꯄ ꯀꯥꯟꯗꯗꯤ ꯑꯩꯈꯣꯏꯅ ꯄꯅꯤꯁꯃꯦꯟ ꯄꯤꯕꯒꯤ ꯀꯣꯏꯁꯟ ꯑꯃꯁꯨ ꯌꯥꯝ ꯍꯪꯕꯅꯦ꯫ ꯍꯧꯖꯤꯛꯁꯦ ꯀꯣꯏꯁꯟ, ꯄꯅꯤꯁꯃꯦꯟ ꯄꯤꯕꯒꯤ ꯄꯣꯠꯁꯦ ꯅꯦꯝꯕꯗꯒꯤ ꯀ꯭ꯔꯥꯏꯝꯒꯤ ꯑꯣꯐꯦꯟꯁ ꯇꯧꯕꯁꯦ ꯌꯥꯝ ꯍꯦꯜꯂꯦ ꯍꯥꯏꯕ ꯑꯃꯁꯨ ꯍꯥꯏꯕ꯫ ꯕꯠ ꯑꯗꯨꯒꯤꯗꯨꯅ ꯇꯣꯉꯥꯟꯕ ꯑꯃꯔꯣꯝꯗ ꯂꯥꯛꯑꯦꯕ, ꯑꯃꯨꯛꯀ ꯍꯧꯖꯤꯛꯀꯤ ꯄꯅꯤꯁꯃꯦꯟ ꯂꯣꯝꯒꯤ ꯁꯥꯏꯠꯂꯣꯝꯗ ꯂꯥꯛꯑꯒꯗꯤ꯫ ꯑꯩꯈꯣꯏꯁꯦ ꯒ꯭ꯔꯥꯁꯔꯨꯠ ꯂꯦꯚꯦꯜꯗ ꯌꯦꯡꯉꯀꯥꯟꯗ ꯑꯩꯈꯣꯏ ꯂꯣꯏꯅꯃꯛ ꯏꯅꯥꯛ ꯀꯩꯔꯥꯛ ꯈꯨꯟꯕ ꯅꯠꯇꯦ, ꯂꯣꯏꯅꯃꯛ ꯂꯥꯏꯔꯕꯁꯨ ꯅꯠꯇꯦ, ꯃꯤꯗꯜ ꯀ꯭ꯂꯥꯁꯁꯨ ꯌꯥꯎꯔꯤ꯫ ꯑꯩꯈꯣꯏ ꯍꯥꯏꯗꯤ ꯂꯦꯚꯦꯜ ꯑꯣꯐ ꯀ꯭ꯂꯥꯁ, ꯑꯩꯈꯣꯏꯒꯤ ꯏꯅꯥꯛ ꯈꯨꯟꯕ ꯂꯥꯏꯔꯕ ꯄꯨꯟꯅ ꯍꯤꯡꯃꯤꯟꯅꯕ ꯁ꯭ꯇꯦꯠ ꯑꯃꯅꯤꯅ, ꯄꯨꯟꯅ ꯂꯩꯔꯤꯕꯁꯤꯡꯁꯤꯗ ꯏꯖꯨꯀꯦꯇꯦꯠꯁꯨ ꯌꯥꯎꯔꯤ, ꯑꯟꯏꯖꯨꯀꯦꯇꯦꯠꯁꯨ ꯌꯥꯎꯔꯤ, ꯏꯂꯤꯇ꯭ꯔꯦꯠꯁꯨ ꯌꯥꯎꯔꯤ, ꯏꯖꯨꯀꯦꯇꯦꯠ ꯏꯂꯤꯇ꯭ꯔꯦꯠꯁꯨ ꯌꯥꯎꯔꯤꯑꯕ꯫ ꯁꯤꯁꯤꯡꯁꯤꯒꯤ ꯃꯔꯛꯁꯤꯗ ꯑꯩꯈꯣꯏꯅ ꯀꯃꯥꯏꯅ ꯇꯧꯔꯒ ꯁ꯭ꯇꯦꯞ, ꯍꯥꯏꯗꯤ ꯕꯦꯂꯦꯟꯁ ꯑꯣꯏꯅ ꯑꯩꯈꯣꯏꯁꯤꯡꯁꯦ ꯑꯃꯠꯇ ꯑꯣꯏꯅ ꯃꯦꯟꯇꯦꯜꯂꯤ ꯄ꯭ꯔꯤꯄꯦꯌꯔ ꯇꯧꯔꯒ ꯇꯨꯡꯒꯤ ꯌꯨꯝꯕꯤꯔꯣꯟ, ꯇꯨꯡꯗ ꯂꯥꯛꯀꯗꯧꯕ ꯐ꯭ꯌꯨꯆꯔ ꯖꯦꯅꯦꯔꯦꯁꯟꯁꯦ ꯀꯃꯥꯏꯅ ꯁꯦꯝꯒꯠꯂꯝꯒꯗꯒꯦ ꯍꯥꯏꯕ ꯋꯥꯈꯜꯂꯣꯟꯗꯨꯅꯦ ꯑꯩꯈꯣꯏꯅ ꯍꯧꯖꯤꯛ ꯊꯥꯗꯗꯧꯔꯤꯁꯦ꯫ ꯍꯥꯏꯗꯤ ꯈꯟꯗꯪ ꯈꯜꯂꯒ ꯉꯁꯤ ꯑꯦꯋꯥꯔꯅꯦꯁ ꯄꯥꯡꯊꯣꯛꯑꯒ ꯖꯦꯟꯗꯔ ꯕꯦꯁ ꯚꯥꯏꯂꯦꯟꯁꯀꯤ, ꯀ꯭ꯔꯥꯏꯝ ꯑꯦꯒꯦꯟꯁ ꯋꯤꯃꯦꯟ ꯚꯥꯏꯂꯦꯟꯁ, ꯑꯁꯤꯒꯤꯁꯤꯡ ꯁꯤ ꯈꯛꯇꯪꯅ ꯑꯩꯈꯣꯏꯅ ꯉꯥꯏꯍꯥꯛꯀꯤ ꯐꯝꯃꯤꯟꯅꯔꯒ ꯋꯥꯔꯤ ꯁꯥꯔꯝꯕꯁꯤꯅ ꯑꯣꯏꯊꯣꯛꯇꯕ꯫ ꯇꯦꯛ ꯄꯥꯔꯠ ꯇꯧꯕ ꯑꯃ ꯆꯪꯕ ꯑꯩꯈꯣꯏꯅ ꯊꯕꯛꯁꯤꯗ꯫ ꯑꯗꯨ ꯑꯩ ꯑꯦꯖ ꯑꯦ ꯖꯔꯅꯦꯂꯤꯁ ꯑꯃ ꯑꯣꯏꯅ ꯔꯥꯎꯟ ꯂꯣꯏꯅꯃꯛꯁꯦ, ꯏꯁꯨꯁꯤꯡꯁꯦ ꯅꯨꯄꯤ ꯈꯛꯇꯪꯒꯤ ꯅꯠꯇꯅ ꯅꯨꯄꯥꯒꯤꯔꯣꯝꯗꯁꯨ, ꯖꯦꯜꯒꯤꯗꯁꯨ, ꯑꯃꯗꯁꯨ ꯂꯣꯏꯅꯃꯛꯁꯤꯒꯤ ꯏꯁꯨꯁꯤ ꯌꯦꯡꯉꯛꯄ ꯀꯥꯟꯗ ꯍꯧꯖꯤꯛ ꯏꯃꯥ ꯃꯥꯔꯀꯦꯠꯀꯤ, ꯀꯩꯊꯦꯜꯒꯤ ꯍꯥꯏꯔꯣ, ꯁꯤꯗ ꯚꯤꯛꯇꯤꯝ ꯑꯣꯏꯔꯤꯁꯤꯁꯨ ꯅꯨꯄꯤꯅꯦꯕ꯫ ꯑꯇꯣꯞꯄꯔꯣꯝꯗ ꯌꯦꯡꯉꯨꯔꯁꯨ ꯅꯨꯄꯤ ꯉꯥꯛꯇ ꯑꯣꯏꯍꯧꯋꯦꯕ ꯚꯤꯛꯇꯤꯝꯁꯦ꯫ ꯁꯤꯗꯅꯦꯕ ꯌꯥꯝ ꯂꯨꯔꯛꯏꯁꯦ꯫ ꯑꯗꯨ ꯅꯨꯄꯤꯁꯦ ꯊꯧꯅꯥ ꯂꯩꯌꯦꯗꯤ ꯌꯥꯝ ꯍꯥꯏꯕꯅꯦ, ꯑꯗꯣ ꯊꯧꯅꯥ ꯂꯩꯔꯤꯁꯦ ꯅꯨꯄꯤꯁꯤꯡꯁꯦ ꯑꯃꯇꯪ ꯑꯣꯏꯅ ꯄꯨꯟꯁꯤꯜꯂꯒ ꯑꯩꯈꯣꯏꯁꯦ ꯀꯃꯥꯏꯅ ꯇꯧꯔꯒ ꯅꯨꯄꯥꯁꯤꯡꯁꯤꯒꯤ ꯑꯣꯐꯦꯟꯁ ꯑꯗꯒꯤ ꯁꯤꯁꯤꯡꯁꯤꯗꯒꯤ ꯉꯥꯛꯊꯣꯛꯄ ꯉꯝꯒꯅꯤ, ꯑꯩꯈꯣꯏꯁꯤ ꯀꯔꯤ ꯇꯦꯛ ꯄꯥꯔꯠ ꯇꯧꯕ ꯇꯥꯏ ꯍꯥꯏꯕꯗꯣꯝꯗ ꯈꯟꯅꯕ ꯑꯃ ꯆꯪꯉꯦ ꯍꯧꯖꯤꯛꯁꯦ꯫ ꯀꯔꯤ ꯀꯔꯤ ꯊꯕꯛ ꯄꯥꯏꯈꯠꯂꯀꯥꯟꯗ ꯑꯩꯈꯣꯏꯁꯦ ꯑꯃꯠꯇ ꯑꯣꯏꯅ ꯊꯦꯡꯅꯒꯅꯤ ꯍꯥꯏꯕꯗꯨꯒꯤ ꯃꯦꯇꯔꯤꯌꯦꯜꯁ, ꯏꯀ꯭ꯋꯤꯞꯃꯦꯟꯁ ꯍꯥꯏꯒꯗ꯭ꯔꯥ, ꯑꯗꯨꯒꯤ ꯏꯝꯄ꯭ꯂꯤꯃꯦꯟꯇꯦꯁꯟ ꯄꯥꯔꯠꯇꯨꯃ ꯆꯪꯉꯦꯕ, ꯐ꯭ꯌꯨꯆꯔ ꯑꯣꯐ ꯃꯅꯤꯄꯨꯔꯁꯦ ꯍꯪꯉꯛꯄ ꯀꯥꯟꯗ꯫ ꯑꯩꯈꯣꯏꯗꯤ ꯀꯤꯕ ꯑꯃꯁꯨ ꯌꯥꯎꯔꯦ ꯃꯔꯛ ꯃꯔꯛꯇ꯫ ꯍꯥꯏꯗꯤ ꯅꯣꯡꯃ ꯀꯥꯡꯗꯦ ꯑꯗꯨꯗ ꯅꯨꯄꯤ ꯑꯃ ꯇꯥꯔꯝꯃꯦ, ꯑꯗꯨꯗ ꯑꯃ ꯇꯥꯔꯝꯃꯦ, ꯑꯗꯒꯤ ꯑꯩꯉꯣꯟꯗ ꯑꯗꯨ ꯇꯧꯕꯤꯔꯝꯃꯦ, ꯑꯗ ꯑꯩ ꯂꯩꯐꯝ ꯂꯩꯇ꯭ꯔꯦ꯫ ꯁꯤꯁꯤꯡꯁꯦ ꯇꯥꯕꯗ ꯂꯩꯐꯝ, ꯑꯩꯈꯣꯏꯅꯁꯨ ꯑꯦꯖ ꯖꯔꯅꯦꯂꯤꯁ ꯑꯃ ꯑꯣꯏꯅ ꯑꯩꯈꯣꯏꯅ ꯑꯗꯨꯒꯤꯗꯨꯗ ꯊꯕꯛ ꯑꯣꯏꯅ ꯅꯪ ꯁꯤꯗ ꯂꯩꯔꯣ, ꯂꯩꯐꯝ ꯂꯩꯇ꯭ꯔꯒꯗꯤ ꯀꯥꯏꯅ ꯇꯧꯔꯨꯕꯁꯨ, ꯂꯤꯒꯦꯜ ꯂꯣꯗꯤ ꯑꯩꯈꯣꯏ ꯈꯨꯠꯇ ꯄꯥꯏꯔꯨꯕꯁꯨ ꯌꯥꯕꯁꯨ ꯅꯠꯇꯕ꯫ ꯁꯤꯒꯨꯝꯕ ꯃꯌꯥꯝꯁꯤꯡꯁꯦ ꯄꯨꯂꯞꯅ ꯊꯦꯡꯅꯃꯤꯟꯅꯁꯤ ꯍꯥꯏꯕ ꯇꯥꯔꯒꯗꯤ ꯐꯦꯃꯤꯂꯤꯗꯒꯤ, ꯄꯦꯔꯦꯟꯁꯁꯤꯡꯁꯤꯗꯒꯤ ꯑꯣꯏꯅ ꯒ꯭ꯌꯥꯟ ꯇꯥꯕꯤꯌꯣꯕ꯫ ꯏꯆꯥꯁꯤꯅ ꯊꯣꯛꯈꯤꯕ ꯃꯇꯝꯗ ꯏꯆꯥ ꯅꯨꯄꯥ ꯑꯣꯏꯒꯦꯔꯥ ꯅꯨꯄꯤ ꯑꯣꯏꯒꯦꯔꯥ ꯑꯃꯠꯇ ꯑꯣꯏꯅ ꯈꯟꯕꯤꯌꯣꯕ꯫ ꯖꯦꯟꯗꯔꯒꯤ ꯏꯟꯏꯀ꯭ꯋꯦꯂꯤꯇꯤꯁꯦ ꯂꯥꯛꯇꯅꯕ ꯑꯩ ꯏꯁꯥꯃꯛꯀꯤ ꯌꯨꯝꯗꯁꯨ ꯑꯗꯨꯝ ꯊꯣꯛꯄ ꯉꯥꯛꯇꯅꯦ ꯁꯤꯁꯦ꯫ ꯅꯪꯗꯤ ꯅꯨꯄꯤꯅꯤ, ꯊꯦꯡꯃꯜꯂꯦ, ꯄꯨꯡ 10 ꯇꯥꯔꯦ, ꯍꯧꯖꯤꯛꯐꯥꯎ ꯍꯜꯂꯛꯇ꯭ꯔꯤ ꯀꯩꯒꯤꯅꯣ? ꯑꯦꯖ ꯖꯔꯅꯦꯂꯤꯁꯅꯤ, ꯑꯗꯨ ꯑꯣꯏꯕ ꯇꯥꯔꯒꯁꯨ ꯉꯜꯂꯤꯉꯩꯗ ꯌꯥꯝ ꯇꯧꯔꯝꯃꯦꯕ꯫ ꯍꯧꯖꯤꯛꯄꯨꯗꯤ ꯇꯧꯗ꯭ꯔꯦ, ꯑꯗꯨꯝ ꯊꯕꯛꯇꯣ ꯃꯤꯅ ꯈꯪꯉꯛꯑꯕꯅꯤꯅ ꯑꯩꯒꯤ ꯄꯦꯔꯦꯟꯁꯁꯤꯡꯅꯁꯨ ꯑꯩꯉꯣꯟꯗ ꯕꯤꯂꯤꯞꯇꯨ ꯂꯩ꯫ ꯑꯗꯨ ꯇꯥꯔꯒꯁꯨ ꯁꯔꯥꯎꯟꯗꯤꯡꯒꯤ ꯃꯌꯥꯝꯁꯤꯡꯗꯨꯅ "ꯅꯆꯥꯅꯨꯄꯤꯗꯨ ꯌꯥꯝ ꯊꯦꯡꯅ ꯍꯜꯂꯛꯏꯅ, ꯅꯨꯄꯤ ꯑꯣꯏꯔꯒ ꯑꯗꯨꯃꯥꯏꯅ ꯊꯦꯡꯅ ꯍꯜꯂꯛꯄꯗꯨ ꯅꯨꯡꯉꯥꯏꯇꯦꯅ" ꯍꯥꯏꯕ ꯄꯣꯠ ꯃꯌꯥꯝ ꯑꯃ ꯊꯣꯛꯈꯤꯕ꯫ ꯍꯧꯖꯤꯛꯇꯤ ꯑꯗꯨꯒꯤ ꯀꯣꯏꯁꯟꯗꯨ ꯂꯩꯇ꯭ꯔꯦꯕ꯫ ꯁꯨꯃꯥꯏꯅ ꯃꯦꯟꯇꯦꯜ, ꯃꯈꯣꯏꯒꯤ ꯀꯣꯛꯁꯤꯗ, ꯍꯥꯏꯗꯤ ꯅꯨꯄꯤꯁꯤꯅ ꯆꯠꯂꯤꯕ ꯊꯕꯛꯁꯦ ꯃꯥꯒꯤ ꯊꯕꯛꯇꯨꯅꯤ ꯆꯠꯂꯤꯁꯦ, ꯃꯥ ꯀ꯭ꯔꯥꯏꯝ ꯇꯧꯕ ꯅꯠꯇ꯭ꯔꯒ ꯃꯥ ꯑꯗꯨ ꯑꯇꯣꯞꯄ ꯑꯔꯥꯟꯕ ꯊꯕꯛ ꯇꯧꯕ ꯆꯠꯄ ꯅꯠꯇꯦ ꯍꯥꯏꯕꯗꯨꯃ ꯃꯈꯣꯏꯗ ꯈꯪꯍꯟꯕ ꯑꯃ ꯆꯪꯉꯦꯕ꯫ ꯍꯧꯖꯤꯛꯇꯤ ꯑꯩ ꯑꯗꯨꯒꯤ ꯅꯣꯛ-ꯖꯣꯛ ꯃꯌꯥꯝꯁꯤꯡꯗꯣ ꯑꯩ ꯊꯦꯡꯅꯗ꯭ꯔꯦ꯫ ꯍꯥꯟꯅ ꯌꯥꯝ ꯊꯦꯡꯅꯔꯝꯃꯦ꯫ ꯑꯗꯣ ꯌꯨꯝꯗꯒꯤ ꯑꯩꯅ ꯍꯧꯖꯤꯛ ꯄꯦꯔꯦꯟꯁꯁꯤꯡꯗ ꯌꯥꯝ ꯀꯟꯅ ꯏꯟꯐ꯭ꯂꯨꯌꯦꯟꯁ, ꯁ꯭ꯇ꯭ꯔꯦꯁ ꯄꯤꯔꯛꯏꯕ, ꯄꯦꯔꯦꯟꯁꯁꯤꯡꯗ ꯌꯥꯝꯅ ꯄ꯭ꯔꯦꯁꯔ ꯄꯤꯔꯛꯏꯕ ꯃꯔꯝꯁꯤ ꯀꯩꯒꯤꯅꯣ ꯍꯥꯏꯀꯥꯟꯗ, ꯁꯨꯃꯥꯏꯅ ꯔꯥꯎꯟ ꯁꯨꯝ ꯌꯦꯡꯉꯨꯕ ꯃꯇꯝꯗ ꯏꯁꯨꯁꯤꯡꯁꯦ ꯌꯨꯝꯗꯒꯤ ꯂꯣꯏꯅꯃꯛ ꯊꯣꯛꯂꯛꯄ ꯑꯣꯏꯈꯤꯕ꯫ ꯏꯃꯣꯁꯅꯦꯜ ꯑꯦꯇꯦꯆꯃꯦꯟ ꯋꯥꯠꯂꯛꯄ, ꯑꯗꯒꯤ ꯃꯥꯅ ꯑꯄꯥꯝꯕꯒꯤ, ꯑꯉꯥꯡ ꯍꯥꯏꯕꯁꯤꯗꯤ ꯑꯦꯖ ꯕꯥꯏ ꯑꯦꯖ ꯏꯒꯔꯅꯦꯁꯀꯤ ꯁ꯭ꯇꯦꯖꯁꯨ ꯑꯗꯨꯝ ꯂꯩꯕꯅꯦ, ꯑꯗꯨꯁꯤꯡꯗꯨꯁꯨ ꯂꯣꯏꯅꯃꯛ ꯈꯪꯕ ꯑꯃ ꯆꯪꯉꯛꯄ꯫ ꯑꯗꯨꯅꯅꯦ ꯄꯦꯔꯦꯟꯁꯇ ꯑꯩꯅ ꯅꯝꯁꯤꯟꯖꯔꯛꯏꯁꯦ꯫ ꯄꯦꯔꯦꯟꯁꯁꯤꯡꯁꯤꯗꯒꯤ ꯂꯣꯏꯅꯃꯛ ꯑꯩꯈꯣꯏꯅ ꯆꯨꯝꯕꯁꯦ ꯉꯝꯃꯛꯀꯅꯦꯕ꯫ ꯑꯗꯨꯗ ꯑꯗꯨꯒꯤ ꯃꯇꯨꯡ ꯏꯟꯅ ꯁꯣꯁꯥꯏꯇꯤ ꯂꯥꯛꯀꯅꯤ, ꯑꯗꯨꯒꯤ ꯃꯇꯨꯡ ꯏꯟꯅ ꯂꯦꯚꯦꯜꯁꯤ ꯃꯊꯪ ꯃꯊꯪ ꯂꯥꯛꯀꯗꯧꯕꯅꯦꯕ꯫ ꯄꯦꯔꯦꯟꯁꯁꯤꯡꯁꯦ ꯍꯥꯟꯅ ꯒ꯭ꯌꯥꯟ ꯇꯥꯕꯤꯕ ꯑꯃ ꯆꯪꯉꯦꯕ ꯐ꯭ꯌꯨꯆꯔ ꯑꯣꯐ ꯃꯅꯤꯄꯨꯔ ꯆꯪꯉꯛꯄ ꯀꯥꯟꯗ꯫ ꯄꯦꯔꯦꯟꯁ, ꯑꯩꯅ ꯍꯥꯏꯔꯤꯁꯦ ꯄꯦꯔꯦꯟꯁꯅ ꯂꯥꯟꯅ ꯂꯝꯖꯤꯡꯉꯤ ꯍꯥꯏꯕꯗꯤ ꯅꯠꯇꯦ꯫ ꯄꯦꯔꯦꯟꯁꯅ ꯇꯥꯛꯄ ꯀꯥꯟꯗ ꯐꯣꯡꯅ ꯑꯗꯨꯝ ꯑꯉꯥꯡꯗꯨꯗ ꯅꯨꯄꯥ ꯅꯨꯄꯤꯒꯤ ꯈꯦꯠꯅꯕꯁꯤ ꯊꯝꯗꯅ, ꯅꯨꯄꯥꯁꯨ ꯅꯨꯄꯤꯁꯨ ꯆꯞ ꯃꯥꯟꯅꯩ, ꯃꯥꯒꯤ ꯔꯥꯏꯠ ꯆꯞ ꯃꯥꯟꯅꯩ, ꯅꯨꯄꯥꯒꯤꯁꯨ ꯅꯨꯄꯥꯅ ꯑꯗꯨ ꯇꯧꯒꯗꯧꯕꯅꯤ, ꯅꯨꯄꯤꯅ ꯑꯗꯨ ꯇꯧꯒꯗꯧꯕꯅꯤ ꯍꯥꯏꯕꯗꯨ ꯈꯥꯏꯗꯣꯛꯇꯕꯤꯗ ꯏꯀ꯭ꯋꯦꯜꯂꯤ ꯃꯈꯣꯏꯅꯤꯃꯛ ꯑꯗꯨꯝ ꯒ꯭ꯔꯣꯠ ꯑꯞꯇꯨ ꯇꯧꯃꯤꯟꯅꯍꯟꯕ꯫ ꯑꯗꯨꯒ ꯑꯣꯐꯦꯟꯁ, ꯑꯩꯈꯣꯏꯒꯤ ꯍꯧꯖꯤꯛ ꯍꯧꯖꯤꯛ ꯊꯣꯛꯏꯕ ꯀ꯭ꯔꯥꯏꯝ ꯃꯌꯥꯝꯁꯤꯡꯁꯦ ꯃꯈꯣꯏꯗ ꯈꯪꯍꯟꯕ ꯑꯃꯁꯨ ꯆꯪꯉꯦꯕ꯫ ꯑꯦꯖ ꯑꯦ ꯄꯦꯔꯦꯟꯁ ꯑꯃ ꯑꯣꯏꯅ ꯏꯀꯥꯏꯕ ꯅꯨꯡꯁꯤꯕ, ꯍꯥꯏꯗꯤ ꯑꯉꯥꯡ ꯏꯆꯥꯁꯤꯗ ꯆꯥꯎꯈꯠꯂꯛꯑꯦ, ꯑꯩꯅ ꯁꯤ ꯋꯥ ꯍꯥꯏꯗꯧꯔꯤꯁꯦ, ꯀꯔꯤꯝꯇ ꯑꯗꯨꯝꯕ ꯑꯝꯇ ꯊꯝꯕꯤꯒꯅꯣꯕ꯫ ꯁꯤꯒꯤ ꯑꯣꯐꯦꯟꯁꯁꯦ, ꯁꯤ ꯈꯕꯔ ꯑꯃ ꯂꯥꯛꯄ ꯀꯥꯟꯗ ꯈꯕꯔꯗꯨꯗꯒꯤ ꯁꯤꯒꯤ ꯉꯁꯤ ꯔꯦꯞ ꯊꯣꯛꯏꯁꯦ ꯁꯤꯒꯨꯝꯕꯗꯒꯤꯅꯤ, ꯁꯤ ꯇꯧꯔꯗꯤ ꯁꯤ ꯇꯧꯔꯛꯀꯅꯤ꯫ ꯑꯗꯨꯅ ꯔꯦꯞ ꯑꯃ ꯇꯧꯔꯝꯕ ꯃꯇꯝꯗ ꯔꯦꯞꯀꯤ ꯅ꯭ꯌꯨꯁꯇꯨ ꯄꯨꯊꯣꯛꯑꯒ, "ꯑꯦ, ꯁꯨꯝꯕ ꯑꯃ ꯊꯣꯛꯏꯁꯦ, ꯁꯤ ꯃꯃꯥ ꯃꯄꯥꯗꯨ ꯀꯌꯥꯝ ꯅꯨꯡꯉꯥꯏꯔꯝꯃꯔꯣꯏ, ꯁꯤ ꯇꯧꯔꯝꯃꯅꯤ" ꯍꯥꯏꯔꯒ ꯑꯉꯥꯡꯗꯨꯗ ꯈꯤꯇꯪ ꯃꯀꯣꯛꯇꯨꯗ ꯃꯦꯁꯦꯖ ꯈꯤꯇꯪ ꯈꯤꯇꯪ ꯄꯤꯔꯒ ꯆꯠꯍꯟꯈꯤꯕ꯫ ꯑꯗꯨ ꯑꯣꯏꯕ ꯇꯥꯔꯒꯗꯤ ꯅꯨꯄꯥꯁꯨ ꯅꯨꯄꯤꯁꯨ ꯃꯈꯣꯏꯒꯤ ꯑꯥꯏꯗꯤꯌꯥꯗꯨ ꯁꯣꯏꯗꯅ ꯂꯩꯒꯅꯦꯕ ꯍꯌꯦꯡ꯫ ꯁꯨꯃꯥꯏꯅ ꯄꯦꯔꯦꯟꯁꯁꯤꯡꯗ ꯑꯩꯅ ꯄꯦꯔꯦꯟꯁ ꯂꯥꯟꯅ ꯂꯝꯖꯤꯡꯉꯤ ꯃꯆꯥꯁꯤꯡꯕꯨ ꯍꯥꯏꯕꯗꯤ ꯅꯠꯇꯦ, ꯁꯨꯃꯥꯏꯅ ꯃꯦꯁꯦꯖꯁꯦ ꯄꯤꯔ ꯄꯤꯔꯒ ꯃꯈꯣꯏꯁꯤꯡꯁꯤ ꯏꯖꯨꯀꯦꯠ ꯇꯧꯔꯒ ꯇꯧꯔꯒ ꯆꯠꯍꯟꯕꯤꯌꯣꯕ꯫ ꯑꯗꯨ ꯅꯠꯇ꯭ꯔꯒꯗꯤ ꯐ꯭ꯌꯨꯆꯔ ꯑꯣꯐ ꯃꯅꯤꯄꯨꯔꯁꯦ ꯑꯩꯈꯣꯏꯅ ꯐꯅ ꯌꯥꯝꯅ ꯑꯦꯋꯥꯔꯅꯦꯁ ꯀꯟꯁꯜꯇꯦꯁꯟ ꯄꯥꯡꯊꯣꯛꯑꯒ ꯆꯨꯝꯍꯧꯅꯕ ꯍꯣꯠꯅꯁꯤ, ꯅꯠꯇ꯭ꯔ ꯄꯣꯂꯤꯁꯤ ꯑꯃ ꯏꯝꯄ꯭ꯂꯤꯃꯦꯟ, ꯄ꯭ꯂꯥꯟ ꯑꯃ ꯁꯦꯝꯃꯒ ꯑꯗꯨꯃꯥꯏꯅ ꯇꯧꯁꯤ ꯀꯥꯏꯅ ꯍꯣꯠꯅꯔꯒꯁꯨ ꯁꯨꯡꯑꯣꯏ ꯑꯣꯏꯊꯣꯛꯑꯣꯏꯕ꯫ ꯒ꯭ꯔꯥꯁꯔꯨꯠ ꯂꯦꯚꯦꯜꯗꯒꯤ ꯁꯦꯝꯃꯛꯄ ꯑꯃ ꯆꯪꯉꯦꯕ ꯁꯤꯒꯤꯁꯦ꯫ ꯑꯗꯣ ꯑꯩ ꯋꯥꯗꯤ ꯌꯥꯝ ꯉꯥꯡꯅꯤꯡꯕꯅꯦ, ꯃꯇꯥꯡꯁꯦ ꯂꯣꯏꯁꯤꯜꯂꯒꯦ꯫ ꯐꯅ ꯌꯥꯝ ꯁꯥꯡꯅ ꯉꯥꯡꯅꯉꯥꯏꯁꯨ ꯂꯩꯇꯕ, ꯑꯩꯅ ꯈꯤꯇꯪ ꯄꯣꯏꯟꯗ ꯑꯗꯨꯝ ꯍꯥꯏꯕꯗꯨꯅ ꯑꯗꯨꯝ ꯈꯤꯇꯪ ꯈꯟꯕꯤꯔꯝꯒꯅꯦꯅ ꯈꯜꯂꯦ꯫ ꯑꯗꯨꯒ ꯌꯥꯝ ꯁꯥꯡꯕ ꯀ꯭ꯔꯥꯏꯝꯒꯤ ꯃꯇꯥꯡ, ꯃꯅꯨꯡꯒꯤ ꯑꯣꯏꯕ ꯏꯃꯣꯁꯅꯦꯜ ꯑꯦꯇꯦꯆꯃꯦꯟꯒꯤ, ꯖꯦꯟꯗꯔ ꯏꯟꯏꯀ꯭ꯋꯦꯂꯤꯇꯤꯒꯤ ꯃꯇꯥꯡꯁꯤꯗꯤ ꯃꯦꯗꯥꯝ ꯁꯣꯕꯤꯇꯥ ꯑꯗꯒꯤ ꯑꯣꯖꯥ ꯙꯅꯕꯤꯔꯁꯨ ꯂꯦꯡꯁꯤꯟꯕꯤꯔꯝꯃꯦ꯫ ꯃꯈꯣꯏꯅ ꯑꯣꯏꯅ ꯃꯈꯣꯏꯗꯩ ꯑꯃꯨꯛ ꯇꯥꯔꯁꯤ꯫ Thank you. ꯃꯊꯪꯒꯤ ꯔꯤꯁꯣꯔꯁ ꯄꯔꯁꯟ ꯑꯁꯤ ꯑꯩꯈꯣꯏ ꯀꯧꯊꯣꯛꯆꯒꯦ꯫ ꯑꯩꯈꯣꯏ ꯑꯣꯖꯥ ꯙꯅꯕꯤꯔ ꯂꯥꯏꯁ꯭ꯔꯝ, social activist. Please give a round of applause to welcome Mrs. Dhanabir Laishram. ꯃꯩꯒꯣꯏꯅ ꯈꯣ ꯀꯔꯨꯝꯕꯝꯕꯣꯏ꯫ ꯆꯨꯝꯕ꯭ꯔꯥ? ꯃꯌꯥꯝ ꯈꯨꯔꯨꯝꯖꯔꯤꯀꯣ꯫ ꯑꯗꯨꯒ ꯗꯥꯏꯁꯇ ꯂꯦꯡꯁꯤꯟꯕꯤꯔꯤꯕ ꯑꯍꯟ ꯏꯕꯨꯡꯉꯣ, ꯑꯗꯒꯤꯗꯤ ꯃꯦꯝ, ꯑꯗꯒꯤ ꯇꯤꯟꯕꯤꯔꯤꯕ ꯄꯨꯝꯅꯃꯛ ꯏꯀꯥꯏ ꯈꯨꯝꯅꯖꯔꯤ꯫ ꯉꯁꯤꯒꯤ ꯇꯣꯄꯤꯛꯁꯤ ꯃꯔꯨꯑꯣꯏꯅ ꯖꯦꯟꯗꯔꯒꯤ, ꯖꯦꯟꯗꯔ ꯏꯀ꯭ꯋꯦꯂꯤꯇꯤ, ꯑꯗꯒꯤ ꯅꯨꯄꯤꯁꯤꯡꯗ ꯅꯨꯄꯥꯁꯤꯡꯅ ꯌꯨꯝ ꯌꯨꯝꯗ ꯄꯤꯕ ꯗꯣꯃꯦꯁꯇꯤꯛ ꯚꯥꯏꯑꯣꯂꯦꯟꯁ ꯀꯣ, ꯑꯗꯨꯒꯨꯝꯕꯒ ꯃꯌꯥꯝꯒ ꯃꯔꯤ ꯂꯩꯅꯕ ꯑꯣꯏꯕ꯫ ꯑꯗꯨꯅ ꯑꯩꯅ ꯑꯍꯥꯟꯕꯗ ꯊꯝꯖꯅꯤꯡꯕꯁꯤꯗꯤ ꯉꯁꯥꯏ ꯃꯥꯡꯗ ꯑꯩꯒꯤ ꯏꯆꯟꯅ ꯉꯥꯡꯈꯤꯕ ꯑꯗꯨꯃꯥꯏꯅ ꯑꯩꯈꯣꯏꯒꯤꯁꯤ ꯌꯨꯝꯗꯒꯤ ꯍꯧꯔꯛꯄ ꯑꯃ ꯆꯪꯉꯤꯗꯅ ꯊꯝꯐꯝ ꯊꯣꯛꯄꯗꯣ ꯑꯩ ꯍꯥꯟꯅ ꯊꯝꯖꯔꯛꯀꯦ꯫ ꯁꯤꯒꯤ ꯃꯃꯥꯡꯗ ꯃꯅꯤꯄꯨꯔꯁꯦ ꯁꯨꯝ ꯌꯦꯡꯕꯗ ꯕꯨꯙꯤ ꯃꯥꯡ, ꯅꯝꯕꯨꯜ ꯇꯨꯔꯦꯟꯁꯤ ꯈꯨꯠꯅ ꯏꯁꯤꯡꯁꯤ ꯁꯣꯛꯄ ꯉꯝꯗ꯭ꯔꯦ꯫ ꯄꯨꯡꯃꯥꯡ ꯍꯪꯒꯣꯏꯕ ꯑꯃ ꯌꯥꯎꯕꯅꯦ ꯏꯁꯤꯡ ꯁꯣꯛꯄ ꯅꯝꯕꯨꯜ ꯇꯨꯔꯦꯟꯒꯤ ꯏꯁꯤꯡꯁꯦ꯫ ꯏꯝꯐꯥꯜ ꯇꯨꯔꯦꯟ ꯌꯥꯗ꯭ꯔꯦ, ꯏꯔꯤꯜ ꯇꯨꯔꯦꯟ, ꯇꯨꯔꯦꯟ ꯑꯃꯐꯥꯎ ꯌꯥꯗ꯭ꯔꯦ, ꯂꯣꯏ ꯃꯣꯠꯂꯦ ꯍꯧꯖꯤꯛ꯫ ꯑꯗꯒꯤ ꯀꯩꯊꯦꯜꯁꯤ ꯃꯅꯝ ꯅꯝꯊꯤꯕ ꯉꯥꯛꯇ, ꯃꯅꯝ ꯅꯨꯡꯁꯤꯕ ꯀꯩꯊꯦꯜ ꯑꯃ ꯌꯥꯎꯗ꯭ꯔꯦ꯫ ꯅꯥꯂꯥꯉꯩ ꯑꯝꯇ ꯂꯩꯇ꯭ꯔꯦ꯫ ꯑꯗꯨꯅ ꯏꯁꯤꯡꯁꯤ ꯅꯣꯡ ꯈꯤꯇꯪ ꯆꯨꯕꯒ ꯑꯃꯨꯛꯇꯣꯏꯕ ꯇꯨꯔꯦꯟ ꯀꯥꯏꯒ ꯆꯞ ꯃꯥꯟꯅꯩ, ꯅꯥꯂꯥ ꯐꯨꯡꯒꯠꯂꯛꯄꯒꯤꯀꯣ꯫ ꯑꯗꯒꯤ ꯂꯣꯛꯇꯥꯛ ꯍꯥꯏꯁꯤ ꯊꯨꯝꯍꯤ ꯌꯥꯎꯗꯕ ꯄꯥꯠꯁꯤ ꯄꯪꯂꯩ ꯂꯩꯇꯦ, ꯌꯥꯝ ꯇꯥꯡꯉꯦꯕ꯫ ꯑꯩꯈꯣꯏ ꯂꯣꯛꯇꯥꯛꯁꯦ ꯐ꯭ꯔꯦꯁ ꯋꯥꯇꯔꯅꯦꯕ, ꯂꯣꯛꯇꯥꯛꯁꯨ ꯄꯨꯡꯂꯣꯏ ꯍꯧꯖꯤꯛꯁꯦ꯫ ꯑꯗꯩ ꯀꯩꯕꯨꯜ ꯂꯝꯖꯥꯎ ꯍꯥꯏꯅ ꯄ꯭ꯔꯤꯊꯤꯕꯤꯗ ꯑꯇꯥꯎꯕ ꯏꯊꯠ ꯀꯥꯏꯅ ꯍꯥꯏꯔꯤꯕ floating island in the world ꯍꯥꯏꯁꯦ ꯂꯨꯞꯇꯣꯔꯦ ꯍꯧꯖꯤꯛ, ꯁꯉꯥꯏ ꯆꯦꯟꯕ ꯌꯥꯗ꯭ꯔꯦ꯫ ꯑꯗꯒꯤꯗꯤ ꯆꯤꯡꯁꯤꯃ ꯎ ꯑꯝꯇ ꯍꯧꯗ꯭ꯔꯦ꯫ ꯉꯁꯤ ꯑꯌꯨꯛꯀꯤ ꯄꯥꯎꯗ ꯆꯤꯡ ꯀꯥꯏꯗꯅ ꯃꯣꯏ ꯃꯤ ꯅꯤꯄꯥꯟ ꯐꯨꯝꯕꯒꯤ ꯑꯁꯤꯕ ꯃꯁꯥ ꯅꯣꯅꯦꯔꯣꯝꯗ ꯂꯧꯊꯣꯛꯏꯒ ꯍꯥꯏꯁꯦ꯫ ꯆꯤꯡꯁꯤ ꯎ ꯑꯝꯇ ꯍꯧꯗ꯭ꯔꯦ꯫ ꯄꯣꯄꯤꯗꯤ ꯋꯥꯀꯥꯛ ꯌꯥꯝ ꯍꯧꯋꯦ, ꯄꯣꯄꯤ ꯐ꯭ꯂꯥꯋꯔꯁꯦꯀꯣ, ꯑꯗꯨꯒ ꯎꯗꯤ ꯑꯝꯇ ꯍꯧꯗ꯭ꯔꯦꯕ꯫ ꯍꯦꯛꯇ ꯌꯦꯡꯉꯨ ꯌꯦꯡꯉꯨꯕꯁꯦ ꯃꯅꯤꯄꯨꯔꯁꯤꯗ ꯑꯐꯕꯁꯦ ꯑꯝꯇ ꯎꯁꯜꯂꯛꯇ꯭ꯔꯕ꯫ ꯑꯗꯩ ꯅꯨꯄꯥ ꯃꯆꯥꯁꯤꯡꯁꯤꯅ ꯅꯨꯄꯤ ꯃꯆꯥꯁꯤꯡꯁꯦ ꯀꯔꯤ ꯈꯜꯂꯤꯕꯅꯣ ꯒ꯭ꯌꯥꯟ ꯑꯃ ꯇꯥꯗꯦ꯫ ꯑꯗꯩ ꯅꯨꯄꯥꯁꯤꯡꯁꯤꯅ ꯃꯔꯣꯟ ꯑꯃ ꯅꯨꯃꯤꯠ ꯍꯦꯛ ꯇꯥꯕꯒ ꯃꯅꯝ, ꯂꯣꯏ ꯃꯅꯝ ꯅꯝꯃꯤꯅꯤ ꯍꯧꯖꯤꯛꯀꯣ꯫ ꯑꯩꯈꯣꯏꯒꯤ ꯅꯥꯒꯥ ꯑꯣꯏꯔꯁꯨ ꯈ꯭ꯔꯤꯁꯇꯥꯟ ꯆꯠꯈꯤꯕꯁꯦ ꯈꯔ ꯊꯛꯇꯦ꯫ ꯃꯩꯇꯩꯒ ꯀꯕꯨꯏꯒꯁꯤꯅꯤ ꯀꯟꯅ ꯊꯛꯏꯁꯦ꯫ ꯑꯩꯈꯣꯏ ꯈ꯭ꯔꯤꯁꯇꯥꯟ ꯆꯠꯄꯕꯨꯗꯤ ꯃꯩꯇꯩꯁꯨ ꯈꯔ ꯌꯥꯎꯔꯦ, ꯀꯕꯨꯏꯗꯁꯨ ꯈꯔꯗꯤ ꯌꯥꯎꯔꯦ꯫ ꯑꯗꯨꯕꯨ ꯍꯥꯏꯄꯧ ꯔꯥꯒꯣꯡꯒꯤ ꯃꯥꯒꯤ ꯐꯖꯕꯁꯤꯁꯨ ꯑꯩꯈꯣꯏꯗꯤ ꯃꯥꯡꯍꯟꯅꯤꯡꯗꯦ꯫ ꯃꯔꯝꯗꯤ ꯑꯇꯤꯡꯀꯥꯎ ꯍꯥꯏꯄꯧ ꯔꯥꯒꯣꯡ ꯍꯥꯏꯁꯦ ꯐꯖꯔꯦꯕ꯫ ꯑꯇꯤꯡꯀꯥꯎ ꯍꯥꯏꯁꯦ ꯃꯁꯛ ꯎꯗꯕ, ꯑꯩꯈꯣꯏꯅ ꯁꯅꯥꯃꯍꯤ ꯈꯨꯔꯨꯝꯀꯥꯟꯗ ꯑꯩꯈꯣꯏꯒꯤ ꯀꯔꯤ ꯍꯥꯏꯅꯤ, ꯃꯁꯛ ꯎꯗꯕ ꯑꯩꯈꯣꯏꯁꯨ ꯑꯗꯨꯝ ꯍꯥꯏ꯫ ꯑꯗꯨꯒ ꯍꯥꯏꯄꯧ ꯍꯥꯏꯁꯤ ꯏꯕꯨꯙꯧꯅꯤꯗꯅ, ꯔꯥꯒꯣꯡ ꯍꯥꯏꯁꯤ ꯂꯥꯏꯅꯤꯡꯊꯧ ꯍꯥꯏꯕꯅꯦꯕ꯫ ꯑꯩꯈꯣꯏ ꯁꯅꯥꯃꯍꯤꯒ ꯆꯞ ꯃꯥꯟꯅꯕ ꯍꯥꯏꯇꯥꯔꯦ꯫ ꯑꯗ ꯁꯣꯝꯗ ꯃꯥꯒꯤ ꯃꯥꯟꯅ ꯃꯥꯟꯅꯕ ꯄꯣꯠꯁꯤꯡꯁꯤ ꯉꯥꯛꯅꯔꯒ ꯂꯩꯕꯁꯤꯁꯨ ꯃꯆꯤꯟ ꯃꯅꯥꯎ ꯑꯁꯦꯡꯕꯗꯨꯒꯤ ꯈꯨꯗꯝꯁꯨ ꯍꯦꯛ ꯃꯥꯡꯍꯟꯕ, ꯑꯗꯨꯁꯨ ꯍꯦꯛ ꯃꯥꯡꯍꯟꯅꯤꯡꯗꯕꯀꯣ꯫ ꯑꯗꯣ ꯃꯩꯇꯩꯒ ꯀꯕꯨꯏꯒꯗꯤ ꯙꯔꯃꯗꯨ ꯈ꯭ꯔꯤꯁꯇꯥꯟꯗꯤ ꯅꯠꯇ꯭ꯔꯕꯅꯤꯅ ꯊꯛꯇꯤ ꯐꯖꯅ ꯊꯛꯑꯦꯕ꯫ ꯃꯁꯤꯃꯁꯨ ꯈꯔ ꯇꯣꯛꯄꯤ ꯐꯩꯌꯦ꯫ ꯃꯔꯝꯗꯤ ꯀ꯭ꯔꯥꯏꯝꯁꯤ ꯁꯨꯝ ꯍꯦꯟꯒꯠꯂꯛꯀꯅꯤꯀꯣ꯫ ꯑꯩ ꯅꯨꯄꯤꯁꯤꯁꯨꯅꯦ, ꯑꯁ, ꯖꯔꯗꯥꯁꯦ ꯆꯥꯈ꯭ꯔꯦ ꯑꯣꯟꯊꯣꯛꯅ꯫ ꯎꯝꯈꯤꯕꯁꯤꯅ, ꯎꯝꯈꯤꯕꯁꯤꯅꯀꯣ꯫ ꯅꯣꯡꯃꯗ ꯃꯇꯞ ꯇꯔꯦꯠ ꯅꯤꯄꯥꯜ, ꯇꯔꯦꯠ ꯅꯤꯄꯥꯜꯁꯦ ꯄꯩ ꯄꯩꯗꯅ ꯎꯝꯕꯁꯤꯅꯀꯣ꯫ ꯑꯁꯤ ꯅꯨꯄꯤꯁꯤꯁꯨ ꯂꯣꯏꯅ ꯑꯗꯨꯃꯥꯏꯅ ꯇꯧꯈ꯭ꯔꯦ꯫ ꯑꯗꯩ ꯑꯉꯥꯡ ꯃꯌꯥꯝꯁꯤꯅ ꯑꯃꯨꯛ ꯀꯩꯗꯧꯔꯦ? ꯑꯁ, ꯑꯇꯩ ꯖꯔꯗꯥ ꯆꯥꯒꯦꯔꯥ, ꯍꯤꯗꯥꯛ ꯊꯛꯀꯦꯔꯥ, ꯈꯔꯗꯤ ꯐꯔꯦꯅꯦ, ꯇꯣꯛꯑꯣꯅꯦ, ꯑꯗꯨꯅ ꯑꯃ ꯑꯣꯏꯈ꯭ꯔꯦꯀꯣ꯫ ꯑꯩ ꯈ꯭ꯋꯥꯏꯗꯒꯤ ꯄꯥꯝꯃꯨꯔꯤꯁꯦ ꯑꯉꯥꯡ ꯃꯌꯥꯝꯁꯦ꯫ ꯑꯉꯥꯡꯁꯤ ꯑꯖꯤꯅꯣꯃꯣꯇꯣ ꯐ꯭ꯂꯦꯕꯔꯁꯦ ꯌꯥꯎꯗꯕ ꯄꯣꯠ ꯑꯝꯇ ꯃꯣꯏ ꯆꯥꯗꯦ ꯍꯧꯖꯤꯛ꯫ ꯆꯤꯞ ꯑꯣꯏꯒꯦꯔꯥ, ꯑꯃ ꯑꯣꯏꯒꯦꯔꯥ, ꯑꯁ, ꯀꯌꯥꯝ ꯂꯩꯗꯥꯏꯅꯦ, ꯀꯨꯔꯀꯨꯔꯤ, ꯑꯗꯨ ꯑꯗꯥ꯫ ꯍꯦꯛ ꯆꯥꯔꯤꯕ ꯑꯁꯤ ꯃꯍꯥꯎꯁꯤ, ꯀꯦꯃꯤꯀꯦꯜ ꯃꯍꯥꯎꯁꯤ ꯌꯥꯎꯕ ꯂꯣꯏ ꯆꯥꯏ꯫ ꯑꯉꯥꯡꯁꯦ ꯌꯨꯝꯒꯤ ꯍꯤꯟꯖꯥꯡ ꯆꯥꯕ ꯍꯩꯇ꯭ꯔꯦꯕ ꯍꯧꯖꯤꯛ꯫ ꯑꯉꯥꯡ ꯂꯣꯏꯅꯃꯛ ꯌꯨꯝꯒꯤ ꯏꯔꯣꯟꯕ, ꯁꯧꯒ꯭ꯔꯤ ꯊꯣꯡꯕ ꯑꯝ ꯆꯥ ꯍꯩꯇ꯭ꯔꯦ ꯍꯧꯖꯤꯛ꯫ ꯑꯩꯈꯣꯏ ꯑꯉꯥꯡꯁꯤꯡꯁꯦ ꯀꯃꯥꯏꯅ ꯇꯧꯗꯣꯏꯅꯣ ꯒ꯭ꯌꯥꯟ ꯑꯃ ꯇꯥꯗꯦ꯫ ꯑꯗꯣ ꯆꯍꯤ 7, 8 ꯁꯨꯔꯦ, ꯆꯈꯥꯎ ꯂꯣꯏ ꯅꯥꯔꯦꯕ ꯑꯉꯥꯡꯁꯦ꯫ ꯍꯧꯖꯤꯛ ꯍꯣꯁꯄꯤꯇꯥꯜꯗ ꯑꯉꯥꯡꯁꯦ ꯑꯣꯕꯁꯦ ꯀꯌꯥꯝ ꯂꯩꯒꯦ ꯌꯦꯡꯕꯤꯁꯨ꯫ ꯈꯤꯇꯪ ꯀꯩꯅꯣꯝ ꯆꯥꯔ ꯍꯦꯛꯇ ꯑꯣꯕ, ꯍꯦꯛꯇ ꯑꯣꯕ꯫ ꯑꯗꯣ ꯑꯍꯟ ꯑꯝꯇ ꯆꯈꯥꯎ ꯅꯥꯗ꯭ꯔꯦ, ꯑꯉꯥꯡ ꯂꯣꯏ ꯆꯈꯥꯎ ꯅꯥ ꯂꯩꯔꯦ꯫ ꯑꯗꯨꯏ ꯃꯊꯛꯇ ꯃꯣꯕꯥꯏꯜ ꯑꯃꯨꯛ ꯌꯦꯡꯕꯒꯤ ꯃꯃꯤꯠ ꯑꯅꯣꯞ ꯀꯟꯅ ꯎꯞꯈꯠꯅꯔꯤ ꯑꯉꯥꯡ ꯃꯆꯥꯁꯦ꯫ ꯆꯍꯤ 6, 7, 8 ꯁ꯭ꯋꯥꯏꯁꯦ ꯑꯅꯣꯞ ꯌꯥꯝ ꯎꯞꯄꯤ ꯍꯧꯖꯤꯛꯀꯣ꯫ ꯍꯧꯖꯤꯛ ꯃꯤꯠꯀꯤ ꯗꯥꯛꯇꯔꯁꯤꯡꯁꯤꯅ ꯑꯝꯇ ꯌꯦꯡꯕꯤꯔꯨꯆꯣ, ꯑꯉꯥꯡ ꯀꯌꯥꯝ ꯀꯌꯥꯝ ꯂꯥꯛꯀꯦ ꯌꯦꯡꯕꯤꯌꯨ꯫ ꯀꯔꯤꯅꯣ ꯑꯩꯈꯣꯏ ꯌꯨꯝꯕꯥꯟꯁꯦ ꯀꯩꯅꯣꯝ ꯇꯧꯔꯦꯕ꯫ ꯁꯤꯗ ꯃꯅꯤꯄꯨꯔꯒꯤ ꯇꯨꯡ ꯍꯥꯏꯗꯨꯕꯨ, ꯐ꯭ꯌꯨꯆꯔ ꯍꯥꯏꯗꯨꯕꯨ ꯀꯩꯅꯣ, ꯕꯨꯙꯤ ꯃꯥꯡꯉꯦꯕ꯫ ꯑꯗꯨꯅ ꯏꯍꯥꯟ ꯍꯥꯟꯕꯗ ꯑꯩꯅ ꯈꯟꯖꯕꯗꯅꯦ, ꯏꯃꯨꯡꯁꯦ ꯑꯝꯇ ꯐꯅꯕ ꯍꯣꯠꯅꯁꯦꯕ꯫ ꯑꯩꯈꯣꯏ ꯃꯌꯥꯝ ꯏꯃꯨꯡꯁꯦ ꯐꯅꯕ ꯑꯝꯇ ꯐꯖꯅ ꯍꯣꯠꯅꯁꯤ꯫ ꯌꯨꯝ ꯈꯟꯕꯤꯔꯨꯒꯅꯨꯀꯣ꯫ ꯌꯨꯝꯒ ꯏꯃꯨꯡꯒ ꯌꯥꯝ ꯈꯦꯠꯅꯩ꯫ ꯌꯨꯝꯗꯤ ꯃꯊꯣꯟ ꯃꯊꯣꯟꯒ ꯋꯥꯡꯉꯅ, ꯖꯤꯡꯒ ꯐꯖ ꯐꯖꯕ ꯃꯆꯨ ꯃꯆꯨꯒ ꯇꯩꯔꯤ ꯃꯌꯥꯝꯁꯤ ꯌꯨꯝ ꯀꯧꯏꯀꯣ꯫ ꯑꯗꯨꯒ ꯏꯃꯨꯡ ꯍꯥꯏꯁꯤꯅ ꯑꯗ ꯂꯩꯔꯤꯕ ꯑꯩꯒꯤ ꯅꯨꯄꯥ, ꯑꯩꯒꯤ ꯅꯨꯄꯤ, ꯑꯩꯒꯤ ꯏꯆꯥ, ꯑꯩꯒꯤ ꯏꯁꯨ, ꯏꯅꯦꯝꯄꯣꯛ, ꯏꯀꯨꯕꯣꯛ, ꯏꯅꯦ, ꯏꯇꯣꯟ, ꯑꯩꯈꯣꯏ ꯂꯩꯃꯤꯟꯅꯔꯤꯕ ꯊꯃꯣꯏꯒꯤ ꯃꯔꯤꯗꯣ, ꯑꯗꯨ ꯏꯃꯨꯡ ꯀꯧꯋꯦꯕ꯫ ꯏꯃꯨꯡꯁꯦ ꯀꯃꯥꯏꯅ ꯇꯧꯔꯤꯒꯦ? ꯏꯃꯨꯡꯁꯦ ꯑꯝꯇꯪ ꯐꯍꯟꯕ ꯌꯥꯗꯕ꯭ꯔꯥ? ꯏꯃꯨꯡꯁꯦ ꯐꯔꯗꯤ ꯂꯣꯏ ꯐꯈꯤꯗꯣꯏꯅꯤꯀꯣ ꯍꯥꯏꯁꯦ꯫ ꯑꯗꯨꯅ ꯏꯃꯨꯡꯁꯤ ꯐꯅꯕ ꯍꯣꯠꯅꯕꯗ ꯑꯍꯥꯟꯕ ꯇꯧꯐꯝ ꯊꯣꯛꯄꯁꯦ, ꯃꯥꯒꯤ ꯅꯨꯄꯥꯒ ꯅꯨꯄꯤꯒꯁꯦ ꯑꯉꯛꯄꯗ ꯅꯨꯡꯁꯤꯅꯕꯤꯌꯣꯕ꯫ ꯄꯨꯛꯆꯦꯜ ꯁꯦꯡꯅ ꯅꯨꯡꯁꯤꯅ ꯂꯩꯕ ꯌꯨꯝ ꯑꯣꯏꯕ꯫ ꯀꯕꯨꯏ ꯅꯨꯄꯥꯒ ꯃꯩꯇꯩ ꯅꯨꯄꯥꯒꯁꯦ ꯅꯨꯄꯤ ꯌꯥꯝ ꯀꯣꯏꯈꯠꯂꯦ ꯍꯧꯖꯤꯛ꯫ ꯅꯨꯄꯤ ꯂꯩ ꯂꯩꯅ꯫ ꯑꯇꯩ ꯖꯥꯇꯤꯅ ꯈꯔ ꯐꯩ꯫ ꯑꯗꯩꯗꯤ ꯀꯕꯨꯏꯗꯩ ꯃꯩꯇꯩꯅ ꯑꯃꯨꯛ ꯍꯦꯜꯂꯦ꯫ ꯇꯦꯂꯤꯐꯣꯟꯁꯤꯕꯨ ꯀꯩꯅꯣꯅꯦ, ꯊꯣꯡꯒꯥꯟ ꯊꯣꯛ ꯊꯣꯛꯇꯅ ꯇꯧꯈꯤꯕꯁꯤꯅ, ꯃꯌꯦꯛ ꯅꯥꯔꯒ ꯌꯦꯡ ꯌꯦꯡꯗꯅ ꯅꯨꯄꯥ ꯃꯌꯥꯝꯁꯤꯅꯀꯣ꯫ ꯌꯨꯝꯗ ꯁꯨꯝ ꯇꯧ ꯌꯥꯗ꯭ꯔꯕ? ꯀꯩꯗꯧꯕꯩꯅꯣꯕ ꯊꯣꯡꯒꯥꯟ ꯊꯣꯛꯑꯒ ꯃꯤꯔꯛ ꯅꯥꯔꯒ ꯌꯦꯡꯉ ꯇꯧꯔꯤ ꯇꯦꯂꯤꯐꯣꯟꯁꯤꯕꯣ? ꯑꯗ ꯑꯗꯨ ꯁꯦꯟꯅꯕꯗ ꯃꯥꯏ ꯅꯨꯄꯤꯗꯤ ꯑꯉꯥꯡ ꯁꯦꯟꯅꯕꯗꯤ ꯂꯥꯏꯅ ꯃꯥꯏ ꯅꯨꯄꯥ ꯁꯦꯟꯅꯕꯗ ꯍꯤꯟꯖꯥꯡ ꯊꯨꯝ ꯊꯥꯛꯀꯅꯤ ꯀꯥꯎꯔꯦꯕ꯫ ꯑꯗꯨꯒꯤ ꯊꯥꯛꯇꯨꯗ ꯏꯃꯨꯡꯗꯨ ꯂꯩꯔꯗꯤ ꯀꯗꯥꯏꯗꯅꯣꯕ ꯃꯤ ꯑꯣꯏꯗꯣꯏꯁꯦ? ꯑꯗꯨꯅ ꯃꯥꯒꯤ ꯅꯨꯄꯥ ꯅꯨꯄꯤꯁꯦ ꯂꯨꯅ ꯇꯧꯕꯤꯕꯀꯣ꯫ ꯑꯉꯥꯡꯅ ꯌꯥꯝ ꯄꯥꯝꯃꯦ꯫ ꯃꯥꯒꯤ ꯅꯨꯄꯥꯒ ꯃꯄꯥꯒ ꯃꯃꯥꯒꯅꯅꯦ ꯅꯨꯡꯁꯤꯅꯅ ꯋꯥ ꯉꯥꯡꯕꯒꯁꯦ ꯕꯦꯕꯥꯔꯒ ꯇꯧꯅꯗꯅ ꯌꯥꯝꯅ, "ꯆꯥꯛ ꯂꯣꯏꯕꯤꯔꯕ꯭ꯔꯥ? ꯁꯤ ꯀꯔꯤ ꯀꯥꯏꯒꯦ? ꯆꯥꯛ ꯂꯣꯏꯔꯕꯣ?" ꯑꯩꯁꯦ ꯑꯉꯥꯡꯅ ꯇꯝꯗꯣꯏꯅꯤꯁꯦ, "ꯆꯥꯛ ꯂꯣꯏꯕꯤꯔꯕ꯭ꯔꯥ?" ꯑꯗꯩ ꯅꯨꯄꯤꯗꯨꯅ, "ꯂꯣꯏꯗꯣꯔꯦ, ꯂꯣꯏꯗꯣꯔꯦ, ꯉꯥꯛꯇꯪ ꯉꯥꯏꯕꯤꯌꯨꯀꯣ, ꯋꯥꯗꯤ ꯋꯥꯔꯕꯅꯤ, ꯏꯁꯤꯡ ꯒ꯭ꯂꯥꯁ ꯑꯃ ꯄꯨꯊꯣꯛꯆꯔꯛꯎꯔꯥ?" ꯐꯖꯗ꯭ꯔꯣꯁꯦ? "ꯂꯣꯏꯗꯣꯔꯦ, ꯍꯦꯛ ꯂꯥꯛꯄꯒ ꯆꯥꯛ ꯍꯦꯛꯇ"꯫ ꯁꯤ ꯆꯞ ꯃꯥꯟꯅꯕ ꯋꯥꯍꯩꯗꯅꯤ ꯇꯧꯅꯔꯤꯁꯦ꯫ ꯑꯗꯣ ꯑꯗꯨꯒꯤꯗꯨ ꯀꯅꯥꯅ ꯇꯝꯃꯛꯀꯗꯣꯏꯅꯣ? ꯑꯉꯥꯡꯅ ꯇꯝꯃꯛꯀꯗꯣꯏꯅꯦꯕ꯫ ꯑꯉꯥꯡꯁꯦ 100ꯗ 100 ꯗꯤꯁꯤꯄ꯭ꯂꯤꯟ ꯌꯥꯎꯗꯕ ꯉꯥꯛꯇ ꯍꯥꯏꯒꯠꯂꯛꯏꯁꯦ ꯏꯃꯨꯡꯗꯒꯤ ꯃꯑꯣꯡ ꯑꯃ ꯇꯧꯔꯛꯈ꯭ꯔꯦꯕ꯫ ꯑꯗꯨꯅ ꯊꯝꯖꯅꯤꯡꯉꯤꯁꯦ, ꯅꯨꯡꯁꯤ ꯅꯨꯡꯁꯤꯅ ꯂꯣꯏꯅꯕ, ꯅꯨꯡꯁꯤ ꯅꯨꯡꯁꯤꯅ ꯉꯥꯡꯅꯕꯀꯣ꯫ ꯅꯨꯡꯁꯤ ꯅꯨꯡꯁꯤꯅ ꯂꯩꯔꯗꯤ ꯄꯩꯁꯥꯁꯨ ꯌꯥꯝ ꯂꯥꯛꯀꯅꯤ꯫ ꯊꯕꯛ ꯇꯧꯕꯗꯁꯨ ꯌꯥꯝ ꯅꯨꯡꯉꯥꯏꯕ ꯑꯃ ꯄꯣꯛꯄꯅꯤ꯫ ꯅꯣꯛꯐꯦꯠ ꯅꯣꯛꯐꯦꯠ ꯇꯧꯔ ꯊꯕꯛ ꯆꯠꯈꯤꯅꯦꯕ, ꯅꯣꯛꯐꯦꯠ ꯅꯣꯛꯐꯦꯠ ꯇꯧꯔ ꯍꯜꯂꯛꯀꯅꯦꯕ꯫ ꯑꯗꯨꯗ ꯏꯁꯧ ꯂꯥꯡꯅ ꯂꯥꯡꯅ ꯂꯩꯔꯗꯤ ꯁꯥꯎ ꯁꯥꯎ ꯊꯣꯛꯂꯛꯀꯅꯤ ꯊꯕꯛ ꯇꯧꯕꯁꯨ꯫ ꯊꯕꯛ ꯀꯁꯤ ꯇꯧꯗ꯭ꯔ ꯂꯣꯏꯔꯦꯗ ꯀꯥꯏꯅꯀꯣ ꯐꯤꯕꯝ ꯑꯃꯗ ꯊꯣꯛꯂꯛꯀꯅꯦꯕ꯫ ꯅꯨꯡꯉꯥꯏ ꯅꯨꯡꯉꯥꯏꯅ ꯏꯃꯨꯡꯁꯤꯗ ꯂꯩꯍꯟꯅꯕ ꯑꯝꯇꯪ ꯇꯧꯕꯤꯌꯨ꯫ ꯑꯗꯨꯒ ꯉꯁꯥꯏꯒꯤ ꯏꯅꯦꯝꯄꯣꯛ ꯂꯩꯕꯤꯔꯤꯕ, ꯏꯀꯨꯕꯣꯛ ꯂꯩꯕꯤꯔꯤꯕ ꯂꯨꯅ ꯑꯗꯨꯝ ꯇꯧꯕꯤꯌꯨꯀꯣ꯫ ꯑꯗ ꯑꯩꯅ ꯊꯝꯖꯅꯤꯡꯉꯤꯗꯤ, ꯏꯃꯨꯡꯗ ꯑꯗꯨꯃꯥꯏꯅ ꯏꯅꯦꯝꯄꯣꯛ, ꯏꯀꯨꯕꯣꯛ, ꯑꯩꯒꯤ ꯅꯨꯄꯤ, ꯑꯩ ꯂꯣꯏꯅꯃꯛꯁꯤ ꯅꯨꯡꯁꯤ ꯆꯥꯟꯅꯅ ꯄꯤꯖ ꯄꯤꯊꯛꯇꯅ ꯂꯩꯃꯤꯟꯅꯗꯅ ꯇꯔꯥꯝ ꯇꯔꯥꯝ ꯍꯔꯥꯎ ꯍꯔꯥꯎ ꯇꯧꯃꯤꯟꯅ ꯂꯩꯀꯥꯟꯗ ꯑꯉꯥꯡꯁꯤꯡꯁꯨ ꯂꯣꯏ ꯅꯨꯡꯉꯥꯏꯅꯤ, ꯑꯗꯨꯒ ꯌꯨꯝꯗꯒꯤꯁꯨ ꯃꯄꯥꯟ ꯊꯣꯛꯅꯤꯡꯉꯣꯏꯕ꯫ ꯑꯗꯒꯤ ꯑꯍꯜ ꯂꯃꯟꯒꯤ ꯁꯦꯕꯥꯁꯤ ꯑꯉꯥꯡꯁꯤꯡꯗ ꯇꯧꯍꯟꯕ ꯍꯥꯏꯁꯤ ꯀꯌꯥꯃꯨꯛ ꯐꯒꯦꯗ, ꯆꯥꯛ ꯆꯥ ꯂꯣꯏꯔꯒ ꯃꯎꯕꯣꯛꯀꯤ ꯃꯈꯣꯡ ꯍꯦꯛ ꯅꯝꯍꯟꯕ, ꯃꯕꯣꯛꯀꯤ ꯃꯈꯣꯡ ꯍꯦꯛ ꯅꯝꯍꯟꯕ, ꯄꯥꯈꯪ ꯂꯩꯁꯥꯕꯤꯒ ꯐꯥꯔꯛꯄꯁꯤ ꯇꯧꯀꯥꯟꯗ ꯅꯤꯁꯥ ꯄꯁꯥ ꯆꯥꯕꯒꯤ ꯄꯣꯠ ꯌꯥꯝ ꯂꯥꯞꯄꯛꯀꯅꯤ꯫ ꯃꯔꯝꯗꯤ ꯏꯃꯨꯡꯗꯨꯗꯅꯦ, ꯏꯃꯣꯁꯅꯦꯜ ꯀꯣꯁꯦꯟꯁꯦ ꯃꯁꯤ ꯐꯖꯅ ꯃꯦꯟꯇꯦꯟ ꯇꯧꯔꯤꯅꯦꯕ꯫ ꯑꯩꯈꯣꯏꯅ ꯑꯉꯥꯡ ꯑꯃꯒꯤ ꯄꯔꯁꯅꯦꯂꯤꯇꯤꯁꯦ ꯗꯤꯕꯂꯞ ꯇꯧꯕ ꯃꯇꯝꯗ ꯑꯩꯈꯣꯏꯒꯤ IQꯅꯦ, EQꯅꯦ ꯑꯅꯤꯃꯛ ꯆꯪꯉꯦꯅ ꯑꯈꯪ ꯑꯍꯩꯅ ꯍꯥꯏꯔꯤꯁꯦ꯫ ꯏꯟꯇꯦꯂꯤꯖꯦꯟꯁ ꯀꯣꯁꯦꯟꯁꯤꯗꯤ ꯂꯥꯏꯔꯤꯛꯇꯩ ꯐꯪꯅꯦꯕ ꯚꯥꯔꯤꯗ꯫ ꯂꯥꯏꯔꯤꯛꯇꯩ ꯐꯪꯉꯤꯕ ꯒ꯭ꯌꯥꯟꯗꯨꯗꯤ ꯑꯣꯡꯂꯤ ꯃꯤ ꯑꯃꯒꯤ ꯄꯔꯁꯅꯦꯂꯤꯇꯤꯗ 10% ꯈꯛꯇꯅꯦꯕ꯫ ꯂꯥꯏꯐ ꯁ꯭ꯀꯤꯜ ꯍꯥꯏꯅ ꯃꯌꯥꯝ ꯑꯃ ꯂꯩꯔꯤꯁꯦ, 90%ꯁꯦ꯫ ꯃꯁꯤ ꯑꯩꯈꯣꯏ ꯂꯣꯏ ꯊꯥꯗꯣꯛꯑꯝꯃꯒ ꯑꯉꯥꯡꯁꯤ ꯑꯌꯨꯛ ꯂꯥꯏꯔꯤꯛ, ꯅꯨꯡꯊꯤꯜ ꯂꯥꯏꯔꯤꯛ, ꯅꯨꯡꯗꯥꯡ ꯂꯥꯏꯔꯤꯛ ꯄꯥꯕ꯭ꯔꯥ ꯄꯥꯗꯕ꯭ꯔꯥ ꯈꯪꯗꯦ꯫ ꯊꯕꯛꯅ ꯑꯃꯠꯇ ꯁꯤꯖꯤꯟꯅꯗ꯭ꯔꯦ꯫ ꯅꯨꯡꯉꯥꯏꯔꯦ ꯑꯉꯥꯡꯁꯦ ꯍꯧꯖꯤꯛꯀꯣ꯫ ꯑꯗꯩ ꯃꯃꯥ ꯃꯌꯥꯝꯁꯤꯅ ꯆꯥꯛ ꯏꯟꯈꯤꯕꯁꯤꯅ, ꯏꯟꯈꯤꯕꯁꯤꯅ, ꯃꯗꯣꯝꯆꯥ ꯑꯃꯗꯨꯁꯨ ꯆꯥꯛ ꯑꯗꯨꯝ ꯏꯟꯅꯤ ꯍꯧꯖꯤꯛꯀꯣ꯫ ꯑꯗꯩꯗꯤ ꯑꯉꯥꯡꯁꯤꯡꯁꯤꯒꯤ ꯊꯕꯛꯁꯤ ꯃꯃꯥ ꯃꯕꯣꯛꯅ ꯂꯣꯏ ꯇꯧ ꯂꯩꯔꯝꯃꯤ꯫ ꯐꯤ ꯁꯨꯕ ꯉꯝꯃꯕ ꯂꯩꯁꯥꯕꯤꯗꯣ ꯐꯤ ꯁꯨꯔꯣꯏ, ꯃꯃꯥꯅ ꯑꯗꯨꯝ ꯁꯨꯕꯤꯅꯤ꯫ ꯈꯣꯡꯎꯞ ꯀꯥꯞ ꯊꯥ ꯍꯩꯔꯕ ꯅꯨꯄꯥꯗꯣ, ꯄꯥꯈꯪꯗꯣ ꯊꯥꯍꯜꯂꯣꯏ, ꯃꯄꯥꯅ ꯑꯗꯨꯝ ꯊꯥꯕꯤꯅꯤ꯫ ꯒꯥꯔꯤ ꯏꯟꯊꯣꯛꯇꯅꯒ ꯇꯩꯊꯣꯛꯀꯅꯤ ꯃꯣꯏꯅ꯫ ꯃꯆꯥꯗꯣ ꯂꯥꯏꯔꯤꯛ ꯁꯨꯝ ꯍꯩꯒꯠꯂꯛꯄꯗꯒꯤ ꯃꯃꯥ ꯃꯄꯥꯒꯗꯣ ꯃꯤꯅꯥꯏ ꯑꯣꯏꯔꯤꯕ꯫ ꯑꯗꯨꯅ ꯍꯧꯖꯤꯛꯁꯤ ꯑꯉꯥꯡꯅ ꯂꯥꯏꯔꯤꯛ ꯍꯩꯔ ꯍꯩꯔ ꯀ꯭ꯂꯥꯁ ꯁꯨꯝ ꯌꯥꯝꯈꯠꯂꯛꯑꯒ ꯃꯃꯥꯒ ꯃꯄꯥꯒꯁꯦ ꯃꯤꯅꯥꯏ ꯑꯣꯏꯕ ꯁꯨꯝ ꯍꯦꯟꯒꯠꯂꯛꯏꯕ꯫ "ꯏꯃꯥ, ꯈꯣꯡꯎꯞ ꯀꯥꯞ ꯊꯥꯕꯤꯌꯨ" ꯀꯥꯏꯅ, "ꯏꯃꯥ, ꯑꯗꯨ ꯇꯧꯕꯤꯌꯨ", "ꯏꯃꯥ, ꯑꯩ ꯐꯤꯁꯤꯃ ꯁꯨꯕꯤꯌꯨ", "ꯏꯃꯥ, ꯆꯥꯛ ꯆꯥꯒꯦ ꯂꯥꯛꯑꯣ", "ꯏꯃꯥ, ꯈꯣꯡ ꯍꯥꯝꯒꯦ ꯂꯥꯛꯑꯣ"꯫ ꯏꯃꯥ, ꯏꯃꯥ ꯁꯨꯝ ꯀꯧꯔꯝꯃꯗꯤ ꯃꯤꯅꯥꯏ ꯍꯥꯏꯅ ꯀꯧꯈꯠꯂꯗꯤ ꯐꯔꯛ ꯇꯥꯅꯤ꯫ "ꯑꯣ ꯃꯤꯅꯥꯏ, ꯏꯁꯤꯡ ꯄꯨꯔꯛꯑꯣ" ꯀꯥꯏꯅꯀꯣ꯫ ꯍꯥ? "ꯑꯣ ꯃꯤꯅꯥꯏ, ꯒꯥꯔꯤ ꯏꯟꯊꯔꯛꯑꯣ"ꯒ ꯍꯥꯏꯔꯗꯤ ꯐꯔꯛ ꯌꯥꯝ ꯇꯥꯅꯦꯕ, ꯅꯠꯇ꯭ꯔꯥ? ꯑꯗꯨꯒ ꯇꯁꯦꯡꯕꯗꯤ ꯃꯤꯅꯥꯏꯗꯧꯅ ꯇꯧꯔꯛꯄꯒꯤ ꯃꯑꯣꯡ ꯑꯃ ꯂꯥꯛꯑꯦꯕ꯫ ꯑꯗꯨꯗꯤ ꯌꯦꯡꯉꯨꯀꯣ, ꯏꯃꯨꯡꯁꯤꯗ ꯁꯣꯏꯍꯜꯂꯛꯏꯁꯦ ꯌꯦꯡꯉꯨ꯫ ꯑꯗꯨꯒꯤ ꯃꯣꯔꯦꯜ ꯌꯥꯎꯗ꯭ꯔꯕ ꯑꯉꯥꯡ, ꯗꯤꯁꯤꯄ꯭ꯂꯤꯟ ꯂꯩꯇ꯭ꯔꯕ ꯑꯉꯥꯡ, ꯃꯌꯥꯝꯅ ꯈꯪꯕꯤꯒꯗꯕꯁꯦ, ꯑꯩꯈꯣꯏꯅ ꯂꯥꯏꯔꯤꯛ ꯇꯝꯍꯜꯂꯤꯁꯦ ꯑꯉꯥꯡꯁꯦ ꯀꯔꯤꯝꯐꯥꯎꯒꯤ ꯅꯠꯇꯦ꯫ ꯃꯥꯔꯛꯁꯨ ꯐꯪꯁꯅꯨ, ꯐꯪꯒꯦꯁꯨ ꯇꯣꯛꯁꯅꯨꯀꯣ꯫ ꯐꯦꯜ ꯑꯣꯏꯒꯦ ꯑꯣꯏꯁꯅꯨ, ꯀꯩꯁꯨ ꯀꯥꯏꯗꯦ꯫ ꯄꯥꯗ꯭ꯔꯗꯤ ꯐꯦꯜ ꯑꯣꯏꯔꯦꯅ꯫ ꯄꯥꯔꯗꯤ ꯌꯥꯔꯦ, ꯈꯔ ꯐꯪꯉꯗꯤ ꯐꯔꯦ, ꯄꯥꯁ ꯇꯧꯔꯗꯤ ꯌꯥꯔꯦ꯫ ꯁꯤ ꯌꯥꯝ ꯃꯔꯨ ꯑꯣꯏꯗꯦꯕ꯫ ꯁꯣꯝ ꯅꯥꯀꯟꯗ ꯑꯃ ꯂꯩꯔꯤꯕ꯫ ꯉꯁꯥꯏꯒꯤ ꯑꯩꯅ ꯍꯥꯏꯖꯕꯗꯨꯗ, ꯑꯉꯥꯡꯁꯤꯡꯅ ꯂꯥꯏꯔꯤꯛ ꯇꯝꯃꯤꯁꯦ ꯄꯔꯁꯅꯦꯜ ꯐꯤꯂꯣꯁꯣꯐꯤ ꯁꯥꯒꯠꯅꯕꯅꯦꯕ꯫ "ꯑꯦ, ꯑꯩꯗꯤ ꯑꯗꯨ ꯇꯧꯔꯣꯏ, ꯑꯩꯗꯤ ꯑꯗꯨ ꯇꯧꯒꯦ, ꯑꯩꯗꯤ ꯁꯤ ꯆꯠꯂꯣꯏ, ꯑꯩꯗꯤ ꯁꯤ ꯆꯠꯀꯦ, ꯑꯩꯗꯤ ꯁꯤꯒꯨꯝꯕ ꯃꯤ ꯑꯣꯏꯒꯦ, ꯑꯩ ꯑꯗꯨꯒꯨꯝꯕ ꯑꯣꯏꯔꯣꯏ" ꯀꯥꯏꯅ ꯃꯁꯥꯒꯤ ꯄꯔꯁꯅꯦꯜ ꯐꯤꯂꯣꯁꯣꯐꯤ ꯑꯃ ꯁꯥꯒꯠꯆꯒꯗꯧꯅꯦꯕ꯫ ꯀ꯭ꯂꯥꯁ 10 ꯌꯧꯔꯕ ꯑꯉꯥꯡꯗꯨꯗꯤ ꯑꯗꯨ ꯁꯥꯒꯠꯄ ꯂꯣꯏꯔꯗꯧꯅꯦꯕ꯫ ꯑꯗꯨꯒ ꯃꯥꯒꯤ ꯔꯣꯗ ꯃꯦꯞ ꯑꯃ ꯌꯦꯛꯆꯔꯒ, ꯗꯦꯂꯤ ꯔꯨꯇꯤꯟ ꯑꯃ ꯊꯝꯃꯒ ꯃꯥꯁꯦ ꯃꯇꯤꯛ ꯆꯥꯅꯕ ꯇꯧꯖꯔꯛꯀꯗꯕꯅꯦꯕ꯫ ꯑꯗ ꯑꯉꯥꯡꯁꯤꯡꯁꯦ ꯄꯔꯁꯅꯦꯜ ꯐꯤꯂꯣꯁꯣꯐꯤ ꯁꯥꯒꯠꯇ꯭ꯔꯦ꯫ ꯄꯔꯁꯅꯦꯜ ꯐꯤꯂꯣꯁꯣꯐꯤꯗꯨ ꯁꯥꯒꯠꯂꯗꯤ ꯀꯔꯤꯅ ꯏꯜꯂꯒ ꯆꯠꯇꯣꯏꯅꯣꯗ, ꯁꯦꯜꯐ ꯗꯤꯁꯤꯄ꯭ꯂꯤꯟꯅ꯫ ꯃꯥꯒꯤ ꯃꯁꯥꯅ ꯉꯥꯛꯆꯕ, ꯇꯧꯔꯨꯒꯗꯕ, ꯇꯧꯔꯣꯏꯗꯕ, ꯇꯨꯝꯕ ꯍꯧꯒꯠꯀꯗꯕ, ꯇꯨꯝꯒꯗꯕ ꯃꯇꯝ, ꯑꯗꯨ ꯑꯗꯥ, ꯌꯦꯡꯒꯗꯕ, ꯌꯦꯡꯉꯣꯏꯗꯕ, ꯑꯗꯨꯒꯤ ꯄꯔꯁꯅꯦꯜ ꯗꯤꯁꯤꯄ꯭ꯂꯤꯟ ꯑꯃꯅ ꯂꯣꯏꯅꯔ ꯆꯠꯂꯒꯅꯦꯕ ꯁꯨꯝ ꯌꯥꯡꯗꯣꯏꯁꯦ, ꯄ꯭ꯔꯣꯒ꯭ꯔꯦꯁ ꯂꯩꯗꯣꯏꯁꯦ꯫ ꯑꯗꯨ ꯀꯅꯥꯅ ꯑꯃꯨꯛ ꯁꯞꯄꯣꯔꯠ ꯇꯧꯒꯦꯗ, ꯁꯦꯜꯐ ꯀꯟꯐꯤꯗꯦꯟꯁꯅ ꯇꯧꯒꯗꯧꯕꯅꯦꯕ꯫ ꯁꯤ ꯂꯥꯏꯔꯤꯛ ꯇꯝꯕꯗ ꯁꯤ ꯁꯥꯒꯠꯂꯛꯅꯕ ꯄꯣꯠ ꯁꯤꯂꯦꯕꯁꯇ ꯂꯣꯏ ꯌꯥꯎꯔꯤꯅꯦꯕ꯫ ꯑꯉꯥꯡ ꯑꯃꯠꯇ ꯁꯤ ꯌꯥꯎꯗꯦꯕ ꯍꯧꯖꯤꯛ꯫ ꯂꯥꯏꯔꯤꯛꯁꯦ ꯆꯍꯤ 60 ꯇꯝꯃꯁꯨ ꯇꯝꯗꯕꯒ ꯆꯞ ꯃꯥꯟꯅꯩꯕ꯫ ꯑꯗ ꯃꯃꯥ ꯃꯄꯥꯅ ꯌꯦꯡꯕ ꯃꯤꯠꯌꯦꯡꯁꯨ ꯂꯥꯜꯂꯦ, ꯑꯉꯥꯡꯁꯤꯡꯅ ꯆꯠꯂꯤꯕ ꯄꯣꯠꯁꯤꯁꯨ ꯂꯥꯜꯂꯦ꯫ ꯑꯗꯨ ꯑꯣꯏꯔꯗꯤ ꯏꯃꯨꯡꯗꯨ ꯕꯦꯔꯥ ꯂꯩꯔꯦꯕ꯫ ꯏꯃꯨꯡꯗꯨ ꯁꯨꯝ ꯕꯦꯔꯥ ꯂꯩꯁꯜꯂꯛꯑꯗꯤ ꯀ꯭ꯔꯥꯏꯝ ꯃꯌꯥꯝꯁꯤꯗꯤ ꯃꯁꯥꯅ ꯊꯣꯛꯂꯛꯄ ꯇꯥꯕꯅꯦꯕ꯫ ꯀ꯭ꯔꯥꯏꯝꯁꯤꯡꯁꯤ ꯊꯣꯛꯍꯜꯂꯣꯏ ꯍꯥꯏꯔꯗꯤ ꯑꯩꯒꯤ ꯏꯃꯨꯡꯗꯒꯤ ꯑꯉꯥꯡꯁꯦ ꯌꯥꯝ ꯐꯖꯅ ꯂꯣꯏꯅꯔꯒ ꯊꯃꯣꯏꯒꯤ ꯑꯣꯏꯕ ꯄꯣꯠꯁꯤ, ꯏꯃꯣꯁꯅꯦꯜ ꯀꯣꯁꯦꯟꯁꯤ ꯐꯖꯅ ꯄꯤꯔꯒꯀꯣ, ꯂꯥꯏꯔꯤꯛ ꯄꯥꯕ ꯃꯇꯝꯗ ꯑꯌꯨꯛꯀꯨꯝꯕ ꯉꯥꯏꯍꯥꯛ ꯄꯥꯍꯜꯂꯣ, ꯅꯨꯡꯗꯥꯡ ꯉꯥꯏꯍꯥꯛ ꯄꯥꯍꯜꯂꯣ꯫ ꯂꯥꯏꯔꯤꯛ ꯄꯥꯕ ꯍꯥꯏꯁꯦ ꯄꯥꯏ ꯍꯥꯏꯕ ꯋꯥꯅꯤ, ꯀ꯭ꯂꯥꯁ 11, 12 ꯐꯥꯎꯕꯗꯤ ꯄꯨꯡ 1 ꯍꯥꯏꯁꯦ ꯃꯣꯏꯒꯤ ꯈ꯭ꯋꯥꯏꯗꯒꯤ ꯌꯥꯔꯕꯅꯤ, ꯄꯨꯡ 1 ꯄꯥꯕꯗꯣ꯫ ꯄꯨꯡ 1ꯗꯤ ꯍꯦꯟꯗ ꯄꯔꯥꯒ ꯐꯥꯄꯣꯟꯇꯦ꯫ ꯑꯗꯨꯅ ꯄꯨꯡ 1ꯒꯤ ꯕ꯭ꯔꯦꯛ ꯂꯩꯔꯒ ꯄꯨꯡ 1ꯃꯨꯛ ꯄꯥꯍꯟꯕꯗꯤ ꯌꯥꯏ꯫ ꯀꯟꯇꯤꯅ꯭ꯌꯨꯁꯂꯤ ꯃꯃꯥ ꯃꯄꯥ ꯂꯩꯔꯕꯅꯤ ꯀꯤꯗꯅ ꯃꯣꯏ ꯂꯥꯏꯔꯤꯛ ꯐꯥꯛꯇꯣꯛꯑ ꯄꯨꯡ 3ꯒ ꯄꯥꯔꯤꯁꯦ ꯄꯔꯥ ꯑꯃ ꯐꯥꯄꯣꯟꯇꯦ꯫ ꯊꯕꯛ ꯇꯧꯗꯅꯕ ꯐꯝꯖꯟꯅꯩꯅꯦꯕ ꯀꯤꯗꯅ꯫ ꯑꯗꯣ ꯃꯃꯥ ꯃꯄꯥꯅꯅꯦ ꯑꯗꯨꯁꯨ ꯑꯩꯈꯣꯏꯅ ꯀꯤꯍꯟꯕꯩꯅꯤ, ꯂꯥꯏꯔꯤꯛ ꯄꯥꯗꯦꯅ ꯃꯊꯣꯡ ꯃꯔꯝ ꯈꯪꯗꯅ ꯄꯉꯥꯡ ꯉꯥꯡꯕꯩꯅꯦꯕ꯫ ꯑꯗꯩꯗꯤ ꯁꯨꯃꯥꯏꯅ ꯑꯉꯥꯡꯁꯤꯡꯗ ꯃꯣꯇꯤꯚꯦꯁꯅꯦꯜ ꯁ꯭ꯄꯤꯆꯀ ꯄꯤꯕ ꯈꯣꯠꯄ ꯇꯧꯕꯁꯤ ꯈꯨꯡꯒꯪꯗ ꯀꯩꯗ ꯑꯩꯅ ꯆꯠꯂꯤꯁꯤ ꯅꯣꯡꯃꯗ ꯑꯅꯤ ꯑꯅꯤ ꯂꯣꯏ ꯆꯠꯂꯤ꯫ ꯀꯕꯨꯏ ꯉꯁꯤꯐꯥꯎꯗ not a single institution, not a single club response ꯇꯧꯔꯛꯇ꯭ꯔꯤ꯫ ꯇꯥꯡꯈꯨꯜ ꯌꯥꯝ ꯐꯖꯅ ꯇꯧꯏ꯫ ꯑꯩ ꯅꯥꯒꯥꯔꯥꯝꯗ ꯆꯔꯆ ꯑꯁꯤꯒꯤ ꯑꯆꯧꯕꯁꯤꯗ ꯐꯅꯌꯥꯝ ꯌꯥꯝꯃꯦ, ꯃꯣꯏꯒꯤ ꯑꯉꯥꯡ ꯑꯥꯗꯩ ꯄꯨꯔꯛ ꯄꯨꯔꯛ ꯉꯥꯡꯉꯤꯁꯦ꯫ ꯂꯥꯡꯒꯣꯜ ꯇꯧꯏ, ꯑꯩꯈꯣꯏ ꯀꯕꯨꯏ ꯑꯝ ꯇꯧꯗ꯭ꯔꯤ꯫ ꯑꯩꯅ ꯈ꯭ꯋꯥꯏ ꯇꯧꯅꯤꯡꯕꯗꯤ ꯀꯕꯨꯏ ꯏꯆꯤꯟ ꯏꯅꯥꯎꯁꯤꯡꯁꯤꯅꯦꯕꯀꯣ, ꯀꯩꯗꯧꯔꯕꯅꯣ ꯈꯪꯗꯦ꯫ ꯑꯗꯅꯦ ꯑꯩ ꯉꯁꯥꯏ ꯃꯊꯥ ꯁꯨꯝ ꯁꯥꯏꯁꯦ, ꯀꯩꯅꯣ ꯑꯉꯥꯡ ꯐꯅꯕꯒ ꯀꯔꯤꯝ ꯈꯟꯗ꯭ꯔꯕ ꯖꯥꯠꯂꯥ ꯀꯥꯏꯅ ꯁꯨꯝ ꯈꯟꯒꯠꯂꯛꯏꯁꯦ꯫ ꯑꯗꯨꯅ ꯊꯝꯖꯅꯤꯡꯉꯤꯁꯦ, ꯑꯗꯨꯃꯥꯏꯅ ꯏꯃꯨꯡꯁꯤ ꯐꯔꯛꯑꯗꯤ ꯀꯣ, ꯏꯃꯨꯡꯁꯤ ꯐꯔꯛꯑꯗꯤ ꯑꯉꯥꯡꯁꯤꯡꯗꯨꯅ ꯉꯁꯥꯏꯒꯤ ꯁꯦꯜꯐ ꯗꯤꯁꯤꯄ꯭ꯂꯤꯟꯗꯨ ꯂꯩꯔꯛꯑꯗꯤ, ꯃꯣꯔꯦꯜꯒꯤ ꯀꯣꯏꯁꯟꯁꯤ ꯂꯩꯔꯣꯏꯕꯀꯣ꯫ ꯃꯣꯔꯦꯜ ꯑꯗꯨꯝ ꯋꯥꯡꯅꯤ꯫ ꯑꯗꯨꯒ ꯃꯥꯁꯦ ꯌꯥꯝꯅ, ꯀꯔꯤ ꯍꯥꯏꯇꯥꯔꯦ, ꯄꯣꯖꯤꯇꯤꯚ ꯌꯥꯝ ꯑꯣꯏꯒꯟꯒꯅꯤ꯫ ꯑꯗꯨꯅ ꯑꯩꯈꯣꯏꯅ ꯑꯉꯥꯡꯁꯤꯡꯁꯤ ꯁꯦꯝꯃꯛꯏꯁꯦ, ꯈꯨꯟꯅꯥꯏꯁꯤꯗ ꯃꯥꯒꯤ ꯑꯦꯇꯤꯇ꯭ꯌꯨꯠꯁꯤ, ꯕꯤꯂꯤꯐꯁ, ꯏꯃꯣꯁꯟ, ꯑꯗꯒꯤ ꯁꯦ ꯃꯔꯨꯑꯣꯏꯅ ꯑꯦꯇꯤꯇ꯭ꯌꯨꯠ, ꯕꯤꯂꯤꯐꯁꯤ, ꯏꯃꯣꯁꯟꯁꯦ ꯑꯍꯨꯝꯁꯤ, ꯕꯤꯍꯦꯕꯤꯌꯔꯅ ꯍꯥꯏꯔꯤꯁꯤ ꯌꯥꯝ ꯄꯣꯖꯤꯇꯤꯚ ꯑꯣꯏꯕ ꯃꯑꯣꯡ ꯑꯃꯗ ꯔꯦꯁꯄꯣꯟꯁ ꯇꯧꯔꯛꯅꯕꯅꯦꯕ ꯈꯨꯟꯅꯥꯏꯗ꯫ ꯑꯗꯨꯒꯤ ꯄꯣꯖꯤꯇꯤꯚ ꯊꯤꯡꯀꯤꯡꯒꯁꯦ ꯃꯃꯥ ꯃꯄꯥꯅ ꯌꯨꯝꯗꯩ ꯄꯤꯔꯛꯀꯗꯣꯏꯅꯦꯕ꯫ ꯍꯧꯖꯤꯛ ꯃꯣꯔꯦꯜ ꯁꯥꯏꯟꯁ ꯇꯝꯗ꯭ꯔꯦ ꯇꯝꯗ꯭ꯔꯦ ꯍꯥꯏꯁꯦ ꯑꯇꯩ ꯀꯔꯤꯝ ꯅꯠꯇꯦꯕ꯫ ꯑꯩ ꯅꯦꯁꯅꯦꯜ ꯁꯤꯂꯦꯕꯁ ꯀꯃꯤꯇꯤꯒꯤ ꯃꯦꯝꯕꯔꯅꯦꯕꯀꯣ꯫ ꯑꯗꯣ ꯑꯩꯈꯣꯏꯅ ꯃꯣꯔꯦꯜ ꯁꯥꯏꯟꯁ ꯌꯥꯎꯍꯟꯗ꯭ꯔꯤꯁꯦ ꯀꯔꯤꯒꯤꯅꯣ ꯍꯥꯏꯀꯥꯟꯗ, ꯃꯃꯥ ꯃꯄꯥꯗꯒꯤ ꯃꯇꯧ ꯇꯝꯁꯅꯨ ꯍꯥꯏꯅ ꯄꯤꯕꯅꯦꯕ꯫ ꯑꯗꯣ ꯃꯥꯔꯛꯀꯤ ꯑꯣꯏꯅꯗꯤ ꯃꯣꯔꯦꯜ ꯁꯥꯏꯟꯁꯇꯨ ꯄꯔꯤꯈꯥꯗ ꯏꯔ ꯃꯥꯔꯛ ꯐꯪꯕ ꯑꯣꯏꯅ ꯁꯨꯝ ꯄꯥꯔ ꯇꯣꯛꯈ꯭ꯔꯦꯕ꯫ ꯂꯥꯏꯔꯤꯛꯇ ꯁꯨꯃꯥꯏꯅ ꯍꯥꯏꯀꯣ, "ꯏꯃꯥ ꯏꯄꯥ ꯃꯤꯅ ꯎꯕ ꯂꯥꯏꯅꯤ, ꯃꯣꯏꯒꯤ ꯁꯦꯕꯥ ꯇꯧꯕꯅ ꯄꯨꯟꯁꯤ ꯃꯇꯣꯟ ꯂꯣꯝꯅꯤ" ꯍꯥꯏ꯫ ꯑꯉꯥꯡꯁꯤ ꯆꯤꯟꯐꯥ ꯄꯨꯏ, ꯄꯔꯤꯈꯥ ꯏꯕꯗ ꯃꯥꯔꯛ ꯐꯪꯉꯦꯕ, ꯃꯃꯥꯅ ꯄꯥꯈꯣꯟ ꯁꯤꯕꯁꯨ ꯌꯥꯗꯦꯕ, ꯃꯄꯥꯅ ꯄꯥꯈꯣꯟ ꯁꯤꯕꯁꯨ ꯌꯥꯗꯦꯕ꯫ ꯂꯥꯏꯔꯤꯛꯇ ꯍꯥꯏꯗꯤ ꯏꯃꯥ ꯏꯄꯥ ꯃꯤꯠꯁꯤꯅ ꯍꯦꯛ ꯎꯕ ꯂꯥꯏꯅꯤ ꯁꯤꯅꯦꯕ꯫ ꯃꯣꯏꯒꯤ ꯁꯦꯕꯥ ꯇꯧꯕꯅ ꯄꯨꯟꯁꯤ ꯃꯇꯣꯟ ꯂꯣꯝꯅꯤ, ꯐꯖꯈ꯭ꯔꯕ꯫ ꯄꯥꯈꯣꯟ ꯁꯤꯕ ꯌꯥꯔꯔꯣꯏ, ꯆꯤꯟꯐꯥ ꯐꯥꯏ, ꯃꯥ ꯂꯥꯏꯔꯤꯛ ꯄꯥꯏ꯫ ꯍꯥ? ꯑꯗꯨꯗꯤ ꯑꯩꯈꯣꯏꯁꯦ ꯂꯥꯏꯔꯤꯛꯇ ꯌꯥꯎꯕ ꯌꯥꯎꯕꯉꯩ ꯊꯕꯛ ꯑꯣꯏꯅ ꯁꯨꯝ ꯇꯧꯗ꯭ꯔꯗꯤ, ꯄꯔꯤꯈꯥꯒꯤ ꯅꯝꯕꯔ ꯐꯪꯅꯕꯅꯦ ꯃꯃꯥ ꯃꯄꯥꯅ ꯁꯨꯝ ꯏꯜ ꯂꯩꯔꯗꯤ, ꯑꯉꯥꯡꯉꯩꯗꯤ ꯄꯔꯤꯈꯥ ꯍꯦꯛ ꯂꯣꯏꯒ ꯃꯣꯏ ꯈꯪꯕꯉꯩ ꯌꯥꯎꯗ꯭ꯔꯦ꯫ ꯃꯊꯪ ꯄꯔꯤꯈꯥ ꯑꯃꯨꯛ ꯇꯝꯃꯦ, ꯂꯥꯏꯔꯤꯛ ꯄꯥꯔꯦ, ꯌꯥꯎꯔꯦ, ꯄꯔꯤꯈꯥ ꯑꯃꯨꯛ ꯉꯝꯃꯦ, ꯇꯣꯛꯑꯦ꯫ BA ꯂꯣꯏꯀꯥꯟꯗ ꯀꯣꯛꯇꯨ ꯀꯔꯤꯝ ꯌꯥꯎꯗꯕꯩ ꯋꯥꯅꯦꯕ꯫ MA ꯂꯣꯏꯀꯥꯟꯗꯁꯨ ꯀꯔꯤꯝ ꯌꯥꯎꯗ꯭ꯔꯕ꯫ ꯂꯨꯔꯤꯗꯤ ꯑꯥꯏꯗꯤꯌꯥ ꯑꯃꯅ ꯏꯅꯥꯛ ꯈꯨꯟꯕ ꯌꯥꯏꯅꯦꯕ꯫ ꯋꯥꯍꯩ ꯑꯃꯅ ꯄꯨꯟꯁꯤ ꯁꯦꯝꯕ ꯌꯥꯏꯅꯦꯕ꯫ ꯃꯥꯒꯤ ꯋꯥꯍꯩꯒꯤ ꯃꯒꯨꯟ, ꯑꯥꯏꯗꯤꯌꯥꯒꯤ ꯃꯒꯨꯟ꯫ ꯇꯝꯃꯛꯄ ꯂꯥꯏꯔꯤꯛꯁꯤ ꯂꯣꯏ ꯌꯥꯎꯔꯤꯅꯦꯕ꯫ ꯁꯤ ꯁꯤꯂꯦꯕꯁꯇ ꯃꯣꯏꯗ ꯑꯥꯏꯗꯤꯌꯥ ꯄꯤꯅꯕ ꯐꯖ ꯐꯖꯕ ꯃꯌꯥꯝꯁꯤ ꯌꯥꯎꯔ ꯂꯥꯛꯏꯅꯦꯕ꯫ ꯑꯗꯣ ꯑꯩꯈꯣꯏꯁꯦ ꯃꯃꯥ ꯃꯄꯥꯁꯤꯅꯁꯨ ꯑꯉꯥꯡꯁꯦ, "ꯅꯪ ꯇꯣꯝꯕꯤ ꯃꯆꯥꯅ ꯍꯦꯜꯍꯟꯕ ꯌꯥꯔꯣꯏꯀꯣ, ꯐꯥꯔꯁ ꯗꯤꯕꯤꯖꯟ ꯂꯥꯛꯇ ꯌꯥꯔꯣꯏꯀꯣ, ꯄꯣꯖꯤꯁꯟ ꯂꯦꯞꯀꯗꯕꯅꯤꯀꯣ", ꯁꯤꯗ ꯍꯦꯟꯅ ꯍꯥꯏꯗꯦ꯫ "ꯏꯕꯨꯡꯉꯣ, ꯅꯪ ꯄꯥꯏꯗꯣ ꯄꯔꯁꯅꯦꯜ ꯐꯤꯂꯣꯁꯣꯐꯤ ꯁꯥꯒꯠꯂꯨ, ꯁꯦꯜꯐ ꯗꯤꯁꯤꯄ꯭ꯂꯤꯟ ꯃꯦꯟꯇꯦꯟ ꯇꯧ" ꯀꯥꯏꯅ ꯑꯉꯥꯡ ꯁꯦꯝꯕꯩ ꯄꯣꯠ ꯂꯩꯇꯦ꯫ "ꯇꯣꯝꯕꯤ ꯃꯆꯥꯅ ꯍꯦꯜꯂꯝꯕꯗ ꯅꯪ ꯆꯔꯥ ꯍꯦꯜꯍꯜꯂꯦ ꯈꯪꯉꯨ" ꯁꯤꯅꯤ꯫ ꯅꯨꯡꯉꯥꯏ꯫ ꯑꯩꯈꯣꯏꯁꯦ ꯃꯑꯣꯡ ꯑꯃꯅꯤ ꯍꯧꯖꯤꯛ ꯆꯠꯂꯤꯁꯦ꯫ ꯑꯗꯨꯅ ꯃꯁꯤꯗ ꯍꯌꯦꯡꯒꯤ ꯃꯅꯤꯄꯨꯔꯗꯨ ꯕꯨꯙꯤ ꯃꯝꯃꯦ꯫ ꯀꯩꯅꯣ ꯍꯌꯦꯡ ꯃꯅꯤꯄꯨꯔꯁꯤ ꯇꯧꯗꯣꯔꯤꯁꯤꯕꯨ? ꯕꯨꯙꯤ ꯃꯝꯃꯦ ꯑꯁꯦꯡꯕ꯫ ꯑꯗꯨꯅ ꯊꯝꯖꯅꯤꯡꯉꯤꯗꯤ ꯑꯩꯅꯀꯣ, ꯏꯃꯨꯡ ꯏꯃꯨꯡꯁꯦ ꯐꯖꯅ ꯑꯃꯨꯛꯇ ꯃꯦꯟ ꯇꯥꯅ ꯌꯥꯝ ꯐꯖꯕ ꯏꯃꯨꯡ ꯑꯃꯒꯤ ꯆꯠꯅ ꯂꯣꯟꯆꯠ ꯃꯌꯥꯝꯗꯣ ꯂꯣꯏꯅꯔꯒ ꯂꯩꯁꯤ꯫ ꯂꯥꯏꯔꯕ ꯏꯅꯥꯛ ꯈꯨꯟꯕꯒꯤꯗꯤ ꯀꯩꯁꯨ ꯈꯟꯕꯤꯔꯨꯅꯨꯗꯀꯣ꯫ ꯂꯥꯏꯔꯕ ꯌꯥꯏ, ꯑꯗꯒꯤ ꯏꯅꯥꯛ ꯈꯨꯟꯕ ꯌꯥꯏ, ꯌꯥꯝ ꯅꯪꯅ ꯂꯩꯕ ꯌꯥꯏ, ꯌꯦꯡꯉꯨ ꯌꯦꯡꯉꯨ ꯈꯨꯗꯤꯡꯃꯛꯇ ꯅꯤꯡꯕ ꯀꯥꯏꯕꯁꯨ ꯌꯥꯏꯀꯣ꯫ ꯑꯗ ꯑꯩꯅ ꯍꯦꯛ ꯍꯥꯏꯖꯕ ꯑꯃ ꯂꯩꯕꯅꯤ, ꯃꯅꯤꯡ ꯍꯟꯕꯁꯦ ꯌꯥꯝ ꯐꯕꯅꯦꯅ꯫ ꯑꯁ, ꯂꯥꯏꯔꯩ ꯑꯩꯗꯤ, ꯅꯪꯉꯤ ꯑꯩꯗꯤ, ꯑꯗꯨ ꯇꯧꯏ ꯑꯗꯥ ꯇꯧꯏꯅ ꯃꯅꯤꯡ ꯁꯨꯝ ꯍꯟꯕꯁꯦ, ꯇꯦꯟ ꯀꯥꯞꯄꯗꯗꯤꯅꯦ, ꯆꯤꯡꯉꯤꯉꯩ ꯀꯜꯂꯤ, ꯊꯥꯗꯣꯔꯀꯥꯟꯗ ꯀꯟꯈ꯭ꯔ ꯄꯣꯠꯅꯤ꯫ ꯑꯗꯨꯅ ꯑꯋꯥꯕ ꯌꯥꯝ ꯅꯪꯈꯠꯂꯕ ꯃꯤꯁꯤꯅꯒꯀꯣ, ꯇꯥꯔꯒꯦꯠꯀ ꯆꯨꯝꯃꯛꯑꯗꯤ, ꯑꯣ, ꯕꯦꯔꯥꯅꯤ, ꯕꯦꯔꯥꯅꯤ, ꯈꯨꯅꯨꯡꯉꯥꯏ ꯑꯃꯅꯦꯕ꯫ ꯑꯗꯣ ꯅꯨꯡꯁꯤꯅꯕ, ꯊꯃꯣꯏꯒꯤ ꯑꯣꯏꯕ ꯃꯔꯤꯗꯨ ꯐꯕ, ꯌꯦꯡꯉꯨ ꯌꯦꯡꯉꯨꯕꯗ ꯅꯨꯡꯉꯥꯏꯅ ꯂꯩꯕ ꯏꯃꯨꯡ, ꯆꯥꯔꯁꯨ ꯆꯥꯗ꯭ꯔꯁꯨ ꯐꯖꯅ ꯃꯦꯟꯇꯦꯟ ꯇꯧꯔꯒ ꯂꯩꯕ ꯏꯃꯨꯡ ꯃꯌꯥꯝ ꯑꯃ ꯏꯔꯝꯗꯝꯁꯤꯗ ꯃꯊꯧ ꯇꯥꯔꯛꯏꯕ꯫ ꯑꯗꯨꯗꯒꯤ ꯊꯣꯛꯂꯛꯄ ꯄꯣꯠꯊꯣꯛ ꯑꯉꯥꯡꯗꯣ, ꯃꯔꯝꯗꯤ ꯑꯐꯕ ꯏꯃꯨꯡꯁꯤ ꯂꯧꯕꯨꯛꯇ ꯍꯥꯏꯔꯒ ꯍꯥꯔ ꯐꯖꯅ ꯂꯩꯕ ꯂꯧꯕꯨꯛꯀꯨꯝꯕꯅꯤ꯫ ꯑꯗꯨ ꯊꯥꯕ ꯄꯣꯠꯁꯤꯡꯁꯤ ꯃꯍꯩ ꯃꯔꯣꯡ ꯌꯥꯝ ꯆꯨꯝꯕꯗꯣ, ꯑꯗꯨꯃꯥꯏꯅ ꯑꯗꯨꯒꯨꯝꯕ ꯏꯃꯨꯡꯗꯨꯗꯒꯤ ꯊꯣꯛꯂꯛꯄ ꯑꯉꯥꯡꯁꯤ ꯂꯣꯏ ꯐꯅꯦꯕ꯫ ꯉꯁꯥꯏ ꯀ꯭ꯔꯥꯏꯝꯁꯨ ꯍꯟꯊꯔꯛꯀꯅꯤ, ꯃꯣꯔꯦꯜ ꯚꯦꯂꯨꯁ ꯋꯥꯡꯅꯤ꯫ ꯑꯗꯨꯅ ꯏꯍꯥꯟ ꯍꯥꯟꯕꯗ ꯑꯩꯈꯣꯏ ꯑꯃꯨꯛꯇ ꯏꯃꯨꯡꯁꯤ ꯑꯝꯇ ꯃꯦꯟ ꯇꯥꯅ ꯑꯝꯇ ꯂꯩꯁꯦꯕ꯫ ꯑꯉꯥꯡ ꯇꯨꯝꯕꯒꯤ ꯃꯇꯝ ꯁꯦꯝꯕꯤꯌꯨ, ꯆꯥꯕꯒꯤ ꯃꯇꯝ ꯁꯦꯝꯕꯤꯌꯨ, ꯅꯨꯡꯁꯤ ꯅꯨꯡꯁꯤꯅ ꯇꯧꯕꯤꯌꯨ, ꯊꯤꯅ ꯉꯥꯡꯕꯤꯒꯅꯨ ꯀꯣ꯫ ꯑꯉꯥꯡꯁꯤꯡꯁꯦ ꯊꯤꯅ ꯊꯤꯅ ꯉꯥꯡꯉꯒ ꯑꯩꯈꯣꯏꯅ ꯈꯪꯗꯕꯒꯤ ꯋꯥꯅꯤ, ꯈꯨꯠꯇ ꯁꯤꯗ ꯈꯤꯇꯪ ꯁꯣꯛꯄꯁꯤꯗꯤ ꯃꯣꯂꯣꯝ ꯇꯩꯁꯜꯂꯤ, ꯕꯦꯟꯗꯦꯖ ꯌꯦꯠꯁꯜꯂꯤ ꯅꯠꯇ꯭ꯔꯥ? ꯑꯩꯅ ꯊꯤꯅ ꯊꯤꯅ ꯉꯥꯡꯕꯗ ꯑꯉꯥꯡꯒꯤ ꯃꯀꯣꯛꯇ ꯁꯤꯗ ꯁꯣꯛꯏꯕ ꯁꯨꯃꯥꯏꯅ ꯃꯅꯨꯡꯗ ꯁꯣꯛꯄ ꯃꯌꯥꯝ ꯑꯃ ꯌꯥꯎꯔꯛꯏꯕ ꯁꯨꯝ꯫ ꯃꯁꯤ ꯌꯥꯝꯃꯛꯑꯒꯗꯤꯀꯣ ꯑꯉꯥꯡꯁꯤꯡꯁꯦ ꯑꯦꯒ꯭ꯔꯦꯁꯤꯞ ꯑꯣꯏꯔꯦꯕ, ꯉꯥꯎꯔꯛꯏ, ꯐꯨꯅꯅꯤꯡꯉꯛꯏ꯫ ꯃꯄꯥꯗꯒꯁꯦ ꯂꯥꯏꯔꯤꯛ ꯄꯥꯎ, "ꯀꯩꯗꯧ ꯄꯥꯗꯣꯏꯅꯣ?"ꯒ ꯇꯧꯈꯠꯂꯛꯏꯁꯦ, "ꯅꯪ ꯍꯦꯛ ꯄꯥꯎꯗꯅ" ꯀꯥꯏꯅ꯫ ꯃꯥ ꯂꯥꯏꯔꯤꯛ ꯇꯝꯕ ꯑꯉꯥꯡꯗ ꯃꯄꯥꯗꯨꯗ "ꯅꯪ ꯄꯥꯎꯗꯅ" ꯀꯥꯏꯅ ꯇꯧꯈꯠꯂꯛꯏꯁꯦ, ꯁꯤ ꯁꯥꯡꯅ ꯅꯨꯡꯁꯤꯗꯅ ꯆꯩꯕꯒꯤꯅꯤ꯫ ꯑꯩ ꯁꯨꯝ ꯌꯦꯡꯖꯕ ꯋꯥꯅꯤꯀꯣ, ꯑꯩꯈꯣꯏ ꯃꯩꯇꯩꯁꯨ ꯉꯥꯏꯔꯦ, ꯀꯕꯨꯏꯁꯨ ꯉꯥꯏꯔꯦ, ꯑꯅꯤꯁꯤꯗꯤ ꯌꯥꯝ ꯃꯥꯟꯅꯕꯅꯤ, ꯃꯆꯤꯟ ꯃꯅꯥꯎꯅꯤꯅꯀꯣ꯫ ꯑꯉꯥꯡ ꯊꯤ ꯊꯤ ꯉꯥꯡꯕꯁꯦ ꯅꯝꯕꯔ 1 ꯉꯥꯛꯇꯅꯤ꯫ ꯅꯨꯡꯁꯤꯅ ꯉꯥꯡꯕꯗ ꯊꯦꯡꯅꯗꯦ ꯑꯩ꯫ ꯃꯃꯥ ꯈꯨꯖꯥꯏ ꯊꯥꯕ ꯀꯥꯏꯒꯨꯝꯕ, ꯑꯗꯒꯤꯗꯤ ꯃꯁꯤ ꯅꯝꯁꯤꯜꯂꯒ ꯍꯥꯠꯂꯗꯤꯒꯨꯝꯕ, ꯃꯆꯥꯗꯅꯤꯀꯣ ꯍꯥꯏꯁꯦ꯫ ꯊꯃꯣꯏꯗꯒꯤ ꯅꯨꯡꯁꯤꯅ ꯋꯥꯔꯛꯄꯁꯦ ꯍꯩꯇꯦꯕ꯫ ꯑꯩ ꯍꯥꯏꯖꯅꯤꯡꯉꯤꯅ, ꯑꯉꯥꯡꯗꯣ ꯌꯥꯝ ꯀꯣꯏꯔꯦ, ꯐꯔꯦꯕ, ꯀꯣꯏꯔꯁꯅꯣꯕ꯫ ꯆꯥꯛ ꯆꯥꯔꯤꯉꯩꯗ ꯆꯩꯕꯤꯔꯨꯔꯅꯨ, ꯆꯪꯉꯛꯄꯗꯁꯨ ꯆꯩꯕꯤꯔꯨꯔꯅꯨ꯫ ꯑꯗꯨꯒ ꯍꯣꯔꯦꯟꯅꯦ, ꯆꯥꯛ ꯏꯁꯤꯡ ꯆꯥ ꯂꯣꯏꯔꯒ ꯇꯨꯝꯊꯔꯛꯄꯗꯣ, ꯑꯗꯨꯗ ꯃꯁꯝ ꯃꯅꯥ ꯐꯥꯕꯒꯗꯣ ꯐꯖꯅ ꯅꯥꯟꯕꯤꯔꯒꯅꯦ, ꯃꯤꯠꯀꯤ ꯄꯤ ꯏꯔꯥꯒ ꯆꯦꯜꯂꯒꯕ, "ꯏꯃꯥꯒꯤ ꯏꯕꯨꯡꯉꯣ, ꯅꯪꯅ ꯁꯨꯃꯥꯏꯅ ꯉꯥꯎꯁꯤꯟꯅꯕꯁꯦ, ꯃꯃꯥꯁꯨ ꯌꯥꯝ ꯋꯥꯏ, ꯄꯥꯕꯨꯡꯁꯨ ꯌꯥꯝ ꯋꯥꯏ, ꯅꯄꯥꯗꯤ ꯁꯨꯛꯇꯨꯝꯕꯨ ꯇꯨꯝꯗꯦ ꯑꯍꯤꯡ ꯅꯪꯒꯤ ꯈꯟꯕꯗꯀꯣ꯫ ꯁꯨꯃꯥꯏꯅ ꯇꯧꯔꯗꯤ ꯅꯪ ꯍꯌꯦꯡ ꯃꯤꯔꯛ ꯇꯤꯟꯕ ꯉꯝꯃꯔꯣꯏ꯫ ꯅꯪꯅ ꯍꯌꯦꯡ ꯑꯍꯜ ꯑꯣꯏꯔꯛꯄꯗ ꯑꯩꯈꯣꯏꯗꯤ ꯀꯃꯥꯏꯅ ꯍꯤꯡꯗꯣꯔꯤ? ꯑꯗꯨꯅ ꯌꯥꯝ ꯅꯨꯡꯉꯥꯏꯇꯦ ꯈꯣꯠꯇꯦ ꯏꯕꯨꯡꯉꯣ" ꯀꯥꯏꯅ ꯃꯃꯤꯠꯇꯒꯤ ꯃꯄꯤꯗꯣ ꯑꯉꯥꯡ ꯃꯆꯥꯅꯨꯄꯥꯒꯤ ꯃꯈꯖꯥꯏꯗꯒ ꯇꯥꯡꯉꯝꯃꯕ, ꯃꯆꯥꯅꯨꯄꯥꯗꯨ ꯉꯥꯎꯁꯟꯅꯈ꯭ꯔꯗꯤ ꯁꯤꯕꯤꯒꯦꯕ꯫ ꯁꯦ ꯊꯃꯣꯏꯗꯒꯤ ꯋꯥꯔꯛꯄ ꯀꯧꯋꯦꯕ꯫ ꯊꯃꯣꯏꯗꯒꯤ ꯋꯥꯔꯛꯄꯤꯌꯣꯕ ꯑꯉꯥꯡꯁꯤꯡꯁꯦ꯫ ꯊꯃꯣꯏꯒꯤ ꯄꯣꯠꯁꯦ ꯁꯨꯝ ꯄꯨꯊꯣꯛꯁꯅꯣꯕ꯫ ꯑꯗꯨꯑꯣꯏꯗꯤ ꯅꯨꯄꯤ ꯃꯆꯥ ꯑꯃ ꯃꯥ ꯔꯦꯞ ꯇꯧꯒꯦꯁꯦ, ꯃꯥ ꯑꯩꯅ ꯁꯨꯃꯥꯏꯅ ꯔꯦꯞ ꯇꯧꯔꯀꯥꯟꯗ ꯀꯔꯤ ꯑꯣꯏꯅꯤ, ꯑꯗꯥ ꯇꯧꯅꯤ, ꯇꯞ ꯇꯥꯏ ꯈꯜꯂꯀꯥꯟꯗ ꯃꯥ ꯐꯠꯇꯕ ꯀꯩꯁꯨ ꯇꯧꯔꯛꯑꯣꯏꯕ꯫ ꯑꯗꯨꯅꯅꯦ ꯑꯩꯅ ꯉꯁꯥꯏ ꯏꯃꯣꯁꯅꯦꯜ ꯀꯣꯁꯦꯟꯒꯤ ꯏꯝꯄꯣꯔꯇꯦꯟꯁ ꯑꯃ ꯊꯝꯖꯔꯤꯗꯣꯀꯣ꯫ ꯑꯗꯨꯃꯥꯏꯅ ꯏꯃꯨꯡꯁꯦ ꯑꯝꯇ ꯐꯍꯟꯕꯤꯔꯣ, ꯅꯪꯕ ꯈꯣꯠꯄꯩꯗꯤ ꯈꯟꯕꯤꯔꯅꯨ꯫ ꯑꯗꯣ ꯄꯩꯁꯥ ꯇꯥꯟꯕꯗꯤ ꯂꯦꯞꯀꯨꯝꯁꯤꯀꯣ꯫ ꯄꯩꯁꯥ ꯇꯥꯟꯕꯗ ꯏꯀꯥꯏꯕ ꯂꯩꯒꯨꯝꯁꯤ꯫ ꯍꯧꯖꯤꯛꯀꯤ 21ꯁꯨꯕ ꯆꯍꯤ ꯆꯥꯗꯤ ꯂꯥꯏꯔꯤꯛ ꯍꯩꯕ ꯀꯗꯥꯏꯕꯨ ꯀꯧꯏ ꯍꯥꯏꯔꯗꯤ ꯄꯩꯁꯥ ꯇꯥꯟꯕ ꯍꯩꯕꯕꯨ ꯍꯥꯏꯔꯕꯅꯦ꯫ ꯑꯗꯨꯅ ꯄꯩꯁꯥ ꯇꯥꯟꯕꯒꯤ ꯃꯇꯥꯡꯁꯤꯗꯗꯤꯅꯦ, ꯈꯔ ꯏꯀꯥꯏꯕ ꯇꯣꯛꯄꯤꯔꯣ꯫ ꯀꯕꯨꯏꯁꯨ ꯌꯥꯝ ꯏꯀꯥꯏꯒꯜꯂꯤ, ꯃꯩꯇꯩꯁꯨ ꯌꯥꯝ ꯏꯀꯥꯏꯒꯜꯂꯤ, ꯃꯤ ꯑꯣꯏꯔꯣꯏ ꯀꯣ꯫ ꯑꯩꯈꯣꯏꯅ ꯄꯩꯁꯥ ꯇꯥꯟꯕꯁꯤ, ꯄꯩꯁꯥꯁꯤ ꯑꯣꯐꯤꯁꯇ ꯂꯩꯇꯦ, ꯄꯩꯁꯥꯁꯤ ꯀꯩꯊꯦꯜꯗ ꯂꯩꯌꯦꯅ ꯈꯪꯉꯛꯄꯁꯦ, ꯍꯧꯖꯤꯛꯄꯨꯗꯤ ꯈꯔ ꯈꯪꯉꯦ꯫ ꯆꯍꯤ 60ꯒꯤ ꯃꯃꯥꯡꯗ ꯈꯪꯉꯝꯃꯗꯤ ILP ꯂꯩꯔꯝꯗ꯭ꯔꯁꯨ ꯌꯥꯏ, ꯃꯤꯒ ꯑꯃ ꯂꯥꯛꯑꯣꯏ꯫ ꯑꯗ ꯑꯩꯈꯣꯏꯗꯤ ꯑꯣꯐꯤꯁꯇ ꯂꯩꯕꯣꯏ ꯅꯤꯡꯕ ꯄꯩꯁꯥꯁꯦ꯫ ꯃꯥꯅ ꯑꯣꯐꯤꯁꯀꯤ ꯊꯕꯛꯁꯦ ꯇꯥꯟꯅꯕꯁꯤꯅ, ꯇꯥꯟꯅꯕꯁꯤꯅ, ꯃꯁꯤꯗ ꯄꯤꯖ ꯄꯤꯖꯗꯅ ꯄꯩꯁꯥꯁꯦꯀꯣ, ꯂꯥꯈ 10 ꯄꯤꯖꯔꯒ 20,000 ꯇꯣꯂꯣꯞ ꯆꯥꯕ ꯅꯣꯛꯐꯦꯠ ꯅꯣꯛꯐꯦꯠ ꯇꯧꯔꯤꯕꯅꯤ ꯀꯩꯅꯣ꯫ ꯂꯥꯈ 10ꯗꯨꯒꯤ ꯑꯍꯨꯝ ꯀꯥꯕꯤꯗꯣ ꯑꯗꯨꯗꯤ 30,000ꯅꯤ ꯊꯥ ꯑꯃꯗ ꯅꯠꯇ꯭ꯔꯥ? ꯊꯕꯛꯀ ꯁꯨꯡꯇꯧ ꯇꯧꯗꯕꯤꯗ ꯌꯨꯝꯗ ꯐꯝ ꯂꯩꯔꯒ ꯑꯗꯨꯒꯤ ꯁꯦꯟꯗꯣꯏ ꯆꯥꯔꯗꯤ ꯊꯥ ꯑꯃꯗ 30,000ꯅꯦꯕ꯫ ꯂꯥꯈ 10 ꯄꯤꯖꯔꯒ 20,000 ꯇꯣꯂꯣꯞ ꯆꯥꯕꯗ ꯅꯣꯛꯐꯦꯠ ꯅꯣꯛꯐꯦꯠ ꯇꯧꯔ ꯆꯠꯂꯤꯅꯤ, ꯂꯦꯝꯃꯤꯅꯦꯕ ꯅꯠꯇ꯭ꯔꯥ? ꯀꯣꯛꯁꯤ ꯀꯔꯤꯅꯣꯃ ꯁꯨꯈꯟ ꯈꯟꯗꯕꯒꯤ ꯄꯣꯠ ꯑꯃ ꯌꯥꯎꯔꯛꯏꯅꯤ꯫ ꯑꯗꯨꯅ ꯑꯗꯨꯒꯨꯝꯕ ꯃꯌꯥꯝꯁꯤ ꯂꯩꯕꯅꯤꯅ ꯑꯩꯅ ꯊꯝꯖꯅꯤꯡꯉꯤꯗꯤ, ꯑꯩꯒꯤ ꯋꯥꯈꯜꯗꯤ ꯏꯃꯨꯡꯁꯤ ꯏꯍꯥꯟ ꯍꯥꯟ ꯅꯝꯕꯔ 1ꯗ ꯐꯖꯅ ꯂꯩꯕꯤꯔꯣ꯫ ꯁꯤꯅ ꯀ꯭ꯔꯥꯏꯝ ꯊꯣꯛꯇꯅꯕ ꯃꯔꯝ ꯑꯃꯅꯤ꯫ ꯃꯌꯥꯝ ꯃꯇꯝ ꯑꯃ ꯅꯤꯡꯁꯤꯡꯕꯤꯔꯝꯒꯅꯤ, ꯑꯩꯈꯣꯏ ꯅꯪꯖꯍꯧꯋꯤꯀꯣ꯫ ꯑꯩ ꯆꯍꯤ 70 ꯍꯦꯜꯂꯦ, 70 ꯑꯕꯞꯅꯦ ꯑꯩꯁꯦ꯫ 70 ꯑꯕꯞꯅꯤꯅ ꯑꯩ ꯂꯤꯀꯣꯟ ꯁꯥꯟꯅꯕꯒ ꯌꯥꯎꯖꯔꯦꯕ꯫ ꯑꯩꯈꯣꯏ ꯂꯤꯀꯣꯟ ꯁꯥꯟꯅꯕ ꯌꯥꯝ ꯐꯖꯅ ꯅꯪꯍꯧꯋꯦꯕ꯫ ꯂꯤꯀꯣꯟ ꯁꯥꯟꯅꯕ ꯍꯥꯏꯁꯦ ꯀꯔꯤꯝ ꯅꯠꯇꯦ ꯃꯤ꯫ ꯄꯥꯈꯪ ꯑꯃ ꯂꯩꯁꯥꯕꯤ ꯑꯃ, ꯄꯥꯈꯪ ꯑꯃ ꯂꯩꯁꯥꯕꯤ ꯑꯃ ꯌꯥꯆꯪꯕꯗꯤ ꯐꯝꯕꯗꯨꯅ ꯅꯣꯡꯉꯥꯟꯕ ꯐꯝꯃꯤꯅꯤ꯫ ꯑꯗꯩ ꯃꯣꯏꯅ ꯆꯤꯟ ꯁꯦꯡꯅꯕ ꯀꯩꯀꯩ ꯄꯨꯊꯣꯔꯒ ꯏꯁꯤꯡꯒ ꯇꯧꯔꯒ ꯃꯥꯏꯒ ꯇꯥꯔ ꯁꯥꯏꯀꯜ ꯇꯣꯡꯉ ꯑꯃꯨꯛ ꯂꯥꯛꯏꯅꯦꯕ ꯌꯨꯝꯗ꯫ ꯑꯗꯨꯗ ꯅꯨꯄꯤ ꯃꯆꯥ ꯑꯝꯇ ꯏꯖꯠ ꯃꯥꯡꯍꯜꯂꯦ ꯇꯥꯗꯦ꯫ ꯇꯥꯕ꯭ꯔꯥ? ꯇꯥꯗꯕꯅꯤ꯫ ꯀꯩꯒꯤꯅꯣꯗ ꯉꯁꯥꯏꯒꯤ ꯏꯃꯨꯡꯗꯣ ꯌꯥꯝ ꯁꯦꯡꯉꯤꯕ ꯃꯇꯝꯁꯤꯗ꯫ ꯍꯧꯖꯤꯛ ꯇꯥꯔꯛꯏ ꯃꯌꯥꯝꯁꯦ ꯏꯃꯨꯡ ꯃꯥꯡꯉꯛꯄꯩꯅꯦꯕ꯫ ꯏꯃꯨꯡꯁꯦ ꯌꯥꯝ ꯃꯥꯡꯉꯛꯈ꯭ꯔꯦꯕ꯫ ꯑꯗꯨ ꯏꯃꯨꯡꯁꯦ ꯑꯃꯨꯛꯇꯪ ꯔꯦꯛꯇꯤꯐꯥꯏ ꯇꯧꯕ, ꯄ꯭ꯌꯨꯔꯤꯐꯥꯏ ꯇꯧꯕ ꯆꯪꯉꯦꯕ꯫ ꯑꯗꯨꯅꯅꯦ ꯑꯩꯅ ꯊꯝꯖꯅꯤꯡꯉꯤꯁꯦꯀꯣ꯫ ꯁꯦꯟ ꯇꯥꯟꯕꯒꯤ ꯃꯇꯥꯡꯗ ꯑꯩ ꯋꯥꯔꯤ ꯑꯃ ꯂꯤꯖꯒꯦ꯫ ꯋꯥ ꯁꯨꯝ ꯉꯥꯡꯕꯁꯦ ꯃꯔꯛ ꯃꯔꯛꯇ ꯋꯥꯔꯤ ꯂꯤꯌꯨ ꯍꯥꯏꯌꯦ꯫ ꯑꯩ ꯍꯥꯏꯕꯗꯤ ꯌꯨꯅꯦꯁꯀꯣꯅ ꯍꯥꯏ꯫ ꯑꯗꯨꯅ ꯑꯩ ꯋꯥꯔꯤꯁꯦ 200 ꯃꯌꯥ ꯈꯪꯉꯝꯒꯅꯤ꯫ ꯑꯩ ꯃꯌꯥꯝꯗ ꯋꯥ ꯉꯥꯡꯕꯗ ꯋꯥꯔꯤ ꯑꯃꯃꯝ ꯂꯤꯔꯤꯅꯕꯅ꯫ ꯑꯗꯒꯤ ꯌꯨꯅꯤꯚꯔꯁꯤꯇꯤꯒꯤ ꯁꯥꯇ꯭ꯔ ꯂꯥꯏꯔꯤꯛ ꯇꯥꯛꯄꯁꯦ ꯑꯩ ꯑꯦꯕ꯭ꯔꯤ 15 ꯃꯤꯅꯠꯁ ꯈꯨꯗꯤꯡ ꯋꯥꯔꯤ ꯅꯨꯡꯉꯥꯏ ꯅꯨꯡꯉꯥꯏꯕ ꯑꯃ ꯂꯤ꯫ ꯁꯤꯁꯨ ꯌꯨꯅꯦꯁꯀꯣꯒꯤ ꯗꯤꯔꯦꯛꯇꯤꯞꯁꯅꯤ꯫ ꯕ꯭ꯔꯦꯟꯁꯦ ꯑꯃꯨꯛ ꯐ꯭ꯔꯦꯁ ꯇꯧꯍꯟꯕ꯫ ꯃꯔꯝꯗꯤ ꯀꯪꯅ ꯁꯨꯝ ꯖꯔ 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 ꯄꯨꯡ ꯑꯃꯒ ꯍꯥꯏꯕꯁꯤꯗꯤ ꯈꯔ ꯆꯪꯉꯝꯅꯤ, ꯉꯥꯏꯍꯥꯛ ꯂꯩꯔꯒ ꯑꯗꯨꯝ ꯆꯪꯉꯔꯣꯏ, ꯍꯥꯏꯗꯤ ꯍꯥꯏꯗꯣꯛꯇꯕ꯫ ꯅꯪ ꯉꯥꯡꯉꯤꯗꯣ ꯑꯩ ꯇꯥꯄꯣꯟꯇꯦ, ꯅꯪ ꯉꯥꯡꯉꯤꯗꯣ ꯑꯩ ꯇꯥꯄꯣꯟꯇꯦ ꯑꯗꯨꯝ ꯂꯩꯒꯗꯣꯏꯅꯦꯕ꯫ ꯋꯥꯔꯤ ꯑꯃ ꯂꯤꯖꯒꯦꯗꯤ, ꯁꯤ ꯌꯥꯝ ꯅꯨꯡꯉꯥꯏꯕ ꯋꯥꯔꯤ ꯑꯃꯅꯦ, ꯁꯥꯎꯠ ꯏꯁ ꯑꯦꯁꯤꯌꯥꯒꯤ ꯇꯥꯑꯣꯏꯖꯝꯗ ꯌꯥꯎꯕ ꯋꯥꯔꯤ ꯑꯃꯅꯦ꯫ ꯑꯩꯈꯣꯏꯒꯤ ꯃꯪꯁꯤꯡꯁꯤꯅ ꯁꯨꯝ ꯀꯣꯏꯕ ꯆꯠꯄꯁꯤꯗ ꯃꯥꯒꯤ ꯗꯤꯁꯥꯏꯄꯜ ꯑꯃꯒ ꯂꯥꯛꯄ, ꯃꯪꯁꯤꯒ꯫ ꯑꯗ ꯁꯨꯝ ꯂꯥꯛꯄꯁꯤꯅ ꯂꯥꯛꯄꯁꯤꯅ ꯅꯨꯡꯗꯥꯡ ꯑꯣꯏꯔꯛꯇꯅ ꯌꯨꯝ ꯑꯃꯗ ꯂꯦꯛꯄ꯫ ꯐꯖꯅ ꯄꯤꯖꯩ ꯏꯃꯨꯡꯁꯤꯒꯤ ꯅꯨꯄꯥꯁꯤꯅꯀꯣ꯫ ꯉꯁꯥꯏꯒꯤ ꯃꯪꯁꯤꯒ ꯃꯥꯒꯤ ꯗꯤꯁꯥꯏꯄꯜꯁ ꯑꯍꯨꯝ ꯃꯔꯤ ꯁꯥꯇ꯭ꯔꯁꯤꯒ ꯆꯥꯔꯦ, ꯐꯖꯅ ꯇꯨꯝꯃꯦ꯫ ꯅꯣꯡꯉꯥꯜꯂꯒ ꯃꯪꯁꯤꯅ ꯍꯧꯒꯠꯂꯒ ꯌꯦꯡꯕꯗ ꯌꯨꯝꯗꯨꯒꯤ ꯑꯀꯣꯏꯕꯗꯅꯦ ꯂꯧꯕꯨꯛ, ꯂꯝꯍꯥꯡ, ꯎꯄꯥꯜ, ꯋꯥꯄꯥꯜ ꯌꯥꯝ ꯂꯩꯈ꯭ꯔꯦꯕ꯫ ꯑꯗ ꯃꯥ ꯆꯪꯉꯦ, ꯆꯪꯉꯒ ꯃꯥ ꯅꯨꯄꯥꯁꯤꯗ ꯍꯪꯉꯦꯕ, "ꯅꯪꯒꯤ ꯏꯃꯨꯡꯁꯤ ꯀꯩꯗꯧꯔꯒ ꯄꯨꯒꯦꯅ?" ꯑꯗ ꯅꯨꯄꯥꯗꯨ ꯈꯨꯝꯃꯦ, "ꯇꯨ, ꯁꯪꯒꯣꯏꯗ ꯂꯩꯔꯤꯕ ꯏꯔꯣꯏ ꯑꯃꯣꯝ ꯑꯆꯧꯕꯁꯤ, ꯃꯁꯤꯒꯤ ꯃꯈꯣꯝ ꯁꯨꯝꯃꯦꯗꯅꯀꯣ, ꯅꯨꯡꯇꯤꯒꯤ ꯌꯣꯜꯂꯒ ꯏꯃꯨꯡꯁꯤ ꯄꯨꯅꯩ" ꯁꯤꯅꯦꯕ꯫ ꯑꯁ, ꯌꯥꯝ ꯀꯣꯝꯅ ꯄꯨꯏ, ꯃꯥꯏ ꯁꯪꯒꯣꯝꯁꯤ ꯁꯨꯝꯃꯒ ꯁꯤꯅꯤ꯫ "ꯑꯣ, ꯐꯔꯦ, ꯐꯔꯦ"ꯅ ꯃꯪꯁꯤꯅ ꯍꯥꯏꯔꯦ꯫ ꯅꯨꯡꯗꯥꯡꯁꯤꯗ ꯃꯪꯁꯤꯅ ꯃꯥꯏ ꯗꯤꯁꯥꯏꯄꯜ ꯑꯅꯤꯁꯤꯗ ꯍꯥꯏꯕ, "ꯏꯔꯣꯏꯁꯦ ꯍꯨꯔꯥꯟꯗꯕ ꯌꯥꯗꯦꯅ"꯫ ꯑꯗ "ꯑꯩꯈꯣꯏ ꯉꯝꯖꯔꯣꯏ, ꯉꯝꯖꯔꯣꯏꯅ" ꯁꯥꯇ꯭ꯔ ꯑꯅꯤꯁꯦ ꯀꯟꯅ ꯆꯦꯜꯂꯦ꯫ ꯃꯪꯁꯤꯅ "ꯍꯨꯔꯥꯟꯗꯕ ꯌꯥꯗꯦ" ꯍꯥꯏꯁꯤꯅꯤꯅ ꯅꯝꯗꯅ ꯍꯨꯔꯥꯜꯂ ꯄꯨꯔꯛꯑꯦꯕ꯫ ꯍꯨꯔꯥꯜꯂꯒ ꯄꯨꯔꯛꯏꯕ ꯏꯔꯣꯏꯁꯦ ꯑꯥꯁ꯭ꯔꯝꯗ ꯊꯝꯃ ꯃꯣꯏ ꯁꯪꯒꯣꯝ ꯊꯛꯑꯦ, ꯁꯨꯝ ꯇꯧꯔꯦ꯫ ꯉꯁꯥꯏ ꯁꯥꯇ꯭ꯔ ꯑꯅꯤꯁꯤꯗꯤ ꯂꯥꯟꯅ ꯇꯧꯔꯨꯕ ꯌꯥꯝ ꯅꯨꯡꯉꯥꯏꯇꯦꯕ꯫ "ꯑꯃꯨꯛꯇꯪꯗꯤ ꯂꯥꯜꯂꯦ ꯍꯥꯏꯖꯒꯦ, ꯆꯠꯂꯨꯒꯦ, ꯆꯠꯂꯨꯒꯦꯅ" ꯍꯥꯏꯕꯁꯤꯗ ꯃꯪꯁꯤꯅ ꯌꯥꯗ꯭ꯔꯦꯕ꯫ ꯍꯥꯏꯕꯁꯤꯅ ꯌꯥꯗꯕꯁꯤꯅ ꯌꯥꯗꯕꯁꯤꯅ ꯁꯨꯝ ꯍꯧꯔꯛꯄ ꯆꯍꯤ 2 ꯁꯨꯈ꯭ꯔꯦꯕ꯫ ꯅꯣꯡꯃꯗꯤ ꯃꯥꯏ ꯃꯪꯁꯤꯅ, "ꯐꯔꯦ, ꯐꯔꯦ, ꯆꯠꯂꯣ, ꯍꯥꯏꯖꯔꯨꯔꯣ꯫ ꯑꯩꯈꯣꯏ ꯂꯥꯜꯂꯦ, ꯅꯪꯒꯤ ꯏꯔꯣꯏꯗꯣ ꯑꯩꯈꯣꯏ ꯍꯨꯔꯥꯜꯂꯛꯄꯅꯦ ꯍꯥꯏꯔꯨꯔꯣꯅ" ꯂꯥꯛꯈ꯭ꯔꯦꯕ꯫ ꯂꯥꯛꯄꯁꯦ ꯌꯨꯝꯁꯦ ꯊꯤ ꯈꯪꯗ꯭ꯔꯦꯕ꯫ ꯌꯨꯝꯁꯦ ꯐꯖꯃꯟꯈꯤꯗꯅ ꯏꯅꯥꯛꯁꯦ ꯈꯨꯈꯨꯜ ꯑꯃ ꯈꯨꯜ ꯂꯩꯔꯝꯈ꯭ꯔꯦꯕ꯫ ꯍꯦꯛꯇ ꯏꯃꯨꯡꯁꯦ ꯆꯪꯀꯥꯟꯗ ꯂꯣꯏꯔꯝꯃꯦ ꯄꯩꯁꯥꯁꯦ ꯄꯥꯏꯕꯁꯤꯗꯀꯣ꯫ ꯑꯗꯒꯤ ꯅꯨꯄꯥꯗꯣ ꯊꯣꯛꯂꯛꯑꯦ꯫ ꯊꯣꯛꯂꯛꯀꯥꯟꯗ ꯁꯥꯇ꯭ꯔ ꯑꯅꯤꯁꯤꯅ ꯈꯣꯏꯔꯝꯃꯒ, "ꯅꯪꯒꯤ ꯏꯔꯣꯏꯗꯣ ꯑꯩꯈꯣꯏꯅ ꯍꯨꯔꯥꯟꯕꯅꯤ, ꯃꯪꯅ ꯍꯨꯔꯥꯜꯂꯣꯏꯅ, ꯑꯗꯨ ꯍꯥꯏꯖꯒꯦ ꯂꯥꯛꯏꯅꯤ, ꯉꯥꯛꯄꯤꯌꯨ" ꯀꯥꯏꯅ ꯈꯣꯏꯔꯝꯕꯗꯨꯗ ꯉꯁꯥꯏ ꯅꯨꯄꯥꯗꯨꯅ ꯍꯥꯏꯔꯛꯑꯦꯕ, "ꯑꯁ, ꯐꯈ꯭ꯔꯦꯗ ꯏꯕꯨꯡꯉꯣ, ꯅꯣꯏꯅ ꯏꯔꯣꯏ ꯍꯨꯔꯥꯟꯕꯗꯣ꯫ ꯑꯗꯨ ꯈꯪꯗꯅ ꯃꯪꯁꯤꯅ ꯍꯨꯔꯥꯜꯂꯝꯕ ꯑꯣꯏꯔꯝꯒꯅꯤ, ꯑꯩ ꯅꯨꯡꯉꯥꯏꯕ ꯂꯣꯏꯔꯦꯅꯦ ꯏꯔꯣꯏꯗꯨ ꯍꯨꯔꯥꯟꯕꯗꯒꯤ꯫ ꯏꯔꯣꯏꯗꯨ ꯂꯩꯇ꯭ꯔꯕꯅꯤꯅ ꯃꯥ ꯆꯥꯅꯤꯡꯉꯥꯏ ꯊꯛꯅꯤꯡꯉꯥꯏ ꯂꯩꯇꯗꯅ ꯑꯀꯣꯏꯕꯗ ꯂꯩꯕ ꯂꯧꯕꯨꯛ ꯂꯝꯍꯥꯡ ꯎꯄꯥꯜ ꯋꯥꯄꯥꯜ ꯃꯌꯥꯝꯁꯤ ꯇꯛꯈꯥꯏꯗꯅ ꯊꯕꯛ ꯁꯨꯒꯠꯂꯛꯄꯗꯒꯤ ꯖꯣꯅꯦꯜꯗꯨꯒꯤ ꯑꯣꯏꯅ ꯈ꯭ꯋꯥꯏꯗꯒꯤ ꯚꯦꯖꯤꯇꯦꯕꯜ ꯁꯄ꯭ꯂꯥꯏ ꯇꯧꯕꯗ ꯃꯀꯣꯛ ꯑꯣꯏ ꯂꯩꯔꯝꯃꯦꯕ ꯅꯨꯄꯥꯁꯦ꯫ ꯃꯥꯏ ꯃꯈꯥꯗ ꯃꯤ 100 ꯍꯦꯟꯅ ꯊꯕꯛ ꯇꯧꯈ꯭ꯔꯦꯕ꯫ ꯑꯗꯨꯃꯥꯏꯅ ꯀꯕꯨꯏ ꯑꯣꯏꯒꯦꯔꯥ, ꯑꯩꯈꯣꯏ ꯃꯩꯇꯩ ꯑꯣꯏꯒꯦꯔꯥ, ꯑꯩꯈꯣꯏ ꯃꯌꯥꯝꯁꯦ ꯑꯩꯈꯣꯏ ꯁꯦꯟ ꯈꯔ ꯈꯔ ꯊꯣꯛꯏꯕꯒꯤ ꯀꯩ ꯀꯩ ꯇꯧꯔꯤꯗꯣ, ꯑꯗꯨꯗ ꯁꯨꯝ ꯏꯔꯣꯏ ꯁꯨꯝꯕꯗꯧꯅ ꯁꯨꯝ ꯇꯧ ꯂꯩꯕꯗꯣ ꯃꯤ ꯑꯣꯏꯔꯣꯏꯕꯀꯣ꯫ ꯍꯥ? ꯏꯔꯣꯏ ꯍꯨꯔꯥꯟꯕ꯭ꯔꯥ ꯅꯠꯇ꯭ꯔꯒ ꯏꯔꯣꯏꯗꯨ ꯀꯩꯅꯣꯝ ꯇꯧꯕ꯭ꯔꯥ ꯑꯃ ꯇꯧꯔꯒ ꯀꯥꯏ ꯀꯥꯏꯗꯅꯣ ꯈꯔ ꯊꯣꯛꯑꯒ ꯄꯩꯁꯥ ꯇꯥꯟꯕꯒꯤ ꯄꯣꯠꯁꯦ ꯈꯔ ꯄꯥꯛꯊꯣꯛꯄꯤꯔꯛꯑꯣꯕ꯫ ꯈ꯭ꯋꯥꯏꯔꯝꯕꯟ ꯀꯩꯊꯦꯜ ꯅꯛꯈ꯭ꯔꯕꯁꯦ, ꯃꯩꯇꯩ ꯄꯥꯉꯜ ꯅꯨꯄꯤꯁꯤꯡꯗꯤ ꯑꯃꯨꯛꯇꯣꯏꯕ, ꯑꯁ, ꯐꯨꯔꯤꯠꯈꯥꯎꯗ ꯌꯥꯎꯕ ꯄꯩꯁꯥꯁꯦ ꯂꯥꯛꯑꯒ ꯄꯣꯠ ꯌꯣꯟꯒ ꯆꯞ ꯃꯥꯟꯅꯩ꯫ ꯑꯩ ꯀꯕꯨꯏ ꯏꯆꯦ ꯏꯅꯦꯝꯁꯤꯡ ꯂꯩꯔꯗꯤ ꯄꯣꯠ ꯂꯩꯈꯤꯒꯦ ꯌꯦꯡꯕꯁꯦ ꯑꯅꯤꯒ ꯂꯩꯔꯝꯃꯤ꯫ ꯀꯩꯊꯦꯜꯒ ꯑꯃꯠꯇ ꯊꯣꯛꯄꯤꯕꯖꯥꯠ ꯅꯠꯇꯦ꯫ ꯍꯥ? ꯈꯔ ꯅꯨꯄꯥꯁꯨ ꯉꯥꯏ, ꯅꯨꯄꯤꯁꯨ ꯉꯥꯏ, ꯈꯔ ꯄꯥꯛꯊꯣꯛꯅ ꯊꯕꯛ ꯇꯧꯁꯦ꯫ ꯑꯩꯅ ꯀꯔꯤꯒꯤꯅꯣ ꯃꯁꯤꯗ ꯁꯦꯟ ꯇꯥꯟꯕ ꯏꯀꯥꯏꯒꯨꯝꯁꯤꯒ ꯍꯥꯏꯔꯤꯁꯤꯗꯤ, ꯍꯣꯜ ꯗ ꯀ꯭ꯔꯥꯏꯝ ꯃꯌꯥꯝꯁꯤꯡꯁꯤꯒꯤ ꯊꯣꯛꯐꯝꯁꯤꯁꯨ ꯁꯦꯟ ꯐꯔꯛ ꯇꯥꯕꯁꯤꯁꯨ ꯂꯩꯇꯕꯁꯤꯁꯨ ꯑꯃꯅꯦꯕ꯫ ꯅꯠꯇ ꯅꯠꯇꯕ ꯊꯕꯛ ꯇꯧꯔꯛꯄ, ꯑꯃ ꯑꯃ ꯇꯧꯔꯛꯄ ꯂꯣꯏꯅꯃꯛꯁꯦꯀꯣ, ꯁꯤꯁꯨ ꯃꯔꯤ ꯂꯩꯅꯩ, ꯏꯃꯨꯡꯒꯁꯨ ꯃꯔꯤ ꯂꯩꯅꯩꯗꯅꯀꯣ꯫ ꯑꯗꯨꯅ ꯁꯤ ꯂꯣꯏ ꯊꯝꯖꯔꯕ ꯃꯇꯨꯡꯗ ꯗꯥꯏꯔꯦꯛ ꯄꯣꯏꯟꯗ ꯂꯥꯛꯆꯔꯕꯗꯀꯣ, ꯀꯔꯤꯒꯤ ꯉꯁꯤ ꯋꯥꯠꯅ ꯃꯇꯝ ꯁꯥꯡꯅ ꯑꯩꯈꯣꯏ ꯃꯦꯝ ꯁꯣꯕꯤꯇꯥ ꯍꯣꯏꯅ ꯍꯤꯔꯝ ꯈꯨꯗꯤꯡꯃꯛꯇ ꯅꯨꯄꯤꯒꯤ ꯑꯞꯂꯤꯐꯃꯦꯟꯒꯤ ꯀꯔꯤ ꯀꯔꯤ ꯑꯉꯛꯄꯗ ꯚꯤꯒꯔꯁꯂꯤ ꯒ꯭ꯂꯣꯕꯦꯜ ꯂꯦꯚꯦꯜꯗ, ꯅꯦꯁꯅꯦꯜ ꯂꯦꯚꯦꯜꯗ, ꯔꯤꯖꯅꯦꯜ ꯂꯦꯚꯦꯜꯗ ꯍꯣꯠꯅꯔꯛꯏ ꯃꯌꯥꯝꯁꯤꯡꯁꯤ ꯃꯔꯝ ꯀꯔꯤꯝ ꯅꯠꯇꯦ꯫ ꯑꯩꯈꯣꯏ ꯃꯦꯝ ꯁꯣꯕꯤꯇꯥꯁꯨ ꯑꯩꯁꯨ ꯑꯩꯈꯣꯏꯁꯦ ꯌꯨꯅꯥꯏꯇꯦꯗ ꯅꯦꯁꯟꯒꯤ ꯁꯦꯁꯟꯁꯤꯡꯁꯦ ꯐꯥꯏꯚ ꯇꯥꯏꯝꯁꯀꯨꯝꯕ ꯌꯥꯎꯔꯦꯅ ꯈꯜꯂꯤ꯫ ꯑꯗ ꯗꯦꯠ ꯋꯥꯁ 90s ꯑꯗꯥꯏꯗ, 96, 94, 5 ꯑꯗꯥꯏꯗꯒꯤ ꯍꯧꯔꯛꯑꯦꯀꯣ, ꯋꯨꯃꯦꯟ ꯑꯦꯝꯄꯥꯋꯔꯃꯦꯟꯒꯤ ꯖꯦꯟꯗꯔ ꯕꯥꯏꯁꯅꯦꯁꯁꯦ꯫ ꯑꯗ ꯑꯥꯗ ꯌꯨꯅꯥꯏꯇꯦꯗ ꯅꯦꯁꯟꯗ ꯀꯩꯗ ꯄ꯭ꯔꯤꯊꯤꯕꯤꯒꯤ ꯂꯝ ꯃꯌꯥꯝꯅ ꯈꯟꯅꯔꯛꯄꯁꯤꯅ ꯀꯃꯥꯏꯅ ꯈꯦꯠꯅꯒꯦꯗ, ꯅꯨꯄꯤꯁꯦ ꯄꯣꯛ ꯄꯣꯛꯑꯒ ꯁꯨꯝ ꯃꯤꯔꯣꯟ ꯃꯤꯔꯣꯜꯂꯒ ꯂꯣꯏ ꯍꯥꯠꯇꯣꯛꯅꯕ ꯍꯧꯔꯛꯑꯦꯕ꯫ ꯆꯥꯏꯅꯥꯗ ꯃꯔꯣꯟ ꯑꯃ ꯅꯨꯄꯥ ꯑꯃꯈꯛꯇ ꯃꯤ ꯑꯝꯇ ꯄꯣꯛ ꯌꯥꯗꯦ ꯆꯥꯏꯅꯥꯁꯦ꯫ ꯍꯧꯖꯤꯛꯄꯨꯗꯤ ꯌꯥꯈ꯭ꯔꯦꯀꯣ꯫ ꯃꯣꯏꯗꯤ ꯑꯃꯗꯒꯤ ꯍꯦꯟꯕꯗꯅꯦ, ꯀꯔꯤꯒꯨꯝꯕ ꯁꯣꯏꯗꯅ ꯄꯣꯛꯑꯗꯤ ꯖꯦꯜ ꯂꯩꯗꯣꯏꯅꯤ꯫ ꯑꯗꯨꯅ ꯃꯤꯔꯣꯜꯂꯤꯉꯩꯗꯒꯤ ꯑꯉꯥꯡꯁꯤ ꯂꯧꯊꯣꯛꯑꯒ ꯕꯥꯠꯔꯨꯝꯗ, ꯇꯣꯏꯂꯦꯠꯇꯒ ꯐꯨꯟꯖꯟꯕꯒꯤ ꯋꯥꯔꯤꯒ, ꯄ꯭ꯔꯤꯊꯤꯕꯤꯗ ꯃꯗꯨꯒꯤ ꯍ꯭ꯌꯨꯃꯦꯟ ꯔꯥꯏꯠꯁ ꯚꯥꯏꯑꯣꯂꯦꯁꯟꯒꯤ ꯋꯥꯊꯣꯛ ꯌꯥꯝ ꯂꯩꯈꯤꯗꯅ ꯆꯥꯏꯅꯥꯗ꯫ ꯏꯟꯗꯤꯌꯥꯗꯁꯨ ꯅꯨꯄꯤꯁꯦ ꯌꯥꯝ ꯄꯥꯝꯅꯗꯦꯕ꯫ ꯑꯗꯨ ꯅꯨꯄꯤꯁꯦ ꯍꯦꯛꯇ ꯂꯧꯊꯣꯛꯄ ꯑꯜꯇ꯭ꯔꯥꯁꯥꯎꯟ ꯇꯧꯔ ꯇꯧꯔꯒ꯫ ꯑꯗꯨꯅ ꯍꯧꯖꯤꯛ ꯑꯜꯇ꯭ꯔꯥꯁꯥꯎꯟ ꯇꯧꯕꯗ ꯍꯥꯏꯗꯣꯛꯄ ꯌꯥꯔꯣꯏ, ꯔꯤꯖꯜ ꯍꯥꯏ ꯌꯥꯔꯣꯏ ꯀꯥꯏꯅ ꯇꯧꯔꯛꯏꯁꯦ ꯀꯔꯤꯒꯤꯅꯣ ꯍꯥꯏꯗ, ꯍꯧꯖꯤꯛ ꯅꯨꯄꯤꯁꯤ ꯄꯣꯛꯅꯤꯡꯗꯕꯒꯤ ꯋꯥꯈꯜꯂꯣꯟ, ꯅꯨꯄꯤ ꯄꯣꯛꯑꯒ ꯃꯥꯡꯍꯟꯅꯤꯡꯕꯒꯤ ꯋꯥꯈꯜꯂꯣꯟꯁꯦ ꯁꯨꯝ ꯁꯨꯃꯥꯏꯅ ꯁꯨꯝ ꯂꯩꯔꯕꯀꯣ꯫ ꯆꯍꯤ 50ꯒꯤ ꯃꯇꯨꯡꯗꯅꯦ, ꯅꯨꯄꯥ 30 ꯅꯨꯄꯤ ꯑꯃ ꯊꯨꯡꯅꯩꯕ꯫ ꯅꯨꯄꯤ ꯑꯃꯒꯤ ꯅꯨꯄꯥ 30꯫ ꯅꯨꯡꯉꯥꯏꯗꯣꯏꯅꯦ, ꯅꯨꯄꯤ ꯑꯃꯅ ꯅꯨꯄꯥ 30 ꯂꯣꯟꯗꯣꯏꯅꯤ꯫ ꯑꯗ ꯅꯨꯄꯥꯅ ꯅꯨꯄꯤ 30 ꯂꯣꯜꯂꯗꯤ ꯀꯩꯁꯨ ꯀꯥꯏꯗꯦꯀꯣ, ꯄꯪꯐꯨ ꯐꯨꯅꯔꯣꯏ, ꯅꯨꯄꯤꯗꯤ ꯃꯁꯝ ꯈꯔ ꯐꯣꯏꯅꯔ ꯇꯣꯛꯀꯅꯤ ꯅꯠꯇ꯭ꯔꯥ? ꯅꯨꯄꯤ ꯑꯃꯅ ꯅꯨꯄꯥ 30 ꯂꯣꯜꯂꯗꯤ ꯐꯨꯅꯅꯤ ꯑꯣꯈꯥꯟ꯫ ꯋꯥꯊꯣꯛ ꯍꯥꯏꯕꯨ ꯐꯖꯅ ꯑꯣꯏꯅꯤ꯫ ꯑꯗꯒꯤ ꯅꯨꯄꯤꯗꯨꯁꯨ ꯃꯆꯥ ꯑꯍꯨꯝ ꯃꯔꯤꯗ ꯍꯦꯟꯅ ꯄꯣꯛꯑꯣꯏ꯫ ꯑꯗꯨꯅ ꯅꯨꯄꯥ 30 ꯂꯣꯜꯂꯁꯨꯅꯦ, ꯃꯆꯥ ꯑꯍꯨꯝ ꯃꯔꯤꯗ ꯍꯦꯟꯅ ꯄꯣꯛꯑꯣꯏꯕ꯫ ꯑꯗꯨꯗꯤ ꯆꯍꯤ 100, 100 ꯁꯦꯟꯆꯨꯔꯤꯅ ꯁꯥꯔꯤꯁꯦ, ꯑꯍꯨꯝ ꯃꯔꯤ ꯃꯇꯨꯡꯗꯗꯤ ꯃꯤꯁꯦ ꯑꯗꯨꯝ ꯃꯨꯠꯈꯤꯕꯁꯨ ꯌꯥꯏꯌꯦ꯫ ꯀꯩꯅꯣꯗ, ꯃꯤꯗꯤ ꯅꯨꯄꯥꯅ ꯄꯣꯛꯇꯦ, ꯅꯨꯄꯤꯅ ꯄꯣꯛꯑꯦꯕ꯫ ꯅꯨꯄꯤꯗꯨ ꯂꯩꯔꯛꯇ꯭ꯔꯗꯤ ꯑꯉꯥꯡ ꯄꯣꯛꯇ꯭ꯔꯦꯗꯅ꯫ ꯑꯉꯥꯡ ꯄꯣꯛꯇ꯭ꯔꯗꯤ ꯃꯤ ꯊꯣꯛꯂꯛꯇ꯭ꯔꯦ꯫ ꯆꯨꯝꯗ꯭ꯔꯥ? ꯅꯣꯡꯃꯗꯤ ꯃꯤꯑꯣꯏꯕ ꯍꯥꯏꯕꯁꯦ ꯑꯦꯛꯁꯇꯤꯡ ꯇꯧꯕ ꯌꯥꯔꯤꯕ꯫ ꯅꯨꯄꯤꯁꯦ ꯑꯩꯈꯣꯏꯅ ꯁꯨꯝ ꯄꯣꯛꯍꯟꯗ꯭ꯔꯗꯤ, ꯅꯨꯄꯤ ꯁꯨꯝ ꯅꯝꯁꯤꯜꯂꯒ ꯊꯝꯃꯒ ꯄꯣꯛꯍꯟꯗ꯭ꯔꯕ, ꯑꯗꯨ ꯑꯣꯏꯔꯗꯤ ꯃꯤ ꯍꯥꯏꯕ ꯃꯤꯁꯦ, ꯍ꯭ꯌꯨꯃꯦꯟ ꯕꯤꯡꯁ ꯍꯥꯏꯕꯁꯦ, ꯃꯁꯤ ꯑꯦꯛꯁꯇꯤꯡ ꯇꯧꯕ ꯌꯥꯕꯒꯤ ꯄꯣꯠꯁꯤ ꯂꯩꯗꯅ, ꯅꯨꯄꯤꯁꯦ ꯑꯃꯨꯛꯇꯪꯗꯤ ꯆꯤꯡꯈꯠꯅꯕ ꯍꯣꯠꯅꯁꯤ ꯍꯥꯏꯕꯒꯤ ꯒ꯭ꯂꯣꯕꯦꯜ ꯑꯦꯖꯦꯟꯗꯥ ꯑꯃ ꯌꯥꯎꯔꯛꯄꯗꯒꯤ ꯍꯣꯠꯅꯔꯤꯕ ꯑꯃꯅꯦꯕ꯫ ꯀꯩꯅꯣꯗ ꯑꯩꯈꯣꯏꯁꯦ ꯅꯨꯄꯤ ꯄꯣꯛꯄꯗ ꯀꯅꯥꯝ ꯍꯔꯥꯎꯅꯗꯦꯅꯦ, ꯁꯣꯁꯇꯤꯐꯥꯎ ꯁꯣꯟꯗꯦꯕ ꯏꯟꯊꯤ ꯅꯨꯡꯉꯥꯏꯅ꯫ ꯑꯗꯒꯤꯗꯤ ꯄꯣꯛꯑꯦ, ꯄꯣꯛꯑ ꯃꯇꯨꯡꯗꯁꯨ ꯏꯟꯊꯤ ꯅꯨꯡꯉꯥꯏ ꯇꯧꯕꯤꯗꯦ꯫ ꯑꯩꯈꯣꯏ ꯃꯅꯤꯄꯨꯔꯗꯤ ꯌꯥꯝ ꯐꯩꯌꯦ, ꯅꯥꯒꯥ ꯑꯣꯏꯒꯦꯔꯥ, ꯑꯗꯩ ꯀꯨꯀꯤ ꯑꯣꯏꯒꯦꯔꯥ, ꯃꯩꯇꯩ ꯑꯣꯏꯒꯦꯔꯥ, ꯌꯥꯝꯅ ꯔꯤꯃꯣꯠ ꯑꯦꯔꯤꯌꯥ ꯐꯥꯎꯕꯗꯅꯦ, ꯑꯉꯥꯡꯁꯤꯡꯁꯤ ꯅꯨꯄꯤꯒ ꯅꯨꯄꯥꯒ ꯌꯥꯝ ꯈꯦꯠꯅꯕꯁꯤ ꯀꯥ ꯍꯦꯟꯅꯗꯤ ꯎꯗꯦ, ꯑꯗꯨꯕꯨ ꯌꯥꯎꯔꯤ ꯌꯥꯝꯅꯀꯣ꯫ ꯌꯥꯝꯅ ꯇ꯭ꯔꯦꯗꯤꯁꯅꯦꯜ ꯑꯥꯎꯠꯂꯨꯛ ꯂꯩꯕ ꯈꯔ ꯃꯌꯥꯝ ꯑꯃ ꯌꯥꯎꯔꯤꯕ꯫ ꯑꯗ ꯑꯗꯨꯒꯤ ꯅꯨꯄꯤ ꯃꯆꯥꯁꯦ ꯆꯥꯎꯈꯠꯂꯛꯑꯦꯗꯅ, ꯃꯥ ꯊꯕꯛ ꯁꯤꯖꯤꯟꯅꯅꯤ, ꯀꯣꯟ ꯐꯦꯡꯍꯟꯅꯤ, ꯑꯗꯩ ꯋꯥꯏꯔꯝ ꯁꯤꯠꯍꯟꯅꯤ, ꯊꯕꯛ ꯑꯋꯥꯕ ꯂꯣꯏ ꯇꯧꯍꯟꯅꯤ꯫ ꯅꯨꯄꯥꯅ ꯑꯝ ꯇꯧꯍꯜꯂꯣꯏ, ꯅꯨꯄꯤ ꯃꯆꯥ ꯂꯣꯏ ꯇꯧꯍꯟꯅꯤ꯫ ꯑꯗꯩ ꯆꯥꯎꯔꯦ, ꯂꯩꯁꯥꯕꯤ ꯐꯥꯔꯦ, ꯃꯤꯅ ꯅꯨꯡꯁꯤꯅꯖꯕ ꯅꯨꯄꯥꯗꯨ ꯐꯥꯎꯕ ꯅꯣꯏꯅ ꯑꯁꯤꯒ ꯅꯨꯡꯁꯤꯅꯕ ꯌꯥꯔꯣꯏ ꯀꯥꯏ ꯉꯛꯇ꯭ꯔꯣ? ꯃꯤ ꯊꯃꯣꯏꯒꯤ ꯄꯣꯠꯅꯤ꯫ ꯅꯨꯡꯁꯤꯕ ꯍꯥꯏꯕꯗꯨ ꯃꯥꯒꯤ ꯃꯃꯤ ꯇꯥꯅꯔꯤꯅꯤꯀꯣ꯫ ꯑꯗ ꯅꯪ ꯑꯁꯤ ꯅꯨꯡꯁꯤꯅꯕ ꯌꯥꯔꯣꯏ ꯀꯥꯏꯅ, ꯑꯩꯅ ꯄꯤꯔꯤꯕ ꯅꯨꯄꯥꯁꯦ ꯂꯩꯒꯗꯕꯅꯤꯒ ꯍꯥꯏꯅꯔ ꯂꯨꯍꯣꯡꯕꯤꯔꯤꯅꯦꯕ, ꯁꯥꯒꯤ ꯇꯥꯏꯞꯇ꯫ ꯑꯗꯣ ꯁꯤ ꯅꯨꯄꯤꯗ ꯂꯣꯏ ꯊꯣꯛꯏꯅꯦꯕ ꯇꯧꯕꯤꯔꯤꯁꯦ꯫ ꯑꯗꯩ ꯃꯌꯨꯝ ꯄꯥꯜꯂꯦ꯫ ꯃꯌꯨꯝ ꯄꯥꯜꯂꯀꯥꯟꯗ ꯃꯉꯣꯟꯗ ꯍꯣꯡꯉꯛꯏ ꯃꯌꯥꯝꯁꯤ ꯌꯦꯡꯉꯨꯀꯣ꯫ ꯃꯄꯥ ꯍꯣꯡꯉꯦ, ꯃꯃꯥ ꯍꯣꯡꯉꯦ, ꯃꯔꯤ ꯃꯇꯥ ꯂꯣꯏ ꯍꯣꯡꯉꯦ, ꯍꯣꯡꯗꯕ ꯑꯝꯇ ꯌꯥꯎꯗ꯭ꯔꯦ ꯅꯨꯄꯤꯁꯦ꯫ ꯑꯗꯒꯤꯗꯤ ꯁꯨꯝ ꯂꯩꯔꯀꯥꯟꯗ ꯃꯤꯔꯣꯜꯂꯦ꯫ ꯃꯆꯥ ꯄꯣꯛꯄ ꯆꯪꯉꯤꯁꯦ ꯑꯩꯈꯣꯏꯅ ꯄꯪꯉꯥꯡ ꯉꯥꯡꯅꯕ ꯋꯥꯅꯤ, ꯃꯌꯥꯝꯅ ꯀꯔꯤꯝ ꯈꯟꯅ ꯄꯣꯟꯇꯦ꯫ ꯃꯣꯏꯗꯤ ꯑꯉꯥꯡ ꯄꯣꯛꯐꯝꯗ ꯊꯣꯡ ꯍꯦꯛ ꯀꯥꯟꯁꯤꯟꯕꯗꯣ ꯁꯤꯕꯒꯤ ꯈꯌꯥꯠꯇꯅꯤ꯫ ꯌꯥꯝ ꯌꯥꯎꯕꯅꯦ, ꯑꯉꯥꯡꯗꯨ ꯄꯨꯊꯣꯔꯒ ꯃꯃꯥꯗꯤ ꯂꯩꯇ꯭ꯔꯦ ꯍꯥꯏꯕ꯫ ꯑꯉꯥꯡ ꯄꯣꯛꯏꯁꯤꯁꯨ ꯁꯤꯕ ꯌꯥꯕ ꯑꯃꯅꯦꯕ꯫ ꯑꯗꯩ ꯑꯉꯥꯡꯗꯨꯒꯤ ꯆꯥꯎꯔꯛꯇ꯭ꯔꯤ ꯐꯥꯎꯗꯤ ꯁꯪꯒꯣꯝ ꯄꯤꯊꯛꯄ ꯈꯣꯠꯄ, ꯄꯝꯃ ꯀꯞꯄ, ꯅꯥꯕ ꯌꯦꯛꯄ, ꯑꯣꯜ this burden ꯃꯥꯅ ꯄꯨꯔꯦꯅ꯫ ꯑꯗꯨꯃꯥꯏꯅ ꯇꯧꯔꯒ ꯌꯨꯝ ꯁꯨꯝ ꯄꯨꯔꯛꯄꯁꯤꯅ ꯍꯅꯨꯔꯦ꯫ ꯍꯅꯨꯔꯁꯨ ꯀꯅꯥꯝ ꯊꯋꯥ ꯁꯥꯕꯤꯗꯦ꯫ ꯉꯁꯤꯗꯤ ꯃꯅꯦꯝꯄꯣꯛ ꯂꯨꯅ ꯇꯧꯗꯕ ꯃꯆꯥꯅꯨꯄꯥ, ꯃꯃꯧ ꯅꯨꯄꯤꯁꯤ ꯌꯥꯝ ꯃꯁꯤꯡ ꯌꯥꯝꯈꯠꯂꯛꯑꯦ꯫ ꯀꯕꯨꯏꯗ ꯂꯩꯇꯕ꯭ꯔꯗꯤ ꯈꯪꯗꯦ, ꯃꯩꯇꯩꯗꯗꯤ ꯑꯣꯈꯥꯛ ꯌꯥꯝ ꯂꯩꯔꯦ꯫ ꯀꯕꯨꯏꯗꯁꯨ ꯂꯩꯕ꯭ꯔꯥ ꯂꯩꯇꯕ꯭ꯔꯗꯤ ꯈꯪꯗ꯭ꯔꯦ꯫ ꯇꯣꯂꯣꯞ ꯆꯥꯎ ꯆꯥꯎ ꯆꯥꯕ, ꯇꯣꯂꯣꯞ ꯍꯦꯛ ꯐꯪꯕ ꯅꯨꯃꯤꯠꯇ ꯃꯇꯨ ꯃꯄꯥꯝꯗ ꯂꯩꯕ, ꯃꯌꯨꯝꯗꯗꯤ ꯄꯨꯔꯛꯇꯕꯁꯨ ꯌꯥꯝ ꯂꯩꯌꯦꯕ ꯍꯧꯖꯤꯛꯁꯦ꯫ ꯀꯕꯨꯏꯁꯨ ꯂꯩꯔꯝꯅꯤ, ꯅꯛꯅꯕꯅꯤꯅꯕ꯫ ꯇꯃꯦꯡꯂꯣꯡꯗꯤ ꯈꯪꯗ꯭ꯔꯦ, ꯁ꯭ꯋꯥꯏꯗꯗꯤ ꯆꯞ ꯃꯥꯟꯅꯕꯅꯤꯅ ꯑꯗꯨꯝ ꯂꯩꯔꯝꯅꯤ ꯈꯜꯂꯦꯕꯀꯣ꯫ ꯑꯗꯨꯅꯤ ꯍꯧꯖꯤꯛ ꯂꯥꯛꯏꯕ ꯇ꯭ꯔꯦꯟꯁꯤꯀꯣ꯫ ꯑꯗꯨꯅ ꯑꯩꯅ ꯊꯝꯖꯅꯤꯡꯕꯗ, ꯑꯗꯨꯃꯥꯏꯅ ꯑꯩꯈꯣꯏꯅ ꯃꯥꯒꯤ ꯅꯨꯄꯤꯁꯤ ꯋꯥꯕ ꯌꯥꯕ ꯅꯨꯄꯤ ꯋꯥꯔꯤꯕꯁꯦ ꯑꯩꯈꯣꯏ ꯅꯨꯄꯥꯁꯤꯡꯅ ꯑꯟꯗꯔꯁꯇꯦꯟ ꯇꯧꯗꯦꯕ꯫ ꯑꯗꯨꯅ ꯁꯤꯒꯨꯝꯕ ꯃꯐꯝꯁꯤꯗꯗꯤ ꯌꯥꯝ ꯍꯦꯟꯅ ꯇꯥꯍꯟꯅꯤꯡꯕꯁꯤꯗꯤ ꯅꯨꯄꯥꯅꯦꯕ, ꯅꯨꯄꯤ ꯅꯠꯇꯦꯕ꯫ ꯃꯔꯝꯗꯤ ꯅꯨꯄꯤꯒꯤ ꯁꯛꯇꯤꯁꯤꯗꯤ ꯅꯨꯄꯥꯅ ꯍꯥꯞꯀꯗꯕꯅꯤꯗꯅꯀꯣ, ꯑꯗꯨ ꯅꯨꯄꯤꯅ ꯍꯥꯞꯀꯗꯕ ꯅꯠꯇꯦꯕ꯫ ꯍꯣꯏ, ꯅꯨꯄꯤ ꯃꯁꯥꯗꯁꯨ ꯌꯥꯎꯏꯀꯣ, ꯀꯅꯥꯒꯨꯝꯕ ꯃꯅꯦꯝꯄꯣꯛ ꯃꯃꯧ ꯊꯤ ꯊꯤ ꯇꯧꯕ ꯌꯥꯎꯏ, ꯃꯆꯥꯅꯨꯄꯥꯅ ꯑꯣꯠꯄ ꯅꯠꯇꯕ ꯃꯅꯦꯝꯄꯣꯛꯅ ꯑꯣꯠꯄ꯫ ꯑꯗꯩ ꯅꯨꯄꯤ ꯑꯃ ꯂꯩꯀꯥꯏꯁꯤꯗ ꯚꯣꯠ ꯂꯦꯞꯀꯦ ꯍꯥꯏꯔꯒ ꯅꯨꯄꯤ ꯃꯌꯥꯝꯅ ꯁꯧꯒꯠꯄꯤꯗꯕ, ꯑꯦ, ꯃꯥ ꯀꯩꯗꯧꯗꯣꯏꯅꯣ, ꯃꯥ ꯀꯩꯗꯧꯗꯣꯏꯅꯣꯅ꯫ ꯅꯨꯄꯤꯗꯨꯃꯅ ꯁꯛꯇꯤ ꯄꯥꯏꯔꯗꯤ ꯃꯉꯣꯟꯗ ꯑꯦꯝꯄꯥꯋꯔ ꯇꯧꯕ ꯀꯧꯏ, ꯃꯔꯝꯗꯤ ꯗꯤꯁꯤꯖꯟ ꯃꯦꯀꯤꯡꯗ ꯃꯥ ꯌꯥꯎꯈꯤꯗꯣꯏꯅꯦꯕ꯫ ꯑꯗ ꯑꯩꯈꯣꯏꯁꯦ ꯑꯦꯝꯄꯥꯋꯔ ꯇꯧꯁꯦ ꯍꯥꯏꯔꯗꯤ ꯃꯣꯏꯁꯦ ꯚꯣꯠ ꯂꯦꯞꯍꯟꯕ ꯀꯥꯍꯟꯕꯁꯨ ꯃꯊꯧ ꯌꯥꯝ ꯇꯥꯏꯌꯦꯕ꯫ ꯃꯇꯤꯛ ꯆꯥꯕ ꯆꯥꯕ ꯅꯨꯄꯤ ꯃꯌꯥꯝ ꯚꯣꯠ ꯂꯦꯞꯍꯟꯗꯅ, ꯑꯩꯗꯤ ꯃꯅꯤꯄꯨꯔꯒꯤ ꯃꯣꯏ 60 ꯂꯩꯁꯤꯗ ꯅꯨꯄꯤ ꯉꯥꯛꯇꯅ ꯉꯥꯏꯔꯗꯤ ꯐꯅꯤ ꯈꯜꯂꯤ꯫ ꯃꯔꯝꯗꯤ ꯅꯨꯄꯤꯗꯤ ꯀꯩꯁꯨ ꯅꯨꯄꯥ ꯂꯣꯜꯂꯣꯏꯕꯀꯣ꯫ ꯅꯨꯄꯥꯅ ꯚꯣꯠ ꯀꯥꯔꯛꯄꯁꯤꯡꯁꯤ ꯅꯨꯄꯤ ꯂꯣꯝꯁꯨ ꯑꯗꯨꯝ ꯌꯥꯎꯏ ꯅꯠꯇ꯭ꯔꯥ? ꯑꯗꯒꯤ ꯁꯦꯟꯁꯨ ꯅꯨꯄꯤꯗꯤ ꯀꯌꯥ ꯆꯥꯔꯣꯏꯕ, ꯅꯨꯄꯥꯗꯤ ꯑꯗꯨꯝ ꯆꯥꯏꯌꯦꯕ꯫ ꯅꯨꯄꯤꯅ ꯐꯖꯅ ꯃꯁꯤꯡ ꯈꯔ ꯌꯥꯝꯃꯗꯤ ꯃꯅꯤꯄꯨꯔꯁꯦ ꯈꯔꯗꯤ ꯑꯅꯧꯕ ꯑꯃꯗꯤ ꯎꯅꯤ ꯈꯜꯂꯤ꯫ ꯑꯗꯨꯗ ꯑꯦꯁꯦꯝꯕ꯭ꯂꯤꯗ ꯗꯤꯁꯤꯖꯟ ꯃꯦꯀꯤꯡ ꯌꯥꯎꯔꯗꯤ, ꯅꯨꯄꯤꯒꯤ ꯑꯣꯏꯕ ꯄꯣꯠ ꯃꯌꯥꯝ ꯑꯃ ꯃꯣꯏꯅ ꯄꯨꯊꯣꯔꯛꯑꯣꯏ ꯍꯥꯏꯅꯤꯡꯉꯥꯏ ꯂꯩꯇꯦ꯫ ꯑꯩ ꯈꯟꯕꯗ ꯑꯦꯝꯄꯥꯋꯔ ꯇꯧꯅꯤ꯫ ꯌꯨꯝꯗꯁꯨ ꯅꯨꯄꯤꯒꯤ ꯃꯋꯥ ꯗꯤꯁꯤꯖꯟ ꯁꯦꯝꯕ ꯃꯇꯝꯗ, ꯋꯥꯔꯦꯞ ꯂꯧꯕ ꯃꯇꯝꯗ ꯅꯨꯄꯤ ꯌꯥꯎꯍꯟꯕ ꯌꯥꯏ꯫ ꯑꯗꯨꯕꯨ ꯑꯩꯅ ꯈꯟꯖꯕꯗ ꯀꯕꯨꯏꯒꯤꯗꯤ, ꯅꯥꯒꯥꯒ ꯀꯨꯀꯤꯒ ꯌꯦꯡꯅꯕꯗꯗꯤ, ꯅꯥꯒꯥꯁꯤꯡꯅ ꯌꯥꯝ ꯍꯦꯜꯂꯦ, ꯀꯩꯅꯣ ꯑꯣꯏꯕꯁꯦ꯫ ꯑꯩꯈꯣꯏꯒꯤ ꯉꯁꯥꯏꯒꯤ ꯇ꯭ꯔꯦꯗꯤꯁꯅꯦꯜ ꯀꯔꯤ ꯀꯔꯤ ꯇꯧꯕꯁꯦ, ꯉꯁꯥꯏꯒꯤ ꯑꯗꯨ ꯐꯥꯟ ꯑꯗꯥ ꯐꯥꯟ, ꯑꯗꯒꯤ ꯉꯁꯥꯏꯒꯤ ꯑꯩꯈꯣꯏꯒꯤ ꯀꯔꯤ ꯍꯥꯏꯇꯥꯔꯦ, ꯀꯔꯤꯒꯨꯝꯕ ꯊꯕꯛ ꯑꯃ ꯁꯣꯏꯔꯁꯨ, ꯃꯥꯒꯤ ꯇ꯭ꯔꯦꯗꯤꯁꯅꯦꯜ ꯑꯩꯈꯣꯏꯒꯤ ꯍꯥꯟꯅꯒꯤ ꯂꯣꯗꯨ ꯇꯧꯔꯒ, ꯑꯗꯨ ꯇꯧꯔꯒ, ꯑꯗꯨ ꯇꯧꯔꯒ ꯀꯣꯛꯄ ꯀꯥꯏꯅ ꯇꯧꯕꯁꯨ ꯌꯥꯝ ꯌꯥꯎꯏꯀꯣ꯫ ꯑꯗꯨ ꯐꯕꯁꯨ ꯂꯩ, ꯐꯠꯇꯕꯁꯨ ꯂꯩ꯫ ꯑꯗꯨ ꯌꯥꯔꯤꯉꯩ ꯁꯤꯁꯨ ꯔꯤꯐꯥꯏꯟ ꯇꯧꯕ ꯆꯪꯉꯤ꯫ ꯀꯔꯤꯒꯨꯝꯕ ꯀꯥꯟꯗ ꯅꯨꯄꯤ ꯔꯦꯞ ꯇꯧꯕꯤꯔꯦ ꯈꯜꯂꯣ, ꯑꯗꯨ ꯀꯩ ꯀꯩꯅꯣ ꯈꯔ ꯀꯣꯡꯉꯒ ꯑꯗꯨꯝ ꯌꯥꯅꯔꯒꯗꯤ, ꯈꯔ ꯄꯩꯁꯥ ꯄꯥꯏꯕ ꯑꯣꯛ ꯉꯥꯏꯇꯦ ꯂꯩꯕ ꯉꯝꯕꯗꯤ, ꯊꯥ ꯈꯨꯗꯤꯡꯒꯤ ꯅꯨꯄꯤ ꯑꯅꯤ ꯑꯅꯤ ꯔꯦꯞ ꯇꯧꯒꯦ ꯍꯥꯏꯔꯛꯄꯒꯤ ꯐꯤꯕꯝ ꯂꯥꯛꯑꯅꯦꯕꯀꯣ꯫ ꯑꯗꯨꯅ ꯁꯤꯒꯨꯝꯕꯒꯁꯤꯁꯨ ꯈꯔ, ꯁꯤꯁꯨ ꯈꯔ ꯃꯣꯗꯤꯐꯥꯏ ꯇꯧꯕꯤꯕ ꯆꯪꯉꯦ ꯈꯜꯂꯦ ꯑꯩꯅ, ꯀꯁꯇꯃꯔꯤ ꯂꯣ ꯃꯌꯥꯝꯁꯦꯀꯣ꯫ ꯍꯥꯏꯗꯤ ꯍꯧꯖꯤꯛ ꯂꯥꯛꯏꯕ ꯃꯇꯝꯁꯤꯒꯤ ꯀ꯭ꯔꯥꯏꯝꯁꯤꯒ꯫ ꯑꯗꯨꯅ ꯉꯁꯥꯏꯒꯤ ꯅꯨꯄꯤꯁꯤ ꯂꯨꯅ ꯇꯧꯕꯒꯤ ꯄꯣꯏꯟꯠꯗꯨꯃ ꯂꯩꯈ꯭ꯔꯦꯀꯣ꯫ ꯑꯅꯤꯁꯨꯕꯗꯅ ꯑꯃ, ꯅꯨꯄꯥ ꯅꯨꯄꯤꯁꯤ ꯏꯁꯝ ꯁꯝꯅ ꯍꯥꯏꯔꯗꯤ ꯈꯣꯡ ꯌꯦꯠ ꯑꯣꯏꯒꯨꯝꯕꯅꯦꯕ꯫ ꯈꯣꯡ ꯌꯦꯠ ꯑꯣꯏꯒꯨꯝꯕꯁꯤ ꯄꯨꯟꯁꯤꯒꯤ ꯁꯥꯡꯈ꯭ꯔꯕ ꯂꯝꯕꯤꯁꯤ ꯆꯠꯄ ꯃꯇꯝꯗ ꯈꯣꯡ ꯌꯦꯠ, ꯈꯣꯡ ꯌꯦꯠꯁꯤ ꯊꯥꯡꯉꯒ ꯆꯠꯂꯗꯤ ꯆꯦꯟꯕꯁꯨ ꯌꯥꯏ, ꯀꯟꯅ ꯆꯠꯄꯁꯨ ꯌꯥꯏ, ꯄ꯭ꯔꯣꯒ꯭ꯔꯦꯁ ꯌꯥꯝ ꯑꯣꯏꯒꯗꯕ꯫ ꯑꯗꯨꯗ ꯑꯩꯈꯣꯏꯒꯤꯗꯤ ꯅꯨꯄꯤꯁꯦ ꯑꯣꯜꯃꯣꯁ ꯈꯣꯡꯁꯦ, ꯅꯨꯄꯥꯒꯤ ꯃꯈꯣꯡꯁꯤꯗꯃꯛ ꯊꯥꯡꯉꯒ ꯅꯨꯄꯤꯅ ꯄꯨꯟꯁꯤꯜꯂ ꯊꯝꯕꯤꯔꯒ ꯆꯣꯡ ꯆꯣꯡ ꯆꯠꯄꯗꯧ ꯇꯧꯔꯤꯕ ꯑꯩꯈꯣꯏꯁꯦꯀꯣ꯫ ꯑꯗꯨꯅ ꯆꯤꯡ ꯀꯥꯔꯦ ꯋꯥꯅꯤ, ꯑꯉꯝꯕ ꯊꯦꯡꯅꯔꯦ ꯋꯥꯅꯤ꯫ ꯑꯗ ꯅꯨꯄꯤ ꯃꯌꯥꯝꯁꯦ ꯂꯣꯏ ꯄꯨꯊꯣꯔꯛꯑꯗꯤ, ꯅꯨꯄꯥ ꯅꯨꯄꯤꯒ ꯆꯞ ꯃꯥꯟꯅꯅ ꯈꯣꯡꯊꯥꯡ ꯆꯞ ꯃꯥꯟꯅꯕ ꯑꯗꯨꯃꯥꯏꯅ ꯆꯠꯈꯠꯂꯛꯑꯗꯤ, ꯁꯦꯟ ꯊꯨꯝ ꯇꯥꯟꯕꯒꯤ ꯃꯇꯥꯡꯗꯁꯨ ꯏꯀꯣꯅꯣꯃꯤꯀꯦꯂꯤꯁꯨ ꯌꯥꯝ ꯍꯦꯟꯅ ꯑꯅꯧꯕ ꯃꯥꯏꯑꯣꯟ ꯑꯃ ꯂꯥꯛꯄ ꯌꯥꯏ ꯍꯥꯏꯗꯅ, ꯉꯁꯥꯏ ꯑꯩꯈꯣꯏꯅ ꯃꯥꯡꯍꯟꯗꯅ ꯂꯩꯔꯕ ꯅꯨꯄꯤꯒꯤ ꯍ꯭ꯌꯨꯃꯦꯟ ꯔꯤꯁꯣꯔꯁ ꯃꯌꯥꯝꯁꯦ, ꯃꯁꯤꯁꯨ ꯄꯨꯊꯣꯔꯛꯅꯕ, ꯑꯦꯛꯁꯄ꯭ꯂꯣꯏꯠ ꯇꯧꯅꯕ, ꯑꯦꯛꯁꯄ꯭ꯂꯣꯔ ꯇꯧꯅꯕ, ꯑꯗꯨꯒ ꯊꯕꯛ ꯑꯣꯏꯅ ꯁꯤꯖꯤꯟꯅꯔꯛꯅꯕ, ꯃꯁꯤꯅ ꯆꯥꯎꯔꯕ ꯏꯀꯣꯅꯣꯃꯤꯛ ꯀꯟꯇ꯭ꯔꯤꯕ꯭ꯌꯨꯁꯟ ꯑꯃ ꯄꯤꯅꯅꯕ ꯈꯨꯟꯅꯥꯏꯁꯤꯗ ꯅꯨꯄꯤ ꯃꯌꯥꯝꯁꯦ ꯆꯤꯡꯊꯣꯔꯛꯄꯅꯦꯕ꯫ ꯁꯤꯗ ꯑꯩꯈꯣꯏꯒꯤ ꯑꯗꯨꯒꯤ ꯑꯗꯥꯒꯤ ꯑꯗꯨ ꯂꯩꯇꯦꯕ꯫ ꯑꯗꯣ ꯁꯤꯒꯤ ꯌꯨꯝꯐꯝꯁꯤ ꯂꯩꯔꯒ ꯑꯩꯈꯣꯏꯅ ꯅꯨꯄꯤ ꯑꯉꯥꯡ ꯑꯗꯩ ꯂꯩꯔꯤꯕꯁꯤꯡꯁꯤꯗ ꯃꯣꯏꯁꯦ ꯄꯨꯈꯠꯂꯛꯑꯒꯗꯤ, ꯃꯥꯟꯅꯕ ꯃꯑꯣꯡ ꯑꯃꯗ ꯂꯥꯛꯑꯒꯗꯤ, ꯁ꯭ꯇꯦꯇꯁ ꯑꯃꯗ, ꯔꯥꯏꯠꯇꯤ ꯄꯤ, ꯅꯨꯄꯤꯁꯨ ꯅꯨꯄꯥꯁꯨ ꯆꯞ ꯃꯥꯟꯅꯩꯅ, ꯑꯗꯨꯕꯨ ꯑꯩꯈꯣꯏꯒꯤ ꯆꯠꯅꯕꯤ ꯑꯃ ꯃꯅꯨꯡꯗ ꯁꯨꯝ ꯂꯩꯕꯁꯤꯅ ꯔꯥꯏꯠꯀꯗꯨ ꯃꯦꯟ ꯇꯥꯕꯖꯥꯠ ꯅꯠꯇꯦꯕ꯫ ꯑꯗꯣ ꯃꯁꯤ ꯃꯥꯟꯅꯍꯜꯂꯗꯤ ꯏꯀꯣꯅꯣꯃꯤꯀꯦꯂꯤꯁꯨ ꯀꯥꯟꯅꯔꯦ, ꯑꯗꯨꯒ ꯃꯤꯑꯣꯏꯕ ꯍꯥꯏꯕ ꯈꯨꯟꯅꯥꯏꯁꯤꯁꯨ ꯑꯦꯛꯁꯇꯤꯡ ꯇꯧꯔꯔꯣꯏ꯫ ꯌꯥꯝꯅ ꯍꯦꯟꯅ ꯑꯐꯕ ꯄ꯭ꯔꯤꯊꯤꯕꯤ ꯑꯃ ꯑꯣꯏꯕ ꯌꯥꯏ ꯍꯥꯏꯅ ꯈꯜꯂꯒ ꯆꯠꯊꯔꯛꯄ ꯄꯣꯠ ꯑꯃꯅꯦꯕ꯫ ꯑꯗꯨꯗ ꯁꯤꯗ ꯑꯩꯈꯣꯏꯅ ꯖꯦꯟꯗꯔꯒꯤ, ꯉꯁꯥꯏ ꯍꯥꯏꯔꯤꯕ ꯖꯦꯟꯗꯔ ꯕꯥꯏꯁꯅꯦꯁ ꯍꯥꯏꯔꯤꯕ, ꯖꯦꯟꯗꯔ ꯗꯤꯁꯀ꯭ꯔꯤꯃꯤꯅꯦꯁꯟ ꯍꯥꯏꯔꯤꯕ, ꯑꯗꯒꯤꯗꯤ ꯑꯩꯈꯣꯏꯅ ꯐꯦꯃꯤꯂꯤꯗ ꯗꯣꯃꯦꯁꯇꯤꯛ ꯍꯔꯥꯁꯃꯦꯟ, ꯗꯣꯃꯦꯁꯇꯤꯛ ꯚꯥꯏꯂꯦꯟꯁꯀ ꯍꯥꯏꯔꯤꯁꯦ, ꯃꯁꯤꯁꯨ ꯀꯔꯤꯝ ꯅꯠꯇꯦꯕ꯫ ꯅꯨꯄꯥ ꯉꯥꯛꯇ ꯌꯥꯎꯔꯗꯤ ꯌꯥꯝ ꯅꯨꯡꯉꯥꯏ, ꯅꯨꯄꯥ ꯌꯥꯝ ꯌꯥꯎꯔꯗꯤ ꯌꯥꯝ ꯅꯨꯡꯉꯥꯏꯗꯧꯕ ꯑꯦꯔꯤꯌꯥꯅꯦ ꯁ꯭ꯋꯥꯏꯁꯦ꯫ ꯁꯦꯛꯁꯇꯤ ꯀꯥꯎꯕꯤꯈ꯭ꯔꯣ, ꯃꯦꯜ, ꯐꯤꯃꯦꯜ, ꯇ꯭ꯔꯥꯟꯁꯖꯦꯟꯗꯔ, ꯁꯦꯛꯁ ꯑꯍꯨꯝ ꯂꯩ ꯍꯧꯖꯤꯛꯀꯣ꯫ ꯅꯨꯄꯥ ꯍꯥꯏꯕ ꯑꯃ ꯑꯗꯨꯝ ꯂꯩꯖꯔꯦ, ꯅꯨꯄꯤ ꯍꯥꯏꯕ ꯑꯃ ꯂꯩꯖꯔꯦ, ꯊꯥꯔꯠ ꯖꯦꯟꯗꯔ ꯑꯃꯒ ꯂꯩꯔꯦꯀꯣ, ꯊꯥꯔꯠ ꯁꯦꯛꯁ꯫ ꯑꯩꯈꯣꯏꯒꯤ ꯀꯔꯤ ꯍꯥꯏꯇꯥꯔꯦ, ꯊꯥꯔꯠ ꯖꯦꯟꯗꯔ ꯍꯥꯏꯁꯤꯅꯤ꯫ ꯅꯨꯄꯤꯗ ꯅꯨꯄꯥ ꯍꯦꯛ ꯑꯣꯏꯕ, ꯅꯨꯄꯥꯅ ꯅꯨꯄꯤ ꯑꯣꯏꯕ, ꯃꯣꯏꯒꯤ ꯔꯥꯏꯠꯁꯤ ꯍꯧꯖꯤꯛꯀꯥꯟꯗꯤ ꯃꯣꯏꯁꯨ ꯊꯥꯔꯠ ꯖꯦꯟꯗꯔ ꯂꯩꯔꯕꯅꯤꯅ ꯑꯩꯈꯣꯏꯅꯁꯨ ꯔꯤꯀꯣꯒꯅꯤꯁꯟ ꯄꯤꯕ ꯐꯩ꯫ ꯑꯩꯒꯤ ꯏꯆꯥꯗꯨ ꯅꯨꯄꯥꯗꯤ ꯑꯣꯏꯔꯒ ꯅꯨꯄꯤꯗꯧꯅ ꯇꯧꯔꯗꯤ ꯅꯨꯄꯤꯅꯦꯅ ꯑꯗꯨꯝ ꯈꯟꯕꯤꯌꯨ, ꯀꯩꯁꯨ ꯀꯥꯏꯗꯦ꯫ ꯑꯩꯒꯤ ꯏꯆꯥ ꯅꯨꯄꯤꯗꯣ ꯅꯨꯄꯥꯗꯧꯅ ꯇꯧꯔꯒꯗꯤ ꯅꯨꯄꯥꯅ ꯑꯗꯨꯝ ꯈꯟꯕꯤꯌꯨ, ꯀꯩꯁꯨ ꯀꯥꯏꯗꯦ꯫ ꯃꯁꯤ ꯃꯣꯏꯗ ꯌꯥꯝ ꯅꯨꯡꯉꯥꯏꯖꯩ, ꯅꯠꯇ꯭ꯔꯒꯗꯤ ꯌꯥꯝ ꯋꯥꯏ ꯃꯣꯏꯀꯣ꯫ ꯑꯩꯗꯤ ꯃꯅꯨꯡꯗꯗꯤ ꯅꯨꯄꯤ ꯑꯣꯏꯕ, ꯃꯄꯥꯟꯗꯅ ꯅꯨꯄꯥ꯫ ꯅꯨꯄꯥ ꯃꯥꯟꯅꯕ ꯁꯨꯝ ꯆꯠꯄ, ꯏꯁꯥꯅꯗꯤ ꯅꯨꯄꯤ ꯁꯨꯝ ꯑꯣꯏꯖꯕ, ꯌꯥꯅꯤꯡꯗꯕ꯫ ꯑꯥꯏꯗꯦꯟꯇꯤꯇꯤꯁꯤꯐꯥꯎ ꯀꯣꯟꯐ꯭ꯂꯤꯛ ꯂꯩꯔꯒ ꯅꯨꯡꯇꯤꯒꯤ ꯂꯩꯕ ꯑꯉꯥꯡꯗꯨꯅ ꯀꯌꯥꯝ ꯋꯥꯔꯝꯗꯣꯏꯅꯣ ꯌꯦꯡꯕꯤꯌꯨꯗꯅ꯫ ꯊꯥꯔꯠ ꯖꯦꯟꯗꯔꯒꯤ ꯏꯁꯨꯁꯤ ꯍꯧꯖꯤꯛ ꯄ꯭ꯔꯤꯊꯤꯕꯤꯒꯤ ꯑꯣꯏꯅ, ꯒ꯭ꯂꯣꯕꯦꯜꯒꯤ ꯑꯣꯏꯅ ꯑꯦꯗ꯭ꯔꯦꯁ ꯇꯧꯔꯤꯁꯤ because of date. ꯑꯁꯤꯁꯨ ꯑꯩꯈꯣꯏꯅ ꯔꯤꯀꯣꯒꯅꯤꯁꯟ ꯄꯤꯕꯤꯒꯗꯕꯅꯤꯀꯣ꯫ ꯑꯗ ꯁꯤꯒꯤ ꯁꯦꯛꯁꯇ ꯅꯨꯄꯥ ꯅꯨꯄꯤ ꯈꯥꯏꯗꯣꯛꯄꯒꯤ ꯖꯥꯠꯁꯤꯗꯤ ꯌꯥꯔꯦꯕ꯫ ꯅꯨꯄꯥꯗꯤ ꯀꯔꯤꯝ ꯇꯧꯗꯦ, ꯅꯨꯄꯤꯗꯤ ꯈꯔ ꯋꯥꯏ꯫ ꯊꯥꯒꯤ ꯄ꯭ꯔꯣꯕ꯭ꯂꯦꯝ ꯂꯩ, ꯃꯤꯔꯣꯜꯂꯤ, ꯅꯨꯄꯥꯗ ꯃꯤꯔꯣꯟꯗꯦ꯫ ꯅꯨꯄꯥꯗ ꯃꯤꯔꯣꯟꯕ ꯌꯥꯔꯗꯤ ꯅꯨꯡꯉꯥꯏꯗꯧꯅꯤ꯫ ꯅꯨꯄꯥ ꯃꯌꯥꯝ ꯄꯣꯡꯉꯤ ꯃꯌꯥꯝ, ꯃꯟꯇ꯭ꯔꯤꯒꯁꯦ ꯃꯕꯨꯛꯀ ꯀꯪꯉꯗꯤ ꯅꯨꯡꯉꯥꯏ ꯉꯛꯀꯗꯕꯅꯤ꯫ ꯃꯣꯏꯁꯨꯀꯣ, ꯀꯩꯅꯣꯗ, ꯅꯨꯄꯤꯅꯒ ꯀꯦꯖꯤ ꯇꯔꯦꯠ ꯅꯤꯄꯥꯟꯒ ꯄꯨꯕ ꯑꯃ, ꯂꯨꯝꯕ ꯑꯃ ꯄꯨꯔꯒ ꯆꯍꯤ ꯑꯃꯒ ꯂꯩꯕꯁꯤ ꯃꯣꯏ ꯀꯔꯤꯝ ꯈꯟꯗꯦꯕꯀꯣ꯫ ꯍꯥ? ꯑꯗꯩꯗꯤ ꯅꯨꯄꯥ ꯄꯣꯛꯇꯦ ꯀꯥꯏꯅ ꯄꯩꯊꯣꯛꯇꯅꯀꯣ꯫ ꯅꯨꯄꯤꯗꯨꯗꯒ ꯊꯤ ꯊꯤ ꯆꯩꯅꯦ꯫ "ꯃꯤ ꯑꯣꯏꯔꯣꯏꯌꯦ ꯅꯪ" ꯀꯥꯏꯅꯀꯣ꯫ "ꯅꯨꯄꯤꯗ ꯄꯣꯛ ꯂꯩ ꯅꯪ" ꯀꯥꯏꯅ, "ꯑꯅꯧꯕ ꯑꯃ ꯁꯤꯜꯂꯒꯦ ꯈꯪꯉꯤ ꯅꯪ" ꯀꯥꯏꯅ꯫ ꯕꯦꯔꯥ, ꯑꯗꯨ ꯌꯥꯝ ꯋꯥꯔꯤꯉꯩꯗꯨꯗꯀꯣ꯫ ꯑꯩꯈꯣꯏꯁꯦ ꯃꯑꯣꯡ ꯑꯃꯅꯦꯕ ꯅꯨꯄꯥ ꯃꯌꯥꯝꯁꯦꯀꯣ꯫ ꯑꯗꯨꯅ ꯊꯝꯖꯅꯤꯡꯉꯤꯗꯤ ꯑꯩꯅ ꯁꯤꯒꯤ ꯑꯋꯥꯕ ꯃꯌꯥꯝꯁꯦ ꯅꯨꯄꯤꯗ ꯂꯩꯔꯤꯁꯦ ꯅꯨꯄꯥꯗ ꯂꯩꯇꯦ, ꯆꯨꯝꯃꯦꯕ꯫ ꯅꯨꯄꯥꯅ ꯀꯜꯂꯤ ꯆꯨꯝꯃꯤ, ꯅꯨꯄꯤꯅ ꯈꯔ ꯁꯣꯜꯂꯤ ꯆꯨꯝꯃꯦꯕ꯫ ꯄꯣꯠ ꯄꯨꯔꯁꯨ ꯂꯨꯝꯕ ꯃꯣꯏꯅ ꯍꯦꯟꯅ ꯊꯥꯡꯉꯤ, ꯁꯣꯝꯗꯅ ꯈꯔ ꯋꯥꯠꯀꯅꯤ, ꯆꯨꯝꯃꯦꯕ꯫ ꯑꯗꯨꯕꯨ ꯑꯅꯧꯕ ꯃꯇꯝꯁꯤꯗꯗꯤ ꯃꯦꯆꯤꯟ ꯃꯌꯥꯝ ꯊꯣꯛꯂꯛꯄꯁꯤꯗꯗꯤ ꯈꯦꯠꯅꯕ ꯀꯔꯤꯝ ꯂꯩꯄꯣꯟꯇꯦꯕ꯫ ꯅꯨꯄꯥꯗꯤ ꯐꯧ ꯄꯣꯝꯃ ꯄꯨ ꯉꯝꯃꯤ, ꯅꯨꯄꯤꯗꯤ ꯄꯨ ꯉꯝꯗꯦ꯫ ꯑꯗꯣ ꯅꯨꯄꯤꯁꯨ ꯑꯦꯛꯇꯤꯚꯥꯗ ꯍꯥꯞꯄꯒ ꯇꯦꯔ ꯊꯧꯔ ꯍꯦꯛꯇ ꯂꯥꯛꯄꯅꯦ꯫ ꯑꯗꯨꯝ ꯄꯨꯔꯛꯄꯅꯤ, ꯃꯦꯆꯤꯟ ꯃꯌꯥꯝ ꯂꯩꯔꯕꯅꯤꯅꯀꯣ꯫ ꯑꯗꯩ ꯒꯥꯔꯤ ꯌꯨꯔꯣꯞꯇꯗꯤ ꯇꯥꯏ ꯀꯤ ꯀꯤꯗ ꯅꯨꯄꯤ ꯃꯌꯥꯝꯁꯦ ꯕꯁ ꯁꯥꯡꯅ ꯁꯥꯡꯅ ꯊꯧꯏꯅꯦ, ꯑꯦꯛꯁꯀꯦꯚꯦꯇꯔ ꯊꯧꯏ, ꯑꯦꯁꯇ꯭ꯔꯣꯅꯣꯠꯇꯒ ꯅꯨꯄꯤ ꯚꯥꯔꯤ ꯌꯥꯎꯔꯤꯁꯤꯗꯤ꯫ ꯁꯤꯒꯤ ꯂꯥꯛꯏꯕ ꯆꯦꯟꯖꯁꯤꯗ ꯁꯦꯛꯁꯀꯤꯗꯤ ꯄ꯭ꯔꯣꯕ꯭ꯂꯦꯝ ꯅꯠꯇꯦꯕ ꯍꯧꯖꯤꯛ꯫ ꯄ꯭ꯔꯣꯕ꯭ꯂꯦꯝ ꯂꯥꯛꯏꯁꯦ ꯖꯦꯟꯗꯔꯁꯤꯅꯦꯕ꯫ ꯖꯦꯟꯗꯔ ꯕꯥꯏꯁꯅꯦꯁ ꯍꯥꯏꯁꯦ꯫ ꯖꯦꯟꯗꯔ ꯕꯥꯏꯁꯅꯦꯁꯁꯤꯗꯤ ꯀꯅꯥꯅ ꯇꯧꯔꯤꯅꯣꯗ, ꯈꯨꯟꯅꯥꯏꯗꯨꯗ ꯂꯩꯔꯤꯕ ꯅꯨꯄꯥꯅ ꯗꯣꯃꯤꯅꯦꯠ ꯇꯧꯕ ꯅꯨꯄꯥ ꯃꯌꯥꯝꯁꯤꯅ ꯅꯨꯄꯤꯒꯤ ꯃꯒꯨꯟ ꯈꯔ ꯁꯦꯝꯕꯤꯔꯤꯕ꯫ ꯅꯨꯄꯤ ꯑꯐꯕ ꯀꯔꯥꯏꯕꯨ ꯀꯧꯏ? ꯅꯨꯄꯥ ꯃꯌꯥꯝ ꯁꯦꯝꯃꯤꯅꯤꯀꯣ ꯍꯥꯏꯁꯦ꯫ ꯅꯨꯄꯤ ꯖꯨꯋꯥꯔ ꯁꯥꯟꯅꯕ ꯌꯥꯗꯦ, ꯅꯨꯄꯥꯗꯤ ꯌꯥꯏ꯫ ꯅꯨꯄꯤ ꯌꯨ ꯊꯛꯄ ꯌꯥꯗꯦ, ꯅꯨꯄꯥꯗꯤ ꯌꯥꯏ꯫ ꯅꯨꯄꯥꯅ ꯅꯨꯄꯤ ꯂꯣꯟꯕ ꯌꯥꯏ, ꯅꯨꯄꯤꯅ ꯃꯄꯥꯝꯗꯒꯤ, ꯃꯥꯏ ꯅꯨꯄꯥ ꯃꯌꯨꯝꯗꯒꯤ ꯆꯦꯟꯈꯤꯕ ꯌꯥꯔꯣꯏ꯫ ꯅꯨꯡꯗꯥꯡ ꯍꯜꯂꯛꯄ ꯌꯥꯔꯣꯏ꯫ ꯍꯥ, ꯃꯋꯥꯅ ꯐꯨꯔꯤꯉꯩ ꯇꯨꯃꯤꯟ ꯂꯩꯒꯗꯕꯅꯤ, ꯀꯞꯄꯐꯥꯎ ꯀꯞꯄꯣꯏꯗꯕꯅꯤ꯫ ꯇꯣꯞ ꯇꯣꯞ ꯐꯨꯔꯁꯨꯀꯣ, "ꯑꯁ, ꯅꯨꯄꯥꯁꯤꯅ ꯅꯨꯄꯤꯁꯦ ꯐꯨꯐꯝ ꯊꯣꯛꯏꯗ" ꯍꯥꯏꯅ ꯐꯨꯍꯜꯂꯨ ꯁꯤꯅꯦꯕ ꯃꯣꯏ ꯍꯥꯏꯁꯦꯀꯣ꯫ ꯑꯗꯩꯗꯤ ꯃꯄꯥꯝꯗ ꯇꯣꯏꯅ ꯆꯠ ꯌꯥꯔꯣꯏ꯫ ꯑꯗꯒꯤꯗꯤ ꯅꯨꯡꯗꯥꯡ ꯍꯜꯂꯛꯄ ꯌꯥꯔꯣꯏ꯫ ꯂꯩꯀꯥꯏꯒꯤ ꯅꯨꯄꯥ ꯃꯌꯥꯝꯒ ꯋꯥꯔꯤ ꯁꯥꯕ ꯌꯥꯔꯣꯏ꯫ ꯑꯗꯨ ꯍꯦꯛ ꯇꯧꯗ꯭ꯔꯕ ꯅꯨꯄꯤꯗꯣ ꯐꯔꯦ ꯁꯤꯅꯦꯕ꯫ ꯑꯗꯨ ꯇꯧꯔꯕ ꯅꯨꯄꯤꯗꯣ ꯐꯠꯇ꯭ꯔꯦ ꯁꯤꯅꯤ꯫ ꯃꯅꯦꯝꯕꯣꯛꯁꯨ ꯌꯥꯎꯁꯜꯂꯤꯕꯅꯤ ꯁꯤꯗ, ꯃꯥꯏ ꯅꯨꯄꯥꯁꯨ ꯌꯥꯎꯔꯤꯕꯅꯤ꯫ ꯁꯤꯒꯤ ꯃꯤꯠꯌꯦꯡꯁꯤꯅꯦꯕ ꯑꯩꯈꯣꯏꯅ ꯖꯦꯟꯗꯔ ꯕꯥꯏꯁꯅꯦꯁ ꯍꯥꯏꯁꯦ꯫ ꯁꯤꯒꯤꯁꯦ ꯅꯨꯄꯥ ꯃꯌꯥꯝꯅ ꯁꯦꯝꯕꯅꯦꯕ, ꯅꯨꯄꯤ ꯌꯥꯎꯗꯦꯕ ꯁꯤ ꯁꯦꯝꯕꯗ꯫ ꯅꯨꯄꯥ ꯃꯌꯥꯝꯅ ꯁꯦꯝꯃꯤꯁꯦ, ꯃꯁꯦ ꯃꯇꯝ ꯃꯇꯝꯒꯤ ꯃꯇꯨꯡ ꯏꯟꯅ ꯍꯣꯡꯒꯗꯧꯕꯅꯦꯕ, ꯍꯤꯗꯥꯛ ꯑꯦꯛꯁꯄꯥꯏꯔꯤ ꯂꯩꯕꯗꯧꯅ꯫ ꯉꯁꯤ ꯍꯥꯏꯅꯔꯤꯕ ꯋꯥꯔꯤꯗꯣ ꯆꯍꯤ 33 ADꯒꯤ ꯑꯣꯏꯔꯝꯗꯧ ꯃꯥꯜꯂꯦꯕ꯫ ꯆꯍꯤ ꯂꯤꯁꯤꯡ ꯂꯤꯁꯤꯡ ꯂꯤꯁꯤꯡꯒꯤ ꯃꯃꯥꯡꯒꯤ ꯁꯦꯝꯈꯤꯕꯗꯣ ꯍꯧꯖꯤꯛꯐꯥꯎ ꯁꯨꯝ ꯆꯠꯅꯕ ꯃꯥꯜꯂꯦꯕ꯫ ꯍꯧꯖꯤꯛꯇꯤ ꯅꯨꯄꯤ ꯑꯣꯐꯤꯁꯥꯔ ꯃꯌꯥꯝ ꯊꯣꯛꯂꯛꯑꯦꯅ, ꯄꯨꯂꯤꯁ ꯑꯣꯐꯤꯁꯥꯔ, ꯏꯟꯖꯤꯅꯤꯌꯥꯔ ꯊꯣꯛꯂꯛꯑꯦ, ꯑꯗꯒꯤ ꯌꯨꯅꯤꯚꯔꯁꯤꯇꯤ ꯄ꯭ꯔꯣꯐꯦꯁꯔ ꯊꯣꯛꯂꯛꯏ, ꯗꯣꯛꯇꯔ ꯊꯣꯛꯂꯛꯏ, ꯅꯔꯁ, ꯑꯗꯒꯤ ꯕꯤꯖꯤꯅꯦꯁ ꯅꯨꯄꯤ ꯊꯣꯛꯂꯛꯏ, ꯑꯗꯒꯤꯗꯤ ꯑꯣꯟꯇꯔꯄ꯭ꯔꯤꯅꯔꯁꯤꯞ ꯊꯣꯛꯂꯛꯏ꯫ ꯁꯤ ꯅꯨꯄꯤꯁꯤꯡꯁꯤꯕꯨ ꯁꯤ ꯅꯨꯡꯗꯥꯡ ꯆꯠꯀꯅꯨ ꯌꯥꯒꯗ꯭ꯔꯕ? ꯑꯗꯩ ꯄꯨꯂꯤꯁ ꯑꯣꯐꯤꯁꯥꯔ ꯅꯨꯄꯤꯗꯨꯕꯨ, ꯑꯗꯩ ꯗꯥꯛꯇꯔꯗꯨ ꯃꯥꯏ ꯗ꯭ꯌꯨꯇꯤ ꯅꯨꯡꯗꯥꯡ ꯇꯥꯔꯗꯤ ꯑꯗꯨꯝ ꯆꯠꯈ꯭ꯔꯅꯤꯅꯦ꯫ ꯑꯗ ꯅꯪ ꯅꯨꯡꯗꯥꯡ ꯆꯠ ꯌꯥꯔꯣꯏ ꯍꯥꯏ ꯌꯥꯄꯣꯠꯇꯦꯕ꯫ ꯑꯗ ꯁꯤꯒꯤꯁꯦ ꯑꯩꯈꯣꯏꯅ ꯁꯤꯒꯤ ꯃꯤꯠꯌꯦꯡꯁꯦ ꯅꯨꯄꯥ ꯑꯣꯏꯕ ꯑꯩꯈꯣꯏ ꯃꯌꯥꯝꯅ ꯃꯇꯝ ꯃꯇꯝꯒꯤ ꯃꯇꯨꯡ ꯏꯟꯅ ꯆꯦꯟꯖ ꯇꯧꯕꯤꯒꯗꯧꯅꯦꯕ꯫ ꯆꯍꯤ 10 10ꯒꯤ ꯇꯧꯕꯤꯒꯦ ꯍꯥꯏꯕ꯭ꯔꯥ, 5ꯒꯤ ꯇꯧꯕꯤꯒꯦ ꯍꯥꯏꯕ꯭ꯔꯥ, ꯆꯥꯎꯈꯠꯄꯗꯨꯅ ꯌꯥꯝ ꯌꯥꯡꯅ ꯂꯥꯛꯑꯒ ꯁꯣꯁꯥꯏꯇꯤꯁꯤꯗ ꯃꯥꯅ ꯆꯦꯟꯖꯁꯤ ꯌꯥꯝ ꯗꯥꯏꯅꯥꯃꯤꯛ ꯑꯣꯏꯅ ꯂꯥꯛꯄ, ꯆꯦꯟꯖꯤꯡꯁꯦ ꯌꯥꯝ ꯆꯥꯎꯅ ꯂꯥꯛꯑꯒꯗꯤ ꯌꯥꯝ ꯊꯨꯅ ꯊꯨꯅ ꯆꯦꯟꯖ ꯇꯧꯒꯗꯧꯕꯅꯦꯕ꯫ ꯑꯗ ꯑꯩꯈꯣꯏꯗꯤ ꯑꯗꯨ ꯍꯥꯟꯅꯒꯤꯗꯣ ꯑꯗꯨꯝ ꯂꯩꯌꯦꯕ꯫ ꯅꯨꯄꯤꯒꯤ ꯐꯅꯦꯛ ꯄꯥꯏꯕ ꯌꯥꯗꯦ ꯀꯥꯏ, ꯅꯨꯄꯥꯅ ꯑꯉꯥꯡ ꯄꯣꯕ ꯌꯥꯗꯦ ꯀꯥꯏꯅ꯫ ꯑꯩ ꯅꯨꯄꯥꯅ ꯑꯉꯥꯡ ꯄꯣꯕ ꯌꯥꯗꯦ, ꯑꯩ ꯁꯥꯎꯅ ꯑꯉꯥꯡ ꯄꯣꯔ ꯄꯣꯔꯒ ꯑꯩꯈꯣꯏ ꯄꯨꯈ꯭ꯔꯤ ꯑꯆꯧꯕꯗ ꯏꯁꯤꯡ ꯁꯣꯛꯄ ꯁꯣꯛꯏꯗꯤ꯫ ꯏꯁꯤꯡ ꯕꯥꯇꯤꯜ ꯑꯅꯤ ꯌꯥꯜꯂ ꯑꯉꯥꯡ ꯄꯣꯔ ꯄꯣꯔ ꯆꯠꯄ꯫ ꯌꯥꯝ ꯅꯣꯛꯅꯤꯡꯉꯦ ꯑꯩꯈꯣꯏ ꯂꯩꯀꯥꯏꯗ ꯅꯨꯄꯥꯅ ꯑꯉꯥꯡ ꯄꯣꯕꯁꯦ꯫ ꯑꯗ ꯑꯩꯅ ꯍꯦꯛ ꯍꯥꯏ ꯃꯣꯏꯗ, "ꯅꯣꯛꯅꯔꯤꯕ ꯅꯪꯒ ꯑꯩꯒ ꯀꯌꯥꯝ ꯈꯦꯠꯅꯒꯦ ꯌꯦꯡꯉꯣ꯫ ꯑꯩꯈꯣꯏꯒꯤ ꯏꯒꯨꯟꯁꯦ, ꯑꯩꯈꯣꯏꯗ ꯌꯥꯎꯔꯤꯕ ꯀ꯭ꯋꯥꯂꯤꯐꯤꯀꯦꯁꯟ ꯃꯌꯥꯝꯁꯦ, ꯅꯪꯒꯨꯝꯕ ꯊꯨꯠ ꯂꯥꯎꯕ ꯅꯪꯅ ꯑꯩ ꯅꯣꯛꯅꯔꯒ ꯇꯧꯗꯧ ꯅꯠꯇꯦ꯫ ꯑꯩꯅ ꯇꯧꯔꯤꯁꯦ ꯅꯪꯅ ꯃꯇꯧ ꯇꯝꯃꯣꯕ꯫ ꯁꯤ ꯈꯨꯟꯅꯥꯏꯗ ꯈ꯭ꯋꯥꯏ ꯐꯒꯗꯕ ꯄꯣꯠ ꯑꯃꯅꯦ꯫ ꯑꯩ ꯈꯣꯏ ꯄꯥꯕꯩ ꯁꯣꯔꯥꯠ ꯁꯣꯟꯗꯦ꯫ ꯑꯩꯈꯣꯏꯒꯤ ꯃꯦꯝ ꯈꯪꯕꯅꯤ꯫ ꯑꯩ ꯁꯣꯔꯥꯠꯇꯨꯗ ꯑꯩꯈꯣꯏꯒꯤ ꯀꯔꯤ ꯍꯥꯏꯅꯤ, ꯏꯃꯥ ꯏꯕꯦꯜ ꯕꯖꯥꯔꯗ ꯐꯝꯃꯤꯁꯤꯡꯁꯤꯗꯒꯤ ꯍꯩꯉꯥꯟ ꯍꯩꯉꯥꯟ ꯂꯣꯏ ꯂꯩꯕꯅꯤ, ꯂꯗꯨ ꯍꯩꯃꯥꯡ ꯂꯣꯏ ꯂꯩꯕꯅꯤ, ꯀꯕꯣꯛ ꯂꯣꯏ ꯂꯩꯕꯅꯤ꯫ ꯀꯣꯟꯅꯕꯖꯥꯠ ꯅꯠꯇꯦ꯫ 2000 ꯄꯤꯌꯨ, 3 ꯄꯤꯌꯨ꯫ ꯅꯣꯅꯦꯗꯩ ꯑꯩꯒꯤ ꯁꯥꯇ꯭ꯔ, ꯅꯣꯅꯦꯒꯤ ꯁꯥꯇ꯭ꯔꯁꯤꯡ ꯄꯨꯔꯒ ꯗꯣꯅꯥ ꯁꯨꯝ ꯁꯨꯝ ꯆꯥꯎꯅ ꯇꯧꯔꯒ ꯍꯥꯞꯄꯦ꯫ ꯑꯗꯨꯒ ꯑꯩ ꯕꯥꯇꯣꯟꯁꯤꯗꯅꯦ, ꯃꯅꯤꯡꯗꯅꯦ, ꯀꯅꯥꯒꯨꯝꯕꯅ ꯊꯕꯛ ꯆꯤꯜꯂꯗꯤ ꯂꯥꯛꯄꯤꯗ꯭ꯔꯁꯨ ꯌꯥꯏ ꯊꯥꯕ꯫ ꯑꯩ ꯄꯣꯌꯦꯡꯁꯦ ꯂꯧꯗꯦ, ꯄꯣꯌꯦꯡꯁꯦ ꯂꯧꯗꯦ, ꯗꯈꯤꯅꯥꯁꯨ ꯇꯧꯗꯦ, ꯏꯁꯩꯁꯨ ꯇꯧꯗꯦ꯫ ꯃꯌꯥꯝ ꯂꯥꯏ ꯀꯩꯀꯩ ꯈꯔ ꯈꯣꯏꯔꯝꯅꯔꯦꯅ, ꯑꯗꯨꯒ ꯑꯩ ꯆꯥꯅꯕꯗꯨ ꯈꯨꯗꯣꯟ ꯇꯧꯔꯦ, ꯂꯣꯏꯔꯦ꯫ ꯆꯍꯤ ꯑꯃ ꯉꯥꯡꯅꯕ ꯂꯣꯏꯗꯦ ꯑꯩꯈꯣꯏ ꯂꯩꯀꯥꯏꯗ꯫ "ꯃꯁꯤꯅꯤ ꯇꯧꯊꯣꯔꯛꯄꯁꯤ, ꯃꯁꯤꯅꯤ ꯇꯧꯊꯣꯔꯛꯄꯁꯦꯅ"꯫ ꯑꯗꯣ ꯑꯩ ꯑꯗꯨꯝ ꯍꯥꯏꯕꯤ, "ꯑꯩ ꯏꯇꯨꯡ ꯏꯜꯂꯛꯑꯣꯅ"꯫ ꯃꯃꯥ ꯃꯄꯥꯗꯨꯅ ꯍꯤꯡꯉꯤꯉꯩꯗꯗꯤ ꯑꯃꯨꯛꯇ ꯄꯤꯖꯅꯤꯡꯗꯕꯅ, ꯄꯤꯖꯅꯤꯡꯗꯕꯅ꯫ ꯃꯄꯥꯗꯨꯅ, ꯃꯃꯥꯗꯨꯅ, "ꯏꯕꯨꯡꯉꯣ, ꯉꯥ ꯑꯌꯥꯏꯕꯗꯨ ꯂꯨꯄꯥ 100ꯗ ꯂꯩꯕꯤꯔꯛꯎꯕ ꯁꯅꯥ" ꯍꯥꯏ, ꯇꯥꯁꯟꯅꯗ ꯆꯠꯈꯤꯗꯣꯏꯅꯤ꯫ ꯍꯣꯔꯦꯟ ꯍꯜꯂꯛꯄꯗꯅ ꯃꯥꯏ ꯅꯨꯄꯤꯒꯤ ꯌꯦꯟ ꯑꯇꯥꯎꯕ ꯄ꯭ꯂꯥꯁꯇꯤꯛ ꯃꯅꯨꯡꯗ ꯍꯥꯄꯛꯄꯗꯣ, ꯑꯗ ꯀꯥꯡꯈꯟ ꯃꯅꯨꯡꯗ ꯆꯦꯛ ꯆꯥꯛ, ꯆꯦꯛ ꯆꯥꯛ, ꯆꯦꯛ ꯆꯥꯛ ꯁꯦꯠꯂ ꯆꯥꯔꯦ꯫ ꯑꯗꯨꯒꯤ ꯃꯈꯣꯟꯗꯨ ꯇꯥꯕꯗ ꯑꯣꯏꯔꯦ ꯃꯃꯥ ꯃꯄꯥꯒꯁꯦ ꯇꯦꯟꯁꯟ ꯂꯩꯈꯠꯈꯤꯗꯅꯀꯣ, ꯇꯨꯝꯕ ꯌꯥꯗꯗꯅ ꯂꯣꯏ ꯅꯥꯔꯤꯁꯦ ꯍꯧꯖꯤꯛ꯫ ꯁꯣꯔꯥꯠꯇꯟ ꯃꯔꯨ ꯁꯤꯠ ꯅꯥꯟ ꯀꯣꯛꯊꯣꯛꯑꯒ ꯄꯣꯌꯦꯡꯁꯦ ꯇꯥꯞ ꯇꯥꯞ ꯇꯥꯟꯅꯗꯅꯕ, ꯁꯣꯔꯥꯠꯇꯅ ꯐꯤꯒ ꯍꯥꯞꯇꯅꯕ, ꯇꯥꯋꯦꯜꯒ ꯌꯥꯟꯗꯅ, ꯄꯨꯈꯝꯒ ꯄꯨꯊꯣꯛꯇꯅꯕ ꯆꯩ ꯂꯩ ꯍꯥꯏꯁꯤꯅꯤ꯫ ꯍꯤꯡꯉꯩꯗ ꯂꯨꯅ ꯇꯧꯔ ꯂꯣꯏꯔꯦ, ꯁꯣꯔꯥꯠꯇꯤ ꯁꯣꯟꯗ꯭ꯔꯁꯨ ꯌꯥꯏ ꯀꯩꯅꯣ꯫ ꯀꯅꯥꯅ ꯑꯁꯤꯕꯗꯨ ꯂꯥꯛ ꯀꯔꯤꯝ ꯆꯥ ꯄꯣꯟꯇꯦ ꯀꯩꯅꯣ꯫ ꯙꯔꯃꯒꯤ ꯑꯣꯏꯅ ꯆꯥꯏ, ꯑꯩꯈꯣꯏ ꯀꯕꯨꯏꯒꯤꯁꯨꯅꯤ ꯀꯩꯅꯣ꯫ ꯁꯤꯕꯨ ꯁꯤꯔꯗꯤ ꯆꯥꯛ ꯑꯆꯧꯕ ꯑꯃ ꯇꯧꯔꯅꯤ, ꯑꯣꯛꯀ ꯀꯛꯊꯗꯅꯕ꯫ ꯕꯦꯔꯥ ꯉꯥꯛꯇꯅꯤꯁꯦ ꯑꯩꯈꯣꯏꯁꯨ꯫ ꯀꯃꯥꯏꯅ ꯇꯧꯗꯣꯏꯅꯣ ꯈꯪꯗꯦ, ꯃꯩꯇꯩꯒ ꯀꯕꯨꯏꯒꯁꯦ ꯑꯩꯗꯤ ꯃꯊꯥ ꯌꯥꯝ ꯁꯥꯏ꯫ ꯑꯁꯦꯡꯕꯅꯤ ꯍꯥꯏꯖꯔꯤꯁꯦ꯫ ꯑꯗꯨꯅ ꯁꯤꯒꯤ ꯂꯩꯔꯤꯕꯀꯣ, ꯃꯥꯒꯤ ꯖꯦꯟꯗꯔꯒꯤ ꯑꯩꯈꯣꯏ ꯅꯨꯄꯥꯅ ꯁꯦꯝꯃꯤꯕ ꯃꯤꯠꯌꯦꯡꯁꯦ, ꯁꯦꯝꯕꯤꯔꯤꯕ ꯃꯑꯣꯡꯁꯦ ꯃꯇꯝ ꯃꯇꯝ ꯈꯔ ꯍꯣꯡꯗꯣꯛꯄꯤꯌꯨ꯫ ꯑꯩꯗꯤ ꯌꯨꯝꯗ ꯑꯗꯨꯝ ꯍꯣꯡꯗꯣꯛꯑꯦ꯫ ꯈꯨꯟꯅꯥꯏꯅ ꯍꯣꯡꯗꯣꯛꯇ꯭ꯔꯁꯨ ꯑꯩꯗꯤ ꯌꯨꯝꯗ ꯑꯗꯨꯝ ꯍꯣꯡꯗꯣꯛꯑꯦ꯫ ꯑꯩꯈꯣꯏ ꯅꯨꯄꯤ ꯐꯅꯦꯛ ꯑꯗꯨꯝ ꯊꯨꯞꯆꯜꯂ ꯐꯖꯅ ꯊꯝꯃꯦ ꯑꯩ꯫ ꯀꯅꯥꯒꯨꯝꯕ ꯑꯃꯅ, "ꯑꯁ, ꯅꯨꯄꯥꯅ ꯐꯅꯦꯛ ꯄꯥꯏꯍꯩꯗꯦ" ꯀꯥꯏꯅ, "ꯅꯨꯄꯥꯅ ꯐꯅꯦꯛ ꯄꯥꯏꯍꯩꯗꯦ" ꯀꯥꯏꯅ ꯐꯨꯒꯗꯕ꯫ ꯐꯅꯦꯛ ꯄꯥꯏꯗꯕ ꯅꯨꯄꯥ ꯄ꯭ꯔꯤꯊꯤꯕꯤꯗꯁꯨ ꯂꯩꯔꯝꯃꯣꯏꯗꯕꯗ, ꯃꯆꯤꯟ ꯊꯤꯖꯤꯟꯅꯗꯅ꯫ ꯑꯩ ꯍꯥꯏꯅ ꯑꯗꯨꯃꯥꯏꯅ ꯊꯣꯛ ꯇꯧꯅꯨ ꯍꯥꯏꯕꯅꯤ, ꯑꯗꯨꯃꯥꯏꯅ ꯊꯣꯛ ꯇꯧꯅꯨ ꯍꯥꯏꯕꯅꯤ꯫ ꯍꯥ, ꯄꯥꯏꯗꯕ ꯑꯃ ꯌꯥꯎꯄꯣꯟꯇꯦꯕ, ꯄꯥꯏꯍꯩꯗꯦ ꯀꯥꯏꯅ ꯆꯩ ꯂꯩꯌꯦꯕ, ꯅꯠꯇ꯭ꯔꯥ? ꯑꯗꯨꯅ ꯅꯨꯄꯥ ꯑꯩꯈꯣꯏꯒꯤ ꯃꯤꯠꯌꯦꯡꯁꯦ, ꯃꯁꯤ ꯖꯦꯟꯗꯔꯁꯤꯗ ꯕꯥꯏꯁ ꯂꯩꯔꯤꯁꯦ ꯂꯩꯒꯨꯝꯁꯦꯕ꯫ ꯈꯔ ꯃꯅꯤꯡ ꯇꯝꯍꯟꯁꯦꯕ, ꯂꯦꯠ ꯗꯦꯝ ꯐ꯭ꯔꯤ꯫ ꯈꯔ ꯒ꯭ꯔꯨꯝ ꯇꯧꯁꯤꯅꯣ, ꯆꯥꯎꯈꯠꯁꯤꯅꯣꯕ꯫ ꯋꯥꯔꯦ ꯀꯩꯅꯣ ꯃꯣꯏ ꯌꯥꯝꯅ꯫ ꯎꯆꯦꯛ ꯀꯨꯝꯕꯗꯨ ꯎꯔꯒ ꯃꯈꯣꯡꯗ ꯌꯣꯜꯂꯤꯡ ꯊꯥꯡꯕꯗꯨ ꯎꯔꯒꯗꯤꯀꯣ, ꯑꯁ, ꯑꯁꯨꯛ ꯁꯥꯡꯈ꯭ꯔꯕ ꯁꯦꯟꯆꯨꯔꯤꯁꯤꯗ ꯅꯨꯡꯁꯤꯈ꯭ꯔꯕ, ꯊꯣꯠꯈ꯭ꯔꯕ, ꯅꯧꯈ꯭ꯔꯕ, ꯃꯌꯨꯝ ꯍꯦꯛ ꯄꯥꯜꯂꯛꯄꯗꯒꯤ ꯂꯣꯏꯅꯃꯛ ꯍꯣꯡꯈ꯭ꯔꯕ, ꯀꯠꯊꯣꯛꯄꯒꯤ ꯍꯥꯛꯂꯦꯡꯗ꯭ꯔꯕ ꯅꯨꯄꯤꯒꯤ ꯃꯈꯣꯡꯗ ꯊꯥꯡꯕꯤꯔꯤꯕ ꯌꯣꯜꯂꯤꯡꯁꯤ ꯅꯨꯄꯥꯅꯀꯣ, ꯃꯁꯤ ꯑꯗꯨꯝ ꯊꯥꯡꯒꯦꯅ ꯈꯟꯕ ꯅꯨꯄꯥꯁꯤꯡ ꯂꯣꯏ ꯁꯤꯔꯖꯅꯨ꯫ ꯑꯩ ꯁꯥꯞ ꯑꯝꯇꯪ ꯇꯧꯍꯧꯒꯦ ꯁ꯭ꯋꯥꯏꯁꯤꯗꯀꯣ꯫ ꯃꯁꯤ, this is gender ꯕꯥꯏꯁꯅꯦꯁꯁꯦ ꯂꯩꯒꯨꯝꯁꯦꯕ꯫ ꯑꯗꯣ ꯃꯇꯝ ꯃꯇꯝꯒꯤ ꯑꯣꯏꯅ ꯃꯤꯠꯌꯦꯡꯁꯨ ꯍꯣꯡꯗꯣꯛꯁꯦꯕ꯫ ꯑꯗꯨ ꯑꯣꯏꯔꯗꯤ ꯃꯣꯏꯒꯤꯁꯨ ꯄꯔꯁꯅꯦꯂꯤꯇꯤ ꯗꯤꯕꯂꯞ, ꯑꯩꯈꯣꯏꯅ ꯔꯥꯏꯠꯀ ꯍꯥꯏꯔꯤꯕ, ꯗ꯭ꯌꯨꯇꯤꯁꯀ ꯍꯥꯏꯔꯤꯁꯦ ꯀꯔꯤꯝ ꯅꯠꯇꯦꯕ꯫ ꯔꯥꯏꯠ ꯍꯥꯏꯁꯦ ꯀꯔꯤꯝ ꯅꯠꯇꯦꯕ, ꯔꯤꯖꯅꯦꯕꯜ ꯀ꯭ꯂꯦꯝꯁ ꯍꯥꯏꯕꯅꯦꯕ꯫ Without this, no one can attain their best self in the society ꯅ꯫ Because of that, constitution granted right, that is reasonable claim. ꯃꯣꯏꯁꯨ ꯀ꯭ꯂꯦꯝ ꯚꯥꯔꯤ ꯂꯩ ꯀꯩꯅꯣ꯫ They have a lot of claim. ꯃꯃꯤꯠꯇꯒꯤ ꯇꯥꯔꯤꯕ ꯄꯤꯁꯦ ꯏꯁꯤꯡ ꯅꯠꯇꯦꯕ, ꯊꯃꯣꯏꯒꯤ ꯋꯥꯀꯠ ꯃꯌꯥꯝ ꯌꯥꯎꯔꯤꯕ꯫ ꯃꯥꯏ ꯅꯨꯄꯥꯗ ꯄꯦꯟꯖꯗꯕꯒꯤ, ꯃꯉꯣꯟꯗ ꯅꯩꯕꯤꯕꯒꯤ, ꯏꯃꯨꯡꯒꯤ ꯑꯋꯥ ꯑꯅꯥ ꯄꯨꯍꯟꯕꯒꯤ, ꯃꯅꯤꯡ ꯊꯨꯡꯖꯗꯕꯒꯤ, ꯑꯣꯟꯊꯣꯛꯄ ꯌꯥꯝꯕ ꯃꯌꯥꯝ ꯌꯥꯎꯔꯤꯕ ꯇꯥꯔꯤꯕ ꯄꯤꯁꯤꯗꯀꯣ, ꯃꯍꯤꯁꯤꯗ꯫ ꯑꯗꯣ ꯑꯩꯈꯣꯏꯅ ꯅꯨꯄꯥꯒꯤ ꯈꯨꯟꯅꯥꯏꯁꯤꯅ ꯑꯗꯨꯒꯤ ꯄꯤꯗꯨ ꯎꯕꯤꯗ꯭ꯔꯗꯤ, ꯀꯃꯥꯏꯅ ꯇꯧꯗꯅꯗꯤ ꯑꯅꯤꯁꯤ ꯄꯨꯟꯅ ꯆꯠꯂꯒ ꯆꯥꯎꯈꯠꯄꯒꯤ ꯂꯝꯖꯦꯜ ꯌꯥꯎꯒꯗꯒꯦꯗꯣꯀꯣ? ꯑꯗꯨ ꯄꯨꯝꯅꯃꯛꯁꯤ ꯊꯝꯖꯔꯒ, ꯑꯩꯅ ꯈꯟꯖꯕꯗ ꯏꯃꯨꯡꯁꯦ ꯃꯁꯤ ꯐꯖꯅ ꯐꯅꯕ ꯑꯝꯇꯪ ꯇꯧꯁꯤ꯫ ꯑꯗꯨꯒ ꯅꯨꯄꯥ ꯅꯨꯄꯤ ꯌꯥꯝ ꯅꯨꯡꯁꯤꯅꯅ ꯂꯩꯕꯤꯌꯨ꯫ ꯑꯗꯣ ꯑꯉꯥꯡ ꯏꯟꯈꯠꯂꯛꯄ ꯅꯨꯄꯥ ꯄꯥꯈꯪ ꯂꯩꯁꯥꯕꯤꯁꯤꯡꯁꯦ, ꯑꯍꯜ ꯂꯃꯟꯒ ꯄꯨꯟꯅ ꯂꯩꯃꯤꯟꯅꯕ ꯊꯕꯛ ꯇꯧꯃꯤꯟꯅꯍꯟꯕꯤꯌꯨ꯫ ꯂꯥꯏꯔꯤꯛ ꯄꯥꯕꯁꯨ ꯄꯥꯍꯜꯂꯨ, ꯀꯩꯁꯨ ꯀꯥꯏꯗꯦ, ꯌꯥꯝ ꯄꯥꯕ ꯄꯥꯗꯕ ꯇꯧꯕꯤꯔꯨꯅꯨ꯫ ꯈ꯭ꯋꯥꯏꯗꯒꯤ ꯃꯔꯨꯑꯣꯏꯅ ꯆꯥꯃꯤꯟꯅꯕ ꯊꯛꯃꯤꯟꯅꯕꯁꯦ, ꯆꯥꯃꯤꯟꯅꯕ ꯊꯛꯃꯤꯟꯅꯕ, ꯂꯣꯏꯅꯅ ꯊꯕꯛ ꯁꯨꯃꯤꯟꯅꯕꯁꯤꯃꯗꯤ ꯁꯣꯏꯗꯅ ꯇꯧꯕꯤꯌꯨ꯫ ꯑꯩꯅ ꯊꯕꯛ ꯁꯨꯕꯗ ꯏꯆꯥ ꯌꯥꯎꯍꯟꯕꯀꯣ, ꯑꯩꯅ ꯆꯥꯛ ꯆꯥꯕꯗ ꯏꯆꯥ ꯌꯥꯎꯍꯟꯕ꯫ ꯖꯄꯥꯟꯒꯤꯗꯤ ꯑꯅꯤꯁꯤꯅꯤ ꯈ꯭ꯋꯥꯏ ꯃꯔꯨ ꯑꯣꯏꯅ ꯄꯤꯔꯤꯁꯦ꯫ ꯃꯣꯏ ꯂꯥꯏꯔꯤꯛꯇꯒ ꯄꯤꯗꯦ꯫ ꯑꯉꯥꯡꯁꯤꯡꯒ ꯆꯥꯃꯤꯟ ꯊꯛꯃꯤꯟꯅꯕ, ꯑꯉꯥꯡꯁꯤꯡꯒ ꯊꯕꯛ ꯇꯧꯃꯤꯟꯅꯕ꯫ ꯊꯕꯛ ꯇꯧꯃꯤꯟꯅꯕꯗ ꯂꯥꯏꯔꯤꯛ ꯇꯥꯛꯄ ꯌꯥꯏ꯫ ꯊꯕꯛ ꯇꯧꯔꯤꯁꯨ ꯂꯥꯏꯔꯤꯛꯅꯦ꯫ ꯁꯣꯁꯦꯜ ꯏꯟꯚꯥꯏꯔꯟꯃꯦꯟꯁꯤ ꯑꯉꯥꯡꯁꯤꯡ ꯑꯃꯠꯇ ꯈꯪꯉꯛꯇ꯭ꯔꯤꯁꯤ ꯎꯔꯕ? ꯃꯔꯣꯏ ꯅꯥꯀꯨꯞꯄꯤ ꯊꯥꯕꯗ ꯑꯉꯥꯡ ꯆꯥꯛꯆꯥꯎ ꯌꯥꯗ꯭ꯔꯦ, ꯅꯥꯄꯤ ꯌꯥꯎꯋꯦꯅ꯫ ꯁꯣꯁꯦꯜ ꯏꯟꯚꯥꯏꯔꯟꯃꯦꯟ ꯑꯀꯣꯏꯕꯗ ꯂꯩꯕ ꯄꯣꯠꯁꯦ ꯑꯉꯥꯡꯁꯤꯡ ꯑꯃꯠꯇ ꯈꯪꯗ꯭ꯔꯦꯕ꯫ ꯄꯣꯠꯁꯤ ꯀꯌꯥ ꯄꯤ ꯍꯥꯏꯔꯒ ꯂꯨꯄꯥ 10 ꯄꯤ ꯍꯥꯏꯗ, 10ꯗꯤ ꯀꯩꯅꯣ ꯍꯥꯏꯔꯦ ꯑꯉꯥꯡ ꯂꯣꯏꯅꯃꯛ꯫ ꯀꯩꯊꯦꯜꯗ ꯃꯃꯥꯗ ꯕꯅꯥꯅꯥ ꯆꯥꯒꯦ, ꯕꯅꯥꯅꯥ ꯆꯥꯒꯦ ꯅꯤꯡꯉꯥꯏ ꯇꯧꯔꯦ, ꯂꯐꯣꯏ ꯆꯥꯒꯦ ꯍꯥꯏꯗ꯭ꯔꯦꯕ꯫ ꯆꯍꯤ 10ꯃꯨꯛ ꯂꯩꯔꯗꯤ ꯀꯃꯥꯏꯅ ꯇꯧꯗꯣꯏꯅꯣ? ꯂꯨꯗ꯭ꯔꯥ? ꯍꯧꯖꯤꯛ ꯀꯦꯁ ꯌꯥꯝ ꯂꯩꯌꯦ, ꯖꯤꯟ ꯁꯦꯠꯂꯒ ꯙꯨꯞ ꯊꯥꯕꯒꯤ꯫ ꯃꯀꯨꯕꯣꯛꯇꯨꯅ ꯈꯔ ꯑꯩꯈꯣꯏꯒꯨꯝꯕ ꯑꯣꯏꯔꯗꯤ ꯈꯔꯁꯨ ꯐꯗꯧꯕ꯫ ꯑꯩꯒꯤ ꯏꯁꯨ ꯑꯅꯤ, ꯏꯁꯨ ꯅꯨꯄꯤ, ꯃꯧ ꯑꯅꯤ, ꯏꯁꯨ ꯅꯨꯄꯤ ꯑꯅꯤꯃꯛ ꯂꯣꯏ ꯅꯥꯍꯧꯋꯦ ꯉꯁꯤ ꯅꯨꯃꯤꯠ ꯍꯨꯝꯅꯤ ꯃꯔꯤꯅꯤ ꯁꯨꯔꯦ꯫ ꯑꯩꯁꯨ ꯇꯨꯝꯗꯦ꯫ ꯈꯣꯡꯒ꯭ꯔꯥꯎ ꯂꯣꯏ ꯁꯦꯠꯂꯝꯕꯅꯦ ꯑꯩꯅ ꯃꯧ ꯑꯅꯤꯃꯛ꯫ ꯀꯩꯅꯣ, ꯐꯠ ꯐꯠ ꯆꯣꯡꯊ ꯌꯥꯅꯕꯀꯣ꯫ ꯑꯉꯥꯡ ꯅꯥꯕꯗꯣ ꯐꯠ ꯍꯦꯛ ꯄꯣꯛꯈꯠ, ꯐꯠ ꯍꯦꯛ ꯆꯣꯡꯊ, ꯐꯠ ꯍꯦꯛ ꯍꯨꯃꯥꯏ ꯍꯨꯝ ꯌꯥꯅꯕ ꯑꯩꯅ ꯈꯣꯡꯒ꯭ꯔꯥꯎ ꯁꯦꯠꯆꯜꯂꯣ, ꯂꯣꯏ ꯁꯦꯠꯂꯧꯕꯅꯤ꯫ ꯑꯗ ꯑꯩꯈꯣꯏꯒꯤ ꯑꯍꯜ ꯑꯣꯏꯕ ꯏꯃꯥꯗꯣ ꯈꯔ ꯁꯥꯎꯔꯤ ꯁꯥꯎꯔꯤ ꯇꯧꯋꯦ꯫ ꯑꯩꯅ "ꯁꯥꯎꯔꯅꯨ, ꯁꯥꯎꯔꯅꯨ ꯏꯃꯥ, ꯈꯣꯡꯒ꯭ꯔꯥꯎꯁꯦ ꯌꯥꯝ ꯐꯩ"꯫ ꯑꯗꯣ ꯍꯥꯏꯗꯤ ꯍꯣꯡꯉꯛꯏꯕ ꯄꯣꯠꯁꯤ ꯃꯑꯣꯡ ꯑꯃꯅꯦꯕ꯫ ꯑꯗꯨ ꯑꯣꯏꯔꯗꯤ ꯑꯩꯅ ꯍꯥꯏꯖꯅꯤꯡꯉꯤꯅ, ꯑꯗꯨꯒꯨꯝꯕ ꯍꯣꯡꯉꯛꯏꯕ ꯄꯣꯠ ꯃꯌꯥꯝꯁꯤꯡꯁꯤꯗ ꯑꯩꯈꯣꯏꯒꯤ ꯄꯣꯠꯀ ꯁꯥꯒꯣꯟꯅꯔ ꯆꯠꯂꯒ ꯑꯉꯥꯡꯁꯤꯡꯗ ꯍꯦꯟꯅ ꯍꯦꯟꯅ ꯅꯣꯂꯦꯖ, ꯖꯄꯥꯟꯗ ꯆꯍꯤ 10 ꯌꯧꯗ꯭ꯔꯤꯉꯩ ꯑꯉꯥꯡꯁꯤꯡꯁꯦ ꯑꯃꯠꯇ ꯂꯥꯏꯔꯤꯛ ꯇꯝꯍꯟꯗꯦ ꯀꯩꯅꯣ꯫ ꯃꯥꯒꯤ ꯌꯨꯝꯂꯣꯟꯅꯕ ꯆꯠꯍꯟꯒꯅꯤ, ꯍꯧꯔꯤꯕ ꯄꯣꯠ ꯆꯩꯁꯤ ꯃꯃꯤꯡ ꯈꯪꯍꯟꯒꯅꯤ, ꯑꯗꯩ ꯃꯣꯏꯒꯤ ꯑꯣꯏꯕ ꯄꯣꯠ ꯁꯔꯥꯎꯟꯗꯤꯡ ꯏꯟꯚꯥꯏꯔꯟꯃꯦꯟ, ꯁꯣꯁꯦꯜ ꯏꯟꯚꯥꯏꯔꯟꯃꯦꯟ ꯍꯥꯏꯁꯦ ꯃꯣꯏꯅ ꯆꯍꯤ 10 ꯐꯥꯎꯁꯤꯗ ꯁꯣꯁꯦꯜ ꯏꯟꯚꯥꯏꯔꯟꯃꯦꯟ ꯁ꯭ꯇꯗꯤ ꯇꯧꯅꯦꯕ ꯃꯣꯏ ꯑꯉꯥꯡꯁꯦ꯫ ꯑꯗꯨ ꯍꯦꯛ ꯂꯣꯏꯕꯒꯅꯦ, ꯆꯍꯤ 10 ꯍꯦꯛ ꯐꯥꯔꯛꯄꯒ ꯑꯦꯄ꯭ꯔꯤꯜꯒꯤ ꯐꯥꯔꯁ ꯋꯤꯛꯁꯤꯗ ꯄꯣꯠ ꯆꯩ ꯃꯌꯥꯝꯁꯤꯅ ꯌꯦꯅꯤꯡ ꯍꯨꯜꯂꯛꯄ, ꯃꯅꯝ ꯅꯨꯡꯁꯤ ꯅꯨꯡꯁꯤꯕ ꯂꯩꯒ ꯁꯥꯠꯂꯛꯄ ꯃꯇꯝꯁꯦ, ꯁꯤꯗ ꯁ꯭ꯀꯨꯜ ꯕꯦꯒ ꯄꯥꯏꯔꯒ ꯑꯉꯥꯡꯁꯤꯡꯁꯦ ꯂꯥꯏꯔꯤꯛ ꯇꯝ ꯀꯥꯕ ꯂꯥꯛꯀꯅꯦꯕ꯫ ꯐꯥꯔꯁ ꯗꯦ ꯁ꯭ꯀꯨꯜ꯫ ꯑꯗꯣ ꯃꯣꯏ ꯕꯁ ꯂꯩꯇꯦ, ꯑꯉꯥꯡ ꯃꯃꯥ ꯃꯄꯥꯅ ꯑꯝꯇ ꯊꯤꯜꯂꯣꯏ, ꯁ꯭ꯀꯨꯜ ꯕꯁ ꯑꯝꯇ ꯂꯩꯇꯦ, ꯃꯈꯣꯡ ꯂꯣꯏ ꯆꯠꯀꯅꯤ꯫ ꯑꯗꯣ ꯑꯉꯥꯡꯁꯤꯡꯗꯨꯅ ꯀꯔꯤ ꯈꯜꯂꯤ ꯈꯪꯕ꯭ꯔꯥ? ꯑꯝꯇ ꯃꯥꯡꯗꯕꯅꯤ꯫ ꯀꯔꯤꯒꯤ ꯃꯥꯡꯗꯦ? ꯖꯄꯥꯟꯗ ꯂꯩꯕ ꯃꯤ ꯃꯌꯥꯝꯁꯦ ꯏꯃꯨꯡ ꯑꯃꯗꯧ ꯈꯜꯂꯦꯕ ꯑꯉꯥꯡꯁꯤꯡ꯫ They are all our family members. ꯑꯩꯅ ꯍꯣꯔꯦꯟ ꯈꯪꯗ꯭ꯔꯁꯨ ꯃꯉꯣꯟꯗ ꯍꯪꯉ ꯂꯣꯏꯔꯦ, ꯑꯗꯩ ꯃꯉꯣꯟꯗ ꯊꯤꯟꯕꯤꯌꯨ ꯍꯥꯏꯔ ꯂꯣꯏꯔꯦꯅ꯫ ꯑꯗꯨꯒꯤ ꯋꯥꯈꯜꯁꯦ ꯑꯉꯥꯡꯁꯤꯡ ꯃꯀꯣꯛꯇ ꯂꯩꯈ꯭ꯔꯦꯕ꯫ ꯁꯦ ꯁꯣꯁꯦꯜ ꯏꯟꯚꯥꯏꯔꯟꯃꯦꯟꯁꯦ ꯑꯟꯗꯔꯁꯇꯦꯟ ꯂꯣꯏ ꯇꯧꯈ꯭ꯔꯕꯅꯦꯕ꯫ ꯑꯗꯨ ꯂꯥꯏꯔꯤꯛ ꯇꯝ ꯆꯠꯂꯤꯅꯦꯕ꯫ ꯂꯥꯏꯔꯤꯛ ꯇꯝ ꯆꯠꯄꯗ ꯑꯍꯥꯟꯕ ꯇꯧꯒꯗꯕ ꯊꯕꯛꯁꯦ ꯁ꯭ꯀꯨꯜ ꯁꯦꯡꯕ, ꯅꯨꯡꯇꯤꯒꯤ ꯇꯣꯏꯂꯦꯠ ꯌꯥꯎꯅ ꯑꯣꯖꯥꯒ ꯂꯣꯏꯅꯅ꯫ ꯑꯗꯨꯅ ꯃꯣꯏꯒꯤ ꯁ꯭ꯀꯨꯜꯒꯤ ꯕꯦꯔꯦꯟꯗꯥꯁꯦ ꯂꯦꯛꯄ ꯌꯥꯅꯤ, ꯅꯥꯟꯕꯩ ꯖꯥꯠꯇ꯫ ꯃꯃꯥ ꯃꯄꯥꯁꯤꯅ ꯀꯝꯄ꯭ꯂꯦꯟ ꯑꯝꯇ ꯇꯧꯗꯦ꯫ "ꯑꯩ ꯏꯆꯥꯗꯨ ꯅꯣꯏ ꯁ꯭ꯀꯨꯜꯗ ꯆꯠꯍꯜꯂꯒ ꯀꯩꯗꯧꯅꯣ, ꯀꯩ ꯂꯝ ꯁꯦꯡꯍꯜꯂꯤꯗꯨꯕꯣ?" ꯍꯥꯏꯅ꯫ ꯑꯩꯈꯣꯏꯗꯤ ꯁꯤ ꯁ꯭ꯀꯨꯜ ꯑꯃ ꯁꯦꯡꯍꯜꯂꯣꯕ, ꯑꯁ, ꯃꯃꯥ ꯃꯄꯥ ꯃꯌꯥꯝ ꯆꯠꯂꯒ, "ꯑꯉꯥꯡꯁꯤ ꯅꯣꯏꯅ ꯇꯛꯈꯥꯏꯔꯦꯅꯦ, ꯑꯉꯥꯡꯁꯤ ꯂꯥꯏꯔꯤꯛ ꯇꯝ ꯆꯠꯈ꯭ꯔꯒ ꯅꯣꯏꯅ ꯅꯩꯔꯦꯅꯦꯅ"꯫ ꯑꯗꯨꯅꯅꯦ ꯃꯣꯏꯅ "Beauty is sense of perfection" ꯍꯥꯏꯅ ꯑꯃ ꯊꯣꯛꯂꯛꯏꯁꯦ꯫ ꯐꯕꯨ ꯐꯖꯔꯗꯤ ꯃꯄꯨꯡ ꯐꯥꯏ ꯍꯥꯏꯁꯦ ꯑꯉꯥꯡꯁꯤꯡꯒꯤ ꯃꯀꯣꯛꯇ ꯂꯣꯏ ꯈꯪꯉꯦꯕ꯫ ꯑꯗꯨꯅ ꯃꯣꯏ ꯑꯣꯖꯥꯁꯨ ꯌꯥꯎꯅꯤ, ꯇꯣꯏꯂꯦꯠ ꯁꯦꯡꯕ ꯑꯉꯥꯡꯁꯤꯡꯒ ꯂꯣꯏꯅꯅ ꯆꯥꯛ ꯆꯥꯃꯤꯟꯅꯅꯤ꯫ ꯍꯣꯔꯦꯟ ꯇꯤꯐꯤꯟ, ꯆꯥꯛ ꯆꯥꯕ ꯀꯥꯟꯗ ꯑꯉꯥꯡ ꯃꯌꯥꯝꯗꯨꯒꯤ ꯇꯤꯐꯤꯟꯗꯨ ꯑꯣꯖꯥꯅ ꯈꯔ ꯈꯔ ꯆꯥꯔꯒ ꯇꯪꯉꯒ ꯌꯦꯡꯅꯤ꯫ ꯑꯣꯏꯂꯤ ꯑꯣꯏꯍꯟꯕ꯭ꯔꯥ, ꯀꯅꯥꯅ ꯅꯪꯉꯤ, ꯐꯨꯗ ꯚꯦꯂꯨꯁꯨ ꯌꯥꯎꯗꯕ ꯑꯉꯥꯡꯗ ꯄꯣꯠ ꯄꯤꯖꯕ꯭ꯔꯥ, ꯑꯗꯩꯗꯤ ꯑꯦꯗꯚꯥꯏꯁ ꯇꯧꯔꯛꯀꯅꯤ ꯂꯣꯏꯅꯕ ꯀꯣ꯫ ꯑꯗꯨꯒ ꯂꯥꯏꯔꯤꯛ ꯇꯥꯛꯄꯤꯅꯤ꯫ ꯑꯩꯈꯣꯏꯒꯤꯗꯤ ꯂꯥꯏꯔꯤꯛꯇꯅꯤ, ꯆꯥꯒꯦꯔꯥ ꯆꯥꯔꯣꯏꯔꯥ, ꯊꯛꯀꯦꯔꯥ ꯊꯛꯑꯣꯏꯔꯥ, ꯃꯕꯣꯛꯇ ꯀꯥꯎꯒꯦꯔꯥ ꯀꯥꯎꯔꯣꯏꯔꯥ, ꯂꯥꯏꯔꯤꯛꯇꯅꯦꯕ, ꯅꯠꯇ꯭ꯔꯥ? ꯑꯗꯣ ꯍꯩꯔꯁꯨ ꯀꯔꯤꯝ ꯀꯥꯟꯗꯦ, ꯂꯨꯄꯥ ꯂꯥꯈ 10ꯗꯤ ꯑꯗꯨꯝ ꯇꯤꯡꯉꯦꯕ, ꯂꯥꯈ 20ꯁꯨ ꯑꯗꯨꯝ ꯇꯤꯡꯉꯦ, 50 ꯇꯤꯡꯕꯁꯨ ꯌꯥꯎꯏ ꯀꯣ, ꯈꯔ ꯐꯝ ꯆꯥꯎꯔꯒꯗꯤ, ꯅꯠꯇ꯭ꯔꯥ? ꯑꯗꯨꯅ ꯑꯩꯗꯤ ꯑꯩꯒꯤ ꯃꯣꯠꯇꯗꯤ ꯑꯗꯨꯃꯥꯏꯅ ꯉꯁꯥꯏꯒꯤ ꯏꯃꯨꯡꯒꯤ ꯏꯟꯚꯥꯏꯔꯟꯃꯦꯟꯒꯤ ꯀꯔꯤꯒꯤ ꯅꯨꯄꯤ ꯑꯉꯥꯡꯁꯤ ꯂꯣꯏꯅꯃꯛꯁꯦ, everything that is very much concerned with the family ꯀꯣ, ꯏꯃꯨꯡꯁꯦ ꯑꯝꯇꯪ ꯐꯍꯟꯁꯦꯅ, this is my appealꯅꯤꯀꯣ꯫ ꯑꯗꯨ ꯂꯣꯏꯁꯤꯜꯂꯛꯄꯗ ꯉꯁꯥꯏ ꯖꯦꯟꯗꯔ ꯕꯥꯏꯁꯁꯨ ꯂꯩꯕꯤꯒꯅꯨ, ꯄ꯭ꯂꯤꯖ ꯀꯣ꯫ ꯑꯗꯨꯒ ꯑꯉꯥꯡꯁꯤ ꯃꯣꯔꯦꯜ ꯋꯥꯡꯅꯕ ꯐꯖꯅ ꯍꯣꯠꯅꯕꯤꯌꯨ꯫ ꯃꯥꯏ ꯃꯣꯔꯦꯜ ꯕꯨꯁꯇꯔ ꯇꯧꯔꯒꯗꯤ, ꯑꯗꯒꯤꯗꯤ ꯉꯁꯥꯏꯒꯤ ꯆꯥꯛ ꯆꯥꯃꯤꯟꯅꯕꯒ ꯊꯕꯛ ꯇꯧꯃꯤꯟꯅꯕꯒ ꯀꯥꯎꯕꯤꯒꯅꯨ ꯍꯥꯏꯁꯦ꯫ ꯁꯤꯒꯤ ꯃꯥꯒꯤ ꯃꯤꯑꯣꯏꯕꯒꯤ ꯀꯩ ꯍꯥꯏꯇꯥꯔꯦ, ꯍ꯭ꯌꯨꯃꯦꯅꯤꯇꯤꯗ, ꯊꯃꯣꯏꯒꯤ ꯔꯤꯂꯦꯁꯟꯁꯤꯞꯇ ꯁꯨꯝ ꯀꯨꯝꯊꯍꯜꯂꯒꯗꯤꯀꯣ, ꯊꯥꯏꯅ ꯋꯥꯊꯣꯛ ꯂꯩꯔꯝꯗꯕ ꯑꯗꯨꯃꯥꯏꯅ ꯋꯥꯊꯣꯛ ꯂꯥꯛꯑꯣꯏꯅ ꯈꯜꯂꯦꯕ꯫ ꯑꯅꯧ ꯑꯅꯧꯕ ꯃꯦꯊꯠ ꯌꯥꯝ ꯂꯩ, ꯃꯥꯂꯦꯝꯒꯤ ꯑꯣꯏꯕ ꯇꯣꯉꯥꯟ ꯇꯣꯉꯥꯟꯕ ꯁ꯭ꯇ꯭ꯔꯦꯇꯦꯖꯤ ꯂꯩ, ꯖꯦꯟꯗꯔ ꯕꯥꯏꯁꯅꯦꯁꯀꯤ ꯀꯩꯒꯤ ꯑꯃ ꯑꯃ꯫ ꯑꯩꯅ ꯈꯟꯕꯗ ꯂꯝ ꯑꯃꯒꯤ ꯄꯣꯠꯁꯤ ꯑꯈꯪ ꯑꯍꯩ ꯃꯌꯥꯝ ꯑꯃꯅ ꯅꯣꯝ ꯆꯣꯝꯁꯀꯤꯅ ꯏꯔꯝꯃꯁꯨ, ꯑꯩꯈꯣꯏꯗ ꯑꯦꯄ꯭ꯂꯥꯏ ꯇꯧꯕ ꯌꯥꯗꯕ ꯌꯥꯝ ꯂꯩ꯫ ꯑꯗꯨ ꯂꯝ ꯂꯝꯒꯤ ꯇꯣꯉꯥꯟ ꯇꯣꯉꯥꯟꯕ ꯃꯥꯒꯤ ꯂꯩꯍꯥꯎꯗꯨꯒꯤ ꯃꯇꯨꯡ ꯏꯟꯅ ꯈꯦꯠꯅꯩꯌꯦꯕ꯫ ꯑꯗꯨꯅ ꯑꯩꯅ ꯈꯟꯖꯕꯗ, ꯍꯧꯖꯤꯛꯀꯤꯁꯤꯃ ꯀꯥꯎꯕꯤꯔꯅꯨ꯫ ꯂꯣꯏꯁꯤꯜꯂꯛꯄꯗ ꯋꯥꯔꯤ ꯌꯥꯝ ꯅꯨꯡꯉꯥꯏꯕ ꯑꯃꯒ ꯂꯤꯔꯒ ꯂꯣꯏꯁꯤꯜꯂꯒꯦ꯫ ꯀ꯭ꯋꯥꯛ ꯃꯇꯩ ꯃꯅꯥꯎꯒꯤ ꯋꯥꯔꯤ ꯂꯤꯔꯝꯒꯦꯕꯀꯣ꯫ ꯀ꯭ꯋꯥꯛ ꯃꯇꯩ ꯃꯅꯥꯎ ꯑꯅꯤꯅ ꯁꯨꯝ ꯄꯥꯏꯔꯛꯄꯁꯤꯗ ꯀꯥꯡꯉꯥꯁꯦ ꯏꯔꯣꯏꯔꯒ ꯃꯥ ꯁꯨꯝ ꯖꯒꯣꯏ ꯁꯥꯔꯝꯕꯖꯥꯠꯅꯤ꯫ ꯀꯥꯡꯉꯥ ꯈꯪꯉꯤꯀꯣ? ꯑꯍꯟꯁꯤꯡꯗꯤ ꯈꯪꯅꯤ, ꯑꯉꯥꯡꯗꯤ ꯑꯝ ꯈꯪꯉꯔꯣꯏ꯫ ꯃꯣꯏꯗꯤ ꯏꯪꯂꯤꯁꯇ ꯍꯥꯏꯗ꯭ꯔꯤꯉꯩ ꯑꯝ ꯈꯪꯗꯝꯅꯤ꯫ ꯑꯗꯩꯗꯤ ꯀꯥꯡꯉꯥꯁꯤꯅ ꯖꯒꯣꯏꯒ ꯁꯥꯗꯅ ꯁꯨꯝ ꯇꯧꯕꯁꯤꯗ, ꯏꯔꯣꯏꯕꯗ ꯖꯤ ꯖꯤ ꯆꯦꯟꯕꯁꯤꯗ, ꯀ꯭ꯋꯥꯛ ꯃꯇꯩ ꯃꯅꯥꯎꯁꯤꯅ, "ꯑꯁ, ꯑꯣꯟꯊꯣꯛꯅ ꯐꯖꯈ꯭ꯔꯦꯗ ꯀꯥꯡꯉꯥꯒꯤ ꯖꯒꯣꯏꯁꯤꯗꯤ"ꯅ ꯌꯦꯡꯕ ꯁꯨꯝ ꯄꯦꯟꯃꯟꯗꯅ ꯆꯪꯁꯤꯜꯂꯒ ꯀꯥꯡꯉꯥꯗꯨꯗ ꯍꯥꯏꯕꯅꯤꯗ, "ꯅꯪꯅ ꯁꯥꯕ ꯖꯒꯣꯏꯁꯦ ꯑꯣꯟꯊꯣꯛꯅ ꯐꯖꯈ꯭ꯔꯦ" ꯀꯥꯏꯅ꯫ ꯑꯗ ꯀꯥꯡꯉꯥꯁꯤꯅ ꯁꯨꯃꯥꯏꯅ ꯍꯥꯏꯔꯛꯑꯦꯕ, "ꯑꯩꯅ ꯏꯁꯤꯡ ꯃꯊꯛꯇ ꯁꯨꯃꯥꯏꯅ ꯖꯤ ꯖꯤ ꯌꯥꯡ ꯆꯦꯟꯕꯗꯨ ꯐꯖꯗ꯭ꯔꯥꯅ? ꯑꯗꯨꯅꯤꯅꯦ ꯑꯩꯈꯣꯏ ꯉꯥꯎꯔꯤꯁꯦ, ꯐꯖꯩꯅꯦ" ꯁꯤꯅꯦꯕ꯫ ꯑꯗ ꯀꯥꯡꯉꯥꯗꯨꯅ ꯑꯃꯨꯛ ꯍꯥꯏꯔꯛꯑꯦꯀꯣ, "ꯏꯁꯤꯡ ꯃꯅꯨꯡꯗ ꯑꯩ ꯈꯣꯡꯅ ꯁꯨꯃꯥꯏꯅ ꯑꯣꯜꯂꯤꯗꯨꯗꯤ ꯎꯔꯝꯃꯣꯏꯅꯦꯅꯀꯣ꯫ ꯃꯥꯏ ꯖꯤ ꯖꯤ ꯆꯦꯜꯂꯤꯗꯣ ꯃꯈꯣꯡꯅ ꯁꯨꯃꯥꯏꯅ ꯀꯟꯅ ꯑꯣꯠꯄꯩꯅꯦꯕ, ꯅꯠꯇ꯭ꯔꯥ? ꯑꯣꯠꯇ꯭ꯔꯗꯤ ꯆꯦꯜꯂꯣꯏ, ꯅꯠꯇ꯭ꯔꯥ? ꯑꯩꯈꯣꯏꯁꯨ ꯈꯔ ꯌꯥꯡꯁꯦꯗꯤ ꯈꯔ ꯑꯣꯠꯁꯦꯕ꯫ ꯁꯦꯟ ꯇꯥꯟꯕꯗ ꯑꯣꯏꯒꯦꯔꯥ, ꯏꯃꯨꯡ ꯃꯅꯨꯡꯒꯤ ꯐꯖꯕꯗ ꯑꯣꯏꯒꯦꯔꯥ, we should be little bit different from others ꯍꯥꯏꯅꯀꯣ, ꯈꯔ ꯍꯣꯠꯁꯦꯕ꯫ ꯉꯁꯥꯏ ꯀꯪꯉꯥꯅ ꯇꯧꯕ ꯑꯗꯨꯃꯥꯏꯅꯀꯣ꯫ ꯑꯗꯩ ꯀꯪꯉꯥꯅ ꯍꯥꯏꯔꯦ ꯀ꯭ꯋꯥꯛꯇꯨꯗ, "ꯀ꯭ꯋꯥꯛ, ꯖꯒꯣꯏ ꯁꯥꯕꯗ ꯑꯩꯗꯤ ꯐꯖꯗꯕꯅꯤꯗ, ꯋꯥꯍꯣꯡꯅ ꯁꯥꯕ ꯑꯣꯏꯅ ꯌꯦꯡꯉꯨꯆꯣ" ꯍꯥꯏꯅ꯫ ꯑꯗ ꯋꯥꯍꯣꯡꯅ ꯁꯥꯕꯁꯤ ꯌꯦꯡ ꯂꯥꯛꯀꯥꯟꯗ ꯋꯥꯍꯣꯡ ꯂꯥꯕꯁꯤ ꯃꯇꯨꯁꯤ ꯁꯨꯃꯥꯏꯅ ꯐꯟꯗꯣꯛꯑꯒ, ꯋꯥꯍꯣꯡ ꯈꯪꯉꯤꯀꯣ, ꯄꯤꯀꯣꯛꯇꯣ꯫ ꯑꯗꯩꯗꯤ ꯅꯨꯡꯁꯥꯒꯤ ꯃꯉꯥꯜꯁꯤ ꯌꯩꯀꯥꯟꯗ ꯂꯪꯇ꯭ꯔꯤꯛ ꯂꯪꯉ ꯁꯥ ꯐꯖꯈ꯭ꯔꯖꯥꯠꯅꯤ꯫ ꯀ꯭ꯋꯥꯛ ꯃꯇꯩ ꯃꯅꯥꯎꯁꯦ ꯄꯨꯡꯉꯛ ꯉꯛꯄꯅꯦꯕ꯫ ꯑꯗꯒꯤꯗꯤ ꯐꯖ ꯃꯪꯗ ꯆꯪꯁꯤꯜꯂꯒ, "ꯀ꯭ꯋꯥꯛ, ꯋꯥꯍꯣꯡ, ꯅꯪꯅ ꯁꯥꯕ ꯖꯒꯣꯏꯁꯤ ꯑꯃꯨꯛ ꯐꯖꯕ ꯎꯆꯦꯛ ꯖꯒꯣꯏ ꯄ꯭ꯔꯤꯊꯤꯕꯤꯗ ꯂꯩꯔꯝꯃꯔꯣꯏ" ꯁꯤꯅꯦꯕ꯫ "ꯀꯂꯛꯆꯈ꯭ꯔꯦꯗ ꯅꯪꯒꯤ ꯄꯨꯟꯁꯤꯁꯦ" ꯀꯥꯏꯅ ꯃꯣꯏ ꯃꯇꯩ ꯃꯅꯥꯎꯅ ꯍꯥꯏꯔꯤꯌꯦ꯫ ꯀ꯭ꯋꯥꯛꯇꯣ ꯀꯞꯄꯤ꯫ ꯀ꯭ꯋꯥꯛꯅ ꯀꯞꯄ ꯀꯔꯤ ꯍꯥꯏꯔꯛꯏ? "ꯀ꯭ꯋꯥꯛ, ꯅꯣꯏꯅꯗꯤ ꯀꯥꯡꯉꯥꯒꯤ ꯖꯒꯣꯏ ꯐꯖꯩ ꯍꯥꯏꯔꯤꯕ, ꯋꯥꯍꯣꯡꯉꯩꯒꯤ ꯖꯒꯣꯏ ꯐꯖꯩ ꯍꯥꯏꯔꯤꯕ, ꯑꯩꯈꯣꯏꯅ ꯀꯜꯂꯛꯄꯁꯦ ꯅꯣꯏ ꯅꯇꯩ ꯅꯅꯥꯎꯅꯤ, ꯀ꯭ꯋꯥꯛ ꯅꯇꯩ ꯅꯅꯥꯎꯅꯤ꯫ ꯀꯔꯤꯒꯤꯅꯣꯗ ꯅꯨꯃꯤꯠꯅ ꯆꯤꯡꯈꯩ ꯍꯨꯜꯂꯛꯄ ꯃꯇꯝ, ꯉꯥꯡꯉꯥꯟꯅꯕ ꯃꯁꯦꯡ ꯃꯉꯥꯜ ꯃꯇꯝꯗꯨꯗ ꯁꯪꯇ꯭ꯔꯤꯛ ꯁꯪꯕ ꯑꯇꯤꯌꯥꯁꯤꯒꯤ ꯂꯤꯔꯤ ꯂꯤꯔꯤ ꯍꯨꯝꯕ ꯅꯨꯡꯁꯤꯠ ꯃꯔꯛꯇꯨꯗ ꯅꯣꯏꯅꯤ ꯄꯥꯏꯔ ꯆꯠꯂꯨꯔꯅꯦꯕ, ꯇꯨꯐꯥꯡ ꯌꯩꯔꯒ꯫ ꯆꯤꯡꯒꯤ ꯂꯣꯛꯀꯤ ꯍꯥꯎꯈ꯭ꯔꯕ ꯏꯁꯤꯡ ꯊꯛꯎꯔꯕꯅꯦꯕ꯫ ꯍꯩꯀꯣꯜ ꯂꯩꯀꯣꯜ ꯀꯌꯥ ꯆꯪꯉꯒ ꯆꯥꯕ ꯌꯥꯕ ꯆꯥꯔꯛꯑꯕꯅꯦꯕ꯫ ꯃꯅꯥ ꯄꯨꯡꯕ ꯎꯒꯤ ꯃꯈꯥꯗ ꯂꯩꯇ ꯂꯥꯏꯔ ꯋꯥꯔꯤꯒ ꯁꯥꯗꯅ ꯄꯣꯊꯥꯔꯨꯔꯕꯅꯦꯕ꯫ ꯑꯗꯨꯒ ꯍꯜꯂꯛꯄꯗ ꯑꯩꯈꯣꯏ ꯖꯒꯣꯏ ꯁꯥꯕ ꯌꯦꯡꯕꯅꯦꯕ꯫ ꯑꯗꯣ ꯀꯪꯉꯥꯁꯨ ꯉꯥꯏꯔꯦ, ꯋꯥꯍꯣꯡꯁꯨ ꯉꯥꯏꯔꯦ, ꯑꯁꯤꯐꯥꯎ ꯋꯥꯡ ꯄꯥꯏ ꯉꯝꯗꯦꯕ꯫ ꯑꯩꯈꯣꯏꯅ ꯀꯜꯂꯛꯆꯩꯗꯣ ꯅꯣꯏ ꯄꯨꯟꯁꯤꯗꯨꯅꯦꯅ꯫ ꯑꯗꯨꯅ ꯀꯕꯨꯏ ꯑꯣꯏꯒꯦꯔꯥ, ꯃꯩꯇꯩ ꯑꯣꯏꯒꯦꯔꯥ, ꯑꯩꯈꯣꯏꯁꯦ ꯀ꯭ꯋꯥꯛꯅꯦ꯫ ꯑꯗꯨꯅ ꯀꯪꯉꯥꯒꯨꯝꯕ, ꯋꯥꯍꯣꯡꯒꯨꯝꯕ ꯃꯄꯥꯟꯒꯤ ꯀꯌꯥ ꯀꯜꯂꯛꯄꯤꯔꯨꯅꯣ, ꯑꯩꯈꯣꯏ ꯁꯥꯊꯤꯅ ꯐꯖꯥꯅꯤꯀꯣ꯫ ꯑꯃꯨꯛꯇꯪ ꯑꯅꯧꯕ ꯃꯅꯤꯄꯨꯔ ꯑꯃ ꯄꯨꯔꯛꯁꯦꯕꯀꯣ꯫ Thank you very much. Thank you, sir. ꯈꯨꯟꯅꯥꯏ ꯑꯁꯤꯗ ꯊꯣꯔꯛꯂꯤꯕ ꯀ꯭ꯔꯥꯏꯝ ꯀꯌꯥꯒꯤ ꯍꯧꯔꯛꯐꯝ ꯑꯃꯁꯨꯡ ꯀ꯭ꯋꯦꯁꯅꯤꯡ ꯗ ꯐ꯭ꯌꯨꯆꯔ ꯑꯣꯐ ꯃꯅꯤꯄꯨꯔꯒꯤ ꯋꯥꯐꯝ ꯀꯌꯥ ꯂꯥꯛꯄ ꯃꯇꯝꯗ, ꯏꯃꯨꯡ ꯑꯃꯗ ꯅꯨꯡꯁꯤ ꯅꯨꯡꯉꯥꯏꯅ ꯄꯤꯖ ꯄꯤꯊꯛ ꯇꯧꯔꯒ ꯅꯨꯡꯉꯥꯏꯅ ꯂꯩꯃꯤꯟꯅꯕ, ꯍꯧꯒꯠꯂꯛꯂꯤꯕ ꯑꯉꯥꯡꯁꯤꯡꯗ ꯁꯦꯜꯐ ꯗꯤꯁꯤꯄ꯭ꯂꯤꯟ ꯑꯃꯁꯨꯡ ꯄꯣꯖꯤꯇꯤꯚ ꯊꯤꯡꯀꯤꯡ ꯂꯩꯍꯟꯕ ꯑꯃꯗꯤ ꯖꯦꯟꯗꯔ ꯕꯥꯏꯁ ꯂꯩꯍꯟꯗꯅꯕ ꯐꯖꯔꯕ ꯋꯥꯐꯝ ꯀꯌꯥ ꯑꯃꯁꯨꯡ ꯄꯥꯎꯇꯥꯛ ꯀꯌꯥ ꯊꯝꯕꯤꯔꯝꯕꯒꯤꯗꯃꯛ ꯊꯥꯒꯠꯆꯒꯦ, ꯑꯣꯖꯥ ꯙꯅꯕꯤꯔ ꯂꯥꯏꯁ꯭ꯔꯝ꯫ ꯃꯊꯪ ꯑꯁꯤꯗꯤ ꯀꯧꯊꯣꯛꯆꯒꯦ ꯋꯨꯃꯦꯟ ꯁꯣꯁꯥꯏꯇꯤꯒꯤ ꯃꯦꯝꯕꯔ ꯃꯤꯡ ꯑꯣꯏꯅ ꯄꯟꯈꯠꯆꯔꯛꯄꯗ ꯃꯤꯁꯦꯁ ꯔꯣꯡꯃꯩ ꯄꯨꯔꯅꯤꯃꯥ꯫ ꯊꯥꯒꯠꯆꯔꯤ꯫ ꯏꯍꯥꯟ ꯍꯥꯟꯕꯗ ꯗꯥꯏꯁꯇ ꯐꯝꯕꯤꯔꯤꯕ, ꯁꯨꯞꯆꯤꯜꯂꯒ ꯑꯍꯜ ꯂꯃꯟ ꯀꯌꯥꯕꯨ ꯅꯣꯜꯂꯨꯛꯆꯔꯤ꯫ ꯑꯅꯤꯁꯨꯕꯗ ꯃꯌꯥꯝ ꯑꯍꯜ ꯂꯃꯟ, ꯏꯅꯦꯝ, ꯏꯃꯥ, ꯃꯔꯨꯞ ꯃꯄꯥꯡ, ꯁꯥꯇ꯭ꯔ ꯁꯥꯇ꯭ꯔꯤ ꯃꯌꯥꯝꯕꯨ ꯅꯣꯜꯂꯨꯛꯆꯔꯤ꯫ ꯍꯧꯖꯤꯛ ꯋꯨꯃꯦꯟ ꯑꯦꯛꯁꯟ ꯐꯣꯔ ꯗꯤꯕꯂꯞꯃꯦꯟ ꯍꯥꯏꯕꯒꯤ ꯑꯦꯋꯥꯔꯅꯦꯁ ꯂꯥꯛꯄꯤꯔꯤꯕ ꯌꯥꯝ ꯊꯥꯒꯠꯆꯩ꯫ ꯁꯤꯒꯨꯝꯕ ꯅꯨꯡꯉꯥꯏ ꯅꯨꯡꯉꯥꯏꯕ ꯋꯥꯔꯤ, ꯁꯤꯒꯨꯝꯕ ꯃꯌꯥꯝꯗ ꯂꯥꯛꯂꯒ, ꯈꯨꯟꯗ ꯂꯥꯛꯂꯒ ꯋꯥꯔꯤ ꯁꯥꯕꯤꯔꯤꯕ ꯁꯤꯒꯨꯝꯕ ꯉꯝꯈꯩ ꯂꯩꯇꯅ ꯊꯥꯒꯠꯆꯔꯤ꯫ ꯁꯤꯒꯨꯝꯕ ꯑꯩꯈꯣꯏꯒꯤ ꯋꯨꯃꯦꯟ ꯁꯣꯁꯥꯏꯇꯤꯒꯤ ꯃꯥꯏꯀꯩꯗꯒꯤ ꯑꯩꯕꯨ ꯋꯥꯍꯩ ꯑꯃ ꯑꯅꯤꯗ ꯍꯥꯏꯕꯤꯌꯣ ꯍꯥꯏꯅ ꯍꯥꯏꯖꯔꯤꯕꯁꯦ ꯌꯥꯝ ꯊꯥꯒꯠꯄ ꯐꯣꯡꯗꯣꯛꯆꯔꯤ꯫ ꯑꯗꯨꯒ ꯑꯩꯅ ꯍꯥꯏꯕꯤꯅꯤꯡꯕꯗꯤ, ꯁꯣꯁꯥꯏꯇꯤꯒꯤ ꯃꯥꯏꯀꯩꯗꯒꯤ ꯑꯩꯅ ꯍꯥꯏꯕꯤꯅꯤꯡꯕꯗꯤ, ꯀ꯭ꯔꯥꯏꯝ ꯍꯥꯏꯕꯁꯦ ꯑꯩꯈꯣꯏ ꯀꯩꯁꯨ ꯅꯠꯇꯦ, ꯑꯩꯈꯣꯏ ꯏꯁꯥ ꯏꯁꯥꯗꯒꯤ ꯑꯁꯤꯒꯨꯝꯕ ꯊꯣꯔꯛꯂꯤꯅꯦ ꯀ꯭ꯔꯥꯏꯝ ꯍꯥꯏꯕꯁꯦ꯫ ꯍꯧꯖꯤꯛ ꯃꯇꯝ ꯆꯥꯎꯈꯠ ꯈꯣꯡꯊꯥꯡꯒꯤ ꯃꯇꯨꯡ ꯏꯟꯅ ꯅꯨꯄꯤ ꯅꯨꯄꯥ ꯑꯃꯠꯇꯅꯤ, ꯑꯦꯛ ꯑꯃꯠꯇꯅꯤ ꯍꯥꯏꯅ ꯁꯤꯒꯨꯝꯕ ꯊꯝꯕꯤꯔꯤꯕ ꯑꯁꯤꯒꯤ ꯃꯇꯨꯡ ꯏꯟꯅ ꯑꯩꯈꯣꯏ ꯅꯨꯄꯤꯁꯨ ꯌꯥꯝ, ꯀꯔꯤ ꯍꯥꯏꯒꯅꯤ, ꯌꯥꯝ ꯆꯥꯎꯊꯣꯛꯅ ꯍꯤꯡꯔꯛꯄ ꯑꯁꯤꯗꯒꯤꯅꯤ ꯀ꯭ꯔꯥꯏꯝ ꯍꯥꯏꯕꯁꯦ ꯊꯣꯔꯛꯂꯤꯁꯦ꯫ ꯑꯩꯈꯣꯏ ꯅꯨꯄꯤꯅ ꯑꯩꯈꯣꯏꯁꯨ ꯉꯝꯃꯤ, ꯑꯩꯈꯣꯏꯁꯨ ꯑꯁꯤꯒꯨꯝꯕ ꯇꯧꯕ ꯉꯝꯃꯤ ꯍꯥꯏꯅ ꯂꯩꯕꯥꯛꯁꯤꯗ ꯍꯤꯡꯅꯔꯦ꯫ ꯑꯗꯨꯗꯒꯤꯅꯤ ꯏꯃꯨꯡ ꯈꯪꯗꯦ, ꯃꯔꯨꯞ ꯃꯄꯥꯡ ꯈꯪꯗꯦ, ꯂꯝꯕꯤ ꯈꯪꯗꯦ, ꯑꯩꯈꯣꯏ ꯅꯨꯄꯤ ꯍꯥꯏꯕꯁꯦ ꯌꯥꯝ ꯄꯣꯡꯖꯅ ꯍꯤꯡꯖꯔꯦ꯫ ꯑꯗꯨꯗꯒꯤꯅꯦ ꯀ꯭ꯔꯥꯏꯝ ꯍꯥꯏꯕꯁꯦ ꯊꯣꯔꯛꯂꯤꯕꯁꯦ꯫ ꯑꯁꯤꯒꯨꯝꯕ ꯑꯍꯜ ꯂꯃꯟꯒꯤ ꯃꯈꯥꯗ ꯂꯩꯔꯗꯤ ꯑꯁꯤꯒꯨꯝꯕ ꯀ꯭ꯔꯥꯏꯝꯁꯨ ꯊꯣꯛꯔꯣꯏ꯫ ꯅꯨꯄꯤ ꯍꯥꯏꯕꯁꯦ, ꯊꯥꯏꯅꯗꯤ ꯅꯨꯄꯤ ꯍꯥꯏꯕꯁꯦ ꯌꯥꯝ, ꯅꯨꯄꯤꯕꯨ ꯂꯥꯏꯔꯤꯛꯁꯨ ꯇꯝꯍꯟꯗꯦ, ꯑꯗꯨꯅ ꯀꯔꯤꯁꯨ ꯃꯄꯥꯟꯁꯨ ꯊꯣꯛꯍꯟꯗꯦ꯫ ꯅꯨꯄꯤ ꯍꯥꯏꯕꯁꯦ ꯌꯥꯝ ꯃꯈꯥꯗ ꯑꯣꯏꯅ ꯊꯝꯔꯒ ꯍꯤꯡꯔꯛꯏ, ꯊꯥꯏꯅ ꯃꯃꯥꯡꯉꯩꯒꯤ ꯋꯥꯔꯤꯗ꯫ ꯑꯗꯨꯅ ꯑꯁꯤꯒꯨꯝꯕ ꯐꯠꯇ꯭ꯔꯦ ꯍꯥꯏꯅ ꯅꯨꯄꯤ ꯅꯨꯄꯥ ꯑꯃꯠꯇꯅꯤ ꯍꯥꯏꯅ ꯑꯩꯈꯣꯏꯒꯤ ꯍꯧꯖꯤꯛꯀꯤ ꯃꯇꯝꯁꯤꯗ ꯍꯤꯡꯔꯛꯄꯗ ꯍꯦꯟꯕ ꯑꯃ ꯂꯩꯔꯕ꯭ꯔꯥ ꯍꯥꯏꯅ ꯁꯨꯝ ꯑꯁꯤꯒꯨꯝꯕ ꯂꯩꯕꯗꯒꯤ ꯀ꯭ꯔꯥꯏꯝ ꯍꯥꯏꯕꯁꯦ ꯊꯣꯛꯂꯛꯄ꯭ꯔꯥ ꯍꯥꯏꯕꯁꯦ ꯑꯩꯅ ꯊꯝꯖꯅꯤꯡꯉꯤ꯫ ꯑꯗꯨ ꯑꯩꯈꯣꯏ ꯑꯉꯥꯡꯁꯤꯡꯒꯤ ꯍꯧꯔꯛꯐꯝ ꯑꯁꯤꯗ ꯑꯩꯅ ꯍꯥꯏꯕꯤꯅꯤꯡꯕꯗꯤ, ꯂꯥꯏꯔꯤꯛ ꯇꯝꯕ ꯃꯇꯥꯡꯁꯤꯗ ꯍꯥꯏꯕꯤꯅꯤꯡꯉꯤ꯫ ꯂꯥꯏꯔꯤꯛ ꯇꯝꯔꯒ ꯊꯕꯛ ꯁꯨꯍꯟꯅꯤꯡꯗꯕ ꯍꯥꯏꯕꯁꯤꯗꯤ ꯍꯧꯖꯤꯛ ꯑꯣꯖꯥꯅ ꯄꯟꯖꯈꯤꯕꯗꯨꯅꯤ꯫ ꯊꯕꯛ ꯁꯨꯍꯟꯒꯗꯕꯅꯤ, ꯂꯥꯏꯔꯤꯛꯁꯨ ꯇꯝꯍꯟꯒꯗꯕꯅꯤ ꯍꯥꯏꯕꯁꯦ ꯑꯆꯨꯝꯕ ꯑꯃꯅꯤ꯫ ꯂꯥꯏꯔꯤꯛ ꯀꯌꯥ ꯍꯩꯖꯔꯁꯨ ꯍꯧꯖꯤꯛ ꯃꯣꯏꯁꯨ ꯌꯨꯝꯕꯥꯜꯂꯣꯟ ꯑꯁꯤ ꯁꯤꯒꯨꯝꯕꯁꯦ ꯂꯥꯛꯇꯕ ꯌꯥꯗꯕ ꯑꯃ ꯁꯨꯝ ꯂꯥꯛꯏ ꯄꯨꯟꯁꯤꯂꯣꯟꯗ꯫ ꯑꯁꯤꯒꯨꯝꯕ ꯃꯇꯥꯡꯗ ꯂꯥꯟꯕꯁꯨ ꯑꯃꯨꯛ ꯂꯥꯛꯏ ꯃꯈꯣꯏꯒꯤ ꯄꯨꯟꯁꯤꯂꯣꯟꯗ꯫ ꯂꯥꯏꯔꯤꯛ ꯍꯩꯔꯒ ꯂꯥꯏꯁꯨ ꯍꯩꯇꯕ ꯍꯥꯏꯕꯁꯨ ꯑꯃꯁꯨ ꯂꯥꯛꯏ꯫ ꯑꯗꯨꯅ ꯍꯧꯖꯤꯛ ꯆꯥꯎꯈꯠ ꯈꯣꯡꯊꯥꯡꯒꯤ ꯃꯇꯨꯡ ꯏꯟꯅ ꯑꯁꯤꯒꯨꯝꯕ ꯀꯌꯥ ꯀꯌꯥ ꯂꯥꯛꯂꯤꯅꯤ꯫ ꯑꯁꯤꯒꯨꯝꯕ ꯈꯟꯗꯅ ꯍꯧꯖꯤꯛ ꯃꯇꯝꯒꯤꯅꯦ, ꯆꯥꯎꯈꯠ ꯈꯣꯡꯊꯥꯡꯒꯤ, ꯑꯩꯈꯣꯏꯁꯨ ꯅꯨꯄꯤ ꯍꯥꯏꯕꯁꯦ ꯅꯨꯄꯤ ꯅꯨꯄꯥ ꯑꯃꯠꯇꯅꯦ ꯍꯥꯏꯕꯁꯦ ꯊꯝꯖꯔꯒ ꯐꯖꯅ ꯁꯨꯝ ꯂꯝꯆꯠ ꯕꯦꯕꯥꯔꯗꯣ ꯊꯝꯔꯒ ꯂꯥꯛꯂꯗꯤ, ꯍꯤꯡꯖꯔꯗꯤ ꯀꯩꯁꯨ ꯁꯤꯒꯨꯝꯕ ꯀ꯭ꯔꯥꯏꯝꯁꯦ ꯊꯣꯛꯂꯣꯏꯗꯕꯅꯤ꯫ ꯅꯨꯄꯤ ꯑꯃꯅ ꯃꯌꯨꯝꯗ ꯅꯨꯡꯉꯥꯏꯅ ꯍꯧꯔꯛꯈ꯭ꯔꯦ, ꯑꯗꯨ ꯃꯌꯨꯝ ꯄꯥꯜꯂꯀꯥꯟꯗꯗꯤ ꯁꯤꯒꯨꯝꯕ ꯅꯨꯡꯉꯥꯏꯕꯗꯣ ꯃꯍꯥꯎꯗꯣ ꯈꯪꯈ꯭ꯔꯦ꯫ ꯃꯍꯥꯎꯗꯣ ꯈꯪꯂꯀꯥꯟꯗꯗꯤ ꯃꯅꯦꯝ ꯃꯀꯨ ꯁꯦꯕꯥ ꯇꯧꯅꯤꯡꯗ꯭ꯔꯦ, ꯅꯨꯡꯉꯥꯏꯕꯗ ꯁꯨꯝ ꯃꯍꯥꯎꯗꯣ ꯂꯩꯈ꯭ꯔꯦ꯫ ꯑꯗꯨꯅ ꯑꯩꯈꯣꯏꯒꯤ ꯌꯨꯝꯕꯥꯜꯂꯣꯟꯗꯁꯨ ꯁꯣꯏꯔꯛꯏ, ꯃꯔꯨꯞ ꯃꯄꯥꯡꯗꯁꯨ ꯁꯣꯏꯔꯛꯏ, ꯅꯨꯡꯉꯥꯏꯕꯒꯤ ꯈꯛꯇ ꯁꯨꯝ ꯆꯠꯄꯗ꯫ ꯍꯧꯖꯤꯛ ꯑꯗꯨꯅꯅꯤ ꯑꯩꯈꯣꯏꯒꯤ ꯀ꯭ꯔꯥꯏꯝ ꯍꯥꯏꯁꯦ ꯌꯥꯝ ꯊꯣꯔꯛꯂꯤꯁꯦ꯫ ꯑꯗꯨꯅ ꯍꯧꯖꯤꯛ ꯑꯩꯈꯣꯏ, ꯑꯩꯒꯤ ꯄꯨꯟꯁꯤꯒꯤ ꯃꯇꯦꯛ ꯑꯃ ꯋꯥꯔꯤ ꯁꯨꯝ ꯂꯤꯖꯅꯤꯡꯉꯤ ꯃꯌꯥꯝꯗ꯫ ꯑꯩꯁꯦ ꯑꯉꯥꯡ ꯃꯉꯥꯅꯤ꯫ ꯑꯉꯥꯡ ꯃꯉꯥꯗ ꯅꯨꯈ꯭ꯔꯥꯁꯦ ꯆꯍꯤ 35ꯗ ꯅꯨꯈ꯭ꯔꯥ ꯑꯣꯏꯖꯔꯤꯅꯤ꯫ ꯑꯗꯨ ꯑꯩꯒꯤ ꯑꯉꯥꯡ ꯌꯣꯛꯆꯔꯛꯄꯗ ꯑꯩꯗꯤ ꯐꯨ ꯐꯨꯔꯒ ꯌꯣꯛꯄꯅꯤ꯫ ꯑꯗꯨꯅ ꯑꯉꯥꯡꯁꯤꯡꯁꯦ ꯍꯧꯖꯤꯛꯐꯥꯎ ꯉꯥꯎꯁꯤꯟꯅꯕ, ꯅꯨꯄꯤꯁꯨ ꯅꯨꯄꯥꯁꯨ ꯉꯥꯎꯁꯤꯟꯅꯕ ꯂꯩꯇꯦ ꯁꯤꯒꯨꯝꯕꯗ꯫ ꯑꯗꯨꯅ ꯍꯧꯖꯤꯛ ꯑꯉꯥꯡ ꯌꯣꯛꯄꯗ ꯂꯥꯏꯔꯤꯛ ꯇꯝꯕꯗ ꯅꯠꯇꯅ ꯈꯔꯁꯨ ꯊꯕꯛ ꯁꯨꯍꯟꯒꯗꯕꯅꯤ, ꯏꯃꯨꯡꯒꯤꯁꯨ ꯑꯋꯥꯕꯁꯨ ꯈꯔ ꯈꯪꯍꯟꯒꯗꯕꯅꯤ ꯍꯥꯏꯕꯁꯦ ꯃꯌꯥꯝꯗ ꯈꯪꯍꯟꯅꯤꯡꯉꯤ꯫ ꯁꯤꯒꯨꯝꯕ ꯀꯌꯥ ꯀꯌꯥ ꯁꯨꯝ ꯅꯨꯡꯉꯥꯏꯕ ꯈꯛꯇꯅ ꯃꯈꯣꯏꯒꯤꯗ ꯁꯨꯝ ꯅꯨꯡꯉꯥꯏꯕꯗꯅ ꯁꯨꯝ ꯁꯨꯝ ꯂꯝꯕꯤ ꯆꯠꯈ꯭ꯔꯗꯤ ꯃꯣꯏ ꯅꯨꯡꯉꯥꯏꯕꯗ ꯄꯥꯝꯈ꯭ꯔꯦ꯫ ꯑꯗꯨꯅ ꯁꯤꯒꯨꯝꯕ ꯀ꯭ꯔꯥꯏꯝꯁꯨ ꯀꯌꯥ ꯀꯌꯥ ꯁꯨꯝ ꯂꯥꯛꯀꯅꯤ꯫ ꯑꯗꯨꯅ ꯑꯁꯤꯒꯨꯝꯕ ꯃꯌꯥꯝꯗ, ꯃꯃꯥ ꯑꯣꯏꯕꯤ ꯃꯌꯥꯝꯗ ꯁꯤꯒꯨꯝꯕꯁꯦ ꯈꯪꯍꯟꯅꯤꯡꯉꯤ꯫ ꯂꯥꯏꯔꯤꯛꯁꯨ ꯇꯝꯍꯟꯕ, ꯊꯕꯛꯁꯨ ꯁꯨꯍꯟꯕ, ꯏꯃꯨꯡꯒꯤ ꯀꯔꯤ ꯀꯔꯤ ꯑꯋꯥ ꯑꯅꯥꯁꯨ ꯁꯤꯅꯦ ꯁꯤꯅꯦ ꯍꯥꯏꯕ ꯑꯗꯨꯒꯨꯝꯕꯁꯨ ꯈꯪꯍꯟꯕ ꯑꯁꯤ ꯃꯃꯥ ꯑꯣꯏꯕꯤ ꯃꯌꯥꯝꯗ ꯁꯤ ꯇꯥꯛꯄꯤꯅꯤꯡꯉꯤ꯫ ꯑꯣꯖꯥꯅ ꯂꯥꯏꯔꯤꯛ, ꯏꯃꯨꯡ ꯃꯅꯨꯡꯗ ꯑꯉꯥꯡ ꯐꯍꯟꯁꯦ ꯍꯥꯏꯔꯗꯤ ꯆꯥꯛ ꯆꯥꯕ ꯃꯇꯝ, ꯑꯩꯒꯤ ꯂꯥꯏꯔꯤꯛ ꯄꯥꯕ ꯃꯇꯝ, ꯃꯔꯨ ꯑꯣꯏꯕꯗꯤ ꯑꯩꯅ ꯍꯥꯏꯍꯟꯅꯤꯡꯕꯗꯤ, ꯈꯪꯍꯟꯅꯤꯡꯕꯗꯤ ꯆꯥꯛ ꯆꯥꯕ ꯃꯇꯝꯁꯦ, "ꯏꯕꯨꯡꯉꯣ, ꯏꯕꯦꯝꯃ, ꯂꯥꯛꯑꯣ, ꯆꯥꯛ ꯆꯥꯔꯁꯦ" ꯍꯥꯏꯅ ꯄꯨꯡ 8 ꯈꯪꯗꯦ, ꯑꯍꯤꯡ ꯆꯠꯊꯣꯛꯇꯅꯕ, ꯑꯌꯨꯛꯇ ꯈꯪꯗꯦ, ꯑꯌꯨꯛ ꯄꯨꯡ 9, 10 ꯈꯪꯗꯦ, ꯃꯇꯝ ꯅꯥꯏꯅ ꯆꯥꯛ ꯆꯥꯍꯟꯕ, ꯑꯍꯤꯡꯁꯨ ꯃꯇꯝ ꯅꯥꯏꯅ ꯆꯥꯛ ꯆꯥꯍꯟꯕ, ꯑꯁꯤꯒꯨꯝꯕ ꯑꯣꯏꯔꯗꯤ ꯃꯣꯏꯒꯤ ꯋꯥꯈꯜꯂꯣꯟꯗꯣ ꯐꯠꯇꯕ ꯀꯩꯗꯧꯉꯩꯁꯨ ꯈꯟꯗꯣꯛꯇꯕꯅꯤ ꯍꯥꯏꯅ ꯍꯥꯏꯖꯅꯤꯡꯉꯤ꯫ ꯁꯤꯒꯨꯝꯕꯁꯦ ꯑꯉꯥꯡ ꯃꯌꯥꯝ ꯌꯣꯛꯄ ꯍꯥꯏꯕꯁꯦ ꯌꯥꯝ ꯂꯨꯋꯦ ꯍꯥꯏꯅ ꯁꯨꯝ ꯃꯌꯥꯝꯗ ꯇꯥꯛꯄꯤꯅꯤꯡꯉꯤ꯫ ꯑꯩꯁꯨ ꯈꯪꯖꯕ ꯅꯠꯇꯦ, ꯁꯨꯝ ꯑꯩꯈꯣꯏꯅ ꯁꯨꯝ ꯑꯍꯜ ꯂꯃꯟꯅ ꯍꯥꯏꯔꯛꯄꯗ ꯁꯨꯝ ꯑꯩꯈꯣꯏꯁꯨ ꯑꯍꯜ ꯂꯃꯟꯒꯤ ꯃꯇꯨꯡ ꯏꯟꯅ ꯁꯨꯝ ꯍꯤꯡꯖꯔꯛꯄꯅꯤ꯫ ꯑꯗꯨ ꯑꯁꯤꯒꯨꯝꯕ ꯑꯁꯤ ꯍꯥꯏꯔꯝꯂꯒ ꯃꯌꯥꯝꯗ ꯇꯦꯟꯁꯤꯟꯖꯔꯦ꯫ ꯊꯥꯒꯠꯆꯔꯤ꯫ ꯉꯁꯤꯒꯤ ꯄ꯭ꯔꯣꯒ꯭ꯔꯥꯝ ꯑꯁꯤꯒ ꯃꯔꯤ ꯂꯩꯅꯅ ꯏꯃꯥ ꯔꯣꯡꯃꯩ ꯄꯨꯔꯅꯤꯃꯥꯅ ꯋꯥꯐꯝ ꯀꯌꯥ ꯑꯃ ꯊꯝꯕꯤꯔꯝꯕꯒꯤꯗꯃꯛꯇ ꯊꯥꯒꯠꯆꯒꯦ꯫ ꯄ꯭ꯔꯣꯒ꯭ꯔꯥꯝ ꯑꯁꯤꯒꯤ ꯃꯈꯥ ꯆꯠꯊꯔꯛꯄ ꯑꯣꯏꯅ ꯋꯨꯃꯦꯟ ꯑꯦꯛꯁꯟ ꯐꯣꯔ ꯗꯦꯕꯂꯞꯃꯦꯟꯒꯤ ꯁꯦꯀ꯭ꯔꯦꯇꯔꯤ ꯃꯤꯁꯦꯁ ꯁꯣꯕꯤꯇꯥ ꯃꯪꯁꯥꯇꯥꯕꯝꯕꯨ ꯖꯦꯟꯗꯔ ꯕꯦꯁ ꯚꯥꯏꯑꯣꯂꯦꯟꯁ ꯑꯃꯁꯨꯡ Crime Against Women and Children, Questioning the Future of Manipurꯒꯤ ꯃꯇꯥꯡꯗ ꯋꯥꯐꯝ ꯈꯔ ꯊꯝꯕꯤꯅꯕꯒꯤꯗꯃꯛꯇ ꯃꯦꯗꯥꯝꯕꯨ ꯀꯧꯁꯤꯟꯖꯔꯤ꯫ ꯑꯍꯥꯟꯕꯃꯛꯇꯗ ꯂꯝꯗꯝ ꯑꯁꯤꯕꯨ ꯀꯣꯜꯂꯤꯕ ꯏꯁꯣꯔꯕꯨ ꯈꯨꯔꯨꯝꯖꯔꯤ꯫ ꯉꯁꯤꯒꯤ ꯄ꯭ꯔꯣꯒ꯭ꯔꯥꯝ ꯖꯦꯟꯗꯔ ꯁꯦꯟꯁꯤꯇꯥꯏꯖꯦꯁꯟ ꯍꯥꯏꯇꯥꯔꯦ, ꯃꯌꯥꯝꯗ sensitization on gender based violence and crime against women ꯁꯤꯒ ꯃꯔꯤ ꯂꯩꯅꯅ ꯉꯁꯤꯒꯤ ꯊꯧꯔꯝ ꯑꯁꯤꯒꯤ ꯃꯌꯥꯏ ꯇꯥꯡꯕꯟꯗ ꯂꯦꯡꯖꯤꯟꯕꯤꯔꯤꯕ ꯑꯩꯈꯣꯏ ꯈꯨꯜ ꯑꯁꯤꯒꯤ ꯈ꯭ꯋꯥꯏꯗꯒꯤ ꯑꯍꯟꯁꯨ ꯑꯣꯏꯕꯤꯕ, ꯏꯀꯥꯏ ꯈꯨꯝꯅꯖꯔꯕ ꯔꯦꯃꯩ ꯗꯤꯟꯃꯔꯩ, ꯑꯗꯨꯒ ꯄꯥꯈꯪ ꯐꯥꯜꯒꯤ ꯈ꯭ꯋꯥꯏꯗꯒꯤ ꯑꯍꯟꯁꯨ ꯑꯣꯏꯕꯤꯔꯤꯕ ꯑꯣꯖꯥꯕꯨ ꯏꯀꯥꯏ ꯈꯨꯝꯅꯕ ꯎꯠꯆꯔꯤ꯫ ꯑꯗꯨꯒ ꯃꯧꯁꯤꯡꯒꯤ ꯈ꯭ꯋꯥꯏꯗꯒꯤ ꯑꯍꯟ ꯑꯣꯏꯕꯤꯔꯤꯕꯤ ꯏꯀꯥꯏ ꯈꯨꯝꯅꯖꯔꯕꯤ ꯔꯣꯡꯃꯩ ꯄꯩꯖꯩ ꯕꯨꯁꯨ ꯑꯩ ꯍꯥꯏꯕꯗ ꯀꯩ ꯍꯥꯏꯇꯥꯔꯦ, ꯀꯩꯅꯣ ꯇꯧꯔꯒꯁꯨ ꯉꯥꯛꯄꯤꯌꯨ, ꯈꯨꯔꯨꯝꯖꯔꯤ꯫ ꯑꯗꯨꯒ ꯑꯩꯈꯣꯏꯒꯤ ꯔꯤꯁꯣꯔꯁ ꯄꯥꯔꯁꯟ ꯑꯣꯏꯅ ꯍꯧꯖꯤꯛ ꯍꯧꯖꯤꯛ ꯂꯦꯡꯁꯤꯟꯕꯤꯔꯤꯕ ꯑꯩꯈꯣꯏ ꯇꯥꯃꯣ ꯙꯅꯕꯤꯔ ꯂꯥꯏꯁ꯭ꯔꯝ, ꯁꯣꯁꯦꯜ ꯁꯥꯏꯟꯇꯤꯁꯄꯨꯁꯨ ꯏꯀꯥꯏ ꯈꯨꯝꯅꯕ ꯎꯠꯆꯔꯤ꯫ ꯑꯗꯨꯒ ꯍꯧꯖꯤꯛꯇ ꯆꯠꯄꯤꯈꯤꯕꯤ ꯑꯩꯈꯣꯏꯒꯤ ꯏꯅꯥꯎ ꯕꯦꯕꯤꯁ꯭ꯔꯤꯟ, ꯖꯔꯅꯦꯂꯤꯁ, ꯏꯝꯐꯥꯜ ꯐ꯭ꯔꯤ ꯄ꯭ꯔꯦꯁꯄꯨꯁꯨ ꯏꯀꯥꯏ ꯈꯨꯝꯅꯕꯒ ꯂꯣꯏꯅꯅ ꯉꯁꯤꯒꯤ ꯁꯪꯂꯦꯟ ꯑꯁꯤꯗ ꯂꯦꯡꯁꯤꯟꯕꯤꯔꯤꯕ ꯑꯩꯈꯣꯏꯒꯤ ꯏꯄ꯭ꯋꯥꯁꯤꯡ, ꯏꯅꯥꯎꯁꯤꯡ, ꯏꯆꯤꯟ ꯏꯅꯥꯎ ꯈ꯭ꯋꯥꯏ ꯈꯤꯕꯤꯛꯄꯨꯁꯨ ꯏꯀꯥꯏ ꯈꯨꯝꯅꯕ ꯎꯠꯆꯔꯤ꯫ ꯌꯥꯝꯅ ꯅꯨꯡꯉꯥꯏꯖꯩ ꯉꯁꯤ ꯑꯁꯤꯒꯨꯝꯂꯕ ꯑꯩꯈꯣꯏꯒꯤ ꯆꯤꯡꯃꯩꯔꯣꯡ ꯔꯣꯡꯃꯩ ꯈꯨꯜ ꯀꯝꯃꯨꯅꯤꯇꯤ ꯍꯣꯜ ꯑꯁꯤꯗ ꯆꯤꯡꯃꯩꯔꯣꯡ ꯔꯣꯡꯃꯩ ꯌꯨꯊ ꯀ꯭ꯂꯕ ꯑꯃꯗꯤ ꯋꯤꯃꯦꯟ ꯁꯣꯁꯥꯏꯇꯤꯒ ꯈꯨꯠꯁꯝꯅꯔꯒ ꯄꯥꯡꯊꯣꯛꯂꯤꯕ ꯊꯧꯔꯝ ꯑꯁꯤ, ꯁꯤꯗꯩ ꯃꯁꯤ ꯁꯤꯟꯅꯕꯒꯤ ꯇꯧꯔꯛꯄꯁꯤꯗ ꯀ꯭ꯂꯕ ꯑꯃꯁꯨꯡ ꯋꯤꯃꯦꯟ ꯁꯣꯁꯥꯏꯇꯤꯅ ꯑꯆꯧꯕ ꯊꯧꯗꯥꯡ ꯂꯧꯕꯤꯗꯨꯅ ꯁꯤꯒꯨꯝꯕ ꯑꯩꯈꯣꯏ ꯃꯤꯐꯝꯁꯤ ꯄꯥꯡꯊꯣꯛꯄ ꯉꯝꯕꯁꯦ ꯈ꯭ꯋꯥꯏꯗꯒꯤ ꯌꯥꯝꯅ ꯑꯩꯈꯣꯏꯒꯤꯁꯨ ꯂꯥꯏꯕꯛ ꯐꯕꯅꯤ꯫ ꯑꯗꯨꯒ ꯑꯩꯈꯣꯏꯅ ꯉꯁꯤ ꯄꯥꯡꯊꯣꯛꯆꯔꯤꯕ ꯑꯁꯤ ꯍꯧꯖꯤꯛ ꯏꯔꯝꯗꯝ ꯑꯁꯤꯗ ꯅꯣꯡꯃ ꯀꯥꯡꯗꯅ ꯃꯤꯍꯥꯠ ꯃꯤꯄꯨꯟ ꯅꯨꯄꯤ ꯑꯃꯁꯨꯡ ꯑꯉꯥꯡꯁꯤꯡꯒꯤ ꯃꯥꯌꯣꯛꯇ ꯆꯠꯊꯔꯤꯕ, ꯀꯩ ꯍꯥꯏꯇꯥꯔꯦ, ꯃꯤꯑꯣꯠ ꯃꯤꯅꯩ ꯑꯗꯨꯒ ꯀ꯭ꯔꯥꯏꯝꯁ ꯃꯌꯥꯝ ꯑꯁꯦ, ꯃꯁꯤ ꯀꯔꯤꯗꯒꯤ ꯊꯣꯛꯂꯛꯄꯅꯣ, ꯑꯗꯨꯒ ꯃꯁꯤ ꯑꯩꯈꯣꯏ ꯀꯔꯝꯅ ꯃꯥꯌꯣꯛꯅꯒꯅꯤ, ꯍꯥꯏꯕꯗꯤ ꯊꯦꯡꯅꯒꯅꯤ, ꯊꯣꯛꯇ꯭ꯔꯤꯉꯩꯗ ꯈ꯭ꯋꯥꯏꯗꯒꯤ ꯃꯔꯨꯑꯣꯏꯅ prevention is better than cure, ꯍꯥꯏꯕꯗꯤ ꯅꯥꯗ꯭ꯔꯤꯉꯩꯗ ꯑꯩꯈꯣꯏ ꯅꯥꯗꯅꯕꯒꯤꯗꯃꯛꯇ ꯑꯩꯈꯣꯏ ꯏꯁꯥ ꯆꯦꯛꯁꯤꯟ ꯊꯧꯔꯥꯡ ꯂꯧꯕ꯫ ꯁꯤ ꯈꯨꯗꯝ ꯑꯣꯏꯅ BP, stroke ꯃꯌꯥꯝ ꯇꯧꯔꯤꯕꯁꯤ ꯑꯩꯈꯣꯏꯅ ꯅꯥꯗ꯭ꯔꯤꯉꯩꯗ ꯑꯆꯝꯕ ꯆꯤꯟꯖꯥꯛ ꯆꯥꯕ, ꯃꯇꯝ ꯆꯥꯅ ꯇꯨꯝꯕ, ꯃꯇꯝ ꯆꯥꯅ ꯍꯧꯒꯠꯄ, ꯍꯛꯆꯥꯡ ꯁꯥꯖꯦꯜ ꯇꯧꯕ ꯍꯥꯏꯕ ꯑꯁꯤꯒꯨꯝꯕ ꯆꯠꯅ ꯀꯥꯡꯂꯣꯟ ꯍꯥꯏꯇꯥꯔꯦꯀꯣ, ꯑꯦꯛꯁꯔꯁꯥꯏꯖꯁꯤꯡꯁꯤ ꯇꯧꯔꯒꯗꯤ BP, stroke ꯅꯥꯕꯁꯤꯗꯒꯤ ꯊꯣꯛꯍꯟꯕ ꯐꯩ꯫ ꯍꯥꯏꯗꯤ ꯃꯌꯥꯝ ꯑꯃ ꯂꯩꯈ꯭ꯔꯦꯀꯣ, ꯑꯩꯅ ꯑꯦꯛꯖꯥꯝꯄꯜ ꯃꯆꯥ ꯑꯃꯈꯛ ꯂꯧꯖꯕꯅꯤꯀꯣ꯫ ꯑꯁꯤꯒꯨꯝꯂꯗꯅ ꯅꯨꯄꯤ ꯑꯉꯥꯡꯗ ꯑꯣꯠꯄ ꯅꯩꯕ ꯆꯠꯊꯔꯛꯂꯤꯕ ꯃꯌꯥꯝꯁꯤꯡ ꯑꯁꯦ ꯑꯩꯈꯣꯏꯅ ꯀꯔꯝꯅ ꯊꯣꯛꯇ꯭ꯔꯤꯉꯩꯗ ꯊꯤꯡꯍꯧꯕ ꯌꯥꯒꯗꯒꯦ ꯍꯥꯏꯕꯗꯨꯒꯤ ꯋꯥꯈꯜꯂꯣꯟꯗ, ꯑꯗꯨꯒ ꯑꯁꯤꯒꯨꯝꯕ ꯀ꯭ꯔꯥꯏꯝ ꯃꯌꯥꯝꯁꯤꯡ ꯑꯁꯦ ꯊꯣꯛꯍꯟꯗꯅ ꯊꯤꯡꯗꯨꯅ, ꯊꯣꯛꯈ꯭ꯔꯕ ꯃꯌꯥꯝꯁꯤꯡ ꯑꯁꯤꯕꯨꯁꯨ ꯑꯩꯈꯣꯏꯅ ꯀꯨꯞꯅ ꯌꯦꯡꯁꯤꯟꯕꯤꯗꯨꯅ ꯃꯔꯥꯜ ꯂꯩꯕꯁꯤꯡ ꯗꯟꯗꯤ ꯄꯤꯕꯒ ꯂꯣꯏꯅꯅ ꯑꯋꯥꯕ ꯇꯥꯔꯕ ꯏꯃꯨꯡ ꯑꯗꯨꯗ ꯑꯩꯈꯣꯏꯒꯤ ꯑꯆꯨꯝꯕ ꯐꯪꯍꯟꯕ, ꯖꯁꯇꯤꯁ ꯐꯪꯍꯟꯕꯁꯦ, ꯃꯁꯤ ꯌꯥꯝꯅ ꯃꯊꯧ ꯇꯥꯔꯦ꯫ ꯀꯔꯤꯒꯨꯝꯕ ꯃꯁꯤ ꯑꯩꯈꯣꯏꯅ ꯇꯧꯗꯕ ꯇꯥꯔꯒꯗꯤ, ꯑꯩꯈꯣꯏꯒꯤ ꯇꯨꯡꯗ ꯍꯧꯔꯛꯀꯗꯧꯔꯤꯕ ꯏꯆꯥꯁꯤꯡ ꯑꯁꯦ ꯀꯃꯥꯏꯅ ꯂꯩꯍꯧꯒꯅꯤ? ꯃꯈꯣꯏꯕꯨ ꯑꯩꯈꯣꯏꯅ ꯂꯝꯕꯤꯁꯤ ꯑꯅꯥꯟꯕ, ꯇꯤꯡꯈꯪ ꯂꯩꯇꯕ ꯂꯝꯕꯤ ꯑꯃ ꯑꯣꯏꯅ ꯊꯝꯃꯝꯒꯗ꯭ꯔꯥ? ꯅꯠꯇ꯭ꯔꯒ ꯇꯤꯡꯈꯪ ꯉꯥꯛꯇꯅ ꯂꯩꯔꯕ, ꯈꯖꯤꯛꯇꯪ ꯈꯣꯡꯊꯥꯡ ꯑꯃ ꯆꯠꯄꯗ ꯏ ꯅꯥꯏ ꯑꯗꯨꯝ ꯊꯣꯛꯇꯅ ꯂꯩꯕ ꯂꯝꯕꯤꯗꯣ ꯑꯩꯈꯣꯏꯒꯤ ꯇꯨꯡꯗ ꯍꯧꯔꯛꯀꯗꯧꯔꯤꯕ ꯏꯆꯥꯁꯤꯡ ꯑꯁꯤꯒꯤ ꯑꯩꯈꯣꯏ ꯊꯝꯃꯝꯁꯤꯔꯥ, ꯀꯔꯝꯕ ꯂꯝꯕꯤ ꯊꯝꯃꯝꯁꯤꯒꯦ ꯍꯥꯏꯕꯗꯨꯅꯦꯕ꯫ ꯃꯃꯥ ꯃꯄꯥ ꯑꯣꯏꯕ ꯑꯩꯈꯣꯏꯅ ꯏꯆꯥꯁꯤꯡꯒꯤ ꯀꯔꯝꯕ ꯂꯝꯕꯤ ꯊꯝꯂꯝꯒꯗꯒꯦ ꯍꯥꯏꯕꯗꯨꯅꯦꯕ꯫ ꯍꯧꯖꯤꯛ ꯑꯩꯈꯣꯏꯒꯤ ꯏꯃꯥꯡꯗ ꯐꯖ ꯐꯖꯕ ꯋꯥꯐꯝ ꯃꯌꯥꯝ, ꯈꯨꯟ ꯑꯁꯤꯒꯤ ꯈ꯭ꯋꯥꯏꯗꯒꯤ ꯑꯍꯟ ꯑꯣꯏꯕꯤꯔꯤꯕ ꯑꯩꯈꯣꯏꯒꯤ ꯔꯦꯝꯃꯩ ꯗꯤꯝꯔꯩꯅꯁꯨ ꯌꯥꯝꯅ ꯐꯖꯕ, ꯍꯥꯏꯕꯗꯤ, ꯋꯥꯐꯝ ꯈꯔ ꯊꯝꯕꯤꯔꯝꯃꯦ꯫ ꯍꯥꯏꯗꯤ, ꯇꯣꯄꯤꯛ ꯑꯁꯤꯗ ꯌꯥꯝꯅ ꯑꯦꯛꯁꯄꯔꯠꯇꯤ ꯅꯠꯆꯗꯕꯅ, ꯊꯝꯖꯔꯝꯃꯤꯕ ꯈꯔꯗꯣ ꯑꯩꯅ ꯅꯣꯠ ꯇꯧꯁꯤꯟꯖꯍꯧꯏ꯫ ꯍꯥꯏꯕꯗꯤ ꯀ꯭ꯔꯥꯏꯝ ꯑꯦꯒꯦꯟꯁ ꯋꯤꯃꯦꯟꯁꯦ ꯑꯩꯈꯣꯏ ꯀꯩꯅꯣꯁꯤꯗ, ꯈꯨꯟ ꯑꯁꯤꯗ ꯊꯣꯛꯑꯦ ꯍꯥꯏꯕꯅꯦꯕ꯫ ꯑꯗꯨꯕꯨ ꯃꯇꯧ ꯀꯔꯝꯅ ꯑꯩꯈꯣꯏꯅ ꯃꯁꯤ ꯊꯦꯡꯅꯒꯗꯒꯦ ꯍꯥꯏꯕꯗꯨꯗꯤ ꯑꯩꯈꯣꯏ ꯈꯪꯖꯗꯦ ꯍꯥꯏꯕꯗꯨꯅꯤ꯫ ꯌꯥꯝ ꯆꯨꯝꯕ ꯋꯥꯐꯝꯅꯤꯀꯣ꯫ ꯃꯌꯥꯝ ꯑꯃ ꯊꯣꯛꯑꯦ, ꯃꯁꯤ ꯈꯨꯗꯤꯡꯃꯛꯇ ꯊꯣꯛꯑꯀꯥꯟꯗꯗꯪ ꯃꯌꯥꯝꯁꯦ ꯑꯩꯈꯣꯏ ꯑꯗꯨꯝ ꯂꯥꯛꯑꯦ꯫ ꯑꯩꯈꯣꯏ ꯑꯣꯔꯒꯅꯥꯏꯖꯦꯁꯟꯁꯤꯗ ꯅꯨꯄꯤ ꯑꯉꯥꯡꯒꯤ ꯊꯕꯛ ꯇꯧꯖꯕ ꯑꯃ ꯑꯣꯏꯅ ꯃꯈꯣꯏ ꯂꯥꯛꯑꯦ꯫ ꯂꯥꯛꯀꯥꯟꯁꯤꯗ ꯑꯩꯈꯣꯏ ꯃꯁꯤꯗꯤ ꯑꯩꯈꯣꯏ ꯑꯍꯥꯟꯕ ꯊꯣꯛꯄꯅꯤ, ꯑꯩ ꯏꯆꯥꯅꯨꯄꯤꯗꯣ ꯃꯥꯒ ꯈꯪꯅꯕ ꯅꯨꯄꯥꯒ ꯁꯨꯃꯥꯏꯅ ꯇꯧꯗꯅ ꯀꯣꯏꯕ ꯆꯠꯈꯤꯕꯅꯤ, ꯑꯗꯣ ꯁꯨꯃꯥꯏꯅ ꯏꯖꯠ ꯃꯥꯡꯍꯜꯂꯒ ꯂꯪꯊꯣꯛꯄꯤꯔꯝꯃꯦ ꯍꯥꯏꯀꯣ꯫ ꯑꯗꯣ ꯑꯩꯈꯣꯏ ꯀꯗꯥꯏꯗ ꯆꯠꯀꯅꯤ, ꯀꯃꯥꯏꯅ ꯇꯧꯒꯅꯤ ꯈꯪꯖꯗꯦ꯫ ꯑꯩꯈꯣꯏꯗꯤ ꯂꯥꯏꯔꯤꯛ ꯂꯥꯏꯁꯨꯁꯨ ꯍꯩꯖꯗꯦ, ꯌꯥꯝ ꯂꯥꯏꯔꯕ ꯏꯃꯨꯡꯗꯗ ꯁꯨ ꯅꯣꯝꯗꯨꯅ ꯍꯤꯡꯖꯕꯅꯤ ꯍꯥꯏꯌꯦꯕ꯫ ꯑꯗꯨꯕꯨ ꯚꯥꯔꯠ ꯂꯩꯉꯥꯛꯅ ꯀꯣ, ꯑꯩꯈꯣꯏ ꯃꯅꯤꯄꯨꯔ ꯂꯩꯉꯥꯛꯅ ꯑꯆꯧ ꯑꯆꯧꯕ ꯐꯖ ꯐꯖꯕ ꯑꯩꯈꯣꯏ ꯅꯨꯄꯤ ꯑꯉꯥꯡꯁꯤꯡ ꯑꯁꯤꯒꯤ ꯃꯥꯌꯣꯛꯇ ꯆꯠꯊꯔꯛꯄ ꯀ꯭ꯔꯥꯏꯝꯁꯤꯡ ꯑꯁꯦ ꯃꯇꯧ ꯀꯔꯝꯅ ꯃꯁꯤ ꯑꯩꯈꯣꯏ ꯊꯤꯡꯒꯗꯒꯦ, ꯑꯗꯨꯒ ꯃꯔꯥꯜ ꯂꯩꯕꯁꯤꯡ ꯀꯔꯝꯅ ꯗꯟꯗꯤ ꯄꯤꯒꯗꯒꯦ ꯍꯥꯏꯕꯒꯤ ꯃꯁꯤꯒꯤ ꯑꯥꯏꯟ ꯐꯖꯕ ꯂꯣ ꯃꯌꯥꯝ ꯑꯃ, ꯆꯩꯉꯥꯛ ꯍꯥꯏꯇꯥꯔꯦꯀꯣ, ꯑꯥꯏꯟꯒꯤ ꯑꯣꯏꯕ ꯆꯩꯉꯥꯛ ꯃꯌꯥꯝ ꯑꯃ ꯄꯤꯌꯦꯕ꯫ ꯑꯗꯨ ꯄꯤꯔꯕꯅꯤꯅ ꯃꯁꯤ ꯑꯩꯈꯣꯏꯅ ꯀꯔꯝ ꯀꯔꯝꯕ ꯅꯨꯄꯤ ꯑꯉꯥꯡꯁꯤꯡꯁꯤꯒꯤ ꯉꯥꯛ ꯁꯦꯟꯅꯕ ꯑꯥꯏꯟ ꯂꯩꯕꯒꯦ ꯍꯥꯏꯕꯁꯦ ꯑꯩꯈꯣꯏꯅ ꯏꯁꯥꯅ ꯊꯤꯖꯕ ꯑꯃꯁꯨ ꯗꯔꯀꯥꯔ ꯇꯥꯔꯦꯕ꯫ ꯃꯌꯥꯝꯁꯦ ꯁꯨꯝ ꯊꯤꯕꯁꯦ ꯈꯔ ꯋꯥꯠꯂꯛꯄꯗꯒꯤ ꯊꯧꯗꯣꯛ ꯌꯥꯝ ꯊꯣꯛꯑꯦ꯫ ꯆꯤꯡꯃꯩꯔꯣꯡ ꯀꯕꯨꯏ ꯈꯨꯟꯁꯤꯗ ꯑꯩ more than three times crime ꯊꯣꯛꯈ꯭ꯔꯦꯀꯣ꯫ ꯑꯩꯈꯣꯏ ꯑꯗꯨꯝ ꯂꯥꯛꯏ꯫ ꯂꯦꯇꯦꯁ ꯑꯃ ꯊꯣꯛꯈꯤꯕꯗꯨꯁꯨ ꯑꯩꯈꯣꯏꯒꯤ ꯀꯩꯅꯣꯒꯤ ꯍꯤꯜ ꯑꯦꯔꯤꯌꯥ, ꯀꯩꯅꯣ, ꯆꯤꯡꯒꯤ ꯗꯤꯁꯇ꯭ꯔꯤꯛꯀꯤ ꯀꯥꯎꯟꯁꯤꯜ ꯑꯃꯒꯤ ꯃꯥꯒꯤ ꯀꯩꯅꯣꯁꯦ, ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯦꯝꯕꯔ ꯑꯣꯏꯕ ꯑꯃꯈꯛꯀꯤ ꯃꯆꯥꯅꯨꯄꯥ ꯑꯁꯤꯅ ꯃꯥꯒꯤ ꯅꯨꯄꯤꯁꯨ ꯂꯩꯔꯦ, ꯃꯆꯥ ꯑꯅꯤꯁꯨ ꯂꯩꯔꯦ, ꯑꯗꯨꯒ ꯉꯁꯥꯏꯒꯤ ꯅꯨꯄꯤ ꯃꯆꯥ ꯃꯥꯒꯤ ꯃꯅꯥꯎꯅꯨꯄꯥꯒ ꯃꯔꯤ ꯂꯩꯅꯔꯝꯕ, ꯃꯅꯥꯎꯅꯨꯄꯥꯒꯗꯤ ꯃꯔꯤꯁꯤ ꯂꯩꯅꯗ꯭ꯔꯕ ꯃꯇꯨꯡꯗ ꯃꯥꯅ ꯑꯍꯜ ꯑꯃ ꯑꯣꯏꯅ, ꯑꯉꯥꯡꯁꯤꯗꯤ ꯌꯥꯝꯅ ꯏꯅꯣꯁꯦꯟ ꯑꯣꯏꯕ, ꯂꯥꯏꯔꯤꯛ ꯂꯥꯏꯁꯨ ꯇꯝꯃꯤꯕ ꯑꯉꯥꯡꯅꯤ ꯀꯣ, ꯃꯥꯏꯅꯔꯅꯤ꯫ ꯑꯗꯨꯒ ꯃꯥꯅ ꯊꯦꯝꯃꯒ ꯃꯐꯤ ꯃꯔꯣꯟ ꯂꯩꯕꯤꯒꯦꯅ ꯄꯨꯊꯣꯛꯈ꯭ꯔꯒ ꯑꯩꯈꯣꯏꯒꯤ ꯐꯤꯁꯔꯤꯒꯤ ꯗꯤꯄꯥꯔꯠꯃꯦꯟ ꯂꯩꯔꯤꯕ ꯃꯐꯝ ꯑꯗꯨꯋꯥꯏꯗꯨꯗ ꯃꯥꯅ ꯍꯟꯖꯤꯟ ꯍꯟꯖꯤꯟꯅ ꯑꯉꯥꯡꯁꯤ ꯔꯦꯞ ꯇꯧꯕꯤꯕ, ꯑꯗꯨꯒ ꯀꯩ ꯍꯥꯏꯇꯥꯔꯦ, ꯇꯝꯊꯤꯅ ꯑꯣꯠꯄꯤ ꯅꯩꯕꯤꯕꯗꯒꯤ ꯑꯉꯥꯡꯁꯤ ꯔꯦꯁꯀ꯭ꯌꯨ ꯇꯧꯍꯧꯔꯦ, ꯀꯜꯂꯦꯀꯣ, ꯄꯨꯂꯤꯁꯀꯤ ꯃꯇꯦꯡ ꯌꯥꯎꯔꯒ ꯃꯌꯥꯝꯅ ꯈꯨꯟꯒꯤ ꯃꯌꯥꯝꯁꯤꯡꯁꯤꯅ ꯍꯧꯔꯒ ꯀꯩꯅꯣ, ꯀꯜꯂꯦꯕ, ꯃꯥ ꯍꯤꯡꯍꯧꯔꯦꯀꯣ꯫ ꯑꯗꯣ ꯑꯗꯨ ꯂꯥꯏꯕꯛ ꯌꯥꯝ ꯐꯕꯅꯤ, ꯃꯥ ꯍꯥꯠꯇꯣꯛꯑꯒ ꯂꯪꯊꯣꯛꯑꯝꯗꯕꯁꯦ ꯂꯥꯏꯕꯛ ꯐꯕꯅꯦꯕ꯫ ꯁꯤꯒꯤ ꯃꯃꯥꯡꯗꯁꯨ ꯃꯌꯥꯝ ꯑꯃ ꯊꯣꯛꯈ꯭ꯔꯦ꯫ ꯑꯗꯨꯝ ꯑꯩ ꯂꯣꯏꯅꯃꯛ ꯅꯤꯡꯁꯤꯡꯗ꯭ꯔꯒꯁꯨ ꯑꯩꯈꯣꯏꯅ ꯂꯥꯛꯈꯤꯕ ꯊꯥꯡꯅ ꯌꯥꯜꯂꯒ ꯇꯧꯈꯤꯕꯁꯨ ꯂꯩꯔꯦ꯫ ꯑꯗꯒꯤ ꯑꯃꯅ ꯃꯥꯏ ꯅꯨꯄꯥꯁꯤꯅ ꯅꯨꯄꯤꯁꯤ ꯍꯥꯠꯇꯣꯛꯑꯝꯃꯒ ꯃꯥꯅ ꯍꯥꯠꯇꯕ ꯁꯥꯔꯒ ꯃꯥꯅ ꯊꯕꯛ ꯆꯠꯈꯤꯕ, ꯑꯗꯨꯒꯤ ꯀꯦꯁꯁꯨ ꯑꯗꯨꯝ ꯑꯩꯈꯣꯏ ꯑꯗꯨꯝ ꯂꯥꯛꯈꯤꯀꯣ꯫ ꯑꯩꯈꯣꯏ ꯃꯦꯗꯥꯝ ꯄꯥꯟꯇꯤ ꯒꯣꯟꯃꯩ ꯀꯔꯤ ꯀꯔꯥ ꯑꯩꯈꯣꯏ ꯄꯨꯟꯅ ꯑꯗꯨꯝ ꯇꯧꯃꯤꯟꯅꯩꯀꯣ꯫ ꯑꯗꯨꯕꯨ ꯀꯦꯁ ꯃꯌꯥꯝꯁꯤꯡꯁꯦ ꯍꯧꯖꯤꯛ ꯂꯣꯏꯅꯃꯛ ꯄꯦꯟꯗꯤꯡ ꯇꯧꯔꯒ ꯂꯩꯔꯤꯑꯕ, ꯍꯥꯏꯕꯗꯤ ꯀꯣꯔꯠꯇ ꯑꯗꯨꯝ ꯂꯩꯀꯣ꯫ ꯄꯦꯟꯗꯤꯡꯁꯨ ꯌꯥꯝ ꯁꯥꯡ ꯁꯥꯡ ꯂꯩꯕꯁꯤꯅ ꯃꯔꯝ ꯑꯣꯏꯗꯨꯅ ꯉꯁꯥꯏꯒꯤ ꯀ꯭ꯔꯥꯏꯝ ꯑꯃ ꯊꯣꯛꯑꯒꯁꯨ ꯀꯩ ꯀꯥꯟꯅꯅꯕ ꯃꯇꯝ ꯀꯨꯏꯅ ꯁꯥꯡꯅ ꯆꯪꯉꯦ꯫ ꯑꯗꯨꯏ ꯁꯔꯨꯛꯄꯨꯗꯤ ꯁꯝ ꯃꯅꯤ ꯈꯔ ꯂꯧꯔꯒ ꯅꯦꯒꯣꯁꯤꯌꯦꯠ ꯇꯧꯔꯒ ꯂꯣꯏꯁꯤꯟꯅꯔꯁꯤ ꯀ ꯍꯥꯏꯕꯅ ꯑꯗꯨꯃꯥꯏꯅ ꯊꯦꯝꯕ ꯀꯥꯡꯕꯨ ꯃꯌꯥꯝ ꯑꯃꯁꯨ ꯂꯩꯀꯣ꯫ ꯀꯕꯨꯏꯒꯤ ꯁꯣꯁꯥꯏꯇꯤꯗ ꯀꯕꯨꯏꯒꯤ ꯂꯤꯗꯔꯁ ꯃꯌꯥꯝ ꯑꯃꯁꯨ ꯑꯗꯨꯒꯨꯝꯕꯗ ꯈꯔ ꯊꯥꯖꯕꯒꯤ ꯄꯣꯠꯁꯦ ꯂꯩꯀꯣ꯫ ꯑꯗꯒꯤ ꯈꯨꯟꯒꯤ ꯀꯁꯇꯃꯔꯤ ꯂꯣꯒꯤ ꯃꯌꯥꯝ ꯑꯃ ꯂꯩ꯫ ꯑꯗꯨꯃꯥꯏꯅ ꯇꯧꯔꯒ ꯇꯧꯈꯤꯕꯁꯨ ꯌꯥꯎꯗꯕ ꯅꯠꯇꯦ꯫ ꯑꯗꯒꯤ ꯑꯩꯈꯣꯏꯅ ꯈꯤꯇꯪ ꯄꯟꯕ ꯌꯥꯕꯗꯀꯣ, ꯀꯕꯨꯏꯁꯤꯡꯒꯤ ꯀꯩꯅꯣꯗ ꯊꯣꯛꯈꯤꯕ, ꯑꯗꯨꯝ ꯃꯩꯇꯩꯁꯤꯡꯗ ꯑꯗꯒꯤ ꯃꯨꯁꯂꯤꯝꯁꯤꯡꯗ ꯊꯣꯛꯄ ꯃꯌꯥꯝ ꯑꯃ ꯂꯩ꯫ ꯍꯟꯗꯛ ꯆꯍꯤꯒꯤ 2022ꯗ ꯖꯅꯋꯥꯔꯤꯗꯒꯤꯅ ꯃꯦ ꯐꯥꯎꯕꯗ ꯄꯨꯟꯅ ꯅꯨꯄꯤ ꯇꯔꯦꯠ, ꯖꯨꯟꯗꯗꯤ ꯅꯨꯄꯤ ꯅꯤꯄꯥꯟꯒꯨꯝꯕ ꯁꯤꯔꯝꯃꯅꯤꯀꯣ, ꯃꯦ ꯐꯥꯎꯕꯗꯗꯤ ꯅꯨꯄꯤ ꯇꯔꯦꯠ ꯍꯥꯠꯂꯦꯕ ꯃꯅꯤꯄꯨꯔꯗ꯫ ꯑꯗꯨꯒ ꯑꯉꯥꯡꯁꯨ ꯍꯟꯗꯛ ꯆꯍꯤꯁꯤꯗꯩꯗ ꯃꯄꯥꯅ ꯌꯨ ꯊꯛꯑꯒꯔ ꯗ꯭ꯔꯒ ꯆꯥꯔꯒꯔ ꯈꯪꯗꯦ, ꯃꯥꯒꯤ ꯍꯦꯛ ꯑꯄꯣꯛꯄ ꯃꯄꯥꯁꯤꯅ ꯆꯍꯤ 4ꯒꯤ ꯑꯉꯥꯡ, 7ꯀꯤ ꯑꯉꯥꯡꯁꯦ, ꯑꯉꯥꯡ ꯑꯅꯤꯃꯛ ꯍꯥꯠꯇꯣꯛꯈꯤꯀꯣ꯫ ꯃꯌꯥꯝ ꯇꯥꯍꯧꯕ꯭ꯔꯥ ꯁꯉꯥꯏꯄ꯭ꯔꯧꯗ ꯀꯣ? ꯑꯗꯨ ꯀꯅꯥꯁꯨ ꯊꯤꯒꯠꯇꯦ, ꯀꯅꯥꯁꯨ ꯍꯪꯗꯦ꯫ ꯃꯄꯥ ꯑꯄꯣꯛꯄꯁꯤꯅ ꯃꯆꯥ ꯑꯄꯣꯛꯄ ꯑꯅꯤꯁꯦ ꯃꯁꯤ ꯊꯥꯡꯅ ꯑꯗꯒꯤ ꯀꯩ ꯍꯥꯏꯇꯥꯔꯦ, ꯌꯥꯝ ꯊꯤꯅ ꯍꯥꯠꯂꯦꯀꯣ꯫ ꯑꯩꯈꯣꯏ ꯆꯠꯂꯨꯏꯌꯦꯕ꯫ ꯑꯗꯣ ꯑꯩꯈꯣꯏ ꯂꯩꯕꯥꯛꯁꯤꯅ ꯑꯩꯈꯣꯏꯒꯤ ꯂꯩꯉꯥꯛꯁꯤꯡꯗꯒꯤꯁꯨ, ꯑꯗꯨꯒ ꯀꯝꯃꯨꯅꯤꯇꯤꯁꯤꯡꯗꯒꯤꯁꯨ, ꯑꯗꯨꯒ ꯈꯨꯟꯗꯨꯗꯒꯤꯁꯨ ꯃꯤꯌꯥꯝ ꯍꯧꯔꯒ ꯃꯄꯥꯅ ꯃꯆꯥ ꯍꯥꯠꯂꯦ ꯍꯥꯏꯗꯤ ꯇꯨꯡꯒꯤ ꯃꯤꯔꯣꯜ ꯑꯣꯏꯒꯗꯧꯔꯤꯕ, ꯖꯥꯇꯤꯒꯤ ꯌꯨꯝꯕꯤꯔꯦꯜ ꯑꯣꯏꯒꯗꯕ ꯑꯩꯈꯣꯏꯒꯤ ꯌꯨꯝꯕꯤ ꯍꯥꯏꯕꯁꯦ, ꯌꯨꯝꯁꯤꯃ ꯁꯥꯕ ꯃꯇꯝꯗ ꯁꯤꯃꯦꯟ ꯅꯠꯇ꯭ꯔꯒ ꯑꯩꯈꯣꯏꯅ ꯂꯩꯉꯣꯏ ꯐꯖꯅ ꯑꯐꯕ ꯍꯥꯞꯍꯧꯗ꯭ꯔꯒꯗꯤ ꯁꯥꯕ ꯃꯇꯝꯗ ꯃꯊꯣꯟ ꯃꯊꯣꯟ ꯊꯣꯡꯒꯠꯄ ꯃꯇꯝꯗ ꯅꯤꯡꯈꯥꯏꯔꯒ ꯌꯨꯍꯥꯔ ꯈꯤꯇꯪ ꯍꯥꯕꯗ ꯅꯠꯇ꯭ꯔꯒ ꯅꯣꯡ ꯅꯨꯡꯁꯤꯠ ꯇꯧꯕꯗ ꯀꯦꯟꯗꯣꯏꯅꯦꯕ꯫ ꯑꯩꯈꯣꯏꯒꯤ ꯂꯩꯕꯥꯛꯁꯦ ꯑꯩꯈꯣꯏ ꯇꯨꯡꯒꯤ ꯑꯩꯈꯣꯏꯅ ꯊꯝꯃꯝꯒꯗꯧꯔꯤꯕ ꯌꯨꯝꯕꯤꯔꯦꯜ ꯑꯣꯏꯒꯗꯧꯔꯤꯕ ꯑꯉꯥꯡꯁꯤꯡꯁꯦ ꯂꯣꯏꯅ ꯇꯤꯟ ꯆꯪꯉꯒ ꯑꯗꯒꯤ ꯃꯉꯣꯟꯗ ꯀꯤꯍꯟꯈꯤꯕ, ꯃꯤ ꯏꯃꯨꯡ ꯃꯅꯨꯡꯗ ꯑꯣꯠꯄ ꯅꯩꯕ, ꯀꯩꯗꯧꯕ ꯃꯌꯥꯝꯁꯤꯡ ꯑꯁꯦ ꯀꯤꯔꯒ ꯃꯄꯥꯗꯨꯅ ꯃꯃꯥꯁꯤ ꯌꯥꯝ ꯇꯣꯏ ꯇꯣꯏꯅ ꯐꯨꯕ, ꯊꯥꯡ ꯌꯥꯜꯂ ꯍꯥꯠꯂꯅꯤ, ꯊꯧꯔꯤ ꯀꯤꯁꯜꯂꯒ ꯅꯪ ꯍꯥꯠꯇꯣꯛꯑꯒ ꯇꯨꯔꯦꯜ ꯂꯪꯊꯅꯤꯒ ꯍꯥꯏꯕꯁꯤ ꯌꯥꯝ ꯌꯥꯎꯔꯦꯕꯀꯣ꯫ ꯑꯗꯨꯒꯨꯝꯕ ꯏꯃꯨꯡ ꯃꯅꯨꯡꯗ ꯍꯧꯔꯤꯕ ꯑꯉꯥꯡꯁꯤꯡꯁꯤꯅ ꯃꯄꯥꯅ ꯃꯃꯥ ꯑꯣꯠꯄꯗꯨ ꯎꯕ ꯃꯆꯥꯁꯤꯡ ꯑꯁꯦ, ꯃꯗꯨꯅ ꯃꯥꯒꯤ ꯁꯥꯏꯀꯣꯂꯣꯖꯤꯀꯦꯜꯗ ꯐꯤꯌꯔꯅꯦꯁ ꯑꯃ, ꯑꯀꯤꯕ, "ꯑꯩ ꯏꯄꯥꯁꯦ ꯍꯜꯂꯛꯑꯒ ꯏꯃꯥꯁꯦ ꯐꯨꯗꯣꯔꯤꯕ꯭ꯔꯥ?" ꯍꯥꯏꯗꯅ ꯐꯃꯨꯡ ꯃꯅꯨꯡꯗ ꯇꯨꯝꯗꯅ, ꯃꯃꯥ ꯐꯨꯈ꯭ꯔꯒꯗꯤ ꯍꯥꯏꯗꯅ ꯇꯨꯝꯗꯕ ꯑꯉꯥꯡ ꯀꯌꯥ ꯑꯃ ꯂꯩꯌꯦꯕ ꯀꯣ꯫ ꯑꯗꯒꯤ ꯆꯥꯛ ꯏꯁꯤꯡ ꯆꯥꯕꯁꯨ, "ꯃꯃꯥ, ꯅꯪ ꯄꯄꯥ ꯂꯥꯛꯑꯒꯗꯤ ꯆꯥꯛ ꯆꯥꯕ, ꯅꯪ ꯆꯥꯛ ꯄꯤꯖꯔꯔꯣꯏ, ꯑꯗꯨꯅ ꯆꯥꯊꯣꯛꯍꯧꯔꯁꯤ" ꯍꯥꯏꯕ꯫ ꯃꯆꯥꯒ ꯆꯥꯃꯤꯟꯅꯔꯦꯗꯅ, ꯑꯗꯨꯒ ꯑꯗꯨꯁꯨ "ꯅꯪ ꯍꯥꯟꯅ ꯆꯥꯊꯣꯛꯑꯝꯃꯤ ꯀꯔꯤꯒꯤꯅꯣ?" ꯍꯥꯏꯅ ꯐꯨꯗꯣꯏꯕ ꯀꯣ꯫ ꯃꯁꯤ ꯂꯣꯏꯅꯃꯛ, ꯏꯃꯨꯡ ꯂꯣꯏꯅꯃꯛꯇꯗꯤ ꯅꯠꯇꯦ, ꯑꯌꯥꯝꯕ ꯊꯣꯛꯑꯦꯀꯣ꯫ ꯊꯛꯆꯜꯂꯨꯔꯒ, ꯆꯥꯁꯜꯂꯨꯔꯒ, ꯁꯥꯅꯩ ꯌꯨꯅꯩꯔꯨꯔꯒ ꯀꯣ, ꯑꯗꯨꯃꯥꯏꯅ ꯇꯧꯔꯕ ꯊꯣꯛꯑꯦꯕ꯫ ꯑꯗꯨꯅ ꯆꯥꯗ꯭ꯔꯦ, ꯆꯔꯥ ꯍꯦꯜꯂꯦ, ꯆꯔꯥ ꯁꯤꯠꯂꯦ꯫ ꯆꯥꯔꯦ, ꯅꯪ ꯀꯩꯗꯧꯕꯩ ꯍꯥꯟ ꯆꯥ, ꯑꯩ ꯆꯥꯗ꯭ꯔꯤꯉꯩꯗ ꯅꯨꯄꯤ ꯅꯪ ꯍꯥꯟ ꯆꯥꯕ ꯌꯥꯕ꯭ꯔꯥ? ꯑꯩꯈꯣꯏ ꯃꯩꯇꯩ ꯁꯣꯁꯥꯏꯇꯤꯗ ꯈꯔ ꯇꯧꯏꯀꯣ ꯃꯁꯦ꯫ ꯃꯁꯦ ꯑꯩꯈꯣꯏꯅ ꯊꯦꯡꯅꯕ, ꯑꯩꯈꯣꯏꯗ ꯀꯦꯁ ꯃꯌꯥꯝ ꯂꯥꯛꯄ, ꯍꯥꯏꯗꯤ ꯑꯩꯈꯣꯏꯗ ꯂꯥꯛꯄ ꯀꯦꯁ ꯃꯌꯥꯝꯁꯤꯡꯗꯨꯗ ꯕꯦꯁ ꯂꯣꯏ ꯇꯧꯔꯒ ꯑꯁꯦꯡ ꯑꯁꯦꯡꯕ ꯊꯣꯛꯄꯗꯣ ꯑꯩ ꯍꯥꯏꯖꯒꯦꯕ꯫ ꯑꯗꯨꯒꯨꯝꯕ ꯊꯧꯗꯣꯛ ꯋꯥꯊꯣꯛꯁꯤ ꯊꯣꯛꯑꯦ꯫ ꯑꯗꯒꯤ ꯑꯃꯨꯛ ꯉꯁꯥꯏꯒꯤ ꯁꯉꯥꯏꯄ꯭ꯔꯧꯗ ꯃꯥꯒꯤ ꯅꯨꯄꯤꯁꯨ ꯃꯉꯣꯟꯗ ꯑꯦꯇꯦꯛ ꯇꯧꯔꯛꯄ, ꯃꯅꯒꯟꯗ ꯊꯥꯡꯅ ꯊꯤꯜꯂꯝꯃꯦ꯫ ꯑꯗꯣ ꯃꯥ ꯆꯦꯟꯊꯣꯛꯈ꯭ꯔꯦꯕ ꯍꯥꯟꯅ, ꯃꯥ ꯃꯉꯣꯟꯗ ꯏꯍꯥꯟ ꯍꯥꯟꯅ ꯑꯦꯇꯦꯛ ꯇꯧꯕꯖꯥꯠꯅꯤ꯫ ꯑꯗꯩ ꯃꯥ ꯆꯦꯟꯊꯣꯔꯛꯑꯦ, ꯅꯨꯄꯥꯁꯦ ꯊꯣꯡ ꯊꯤꯡꯖꯤꯟꯈ꯭ꯔꯦ꯫ ꯆꯦꯟꯊꯣꯛꯀꯥꯟꯗ ꯃꯄꯥꯟꯗ ꯃꯅꯦꯝꯕꯣꯛꯀꯤ ꯃꯇꯝꯄꯥꯛꯇ ꯃꯥꯁꯦ ꯇꯥꯔꯒ ꯋꯥꯟꯊꯔꯒ ꯂꯩꯔꯦꯕ꯫ ꯑꯗꯨꯒꯤ ꯂꯩꯀꯥꯟꯁꯤꯗ ꯃꯥꯅ ꯃꯅꯨꯡꯗ ꯑꯉꯥꯡꯁꯤꯡꯗꯣ ꯑꯣꯏꯅ ꯈꯨꯗꯣꯝꯕꯤ ꯊꯤꯜꯂꯦꯀꯣ꯫ ꯑꯗꯒꯤꯗꯤ ꯃꯌꯥꯝ ꯆꯪꯁꯤꯜꯂꯀꯥꯟꯗ ꯊꯣꯡ ꯂꯣꯜꯂꯒ ꯂꯩꯔꯝꯃꯦ꯫ ꯃꯌꯥꯝꯅ ꯊꯣꯡꯗꯣ ꯐꯀꯥꯏ ꯇꯧꯀꯥꯟꯗ ꯑꯉꯥꯡ ꯑꯅꯤꯗꯣ ꯁꯤꯔꯒ ꯂꯩꯔꯝꯃꯦꯕ꯫ ꯀꯔꯤ ꯃꯔꯝꯒꯤ ꯃꯥꯒꯤ ꯅꯨꯄꯥꯗꯨꯅ ꯅꯨꯄꯤꯁꯤ ꯍꯥꯠꯀꯦꯅ ꯇꯧꯔꯤꯕꯅꯣ? ꯍꯥꯠꯁꯨ ꯃꯌꯥꯝ ꯑꯃ ꯍꯥꯠꯈ꯭ꯔꯦꯀꯣ꯫ ꯍꯧꯖꯤꯛꯀꯤ ꯀꯦꯁꯇꯗꯤ ꯍꯤꯡꯍꯧꯔꯦ, ꯍꯣꯁꯄꯤꯇꯥꯂꯥꯏꯁ ꯇꯧꯔꯒ ꯂꯩꯀꯣ꯫ ꯅꯨꯄꯥꯁꯨ ꯁꯤꯍꯧꯗ꯭ꯔꯦ, ꯅꯨꯄꯤꯗꯨꯁꯨ ꯍꯤꯡꯉꯒ ꯂꯩꯔꯦꯕ ꯍꯧꯖꯤꯛ꯫ ꯑꯗꯨꯒ ꯑꯉꯥꯡ ꯑꯅꯤꯗꯨ, ꯀꯩꯁꯨ ꯈꯪꯖꯗꯕ ꯑꯉꯥꯡ ꯑꯅꯤꯗꯨ ꯍꯥꯠꯈ꯭ꯔꯦꯕ꯫ ꯑꯗꯨꯒꯤ ꯍꯦꯛ ꯃꯗꯨ ꯀꯩꯅꯣꯗ ꯑꯣꯏꯔꯝꯒꯅꯤꯀꯣ, ꯃꯦꯗ, ꯑꯦꯄ꯭ꯔꯤꯜꯂ ꯃꯦꯔ ꯑꯣꯏꯔꯝꯗꯧ ꯃꯥꯜꯂꯤꯀꯣ꯫ ꯅꯦꯛꯁ ꯃꯟꯇ ꯑꯃꯨꯛ ꯖꯨꯟ, ꯃꯦ ꯊꯥꯗ ꯑꯃꯨꯛ ꯂꯥꯏꯔꯦꯟ ꯀꯥꯕꯤ ꯍꯥꯏꯔꯤꯕ ꯏꯝꯐꯥꯜ ꯋꯦꯁꯀꯤ ꯚꯤꯂꯦꯖꯗꯨꯗꯁꯨ ꯑꯃꯨꯛ ꯑꯉꯥꯡ ꯃꯆꯥ ꯅꯨꯄꯥꯁꯦ ꯑꯍꯥꯟꯕꯒꯤꯗꯨꯅ ꯅꯨꯄꯥ ꯑꯃ ꯅꯨꯄꯤ ꯑꯃ, ꯑꯗꯨꯒ ꯑꯀꯣꯟꯕꯒꯤ ꯁꯤꯗꯩꯗꯅ ꯃꯆꯥꯅꯨꯄꯥ ꯑꯃ ꯑꯃꯨꯛ ꯃꯄꯥꯅ ꯑꯃꯨꯛ ꯍꯥꯠꯂꯦꯕ꯫ ꯃꯄꯥ ꯃꯌꯥꯝꯁꯤꯡꯁꯤꯅ ꯃꯆꯥ ꯍꯥꯠꯂꯛꯏꯁꯦ ꯀꯩꯒꯤꯅꯣ ꯍꯥꯏꯁꯦ, ꯑꯩꯈꯣꯏ ꯀꯅꯥꯝ ꯀꯣꯏꯁꯟ ꯍꯪꯗ꯭ꯔꯦꯕ, ꯀꯅꯥꯝꯇꯅ ꯍꯪꯗꯦ, ꯀꯅꯥꯝ ꯉꯥꯡꯅꯗꯦꯕ꯫ ꯑꯗꯨ ꯑꯣꯏ ꯇꯥꯔꯒꯗꯤ ꯑꯩꯈꯣꯏ ꯅꯨꯄꯤꯁꯨ ꯑꯩꯈꯣꯏ ꯑꯉꯥꯡꯁꯨ ꯍꯥꯠꯅꯤꯡꯕ ꯃꯇꯝꯗ ꯍꯥꯠꯄ, ꯂꯣꯏꯁꯟꯅꯤꯡꯕ ꯃꯇꯝꯗ ꯂꯣꯏꯁꯟꯕꯁꯦ ꯑꯗꯨꯝ ꯌꯥꯔꯗꯣꯏꯔꯥ? ꯀꯔꯤꯝ ꯍꯪꯗ꯭ꯔꯕꯅꯤꯅ, ꯋꯥꯍꯪ ꯍꯪꯗ꯭ꯔꯕꯅꯤꯅ ꯌꯥꯕ ꯑꯃ ꯆꯪꯉꯦꯕ, ꯌꯥꯔꯦꯕ꯫ ꯑꯗꯨꯗꯤ ꯑꯩꯅ ꯅꯪ ꯅꯁꯛ ꯅꯨꯡꯁꯤꯗꯦ, ꯑꯩ ꯅꯨꯄꯤ ꯑꯃ ꯊꯤꯗꯨꯅ ꯅꯪ ꯍꯥꯠꯇꯣꯛꯀꯅꯤ ꯍꯥꯏꯕꯗ ꯀꯅꯥꯝ ꯍꯥꯏꯔꯔꯣꯏꯕ ꯀꯣ꯫ ꯉꯁꯥꯏ ꯑꯩꯈꯣꯏ ꯃꯃꯥꯡꯗ ꯑꯩꯈꯣꯏ ꯀꯩꯅꯣ ꯑꯃꯅ, ꯁꯤꯁꯇꯔ ꯑꯃꯅ ꯍꯥꯏꯕꯤꯔꯝꯃꯤꯀꯣ, ꯌꯥꯝ ꯐꯖ ꯐꯖꯕ ꯏꯆꯥꯁꯦ ꯀꯃꯥꯏꯅ ꯁꯦꯝꯒꯗꯒꯦ ꯍꯥꯏꯕꯗꯣ ꯑꯩ ꯌꯥꯝꯅ, ꯍꯥꯏꯗꯤ ꯑꯉꯥꯡ ꯁꯦꯝꯕꯁꯦ ꯑꯩꯈꯣꯏ ꯀꯃꯥꯏꯅ ꯁꯦꯝꯗꯣꯏ? ꯃꯥꯒꯤ ꯅꯨꯄꯥꯁꯦ ꯉꯟꯇꯥꯅ ꯂꯩꯈꯤꯗ꯭ꯔꯦ, ꯂꯩꯈꯤꯗ꯭ꯔ ꯃꯇꯨꯡꯗ ꯑꯩ ꯏꯇꯣꯝꯗꯅꯤꯀꯣ ꯏꯆꯥ ꯁꯦꯝꯗꯣꯏꯁꯦ ꯍꯥꯏꯕ ꯋꯥꯈꯜꯂꯣꯟꯁꯤꯗ ꯃꯥꯅ ꯃꯆꯥꯁꯤꯡꯁꯤꯗꯁꯨ ꯐꯖꯅ ꯕ꯭ꯔꯤꯐ ꯇꯧꯗꯅ, ꯋꯥꯔꯤ ꯇꯥꯍꯟꯗꯅ, ꯏꯃꯨꯡꯒꯤ ꯅꯨꯡꯉꯥꯏꯕ ꯑꯋꯥꯕ ꯇꯥꯊꯣꯛ ꯇꯥꯁꯤꯟ ꯇꯧꯗꯅ ꯗꯤꯁꯤꯖꯟ ꯃꯦꯀꯤꯡꯗ ꯌꯥꯎꯍꯜꯂꯤꯅꯦꯕ꯫ ꯌꯥꯝ ꯇꯣꯏꯅ ꯇꯥꯃꯣꯅꯁꯨ ꯑꯉꯥꯡꯁꯤꯡꯁꯤꯁꯨ ꯂꯣꯏꯅꯃꯛ ꯗꯤꯁꯤꯖꯟꯗ ꯌꯥꯎꯍꯟꯒꯗꯕꯅꯤ꯫ ꯋꯥꯔꯦꯞ ꯂꯧꯕ, ꯈꯟꯅꯃꯤꯟꯅꯕ, ꯉꯁꯤꯗꯤ ꯆꯦꯡꯁꯦ ꯌꯥꯝ ꯌꯥꯝꯗ꯭ꯔꯦ, ꯑꯗꯨꯅ ꯈꯤꯇꯪꯁꯦ ꯊꯣꯡꯉꯒ ꯑꯩꯈꯣꯏ ꯎꯇꯤ ꯊꯣꯡꯉꯒ ꯃꯍꯤ ꯂꯥꯡꯊꯣꯛꯑꯒ ꯆꯥꯕ ꯃꯌꯥꯝ ꯑꯃ ꯇꯧꯔꯤꯅ꯫ ꯇꯧꯁꯦꯝꯗ ꯅꯣꯔꯠ ꯈꯥꯁꯤ ꯍꯤꯜꯁꯇꯒꯤ ꯅꯨꯄꯤ ꯃꯤ ꯃꯌꯥꯝ ꯑꯃ ꯆꯦꯜꯂꯒ ꯑꯩꯈꯣꯏ ꯆꯠꯂꯦꯀꯣ ꯇꯧꯁꯦꯝꯗ꯫ ꯆꯍꯤ 7, 8, 10ꯃꯨꯛꯀꯤ ꯃꯃꯥꯡꯗ ꯃꯤ ꯃꯌꯥꯝ ꯑꯃ ꯆꯦꯜꯂꯛꯄ ꯂꯩꯀꯥꯟꯗꯨꯗ ꯄꯥꯡꯈꯣꯛꯂꯥꯗꯒꯤ ꯎꯅꯥ ꯋꯥꯅꯥ ꯃꯌꯥꯝ ꯑꯃ ꯍꯥꯞꯄꯒ ꯆꯦꯡ ꯈꯩꯇꯪꯗꯨꯒ ꯃꯌꯥꯝꯗꯣ ꯊꯨꯡꯅꯅꯕ ꯊꯣꯡꯉꯀꯥꯟꯁꯤꯗ ꯃꯤ ꯃꯌꯥꯝꯗꯣ ꯆꯥꯏꯌꯦꯕ, ꯆꯥꯅꯤꯡꯉꯥꯏꯗꯣ ꯂꯩꯇꯕꯅꯤꯅ꯫ ꯑꯁꯨꯃꯥꯏꯅ ꯉꯁꯥꯏꯒꯤ ꯏꯃꯨꯡ ꯀꯌꯥꯗ ꯆꯥꯛ ꯆꯔꯥ ꯑꯅꯤ ꯁꯨꯅ ꯆꯥꯗꯕ ꯏꯃꯨꯡꯁꯦ ꯃꯅꯤꯄꯨꯔꯗ ꯂꯩꯇꯦꯅ ꯂꯧꯕ꯭ꯔꯥꯕ ꯑꯩꯈꯣꯏꯅ? ꯃꯌꯥꯝ ꯑꯃ ꯂꯩꯔꯤꯕ꯫ ꯍꯧꯖꯤꯛ ꯊꯥꯎꯒꯤ ꯃꯃꯜ ꯀꯌꯥꯝ ꯇꯥꯡꯉꯦ? ꯉꯁꯤ ꯑꯩꯈꯣꯏ ꯊꯥꯎ ꯍꯥꯜꯂꯒ ꯂꯥꯛꯄ ꯃꯇꯝꯗ ꯂꯨꯄꯥ 1000ꯅ ꯊꯥꯎ ꯂꯤꯇꯔ 9 ꯐꯪꯉꯝꯃꯤ ꯍꯥꯟꯅꯗꯤ ꯀꯣ꯫ ꯑꯩꯈꯣꯏ ꯗ꯭ꯔꯥꯏꯚꯔꯗꯨꯅ ꯍꯥꯏꯌꯦꯕ, "ꯊꯥꯎ ꯍꯥꯞꯁꯤ ꯃꯦꯗꯥꯝ" ꯍꯥꯏꯅ꯫ ꯍꯥꯟꯅꯗꯤ ꯂꯨꯄꯥ 1000ꯅ ꯊꯥꯎ ꯂꯤꯇꯔ 9 ꯐꯪꯉꯝꯃꯤ, ꯍꯧꯖꯤꯛꯇꯤ 1000ꯅ ꯊꯥꯎ ꯂꯤꯇꯔ 5ꯒ ꯁꯝꯊꯤꯡ ꯈꯔ ꯐꯪꯉꯦ ꯍꯥꯏꯌꯦꯕ꯫ ꯍꯥꯏꯕꯗꯤ ꯗꯕꯜ, ꯗꯕꯜ, ꯗꯕꯜꯒꯤ ꯆꯥꯡꯗ ꯊꯥꯎ ꯃꯃꯜꯁꯤ ꯍꯦꯟꯒꯠꯂꯛꯈ꯭ꯔꯦꯕ꯫ ꯊꯥꯎ ꯌꯥꯎꯗꯅ ꯂꯧ ꯎꯕ ꯌꯥꯗꯦ꯫ ꯊꯥꯎ ꯌꯥꯎꯗꯅ ꯒꯥꯔꯤ ꯇꯣꯡꯉꯒ ꯑꯩꯈꯣꯏꯒꯤ ꯆꯤꯡꯗ ꯍꯧꯕ ꯄꯣꯠ ꯆꯩ ꯈꯔ ꯄꯨꯈꯠꯂꯒ ꯑꯩꯈꯣꯏ ꯇꯝꯄꯥꯛꯇ ꯌꯣꯟꯕꯨ ꯌꯣꯜꯂꯁꯨ, ꯏꯆꯥ ꯊꯥꯛꯅꯅꯕ ꯇꯧꯔꯒꯁꯨ, ꯃꯗꯨ ꯆꯠꯄ ꯉꯝꯗ꯭ꯔꯦꯕ, ꯚꯥꯔꯥꯗ ꯂꯣꯏ ꯆꯠꯈ꯭ꯔꯦꯕ꯫ ꯑꯗꯨ ꯑꯣꯏꯇꯥꯔꯗꯤ ꯍꯤꯡꯅꯅꯕꯒꯤ ꯂꯥꯟꯐꯝꯗ ꯏꯆꯥꯗꯤ ꯃꯕꯨꯛ ꯊꯜꯍꯟꯗꯕ ꯌꯥꯗꯕꯅꯤꯅ, ꯃꯥ ꯆꯔꯥ ꯁꯤꯠꯂꯁꯨ ꯆꯥꯛ ꯆꯥꯗ꯭ꯔꯒꯁꯨ ꯑꯉꯥꯡꯈꯩꯗꯨꯗꯤ ꯃꯕꯨꯛ ꯊꯜꯍꯜꯂꯒ ꯇꯨꯝꯅꯕ ꯃꯃꯥ ꯈꯨꯗꯤꯡꯃꯛ ꯍꯣꯠꯅꯩꯌꯦꯕ꯫ ꯑꯗꯨꯃꯥꯏꯅ ꯇꯧꯗꯅ ꯉꯁꯥꯏ ꯑꯩꯈꯣꯏꯒꯤ ꯑꯣꯖꯥ ꯄꯨꯔꯅꯤꯃꯥꯅꯁꯨ ꯌꯥꯝ ꯐꯖꯅ ꯏꯆꯥꯁꯤꯡ ꯁꯦꯝꯃꯛꯄ, ꯏꯆꯥꯅ ꯑꯐꯕ ꯑꯣꯏꯔꯛꯄ ꯃꯌꯥꯝꯁꯤꯡꯁꯦ ꯑꯩꯈꯣꯏ ꯇꯝꯖꯅꯤꯡꯉꯥꯏꯅꯤ, ꯑꯩꯈꯣꯏ ꯃꯃꯥ ꯑꯣꯏꯕꯁꯤꯡ꯫ ꯑꯗꯨꯒ ꯅꯨꯄꯤ ꯑꯣꯏꯕꯁꯤꯡꯅ ꯈꯨꯟꯅꯥꯏ ꯑꯁꯤꯗ, ꯍꯧꯖꯤꯛ ꯑꯩꯈꯣꯏ ꯈꯨꯟꯅꯥꯏꯁꯤꯗ ꯅꯨꯄꯤ ꯌꯥꯝ ꯁꯣꯏꯔꯛꯑꯦꯕ꯫ ꯃꯌꯨꯝ ꯄꯥꯟꯊꯣꯛꯄ, ꯄꯨ ꯊꯥꯡ ꯉꯝꯃꯛꯇꯕꯗꯒꯤ ꯃꯌꯨꯝ ꯄꯥꯟꯈꯤꯕ꯫ ꯑꯗꯒꯤ ꯍꯥꯏ ꯃꯥꯒꯤ ꯅꯨꯄꯥꯁꯤꯅ ꯅꯝꯊꯥꯛ ꯇꯧꯔꯒ ꯂꯧꯕꯤꯔꯅꯤ, ꯑꯩꯗꯤ ꯏꯅꯥꯛ ꯈꯨꯟꯕ ꯏꯃꯨꯡꯒꯤ ꯌꯨꯝꯅꯤ ꯀꯥꯏꯅ ꯌꯨꯝꯁꯦ ꯇꯥꯛꯁꯜꯂꯒ ꯇꯧꯔꯅꯤ꯫ ꯑꯉꯥꯡ ꯅꯨꯄꯤꯗꯨꯁꯨ ꯌꯥꯝ ꯄꯪꯕ, ꯑꯩꯈꯣꯏꯁꯦ ꯌꯥꯝ ꯄꯪꯉꯦꯀꯣ ꯐꯖꯅ꯫ ꯑꯗꯨꯅ ꯉꯁꯥꯏ ꯕꯦꯕꯤꯁ꯭ꯔꯤꯅꯁꯨ ꯍꯥꯏꯔꯝꯃꯦ, ꯄꯦꯔꯦꯟꯁꯁꯤꯡꯅ ꯃꯆꯥꯁꯤꯡ ꯑꯁꯦ ꯐꯖꯅ ꯋꯥꯔꯛ ꯋꯥꯇꯦꯝꯕ ꯑꯃ ꯗꯔꯀꯥꯔ ꯇꯥꯏꯌꯦꯕ꯫ ꯑꯗꯨꯕꯨ ꯑꯩꯈꯣꯏꯒꯤ ꯄꯦꯔꯦꯟꯁꯁꯤꯡꯁꯦ, ꯃꯃꯥ ꯃꯄꯥꯁꯤꯡ ꯑꯁꯦ, ꯅꯨꯄꯥ ꯃꯌꯥꯝꯁꯤꯡꯗ ꯌꯨꯗ ꯂꯣꯏ ꯏꯔꯣꯏꯔꯒ ꯂꯩꯈ꯭ꯔꯦꯀꯣ꯫ ꯃꯌꯥꯝ ꯌꯥꯅꯤꯡꯕ꯭ꯔꯥ ꯌꯥꯅꯤꯡꯗꯕ꯭ꯔꯥ ꯑꯩꯗꯤ ꯍꯥꯏꯔꯦꯀꯣ꯫ ꯌꯨꯗ ꯂꯣꯏꯅ ꯏꯔꯣꯏꯔꯒ ꯂꯩꯈ꯭ꯔꯦꯕ꯫ ꯂꯤꯒꯦꯜ ꯇꯧꯗꯦ, ꯌꯨꯁꯤ ꯌꯣꯟꯕ ꯌꯥꯗꯦ ꯍꯥꯏꯀꯣ, ꯐꯥꯏ ꯍꯥꯏ, ꯀꯗꯥꯏ ꯐꯥꯔꯤꯅꯣ, ꯀꯗꯥꯏ ꯌꯣꯜꯂꯤꯅꯣ ꯈꯪꯗꯦꯕꯀꯣ꯫ ꯌꯨꯁꯤꯗ ꯅꯨꯄꯥ ꯃꯌꯥꯝꯁꯦ ꯂꯣꯏ ꯏꯔꯣꯏ ꯂꯩꯈ꯭ꯔꯦ, ꯁꯦꯟ ꯊꯣꯛꯀꯅꯤ, ꯁꯦꯟ ꯇꯥꯟꯒꯅꯤ ꯈꯪꯗꯦ꯫ ꯉꯔꯥꯡ ꯃꯊꯪ ꯅꯍꯥꯟꯅꯤ ꯅꯨꯄꯤ ꯑꯃ ꯑꯩꯉꯣꯟꯗ ꯌꯥꯝ ꯇꯣꯏꯅ ꯐꯣꯟ ꯇꯧꯔꯛꯏꯀꯣ꯫ ꯃꯣꯏ ꯐꯣꯟ ꯃꯌꯥꯝꯁꯤꯡꯁꯦ ꯑꯩ ꯅꯨꯡꯗꯥꯡ ꯇꯧꯔꯛꯑꯅꯨ, ꯑꯩ ꯇꯨꯝꯕ ꯌꯥꯗꯦ ꯍꯥꯏꯔꯝꯅꯤ꯫ ꯑꯩꯈꯣꯏ ꯅꯨꯄꯥꯅꯁꯨ, "ꯅꯪꯒꯤ ꯐꯣꯟꯁꯦ ꯑꯣꯐꯤꯁ ꯑꯋꯥꯔꯗ ꯂꯥꯛꯍꯜꯂꯣꯏ꯫ ꯀꯩꯅꯣ, ꯃꯤ ꯁꯤꯗꯣꯔꯕꯨ ꯅꯨꯡꯗꯥꯡ, ꯍꯧꯖꯤꯛ ꯁꯤꯗꯣꯛꯈ꯭ꯔꯒꯗꯤ, ꯑꯣꯐꯤꯁ ꯉꯥꯏꯔꯤꯉꯩꯗ ꯍꯣꯔꯦꯟ ꯁꯤꯗꯣꯛꯈ꯭ꯔꯗꯤ, ꯑꯗꯨꯒꯤꯅꯤ ꯑꯩꯅ ꯐꯣꯟꯁꯦ ꯍꯥꯡꯉꯤꯁꯦ"꯫ ꯑꯗꯨꯝ ꯑꯟꯗꯔꯁꯇꯦꯟ ꯇꯧꯃꯤꯟꯅꯩ, ꯑꯗꯨꯝ ꯍꯥꯏꯕꯒꯤ ꯋꯥꯅꯦꯕꯀꯣ꯫ ꯐꯣꯟꯁꯦ ꯂꯥꯛꯄ ꯀꯥꯟꯗ ꯈꯨꯗꯛꯇ ꯑꯩꯁꯦ ꯁꯨꯃꯥꯏꯅ ꯇꯧꯔꯦ, ꯍꯥꯠꯀꯗꯧꯔꯦ, ꯇꯨꯛꯀꯗꯧꯔꯦ, ꯑꯩ ꯅꯨꯄꯥꯅꯁꯨ ꯌꯨ ꯊꯛꯆꯜꯂꯒ ꯁꯨꯃꯥꯏ ꯁꯨꯃꯥꯏꯅ ꯇꯧꯔꯦ꯫ ꯅꯪ ꯅꯨꯄꯥ ꯌꯨ ꯊꯛꯄꯗꯨꯒ ꯅꯆꯤꯟ ꯈꯨꯝꯅꯔꯨꯅꯨ, ꯌꯥꯝ ꯊꯨꯅ ꯊꯣꯛꯑꯣ, ꯀꯗꯥꯏꯗꯅꯣꯝ ꯆꯦꯜꯂꯒ ꯂꯣꯠꯂꯨ, ꯅꯣꯡꯉꯥꯜꯂꯒ ꯅꯪ ꯄꯥꯝ ꯆꯠꯈꯣ ꯍꯥꯏꯔꯦꯕ꯫ ꯆꯠꯇꯥꯕꯅꯦ ꯍꯤꯡꯅꯅꯕꯩꯗꯃꯛꯇ꯫ ꯅꯪ ꯃꯆꯥ ꯀꯌꯥꯅꯣ ꯍꯥꯏ ꯀꯥꯟꯗ ꯃꯆꯥ ꯃꯔꯤ ꯃꯉꯥꯅꯤ꯫ ꯅꯪꯅ ꯏꯄꯥꯝꯗꯁꯨ ꯅꯪ ꯅꯆꯥ ꯄꯣꯔꯛꯀꯅꯨ, ꯅꯪꯒꯤ ꯅꯨꯄꯥꯗꯣ ꯌꯥꯝ ꯐꯠꯇꯦ, ꯅꯆꯥꯁꯤꯡꯁꯨ ꯅꯨꯄꯥꯗꯣ ꯂꯧꯔꯛꯀꯅꯤ, ꯑꯉꯥꯡꯗꯤ ꯄꯣꯔꯛꯀꯅꯨ, ꯅꯪꯒꯤꯗꯤ ꯂꯩꯐꯝ ꯂꯩ ꯍꯥꯏꯌꯦꯕ ꯀꯣ꯫ ꯑꯗꯨꯅꯦꯕ ꯍꯧꯖꯤꯛ ꯂꯩꯁꯦ꯫ ꯃꯌꯥꯝꯁꯨ ꯑꯗꯨꯝ ꯊꯦꯡꯅꯕꯤꯕꯁꯨ ꯌꯥꯎꯔꯝꯒꯅꯤꯀꯣ꯫ ꯑꯩꯁꯤꯗꯤ ꯄ꯭ꯔꯦꯛꯇꯤꯀꯦꯜ ꯑꯦꯛꯁꯄꯦꯔꯤꯌꯦꯟꯁꯅꯤꯀꯣ ꯑꯩꯅ ꯍꯥꯏꯁꯦ꯫ ꯑꯗꯨꯃꯥꯏꯅ ꯇꯧꯗꯅ ꯅꯨꯄꯤ ꯃꯌꯥꯝ ꯑꯃ ꯑꯋꯥꯕ ꯈꯥꯡꯉꯤ꯫ ꯗꯣꯃꯦꯁꯇꯤꯛ ꯚꯥꯏꯑꯣꯂꯦꯟꯁꯁꯦ ꯌꯨꯝ 10ꯒꯤ ꯃꯅꯨꯡꯗ ꯃꯤ ꯀꯌꯥ ꯗꯣꯃꯦꯁꯇꯤꯛ ꯚꯥꯏꯑꯣꯂꯦꯟꯁ ꯅꯪꯒꯦ ꯍꯥꯏꯕꯁꯤ ꯌꯦꯡꯁꯦꯕꯀꯣ꯫ ꯗꯣꯃꯦꯁꯇꯤꯛ ꯚꯥꯏꯑꯣꯂꯦꯟꯁ ꯍꯥꯏꯔꯒ ꯑꯩꯈꯣꯏ ꯉꯁꯤ ꯄꯨꯔꯛꯄ ꯂꯤꯐꯂꯦꯠꯁꯤꯡꯗꯣ ꯃꯌꯥꯝ ꯐꯖꯅ ꯄꯥꯕꯤꯌꯨꯀꯣ꯫ ꯑꯗꯨꯗ ꯗꯣꯃꯦꯁꯇꯤꯛ ꯚꯥꯏꯑꯣꯂꯦꯟꯁꯀꯤꯁꯦ ꯅꯝꯕꯒꯤ ꯄꯤꯈꯤ, ꯂꯣꯏꯔꯛꯇꯕꯗꯒꯤ ꯄꯨꯔꯛꯇꯕꯅꯤꯀꯣ꯫ ꯍꯥꯏꯕꯗꯤ ꯑꯣꯠꯄ ꯅꯩꯕ ꯍꯥꯏꯕꯁꯤ ꯀꯩꯅꯣ? ꯅꯨꯄꯤꯁꯤꯡ ꯑꯁꯤꯗ ꯅꯨꯄꯤꯅ ꯑꯣꯠꯂꯁꯨ, ꯃꯅꯦꯝꯅ ꯃꯀꯨ ꯑꯣꯠꯂꯁꯨ, ꯁꯣꯔꯤ, ꯃꯅꯦꯝꯅ ꯃꯃꯧ ꯑꯣꯠꯄ ꯌꯥꯝ ꯌꯥꯎꯏꯀꯣ꯫ ꯆꯥꯛ ꯄꯤꯖꯅꯤꯡꯗꯕ, ꯊꯕꯛ ꯌꯥꯝ ꯁꯨꯍꯟꯕ꯫ "ꯑꯦ ꯍꯅꯨꯕꯤ, ꯅꯪ ꯆꯥꯛ ꯊꯣꯡꯉꯝꯃꯨ, ꯂꯣꯏꯁꯤꯜꯂꯝꯃꯣ, ꯑꯩ ꯋꯥꯔꯦ, ꯆꯠꯂꯦ", ꯑꯗꯨ ꯃꯄꯥꯝ ꯆꯠꯊꯣꯛꯈꯤꯕ, ꯇꯥꯃꯣꯅꯁꯨ ꯌꯥꯝ ꯇꯣꯏꯅ ꯇꯣꯏꯅ ꯄꯟꯕ꯫ ꯑꯗꯒꯤ ꯃꯃꯧꯗꯨꯅ, ꯃꯃꯧꯁꯤ ꯃꯊꯛꯇ ꯃꯅꯦꯝꯅ ꯑꯣꯠꯄ꯫ ꯄꯪꯑꯣꯠꯇ ꯑꯣꯠꯅꯕꯗꯣ ꯃꯌꯥꯝ ꯍꯥꯏ, ꯅꯨꯄꯥꯅ ꯅꯨꯄꯤ ꯑꯣꯠꯄꯗꯩꯗꯤ ꯅꯨꯄꯤꯅ ꯅꯨꯄꯤ ꯑꯣꯠꯄꯅ ꯍꯦꯜꯂꯦ ꯍꯥꯏ꯫ ꯀꯔꯤ ꯃꯔꯝꯒꯤ ꯅꯨꯄꯤꯅ ꯅꯨꯄꯤ ꯑꯣꯠꯂꯛꯏꯅꯣ ꯍꯥꯏꯕꯗꯣ ꯑꯩꯈꯣꯏ ꯅꯩꯅꯕ ꯑꯃ ꯃꯊꯧ ꯇꯥꯏꯌꯦꯕ ꯀꯣ꯫ ꯅꯨꯄꯤꯁꯤ ꯀꯩꯗꯧꯕꯒꯤ ꯅꯨꯄꯤꯗ ꯑꯣꯠꯂꯤꯅꯣ ꯍꯥꯏꯕꯁꯦ, ꯁꯤꯒꯤ ꯃꯇꯥꯡꯁꯤꯁꯨ ꯑꯩ ꯄꯟꯖꯔꯛꯀꯦꯕ꯫ ꯑꯗꯨ ꯊꯣꯛꯍꯟꯒꯨꯝꯁꯤ ꯍꯥꯏꯕꯅꯤꯀꯣ꯫ ꯅꯨꯄꯤꯅ ꯅꯨꯄꯤ ꯑꯣꯠꯄ ꯐꯩ ꯍꯥꯏꯗꯦ, ꯅꯨꯄꯥꯅ ꯅꯨꯄꯤ ꯑꯣꯠꯄꯅ ꯅꯨꯄꯤꯁꯦ ꯍꯥꯠꯂꯦꯕ ꯀꯣ꯫ ꯍꯟꯗꯛ ꯆꯍꯤ ꯂꯣꯏꯗ꯭ꯔꯤꯗꯅ, ꯃꯦ ꯖꯨꯟ ꯌꯧꯗ꯭ꯔꯤꯉꯩꯁꯤꯗ ꯄꯨꯟꯅ ꯅꯨꯄꯤ ꯇꯔꯦꯠꯁꯦ ꯆꯤꯡꯅꯅꯤꯡꯉꯥꯏ ꯑꯣꯏꯕ ꯃꯑꯣꯡꯗ ꯁꯤꯕ ꯉꯥꯛꯇꯅꯤ, ꯍꯥꯠꯄ ꯉꯥꯛꯇꯅꯦꯕ꯫ ꯌꯥꯝꯃꯤꯀꯣ, ꯑꯩ ꯂꯣꯏ ꯄꯜꯂꯔꯣꯏ꯫ ꯃꯌꯥꯝꯁꯨ ꯈꯕꯔ ꯄꯥꯔꯝꯒꯅꯤ, ꯇꯥꯔꯝꯒꯅꯤ꯫ ꯈꯕꯔ ꯄꯥꯕꯤꯕ꯭ꯔꯣ ꯃꯌꯥꯝꯕꯨ? ꯀꯃꯥꯏꯅ ꯇꯧꯒꯦ ꯅꯨꯄꯤꯁꯤꯡꯁꯦ? ꯑꯩꯈꯣꯏ ꯏꯆꯤꯟ ꯏꯅꯥꯎ ꯃꯌꯥꯝꯁꯦ ꯈꯕꯔ ꯄꯥꯕꯤꯕ꯭ꯔꯣ ꯅꯨꯃꯤꯠ ꯈꯨꯗꯤꯡꯒꯤ? ꯇꯣ ꯐꯖꯅ ꯈꯨꯝꯗꯦꯀꯣ꯫ ꯈꯕꯔꯁꯦ ꯄꯥꯗꯦ꯫ ꯄꯥꯎꯗꯤ ꯑꯗꯨꯝ ꯇꯥꯕꯤꯔꯝꯒꯅꯤ ꯑꯗꯨꯝ ꯀꯣ꯫ ꯅꯣꯡ ꯐꯥꯗꯣꯛ ꯁꯪꯗꯕꯗꯩ ꯇꯥꯍꯧꯗ꯭ꯔꯒꯁꯨ ꯈꯕꯔꯗꯤ ꯑꯩꯈꯣꯏꯅ ꯌꯥꯝ ꯇꯣꯏꯅ ꯍꯥꯏꯕ ꯂꯩꯀꯣ꯫ ꯈꯕꯔꯁꯦ ꯑꯌꯥꯝꯕ ꯃꯇꯝꯗ ꯅꯨꯄꯤꯁꯤꯡꯁꯤꯅ ꯄꯥꯕꯁꯦ ꯑꯩꯒꯤ ꯒ꯭ꯌꯥꯁ ꯂꯣꯏꯈ꯭ꯔꯕ ꯃꯇꯨꯡꯗ ꯒ꯭ꯌꯥꯁꯁꯦ, "ꯒ꯭ꯌꯥꯁ ꯌꯦꯟꯕ꯭ꯔꯥ ꯌꯦꯡꯉꯨ" ꯀ ꯍꯥꯏ ꯀꯥꯟꯗꯨꯗ ꯄꯥꯕ ꯍꯩꯕ ꯀꯥꯡꯕꯨꯅ ꯈꯕꯔꯗꯨꯗ ꯒ꯭ꯌꯥꯁ ꯌꯦꯟꯕꯒꯤ ꯌꯥꯎꯕ꯭ꯔꯥ ꯍꯥꯏꯁꯤꯗ ꯑꯌꯥꯝꯕ ꯄꯥꯏꯕ꯫ ꯌꯥꯅꯤꯡꯕ꯭ꯔꯥ ꯌꯥꯅꯤꯡꯗꯕ꯭ꯔꯥ? ꯌꯥꯏꯀꯣ? ꯑꯗꯨꯒ ꯅꯣꯡꯉꯥꯟꯕꯗꯩ ꯅꯨꯃꯤꯠ ꯇꯥꯐꯥꯎ ꯅꯨꯄꯥꯁꯤꯡ ꯑꯁꯦ ꯑꯗꯨꯝ ꯈꯕꯔꯁꯦ, ꯍꯥꯏꯗꯤ ꯑꯌꯨꯛ ꯑꯉꯟꯕꯗ ꯈꯕꯔꯁꯦ ꯄꯥꯕꯁꯦ ꯅꯨꯄꯥꯅ ꯑꯌꯥꯝꯕ ꯑꯣꯏꯀꯣ꯫ ꯃꯥꯏꯟꯗꯤ ꯇꯧꯕꯤꯒꯅꯨꯀꯣ, ꯑꯩꯅ ꯍꯥꯏꯖꯔꯤꯁꯦ꯫ ꯑꯩ ꯇꯨꯡꯒꯤ ꯃꯤꯔꯣꯟꯁꯤꯡꯁꯤ ꯀꯟꯁꯤ ꯍꯥꯏꯕ ꯇꯥꯔꯒꯗꯤ ꯑꯩꯈꯣꯏ ꯂꯣꯏꯅꯃꯛ ꯍꯥꯏꯗꯣꯛꯃꯤꯟꯅꯕ, ꯑꯁꯦꯡ ꯑꯁꯦꯡ ꯊꯣꯛꯄꯁꯦ ꯈꯔ ꯈꯟꯅꯕ ꯅꯩꯅꯕ ꯑꯃ ꯆꯪꯉꯦꯕ꯫ ꯑꯗꯣ ꯁꯨꯝ ꯂꯣꯠꯁꯤꯜꯂꯒ ꯏꯀꯥꯏꯔꯦ, ꯑꯩꯅ ꯑꯗꯨ ꯍꯥꯏꯔꯝꯃꯤꯗꯣ ꯀꯔꯤꯒꯤꯅꯣ, ꯃꯥꯅ ꯑꯗꯨ ꯍꯥꯏꯗꯣ ꯑꯗꯨꯅꯤ ꯑꯗꯥꯅꯤ ꯀꯥꯏꯅ ꯍꯣꯔꯦꯟ ꯅꯩꯅꯕꯗꯁꯨ ꯌꯥꯏ, ꯀꯩꯁꯨ ꯀꯥꯏꯗꯦꯀꯣ꯫ ꯑꯦꯅꯥꯂꯥꯏꯁꯤꯁ ꯇꯧꯕ, ꯀ꯭ꯔꯤꯇꯤꯁꯤꯖꯝ ꯇꯧꯕꯁꯦ ꯌꯥꯝ ꯃꯊꯧ ꯇꯥꯏ꯫ ꯑꯩꯅ ꯍꯥꯏꯔꯝꯕꯗ ꯃꯌꯥꯝꯅ ꯌꯥꯅꯤꯡꯗꯕꯗꯣ ꯍꯣꯔꯦꯟ ꯀꯥꯏ ꯀꯥꯏꯗꯅꯣ ꯐꯦꯁꯕꯨꯛꯇ ꯊꯥꯒꯠꯀꯦꯔꯥ, ꯏꯟꯁꯇꯥꯗ ꯇꯧꯒꯦꯔꯥ, ꯃꯌꯥꯝ ꯇꯧꯕꯗ ꯀꯩꯁꯨꯝ ꯀꯥꯏꯗꯦꯀꯣ, ꯃꯌꯥꯝ ꯄꯥꯏꯕ ꯀꯥꯡꯕꯨꯅ ꯑꯗꯨꯗꯨ ꯍꯥꯏꯔꯝꯕꯗꯣ꯫ ꯑꯗꯨꯕꯨ ꯑꯩ ꯀꯩꯁꯨꯝꯐꯥꯎ ꯁꯥꯎꯅꯤꯡꯉꯣꯏ꯫ ꯀꯩꯒꯤꯅꯣꯗ, ꯇꯞ ꯇꯞꯅ ꯒ꯭ꯌꯥꯟ ꯇꯥꯖꯔꯛꯀꯅꯤ ꯍꯥꯏꯅ ꯈꯟꯕꯗꯣ꯫ ꯀ꯭ꯔꯤꯇꯤꯁꯤꯖꯝ ꯈꯨꯗꯤꯡꯃꯛꯁꯦ ꯑꯗꯨꯝ ꯑꯐꯕ ꯑꯗꯨꯝ ꯌꯥꯎꯋꯦꯕ, ꯐꯠꯇꯕ ꯉꯥꯛꯇꯅꯦꯅ ꯑꯩꯈꯣꯏꯅ ꯂꯧꯕ ꯌꯥꯔꯣꯏ, ꯑꯩꯈꯣꯏ ꯑꯦꯛꯁꯦꯞ ꯇꯧꯕ ꯑꯃ ꯗꯔꯀꯥꯔ ꯇꯥꯏ ꯍꯥꯏꯕꯗꯨꯁꯨ ꯑꯩ ꯍꯥꯏꯖꯅꯤꯡꯉꯤꯀꯣ꯫ ꯑꯗꯣ ꯑꯗꯨꯃꯥꯏꯅ ꯇꯧꯗꯅ ꯁꯣꯁꯥꯏꯇꯤꯁꯤꯗ ꯉꯁꯥꯏꯒꯤ ꯑꯃꯪ ꯗ ꯀꯕꯨꯏ ꯈꯨꯟꯗ, ꯀꯝꯃꯨꯅꯤꯇꯤꯁꯤꯡꯁꯤꯗꯁꯨ ꯅꯨꯄꯤ ꯑꯉꯥꯡ ꯑꯣꯠꯄ, ꯑꯗꯒꯤ ꯅꯨꯄꯤ ꯑꯉꯥꯡ ꯑꯗꯒꯤ ꯍꯥꯠꯇꯣꯛꯄ, ꯔꯦꯞ ꯇꯧꯔꯒ ꯂꯪꯊꯣꯛꯑꯝꯕ꯫ ꯅꯍꯥꯟ ꯑꯅꯧꯕ ꯑꯉꯥꯡ ꯑꯃ ꯊꯣꯛꯈꯤꯕꯗꯣ, ꯃꯥ ꯁꯤꯍꯧꯗꯕꯁꯦ ꯑꯩ thank God ꯍꯥꯏꯅꯤꯡꯉꯤ, ꯏꯁꯣꯔꯗ ꯊꯥꯒꯠꯅꯤꯡꯉꯦꯕꯀꯣ꯫ ꯇꯒꯠ ꯇꯒꯠ ꯇꯦꯛꯄ ꯅꯧꯔꯤꯕ ꯑꯉꯥꯡꯗꯨ ꯃꯥꯗꯤ ꯏꯄꯪ ꯄꯪꯉꯦ, ꯂꯝꯁꯨ ꯑꯝꯇ ꯈꯪꯗꯦꯀꯣ꯫ ꯀꯣ, ꯃꯥꯅ ꯁꯤꯗꯩꯗ ꯈꯨꯟꯁꯤ ꯂꯥꯛꯏꯁꯤꯁꯨ ꯌꯥꯝ ꯀꯨꯏꯕ ꯅꯠꯇ꯭ꯔꯤ꯫ ꯑꯗꯣ ꯃꯥ ꯀꯩꯝꯇ ꯈꯪꯕ ꯅꯠꯇꯦ, ꯀꯗꯥꯏꯗꯅ ꯂꯝꯐꯦꯟꯁꯤꯅ ꯀꯗꯥꯏ ꯂꯩꯔꯤꯅꯣ꯫ ꯑꯗꯨꯒ ꯂꯝꯐꯦꯟ ꯍꯥꯏꯁꯤꯗꯤ ꯑꯩꯈꯣꯏ ꯁ꯭ꯋꯥꯏꯗ ꯂꯩꯕ ꯑꯩꯈꯣꯏꯁꯨ ꯂꯝꯐꯦꯟ ꯃꯅꯨꯡ ꯆꯪꯈꯤꯕꯗ ꯉꯥꯎꯗꯅꯤꯡꯉꯥꯏ ꯋꯥ ꯂꯩꯇꯦꯕ, ꯑꯩꯈꯣꯏ ꯉꯥꯎꯋꯦꯕ꯫ ꯀꯗꯣꯝ ꯊꯣꯛꯑꯒ ꯀꯗꯣꯝ ꯆꯠꯇꯣꯏꯅꯣ ꯈꯪꯗꯕ ꯃꯌꯥꯝ ꯑꯃ ꯂꯩꯀꯣ꯫ ꯍꯣꯏ, ꯌꯥꯝ ꯇꯣꯏꯅ ꯑꯣꯐꯤꯁ ꯀꯔꯤ ꯀꯔꯥ ꯆꯠꯄ ꯀꯥꯡꯕꯨꯗꯤ ꯉꯥꯎꯔꯝꯃꯣꯏꯀꯣ꯫ ꯑꯗꯣ ꯑꯩꯈꯣꯏꯅ ꯃꯔꯛ ꯃꯔꯛꯇ ꯆꯠꯄ ꯀꯥꯟꯗꯗꯤ ꯑꯩꯈꯣꯏ ꯉꯥꯎꯋꯦꯕ꯫ ꯑꯗꯣ ꯃꯥ ꯉꯥꯎꯗꯅ, ꯀꯔꯤ ꯍꯥꯏꯇꯥꯔꯦ, ꯃꯌꯥꯝꯅ ꯀꯜꯂꯒ ꯄꯨꯔꯛꯄꯒꯤꯗꯃꯛꯇꯁꯨ ꯑꯩꯅ ꯆꯤꯡꯃꯩꯔꯣꯡ ꯀꯕꯨꯏ ꯀꯝꯃꯨꯅꯤꯇꯤ ꯈꯨꯟꯁꯤꯕꯨ ꯍꯟꯅ ꯍꯟꯅ ꯊꯥꯒꯠꯆꯔꯤꯀꯣ꯫ ꯑꯩ ꯐ꯭ꯌꯨꯆꯔ ꯖꯦꯅꯦꯔꯦꯁꯟ, ꯃꯃꯥ ꯑꯣꯏꯒꯗꯧꯔꯤꯕ, ꯃꯆꯥ ꯃꯌꯥꯝ ꯑꯃ ꯁꯦꯝꯃꯛꯀꯗꯧꯔꯤꯕ, ꯄꯣꯛꯀꯗꯧꯔꯤꯕ ꯅꯨꯄꯤ ꯑꯃ ꯀꯟꯕꯁꯦ, ꯁꯤꯗꯒꯤ ꯍꯦꯟꯅ ꯆꯥꯎꯕ ꯂꯩꯕꯥꯛ ꯑꯃ ꯀꯟꯁꯤ ꯍꯥꯏꯕ ꯇꯥꯔꯗꯤ ꯀꯣ, ꯑꯩꯈꯣꯏꯅ ꯂꯩꯕꯥꯛ ꯑꯃ ꯀꯟꯕ ꯍꯥꯏꯕꯁꯦ, ꯃꯤ ꯑꯃ ꯀꯟꯕꯁꯦ ꯂꯩꯕꯥꯛ ꯑꯃ ꯀꯟꯕꯒ ꯆꯞ ꯃꯥꯟꯅꯩ ꯍꯥꯏꯕꯒꯤ ꯊꯤꯑꯣꯔꯤꯁꯦ ꯑꯩꯈꯣꯏ ꯈꯟꯁꯦꯕ꯫ ꯃꯤꯁꯦ ꯅꯣꯡꯃ ꯅꯣꯡꯃꯩ ꯁꯨꯝ ꯃꯥꯡꯖꯜꯂꯛꯑꯗꯤ, ꯇꯥꯃꯣꯅꯁꯨ ꯍꯥꯏꯕꯤꯈꯤꯕꯗꯣ, ꯀꯥꯏꯗꯒꯤ ꯅꯨꯄꯤ ꯂꯧꯔꯒ ꯀꯥꯏꯗꯒꯤ ꯀꯩꯅꯣ ꯄꯣꯛꯀꯗꯣꯏꯅꯣꯕ ꯑꯉꯥꯡ ꯃꯌꯥꯝꯁꯦ? ꯅꯨꯄꯤꯅ ꯑꯉꯥꯡ ꯄꯣꯛꯏꯗꯅ, ꯍꯧꯖꯤꯛꯇꯤ ꯉꯁꯥꯏ ꯅꯨꯄꯥꯅ ꯑꯉꯥꯡ ꯄꯣꯛꯄ ꯉꯝꯗ꯭ꯔꯦꯕ꯫ ꯍꯣꯏ, ꯁꯥꯏꯟꯁ ꯑꯦꯟ ꯇꯦꯛꯅꯣꯂꯣꯖꯤ ꯆꯥꯎꯈꯠꯂꯛꯄꯒꯤ ꯃꯇꯨꯡ ꯏꯟꯅ ꯃꯗꯨꯁꯨ ꯉꯝꯃꯦ ꯍꯥꯏ, ꯀꯔꯤ ꯍꯥꯏ ꯃꯌꯥꯝ ꯑꯃ ꯂꯩꯀꯣ꯫ ꯑꯗꯣ ꯃꯗꯨꯃꯛꯇꯤ ꯑꯩꯈꯣꯏꯅ ꯎꯗ꯭ꯔꯤ, ꯈꯪꯗ꯭ꯔꯤꯕ, ꯄꯣꯛꯇ꯭ꯔꯤꯕ꯫ ꯑꯗꯩ ꯑꯉꯥꯡ ꯁꯦꯝꯕ ꯍꯥꯏꯔꯦꯀꯣ, ꯅꯨꯄꯥꯁꯨ ꯑꯉꯥꯡ ꯁꯦꯝꯕꯗꯤ ꯍꯩꯕ ꯌꯥꯝ ꯂꯩ ꯅꯨꯄꯤꯗꯒꯤ ꯍꯦꯟꯅ꯫ ꯑꯗꯨꯕꯨ ꯁꯃꯥꯖ ꯑꯃꯁꯨꯡ ꯆꯠꯅꯕꯤꯅ ꯅꯨꯄꯥꯅ ꯑꯉꯥꯡ ꯁꯦꯟꯅꯔꯒꯗꯤ, ꯀꯩ ꯍꯥꯏꯇꯥꯔꯦ, ꯉꯁꯥꯏ ꯍꯥꯏꯕꯗꯣ, ꯍꯣꯃꯣꯅꯤ ꯈꯔ ꯍꯥꯏꯕꯤ, ꯆꯥꯛ ꯊꯣꯡꯉꯁꯨ ꯍꯣꯃꯣꯅꯤ ꯑꯁꯤꯗꯤ ꯈꯔ ꯍꯥꯏꯕꯤꯌꯦꯕ, ꯈꯨꯗꯣꯝꯕꯤꯗ ꯅꯨꯄꯤꯁꯤꯅ ꯂꯩꯔꯒ ꯄꯨꯈ꯭ꯔꯦ ꯀꯥꯏꯅ꯫ ꯁꯨꯝ ꯌꯦꯡꯕꯤꯌꯨꯀꯣ, ꯍꯣꯃꯣꯒꯤ ꯌꯨꯝꯕꯥꯟꯒ, ꯍꯣꯃꯣ ꯑꯁꯦꯡꯕꯁꯨ ꯅꯠꯇꯦ ꯍꯥꯏꯕꯗꯣ, ꯌꯨꯝꯕꯥꯟꯒ, ꯑꯗꯩ ꯅꯨꯄꯥ ꯊꯣꯛꯄꯅꯦꯅ ꯊꯛꯆꯤꯜꯂꯒ, ꯆꯥꯁꯤꯜꯂꯒ, ꯃꯅꯝ ꯏꯅꯝ ꯅꯝꯊꯤꯈꯩ ꯉꯥꯏꯍꯥꯛ ꯂꯩꯃꯥꯏꯗ ꯈꯔ ꯑꯣꯠꯊꯣꯛ, ꯀꯥꯡꯒꯟ ꯆꯩꯈꯣꯛ ꯈꯔ ꯊꯨꯒꯥꯏ ꯊꯨꯗꯦꯛ, ꯎꯄꯨ ꯈꯔ ꯀꯥꯎꯁꯤꯟ, ꯑꯗꯨ ꯀꯔꯝꯕꯅ ꯏꯃꯨꯡꯁꯦ ꯐꯖꯅ ꯔꯟ ꯇꯧꯒꯦ ꯌꯦꯡꯉꯣꯕ꯫ ꯃꯆꯥ ꯐꯕꯁꯦ ꯀꯔꯝꯕ ꯏꯃꯨꯡꯗ ꯐꯒꯦꯗꯣ ꯌꯦꯡꯁꯦꯕ ꯀꯣ꯫ ꯐ꯭ꯌꯨꯆꯔꯒꯤ ꯖꯦꯅꯦꯔꯦꯁꯟ ꯌꯨꯝꯕꯤ ꯑꯐꯕ ꯑꯣꯏꯗꯣꯏꯁꯦ ꯀꯔꯝꯕ ꯏꯃꯨꯡꯗꯩ ꯊꯣꯛꯂꯛꯄ ꯃꯆꯥꯅ ꯌꯨꯝꯕꯤ ꯑꯐꯕ ꯑꯣꯏꯒꯦ ꯍꯥꯏꯕꯗꯣ, ꯑꯗꯨ ꯑꯩꯈꯣꯏ ꯌꯦꯡꯃꯤꯟꯅꯁꯤꯀꯣ꯫ ꯑꯗꯨꯒ ꯉꯁꯥꯏꯒꯤ ꯑꯩꯅ ꯁꯤꯗꯩꯁꯤꯗ ꯃꯌꯥꯝꯗ ꯁꯤ ꯌꯦꯟꯊꯣꯛꯆꯕꯅꯤꯀꯣ꯫ ꯁꯤꯒꯤꯁꯤ ꯏꯪꯂꯤꯁꯇꯗꯤ ꯇꯧꯔꯛꯑꯦꯀꯣ, ꯑꯩꯈꯣꯏ ꯇ꯭ꯔꯥꯟꯁꯂꯦꯠ ꯇꯧꯕꯁꯨ ꯂꯩꯕꯅꯦ, ꯑꯗꯣ ꯄꯨꯔꯛꯇ꯭ꯔꯦ ꯉꯁꯤꯁꯦ꯫ ꯖꯦꯟꯗꯔꯁꯤ ꯀꯩꯅꯣ ꯁꯤꯗ ꯌꯥꯎꯔꯦꯕ, ꯁꯦꯟꯁꯤꯇꯥꯏꯖꯦꯁꯟ ꯑꯣꯟ ꯖꯦꯟꯗꯔ ꯕꯦꯁ ꯚꯥꯏꯂꯦꯟꯁꯅꯦꯕ꯫ ꯖꯦꯟꯗꯔ ꯕꯦꯁ ꯚꯥꯏꯂꯦꯟꯁꯁꯤ ꯀꯩꯅꯣ ꯍꯥꯏꯕꯁꯦ, ꯖꯦꯟꯗꯔꯁꯤ ꯀꯩꯅꯣ ꯇꯥꯃꯣꯅꯁꯨ ꯉꯁꯥꯏ ꯐꯖꯅ ꯄꯜꯂꯝꯃꯦ, ꯈꯔ ꯕꯦꯕꯤꯁ꯭ꯔꯤꯅꯁꯨ ꯈꯔ ꯄꯜꯂꯝꯃꯦꯀꯣ꯫ ꯃꯁꯤ ꯀꯩꯅꯣꯗ ꯑꯩꯈꯣꯏꯅ ꯅꯨꯄꯥ ꯑꯃꯁꯨꯡ ꯅꯨꯄꯤ, ꯍꯧꯖꯤꯛꯇꯤ ꯊꯥꯔꯠ ꯖꯦꯟꯗꯔ, ꯇ꯭ꯔꯥꯟꯁꯖꯦꯟꯗꯔꯒꯤ ꯏꯁꯨꯁꯨ ꯂꯩꯔꯦꯀꯣ꯫ ꯑꯗꯨꯅ ꯖꯦꯟꯗꯔꯁꯦ ꯑꯩ ꯅꯨꯄꯤ ꯑꯃꯁꯨꯡ ꯅꯨꯄꯥ ꯑꯅꯤꯗ ꯐꯣꯀꯁ ꯇꯧꯒꯦꯕ꯫ ꯁꯤ ꯑꯩꯈꯣꯏꯒꯤ ꯄꯥꯋꯔ ꯔꯤꯂꯦꯁꯟꯗꯨꯅꯦꯕ, relationship between man and female, ꯅꯨꯄꯥ ꯑꯃꯁꯨꯡ ꯅꯨꯄꯤ ꯑꯅꯤꯒꯤ ꯃꯔꯛꯇ, ꯑꯅꯤꯗꯨꯅꯦꯕ, ꯑꯅꯤꯗꯨꯒꯤ ꯃꯔꯛꯇꯨꯗ ꯊꯝꯃꯤꯕ ꯈꯦꯠꯅꯕ ꯃꯌꯥꯝꯁꯤꯡꯗꯨꯅꯦꯕ ꯖꯦꯟꯗꯔ ꯏꯁꯨ ꯑꯣꯏꯅ ꯍꯧꯖꯤꯛ ꯋꯥꯔꯜ ꯋꯥꯏꯗꯇ ꯈꯟꯅꯕ ꯅꯩꯅꯕ ꯍꯧꯔꯛꯏꯁꯦ꯫ ꯁꯤ ꯅꯩꯅꯔꯝꯗꯅ ꯉꯁꯥꯏ ꯅꯨꯄꯤꯅ ꯅꯨꯄꯤ ꯑꯣꯠꯂꯦ, ꯅꯨꯄꯤꯁꯦ ꯀꯔꯤ ꯃꯔꯝ ꯃꯄꯨꯛꯆꯦꯜ ꯄꯤꯛꯏ, ꯅꯨꯄꯤ ꯍꯥꯏꯕꯁꯦ ꯃꯆꯤꯟ ꯊꯤ, ꯃꯥꯏ ꯃꯃꯥꯡꯗ ꯇꯥꯍꯜꯂꯨꯅꯨ, ꯅꯨꯄꯤ ꯍꯥꯏꯕꯁꯦ ꯑꯗꯨꯅꯤ ꯍꯥꯏꯁꯤ ꯀꯩꯒꯤꯅꯣ ꯍꯥꯏꯕꯁꯦ, ꯑꯗꯨ ꯑꯩꯈꯣꯏꯅ ꯃꯔꯨꯗꯨ, ꯔꯨꯠꯇꯨ ꯅꯩꯅꯕ ꯑꯃ ꯃꯊꯧ ꯇꯥꯏꯕ꯫ So the relationship between male and femaleꯁꯦ, ꯑꯅꯤꯁꯤꯒꯤ ꯃꯔꯛꯁꯤꯗ ꯃꯥꯒꯤ ꯄꯥꯋꯔ ꯔꯤꯂꯦꯁꯟꯗꯨꯅꯦꯕ ꯃꯔꯨꯁꯦ꯫ ꯄꯥꯋꯔ ꯄꯥꯏꯕꯁꯦ ꯅꯨꯄꯥꯒ ꯅꯨꯄꯤꯒ ꯀꯅꯥꯅ ꯍꯦꯟꯒꯦꯕ? ꯄꯥꯋꯔꯁꯦ ꯁꯣꯝꯗ ꯑꯣꯟꯁꯤꯟꯕꯤꯔꯣ, ꯑꯗꯨꯝ ꯒꯥꯔꯤꯗꯣ ꯑꯗꯨꯝ ꯆꯠꯆꯈꯤꯅꯤ꯫ ꯄꯥꯋꯔꯁꯦ ꯀꯅꯥꯅ ꯄꯥꯏꯒꯦꯕ? ꯅꯨꯄꯥꯒ ꯅꯨꯄꯤꯒꯁꯦ ꯄꯥꯋꯔ ꯂꯩꯕꯁꯦ ꯉꯁꯥꯏ ꯇꯥꯃꯣꯅꯁꯨ ꯌꯥꯝ ꯐꯖ ꯐꯖꯕ ꯊꯝꯕꯤꯈ꯭ꯔꯦꯀꯣ꯫ ꯄꯥꯋꯔ ꯍꯥꯏꯔꯒꯗꯤ ꯃꯁꯤ ꯀꯔꯤꯒ ꯃꯔꯤ ꯂꯩꯅꯩ? ꯃꯦꯟꯂꯤ ꯑꯩꯈꯣꯏ ꯅꯣꯂꯦꯖꯒ ꯃꯔꯤ ꯂꯩꯅꯅꯤ, ꯔꯤꯁꯣꯔꯁꯦꯁꯀ, ꯍꯥꯏꯗꯤ ꯑꯩꯒꯤ ꯄꯩꯁꯥ ꯄꯥꯏꯕ ꯀꯣ꯫ ꯍꯧꯖꯤꯛꯇꯤ ꯄꯥꯋꯔꯁꯦ ꯑꯩ ꯅꯣꯡꯃꯩ ꯑꯃ ꯄꯥꯏꯕ, ꯑꯩ JCB ꯃꯌꯥꯝ ꯑꯃ ꯂꯣꯏꯔꯒ ꯊꯤꯀꯥ ꯇꯧꯔ ꯇꯧꯕꯁꯤ, ꯁꯤ ꯄꯥꯋꯔꯁꯦ ꯃꯈꯜ ꯌꯥꯝꯈ꯭ꯔꯦꯕꯀꯣ꯫ ꯑꯗꯣ ꯅꯨꯄꯥꯒ ꯅꯨꯄꯤꯒ ꯏꯃꯨꯡ ꯑꯃꯗ ꯄꯥꯋꯔ ꯄꯥꯏꯕꯁꯦ ꯑꯩꯈꯣꯏꯁꯤ ꯚꯥꯔꯠꯁꯤ ꯃꯦꯜ ꯗꯣꯃꯤꯅꯦꯁꯟ ꯁꯣꯁꯥꯏꯇꯤ, ꯍꯥꯏꯕꯗꯤ ꯄꯦꯇ꯭ꯔꯤꯌꯥꯔꯀꯦꯜ ꯁꯤꯁꯇꯦꯝ ꯍꯥꯏꯗꯅ ꯅꯨꯄꯥꯅ ꯈꯨꯠꯂꯤꯡꯕ ꯁꯃꯥꯖ ꯑꯃꯒꯤ ꯃꯅꯨꯡꯗ ꯑꯩꯈꯣꯏꯁꯦ ꯂꯩꯌꯦꯕ꯫ ꯑꯗꯨꯅ ꯅꯨꯄꯥ ꯄꯣꯛꯄ ꯍꯔꯥꯎꯏ, ꯅꯨꯄꯤ ꯄꯣꯛꯄꯗ ꯃꯌꯥꯝꯁꯦ ꯍꯔꯥꯎꯗꯤ ꯍꯔꯥꯎꯏ, ꯂꯥꯏꯒꯤ ꯊꯧꯔꯝ ꯄꯥꯡꯊꯣꯛꯄꯗ ꯑꯗꯨꯝ ꯄꯥꯡꯗꯤ ꯄꯥꯡꯊꯣꯛꯏꯀꯣ꯫ ꯄꯥꯡꯊꯣꯛꯑꯒꯁꯨ ꯉꯁꯥꯏꯒꯤ ꯑꯩ ꯃꯌꯥꯝ ꯑꯃ ꯍꯟꯗꯛ ꯈꯧꯄꯨꯝ ꯈꯨꯟꯗꯁꯨ ꯆꯠꯂꯦꯀꯣ, ꯑꯩꯈꯣꯏ ꯅꯩꯅꯔꯦꯀꯣ꯫ ꯑꯗꯒꯤ ꯑꯇꯣꯞ ꯑꯇꯣꯞꯄ ꯈꯨꯟ ꯃꯌꯥꯝ ꯑꯃꯁꯨ ꯆꯠꯂꯦꯀꯣ꯫ ꯑꯗꯨꯕꯨ ꯙꯔꯃꯒꯤ ꯊꯧꯔꯝ ꯄꯥꯡꯊꯣꯛꯄꯗꯁꯨ ꯑꯗꯨꯝ ꯈꯔ ꯈꯦꯠꯅꯕꯗꯤ ꯑꯗꯨꯝ ꯈꯔ ꯈꯔ ꯂꯩ ꯍꯥꯏꯕꯁꯦ ꯍꯥꯏꯔꯦꯕ꯫ ꯈꯨꯗꯝ ꯑꯣꯏꯅ, ꯃꯨꯁꯂꯤꯝ ꯀꯝꯃꯨꯅꯤꯇꯤꯒꯤ ꯄ꯭ꯔꯣꯒ꯭ꯔꯥꯝ ꯇꯧꯀꯥꯟꯗ ꯃꯣꯏꯅ ꯍꯥꯏꯀꯣ, ꯅꯨꯄꯤ ꯄꯣꯛꯄ ꯀꯥꯟꯗ ꯑꯗꯨꯝ ꯍꯥꯠꯄꯁꯦ, ꯃꯣꯏ ꯍꯥꯃꯦꯡꯁꯦ ꯍꯥꯠꯂꯦꯀꯣ, ꯀꯩꯅꯣꯗꯨꯒꯤ ꯂꯥꯏꯒꯤ ꯍꯥꯏꯇꯥꯔꯦ, ꯊꯧꯔꯝꯒꯤꯗꯃꯛꯇ꯫ ꯑꯗꯣ ꯅꯨꯄꯥꯒ ꯄꯣꯛꯑꯒꯗꯤ ꯈꯔ ꯆꯥꯎꯕ ꯐꯖꯕ ꯃꯤ ꯃꯌꯥꯝ ꯀꯧꯔꯒ ꯍꯥꯠꯂꯦ, ꯅꯨꯄꯤ ꯄꯣꯛꯑꯒꯗꯤ ꯈꯔ ꯍꯟꯊꯕ ꯍꯥꯠꯂꯦ ꯍꯥꯏꯀꯣ꯫ ꯑꯩꯈꯣꯏ ꯃꯩꯇꯩꯒꯤꯗꯁꯨ ꯅꯨꯄꯥ ꯄꯣꯛꯄ ꯀꯥꯟꯗꯗꯤ ꯑꯗꯒꯤ ꯆꯥꯛꯇꯒꯤ ꯁꯥꯗꯒꯤ ꯉꯥꯗꯒꯤ ꯃꯌꯥꯝꯁꯦ ꯇꯧꯋꯦꯕ, ꯏꯁꯩ ꯅꯣꯡꯃꯥꯏꯒ꯫ ꯑꯗꯣ ꯑꯩꯈꯣꯏ ꯅꯨꯄꯤ ꯄꯣꯛꯄ ꯀꯥꯟꯗꯗꯤ ꯀꯕꯣꯛ ꯈꯔ ꯆꯥꯏꯊꯣꯛꯈ꯭ꯔꯣ, ꯅꯨꯄꯤꯗꯤ ꯌꯥꯔꯦ ꯌꯥꯔꯦ ꯍꯥꯏꯕꯁꯦ ꯇꯧꯏ꯫ ꯇꯥꯃꯣ, ꯆꯨꯝꯃꯤꯀꯣ? ꯀꯕꯣꯛꯁꯦ ꯑꯗꯨꯝ ꯇꯧꯋꯦꯕ꯫ ꯉꯁꯥꯏ ꯀꯕꯣꯛꯁꯦ ꯌꯥꯝꯅ ꯃꯔꯨ ꯑꯣꯏ, ꯑꯗꯨꯅ ꯂꯥꯏꯒꯤ ꯊꯧꯔꯝ ꯄꯥꯡꯊꯣꯛꯄꯁꯤ ꯌꯥꯝꯅ ꯃꯔꯨ ꯑꯣꯏꯕ ꯑꯃꯅꯤ꯫ ꯑꯗꯨꯕꯨ ꯀꯕꯣꯛꯁꯦ ꯑꯗꯨꯝ ꯈꯔ ꯇꯧꯔ ꯄꯩꯁꯥ ꯌꯥꯝ ꯆꯪꯗꯦꯗꯅ, ꯀꯕꯣꯛꯇꯤ ꯂꯨꯄꯥ 500ꯒꯤ ꯂꯩꯕꯗ ꯃꯤ ꯐꯅꯌꯥꯝ ꯌꯦꯟ ꯌꯥꯅꯤ, 100ꯃꯨꯛꯇꯤ ꯑꯗꯨꯝ ꯊꯨꯡꯒꯅꯦꯕ꯫ ꯆꯥꯛ ꯑꯃ ꯀꯔꯤ ꯑꯃ ꯇꯧꯔꯛꯑꯒꯗꯤ ꯄꯩꯁꯥ ꯌꯥꯝ ꯆꯪꯉꯤꯗꯅ꯫ ꯑꯗꯨꯅ ꯁꯤꯒꯤ ꯊꯧꯔꯝꯁꯤꯗꯁꯨ ꯅꯨꯄꯥꯒ ꯅꯨꯄꯤꯒ ꯄꯣꯛꯄꯁꯤꯗ ꯈꯦꯠꯅꯕꯁꯦ ꯑꯗꯨꯝ ꯊꯝꯃꯦꯕ꯫ ꯁꯤꯗ ꯂꯣꯏ ꯌꯥꯎꯔꯕꯅꯦ꯫ ꯑꯩ ꯉꯥꯡꯖꯔꯤ ꯃꯌꯥꯝꯁꯤꯡꯁꯦ ꯁꯤ ꯄꯥꯔꯀꯥꯟꯗ ꯃꯌꯥꯝ ꯅꯩꯅꯕꯤꯔꯣ꯫ ꯑꯗꯨꯒ ꯏꯪꯂꯤꯁ ꯈꯪꯕꯁꯨ ꯃꯌꯥꯝ ꯑꯃ ꯌꯥꯎꯕꯤꯔꯝꯒꯅꯤ꯫ ꯑꯗꯨꯒ ꯃꯅꯤꯄꯨꯔꯤꯗ ꯍꯟꯗꯣꯛꯄ ꯑꯩꯈꯣꯏ ꯂꯩꯔꯦ, ꯑꯗꯨ ꯑꯩꯈꯣꯏꯅ ꯔꯣꯃꯥꯟ ꯁ꯭ꯀ꯭ꯔꯤꯞꯇ ꯏꯊꯣꯛꯑꯒ ꯑꯃꯨꯛ ꯌꯧꯍꯜꯂꯛꯀꯦꯀꯣ꯫ ꯋꯥꯟꯁ ꯑꯩꯈꯣꯏꯅ ꯁꯤ ꯐꯖꯅ ꯈꯟꯅꯔꯕ, ꯅꯩꯅꯔꯕ, ꯑꯗꯨ ꯈꯔ ꯃꯈꯩꯗꯤ ꯏꯃꯨꯡꯁꯤꯗ ꯅꯪꯅ ꯆꯥꯎꯏ, ꯑꯩꯅ ꯆꯥꯎꯏ, ꯅꯨꯄꯤ ꯅꯪ ꯑꯩꯒꯤ ꯃꯈꯥꯗ ꯂꯩꯕꯅꯤ, ꯑꯩꯗꯤ ꯌꯨꯝꯕꯨꯔꯦꯟꯅꯤ, ꯑꯩꯗꯤ ꯅꯨꯄꯤꯁꯦ 10ꯔꯛ ꯊꯤꯕ ꯌꯥꯏ ꯀꯣ꯫ ꯍꯧꯖꯤꯛꯇꯤ ꯑꯥꯔꯒꯨꯃꯦꯟ ꯂꯥꯛꯄ ꯍꯧꯈ꯭ꯔꯦ꯫ ꯀꯩꯒꯤꯅꯣ ꯍꯥꯏꯕꯗ, ꯍꯥꯟꯅ ꯂꯥꯏꯔꯤꯛ ꯂꯥꯏꯁꯨ ꯍꯩꯇ꯭ꯔꯤꯉꯩꯗ ꯉꯥꯡꯉꯝꯕꯗꯨ ꯆꯍꯤ ꯂꯤꯁꯤꯡ ꯂꯤꯁꯤꯡꯒꯤ ꯃꯃꯥꯡꯗ ꯅꯨꯄꯥ ꯅꯨꯄꯤꯁꯦ ꯙꯔꯃꯅ ꯍꯥꯏꯕ ꯅꯠꯇꯦꯀꯣ, ꯏꯁꯣꯔꯅꯗꯤ ꯑꯃꯠꯇ ꯍꯥꯏꯗꯦ ꯅꯨꯄꯥꯒ ꯅꯨꯄꯤꯒ ꯈꯦꯠꯅꯩ ꯍꯥꯏꯕꯁꯦ꯫ ꯑꯗꯨꯕꯨ ꯁꯃꯥꯖ ꯑꯃꯁꯨꯡ ꯆꯠꯅꯕꯤꯅ ꯑꯩꯈꯣꯏꯅ ꯆꯠꯅꯍꯜꯂꯤꯅꯦꯕ, ꯑꯩꯈꯣꯏꯅ ꯂꯣꯏ ꯁꯦꯝꯃꯦꯕ꯫ ꯑꯗꯨꯒꯤ ꯄꯣꯠꯇꯨꯅꯦꯕ꯫ ꯑꯗꯨꯅ ꯉꯁꯥꯏꯒꯤ ꯍꯧꯖꯤꯛꯀꯥꯟꯗꯤ ꯑꯃꯨꯛ ꯀꯩ ꯍꯥꯏꯔꯦ, ꯅꯨꯄꯤꯁꯤꯡꯁꯦ ꯂꯥꯏꯔꯤꯛ ꯂꯥꯏꯁꯨ ꯍꯩꯔꯦ, ꯃꯄꯥꯟꯗ ꯆꯠꯂꯦ, ꯂꯣꯏ ꯈꯪꯉꯦ, ꯂꯣꯁꯨ ꯑꯥꯏꯟꯁꯨ ꯂꯣꯏ ꯈꯪꯉꯦꯀꯣ꯫ ꯃꯣꯏꯅ ꯍꯥꯏꯔꯦ, "ꯑꯩꯈꯣꯏꯗꯤ ꯌꯨꯝ ꯄꯥꯟꯗ꯭ꯔꯤ ꯐꯥꯎꯗꯤ 100ꯒꯤ ꯃꯄꯨꯅꯦ ꯑꯩꯈꯣꯏꯁꯨ" ꯀꯥꯏꯅ ꯑꯥꯔꯒꯨꯃꯦꯟ ꯇꯧꯅꯔꯛꯑꯦꯕ꯫ ꯆꯨꯝꯃꯤꯀꯣ? ꯁꯨꯈꯪ ꯈꯪꯗꯅ ꯃꯄꯥꯟ ꯊꯣꯛꯇꯅ ꯂꯩꯕ ꯏꯃꯨꯡꯗ ꯑꯩꯈꯣꯏ ꯑꯗꯨꯝ ꯀꯩꯅꯣ, ꯆꯥꯛꯊꯣꯡ ꯐꯧꯁꯨ ꯀꯩꯀꯥ ꯃꯌꯥꯝꯁꯦ ꯇꯧꯔꯒ ꯂꯩꯕ ꯑꯣꯏꯕ ꯇꯥꯔꯒꯗꯤ, ꯑꯗꯨꯒꯤ ꯄꯣꯠꯇꯣ ꯃꯥꯅ ꯍꯥꯏꯕꯗꯣ ꯆꯨꯝꯃꯦꯅ ꯑꯩꯅ ꯃꯥꯅ ꯐꯨꯔꯁꯨ ꯅꯨꯄꯥꯁꯤꯗꯤ ꯅꯨꯄꯤꯁꯦ ꯐꯨꯒꯗꯕꯅꯤ, ꯅꯣꯡꯃꯗ ꯃꯔꯤꯔꯛ ꯐꯨ ꯍꯥꯏ ꯀꯥꯏꯁꯦ ꯑꯗꯨꯝ ꯐꯨꯕꯗꯣ ꯃꯥ ꯑꯗꯨꯝ ꯌꯥꯕꯗꯣ꯫ ꯑꯗꯣ ꯍꯧꯖꯤꯛꯇꯤ ꯂꯥꯏꯔꯤꯛ ꯂꯥꯏꯁꯨ ꯂꯣꯏ ꯇꯝꯃꯕꯅꯤꯅ ꯂꯣꯁꯦ, ꯗꯣꯃꯦꯁꯇꯤꯛ ꯂꯣ, ꯃꯌꯥꯝ ꯆꯠꯅꯔꯤꯕ ꯗꯣꯃꯦꯁꯇꯤꯛ ꯚꯥꯏꯂꯦꯟꯁ ꯑꯦꯛ, ꯑꯗꯒꯤ ꯔꯦꯞꯀꯤ ꯂꯣ, ꯑꯗꯨꯒꯤ ꯂꯣ ꯃꯌꯥꯝ ꯑꯃ ꯁꯪꯕꯤꯙꯥꯟꯅ, ꯑꯩꯈꯣꯏꯒꯤ ꯀꯣꯟꯁꯇꯤꯇ꯭ꯌꯨꯁꯟꯅꯁꯨ ꯅꯨꯄꯥ ꯅꯨꯄꯤ ꯃꯥꯟꯅꯩꯌꯦꯅ ꯄꯤꯔꯦꯀꯣ꯫ ꯑꯗꯨꯁꯨ ꯈꯪꯉꯦ, ꯂꯥꯏꯔꯤꯛ ꯍꯩꯔꯕꯅꯤꯅ ꯍꯩꯗꯣꯛꯎꯔꯦꯕ꯫ ꯍꯩꯇ꯭ꯔꯤꯉꯩꯗꯗꯤ ꯑꯗꯨꯝ ꯃꯌꯥꯝ ꯇꯧꯕꯁꯦ ꯑꯗꯨꯝ ꯑꯌꯣ ꯑꯌꯣꯅ ꯑꯗꯨꯝ ꯏ ꯇꯥꯐꯥꯎ ꯑꯗꯨꯝ ꯈꯥꯡꯉꯒ ꯂꯩꯔꯝꯃꯦꯕ꯫ ꯑꯗꯨꯒ ꯅꯨꯄꯤꯁꯤꯡ ꯑꯁꯦ ꯑꯗꯨ ꯈꯪꯉꯛꯑꯕꯅꯤꯅ ꯆꯥꯝꯃꯒꯤ ꯃꯄꯨꯅꯤ ꯑꯩꯈꯣꯏꯁꯨ ꯌꯨꯝ ꯄꯥꯟꯗ꯭ꯔꯤꯉꯩꯗꯗꯤ ꯍꯥꯏꯔꯦꯕ꯫ ꯏꯚꯟ ꯌꯨꯝ ꯄꯥꯜꯂ ꯐꯥꯎꯕꯗ, ꯄꯥꯜꯂꯀꯥꯟꯗꯁꯨ ꯍꯧꯖꯤꯛꯇꯤ ꯅꯪ ꯑꯩꯅ ꯄꯥꯝꯗ꯭ꯔꯦ, ꯅꯪ ꯂꯣꯟꯆꯠ ꯁꯥꯖꯠꯇꯣ ꯑꯩ ꯍꯩꯅꯗ꯭ꯔꯦ, ꯑꯩ ꯆꯠꯂꯦ, ꯕꯥꯏ ꯕꯥꯏ ꯍꯥꯏꯔꯝꯃ ꯆꯠꯈꯤꯕ ꯅꯨꯄꯤꯁꯨ ꯑꯗꯨꯝ ꯂꯩꯔꯦꯕ꯫ ꯑꯗꯨꯃꯥꯏꯅ ꯃꯦꯔꯤꯌꯦꯖꯁꯤ ꯌꯥꯝ ꯂꯥꯏꯅ ꯐꯥꯒꯤꯗꯧꯅ ꯂꯧꯅꯔꯛꯈ꯭ꯔꯦꯕ ꯍꯧꯖꯤꯛ꯫ ꯑꯗꯨꯅ ꯂꯨꯍꯣꯡꯕ ꯍꯥꯏꯕꯁꯦ, ꯂꯨꯍꯣꯡꯕ ꯍꯥꯏꯀꯣ, ꯂꯨ ꯍꯥꯏꯁꯤ ꯀꯩꯅꯣꯗ, ꯀꯣꯛꯅꯤ ꯍꯥꯏꯌꯦꯕꯀꯣ꯫ ꯑꯗꯨꯅ ꯀꯣꯛꯁꯤ ꯍꯣꯡꯕ ꯑꯃ ꯆꯪꯉꯛꯑꯦ ꯂꯨꯍꯣꯡꯕꯁꯤꯗꯗꯤ꯫ ꯀꯩꯗꯧꯅꯕ? ꯑꯩꯈꯣꯏꯁꯦ ꯌꯨꯝꯕꯤ ꯆꯥꯔꯥ, ꯀꯩ ꯍꯥꯏꯇꯥꯔꯦ, ꯑꯩꯈꯣꯏꯒꯤ ꯏꯃꯨꯡꯁꯤ, ꯈꯨꯟꯅꯥꯏ ꯏꯃꯨꯡꯁꯤꯗ ꯑꯩꯈꯣꯏꯁꯦ ꯏꯆꯥ ꯏꯁꯨ ꯄꯣꯛꯑꯒ ꯋꯥꯔꯛ ꯋꯥꯇꯦꯝꯗꯅ ꯃꯌꯥꯝ ꯑꯃ ꯁꯦꯝꯃꯛꯑꯒ, ꯁꯣꯁꯥꯏꯇꯤ ꯁꯦꯝꯃꯛꯇꯅ ꯁꯃꯥꯖꯁꯤꯗ ꯑꯩꯈꯣꯏꯒꯤ ꯆꯠꯅ ꯀꯥꯡꯂꯣꯟ ꯃꯌꯥꯝ ꯑꯃ ꯀꯩꯅꯣ ꯇꯧꯔꯒ, ꯍꯥꯏꯗꯤ ꯁꯃꯥꯖ ꯑꯃ ꯁꯩꯁꯤꯗ ꯃꯤ ꯅꯨꯄꯥ ꯅꯨꯄꯤꯁꯦ ꯑꯅꯤꯃꯛ ꯂꯩꯔꯛꯀꯗꯣꯏꯅꯤꯅ, ꯑꯩꯈꯣꯏ ꯆꯥꯗꯥ ꯅꯧꯗꯥ ꯃꯌꯥꯝ ꯑꯃ ꯑꯩꯈꯣꯏ ꯁꯟꯗꯣꯛꯑꯒ, ꯃꯁꯤꯅ ꯑꯩꯈꯣꯏꯒꯤ ꯇꯨꯡꯒꯤ ꯂꯩꯗꯅꯀꯣ, ꯍꯧꯖꯤꯛ ꯍꯧꯖꯤꯛ ꯁꯃꯥꯖ ꯑꯃ ꯂꯩꯔꯒꯗꯤ ꯃꯤ ꯌꯥꯎꯗ ꯌꯥꯔꯣꯏꯕ, ꯅꯨꯄꯥ ꯉꯥꯛꯇ ꯂꯩꯕꯁꯨ ꯌꯥꯔꯣꯏ, ꯅꯨꯄꯤ ꯅꯨꯄꯥꯗꯤ ꯂꯩꯗꯣꯏꯅꯦꯕ꯫ ꯑꯗꯨꯒꯨꯝꯕ ꯁꯃꯥꯖꯁꯤꯗ ꯇꯤꯟꯖꯪ ꯀꯥꯏꯖꯪꯗꯕ, ꯑꯗꯤ ꯌꯥꯝꯅ ꯇꯤꯛ ꯇꯤꯛ ꯂꯥꯎꯕ ꯑꯆꯪꯕ ꯁꯃꯥꯖ ꯑꯃ ꯁꯦꯝꯃꯛꯅꯕꯒꯤ ꯌꯥꯝꯅ ꯃꯔꯨ ꯑꯣꯏꯕ ꯃꯐꯝꯁꯦ ꯉꯁꯥꯏ ꯇꯥꯃꯣꯅ ꯍꯥꯏꯕꯤꯈꯤꯕꯗꯣ, ꯌꯨꯝꯁꯦ ꯑꯗꯨꯅꯦꯕ꯫ ꯌꯨꯝ ꯍꯥꯏꯗꯤ ꯕꯤꯜꯗꯤꯡꯗꯨ ꯅꯠꯇꯦꯀꯣ, ꯏꯃꯨꯡꯗꯨꯗ ꯂꯩꯔꯤꯕ ꯑꯩꯈꯣꯏꯒꯤ ꯆꯠꯅ ꯂꯣꯟꯆꯠ ꯁꯥꯖꯠ ꯕꯦꯕꯥꯔ ꯂꯩꯗꯅꯀꯣ, ꯊꯛꯁꯤ ꯈꯥꯁꯤ ꯕꯦꯕꯥꯔ ꯀꯥꯏꯅ ꯂꯩꯕ ꯃꯌꯥꯝꯁꯦ, ꯁꯤ ꯇꯧꯔꯛꯀꯗꯣꯏꯅꯦꯕ꯫ ꯑꯗꯨꯕꯨ ꯁꯤ ꯇꯧꯗꯣꯔꯤꯕ ꯃꯃꯥꯁꯤꯡ ꯅꯠꯇ꯭ꯔꯒ ꯃꯄꯥꯁꯤꯡꯗꯨꯅ ꯉꯥꯎꯁꯤꯟꯅꯔꯒ ꯃꯥ ꯃꯥꯅ ꯆꯠꯅꯤꯡ ꯆꯠꯅꯤꯡꯕ ꯆꯠꯇꯅ ꯂꯩꯔꯛꯄ ꯃꯇꯝꯁꯤꯗꯅꯦꯕ ꯀ꯭ꯔꯥꯏꯝ ꯃꯌꯥꯝ ꯑꯃ ꯍꯧꯖꯤꯛ ꯊꯣꯛꯂꯛꯏꯁꯦ꯫ ꯎꯁꯤꯠꯅꯗꯕ, ꯍꯥꯟꯅ ꯄꯥꯋꯔ ꯔꯤꯂꯦꯁꯟꯁꯤ ꯅꯨꯄꯥꯅ ꯅꯨꯄꯤꯁꯦ ꯂꯩꯔꯤꯀꯣ, ꯅꯝꯊꯔꯤꯀꯣ, ꯃꯐꯝ ꯈꯨꯗꯤꯡꯃꯛꯇ ꯅꯝꯊꯔꯤ, ꯑꯩ ꯑꯗꯨꯝ ꯍꯥꯏꯖꯔꯛꯀꯦꯀꯣ꯫ ꯑꯗꯨꯅ ꯁꯤꯒꯤ ꯖꯦꯟꯗꯔ ꯍꯥꯏꯕꯁꯦ, ꯁꯃꯥꯖ ꯑꯃꯁꯨꯡ ꯆꯠꯅꯕꯤꯅ ꯅꯨꯄꯥ ꯅꯨꯄꯤ ꯑꯅꯤꯒꯤ ꯃꯔꯛꯇ ꯈꯦꯠꯅꯕ ꯃꯌꯥꯝ ꯑꯃ ꯊꯝꯃꯝꯕꯁꯦ ꯀꯥꯏ ꯀꯥꯏꯗ ꯈꯦꯠꯅꯒꯦ? ꯑꯦꯛꯖꯥꯝꯄꯜꯁ ꯑꯩ ꯈꯔ ꯍꯥꯏꯖꯒꯦꯀꯣ꯫ ꯑꯉꯥꯡ ꯁꯦꯟꯅꯕꯁꯦ ꯅꯨꯄꯤꯅ ꯅꯨꯄꯥꯗꯒꯤ ꯍꯦꯜꯂꯤ ꯀꯣ, ꯅꯨꯄꯥꯗꯒꯤ ꯍꯦꯜꯂꯤ꯫ ꯍꯧꯖꯤꯛ ꯃꯄꯥꯁꯨ ꯑꯉꯥꯡ ꯁꯦꯟꯅꯕ ꯌꯥꯝꯅ ꯍꯩꯕ ꯃꯌꯥꯝ ꯑꯃ ꯂꯩꯗꯅ, ꯉꯁꯥꯏ ꯑꯃ ꯍꯣꯃꯣꯅꯦ ꯑꯗꯨꯅꯦ ꯍꯥꯏꯕꯤꯕꯗꯒꯤ ꯇꯧꯗꯕꯅꯦꯕ꯫ ꯍꯧꯖꯤꯛ ꯑꯉꯥꯡ ꯂꯧꯕꯁꯦ ꯃꯄꯥꯅ ꯃꯆꯥꯁꯦ ꯅꯨꯡꯁꯤꯅ ꯆꯨꯞꯄꯁꯦ, ꯄꯝꯕꯁꯦ ꯑꯗꯨꯝ ꯀꯅꯥꯁꯨ ꯍꯪꯒꯣꯏꯅꯗ꯭ꯔꯦ꯫ ꯃꯇꯝ ꯑꯃꯗꯗꯤ ꯑꯩꯈꯣꯏꯗꯒꯤ ꯃꯊꯛ ꯖꯦꯅꯦꯔꯦꯁꯟ ꯑꯃꯒꯤ ꯑꯅꯤꯒꯤ ꯃꯃꯥꯡꯗ ꯍꯥꯏꯇꯥꯔꯦꯀꯣ, ꯑꯍꯟꯁꯤꯡꯗꯨꯅ, ꯍꯥꯏꯗꯤ ꯑꯩꯈꯣꯏꯗꯒꯤ ꯆꯍꯤ 20ꯃꯨꯛ, 30ꯃꯨꯛ, 30 ꯌꯧꯗ꯭ꯔꯁꯨ 10, 20 ꯍꯥꯏꯔꯁꯤꯀꯣ, ꯇꯥꯃꯣ꯫ ꯇꯥꯃꯣ ꯍꯣꯏ ꯑꯉꯥꯡꯁꯦ ꯄꯤꯛꯏꯉꯩꯗ ꯑꯉꯥꯡꯁꯦ ꯑꯩꯈꯣꯏꯒꯤ ꯏꯄꯥ ꯏꯃꯥꯒꯤ ꯃꯃꯥꯡꯗ ꯄꯨꯊꯣꯛꯑꯒ ꯀꯣꯜꯂꯒ ꯆꯨꯞꯄꯁꯦ ꯇꯧꯕ ꯉꯝꯃꯛꯇꯦ꯫ ꯇꯥꯃꯣꯁꯨ ꯍꯥꯏꯕꯤꯔꯤꯗꯅꯀꯣ, ꯍꯥꯏꯌꯦꯕ ꯑꯍꯟꯁꯤꯡꯅ꯫ ꯑꯗꯣ ꯍꯧꯖꯤꯛꯇꯤ ꯃꯆꯥꯁꯤ ꯌꯥꯝ ꯅꯨꯡꯁꯤꯕ ꯃꯤꯗꯗꯤ ꯃꯆꯥꯁꯦ ꯑꯗꯨꯝ ꯊꯥꯗꯣꯛꯇꯕ, ꯅꯨꯄꯤꯗꯨꯗꯒꯤ ꯍꯦꯟꯅ ꯃꯄꯥꯗꯨꯅ ꯅꯨꯡꯁꯤꯅ ꯃꯆꯥ ꯂꯨꯅ ꯇꯧꯕ ꯂꯩꯌꯦꯕ꯫ ꯆꯥꯏꯜ ꯀꯦꯌꯔ ꯍꯥꯏꯕꯁꯦ ꯅꯨꯄꯤ ꯈꯛꯇꯅ ꯑꯉꯥꯡ ꯁꯦꯟꯅꯒꯗꯕꯅꯤ ꯍꯥꯏꯕꯁꯦ ꯏꯁꯣꯔꯅ ꯀꯩꯁꯨ ꯍꯥꯏꯔꯝꯗꯦꯕ ꯀꯣ꯫ ꯃꯁꯤ ꯑꯩꯈꯣꯏ ꯁꯃꯥꯖ ꯑꯃꯁꯨꯡ ꯆꯠꯅꯕꯤꯅ ꯅꯨꯄꯤ ꯍꯥꯏꯕꯁꯤꯗꯤ ꯑꯉꯥꯡ ꯄꯣꯛꯑꯒ ꯅꯪ ꯏꯃꯨꯡꯗ ꯂꯩꯒꯗꯕꯅꯤ, ꯁꯦꯟꯅꯒꯗꯕꯅꯤ, ꯀꯣꯜ ꯂꯤꯛ ꯋꯥꯏꯔꯝ ꯇꯧꯒꯗꯕꯅꯤ, ꯑꯗꯨ ꯑꯗꯨ ꯇꯧꯒꯗꯕꯅꯤ ꯍꯥꯏꯅ ꯍꯥꯏꯔꯝꯕꯗꯣ, ꯁꯤꯗꯒꯤ ꯑꯩꯈꯣꯏ ꯅꯨꯄꯤꯁꯤꯡꯁꯤꯅ ꯀꯣꯟ ꯐꯦꯡꯕ, ꯋꯥꯏ ꯇꯩꯕ, ꯐꯤ ꯁꯨꯕ, ꯑꯗꯒꯤ ꯑꯗꯨ ꯑꯗꯨ ꯐꯤ ꯐꯣꯠꯄ, ꯐꯤ ꯐꯧꯔꯦ, ꯁꯨꯔꯦ, ꯊꯨꯞꯆꯜꯂꯦ, ꯑꯥꯏꯔꯟ ꯇꯧꯔꯦ, A two Zꯁꯦ ꯅꯨꯄꯤꯅ ꯇꯧꯋꯦꯕ꯫ ꯑꯗꯨꯏ ꯄꯣꯠꯇꯨꯅꯤꯀꯣ꯫ ꯑꯗꯣ ꯅꯨꯄꯥꯁꯨ ꯃꯌꯥꯝ ꯑꯃ ꯂꯩꯇꯕ ꯅꯠꯇꯦꯕ꯫ ꯑꯗꯒꯤ ꯁꯤꯁꯤꯗ ꯑꯃꯨꯛ ꯅꯨꯄꯥꯒ ꯅꯨꯄꯤꯒ ꯑꯅꯤꯁꯤ ꯃꯦꯟ, ꯑꯩꯈꯣꯏ ꯅꯨꯄꯥꯁꯤꯡꯁꯤꯅ ꯌꯥꯝ ꯁꯦꯛꯁꯨꯑꯦꯂꯤ ꯑꯦꯒ꯭ꯔꯦꯁꯤꯞ ꯑꯣꯏꯕ ꯍꯥꯏꯗꯅ, ꯅꯨꯄꯥꯁꯦ ꯌꯥꯝ ꯉꯥꯎꯕ, ꯈꯠꯄ, ꯅꯨꯄꯤꯗ ꯌꯥꯝꯅ ꯆꯣꯞꯄ ꯂꯩꯗꯅ ꯍꯥꯏ꯫ ꯅꯨꯄꯤꯁꯨ ꯑꯗꯨꯝ ꯌꯥꯎꯗꯕ ꯅꯠꯇꯦ, ꯑꯗꯨꯕꯨ ꯍꯥꯏꯅꯕ ꯅꯨꯄꯥꯁꯤꯗꯤ ꯁꯤꯅꯤ ꯀꯥꯏꯅꯒ ꯍꯥꯏꯔꯝꯕꯗꯨꯅꯤ꯫ ꯑꯗꯨ ꯍꯧꯖꯤꯛꯇꯤ ꯌꯥꯝ ꯆꯦꯟꯖ ꯇꯧꯔꯛꯈ꯭ꯔꯦꯕ꯫ ꯑꯗꯨꯅꯅꯦꯕ ꯅꯨꯄꯤ ꯃꯌꯥꯝ ꯑꯃ ꯀꯩꯅꯣ ꯇꯧꯔꯤꯁꯦ꯫ ꯑꯗꯨꯒ ꯅꯨꯄꯤꯁꯤꯡꯁꯤ ꯑꯣꯟꯂꯤ ꯍꯥꯎꯁ ꯍꯣꯜꯗ ꯐꯣꯀꯁ ꯇꯧꯔꯒ ꯃꯥꯗꯤ ꯃꯄꯥꯟ ꯊꯣꯛꯄ ꯌꯥꯗꯦ, ꯁ꯭ꯋꯥꯏꯗ ꯁꯨꯝ ꯂꯩꯒꯗꯕꯅꯤ ꯍꯥꯏꯅ ꯈꯜꯂꯒ ꯂꯩꯔꯝꯕꯗꯨ, ꯃꯁꯤ ꯂꯥꯏꯔꯤꯛꯇ ꯅꯨꯄꯥ ꯃꯌꯥꯝꯅ ꯏꯔꯝꯕꯗꯨꯅꯤꯀꯣ ꯇꯧꯔꯤꯁꯦ꯫ ꯅꯨꯄꯤꯅ ꯏꯕꯗꯤ ꯀꯌꯥ ꯌꯥꯎꯗꯦ ꯀꯣ꯫ ꯑꯗꯨꯅ ꯅꯨꯄꯥꯅ ꯏꯔꯝꯕꯁꯤꯡꯁꯤꯗ ꯅꯨꯄꯤꯁꯤꯅ ꯀꯟꯈꯠꯂꯛꯑꯒꯗꯤ ꯑꯩꯈꯣꯏꯅ ꯀꯩꯅꯣ ꯇꯧꯕ ꯌꯥꯏ꯫ ꯍꯧꯖꯤꯛ ꯂꯥꯏꯔꯤꯛꯁꯤꯡꯁꯦ ꯍꯤꯁꯇ꯭ꯔꯤꯒꯁꯦ ꯅꯨꯄꯥꯅ his story ꯍꯥꯏꯕꯗꯤ ꯍꯤꯁꯇ꯭ꯔꯤ ꯍꯥꯏꯔꯦꯕ, ꯅꯠꯇ꯭ꯔꯥ? Why not her story? ꯅꯨꯄꯤꯒꯤ ꯁ꯭ꯇꯣꯔꯤꯗꯤ ꯑꯣꯏꯗꯦꯕ, his story ꯍꯥꯏꯔꯦꯕ꯫ ꯑꯗꯨꯅ ꯁ꯭ꯇꯣꯔꯤ ꯍꯥꯏꯒꯦ ꯍꯥꯏꯔꯣ ꯀꯃꯟ ꯂꯧꯔꯒ ꯀꯣ, ꯃꯃꯥꯡꯒꯤꯁꯦ꯫ ꯑꯗꯣ ꯑꯗꯨꯃꯥꯏꯅ ꯇꯧꯗꯅ ꯉꯁꯥꯏꯒꯤ ꯅꯨꯄꯥꯁꯤꯡꯗꯨꯅ ꯏꯔꯝꯕꯗ ꯂꯩꯔꯦꯀꯣ꯫ ꯑꯗꯒꯤ ꯉꯁꯥꯏꯒꯤ ꯏꯃꯨꯡ ꯃꯅꯨꯡ ꯊꯕꯛ ꯏꯪꯈꯥꯡꯁꯦ ꯅꯨꯄꯥꯗꯨꯅ ꯅꯨꯄꯤꯗꯒꯤ ꯍꯦꯟꯅ ꯐꯖꯅ ꯀꯨꯞꯅ ꯅꯩꯅꯅ, ꯀꯩ ꯍꯥꯏꯇꯥꯔꯦ, ꯁꯤꯠ ꯅꯥꯟꯅ ꯇꯧꯕ ꯂꯩꯌꯦꯕꯀꯣ꯫ ꯅꯨꯄꯤꯁꯤꯅ ꯀꯌꯥ ꯍꯩꯇꯕ, ꯏꯉꯥꯎ ꯉꯥꯎꯔꯒ ꯑꯗꯨꯝ ꯂꯩꯕꯀꯣ꯫ ꯑꯗꯨꯁꯨ ꯑꯗꯨꯝ ꯃꯥꯅ ꯉꯝꯕ ꯈꯔꯗꯤ ꯇꯧꯍꯜꯂꯒ, ꯑꯗꯒꯤ ꯑꯅꯤꯗꯨꯗꯤ ꯌꯥꯅꯔ ꯂꯣꯏꯔꯦꯀꯣ, ꯅꯪꯅ ꯁꯤ ꯇꯧꯁꯤꯜꯂꯣ, ꯑꯩ ꯁꯤ ꯇꯧꯔꯒꯦ ꯍꯥꯏꯕꯗꯤ ꯁꯤꯌꯥꯔꯤꯡ ꯗ ꯔꯦꯁꯄꯣꯟꯁꯤꯕꯤꯂꯤꯇꯤ, ꯑꯩꯈꯣꯏ ꯖꯦꯟꯗꯔ ꯔꯣꯜ ꯍꯥꯏꯇꯥꯔꯦꯀꯣ꯫ ꯉꯁꯥꯏꯒꯤ ꯖꯦꯟꯗꯔ ꯔꯣꯜ ꯍꯥꯏꯅ ꯇꯣꯉꯥꯟꯅ ꯅꯨꯄꯤꯅ ꯁꯨꯃꯥꯏꯅ ꯆꯠꯀꯗꯕꯅꯤ, ꯅꯨꯄꯤꯗꯤ ꯑꯃꯃꯝꯗ ꯍꯜꯂꯛꯄ ꯌꯥꯗꯦ, ꯅꯨꯄꯤꯗꯤ ꯆꯥꯛ ꯀꯣꯟꯅ ꯆꯥꯒꯗꯕꯅꯤ, ꯑꯩꯈꯣꯏ ꯃꯩꯇꯩ ꯁꯣꯁꯥꯏꯇꯤꯗ ꯂꯩꯌꯦꯕ꯫ ꯑꯗ ꯆꯤꯡꯒꯤꯗꯁꯨ ꯂꯩꯕ꯭ꯔꯥ ꯂꯩꯇꯕ꯭ꯔꯥ ꯑꯗꯨꯃꯗꯤ ꯊꯣꯏꯗꯣꯛꯅ ꯂꯩꯇꯦ ꯍꯥꯏꯀꯣ, ꯄꯨꯟ ꯄꯨꯟ ꯆꯥꯃꯤꯟꯅꯕꯅꯤꯅ꯫ ꯑꯩꯈꯣꯏꯒꯤ ꯃꯩꯇꯩ ꯁꯣꯁꯥꯏꯇꯤꯗ ꯈꯨꯡꯒꯪꯒꯤ ꯂꯣꯏꯖꯤ ꯂꯣꯌꯥꯗ ꯀꯩꯗꯧꯒꯦ ꯍꯥꯏꯕꯗ, ꯃꯅꯦꯝ ꯃꯀꯨ ꯃꯆꯥ ꯄꯤꯖꯗ꯭ꯔꯤꯈꯩ ꯅꯨꯄꯤꯁꯦ ꯆꯥꯛ ꯆꯥꯕ ꯌꯥꯗꯦꯕ, ꯂꯥꯁꯇ ꯆꯥꯗꯣꯏꯅꯦꯕ ꯃꯥ ꯀꯣ꯫ ꯃꯁꯤ ꯍꯧꯖꯤꯛ ꯆꯠꯅꯗ꯭ꯔꯦ ꯀ ꯍꯥꯏꯔꯛꯀꯅꯤꯀꯣ, ꯑꯩꯈꯣꯏ ꯁ꯭ꯋꯥꯏꯗ ꯂꯩꯕ ꯀꯥꯡꯕꯨ ꯑꯗꯨꯝ ꯈꯔ ꯃꯍꯩ ꯃꯁꯤꯡ, ꯑꯩꯈꯣꯏ ꯃꯍꯩ ꯃꯁꯤꯡ ꯈꯔ ꯍꯩꯔꯕ, ꯂꯣꯏ ꯈꯪꯉꯕ ꯀꯥꯡꯕꯨꯗꯗꯤ, ꯍꯣꯏ, ꯆꯞ ꯃꯥꯟꯅ ꯅꯨꯄꯥꯗꯨꯁꯨ ꯒ꯭ꯌꯥꯟ ꯇꯥꯃꯤ, "ꯂꯥꯛꯑꯣ, ꯆꯥꯃꯤꯟꯅꯔꯁꯦꯅ" ꯇꯦꯕꯜꯗ ꯐꯝꯃꯒ ꯂꯣꯏ ꯆꯥꯅꯈ꯭ꯔꯦꯕ꯫ ꯑꯗꯨ ꯂꯣꯏꯅꯃꯛ ꯇꯦꯕꯜꯗ ꯐꯝꯃꯒ ꯆꯥꯗ꯭ꯔꯤꯕ꯫ ꯌꯥꯝ ꯏꯅꯥꯛ ꯈꯨꯟꯕ ꯂꯣꯏꯅꯃꯛ ꯍꯦꯛꯇ, ꯀꯩ ꯍꯥꯏꯇꯥꯔꯦ, ꯑꯗꯨ ꯉꯝꯕꯁꯨ ꯂꯩꯇ꯭ꯔꯤꯕ꯫ ꯈꯨꯡꯒꯪꯗ ꯃꯌꯥꯝ ꯑꯃ ꯕꯦꯁ ꯇꯧꯁꯦꯕ ꯑꯩꯈꯣꯏꯅ꯫ ꯑꯗꯨ ꯇꯧꯔꯛꯄ ꯀꯥꯟꯗ ꯂꯥꯁꯇ ꯆꯥꯔꯦ꯫ ꯃꯤꯔꯣꯟꯕꯤ ꯑꯉꯥꯡ, ꯄꯨꯛꯅꯨꯡꯗ ꯑꯉꯥꯡ ꯌꯥꯎꯔꯤꯕ, ꯊꯥꯕꯨꯝ 10 ꯅꯥꯎꯄꯨꯔꯤꯕ, ꯆꯥꯕ ꯀꯥꯟꯗ ꯗꯕꯜ ꯔꯦꯁꯟ ꯐꯨꯗ ꯆꯥꯎ ꯍꯥꯏꯌꯦꯕ꯫ ꯋꯥꯟ ꯁꯤꯡꯒꯜ ꯑꯩꯈꯣꯏꯅ ꯑꯌꯨꯛꯇ ꯑꯃ ꯅꯨꯡꯗꯥꯡꯗ ꯑꯃ ꯆꯥꯕꯁꯦ, ꯁꯤꯒꯤ ꯃꯊꯛꯇ ꯑꯩꯈꯣꯏꯅ ꯃꯤꯔꯣꯟꯕ ꯃꯇꯝꯗꯗꯤ ꯑꯩ ꯄꯨꯛꯅꯨꯡꯗ ꯂꯩꯔꯤꯕ ꯏꯆꯥꯗꯣ ꯑꯩꯅ ꯆꯥꯔꯤꯕ ꯆꯤꯟꯖꯥꯛꯇꯨꯗꯒꯤ ꯊ꯭ꯔꯨ ꯑꯝꯕꯤꯂꯤꯀꯦꯜ ꯀꯣꯔꯗ ꯍꯥꯏꯗꯅ ꯈꯣꯏꯔꯤ ꯅꯥꯎꯔꯤꯗꯣ, ꯑꯗꯨꯗ ꯑꯩꯈꯣꯏꯅ ꯆꯥꯕꯁꯤ ꯃꯅꯨꯡꯗ ꯍꯥꯞꯄ ꯑꯉꯥꯡꯁꯦ ꯐꯪꯉꯤꯅꯦꯕ꯫ ꯑꯗꯨꯒꯤ ꯃꯇꯨꯡ ꯏꯟꯅ ꯑꯉꯥꯡ ꯑꯃꯗꯤ ꯃꯃꯥ ꯑꯅꯤꯃꯛꯀꯤ ꯗꯕꯜ ꯔꯦꯁꯟ ꯐꯨꯗ ꯆꯥꯒꯗꯕꯅꯤ ꯍꯥꯏꯗꯅ ꯑꯪꯒꯟꯋꯥꯗꯤꯗ 0 ꯇꯨ 6 ꯐꯥꯎꯒꯤ ꯃꯅꯨꯡꯗ, 0 ꯍꯥꯏꯗꯤ ꯄꯨꯛꯅꯨꯡꯗ ꯂꯩꯕ ꯃꯃꯥ ꯃꯤꯔꯣꯟꯕꯤꯗꯨ 0 ꯀꯧꯗꯣꯏꯅꯦꯕ꯫ ꯑꯗꯨꯅ 0 ꯇꯨ 6ꯁꯦ ꯁꯄ꯭ꯂꯤꯃꯦꯟꯇꯔꯤ ꯅ꯭ꯌꯨꯇ꯭ꯔꯤꯁꯟ ꯍꯥꯏꯅ ꯄꯤꯔꯤꯅꯦꯕ꯫ ꯑꯗꯣ ꯑꯩꯈꯣꯏ ꯃꯅꯤꯄꯨꯔ ꯀꯣꯟꯇꯦꯛꯁꯇ ꯌꯦꯡꯉꯣ, ꯗꯕꯜ ꯔꯦꯁꯟ ꯐꯨꯗ ꯀꯗꯥꯏꯗ ꯆꯥꯗꯣꯏꯅꯣꯕ? ꯋꯥꯟ ꯇꯥꯏꯝ ꯁꯤꯡꯒꯜ ꯆꯔꯥ ꯑꯃ ꯆꯥꯕ ꯐꯥꯎ ꯐꯪꯗꯕ ꯂꯩꯔꯦꯕ꯫ ꯑꯗꯨ ꯆꯥꯔꯤꯕꯗꯨꯁꯨ ꯂꯨꯄꯥ 3 ꯄꯤꯕ, ꯇꯤꯜꯍꯥꯠ ꯍꯤꯗꯥꯛ ꯃꯌꯥꯝ ꯑꯃ ꯆꯍꯤ ꯆꯍꯤ ꯍꯥꯞꯆꯤꯟꯗꯅ ꯀꯨꯏꯅ ꯇꯤꯜ ꯍꯤꯗꯥꯛ ꯍꯥꯞꯄ ꯍꯥꯞꯄꯒ ꯂꯤꯔꯒ ꯊꯝꯕ ꯂꯨꯄꯥ 3 ꯄꯤꯕ ꯆꯦꯡꯗꯣ ꯆꯥꯔꯒ ꯃꯤꯔꯣꯜꯂꯒ ꯄꯣꯛꯂꯛꯏꯕ ꯑꯉꯥꯡꯁꯤꯡꯗꯨꯅ ꯀꯔꯤꯅꯣꯕ? ꯇꯤꯟ ꯆꯪꯉꯣꯏꯗ꯭ꯔꯥꯕ? ꯌꯥꯅꯤꯡꯕ꯭ꯔꯥ ꯌꯥꯅꯤꯡꯗꯕ꯭ꯔꯥ? ꯑꯗꯨꯅꯦꯕ ꯍꯧꯖꯤꯛ ꯃꯅꯤꯄꯨꯔꯗ ꯂꯩꯔꯤꯁꯦ꯫ ꯄꯣꯠ ꯆꯩ ꯇꯥꯡꯈꯠꯂꯛꯑꯕꯅꯤꯅ ꯈꯔ ꯌꯦꯜꯂꯤꯕ ꯑꯗꯣ ꯐꯔꯦ, ꯆꯔꯥ ꯍꯦꯟꯗꯣꯏ ꯁꯔꯨꯛ꯫ ꯑꯗꯨꯅ ꯁꯤꯗꯩꯁꯤꯗꯀꯣ, ꯅꯨꯄꯤꯁꯤꯡ ꯑꯁꯦ ꯊꯕꯛ ꯇꯧꯕꯗꯁꯨ ꯃꯥꯅ ꯀꯨꯞꯅꯣꯝ ꯍꯥꯏꯕꯁꯦ ꯄꯩꯁꯥ ꯐꯪꯗꯦ꯫ ꯑꯩ ꯏꯃꯨꯡꯗ ꯇꯧꯕ ꯊꯕꯛꯁꯦ ꯀꯣ, ꯑꯗꯨꯅ ꯔꯤꯀꯛꯅꯥꯏꯁ ꯇꯧꯗꯦꯕ꯫ ꯅꯨꯄꯤꯅ ꯇꯧꯔꯤ ꯊꯕꯛꯁꯦ ꯀꯅꯥꯝ ꯈꯪꯕꯤꯗꯦꯕ꯫ ꯏꯃꯨꯡ ꯊꯕꯛ ꯇꯧꯕ ꯊꯕꯛꯂꯣ? ꯁꯤꯀꯤ ꯊꯣꯛꯇꯕꯤ ꯅꯪꯅ ꯀꯔꯤ ꯀꯩꯅꯣ ꯇꯧꯗꯣꯏꯕ? ꯅꯪꯅ ꯉꯥꯡꯕ ꯅꯋꯥꯗꯣ ꯑꯩꯅ ꯀꯩꯗꯧꯕꯩ ꯂꯧꯗꯣꯏꯕ ꯀꯥꯏ ꯍꯥꯏꯁꯦ ꯌꯥꯝ ꯂꯥꯏ ꯂꯥꯏꯅ ꯅꯨꯄꯥꯁꯤꯡꯁꯤꯅ ꯉꯥꯡꯉꯦꯕ꯫ ꯂꯣꯏ ꯉꯥꯡꯉꯦ ꯍꯥꯏꯕꯗꯤ ꯅꯠꯆꯗꯦꯀꯣ, ꯑꯗꯨꯕꯨ ꯑꯌꯥꯝꯕ ꯉꯥꯡꯕꯒꯤ ꯄꯥꯎꯁꯦ ꯇꯥꯕꯗꯨꯅ ꯐꯤꯜꯗ ꯂꯩꯕꯗꯨ ꯑꯩ ꯇꯝꯖꯕꯅꯤ, ꯑꯩꯅ ꯍꯦꯛꯇ ꯍꯥꯏꯖꯤꯟꯕꯗꯤ ꯅꯠꯇꯦ꯫ ꯁꯤ ꯈꯛꯇꯪ ꯑꯩ ꯊꯝꯖꯒꯦꯀꯣ꯫ ꯑꯗꯣ ꯁꯤꯁꯤꯗ ꯑꯩꯈꯣꯏꯒꯤ ꯃꯩꯇꯩꯒꯤꯗꯗꯤ ꯂꯨꯍꯣꯡꯕ ꯅꯨꯃꯤꯠꯁꯤꯗ ꯌꯥꯝꯅ ꯀꯩꯅꯣꯗꯒ ꯍꯧꯖꯤꯛꯇꯤ ꯊꯥꯒꯠꯅꯔꯕꯅꯤꯀꯣ꯫ ꯃꯥꯅ, ꯅꯨꯄꯥꯗꯨꯅ ꯆꯥꯕ ꯄꯨꯈꯝꯗꯨꯗ ꯑꯗꯨꯒꯤ ꯆꯥꯛ ꯑꯔꯦꯝꯕ ꯂꯨꯈꯥꯛꯇꯣ ꯐꯖꯅ ꯆꯥꯕ ꯃꯤꯁꯨ ꯂꯩ꯫ ꯑꯗꯨꯒ ꯆꯕꯣꯠ ꯆꯕꯣꯠ, ꯀꯩ ꯍꯥꯏꯇꯥꯔꯦ, ꯄꯨꯡꯆꯥꯏ ꯆꯥꯏꯔꯒ ꯌꯥꯝ ꯇꯨꯀꯠꯆꯕ ꯃꯑꯣꯡꯗ ꯆꯥꯕ ꯃꯤꯁꯨ ꯂꯩ꯫ ꯌꯨ ꯊꯛꯆꯜꯂꯒ ꯃꯃꯥꯟꯅꯕꯁꯤꯡꯗꯨ ꯂꯨꯍꯣꯡꯕ ꯅꯨꯃꯤꯠꯅꯦꯅ ꯄꯩꯗꯅ ꯂꯥꯛꯑꯒ ꯖꯣꯡ ꯉꯥꯡ ꯆꯥꯔ, ꯑꯗꯨꯗ ꯑꯩ ꯆꯥꯛ ꯆꯥꯎ ꯍꯥꯏꯗꯤ ꯀꯃꯥꯏꯅ ꯆꯥꯗꯣꯏꯅꯣꯕ? ꯑꯗꯨ ꯅꯠꯇ꯭ꯔꯁꯨ ꯀꯔꯤꯒꯤ ꯑꯩꯈꯣꯏ ꯂꯨꯈꯥꯛ ꯆꯥꯗꯣꯏꯅꯣꯕ? ꯅꯨꯄꯥꯒ ꯅꯨꯄꯤꯒ ꯆꯞ ꯃꯥꯟꯅꯩ, equal rights given to both male and female ꯍꯥꯏꯔꯦꯕ꯫ ꯑꯩꯈꯣꯏ ꯂꯨꯈꯥꯛ ꯆꯥꯒꯗꯕꯅꯤ ꯍꯥꯏꯁꯤꯕꯨ ꯀꯔꯝꯕ ꯂꯥꯏꯔꯤꯛꯇ ꯏꯒꯦꯕ? ꯀꯅꯥꯅ ꯁꯦꯝꯃꯤꯅꯣꯕ ꯁꯦ? ꯀꯣ, ꯃꯤꯄꯨꯝ ꯈꯨꯗꯤꯡꯃꯛ ꯂꯨꯈꯥꯛ ꯆꯥꯕꯗꯤ ꯐꯠꯇꯦ꯫ ꯑꯉꯥꯡ ꯄꯤꯛꯏꯉꯩ ꯑꯉꯥꯡꯁꯤꯡꯗꯁꯨ ꯑꯉꯥꯡ ꯂꯨꯈꯥꯛ ꯄꯤꯖꯅꯨ ꯍꯥꯏꯗꯣ ꯑꯩꯈꯣꯏꯒꯤ ꯙꯔꯃꯒꯤ ꯑꯈꯪ ꯑꯍꯩ, ꯀꯣ, ꯄꯟꯗꯤꯠꯁꯤꯡꯅ ꯑꯗꯨꯝ ꯍꯥꯏꯌꯦꯕ꯫ ꯂꯨꯈꯥꯛ ꯄꯤꯖꯔꯒꯗꯤ ꯐꯠꯇꯦ, ꯑꯐꯥꯎꯕ ꯑꯉꯥꯡ ꯑꯃ ꯑꯣꯏꯍꯟꯒꯦ ꯍꯥꯏ ꯇꯥꯔꯗꯤ ꯃꯥ ꯑꯁꯦꯡꯕ ꯌꯥꯝ ꯀ꯭ꯂꯤꯟ ꯑꯣꯏꯕ, ꯃꯤ ꯀꯅꯥꯝ ꯆꯥꯗ꯭ꯔꯤꯕ ꯆꯤꯟꯖꯥꯛꯇꯨ ꯆꯥꯎ ꯍꯥꯏꯌꯦꯕ꯫ ꯌꯨꯝꯗꯨꯗ ꯆꯪꯉꯛꯑꯦ, ꯑꯩꯒ ꯐꯅꯃꯛ ꯌꯥꯝ ꯅꯨꯡꯁꯤꯅꯔꯒꯁꯨ, ꯀꯣ, ꯌꯥꯝꯅ ꯍꯪꯒꯣꯏꯕ ꯃꯤꯁꯦ ꯂꯩꯌꯦꯕ꯫ ꯃꯥꯅ ꯆꯥꯖꯔꯤꯗꯨꯗꯩ ꯃꯤ ꯑꯇꯣꯞꯄꯗꯒꯤ ꯂꯥꯝꯗꯕꯤ, ꯃꯤꯅ ꯍꯥꯞꯆꯤꯜꯂꯛꯄ ꯆꯥꯗꯕꯤ ꯃꯤꯁꯨ ꯂꯩꯔꯤꯗꯅꯀꯣ꯫ ꯑꯗꯨꯋꯥꯏꯗꯨꯗꯗꯤ ꯀ꯭ꯔꯥꯏꯁꯤꯁ ꯊꯣꯛꯂꯛꯑꯦꯕ ꯍꯧꯖꯤꯛ꯫ ꯑꯗꯣ ꯑꯩꯈꯣꯏ ꯅꯨꯄꯥꯒꯤ ꯃꯈꯥꯗ ꯂꯩꯒꯗꯕꯅꯤ, ꯑꯗꯨꯅ ꯑꯩꯈꯣꯏꯁꯦ ꯇꯣꯜꯂꯕꯤ ꯅꯅꯥꯏꯅꯤ, ꯇꯥꯡꯖꯕꯤ ꯎꯔꯤꯅꯤ, ꯑꯗꯒꯤ ꯀꯩ ꯀꯩꯅꯣ, ꯂꯩꯅꯥꯒꯨꯝ ꯊꯣꯠꯄꯤꯅꯤ ꯀꯥꯏꯅ ꯍꯥꯏꯀꯣ, ꯏꯁꯩꯗ, ꯅꯣꯡꯃꯥꯏꯗ, ꯋꯥꯔꯤꯗ ꯃꯌꯥꯝ ꯑꯃ ꯊꯥꯔꯤꯕ ꯀꯣ꯫ ꯑꯗꯨꯒꯤ ꯃꯌꯥꯝꯗꯣ ꯑꯩꯈꯣꯏ ꯑꯗꯨꯒꯤ ꯃꯇꯝ ꯅꯠꯇ꯭ꯔꯦ꯫ ꯊꯥꯏꯅ ꯏꯔꯝꯃꯒꯁꯨ ꯑꯏꯕ ꯀꯥꯡꯕꯨꯅꯁꯨ ꯏꯕꯤꯔꯛꯀꯅꯨ ꯍꯥꯏꯕꯁꯦ ꯑꯩꯈꯣꯏ ꯑꯄꯤꯜ ꯑꯗꯨꯝ ꯇꯧꯋꯦꯕ꯫ ꯇꯥꯡꯖꯕꯤ ꯎꯔꯤꯅꯤ, ꯂꯩꯅꯥꯒꯨꯝ ꯊꯣꯠꯄꯤꯅꯤ, ꯑꯗꯒꯤ ꯅꯅꯥꯏꯒꯤ ꯅꯅꯥꯏꯅꯤ ꯀꯥꯏꯅ꯫ ꯑꯩꯈꯣꯏꯁꯤ, ꯗꯦꯠ ꯃꯤꯟꯁ ꯑꯩꯈꯣꯏꯁꯦ ꯅꯅꯥꯏ ꯍꯥꯏꯁꯦ ꯀꯩꯅꯣꯗ, ꯐꯖꯕꯤ ꯂꯣꯟꯗꯥꯗ ꯍꯥꯏꯕ ꯋꯥꯅꯤ, ꯑꯩꯈꯣꯏꯁꯦ ꯃꯤꯅꯥꯏꯅꯤ ꯍꯥꯏꯕꯅꯦꯕ꯫ ꯑꯩꯈꯣꯏꯕꯨ ꯃꯤꯅꯥꯏ ꯑꯣꯏꯕ ꯆꯠꯇꯣꯔꯤꯕ꯭ꯔꯥ ꯌꯨꯝ ꯄꯥꯜꯂꯀꯥꯟꯗ? ꯁꯤꯁꯤꯅ ꯃꯌꯥꯝ ꯉꯥꯡꯅꯔꯛꯄꯗꯨꯅꯤꯀꯣ, ꯃꯌꯥꯝ ꯁꯥꯎꯔꯛꯏꯁꯦ꯫ ꯑꯗꯨꯗꯩꯅꯦꯕ ꯏꯍꯧ ꯂꯥꯛꯑꯦꯕ, ꯖꯦꯟꯗꯔ ꯏꯁꯨ ꯍꯥꯏꯗꯅ꯫ ꯅꯨꯄꯥ ꯑꯃꯁꯨꯡ ꯅꯨꯄꯤ ꯑꯅꯤꯒꯤ ꯃꯔꯛꯇ ꯀꯔꯤꯒꯤ ꯑꯁꯨꯛ ꯆꯥꯎꯕ ꯈꯦꯠꯅꯕ ꯊꯝꯃꯝꯃꯤꯅꯣ? ꯁꯤ ꯌꯦꯡꯉꯨꯅꯦ, ꯑꯩꯒꯤ ꯏꯆꯥꯅꯨꯄꯤꯗꯨ ꯑꯩꯅ ꯅꯨꯡꯁꯤꯅ ꯂꯨꯅ ꯅꯥꯟꯅ ꯄꯤꯖꯕ, ꯃꯐꯤ ꯃꯔꯣꯟ ꯊꯣꯟꯕ, ꯃꯍꯩ ꯃꯁꯤꯡ ꯐꯖꯅ ꯇꯝꯈ꯭ꯔꯒ, ꯑꯩꯈꯣꯏꯅ ꯃꯆꯥ, ꯑꯩ ꯏꯆꯥꯗꯨꯅ ꯃꯌꯨꯝ ꯄꯥꯟꯗꯣꯔꯤꯕ ꯏꯃꯨꯡꯗꯨꯅ, "ꯅꯪ ꯀꯣꯟꯅ ꯆꯥꯒꯗꯕꯅꯤ, ꯅꯨꯄꯤ ꯍꯥꯏꯕꯁꯤꯗꯤ ꯊꯦꯡꯅ ꯇꯨꯝꯒꯗꯕꯅꯤ" ꯍꯥꯏꯔꯗꯤ ꯀꯔꯝꯕ ꯃꯃꯥ ꯃꯄꯥ ꯅꯨꯡꯉꯥꯏꯗꯣꯏꯅꯣꯕ? ꯅꯨꯡꯉꯥꯏꯒꯗ꯭ꯔꯅꯦ? "ꯏꯕꯦꯝꯃ, ꯅꯪ ꯇꯨꯝꯃꯕ꯭ꯔꯥ? ꯆꯥꯛ ꯏꯁꯤꯡ ꯆꯥꯔꯕ꯭ꯔꯥ?" ꯍꯥꯏꯅ ꯂꯣꯏ ꯍꯪꯉꯤꯀꯣ꯫ ꯍꯪꯕ ꯀꯥꯟꯁꯤꯗ ꯌꯥꯝ ꯋꯥꯅ ꯈꯨꯝꯕ ꯂꯩꯌꯦꯕ, ꯇꯨꯝꯗ꯭ꯔꯤꯕꯅꯤꯅ꯫ ꯇꯨꯝꯃꯦ ꯍꯥꯏꯖꯟꯕꯁꯨ ꯌꯥꯕ ꯅꯠꯇꯦꯗꯅꯀꯣ꯫ ꯑꯗꯨꯅ ꯇꯨꯝꯕꯁꯦ ꯗ ꯂꯥꯁ ꯇꯨꯝꯕꯁꯤ ꯀꯅꯥꯅꯣ? ꯅꯨꯄꯤ꯫ ꯗ ꯐꯥꯔꯁ ꯍꯧꯒꯠꯄꯁꯤ ꯀꯅꯥꯅꯣ? ꯅꯨꯄꯤ ꯀꯣ꯫ ꯗ ꯂꯦꯁ ꯆꯥꯕꯁꯤ ꯀꯅꯥꯅꯣ? ꯅꯨꯄꯤ꯫ ꯁꯤꯁꯦ ꯆꯥꯕꯁꯨ ꯋꯥꯠꯄ, ꯇꯨꯝꯕꯁꯨ ꯋꯥꯠꯄ, ꯑꯗꯒꯤ ꯊꯕꯛꯁꯨ ꯍꯦꯟꯕ꯫ ꯑꯗꯨꯗꯤ ꯀꯔꯝꯕ ꯅꯨꯄꯤꯅ ꯃꯁꯥ ꯐꯗꯣꯏꯅꯣꯕ? ꯀꯔꯝꯕ ꯅꯨꯄꯤꯅ ꯃꯆꯥ ꯃꯌꯥꯝ ꯌꯣꯛꯄ ꯉꯝꯗꯣꯏꯅꯣꯕ? ꯊꯥꯏꯅꯗꯤ ꯃꯆꯥ 12 ꯄꯣꯛꯄ ꯌꯥꯎꯏꯀꯣ꯫ ꯑꯗꯨꯝ ꯃꯌꯥꯝ ꯀꯕꯨꯏ ꯃꯔꯛꯇꯁꯨ ꯌꯥꯎꯔꯝꯒꯅꯤ, ꯃꯩꯇꯩꯗꯁꯨ 12 ꯄꯣꯛꯄ ꯗꯖꯟ, ꯗꯖꯟ 2, ꯗꯖꯟ 1, 2 ꯌꯧꯕꯗꯤ ꯈꯪꯗꯦꯀꯣ, ꯅꯨꯄꯤ ꯂꯣꯜꯂꯒꯗꯤ ꯄꯣꯛꯑꯝꯕꯁꯨ ꯌꯥꯏ꯫ ꯑꯗꯨꯒ 12, 13 ꯑꯗꯨꯝ ꯄꯣꯛꯑꯦꯕ꯫ ꯑꯩ ꯏꯃꯥꯁꯨ ꯃꯆꯥ ꯇꯔꯦꯠꯅꯦꯕ ꯄꯣꯛꯏꯁꯦ꯫ ꯌꯥꯝ ꯂꯥꯏ ꯂꯥꯏꯅ ꯗꯣꯛꯇꯔꯒ ꯑꯝꯇ ꯌꯥꯎꯗꯅ ꯄꯣꯛꯑꯦꯕ꯫ ꯃꯇꯝꯗꯨꯗꯗꯤ ꯍꯋꯥ ꯅꯨꯡꯁꯤꯠ ꯐꯩꯌꯦꯕ꯫ ꯍꯋꯥ ꯅꯨꯡꯁꯤꯠ ꯐꯩ, ꯇꯤꯜꯍꯥꯠ ꯍꯤꯗꯥꯛ ꯑꯝꯇ ꯀꯥꯞꯇꯦ ꯍꯥꯏ, ꯍꯥꯔ ꯑꯝꯇ ꯍꯥꯞꯇꯦ꯫ ꯐꯧꯔꯦꯟ ꯃꯣꯏꯔꯥꯡ ꯐꯧ ꯀ ꯍꯥꯏꯕꯁꯤ ꯆꯨꯖꯨꯛ ꯁꯥꯡꯉꯗꯅ ꯑꯩꯈꯣꯏꯁꯨ ꯑꯉꯥꯡ ꯑꯣꯏꯔꯤꯉꯩꯗ ꯆꯥꯕ ꯐꯪꯉꯦ꯫ ꯑꯗꯣ ꯍꯧꯖꯤꯛꯇꯤ ꯐꯧꯔꯦꯟ ꯃꯣꯏꯔꯥꯡ ꯐꯧꯁꯦ ꯃꯃꯤꯡꯁꯨ ꯇꯥꯈꯤꯗ꯭ꯔꯦ, ꯑꯩꯅ ꯈꯪꯗꯕꯅꯔ ꯈꯪꯗꯦꯀꯣ, ꯎꯁꯨ ꯎꯈꯤꯗ꯭ꯔꯦꯀꯣ꯫ ꯃꯇꯝꯗꯨꯗ ꯆꯥꯔꯤꯁꯤ ꯆꯥꯛ ꯃꯆꯪ ꯑꯁꯥꯡꯕꯗꯨ ꯐꯧ ꯁꯨꯝꯕꯟꯗ ꯁꯨꯔꯒ, ꯃꯥꯅ ꯃꯤꯔꯣꯜꯂꯛꯄ, ꯃꯤꯔꯣꯟꯕꯁꯤꯁꯨꯀꯣ, ꯉꯁꯥꯏꯒꯤ ꯐꯧ ꯁꯨꯔꯒ ꯐꯖꯅ ꯇꯧꯔꯒꯗꯤ ꯑꯉꯥꯡ ꯄꯣꯛꯄꯗ ꯋꯥꯗꯦ ꯍꯥꯏꯌꯦ꯫ ꯆꯨꯝꯕ꯭ꯔꯥ ꯆꯨꯝꯗꯕ꯭ꯔꯥ? ꯆꯨꯝꯃꯤꯀꯣ? ꯐꯧ ꯁꯨꯕꯁꯦ꯫ ꯑꯗꯨꯅ ꯑꯩꯈꯣꯏꯗꯤ ꯑꯉꯥꯡ ꯄꯣꯛꯑꯝꯗꯥꯏꯐꯥꯎ ꯐꯧ ꯁꯨꯔꯒ ꯑꯩꯈꯣꯏ ꯄꯣꯛꯏꯕꯅꯤ꯫ ꯍꯧꯖꯤꯛꯀꯥꯟꯗꯤ ꯃꯤꯔꯣꯜꯂꯦ ꯍꯥꯏꯔꯒꯗꯤ ꯃꯃꯧ ꯅꯨꯄꯤꯗ ꯍꯥꯏꯔꯤꯅꯤꯀꯣ ꯁꯤꯅ, ꯃꯅꯦꯝꯕꯣꯛꯁꯤꯡꯅ꯫ ꯍꯧꯖꯤꯛꯀꯥꯟꯗꯤ ꯃꯤꯔꯣꯜꯂꯦꯕꯨ ꯍꯥꯏꯔꯒꯗꯤ ꯀꯩꯅꯣ, ꯗꯣꯛꯇꯔꯗ ꯄꯪꯆꯠꯇ ꯆꯠꯂꯤ꯫ ꯍꯦꯛꯇ ꯃꯅꯦꯝꯕꯣꯛꯁꯤꯅ ꯁꯥꯎꯏ ꯁ꯭ꯋꯥꯏꯁꯤꯗ꯫ ꯆꯨꯝꯃꯤꯀꯣ? ꯑꯗꯣ ꯃꯅꯦꯝꯕꯣꯛꯁꯦ, ꯁꯤꯁꯨ ꯃꯅꯦꯝꯕꯣꯛ ꯑꯣꯏꯔꯤꯕꯁꯦ, ꯃꯥꯒꯤ ꯃꯆꯥꯅꯨꯄꯤꯗꯨꯗꯤ, "ꯏꯕꯦꯝꯃ, ꯅꯪ ꯗꯣꯛꯇꯔ ꯆꯠꯄ꯭ꯔꯥ? ꯏꯕꯦꯝꯃ, ꯅꯪ ꯗꯣꯛꯇꯔ ꯆꯠꯄ꯭ꯔꯥ? ꯀꯅꯥꯒ ꯆꯠꯂꯤ? ꯏꯕꯨꯡꯉꯣꯒ ꯆꯠꯄ꯭ꯔꯥ?" ꯍꯪꯉꯦꯕ꯫ ꯁꯤ ꯈꯦꯠꯅꯕꯁꯤꯅꯤꯀꯣ ꯇꯧꯔꯤꯁꯦ꯫ ꯁꯤꯁꯨ ꯑꯩꯈꯣꯏ ꯅꯨꯄꯤꯁꯤꯡꯒꯤ ꯃꯔꯛꯇ ꯌꯥꯎꯏ꯫ ꯃꯁꯤ ꯍꯣꯡꯗꯣꯛꯄ ꯑꯃ ꯗꯔꯀꯥꯔ ꯇꯥꯏ꯫ ꯑꯩꯈꯣꯏꯒꯤ ꯌꯨꯝꯗ ꯂꯥꯛꯏꯕ ꯏꯃꯧꯁꯤꯁꯨ ꯑꯩꯒꯤ ꯏꯆꯥꯅꯤ꯫ ꯀꯩꯗꯧꯕꯩ ꯅꯨꯡꯁꯤꯔꯣꯏꯗꯣꯏꯅꯣ? ꯅꯠꯇ꯭ꯔꯥ? ꯑꯗꯨ ꯅꯨꯡꯁꯤꯗ꯭ꯔꯤꯗꯨ ꯀꯩꯒꯤꯅꯣ? ꯑꯗꯒꯤ ꯃꯧꯗꯨꯅꯁꯨ ꯈꯟ ꯇꯥꯔꯦꯗꯅ ꯑꯗꯨꯒꯤ ꯄꯣꯠꯇꯣ꯫ ꯑꯗꯨꯃꯥꯏꯅ ꯇꯧꯔꯒ ꯇꯧꯗꯕꯤꯗ, ꯊꯥꯏꯅꯒ ꯍꯧꯖꯤꯛꯀ ꯇꯧꯀꯥꯟꯗ, ꯍꯧꯖꯤꯛꯀꯤ ꯂꯤꯆꯠ ꯁꯥꯖꯠꯁꯤꯅ, ꯍꯧꯖꯤꯛꯀꯤꯁꯤꯗꯤ ꯑꯩꯈꯣꯏ ꯂꯣꯏꯅꯃꯛ, ꯑꯩꯈꯣꯏꯅ ꯆꯥꯔꯤꯕ ꯆꯤꯟꯖꯥꯛꯁꯤꯅ ꯃꯆꯥ ꯄꯣꯛꯄꯗꯗꯤ ꯊꯣꯏꯗꯣꯛꯅ ꯌꯥꯝ ꯐꯕ ꯄꯣꯛꯂꯛꯀꯅꯤ ꯊꯥꯖꯗꯦ꯫ ꯍꯥꯔꯁꯨ ꯂꯣꯏꯅ ꯍꯥꯞꯄꯦ ꯍꯧꯖꯤꯛ꯫ ꯑꯩ ꯂꯧꯐꯝ ꯑꯃꯈꯛ ꯍꯥꯔꯁꯤ ꯑꯩꯈꯣꯏꯅ ꯑꯣꯔꯒꯥꯅꯤꯛ ꯐꯔꯇꯤꯂꯥꯏꯖꯔ ꯁꯦꯝꯃꯒ, ꯑꯩꯈꯣꯏꯅ ꯕꯣꯀꯥꯁꯤ ꯍꯥꯏꯗꯅ ꯁꯦꯝꯃꯒ ꯂꯧꯃꯤꯗ ꯁꯤꯗ ꯍꯥꯞꯁꯤ ꯍꯥꯏꯕ ꯀꯥꯟꯗ, ꯂꯧꯃꯤꯁꯤꯡ ꯑꯁꯤꯅ ꯍꯥꯔ ꯍꯥꯞꯇ꯭ꯔꯗꯤ ꯆꯦꯡ ꯊꯣꯛꯑꯣꯏ ꯍꯥꯏꯗꯅ ꯆꯍꯤ 2-3 ꯆꯪꯉꯤꯀꯣ ꯂꯣꯕꯤ ꯇꯧꯕꯗ꯫ ꯃꯥꯕꯨ ꯒ꯭ꯌꯥꯟ ꯇꯥꯍꯟꯅꯕ ꯇꯧꯀꯥꯟꯗ ꯍꯧꯖꯤꯛꯇꯤ ꯍꯥꯞꯄꯦꯀꯣ꯫ ꯍꯥꯞꯄꯒ ꯑꯩꯈꯣꯏꯅ ꯕꯣꯀꯥꯁꯤ ꯍꯥꯞꯄꯦ, ꯑꯗꯩ ꯚꯔꯃꯤ ꯀꯝꯄꯣꯁ ꯍꯥꯞꯄꯦ꯫ ꯆꯍꯤ 3 ꯀꯝꯄ꯭ꯂꯤꯠ ꯁꯨꯈ꯭ꯔꯦ꯫ ꯍꯟꯗꯛꯀꯤ ꯆꯍꯤꯁꯤꯁꯨ ꯈꯤꯇꯪꯗꯤ ꯍꯥꯞꯁꯤ, ꯍꯣꯔꯦꯟ ꯍꯧꯔꯛꯑꯀꯥꯟꯗꯨꯗ ꯑꯩꯅ ꯇꯧꯔꯦ꯫ ꯃꯌꯥꯝꯅ ꯂꯧ ꯐꯖꯅ ꯊꯣꯛꯇꯕ ꯃꯇꯝꯗ, ꯍꯥꯏꯗꯤ ꯆꯪ ꯆꯪ ꯂꯥꯎꯗꯕ ꯃꯇꯝꯗ ꯑꯩꯈꯣꯏꯒꯤꯅ ꯃꯔꯨ ꯆꯪ ꯆꯪ ꯂꯥꯎꯅ ꯇꯧꯔꯒ ꯑꯩꯈꯣꯏ ꯆꯥꯔꯤꯕꯀꯣ꯫ ꯃꯁꯤ ꯉꯥꯡꯕꯁꯦ ꯍꯧꯖꯤꯛꯇꯤ ꯑꯦꯒ꯭ꯔꯤꯀꯜꯆꯔ ꯗꯤꯄꯥꯔꯠꯃꯦꯟꯅꯁꯨ ꯑꯇꯩ ꯑꯇꯩꯅꯁꯨ ꯑꯉꯥꯎꯕꯗꯧꯅ ꯂꯧꯃꯤꯁꯤꯡꯁꯤꯅꯁꯨꯀꯣ, ꯍꯥꯔ ꯐꯪꯗ꯭ꯔꯦ, ꯍꯥꯔ ꯐꯪꯗꯦꯅ ꯀꯣꯏꯆꯦꯟ ꯆꯦꯜꯂꯦꯕ꯫ ꯁꯤꯒꯤ ꯍꯥꯔ ꯍꯥꯞꯆꯤꯟꯕꯁꯦ ꯑꯩꯈꯣꯏꯅ ꯊꯨꯝ ꯆꯥꯕ ꯆꯥꯡꯁꯤꯗꯒꯤ ꯍꯥꯔꯅ ꯍꯦꯜꯂꯦꯕ ꯍꯛꯆꯥꯡꯗ ꯆꯪꯉꯤꯁꯦ꯫ ꯑꯗꯩꯅꯦ ꯕꯣꯝ ꯕꯣꯝ ꯇꯨꯔꯒ ꯌꯥꯝ ꯂꯩꯈ꯭ꯔꯦꯀꯣ꯫ ꯁꯤꯅ ꯑꯃꯨꯛ ꯀꯣꯟꯅ ꯑꯃꯨꯛ ꯅꯩꯅꯔꯁꯤꯀꯣ꯫ ꯑꯗꯨꯃꯥꯏꯅ ꯇꯧꯗꯅ ꯐꯠꯇꯕ ꯆꯤꯟꯖꯥꯛ ꯃꯌꯥꯝ ꯑꯃ ꯆꯥꯔꯦ ꯑꯩꯈꯣꯏꯁꯦ꯫ ꯑꯗꯨꯒ ꯈꯤꯇꯪꯁꯨ ꯑꯐꯕꯁꯨ ꯆꯥꯗ꯭ꯔꯦ, ꯈꯖꯤꯛ ꯆꯥꯕꯗꯁꯨ ꯋꯥꯠꯂꯦꯕꯀꯣ ꯅꯨꯄꯤꯁꯤꯡ ꯑꯁꯦ꯫ ꯑꯗꯨꯅ ꯑꯗꯨꯅꯤ ꯑꯩꯅ ꯍꯥꯏꯖꯅꯤꯡ, ꯉꯁꯥꯏ ꯇꯥꯃꯣꯅ ꯄꯟꯕꯤꯔꯕ, "Men cannot touch the clothes of women", ꯅꯨꯄꯤꯒꯤ ꯐꯤꯖꯣꯜꯁꯦ ꯅꯨꯄꯥꯅ ꯄꯥꯏꯕ ꯌꯥꯗꯦꯕ꯫ ꯉꯁꯥꯏ ꯍꯥꯏꯈ꯭ꯔꯦ, ꯇꯥꯃꯣꯅ ꯍꯥꯏꯈꯤꯕꯗꯨꯗ ꯑꯩ ꯍꯜꯂꯛꯑꯔꯣꯏ꯫ ꯑꯗꯨꯕꯨ ꯆꯨꯝꯕ꯭ꯔꯥ ꯂꯥꯟꯕ꯭ꯔꯗꯤ ꯈꯪꯗꯦ, ꯃꯌꯥꯝꯅꯁꯨ ꯑꯗꯨꯝ ꯍꯥꯏꯕꯤꯔꯛꯎꯀꯣ꯫ ꯑꯩ ꯑꯟꯗ꯭ꯔꯣꯗꯒꯤ ꯅꯨꯄꯤ ꯑꯃ, ꯑꯩꯈꯣꯏꯒꯤ ꯚꯣꯂꯨꯟꯇꯤꯌꯔꯁ ꯂꯩ, ꯚꯤꯛꯇꯤꯝ ꯍꯥꯟꯅ ꯑꯣꯏꯔꯝꯕ, ꯍꯧꯖꯤꯛꯅ ꯃꯌꯥꯝꯒꯤ ꯊꯕꯛ ꯇꯧꯔꯕ ꯚꯤꯛꯇꯤꯝꯗꯨ ꯑꯦꯝꯄꯥꯋꯔ ꯇꯧꯔꯛꯄꯗꯒꯤ ꯃꯥꯁꯦ ꯍꯧꯖꯤꯛ ꯂꯤꯗꯔꯒꯤ ꯔꯣꯜ ꯂꯧꯔꯝꯅꯤ꯫ ꯃꯥꯒ ꯑꯩꯈꯣꯏ ꯒꯨꯋꯥꯍꯥꯇꯤꯗ ꯑꯩꯈꯣꯏ ꯒꯥꯔꯤ ꯃꯈꯥꯗ ꯇꯣꯡꯉꯒ ꯆꯠꯃꯤꯟꯅꯕꯗ ꯃꯥꯅ ꯃꯌꯥꯝ ꯑꯃ ꯂꯤꯌꯦꯕꯀꯣ꯫ ꯑꯗꯨꯅ ꯑꯩꯈꯣꯏꯒꯤ ꯌꯨꯁꯦ ꯁꯨꯡꯕ ꯀꯥꯟꯁꯤꯗ, ꯑꯩꯈꯣꯏ ꯂꯣꯀꯦꯜꯒꯤ ꯌꯨꯁꯤ ꯁꯨꯡꯕ ꯀꯥꯟꯁꯤꯗ ꯐꯅꯦꯛ ꯑꯃꯟꯕꯁꯤ ꯀꯨꯞꯄꯦ ꯍꯥꯏꯀꯣ꯫ ꯃꯥ ꯍꯥꯏꯕꯅꯦ, ꯆꯨꯝꯕ꯭ꯔꯥ ꯂꯥꯟꯕ꯭ꯔꯥ ꯈꯪꯗꯦ ꯁ꯭ꯋꯥꯏꯒꯤꯗꯤꯀꯣ꯫ ꯃꯥ ꯍꯥꯏꯀꯣ, "ꯃꯦꯗꯥꯝ," ꯑꯗꯣ ꯑꯩꯈꯣꯏꯅ ꯖꯦꯟꯗꯔꯒꯤ ꯇ꯭ꯔꯦꯅꯤꯡꯁꯦ ꯄꯤꯕ ꯀꯥꯟꯁꯤꯗ ꯃꯥꯅ ꯍꯥꯏꯀꯣ, "ꯃꯦꯗꯥꯝ, ꯅꯨꯄꯥꯅ ꯐꯅꯦꯛ ꯄꯥꯏꯕ ꯌꯥꯗꯦꯅ" ꯍꯥꯏꯀꯣ꯫ ꯑꯗꯨꯕꯨ ꯃꯣꯏꯅ ꯊꯛꯏꯕ ꯌꯨ ꯃꯌꯥꯝꯁꯤ ꯁꯨꯃꯥꯏꯅ ꯄꯩꯊꯔꯒ ꯍꯥꯏꯀꯣ ꯑꯩꯉꯣꯟꯗ, "ꯃꯣꯏꯅ ꯊꯛꯏꯕ ꯌꯨ ꯃꯌꯥꯝꯁꯦ ꯑꯩꯈꯣꯏ ꯐꯅꯦꯛ ꯑꯃꯟꯕꯅ ꯀꯨꯞꯇ꯭ꯔꯒꯗꯤ ꯑꯣꯏꯗꯦ" ꯍꯥꯏ꯫ ꯑꯗꯨꯗꯤ ꯐꯅꯦꯛꯁꯤ ꯄꯥꯏꯕꯗꯤ ꯌꯥꯗꯦ, ꯃꯆꯨꯝ ꯊꯛꯄꯗꯤ ꯌꯥꯏ ꯍꯥꯏꯕ ꯅꯠꯇ꯭ꯔꯣ? ꯅꯠꯇꯦ, ꯆꯨꯝꯕ꯭ꯔꯥ? ꯑꯗꯨꯅꯤꯀꯣ, ꯑꯩꯅ ꯍꯥꯏꯕ ꯅꯠꯇꯦ, ꯃꯥ ꯍꯥꯏꯕꯗꯨ, ꯑꯩꯗꯤ ꯌꯨ ꯁꯨꯡꯗꯕꯅꯤꯅ ꯈꯪꯗꯦꯕ ꯀꯣ꯫ ꯑꯗꯣ ꯃꯥ ꯈꯪꯕꯅꯤꯅ ꯃꯥꯅ ꯍꯥꯏꯔꯛꯄꯅꯤ, ꯃꯥꯁꯨ ꯁꯨꯡꯉꯝꯃꯤ꯫ ꯁꯨꯡꯉꯝꯕꯗꯒꯤ ꯀꯩꯗꯧꯔꯦ? ꯃꯥꯒꯤ ꯃꯕꯨꯡ ꯀꯩꯀ꯭ꯔꯥ ꯃꯌꯥꯝꯁꯦ ꯆꯪꯉ ꯊꯛꯑ, ꯆꯪꯉ ꯊꯛꯑ, ꯑꯗꯩ ꯈꯔ ꯂꯩꯔꯒ ꯍꯣꯁꯄꯤꯇꯥꯜꯗ ꯑꯃꯨꯛ ꯄꯨꯈꯠꯂꯛꯀꯅꯤ ꯇꯧꯕꯗꯒꯤ ꯃꯥ ꯌꯨ ꯁꯨꯡꯕ ꯇꯣꯛꯊꯣꯛꯑꯒ ꯀꯕꯣꯛ ꯁꯥꯔꯒ, ꯑꯗꯒꯤꯗꯤ ꯃꯌꯥꯝ ꯑꯟꯗ꯭ꯔꯣꯗ ꯂꯨꯍꯣꯡꯕ ꯀꯩꯀꯔꯥ ꯊꯣꯛꯄ ꯀꯕꯣꯛ ꯃꯌꯥꯝꯁꯤꯡꯁꯦ ꯁ꯭ꯋꯥꯏꯗꯒꯤ ꯂꯧꯔꯝꯕꯁꯦ ꯇꯣꯛꯑꯒ ꯃꯥꯅ ꯁꯦꯝꯃꯒ ꯇꯧꯔꯒ ꯃꯆꯥ ꯊꯥꯛꯏꯑꯕꯀꯣ, ꯃꯥꯏ ꯅꯨꯄꯥꯗꯨꯒ ꯀꯥꯏꯅꯔꯒ ꯂꯩꯕ꯫ ꯑꯗꯨꯅ ꯋꯥꯔꯤꯕꯨꯗꯤ ꯃꯌꯥꯝ ꯑꯃ ꯂꯩꯔꯦ, ꯑꯗꯨꯕꯨ ꯃꯌꯥꯝꯁꯤꯡꯁꯦ ꯇꯦꯟꯁꯤꯜꯂꯛꯑꯀꯥꯟꯁꯤꯗꯀꯣ, ꯁꯦꯛꯁ ꯍꯥꯏꯕ ꯑꯃꯒ ꯖꯦꯟꯗꯔ ꯍꯥꯏꯕ ꯑꯃꯒ ꯁꯤꯗ ꯂꯣꯏ ꯌꯥꯎꯕꯅꯤꯀꯣ꯫ ꯉꯁꯥꯏ ꯍꯥꯏꯕꯗꯣ, ꯁꯦꯛꯁꯀ ꯖꯦꯟꯗꯔꯒꯁꯦ ꯀꯗꯥꯏꯗ, ꯁꯦꯛꯁ ꯍꯥꯏꯗꯤ ꯅꯨꯄꯥ ꯅꯨꯄꯤ ꯑꯩꯈꯣꯏꯅ ꯈꯪꯅꯔꯤꯗꯣ, ꯖꯦꯟꯗꯔꯁꯤꯗꯤ ꯀꯩꯅꯣ ꯍꯥꯏꯕꯗ ꯁꯃꯥꯖ ꯑꯃꯁꯨꯡ ꯆꯠꯅꯕꯤꯅ ꯑꯩꯈꯣꯏꯅ ꯁꯦꯝꯈꯤꯕꯅꯦꯕ꯫ ꯑꯩ ꯅꯨꯄꯥ ꯍꯥꯏꯕꯁꯦ ꯑꯁꯨꯃꯥꯏꯅ ꯆꯠꯀꯗꯕꯅꯤꯁꯦ, ꯑꯩꯁꯨ ꯌꯥꯎꯅ ꯍꯥꯏꯇꯥꯔꯦꯀꯣ꯫ ꯑꯩꯈꯣꯏꯕꯨꯗꯤ ꯅꯍꯥꯟꯋꯥꯏꯗꯒꯤ ꯆꯠꯅꯔꯛꯄꯅꯤ, ꯑꯩꯈꯣꯏ ꯄꯣꯛꯇ꯭ꯔꯤꯉꯩꯗꯒꯤ ꯂꯤꯁꯤꯡ ꯂꯤꯁꯤꯡ ꯃꯃꯥꯡꯗꯒꯤ ꯆꯠꯅꯔꯛꯈ꯭ꯔꯦꯀꯣ꯫ ꯑꯗꯣ ꯑꯩꯈꯣꯏꯅ ꯇꯞꯅ ꯇꯞꯅ ꯀꯣ, ꯖꯦꯟꯗꯔ, ꯁꯣꯁꯤꯌꯣ ꯀꯜꯆꯔꯦꯜ ꯀꯟꯁꯇ꯭ꯔꯛ ꯍꯥꯏꯀꯣ, ꯅꯨꯄꯥ ꯑꯃꯁꯨꯡ ꯅꯨꯄꯤ ꯃꯌꯥꯝ ꯌꯥꯎꯔꯀꯥꯟꯗꯨꯗ ꯁꯣꯁꯥꯏꯇꯤꯅ ꯁꯦꯝꯕꯅꯦ ꯍꯥꯏꯅ꯫ ꯑꯗꯨꯕꯨ ꯁꯃꯥꯖꯅ ꯁꯦꯝꯕꯅꯦ, ꯁꯃꯥꯖꯁꯦ ꯁꯦꯝꯈꯤꯁꯤꯗ ꯃꯇꯝꯗꯨꯒꯤ ꯅꯨꯄꯥ ꯃꯌꯥꯝꯅ ꯁꯦꯝꯕ ꯑꯣꯏꯗꯣꯏꯅꯦꯕ, ꯅꯨꯄꯤꯗꯤ ꯌꯥꯎꯔꯣꯏꯗꯣꯏꯅꯦꯕ꯫ ꯑꯗꯨꯒ ꯁꯦꯛꯁꯇꯤ ꯕꯥꯏꯑꯣꯂꯣꯖꯤꯀꯦꯜꯅꯦ, ꯑꯩꯈꯣꯏꯅ ꯒꯣꯗ ꯃꯦꯗ, ꯅꯦꯆꯔ ꯃꯦꯗ, ꯍꯥꯏꯕꯗꯤ ꯏꯁꯣꯔꯅ ꯄꯤꯔꯛꯄꯅꯤꯅ ꯅꯨꯄꯥ ꯅꯨꯄꯤꯁꯦ ꯑꯩꯈꯣꯏꯅ ꯁꯦꯝꯃꯒ ꯍꯟꯗꯛꯇꯤ ꯏꯆꯥ ꯅꯨꯄꯥ ꯄꯣꯛꯅꯤꯡꯉꯦꯅ ꯁꯦꯝꯕ ꯌꯥꯕ ꯅꯠꯇꯦꯕ, ꯅꯨꯄꯤ ꯄꯣꯛꯀꯦꯅ ꯁꯦꯝꯕ ꯌꯥꯕ ꯅꯠꯇꯦꯕ, ꯅꯠꯇ꯭ꯔꯥ? ꯑꯗꯣ ꯅꯍꯥꯟ ꯄ꯭ꯔꯣꯒ꯭ꯔꯥꯝ ꯑꯃ ꯇꯧꯀꯥꯟꯗ ꯉꯔꯥꯡꯗꯤ ꯑꯁꯤꯒꯤ ꯕꯥꯁꯤꯈꯣꯡꯗ ꯑꯩꯈꯣꯏ ꯁꯤꯒꯨꯝꯕ ꯄ꯭ꯔꯣꯒ꯭ꯔꯥꯝꯁꯦ ꯇꯧꯋꯦ꯫ ꯂꯣꯏꯔꯒ ꯊꯣꯛꯂꯛꯄ ꯀꯥꯟꯁꯦ ꯑꯩꯅ ꯉꯥꯡꯉꯤꯉꯩꯁꯦ ꯃꯥꯁꯦ ꯌꯥꯝ ꯃꯨꯟꯅ ꯇꯥꯔꯒ ꯃꯉꯛ ꯅꯣꯝꯃꯒ ꯄꯦꯔꯤ ꯄꯦꯔꯤ ꯁꯨꯝ ꯇꯥꯕꯀꯣ꯫ ꯕꯕꯥ ꯂꯣꯏꯔꯒ ꯆꯠꯂꯒꯦꯅ ꯊꯣꯛꯂꯛꯀꯥꯟꯗ ꯑꯩ ꯃꯅꯥꯛꯇ ꯆꯦꯟꯁꯤꯜꯂꯛꯑꯦ꯫ "ꯃꯦꯗꯥꯝꯅ ꯍꯥꯏꯕꯗꯣ ꯑꯩꯉꯣꯟꯗ ꯊꯣꯛꯑꯦ꯫ ꯑꯩ ꯏꯆꯥꯅꯨꯄꯤꯗꯣ ꯃꯆꯥꯅꯨꯄꯤ ꯉꯥꯛꯇ ꯄꯣꯛꯑꯦ, ꯑꯗꯣ ꯑꯣꯠꯄ ꯅꯩꯕ ꯌꯥꯝ ꯆꯠꯊꯔꯦ ꯃꯦꯗꯥꯝ, ꯀꯃꯥꯏꯅ ꯇꯧꯁꯤꯒꯦ?" ꯍꯥꯏꯀꯣ꯫ "ꯑꯗꯨꯗꯤ ꯂꯝꯕꯤ ꯂꯩꯅꯤ, ꯑꯗꯣ ꯌꯥꯝ ꯊꯨꯅ ꯅꯆꯥꯅꯨꯄꯤꯗꯣ ꯃꯇꯝ ꯈꯔ ꯅꯪꯒꯤ ꯌꯨꯝꯗ ꯊꯝꯃꯣ, ꯑꯗꯨꯒ ꯃꯉꯣꯟꯗ ꯀꯩꯀꯩ ꯇꯧꯕ ꯌꯥꯕꯗꯨ ꯇꯧꯔꯁꯤ꯫ ꯀꯦꯁꯇꯨ ꯊꯥꯗ꯭ꯔꯤꯉꯩꯗ ꯅꯨꯄꯥꯗꯣ ꯍꯥꯟꯅ ꯒ꯭ꯌꯥꯟ ꯇꯥꯍꯜꯂꯒ, ꯑꯉꯥꯡ ꯅꯨꯄꯥ ꯄꯣꯛꯄ ꯍꯥꯏꯕꯁꯤ ꯅꯨꯄꯤꯅ ꯂꯦꯞꯇꯦ, ꯅꯨꯄꯥꯅ ꯂꯦꯞꯄꯤ ꯍꯥꯏꯕꯁꯦ ꯁꯥꯏꯟꯁ ꯂꯧꯕ ꯁꯥꯇ꯭ꯔ ꯌꯥꯎꯔꯒꯗꯤ ꯈꯪꯒꯅꯤꯀꯣ꯫ ꯅꯨꯄꯥ ꯅꯨꯄꯤ ꯁꯦꯝꯕꯁꯤꯗ X chromosome, Y chromosome ꯍꯥꯏꯅ ꯂꯩꯀꯣ꯫ ꯅꯨꯄꯥꯒꯤꯅ X ꯑꯃꯒ Y ꯑꯃꯒ ꯀꯦꯔꯤ ꯇꯧꯏ, ꯅꯨꯄꯤꯒꯤꯅ ꯗꯕꯜ X carry ꯇꯧꯏ꯫ X ꯅꯨꯄꯤꯅ ꯊꯥꯗꯣꯛꯄ ꯃꯇꯝꯗ ꯅꯨꯄꯥꯅ X ꯊꯥꯗꯣꯔꯛꯑꯒꯗꯤ ꯗꯕꯜ Xꯇꯣ ꯑꯗꯨ ꯅꯨꯄꯤ ꯑꯣꯏꯔꯅꯦꯕ ꯀꯣ꯫ ꯑꯗꯨꯒ ꯅꯨꯄꯤꯒꯤꯗꯤ ꯕꯔꯥꯕꯔ X ꯈꯛꯇꯅꯤ ꯊꯥꯗꯣꯛꯀꯗꯣꯏꯁꯦ꯫ ꯃꯥꯅ ꯑꯗꯨꯝ X ꯊꯥꯗꯣꯛꯑꯅꯤ, ꯅꯨꯄꯥꯅ Y ꯊꯥꯗꯣꯔꯛꯄ ꯀꯥꯟꯗ ꯅꯨꯄꯥ ꯄꯣꯛꯀꯅꯦꯕ꯫ ꯑꯗꯨ ꯑꯣꯏ ꯇꯥꯔꯗꯤ ꯅꯨꯄꯥꯅ ꯂꯦꯞꯇ꯭ꯔꯥ? ꯁꯦꯛꯁ ꯗꯤꯇꯔꯃꯥꯏꯟ ꯇꯧꯕꯁꯤ ꯀꯅꯥꯅ ꯗꯤꯇꯔꯃꯥꯏꯟ ꯇꯧꯔꯤꯅꯣ? ꯅꯨꯄꯥꯅ ꯂꯦꯞꯄꯦꯕ꯫ ꯁꯤ ꯐꯖꯅ ꯃꯉꯣꯟꯗ ꯒ꯭ꯌꯥꯟ ꯇꯥꯍꯜꯂꯒꯗꯤ ꯃꯥ ꯐꯨꯕ ꯆꯩꯕ ꯂꯣꯏ ꯂꯦꯞꯈꯤꯅꯦꯕ꯫ "ꯅꯪ ꯅꯆꯥꯅꯨꯄꯥ ꯄꯣꯛꯄ ꯉꯝꯗꯦ, ꯅꯪ ꯑꯩꯉꯣꯟꯗ ꯏꯆꯥꯅꯨꯄꯥ ꯄꯤꯕ ꯉꯝꯗꯦ", ꯅꯨꯄꯤꯅ ꯅꯨꯄꯥꯁꯤꯗ ꯇꯧꯕ ꯐꯥꯎ ꯌꯥꯏꯑꯕ꯫ ꯑꯗꯨ ꯀꯅꯥꯝꯇꯗꯤ ꯇꯧꯅꯗꯦꯗꯅ, ꯅꯠꯇ꯭ꯔꯥ? "ꯑꯦ, ꯅꯪ ꯅꯆꯥꯅꯨꯄꯥ ꯄꯣꯛꯄ ꯉꯝꯗꯦ", ꯂꯥꯛꯑꯦ, ꯀꯦꯁ ꯈꯔ ꯂꯥꯛꯑꯦ, "ꯑꯩ ꯏꯆꯥꯅꯨꯄꯥ ꯄꯣꯛꯄ ꯉꯝꯗꯦ ꯍꯥꯏꯗꯅ ꯑꯩꯁꯦ ꯌꯥꯝ ꯑꯣꯠꯂꯦ" ꯍꯥꯏꯀꯣ꯫ ꯑꯗꯣ ꯃꯥꯅ ꯍꯥꯏ, "ꯀꯩꯒꯤꯅꯣ ꯃꯦꯗꯥꯝ, ꯅꯨꯄꯥꯁꯤꯡꯁꯤꯅ ꯑꯩꯈꯣꯏꯗ ꯃꯆꯥꯅꯨꯄꯥ ꯄꯣꯛꯇꯦꯅ ꯃꯥ ꯅꯨꯄꯤ ꯊꯤꯔꯅꯦꯅ ꯀꯟꯅ ꯇꯧꯏ?" ꯑꯗꯣ ꯑꯩꯁꯨ ꯀꯣ, ꯃꯥꯗꯤ ꯈꯪꯉꯦꯕ, ꯃꯥꯗꯤ ꯁꯥꯏꯟꯁꯀꯤ ꯁ꯭ꯇꯨꯗꯦꯟꯅꯦꯕ꯫ ꯑꯩ ꯅꯨꯄꯥ ꯑꯝꯗ ꯑꯩꯅ ꯌꯨꯝ ꯄꯥꯜꯂꯒ ꯑꯩ ꯏꯆꯥꯅꯨꯄꯥ ꯄꯣꯛꯄ ꯉꯝꯒꯅꯤ ꯍꯥꯏꯔꯦꯕ, ꯃꯥ ꯌꯥꯎꯗ ꯇꯧꯏꯅꯤ ꯁꯤꯅꯤ꯫ ꯐꯖꯔꯤꯕ꯭ꯔꯥ ꯑꯗꯨꯗꯤ? ꯆꯨꯝꯕ꯭ꯔꯥ ꯑꯩꯅ ꯍꯥꯏꯁꯦ? ꯑꯗꯣ ꯅꯨꯄꯥꯒꯤꯗꯤ ꯃꯆꯥꯅꯨꯄꯥꯁꯤ ꯄꯣꯛꯄ ꯉꯝꯗꯦ ꯍꯥꯏꯔ ꯕꯗꯅꯥꯝꯅꯦꯕ꯫ ꯑꯗꯨꯗꯤ ꯖꯁ ꯕꯍꯥꯅꯥ ꯍꯥꯏꯇꯥꯔꯦꯀꯣ, ꯅꯦꯝꯁꯦꯛꯅꯦꯕ꯫ ꯁꯤꯗꯩꯗ ꯋꯥꯍꯦꯡ ꯂꯩꯀꯥꯏꯗꯒꯤ ꯋꯥꯔꯤ ꯑꯃ ꯑꯩ ꯍꯥꯏꯒꯦꯀꯣ, ꯑꯁꯦꯡꯕ ꯊꯣꯛꯄꯅꯤꯀꯣ꯫ ꯅꯨꯄꯤ ꯑꯃ ꯂꯥꯛꯑꯦ, ꯃꯆꯥꯅꯨꯄꯤ ꯑꯅꯤ ꯄꯣꯛꯑꯦ, ꯑꯅꯤ ꯄꯣꯛꯑꯒ ꯑꯍꯨꯝꯁꯦ ꯄꯣꯛꯑꯦ꯫ ꯑꯍꯨꯝꯁꯨꯕꯩ ꯄꯣꯛꯄ ꯀꯥꯟꯁꯤꯗ ꯅꯨꯄꯥꯁꯤꯅ ꯌꯥꯝ ꯊꯤꯅ ꯑꯣꯠꯂꯦ, ꯑꯗꯨ ꯃꯥ ꯅꯨꯄꯤ ꯊꯤꯈ꯭ꯔꯦꯅ ꯂꯥꯛꯑꯦꯕꯀꯣ꯫ ꯀꯃꯥꯏ ꯀꯃꯥꯏꯅ ꯇꯧꯅꯣ? ꯃꯥꯏ ꯃꯆꯥ ꯑꯅꯤꯃꯛꯁꯦ, ꯑꯍꯨꯝꯁꯦ ꯄꯣꯛꯄ ꯀꯥꯟꯗ ꯂꯣꯏꯅꯃꯛ ꯀꯩꯅꯣ ꯇꯧꯏ ꯍꯥꯏꯌꯦ, ꯑꯩꯈꯣꯏꯒꯤ ꯑꯣꯄꯔꯦꯁꯟ ꯇꯧꯔ ꯄꯣꯛꯄ, ꯄꯩꯁꯥꯁꯦ ꯃꯥ ꯂꯣꯏ ꯄꯨꯊꯣꯛꯑꯦ꯫ ꯅꯨꯄꯥꯁꯦ ꯊꯕꯛ ꯌꯥꯝ ꯁꯨꯅꯤꯡꯗꯕ꯫ ꯑꯗꯨꯒ ꯁꯨꯁꯨ ꯁꯨꯅꯤꯡꯗꯦ, ꯄꯩꯁꯥꯁꯨ ꯄꯨꯁꯟꯗꯦ꯫ ꯑꯗꯨꯒ ꯃꯥꯅ ꯀꯩꯗꯧꯒꯦꯗ, ꯑꯉꯥꯡ ꯑꯅꯤꯁꯨꯕ ꯄꯣꯛꯄꯗꯨꯁꯨ ꯅꯨꯄꯤ ꯄꯣꯛꯑꯦꯗꯅ, ꯑꯗꯒꯤ ꯑꯣꯠꯄ ꯅꯩꯕꯁꯤ, "ꯅꯪ ꯅꯆꯥ ꯅꯨꯄꯥ ꯄꯣꯛꯄ ꯉꯝꯗꯦ, ꯑꯗꯨ ꯇꯧꯗꯦ, ꯅꯪ ꯅꯌꯨꯝ ꯆꯠꯈꯤꯗꯧꯅꯤ, ꯑꯗꯨ ꯇꯧꯗꯧꯅꯤ", ꯉꯥꯏꯍꯥꯛꯇꯪ ꯆꯩꯔꯦꯕ꯫ ꯑꯗꯨꯒ ꯂꯥꯁꯇ ꯃꯤꯔꯣꯜꯂꯦ꯫ ꯃꯤꯔꯣꯜꯂꯀꯥꯟꯁꯤꯗ ꯃꯥꯅ ꯑꯉꯥꯡ ꯄꯣꯛꯅꯅꯕꯒꯤ, ꯃꯥꯗꯤ ꯑꯣꯄꯔꯦꯁꯟ ꯉꯥꯛꯇꯅꯤꯀꯣ, ꯑꯍꯨꯝꯂꯛ ꯐꯥꯎꯗꯤ ꯇꯧꯕ ꯌꯥꯏ ꯍꯥꯏꯗꯅ, ꯃꯦꯟꯂꯤ ꯑꯅꯤꯔꯛ ꯍꯥꯏꯕꯅꯦ, ꯑꯗꯨꯁꯨ ꯑꯍꯨꯝꯂꯛ ꯌꯥꯔꯦ꯫ ꯃꯥꯁꯦ ꯁ꯭ꯇ꯭ꯔꯦꯆꯔꯗ ꯍꯥꯞꯄꯒ ꯒꯥꯔꯤ, ꯀꯩꯅꯣ, ꯀꯥꯁꯤꯗ, ꯑꯣꯄꯔꯦꯁꯟ ꯊꯤꯌꯦꯇꯔꯗ ꯄꯨꯁꯜꯂꯛꯄ ꯀꯥꯟꯁꯤꯗ ꯍꯧꯖꯤꯛꯀꯤ ꯅꯨꯄꯥꯁꯤꯅ ꯊꯣꯡꯖꯤꯟ ꯃꯄꯥꯟꯗ ꯂꯦꯞꯄꯒ, "ꯍꯟꯗꯛꯃꯨꯛ ꯅꯪ ꯅꯆꯥꯅꯨꯄꯥ ꯄꯣꯛꯇ꯭ꯔꯒꯗꯤ ꯑꯩ ꯅꯨꯄꯤ ꯊꯤꯒꯗꯕꯅꯤ"꯫ ꯑꯃꯗꯨꯗꯤ ꯁꯣꯝ ꯅꯥꯀꯟꯗ ꯑꯣꯄꯔꯦꯁꯟ ꯇꯧꯗꯣꯏꯅꯤ ꯀꯣ, ꯑꯩꯁꯦ ꯁꯤꯗꯣꯔꯤꯕ꯭ꯔꯥ, ꯆꯪꯗꯣꯔꯤꯕ꯭ꯔꯥ? ꯑꯉꯥꯡ ꯄꯣꯛꯄꯗ ꯀꯌꯥꯝ ꯁꯤ ꯅꯨꯄꯤ? ꯆꯤꯡꯗꯒꯤꯁꯨ ꯁꯒꯥꯏ ꯁꯥꯔꯒ ꯅꯨꯄꯤ ꯃꯕꯨꯛ ꯀꯪꯕꯤ ꯄꯣꯔꯛꯄ ꯀꯌꯥꯝ ꯁꯤ ꯂꯝꯕꯤꯗ, ꯗꯣꯛꯇꯔ ꯂꯩꯇꯕ, ꯑꯗꯨ ꯇꯧꯗꯕ ꯃꯌꯥꯝꯒꯤ꯫ ꯑꯗꯣ ꯅꯪ ꯍꯦꯛ ꯄꯣꯛꯇꯕꯗ ꯈꯨꯗꯣꯝꯕꯤ ꯁꯤꯡꯉꯒ ꯃꯥꯅ ꯊꯣꯡ ꯃꯔꯨꯝꯗ ꯂꯩꯔꯝꯃꯦꯌꯦ꯫ ꯀꯔꯝꯕ ꯅꯨꯄꯤꯅ ꯑꯩ ꯁꯤꯗꯣꯔꯤꯕ꯭ꯔꯥ, ꯆꯪꯗꯣꯔꯤꯕ꯭ꯔꯥ ꯈꯪꯗꯅ ꯄꯨꯛꯇꯨꯗ ꯌꯥꯎꯔꯤꯕ ꯑꯉꯥꯡꯗꯨ ꯌꯦꯛꯇꯤ ꯌꯦꯛꯈꯠꯂꯛꯑꯦ, ꯃꯇꯝ ꯌꯧꯔꯦ ꯀꯣ꯫ ꯇꯥꯃꯣꯅꯁꯨ ꯉꯁꯥꯏ ꯍꯥꯏꯈꯤꯕꯗꯣ, ꯃꯣꯏ ꯑꯃꯨꯛꯇꯪ ꯃꯆꯥ ꯄꯣꯛꯍꯜꯂꯒꯗꯤ ꯈꯪꯒꯗꯕꯅꯤ ꯍꯥꯏꯕꯗꯣ꯫ ꯁꯨꯝ ꯁꯨꯝ ꯍꯥꯏꯔꯕꯩ ꯋꯥꯅꯦꯕꯀꯣ꯫ ꯑꯗꯣ ꯀꯌꯥꯝ ꯋꯥꯒꯦ ꯍꯥꯏꯕꯁꯦ, ꯇꯨꯝꯕ ꯃꯆꯦꯠ, ꯆꯥꯕ ꯃꯆꯦꯠ, ꯊꯥ 2-3ꯁꯦ ꯀꯔꯤꯝ ꯆꯥꯛ ꯃꯔꯨ ꯑꯃ ꯆꯥꯗꯕ ꯅꯨꯄꯤ ꯃꯌꯥꯝ ꯑꯃ ꯌꯥꯎꯋꯦ꯫ ꯑꯩ ꯏꯁꯥꯃꯛ ꯊꯥ 9 ꯐꯥꯎ ꯀꯔꯤꯝ ꯆꯥꯗꯦꯕ꯫ ꯖꯁ ꯃꯍꯤ ꯈꯔꯒ, ꯀꯩꯅꯣ ꯈꯔ, ꯍꯩ ꯔꯥ ꯈꯔ ꯆꯥꯔꯒ ꯑꯗꯨꯝ ꯄꯤꯛꯇ꯭ꯔꯨ ꯄꯤꯛꯑꯦꯕ꯫ ꯑꯩꯁꯦ ꯍꯧꯖꯤꯛ ꯅꯣꯏꯔꯤꯁꯦ ꯁ꯭ꯋꯥꯏꯃꯨꯛꯇꯪ ꯆꯥꯎꯋꯦꯕ꯫ ꯑꯉꯥꯡꯁꯨ ꯄꯣꯛꯂꯛꯄꯗ ꯌꯥꯝ ꯋꯥꯒꯦꯗ ꯄꯤꯛꯇ꯭ꯔꯨ ꯄꯤꯛꯑꯦꯕ ꯀꯣ꯫ ꯑꯗꯩ ꯃꯊꯪ ꯃꯊꯪ ꯑꯇꯩ ꯄꯣꯛꯄꯗꯗꯤ ꯆꯥꯎꯔꯦꯀꯣ꯫ ꯍꯥꯏꯕꯗꯤ ꯑꯦꯛꯖꯥꯝꯄꯜꯗꯣ ꯑꯩꯉꯣꯟꯗ ꯄꯤꯗ꯭ꯔꯒꯗꯤ ꯌꯥꯗꯦꯗꯅ꯫ ꯑꯗꯨꯛ ꯌꯥꯝ ꯋꯥꯕ ꯃꯇꯝꯗꯨꯗ ꯃꯥꯅ ꯈꯨꯗꯣꯝꯕꯤ ꯁꯤꯡꯉꯒ ꯇꯧꯔꯝꯕ, ꯃꯥꯁꯦ ꯀꯞꯄꯒ ꯆꯪꯉꯦ ꯍꯥꯏꯕꯀꯣ꯫ ꯀꯞꯄꯒ ꯇꯝꯃꯤꯅꯦ ꯑꯩꯉꯣꯟꯗ ꯇꯝꯕꯗꯁꯨ꯫ ꯑꯩꯈꯣꯏꯁꯨ ꯑꯗꯨꯝ ꯅꯨꯄꯤ ꯑꯣꯏꯕꯅꯤꯅ ꯇꯥꯕꯗ ꯅꯨꯡꯉꯥꯏꯇꯕꯗꯒꯤ ꯑꯗꯨꯝ ꯑꯩꯈꯣꯏꯁꯨ ꯑꯗꯨꯝ ꯃꯔꯛ ꯃꯔꯛꯇ ꯑꯗꯨꯝ ꯚꯤꯛꯇꯤꯝꯁꯤꯡꯁꯦ ꯂꯥꯛꯑ ꯀꯞꯄꯗ ꯑꯗꯨꯝ ꯌꯥꯎꯋꯦꯕ꯫ ꯍꯧꯖꯤꯛꯇꯤ ꯈꯔ ꯑꯗꯨꯝ ꯀꯞꯇꯦ꯫ ꯑꯩꯁꯦ ꯑꯩꯈꯣꯏ ꯀꯞꯁꯜꯂꯗꯤ ꯌꯥꯔꯔꯣꯏꯅ ꯍꯥꯏꯖꯕ ꯋꯥꯅꯤ, ꯑꯗꯨꯝ ꯅꯨꯡꯉꯥꯏꯇꯕ ꯋꯥꯔꯤ ꯁꯥꯔꯒꯗꯤ ꯑꯩꯈꯣꯏ ꯀꯞꯅꯤꯡꯉꯦꯕꯀꯣ꯫ ꯑꯗꯩꯗ ꯀꯞꯄ ꯃꯇꯝ ꯅꯠꯇꯦ, ꯍꯧꯖꯤꯛꯇꯤ ꯅꯥꯄꯤ ꯇꯥꯕ ꯃꯇꯝ ꯅꯠꯇꯦ ꯍꯥꯏꯕꯁꯦ ꯑꯩꯈꯣꯏꯅ ꯑꯃꯨꯛ ꯑꯦꯝꯄꯥꯋꯔ ꯇꯧꯗꯣꯏꯅꯦꯕ꯫ ꯑꯗꯩꯗ ꯑꯉꯥꯡꯁꯦ ꯂꯛꯀꯤꯂꯤ ꯄꯣꯛꯂꯛꯄꯗ ꯅꯨꯄꯥ ꯄꯣꯛꯂꯛꯑꯦꯕ꯫ ꯑꯗꯨꯕꯨ ꯁꯣꯏꯁꯤ ꯁꯣꯟꯕ ꯍꯦꯛ ꯂꯣꯏꯕꯒ ꯗꯥꯟ ꯅꯨꯡ ꯀꯩꯀꯔꯥ ꯃꯌꯥꯝꯁꯦ ꯂꯧꯈ꯭ꯔꯒ ꯅꯨꯄꯤ ꯑꯃ ꯆꯦꯜꯂꯦꯕ꯫ ꯍꯧꯖꯤꯛ ꯅꯨꯄꯤꯗꯨꯒ ꯄꯥꯟꯅꯔꯒ ꯂꯩꯔꯦꯕ꯫ ꯑꯗꯨ ꯃꯇꯨꯡꯗꯅꯦ ꯃꯥꯅ ꯀꯝꯄ꯭ꯂꯦꯟ ꯇꯧꯕ ꯂꯥꯛꯏꯁꯦ ꯑꯩꯈꯣꯏꯗ꯫ ꯑꯁꯤ ꯑꯁꯦꯡꯕꯅꯤꯀꯣ꯫ ꯁꯨꯃꯥꯏꯅ ꯇꯧꯗꯅ ꯅꯨꯄꯤꯁꯦ ꯃꯆꯥ ꯅꯨꯄꯥ ꯄꯣꯛꯇꯕꯒꯤꯁꯨ ꯅꯆꯥ ꯄꯣꯛꯄ ꯉꯝꯗꯦ, ꯑꯩ ꯅꯨꯄꯤ ꯍꯥꯟꯅ ꯊꯤꯅꯤꯡꯉꯒꯗꯤ ꯑꯗ ꯇꯥꯏꯁꯟꯕꯁꯨ ꯌꯥꯎꯏꯀꯣ꯫ ꯑꯗꯨꯕꯨ ꯅꯨꯄꯥ ꯑꯃꯠꯇꯅ ꯃꯥꯒꯤ ꯃꯆꯥꯁꯦ ꯅꯨꯄꯥ ꯉꯥꯛꯇ ꯄꯣꯛꯑꯦ, ꯑꯗꯨꯅ ꯅꯆꯥꯅꯨꯄꯤ ꯄꯣꯛꯇ꯭ꯔꯒꯗꯤ ꯅꯄꯥꯝ ꯆꯠꯂꯣꯗꯤ ꯀꯅꯥꯝ ꯍꯥꯏꯗꯦꯕ꯫ ꯍꯥꯏꯗꯦꯀꯣ? ꯋꯥꯏ? ꯁꯟ ꯄ꯭ꯔꯤꯐꯔꯦꯟꯁ, ꯅꯨꯄꯥꯁꯤ ꯌꯥꯝ ꯄꯥꯝꯃꯦꯕ꯫ ꯑꯗꯨꯅꯦ ꯑꯩ ꯉꯁꯥꯏ ꯍꯥꯏꯗꯣ, ꯅꯨꯄꯥ ꯄꯥꯝꯕꯁꯤꯅ ꯅꯨꯄꯤ ꯄꯣꯛꯂꯛꯑꯒꯗꯤ ꯑꯗꯨꯝ ꯍꯧꯗꯣꯡꯗ ꯇꯣꯠꯂꯒ ꯄꯤꯖꯊꯣꯛꯈ꯭ꯔꯣ ꯀꯥꯏꯅꯒ ꯍꯥꯏ ꯀꯣ꯫ ꯂꯥꯏꯔꯤꯛ ꯂꯥꯏꯁꯨ ꯍꯩꯕꯐꯥꯎ ꯍꯥꯏꯔꯝꯃꯦ ꯍꯥꯏꯀꯣ꯫ ꯑꯁꯨꯛꯀꯤ ꯃꯇꯤꯛ ꯄꯥꯝꯗꯦꯕ ꯅꯨꯄꯤꯁꯦ꯫ ꯑꯗꯨꯝ ꯄꯥꯝꯗ ꯄꯥꯝꯗꯗꯅ ꯑꯜꯇ꯭ꯔꯥꯁꯥꯎꯟꯗ ꯇꯧꯔꯒ ꯇꯧꯔꯒ ꯃꯌꯥꯝ ꯑꯃ ꯍꯥꯠꯈꯤꯕꯗꯩ ꯅꯨꯄꯤ ꯃꯁꯤꯡ ꯌꯥꯝ ꯇꯥꯈ꯭ꯔꯦꯕ ꯍꯧꯖꯤꯛ꯫ ꯑꯗꯨꯅꯦꯕꯀꯣ꯫ ꯑꯗꯨꯅ ꯑꯩꯅ ꯊꯝꯖꯔꯤꯁꯦ, ꯅꯨꯄꯥꯁꯤꯡꯅ ꯁꯥꯎꯕꯤꯒꯅꯨ, ꯅꯨꯄꯥꯗ ꯑꯩꯈꯣꯏꯅ ꯕ꯭ꯂꯦꯝ ꯇꯧꯕꯗꯤ ꯅꯠꯇꯦꯀꯣ꯫ ꯃꯁꯤ ꯍꯥꯟꯅꯗꯒꯤ ꯆꯠꯅꯔꯝꯕ ꯁꯤꯁꯇꯦꯝꯗꯨꯅꯦꯕ꯫ ꯑꯗꯨꯒꯤ ꯁꯤꯁꯇꯦꯝꯗꯨꯗ ꯁꯨꯝ ꯆꯠꯂꯒ ꯂꯩꯔꯒꯗꯤ ꯑꯩꯒꯤ ꯏꯆꯥ ꯂꯣꯏꯅꯃꯛ, ꯏꯆꯥ ꯏꯁꯨ ꯄꯣꯛꯏꯕ ꯃꯌꯥꯝꯁꯦ ꯁꯨꯝ ꯑꯣꯠꯄ ꯅꯩꯕ ꯁꯨꯝ ꯇꯧꯈꯤꯕꯗꯣ ꯌꯥꯁꯤ ꯍꯥꯏꯔꯒꯗꯤ ꯑꯩꯈꯣꯏ ꯀꯩꯝ ꯆꯦꯟꯖ ꯇꯧꯔꯒꯨꯝꯁꯤ꯫ ꯄꯥꯝꯗꯦ, ꯒꯦꯞ ꯆꯥꯎꯅ ꯂꯩ, ꯅꯨꯄꯥꯒ ꯅꯨꯄꯤꯒ ꯌꯥꯝ ꯈꯦꯠꯅꯕ ꯊꯝꯃꯤꯁꯦ ꯑꯩꯈꯣꯏ ꯅꯨꯡꯉꯥꯏꯇꯦ ꯍꯥꯏꯔꯒꯗꯤ ꯑꯩꯈꯣꯏꯅ ꯇꯞ ꯇꯞꯅ ꯍꯣꯡꯗꯣꯛꯄ ꯌꯥꯒꯅꯤ ꯍꯥꯏꯕꯗꯨꯒꯤ ꯄꯥꯟꯗꯝꯗꯨꯗꯅꯦꯕ ꯉꯁꯤ ꯅꯨꯄꯤ ꯃꯌꯥꯝ ꯍꯥꯠꯂꯛꯏꯁꯦ꯫ ꯁꯤ ꯃꯔꯤ ꯃꯔꯤ ꯂꯣꯏ ꯂꯩꯅꯗꯣꯏꯅꯦꯕꯀꯣ꯫ ꯑꯗꯨꯅ ꯁꯦꯛꯁꯇꯤ ꯕꯥꯏꯑꯣꯂꯣꯖꯤꯀꯦꯜꯅꯤ, ꯒꯣꯗ ꯃꯦꯗꯅꯤ, ꯍꯥꯏꯗꯤ ꯅꯦꯆꯔ ꯃꯦꯗꯅꯤ, ꯏꯁꯣꯔꯅ ꯁꯦꯝꯕꯅꯤ꯫ ꯖꯦꯟꯗꯔꯗꯤ ꯁꯣꯁꯤꯌꯣ ꯀꯜꯆꯔꯦꯜ ꯀꯟꯁꯇ꯭ꯔꯛ, ꯑꯩꯈꯣꯏ ꯁꯃꯥꯖ ꯑꯃꯁꯨꯡ ꯆꯠꯅꯕꯤꯅꯤ, ꯑꯩꯈꯣꯏ ꯂꯣꯏ ꯌꯥꯎꯏ ꯍꯥꯏꯕꯗꯤ ꯑꯩꯈꯣꯏꯅ ꯁꯦꯝꯃꯝꯗ꯭ꯔꯒꯁꯨ, ꯍꯥꯟꯅꯒꯤꯅ ꯁꯦꯝꯃꯝꯃꯒꯁꯨ, ꯍꯧꯖꯤꯛꯇꯤ ꯑꯩꯈꯣꯏ ꯂꯣꯏ ꯁꯦꯝꯗꯣꯛꯄ ꯌꯥꯏꯑꯕ꯫ ꯑꯗꯨꯒ ꯁꯣꯁꯥꯏꯇꯤꯅ ꯁꯦꯝꯕꯅꯤ, ꯑꯗꯨꯒ ꯃꯁꯤ ꯍꯣꯡꯗꯣꯛꯄꯗ ꯃꯇꯝ ꯈꯤꯇꯪ ꯆꯪꯒꯅꯤ, ꯑꯗꯨꯕꯨ ꯌꯥꯅꯦꯕ ꯀꯣ꯫ ꯏꯆꯝ ꯆꯝꯅ ꯍꯥꯏꯔꯕꯗ, ꯑꯩꯈꯣꯏ ꯏꯃꯨꯡꯗ ꯅꯨꯄꯤꯁꯤꯡ ꯑꯁꯦ ꯆꯥꯛ ꯊꯣꯡꯕ ꯅꯨꯄꯥ ꯊꯣꯡꯒꯟꯕ ꯀꯥꯡꯕꯨꯅ ꯊꯣꯡꯈ꯭ꯔꯦꯀꯣ, ꯅꯠꯇꯕꯗ ꯆꯥꯛ ꯊꯣꯡꯕ, ꯐꯤ ꯁꯨꯕ, ꯀꯣꯟ ꯐꯦꯡꯕꯁꯦ ꯑꯩꯈꯣꯏꯅ ꯖꯦꯟꯗꯔ ꯕꯦꯁ ꯚꯥꯏꯑꯣꯂꯦꯟꯁꯀꯤ ꯁꯨꯝꯕ ꯄ꯭ꯔꯣꯒ꯭ꯔꯥꯝ ꯇꯧꯕ ꯀꯥꯟꯗ ꯅꯨꯄꯤ ꯃꯆꯥ ꯑꯃꯗ, ꯅꯨꯄꯤ ꯃꯆꯥ ꯑꯃꯒ ꯅꯨꯄꯥ ꯃꯆꯥ ꯑꯃꯒ ꯑꯅꯤꯒꯤ ꯏꯃꯨꯡ ꯑꯃꯗ ꯀꯣ, ꯅꯨꯄꯥꯁꯤꯒ ꯅꯨꯄꯤꯁꯤꯒ ꯃꯥꯒꯤ ꯔꯣꯜꯁꯦ, ꯖꯦꯟꯗꯔ ꯔꯣꯜꯁꯦ ꯀꯃꯥꯏ ꯂꯩꯁꯤꯒꯦ, ꯂꯩꯕꯒꯦꯅ ꯑꯩꯈꯣꯏꯅ ꯌꯦꯡꯕ ꯀꯥꯟꯁꯤꯗ ꯔꯣꯜ ꯄ꯭ꯂꯦ ꯁꯥꯟꯅꯍꯜꯂꯤꯀꯣ꯫ ꯁꯥꯟꯅꯕꯁꯤꯗ ꯅꯨꯄꯥ ꯃꯆꯥꯁꯤꯡꯗꯨꯗꯤ ꯃꯣꯕꯥꯏꯜ ꯃꯦꯠꯇꯅ, ꯑꯗꯒꯤ ꯀꯩ ꯀꯔꯤ ꯃꯃꯥꯟꯅꯕ ꯀꯩ ꯀꯔꯥ ꯃꯌꯥꯝꯁꯦ ꯐꯣꯟ ꯇꯧꯅꯗꯅ ꯆꯥꯛ ꯆꯥꯅꯁꯤ, ꯑꯗꯨ ꯇꯧꯁꯤꯅ ꯑꯌꯨꯛ ꯑꯉꯟꯕꯗꯒꯤ ꯄꯥꯔꯇꯤ ꯇꯧꯕꯒꯤ ꯊꯣꯛꯈ꯭ꯔꯦꯀꯣ꯫ ꯑꯗꯨꯒ ꯅꯨꯄꯤ ꯃꯆꯥꯁꯤꯡꯁꯤꯗ ꯆꯠꯂꯝꯗꯥꯏꯗ, "ꯑꯦ ꯏꯕꯦꯝꯃ, ꯁꯤ ꯁꯨꯗꯣꯛꯑꯝꯃꯨ", ꯖꯤꯟ ꯑꯃ, ꯅꯨꯄꯥ ꯑꯍꯨꯝ ꯅꯠꯇ꯭ꯔꯒ ꯃꯔꯤ ꯄꯣꯛꯄ, ꯃꯆꯟꯅꯨꯄꯤ ꯑꯃꯈꯛꯇꯪ ꯅꯠꯇ꯭ꯔꯒ ꯑꯅꯤ ꯄꯣꯛꯄꯁꯤꯗꯩꯁꯤꯗ ꯃꯣꯏꯒꯤ ꯖꯤꯟꯁ ꯁꯦꯠꯂꯤꯕ ꯃꯌꯥꯝꯁꯤꯡꯗꯣ, ꯐꯨꯔꯤꯠ ꯃꯌꯥꯝꯗꯣ ꯁꯨꯝ ꯌꯥꯟꯁꯤꯜꯂꯝꯕꯗ, ꯅꯨꯄꯤꯁꯦ ꯉꯥꯏꯍꯥꯛꯇꯪ ꯃꯥ ꯁꯨꯗꯣꯏꯅꯦꯕ꯫ ꯑꯗ ꯅꯨꯄꯤꯁꯦ ꯁꯨꯝ ꯂꯩꯔꯀꯥꯟꯁꯤꯗ ꯃꯉꯣꯟꯗ ꯃꯥꯒꯤ ꯂꯦꯡꯖꯨꯝꯁꯤꯗ ꯁꯨꯝ ꯌꯥꯟꯁꯤꯜꯂꯛꯑꯦꯀꯣ꯫ ꯅꯨꯄꯥꯅꯤ ꯍꯥꯏ ꯀꯥꯟꯗ, "ꯑꯁ, ꯅꯪꯗꯤ ꯂꯥꯏꯕꯛ ꯐꯔꯦꯗ, ꯑꯍꯥꯟꯕ ꯄꯣꯛꯄꯗ ꯑꯗꯨ ꯇꯧꯔꯁꯤ ꯈꯣꯠꯂꯁꯤ" ꯍꯥꯏꯔꯝꯕ꯫ ꯍꯥꯏꯅꯩꯀꯣ ꯁꯦ ꯍꯪꯕꯗ꯫ ꯃꯆꯥꯅꯨꯄꯤ ꯑꯣꯏꯔꯒꯅ ꯑꯩꯈꯣꯏꯗ ꯍꯥꯏꯅꯩꯁꯦ, "ꯃꯩꯔꯥ ꯄꯥꯏꯕꯤꯅꯤ" ꯍꯥꯏꯅ ꯌꯥꯝ ꯁꯨꯛꯊꯅ, ꯅꯨꯡꯉꯥꯏꯇꯅ ꯇꯧꯕꯗꯣ꯫ ꯑꯗꯨꯃꯥꯏꯅ ꯇꯧꯔꯦ꯫ ꯑꯗꯒꯤ ꯑꯃꯨꯛ ꯑꯗꯨ ꯄꯣꯛꯑ ꯃꯇꯨꯡꯗ ꯃꯥꯒꯤ ꯑꯉꯥꯡꯗꯨꯒꯤ ꯑꯃꯨꯛ ꯁ꯭ꯋꯁꯇꯤ ꯁꯣꯟꯕꯗ ꯈꯦꯠꯅꯔꯦ꯫ ꯅꯨꯄꯥꯁꯤꯒ ꯅꯨꯄꯤꯁꯤꯒ ꯅꯪꯒꯤ ꯑꯦꯗꯚꯥꯟꯇꯦꯖ ꯍꯦꯛ ꯑꯣꯏꯕ ꯈꯨꯗꯤꯡꯒꯤ ꯁ꯭ꯇꯦꯞ ꯑꯃ ꯃꯃꯥꯡ ꯆꯠꯂꯣ꯫ ꯑꯗꯒꯤ ꯑꯦꯅꯤ ꯗꯤꯁꯑꯦꯗꯚꯥꯟꯇꯦꯖꯗ, ꯗꯤꯁꯑꯦꯗꯚꯥꯟꯇꯦꯖ ꯍꯥꯏꯗꯤ ꯈꯦꯠꯅꯔꯦꯗꯅ ꯉꯁꯥꯏꯒꯤ ꯋꯥꯍꯩꯗꯣ꯫ ꯃꯃꯥꯗꯨꯁꯨ ꯃꯆꯥ ꯄꯣꯛꯑꯒ ꯑꯉꯥꯡꯗꯨ ꯐꯖꯅ ꯄꯤꯖꯔ, ꯃꯥꯅ ꯐꯖꯅ ꯆꯥꯔꯒ, ꯐꯖꯅ ꯇꯨꯝꯃꯒ, ꯋꯥꯈꯜ ꯅꯨꯡꯉꯥꯏꯔꯀꯥꯟꯗ ꯑꯉꯥꯡꯗꯣ ꯈꯣꯝ ꯄꯤꯊꯛꯄ, ꯑꯗꯒꯤ ꯐꯖꯅ ꯇꯧ ꯉꯝꯗꯣꯏꯅꯦꯕ꯫ ꯑꯗꯨꯕꯨ ꯑꯗꯨꯒꯤ ꯋꯥꯔꯤꯗꯨꯅ ꯅꯆꯥꯅꯨꯄꯥ, ꯅꯨꯄꯥꯅ ꯍꯦꯛ ꯍꯥꯟꯖꯔꯝꯃꯗꯤ ꯐꯗꯧꯅꯤ ꯀ ꯍꯥꯏꯕꯁꯤꯁꯨ ꯃꯆꯤꯟ ꯊꯤꯕ ꯅꯨꯄꯤ ꯈꯔꯗꯤ ꯑꯗꯨꯝ ꯌꯥꯎꯗꯣꯏꯅꯦꯕ꯫ ꯑꯗꯣ ꯋꯥꯈꯜ ꯅꯨꯡꯉꯥꯏꯇ꯭ꯔꯀꯥꯟꯁꯤꯗ ꯁꯨꯝ ꯁꯣꯟꯊꯈꯤꯕꯗ ꯇꯨꯝꯕ ꯍꯤꯞꯄ ꯆꯥꯕ ꯌꯥꯔꯣꯏꯗꯣꯏꯅꯦꯕ꯫ ꯑꯗꯨꯗꯤ ꯑꯉꯥꯡꯗ ꯁꯣꯛꯇꯣꯏ ꯅꯠꯇ꯭ꯔꯥ? ꯑꯗꯩꯗ ꯑꯗꯨꯃꯥꯏꯅ ꯇꯧꯀꯥꯟꯁꯤꯗ ꯗꯤꯁꯑꯦꯗꯚꯥꯟꯇꯦꯖ ꯑꯣꯏꯕꯈꯩꯅ ꯁ꯭ꯇꯦꯞ ꯕꯦꯛ, ꯋꯥꯟ ꯁ꯭ꯇꯦꯞ ꯀꯣ, ꯕꯦꯛꯋꯥꯔꯗ, ꯑꯃꯅ ꯑꯦꯗꯚꯥꯟꯇꯦꯖꯅ ꯋꯥꯟ ꯁ꯭ꯇꯦꯞ ꯐꯣꯔꯋꯥꯔꯗ ꯆꯠꯀꯗꯕꯅꯤ ꯍꯥꯏꯅ ꯇꯧꯀꯥꯟꯁꯤꯗ ꯑꯗꯨꯝ ꯁ꯭ꯋꯁꯇꯤ ꯁꯣꯟꯕꯗ ꯈꯦꯠꯅꯔꯦꯀꯣ꯫ ꯑꯗꯒꯤ ꯃꯨꯁꯂꯤꯝꯒꯤꯁꯨ ꯑꯗꯒꯤ ꯆꯤꯡꯒꯤꯁꯨ ꯈꯦꯠꯅꯕ ꯑꯗꯨꯝ ꯃꯇꯥꯡ ꯃꯇꯥꯡ ꯂꯩꯔꯤꯕꯀꯣ꯫ ꯑꯗꯒꯤ ꯑꯃꯨꯛ ꯂꯥꯁꯇ ꯑꯩꯈꯣꯏꯅ ꯂꯥꯏꯔꯤꯛ ꯇꯝꯕꯗꯁꯨ, ꯐꯤꯖꯦꯠꯇꯁꯨ ꯅꯨꯄꯤꯒꯤꯅ ꯑꯗꯨꯝ ꯑꯩꯈꯣꯏ ꯅꯨꯄꯤ ꯃꯆꯥꯁꯤꯡꯒꯤꯗꯤ ꯐꯤ ꯑꯃ ꯃꯇꯠ ꯑꯃ ꯂꯩꯔꯒꯁꯨ ꯏꯆꯥ ꯅꯨꯄꯤꯅ ꯂꯥꯏꯙꯤ ꯁꯥꯟꯅꯅꯕ ꯁꯥꯟꯅꯄꯣꯠꯁꯦ ꯆꯥꯛꯊꯣꯡ ꯆꯐꯨ ꯍꯦꯛ ꯂꯩꯔꯒ ꯍꯦꯛ ꯄꯣꯔꯛꯄ ꯇꯧꯗ꯭ꯔꯥ? ꯅꯨꯄꯥꯒꯤꯅ ꯕꯣꯜꯗꯒꯤ ꯑꯗꯨ ꯑꯗꯥ ꯃꯌꯥꯝ ꯙꯨꯝ ꯙꯥꯝꯅꯦꯕ꯫ ꯑꯗꯨ ꯃꯌꯥꯝꯁꯤꯅ ꯈꯦꯠꯅꯔꯛꯇꯣꯏꯅꯦꯀꯣ꯫ ꯑꯗꯨꯃꯥꯏꯅ ꯁꯨꯝ ꯇꯧꯀꯥꯟꯁꯤꯗ ꯂꯥꯁꯇ ꯅꯨꯄꯥꯁꯨ ꯅꯨꯄꯤꯁꯨ ꯑꯅꯤꯃꯛꯁꯤ BA ꯅꯠꯇ꯭ꯔꯒ MA pass ꯇꯧꯔꯦ꯫ ꯑꯃꯅ ꯄ꯭ꯔꯥꯏꯚꯦꯠ ꯁ꯭ꯀꯨꯜꯗ ꯇꯝꯃꯒ ꯇꯧꯕ, ꯑꯃꯅ ꯒꯣꯚꯔꯟꯃꯦꯟ ꯁ꯭ꯀꯨꯜꯗ ꯇꯝꯃꯒ, ꯒꯣꯚꯔꯟꯃꯦꯟ ꯀꯣꯂꯦꯖꯇ ꯇꯝꯃꯒ ꯂꯣꯏꯕ, ꯑꯅꯤꯁꯤ ꯆꯞ ꯃꯥꯟꯅꯅ ꯁꯨꯄꯔꯚꯥꯏꯖꯔ ꯈꯪꯗꯦ, ꯑꯦꯅꯤ ꯊꯕꯛ ꯂꯧꯒꯗꯧꯔꯦꯕ꯫ ꯑꯗꯨꯅ ꯍꯧꯖꯤꯛꯄꯨꯗꯤ ꯀꯔꯞꯁꯟ ꯂꯩ, ꯀꯔꯤꯝ ꯇꯧꯕ ꯌꯥꯔꯔꯣꯏ ꯍꯥꯏꯀꯣ꯫ ꯃꯃꯥꯡꯗ ꯇꯥꯟꯅꯕꯁꯦ ꯑꯩꯈꯣꯏꯅ SIMꯒꯤ ꯆꯪꯀꯥꯟꯗ ꯄꯩꯁꯥ ꯀꯌꯥ, ꯅꯠꯇ꯭ꯔꯥ? ꯑꯗꯒꯤ ꯑꯣꯖꯥꯒꯤ ꯆꯪꯀꯥꯟꯗ ꯄꯩꯁꯥ ꯀꯌꯥ ꯍꯥꯏꯕꯁꯦ ꯍꯥꯏꯌꯦꯕ꯫ ꯑꯗꯨꯕꯨ ꯃꯗꯨꯒꯤ ꯄꯣꯠꯁꯦ ꯇꯧꯔꯛꯅꯕ ꯑꯅꯤꯃꯛ ꯑꯩꯈꯣꯏꯁꯨ ꯑꯦꯄ꯭ꯂꯥꯏ ꯇꯧꯒꯦ, ꯅꯨꯄꯥꯁꯨ ꯅꯨꯄꯤꯁꯨ ꯑꯅꯤꯃꯛ ꯇꯧ ꯀꯥꯟꯗꯨꯗ ꯂꯝ ꯌꯣꯜꯂꯒ ꯄꯩꯁꯥ ꯄꯤꯔꯒ ꯊꯕꯛ ꯆꯪꯍꯟꯒꯗꯣꯏꯁꯦ ꯅꯨꯄꯥꯔꯥ ꯅꯨꯄꯤꯔꯥ ꯍꯪꯕ ꯀꯥꯟꯗ, ꯑꯗꯨꯗꯤ ꯅꯨꯄꯥꯗ ꯑꯣꯏꯒꯗ꯭ꯔꯥ ꯅꯨꯄꯤꯗ ꯑꯣꯏꯒꯗ꯭ꯔꯥ? ꯊꯕꯛꯁꯦ ꯄꯩꯁꯥ ꯄꯤꯔꯒ, ꯂꯝ ꯌꯣꯜꯂꯒ, ꯏꯪꯈꯣꯜ ꯌꯣꯜꯂꯒ ꯊꯕꯛ ꯆꯪꯕꯁꯦ ꯅꯨꯄꯥꯒꯤ ꯇꯧꯕ꯭ꯔꯥ ꯅꯨꯄꯤꯒꯤ ꯇꯧꯒꯟꯕ꯭ꯔꯥ? ꯅꯨꯄꯤ ꯉꯥꯛꯇ ꯄꯣꯛꯑꯒꯗꯤ ꯇꯧꯔꯅꯤꯀꯣ꯫ ꯅꯨꯄꯥ ꯅꯨꯄꯤ ꯑꯅꯤ ꯂꯩꯔꯦꯕ, ꯆꯞ ꯃꯥꯟꯅꯅ MA ꯑꯅꯤ ꯊꯕꯛ ꯆꯪꯗꯣꯏꯅꯦꯕ, ꯄꯩꯁꯥꯗꯤ ꯑꯃꯈꯛꯇꯪꯒꯤ ꯂꯩꯗꯣꯏꯅꯦꯕ꯫ ꯅꯨꯄꯤꯗ ꯍꯥꯟꯅ ꯄꯤꯕ꯭ꯔꯥꯕ? ꯄ꯭ꯔꯤꯐꯔꯦꯟꯁꯁꯦ ꯀꯅꯥꯗ ꯄꯤꯒꯦꯕ? ꯅꯨꯄꯥꯗ ꯑꯗꯨꯝ ꯄꯤꯌꯦꯕ꯫ ꯑꯗꯨ ꯇꯧꯔꯦꯀꯣ꯫ ꯂꯥꯁꯇ ꯅꯨꯄꯤꯁꯦ ꯃꯅꯤꯡꯗ ꯂꯩꯍꯧꯔꯦ, ꯅꯨꯄꯥꯁꯦ ꯃꯃꯥꯡ ꯆꯠꯈ꯭ꯔꯦꯕ꯫ ꯃꯕꯥꯅꯤꯃꯛꯁꯦ ꯑꯗꯨꯗꯤ ꯐꯔꯦ, ꯅꯪ ꯂꯩꯔꯤꯕ ꯄꯣꯖꯤꯁꯟꯗꯨꯗ ꯂꯦꯞꯄ ꯀꯥꯟꯁꯤꯗ ꯑꯥꯗꯒꯤ ꯎꯔꯤꯕ ꯐꯛꯂꯥꯡꯁꯤ ꯇꯥꯟꯅ ꯅꯕꯥꯅꯤ ꯆꯦꯜꯂꯣꯏꯁꯤ, ꯀꯅꯥꯅ ꯂꯝꯖꯦꯟꯁꯤ ꯊꯣꯏꯒꯅꯤ ꯍꯪꯀꯥꯟꯁꯤꯗ ꯅꯨꯄꯥꯗꯨꯅ ꯑꯗꯨꯝ ꯂꯝꯖꯦꯟ ꯋꯥꯜꯗꯨꯗ ꯁꯣꯛꯄ ꯍꯥꯟꯕ ꯃꯤꯗ ꯄ꯭ꯔꯣꯃꯣꯁꯟ ꯄꯤꯅꯤ ꯍꯥꯏꯔꯣꯕꯀꯣ꯫ ꯀꯅꯥꯅ ꯄ꯭ꯔꯣꯃꯣꯁꯟ ꯐꯪꯅꯤ? ꯅꯨꯄꯥꯗꯨꯅ ꯐꯪ ꯇꯥꯕꯅꯤ, ꯃꯥ ꯃꯃꯥꯡ ꯆꯠꯈ꯭ꯔꯦꯕ꯫ ꯑꯗꯨꯕꯨ ꯅꯨꯄꯥꯁꯤꯡꯁꯤꯅ ꯐꯅ ꯌꯥꯝꯅ ꯃꯃꯥꯡ ꯊꯥꯔꯒꯁꯨ ꯅꯨꯄꯤꯁꯤꯡꯁꯤꯅ ꯂꯦꯞꯇꯅ ꯁ꯭ꯇ꯭ꯔꯒꯜ ꯇꯧꯔꯒ ꯑꯩ ꯊꯨꯡꯗꯕ ꯌꯥꯗꯦꯀꯣꯅ ꯀꯟꯅ ꯍꯣꯠꯅꯔꯒꯗꯤ ꯃꯥꯅꯁꯨ ꯆꯥꯟꯁ ꯂꯧꯕ ꯌꯥꯏꯕ꯫ ꯑꯗꯨꯅꯦꯕ ꯆꯥꯟꯁ ꯃꯌꯥꯝ ꯑꯃ ꯇꯧꯔꯒ ꯅꯨꯄꯤ ꯃꯌꯥꯝ ꯑꯃ ꯇꯣꯞꯄꯔ ꯃꯌꯥꯝ ꯑꯃ ꯂꯥꯛꯏꯁꯤ ꯍꯧꯖꯤꯛ꯫ ꯑꯗꯨꯅ ꯑꯗꯨꯒꯤ ꯄꯣꯠꯇꯣ ꯇꯧꯔꯀꯥꯟꯗ ꯐꯥꯏꯅꯦꯜꯂꯤ ꯃꯕꯥꯅꯤꯁꯦ ꯂꯦꯞꯍꯜꯂꯀꯥꯟꯁꯤꯗ ꯅꯨꯄꯥ ꯃꯆꯥꯁꯤꯗ "ꯅꯪ ꯀꯔꯤ ꯐꯥꯎꯏ?" ꯅꯨꯄꯤ ꯃꯆꯥꯁꯤꯗ "ꯅꯪ ꯀꯔꯤ ꯐꯥꯎꯏ?" ꯍꯪꯕ ꯀꯥꯟꯁꯤꯗ ꯅꯨꯄꯥ ꯃꯆꯥꯁꯤꯗꯤ "ꯑꯩꯗꯤ ꯅꯥꯀꯜ ꯑꯃꯗ ꯌꯥꯝ ꯅꯨꯡꯉꯥꯏ, ꯑꯗꯨꯒ ꯅꯥꯀꯜ ꯑꯃꯗꯗꯤ ꯅꯨꯡꯉꯥꯏꯇꯦ꯫ ꯆꯞ ꯃꯥꯟꯅꯅ ꯏꯆꯟꯁꯤꯒ ꯂꯦꯞꯃꯤꯟꯅꯔꯒ ꯃꯥꯅ ꯃꯅꯤꯡꯗ ꯂꯩꯍꯧꯔꯦ, ꯑꯗꯨꯒ ꯑꯩꯅ ꯃꯃꯥꯡ ꯆꯠꯄꯁꯦ ꯅꯨꯡꯉꯥꯏꯇꯦ" ꯍꯥꯏꯔꯦꯕ꯫ ꯑꯗꯒꯤ ꯅꯨꯄꯤꯁꯤꯗ ꯍꯪꯀꯥꯟꯗ "ꯆꯞ ꯃꯥꯟꯅꯅ ꯏꯕꯥꯅꯤ ꯂꯩꯃꯤꯟꯅꯔꯝꯃꯒ ꯃꯥꯅ ꯃꯃꯥꯡ ꯆꯠꯈ꯭ꯔꯒ ꯑꯩ ꯃꯅꯤꯡꯗ ꯂꯩꯍꯧꯔꯦ" ꯍꯥꯏꯕꯁꯦ ꯃꯆꯤꯟꯅ ꯂꯣꯏꯗ꯭ꯔꯤꯉꯩꯗ ꯃꯥꯗꯤ ꯑꯣ ꯈꯣꯡꯒꯤ ꯀꯞꯊꯣꯛꯈ꯭ꯔꯦꯕ꯫ ꯁꯤ ꯔꯤꯌꯦꯂꯤꯇꯤꯅꯤꯀꯣ, ꯑꯁꯦꯡꯕ꯫ ꯑꯗꯨ ꯅꯨꯄꯤ ꯃꯆꯥꯗꯣ ꯑꯩꯅ ꯍꯧꯖꯤꯛꯁꯦ ꯃꯥꯁꯦ ꯀꯩꯅꯣ ꯇꯧꯔꯤꯑꯕ, ꯃꯥꯁꯦ ꯑꯗꯨꯝ ꯄꯥꯎ ꯐꯥꯎꯅꯩꯕ꯫ "ꯅꯪ ꯀꯩ ꯇꯧꯔꯤ, ꯀꯃꯥꯏꯅ ꯇꯧꯔꯤ, ꯄ꯭ꯔꯣꯒ꯭ꯔꯥꯝ ꯌꯥꯎꯕ ꯂꯥꯛꯑꯣ", ꯑꯗꯨ ꯇꯧꯋꯦꯅ ꯃꯥꯒ ꯑꯩꯒ ꯄꯥꯎ ꯐꯥꯎꯅꯔꯤꯕ ꯑꯉꯥꯡꯁꯦ ꯀꯣ꯫ ꯑꯗꯣ ꯃꯥꯁꯦ ꯑꯣꯛ ꯈꯣꯡꯒꯩ ꯀꯞꯄꯤꯁꯦ ꯀꯩꯒꯤꯅꯣ ꯍꯥꯏꯕꯗ, ꯃꯥ ꯃꯆꯤꯟ ꯃꯅꯥꯎ ꯅꯨꯄꯤ ꯉꯥꯛꯇ ꯃꯔꯤ ꯄꯣꯛꯑꯝꯃꯦꯕ ꯀꯣ꯫ ꯑꯗꯣ ꯃꯥꯏ ꯃꯃꯥꯁꯤꯁꯨ ꯌꯥꯝ ꯇꯣꯏꯅ ꯃꯆꯥꯅꯨꯄꯤ ꯉꯥꯛꯇ ꯄꯣꯛꯏ ꯍꯥꯏꯕꯒꯤ ꯀꯩꯅꯣ ꯇꯧꯕꯁꯦ ꯇꯧꯕꯤꯕ꯫ ꯑꯗꯩ ꯃꯉꯣꯟꯗꯁꯨ ꯍꯟꯊꯅ ꯗꯤꯁꯀ꯭ꯔꯤꯃꯤꯅꯦꯁꯟ ꯇꯧꯕ ꯃꯌꯥꯝꯁꯦ ꯂꯩꯕꯁꯤꯗꯒꯤ ꯇꯧꯕꯅꯤ ꯍꯥꯏꯗꯅ ꯍꯥꯏꯀꯣ꯫ ꯑꯗꯨ ꯑꯁꯤꯁꯤꯅ ꯑꯩꯒꯤ ꯑꯦꯛꯁꯄꯤꯔꯤꯌꯦꯟꯁ, ꯑꯩꯅ ꯁꯨꯝ ꯂꯝ ꯂꯝ ꯈꯨꯗꯤꯡꯒꯤ ꯆꯠꯄꯗ ꯊꯦꯡꯅꯕꯗꯣ, ꯑꯗꯨꯒꯤ ꯄꯣꯠꯇꯨꯅꯦꯕ꯫ ꯑꯩ ꯌꯥꯝ ꯁꯥꯡꯅ ꯆꯠꯈ꯭ꯔꯦ꯫ ꯁꯤꯀꯣ, ꯁꯤꯒꯤꯁꯦ ꯅꯣꯡꯃ ꯃꯥꯏꯛꯀ ꯑꯝꯇ ꯌꯥꯎꯗꯅ ꯐꯖꯅ ꯇ꯭ꯔꯦꯅꯤꯡ ꯍꯥꯏꯇꯥꯔꯦꯀꯣ, ꯁꯤꯒꯨꯝꯕ ꯖꯦꯟꯗꯔꯒꯤ ꯇ꯭ꯔꯦꯅꯤꯡꯁꯤꯗꯤ ꯑꯩꯈꯣꯏ ꯑꯌꯨꯛ ꯑꯉꯟꯕꯗꯒꯤ ꯍꯧꯔꯒ ꯅꯨꯡꯗꯥꯡ ꯋꯥꯏꯔꯝ ꯐꯥꯎ ꯇꯧꯕ ꯑꯃ, ꯅꯨꯃꯤꯠ 3ꯅꯤ ꯇꯧꯕ ꯑꯃ ꯂꯩꯀꯣ꯫ ꯑꯗꯣ ꯃꯌꯥꯝ ꯈꯔ ꯑꯗꯨꯝ ꯇ꯭ꯔꯦꯅꯤꯡ ꯄꯤꯒꯦ꯫ ꯑꯗꯣ ꯇ꯭ꯔꯦꯅꯤꯡ ꯄꯤꯒꯦ ꯍꯥꯏꯕꯗ ꯉꯁꯥꯏꯒꯤ ꯅꯨꯄꯥꯈꯩꯅ ꯁꯥꯎꯅꯤꯡꯗꯅ ꯑꯝꯇ ꯊꯥꯗꯣꯔꯛꯇ꯭ꯔꯗꯤ ꯃꯁꯤ ꯅꯨꯄꯤꯁꯤꯒ ꯆꯠꯃꯤꯟꯅꯔꯗꯤ ꯌꯥꯔꯔꯣꯏꯅ ꯇꯧꯕꯤꯒꯅꯨ꯫ ꯁꯃꯥꯖꯁꯤꯗ ꯑꯩꯈꯣꯏꯅ ꯑꯩꯈꯣꯏꯒꯤ ꯇꯨꯡꯒꯤ ꯌꯨꯝꯕꯤꯔꯦꯟꯁꯤꯡ ꯑꯁꯦ ꯐꯖꯅ ꯑꯆꯪꯕ ꯌꯨꯝꯕꯤ ꯑꯣꯏꯅ ꯊꯅꯝꯅꯕꯒꯤꯗꯃꯛꯇꯅꯤ꯫ ꯅꯨꯄꯤ ꯌꯥꯎꯗꯕ ꯁꯃꯥꯖ ꯀꯩꯗꯧꯉꯩꯗꯁꯨ ꯆꯥꯎꯈꯠꯂꯣꯏ꯫ ꯅꯨꯄꯤ ꯌꯥꯝꯅ ꯍꯥꯠꯄ ꯁ꯭ꯇꯦꯠ ꯆꯥꯎꯈꯠꯂꯦ ꯍꯥꯏꯅ ꯃꯤꯅ ꯀꯩꯁꯨ ꯂꯧꯔꯣꯏ, ꯅꯣꯛꯅꯒꯅꯤ, ꯅꯠꯇ꯭ꯔꯥ? ꯑꯗꯨꯒ ꯂꯧꯐꯝ ꯑꯃꯗ ꯂꯧ ꯇꯪꯈꯥꯏ ꯑꯃꯅ ꯁꯪꯒꯝ ꯑꯃ ꯎꯔꯦꯅ ꯈꯜꯂꯁꯦꯕ, ꯁꯪꯒꯝ ꯑꯅꯤ ꯂꯩꯕ, ꯁꯪꯒꯝ ꯑꯃꯅ ꯂꯧꯁꯤ ꯐꯖꯅ ꯃꯍꯩ ꯄꯥꯜꯂꯕ, ꯁꯪꯒꯝ ꯑꯃꯅ ꯇꯤꯟ ꯆꯥꯔꯒ ꯂꯩꯔꯕ, ꯑꯗꯨ ꯂꯧꯃꯤ ꯑꯃꯠꯇꯅ ꯅꯨꯡꯉꯥꯏꯔꯣꯏꯗꯅ ꯀꯣ꯫ ꯍꯛꯆꯥꯡꯁꯤ ꯄꯥꯔꯠꯁꯤ ꯑꯩꯈꯣꯏ ꯅꯨꯄꯤꯒ ꯅꯨꯄꯥꯒꯁꯤ ꯇꯪꯈꯥꯏ ꯇꯪꯈꯥꯏꯅꯤ, ꯄꯣꯄꯨꯂꯦꯁꯟꯗꯁꯨ ꯇꯪꯈꯥꯏꯅꯦꯕ꯫ ꯍꯛꯆꯥꯡ ꯇꯪꯈꯥꯏ ꯑꯃꯅ ꯑꯩꯈꯣꯏ ꯄꯦꯔꯥꯂꯥꯏꯁꯤꯁ ꯇꯧꯔꯒ ꯂꯩꯕ ꯀꯥꯟꯗ, ꯇꯪꯈꯥꯏ ꯑꯃꯅ ꯍꯧꯖꯤꯛ ꯃꯌꯥꯝ ꯑꯃ ꯂꯩꯗꯅꯀꯣ, ꯀꯩꯁꯨ ꯃꯥ ꯑꯀꯟꯕ ꯑꯣꯏꯗꯦꯕ꯫ ꯇꯪꯈꯥꯏ ꯁꯤꯔꯕ ꯁꯃꯥꯖ ꯑꯃꯅ ꯀꯩꯗꯧꯉꯩꯗꯁꯨ ꯃꯥꯡꯖꯤꯟ ꯊꯥꯅ ꯃꯤ ꯑꯇꯣꯞꯄ ꯁ꯭ꯇꯦꯠꯀ ꯑꯇꯣꯞꯄ ꯀꯟꯇ꯭ꯔꯤꯒ ꯆꯥꯡꯗꯝꯅꯕ ꯌꯥꯒꯅꯤ ꯀꯩꯗꯧꯉꯩꯗꯁꯨ ꯑꯩꯈꯣꯏ ꯃꯪꯂꯣꯏꯗꯕꯅꯦꯕ꯫ ꯑꯗꯨꯅ ꯑꯩꯈꯣꯏ ꯅꯨꯄꯤꯁꯤꯡꯁꯦ ꯉꯁꯥꯏ ꯅꯨꯄꯤꯗꯨꯅ ꯂꯥꯁꯇ ꯂꯩꯈ꯭ꯔꯦ, ꯅꯨꯄꯥꯗꯨꯅ ꯃꯃꯥꯡ ꯆꯠꯈ꯭ꯔꯦ꯫ ꯑꯗꯨꯒꯤ ꯒꯦꯞꯇꯨꯅꯦꯕ ꯉꯁꯤ ꯂꯩꯔꯤꯁꯦ, ꯖꯦꯟꯗꯔ ꯒꯦꯞꯁꯦ꯫ ꯌꯨꯅꯥꯏꯇꯦꯗ ꯅꯦꯁꯟꯅ 2030 ꯐꯥꯎꯒꯤ ꯃꯅꯨꯡꯗ ꯁꯁꯇꯦꯅꯦꯕꯜ ꯗꯦꯕꯂꯞꯃꯦꯟ ꯒꯣꯜꯒꯤ ꯃꯅꯨꯡ ꯆꯟꯅ ꯖꯦꯟꯗꯔ ꯏꯀ꯭ꯋꯦꯂꯤꯇꯤ ꯍꯥꯏ ꯅꯨꯄꯥꯒ ꯅꯨꯄꯤꯒ ꯊꯣꯡ ꯃꯥꯟꯅꯅ ꯂꯩꯔꯀꯥꯟꯗ ꯆꯥꯎꯈꯠꯄ ꯑꯣꯏꯒꯗꯣꯏꯅꯤ ꯍꯥꯏꯗꯅ ꯌꯥꯝ ꯀꯟꯅ ꯍꯣꯠꯅꯔꯤꯕ꯫ ꯑꯗꯣ ꯑꯩꯈꯣꯏ ꯃꯅꯤꯄꯨꯔꯗ ꯑꯗꯨꯒꯤ ꯖꯦꯟꯗꯔ ꯏꯀ꯭ꯋꯦꯂꯤꯇꯤꯒꯤ ꯐꯤꯕꯝꯁꯦ ꯍꯣꯠꯅꯕꯁꯨ ꯑꯗꯨꯝ ꯈꯤꯇꯪ ꯇꯧꯗꯤ ꯇꯧꯔꯦ, ꯃꯃꯤꯡ ꯃꯃꯤꯡꯒꯤꯀꯣ, ꯌꯥꯝ ꯀꯟꯅ ꯍꯣꯠꯅꯕꯗꯤ ꯎꯗ꯭ꯔꯦꯕ꯫ ꯑꯗꯨꯒꯤ ꯃꯍꯨꯠꯇ ꯅꯣꯡꯃ ꯀꯥꯟꯗꯅ ꯅꯨꯄꯤ ꯃꯆꯥꯁꯤꯡ ꯍꯥꯠꯄ, ꯑꯗꯒꯤ ꯏꯃꯨꯡ ꯃꯅꯨꯡꯗ ꯑꯣꯠꯄ ꯅꯩꯕ, ꯏꯃꯨꯡ ꯃꯅꯨꯡꯗ ꯑꯣꯠꯄ ꯅꯩꯕꯁꯦ, ꯃꯁꯦ ꯑꯩꯈꯣꯏꯅ ꯐꯨꯕ ꯅꯠꯇ꯭ꯔꯒ ꯍꯥꯠꯄꯗꯨ ꯈꯛꯇ ꯅꯠꯇꯦꯕ ꯑꯣꯠꯄꯁꯦ꯫ ꯃꯥꯒꯤ ꯋꯥꯈꯜꯗ ꯅꯨꯡꯉꯥꯏꯇꯅ, "ꯅꯪ ꯅꯁꯛꯇꯣ ꯌꯦꯡꯅꯤꯡꯗꯦ, ꯑꯩ ꯅꯨꯄꯤ ꯑꯃ ꯊꯤꯔꯗꯣꯏꯅꯤ" ꯍꯥꯏꯕ, ꯁꯤꯁꯤ ꯚꯥꯏꯑꯣꯂꯦꯟꯁꯅꯤ, ꯃꯦꯟꯇꯦꯜ ꯚꯥꯏꯑꯣꯂꯦꯟꯁꯅꯦꯕ꯫ ꯑꯗꯒꯤ "ꯅꯪ ꯅꯆꯥ ꯅꯨꯄꯥ ꯄꯣꯛꯄ ꯉꯝꯗꯕ ꯅꯪꯗꯤ, ꯑꯩ ꯅꯨꯄꯤ ꯑꯃ ꯊꯤꯔꯅꯤ", ꯑꯗꯨꯗꯁꯨ ꯑꯗꯨꯝ, ꯑꯗꯨꯁꯨ ꯃꯦꯟꯇꯦꯜ ꯚꯥꯏꯑꯣꯂꯦꯟꯁꯅꯦꯕ ꯀꯣ꯫ ꯃꯥꯒꯤ ꯏꯃꯣꯁꯅꯦꯜ, ꯃꯦꯟꯇꯦꯜ ꯚꯥꯏꯑꯣꯂꯦꯟꯁ ꯃꯌꯥꯝ ꯑꯃ ꯂꯩꯔꯦ꯫ ꯏꯀꯣꯅꯣꯃꯤꯛ ꯚꯥꯏꯑꯣꯂꯦꯟꯁꯇ ꯑꯩ MA ꯂꯣꯏꯔꯒ ꯂꯥꯛꯑꯦ, ꯅꯠꯇ꯭ꯔꯒ BA ꯇꯝꯃꯒ ꯂꯣꯏꯔꯒ ꯂꯥꯛꯑꯦ, ꯑꯩ ꯑꯣꯖꯥ ꯍꯥꯟꯅ ꯇꯧꯔꯒ ꯂꯥꯛꯄꯅꯤ, ꯑꯗꯨꯕꯨ ꯅꯨꯄꯥꯁꯤꯅ, ꯏꯃꯨꯡ ꯃꯅꯨꯡꯁꯤꯅ, "ꯅꯪ ꯃꯄꯥꯟ ꯊꯣꯛꯑꯒ ꯆꯠꯄ ꯌꯥꯔꯣꯏ" ꯍꯥꯏꯔꯗꯤ ꯃꯥꯒꯤ ꯏꯀꯣꯅꯣꯃꯤ, ꯃꯥ ꯐꯪꯖꯒꯗꯕꯗꯨ ꯚꯥꯏꯑꯣꯂꯦꯟꯁ ꯇꯧꯔꯦꯕ꯫ ꯏꯀꯣꯅꯣꯃꯤꯀꯦꯂꯤ ꯃꯥ ꯄꯩꯁꯥ ꯊꯣꯛꯍꯟꯗ꯭ꯔꯦꯀꯣ꯫ ꯅꯥꯀꯜ ꯑꯃꯔꯣꯝꯗ ꯁ꯭ꯇ꯭ꯔꯤꯠ ꯚꯦꯟꯗꯔ ꯃꯌꯥꯝ ꯑꯃꯅ ꯅꯣꯡꯃꯗ ꯂꯨꯄꯥ 200 300 ꯄꯨꯁꯜꯂꯛꯑꯒ ꯂꯥꯛꯄ ꯃꯇꯝꯗ ꯃꯥꯏ ꯅꯨꯄꯥꯗꯨꯅ ꯌꯨ ꯇꯦꯡꯈꯩ ꯉꯥꯎꯔꯒ ꯄꯩꯁꯥꯗꯨ ꯃꯨꯟꯈꯤꯕꯁꯨ ꯃꯌꯥꯝ ꯑꯃ ꯌꯥꯎꯔꯦꯕ꯫ ꯁꯦꯟꯁꯤ ꯃꯨꯟꯕꯤꯕ, ꯅꯨꯄꯤꯁꯤꯒꯤ ꯑꯣꯏꯕ ꯐꯪꯗꯕ, ꯑꯗꯨꯁꯨ ꯏꯀꯣꯅꯣꯃꯤꯀꯦꯂꯤ ꯃꯉꯣꯟꯗ ꯏꯀꯣꯅꯣꯃꯤꯛꯁꯦ, ꯃꯗꯨ ꯚꯥꯏꯑꯣꯂꯦꯟꯁꯅꯦꯕ꯫ ꯑꯗꯨꯅ ꯁꯤ ꯃꯌꯥꯝꯁꯤꯡꯁꯦ ꯑꯩꯈꯣꯏ ꯌꯦꯡꯕ ꯑꯃ ꯗꯔꯀꯥꯔ ꯇꯥꯏꯕ꯫ ꯑꯗꯨꯒ ꯑꯩꯈꯣꯏꯒꯤ ꯉꯁꯥꯏ ꯑꯩꯅ ꯄꯦꯇ꯭ꯔꯤꯌꯥꯔꯀꯤ ꯍꯥꯏꯕꯗꯣ, ꯅꯨꯄꯥꯅ ꯁꯥꯁꯣꯟ ꯇꯧꯕ ꯁꯃꯥꯖꯁꯤꯗ ꯑꯩꯈꯣꯏ ꯅꯨꯄꯤꯁꯤꯡꯁꯦ ꯀꯔꯝ ꯀꯔꯝꯕ ꯑꯦꯔꯤꯌꯥꯗ ꯅꯨꯄꯥꯅ ꯀꯟꯇ꯭ꯔꯣꯜ ꯇꯧꯒꯦ ꯍꯥꯏꯕꯗ, ꯉꯁꯥꯏꯒꯤ ꯋꯥꯔꯛ ꯐꯣꯔꯁꯇꯣ, ꯋꯥꯔꯛ ꯐꯣꯔꯁ ꯍꯥꯏꯗꯤ ꯑꯩꯈꯣꯏꯅ ꯑꯃꯁꯨ ꯌꯦꯡꯕ ꯌꯥꯏ, ꯂꯧ ꯎꯕ ꯃꯇꯝꯗ ꯅꯨꯄꯤꯁꯤꯡꯁꯦ ꯃꯥꯒꯤ ꯋꯦꯖꯦꯁꯁꯦ ꯍꯟꯊꯩꯌꯦꯕ꯫ ꯅꯨꯄꯥꯅ 500 ꯐꯪꯀꯥꯟꯗ ꯅꯨꯄꯤꯅ 400 ꯐꯪꯉꯦ ꯍꯥꯏ꯫ ꯇꯥꯃꯣꯅꯁꯨ ꯉꯁꯥꯏ ꯄꯟꯕꯤꯕ, ꯅꯨꯄꯥꯅ ꯕꯣꯔꯥ ꯊꯥꯡ ꯉꯝꯗꯦ, ꯅꯨꯄꯥꯅ ꯊꯥꯡꯉꯤ, ꯅꯨꯄꯤꯅ ꯊꯥꯡꯗꯦ꯫ ꯁꯤꯗꯅ ꯑꯃꯨꯛ ꯑꯩ ꯑꯃ, ꯑꯩꯈꯣꯏꯒꯤ ꯆꯤꯡꯒꯤ ꯑꯩꯈꯣꯏꯒꯤ ꯑꯣꯖꯥ ꯑꯃ ꯂꯩꯀꯣ, ꯑꯩꯈꯣꯏꯒꯤ ꯌꯥꯝ ꯅꯨꯡꯁꯤꯅꯕ, ꯑꯗꯨꯝ ꯂꯨꯅ ꯇꯤꯟꯅꯖꯕ ꯑꯣꯖꯥꯅꯤ, ꯑꯩꯈꯣꯏꯒꯤ ꯃꯊꯛꯅꯤ꯫ ꯃꯄꯥꯟꯗꯒꯤ ꯅꯨꯄꯤ ꯑꯃꯅ ꯑꯩꯈꯣꯏ ꯇ꯭ꯔꯦꯅꯤꯡ ꯄꯤꯕ ꯂꯥꯛꯑꯦ, ꯐꯣꯔꯦꯅꯔ ꯑꯃꯅ, ꯑꯩꯈꯣꯏ ꯖꯦꯟꯗꯔꯒꯤ ꯃꯇꯥꯡꯗ꯫ ꯑꯗꯨ ꯇꯧꯀꯥꯟꯁꯤꯗ ꯁꯨꯝ ꯅꯩꯅꯔꯛꯄ ꯀꯥꯟꯁꯤꯗ ꯃꯥꯅ ꯄꯪꯁꯥꯎꯗ ꯁꯥꯎꯋꯦꯕ꯫ ꯅꯨꯄꯥꯅ ꯅꯨꯄꯥꯅꯤ, ꯅꯨꯄꯤꯅ ꯅꯨꯄꯤꯅꯤ꯫ ꯀꯔꯤ ꯀꯥꯟꯅꯕ ꯅꯨꯄꯥ ꯅꯨꯄꯤ ꯃꯥꯟꯅꯩꯅ ꯀꯃꯥꯏꯅ ꯍꯥꯏꯔꯤꯅꯣ? ꯅꯨꯄꯤ ꯅꯣꯏꯕꯨ ꯆꯦ ꯐꯧ ꯕꯣꯔꯥ ꯊꯥꯡ ꯉꯝꯕ꯭ꯔꯥꯅ ꯍꯥꯏꯔꯦꯕꯀꯣ꯫ ꯃꯥꯅ ꯑꯇꯣꯞꯄ ꯅꯨꯄꯥ ꯃꯌꯥꯝꯗ ꯇꯧ ꯂꯩꯔꯝꯃꯤꯅꯦꯕ꯫ ꯃꯣꯏ ꯉꯝꯒꯗ꯭ꯔꯣ ꯀꯥꯏꯅ ꯁꯥꯎꯅꯤꯡꯕꯗꯣ, ꯅꯨꯄꯤꯁꯤꯡꯁꯤ ꯑꯦꯝꯄꯥꯋꯥꯔ ꯇꯧꯔꯒꯗꯤ ꯑꯩꯈꯣꯏꯁꯦ ꯌꯥꯔꯔꯣꯏ ꯀꯥꯏꯅ ꯃꯥꯅ ꯈꯜꯂꯒ ꯂꯩꯔꯝꯃꯦꯕ꯫ ꯑꯗꯩ ꯑꯩꯁꯦ ꯕꯔꯕꯔ ꯊꯣꯛꯂꯀꯥꯟꯗ ꯑꯩ ꯇꯥꯔꯦꯕꯀꯣ꯫ ꯑꯗꯒꯤ ꯑꯩꯅ ꯃꯣꯏꯒꯤ ꯂꯥꯛꯃꯤꯟꯅꯕ ꯅꯨꯄꯤꯁꯤꯡ ꯀꯩꯀꯔꯥ ꯃꯌꯥꯝ ꯑꯃ ꯌꯥꯎꯗꯨꯗ, ꯑꯁꯤ ꯑꯣꯖꯥꯁꯤꯕꯨ, ꯃꯁꯤꯕꯨ ꯃꯥ ꯏꯄꯤꯛ ꯄꯤꯛꯑꯗꯅ ꯌꯥꯝꯁꯨ ꯄꯤꯛꯑꯦ, ꯃꯥꯕꯨ ꯕꯣꯔꯥ, ꯐꯧ ꯕꯣꯔꯥ ꯊꯥꯡ ꯉꯝꯕ꯭ꯔꯣ?" ꯍꯪꯉꯦꯕ ꯑꯩꯅ꯫ "ꯑꯁ, ꯀꯗꯥꯏꯗꯩꯅꯣꯗ, ꯉꯝꯄꯣꯟꯇꯦꯗ, ꯃꯁꯥ ꯁꯣꯟꯈ꯭ꯔꯕꯅꯦ꯫" ꯑꯩꯁꯦ ꯄ꯭ꯔꯞ ꯄ꯭ꯔꯞ ꯊꯣꯛꯑꯒ, "ꯑꯣꯖꯥ" ꯍꯥꯏꯕ꯫ "ꯀꯩꯗꯧꯔꯦ ꯃꯦꯗꯥꯝ?" ꯍꯥꯏꯌꯦ꯫ "ꯐꯧ ꯕꯣꯔꯥ ꯀꯝꯄꯤꯇꯤꯁꯟ ꯇꯧꯅꯁꯤꯔꯣ?" ꯍꯥꯏꯕ ꯑꯩꯅ꯫ "ꯕꯣꯔꯥ ꯑꯝꯇꯪ ꯊꯥꯡꯃꯤꯟꯅꯁꯦ ꯑꯣꯖꯥ, ꯉꯝꯒꯗ꯭ꯔꯣ? ꯑꯩꯗꯤ ꯉꯝꯃꯦ, ꯑꯩꯗꯤ ꯍꯥꯟꯅꯁꯨ ꯊꯥꯡꯉꯛꯑꯦ" ꯍꯥꯏꯕ꯫ ꯇꯧꯕꯨꯗꯤ ꯑꯩꯈꯣꯏꯅ ꯂꯩꯁꯥꯔꯤꯉꯩꯗ ꯅꯨꯄꯥꯅ ꯃꯌꯥꯝꯅ ꯑꯩꯈꯣꯏꯗ ꯍꯥꯏꯌꯦꯕ, "ꯑꯦꯔꯥ, ꯀꯥꯟꯗꯕꯗ ꯅꯣꯏ ꯅꯨꯄꯤ, ꯅꯣꯏ ꯐꯧ ꯕꯣꯔꯥꯁꯨ ꯊꯥꯡ ꯉꯝꯗꯕ" ꯍꯥꯏꯁꯦ, ꯁꯤꯗꯤ ꯋꯥꯍꯩ ꯑꯣꯏꯅ ꯁꯨꯝ ꯂꯥꯛꯑꯦ, ꯃꯗꯨ ꯖꯦꯟꯗꯔꯅꯦꯁꯦ ꯈꯪꯗꯦꯕ꯫ ꯍꯥꯏꯗꯤ ꯑꯩꯈꯣꯏꯗ ꯅꯨꯄꯤ ꯅꯣꯏꯅ ꯀꯔꯤ ꯇꯧ ꯉꯝꯃꯗꯅ ꯍꯥꯏꯅ ꯎꯁꯤꯠ ꯊꯑꯣꯏꯗꯗꯅ ꯇꯧꯕꯗꯣ, ꯑꯗꯨ ꯈꯪꯉꯝꯗꯦꯕ꯫ ꯑꯗꯒꯤꯗꯤ ꯑꯩꯁꯦ ꯁꯥꯎꯅꯤꯡꯗꯅ ꯑꯩꯈꯣꯏ ꯐꯧ ꯀꯥꯔꯛꯄ ꯃꯇꯝꯗ ꯊꯥꯡꯉꯦꯕꯀꯣ꯫ ꯊꯥꯡꯉꯦꯀꯣ ꯐꯧꯁꯦ꯫ ꯊꯥꯡꯀꯥꯟꯁꯤꯗ ꯉꯁꯥꯏꯒꯤ ꯉꯝꯒꯦꯗꯤ ꯑꯗꯨꯝ ꯉꯝꯗꯣꯏꯅꯦꯕ꯫ ꯑꯩ ꯐꯖꯅ ꯆꯥꯔꯕ, ꯐꯖꯅ ꯇꯨꯝꯃꯕ, ꯐꯖꯅ ꯑꯦꯛꯁꯔꯁꯥꯏꯁ ꯇꯧꯔꯕ, ꯋꯥꯏ ꯅꯣꯠ? ꯀꯩꯗꯧꯕꯩ ꯉꯝꯃꯣꯏꯗꯣꯏꯅꯣꯕ ꯑꯩꯈꯣꯏ ꯐꯧ ꯕꯣꯔꯥ ꯊꯥꯡꯕ? ꯅꯠꯇ꯭ꯔꯣ? ꯃꯦꯔꯤ ꯀꯣꯝ ꯍꯣꯏ ꯀꯩꯍꯣꯏ ꯃꯌꯥꯝ ꯊꯤꯟꯗꯠꯂꯤꯕ ꯃꯌꯥꯝꯁꯤꯡꯁꯤ ꯅꯨꯄꯥ ꯉꯝꯕ꯭ꯔꯣ? ꯀꯣ ꯍꯥꯏꯔꯨꯔꯒ ꯑꯁꯤꯒꯤꯗ ꯆꯥꯡꯗꯝꯅꯔꯛꯑꯦꯅ ꯑꯗꯨꯁꯨ ꯑꯗꯨꯝ ꯉꯥꯡꯉꯦ ꯑꯩꯈꯣꯏ ꯃꯇꯨꯡꯗ, ꯑꯗꯨꯁꯨ ꯈꯪꯉꯦꯕ꯫ ꯀꯣ, ꯑꯗꯨꯗ ꯊꯥꯡꯉꯦ, ꯊꯥꯡꯕꯁꯦ ꯇꯪꯈꯥꯏ ꯆꯜꯂꯀꯥꯟꯗ ꯃꯣꯏ ꯃꯌꯥꯝ ꯆꯪ ꯅꯣꯛꯁꯜꯂꯛꯑꯦꯕꯀꯣ꯫ ꯅꯣꯛꯂꯛꯄꯗꯨꯗꯗꯤ ꯑꯩꯁꯨ ꯅꯣꯛꯄ ꯌꯥꯎꯔꯨꯕꯗꯒꯤꯅꯦ ꯐꯧꯗꯨꯅ ꯅꯜꯂꯦꯕ ꯑꯩꯁꯦ꯫ ꯅꯟꯕꯁꯤꯗ ꯈꯨꯃꯤꯠꯁꯤꯗ ꯇꯧꯗꯅ ꯑꯩ ꯀꯨꯏꯅ ꯕꯦꯟꯗꯦꯖ ꯇꯧꯔꯒ ꯂꯩꯌꯦꯕ꯫ ꯑꯗꯣ ꯉꯝꯗꯕꯒꯤꯗꯤ ꯅꯠꯇꯦ, ꯃꯣꯏ ꯃꯌꯥꯝ ꯀꯔꯦꯝꯅꯔꯛꯄꯗ ꯑꯩꯁꯨ ꯅꯣꯛꯄ ꯌꯥꯎꯔꯨꯕꯅꯦꯕ꯫ ꯑꯗꯨ ꯉꯝꯗꯤ ꯉꯝꯈꯤꯕ꯫ ꯑꯗ, "ꯑꯣꯖꯥ, ꯊꯥꯡꯁꯤꯔꯣ? ꯑꯩ ꯐꯧꯗꯣ ꯑꯩꯗꯤ ꯉꯝꯃꯦ ꯊꯥꯡꯕ" ꯍꯥꯏ ꯀꯥꯟꯗ, "ꯑꯁ, ꯃꯦꯗꯥꯝ, ꯀꯗꯥꯏꯗꯩ ꯇꯥꯍꯧꯔꯤꯅꯣꯅ" ꯇꯨꯃꯤꯟ ꯆꯠꯈ꯭ꯔꯦꯕ꯫ ꯑꯗꯨꯝ ꯂꯩꯀꯣ, ꯁꯤ ꯄ꯭ꯔꯣꯒ꯭ꯔꯥꯝꯁꯦ ꯇꯧꯔꯛꯄ ꯀꯥꯟꯗ ꯅꯨꯄꯥꯁꯤꯡꯁꯤꯅ ꯑꯩꯈꯣꯏꯗ, ꯀꯩ ꯍꯥꯏꯇꯥꯔꯦ, ꯌꯥꯅꯤꯡꯗꯕ ꯇꯧꯋꯦ꯫ ꯑꯩꯈꯣꯏꯅ ꯇꯧꯖꯔꯤꯁꯦ ꯅꯨꯄꯥꯗ ꯆꯩꯕꯒꯤ ꯋꯥꯐꯝꯁꯨ ꯅꯠꯇꯦ, ꯃꯗꯨ ꯁꯤꯁꯇꯦꯝ ꯑꯃꯅ ꯑꯣꯏꯍꯜꯂꯝꯕꯅꯤ꯫ ꯑꯗꯨꯒꯤ ꯁꯤꯁꯇꯦꯝꯗꯣ ꯑꯩꯈꯣꯏ ꯆꯦꯟꯖ ꯇꯧꯁꯤꯔꯥ ꯇꯧꯒꯨꯝꯁꯤ ꯍꯥꯏꯔꯒꯅ ꯉꯁꯤ ꯎꯔꯤꯕ ꯅꯨꯄꯤ ꯃꯌꯥꯝꯁꯤꯡꯁꯤꯅ ꯆꯩꯊꯦꯡ ꯐꯪꯉꯤꯕ, ꯏꯖꯠ ꯃꯥꯡꯍꯜꯂꯒ ꯂꯪꯊꯣꯛꯑꯝꯃꯤꯕ꯫ ꯅꯍꯥꯟꯁꯨ ꯅꯨꯄꯤ ꯑꯃ ꯆꯦꯛꯀꯣꯟꯗ, ꯆꯦꯛꯀꯣꯟ ꯃꯤꯟꯁ ꯁꯤ ꯆꯦꯛꯀꯣꯟꯁꯤ ꯅꯠꯇꯦ, ꯍꯩꯉꯥꯡ ꯄꯨꯂꯤꯁ ꯁ꯭ꯇꯦꯁꯟꯅ ꯀꯣꯟꯕ ꯕ꯭ꯔꯤꯛ ꯐꯤꯜ ꯑꯃꯗ ꯁꯦꯟ ꯇꯣꯟꯕꯒꯤꯅꯤ ꯍꯥꯏ, ꯑꯩꯈꯣꯏꯒꯤ ꯇꯥꯡꯈꯨꯜ ꯅꯨꯄꯤ ꯑꯃ ꯑꯗꯨꯒꯤ ꯆꯦꯛꯀꯣꯟꯗꯨꯗ ꯃꯤ 20 ꯈꯣꯂꯥꯗ ꯂꯩ ꯍꯥꯏ꯫ ꯑꯗꯨꯒꯤ ꯀꯤꯆꯟꯗꯨꯗ ꯅꯨꯄꯤꯁꯤ ꯊꯧꯔꯤ ꯌꯥꯜꯂꯒ ꯁꯤꯔꯝꯃꯦ ꯀꯣ꯫ ꯂꯥꯏꯕꯛ ꯊꯤꯕ ꯍꯥꯏꯒꯗ꯭ꯔꯥ, ꯐꯕ ꯍꯥꯏꯒꯗ꯭ꯔꯥ, ꯑꯩꯈꯣꯏꯗ ꯄꯥꯎꯁꯦ ꯑꯩꯈꯣꯏ ꯚꯣꯂꯨꯟꯇꯤꯌꯥꯔ ꯑꯃꯅ ꯇꯨꯃꯤꯟꯅ ꯄꯤꯔꯛꯑꯦ꯫ ꯆꯪꯁꯜꯂꯦ꯫ ꯑꯗꯁꯨ ꯑꯗꯨꯝ ꯄꯨꯂꯤꯁꯅ ꯍꯪꯉꯦꯌꯦ, "ꯀꯅꯥ ꯀꯅꯥꯗꯅꯣ, ꯀꯅꯥꯗꯩ ꯄꯥꯎ ꯐꯪꯉꯤꯅꯣ?" ꯍꯥꯏꯅ꯫ ꯑꯩꯈꯣꯏ ꯄꯥꯎꯗꯤ ꯑꯗꯨꯝ ꯐꯪꯉꯤ, ꯅꯤꯡꯊꯧ ꯃꯅꯥ ꯐꯛꯂꯥꯡꯗ ꯊꯦꯠꯂꯦ ꯍꯥꯏꯕꯒꯨꯝꯕꯗꯅꯀꯣ꯫ ꯚꯣꯂꯨꯟꯇꯤꯌꯔ ꯃꯌꯥꯝ ꯁꯨꯃꯥꯏꯅ ꯇ꯭ꯔꯦꯅꯤꯡ ꯃꯌꯥꯝ ꯇꯧꯈꯤꯕꯁꯤꯅ ꯃꯤ 100ꯁꯤꯅ ꯅꯠꯇ꯭ꯔꯒ 50ꯅ ꯂꯣꯏ ꯂꯧꯗ꯭ꯔꯒꯁꯨ ꯃꯤ 50ꯗꯨ ꯃꯅꯨꯡꯗ ꯑꯃꯃꯝꯈꯛ ꯍꯤꯡꯕꯤꯔꯒ, ꯑꯃꯃꯝꯈꯛ ꯀꯣꯛꯇ ꯂꯧꯁꯤꯟꯕꯤꯍꯧꯔꯒ ꯁꯞꯄꯣꯔꯠ ꯇꯧꯕ ꯍꯥꯏꯕꯁꯦ, ꯃꯥꯅ ꯑꯩꯈꯣꯏꯗ ꯂꯥꯛꯑꯒ ꯑꯩꯈꯣꯏ ꯊꯕꯛ ꯌꯥꯎꯗ꯭ꯔꯒꯁꯨ, "ꯃꯦꯗꯥꯝ, ꯑꯩꯈꯣꯏ ꯈꯨꯟꯗ ꯁꯨꯃꯥꯏꯅ ꯊꯣꯛꯑꯦ" ꯍꯥꯏꯅ ꯐꯣꯟ ꯃꯆꯥ ꯑꯃ ꯇꯧꯔꯛꯄꯁꯦ, ꯁꯤ ꯌꯥꯝ ꯀꯥꯟꯅꯩꯌꯦꯕ ꯑꯩꯈꯣꯏꯗ꯫ "ꯑꯣ, ꯑꯗꯨꯗꯤ ꯁꯤ ꯑꯦꯔꯤꯌꯥꯁꯤꯗ ꯗꯣꯃꯦꯁꯇꯤꯛ ꯚꯥꯏꯑꯣꯂꯦꯟꯁ ꯆꯠꯊꯔꯦ, ꯑꯗꯨꯗꯤ ꯑꯩꯈꯣꯏ ꯀꯩꯗꯧꯁꯤꯒꯦ?" ꯍꯥꯏꯅ ꯑꯩꯈꯣꯏ ꯄ꯭ꯔꯣꯒ꯭ꯔꯥꯝ ꯁꯤꯟꯖꯜꯂꯦꯕ ꯍꯦꯛ ꯍꯦꯛ꯫ ꯁꯤꯒꯤꯁꯤꯗꯤ ꯃꯌꯥꯝꯅꯁꯨ ꯏꯅꯤꯁꯤꯌꯦꯇꯤꯞ ꯂꯧꯕꯤꯔꯛꯄꯅꯤꯀꯣ꯫ ꯍꯥꯏꯗꯤ, ꯊꯋꯥꯏ ꯌꯥꯎꯅ ꯏꯅꯤꯁꯤꯌꯦꯇꯤꯞ ꯂꯧꯔꯀꯥꯟꯗ ꯄ꯭ꯔꯣꯒ꯭ꯔꯥꯝ ꯇꯧꯁꯤ ꯍꯥꯏꯕꯗꯒꯤ ꯑꯩꯈꯣꯏꯒꯤ, ꯑꯩꯅ ꯀꯩꯅꯣ ꯀꯧꯏꯀꯣ, ꯀꯨꯝꯍꯩ ꯀꯨꯝꯍꯩ ꯑꯩꯅ ꯀꯧꯏꯀꯣ, ꯃꯥꯏ ꯃꯃꯤꯡ ꯑꯁꯥꯡꯕ ꯂꯩꯔꯝꯒꯅꯤ꯫ ꯃꯥꯒ ꯇꯧꯔꯀꯥꯟꯗ ꯑꯗꯨꯗꯤ ꯁꯤꯜꯂꯛꯑꯣ, ꯇꯧꯔꯁꯤꯅ ꯍꯥꯏꯔꯒ ꯁꯤꯟꯕꯅꯦꯕꯀꯣ꯫ ꯑꯗꯨꯃꯥꯏꯅ ꯇꯧꯔꯒ ꯇꯧꯕꯅꯦꯕꯀꯣ꯫ ꯑꯗꯨꯅ ꯉꯁꯥꯏꯒꯤ ꯑꯩ ꯈꯤꯇꯪ ꯁꯦꯝꯖꯤꯜꯂꯀꯥꯟꯗ ꯉꯁꯥꯏꯒꯤ ꯅꯨꯄꯤꯒ ꯅꯨꯄꯥꯒꯁꯦ ꯈꯦꯠꯅꯔꯤ, ꯊꯥꯛꯁꯦ ꯈꯦꯠꯅꯔꯤ꯫ ꯑꯗꯨ ꯕꯣꯔꯥ ꯄꯨꯕꯒꯤ ꯋꯥꯐꯝꯁꯦ ꯂꯣꯏꯁꯤꯜꯂꯁꯤ꯫ ꯑꯗꯨꯒ ꯑꯗꯨꯝ ꯅꯨꯄꯤꯈꯩꯅ ꯍꯥꯏꯕ, "ꯀꯩꯗꯧꯔꯒꯦ, ꯕꯣꯔꯥ ꯃꯄꯨꯝ ꯄꯨ ꯉꯝꯗ꯭ꯔꯁꯨ ꯈꯤꯇꯪ ꯂꯧꯊꯣꯛꯑꯒ ꯂꯤꯈꯥꯏ ꯍꯥꯏꯕ꯭ꯔꯥ, ꯂꯥꯏꯇꯪ ꯍꯥꯏꯕ꯭ꯔꯥ, ꯈꯖꯤꯛ ꯈꯖꯤꯛ ꯈꯥꯏꯗꯣꯛꯍꯧꯔꯒ ꯑꯔꯣꯏꯕꯗ ꯃꯥꯅ ꯄꯨꯡ 2ꯗ ꯂꯣꯏꯈ꯭ꯔꯒꯁꯨ ꯑꯩꯈꯣꯏꯅ ꯃꯤꯅꯤꯠ 10ꯈꯛ ꯆꯣꯟꯊꯔꯒ ꯊꯥꯡꯉ ꯂꯣꯏꯔꯦ ꯀꯩꯅꯣ꯫ ꯑꯩꯈꯣꯏ ꯂꯣꯏ ꯊꯥꯡꯉꯤꯅꯦ, ꯑꯅꯤ ꯑꯅꯤ ꯄꯥꯏꯔꯒ ꯑꯩꯈꯣꯏ ꯊꯥꯡꯉꯤ꯫ ꯃꯣꯏ ꯅꯨꯄꯥꯁꯤꯡ ꯃꯆꯥ ꯄꯣꯛ ꯉꯝꯕ꯭ꯔꯣ? ꯃꯣꯏꯅ ꯑꯩꯈꯣꯏ ꯁꯣꯜꯂꯤ ꯍꯥꯏꯗꯨꯕꯨ?" ꯍꯥꯏꯔꯦꯗꯣ꯫ ꯍꯥꯏꯔꯦꯕ ꯅꯨꯄꯤꯁꯤꯡꯅ꯫ ꯍꯧꯖꯤꯛꯇꯤ ꯃꯆꯤꯟꯗꯣ ꯌꯥꯎꯔꯛꯑꯕ ꯌꯥꯝ ꯂꯩꯔꯕꯅꯤ, ꯈꯪꯉꯛꯑꯕꯅꯤꯅ ꯑꯩꯈꯣꯏ ꯃꯌꯥꯝ ꯑꯃ ꯇ꯭ꯔꯦꯅꯤꯡ ꯄꯤꯔꯦꯕ꯫ ꯇ꯭ꯔꯦꯅꯤꯡ ꯄꯤꯔ ꯄꯤꯔ ꯃꯣꯏ ꯁꯤꯡꯒꯠꯂꯛꯑꯦ꯫ ꯇ꯭ꯔꯦꯅꯤꯡ ꯄꯤꯈꯤꯕ ꯃꯤꯁꯤꯡꯗꯨꯗꯤ ꯑꯃꯠꯇ ꯍꯥꯠꯇꯦꯕ ꯍꯧꯖꯤꯛ꯫ ꯌꯧꯍꯧꯗꯕ ꯀꯥꯡꯕꯨꯗꯒꯤ ꯍꯥꯠꯂꯛꯑꯦꯕ꯫ ꯇ꯭ꯔꯦꯅꯤꯡ ꯄꯤꯔꯒ TOT ꯀꯥꯏꯅ ꯑꯩꯈꯣꯏ ꯂꯩꯀꯣ, Training of Trainers on Gender ꯍꯥꯏꯅ ꯃꯤ 200 300ꯃꯨꯛ ꯄꯤꯔꯝꯃꯅꯤꯀꯣ꯫ ꯁꯤ ꯃꯌꯥꯝꯁꯤꯡꯁꯤꯅ ꯈꯨꯟ ꯈꯨꯟ ꯃꯌꯥꯝꯁꯤꯡꯁꯤꯗ ꯆꯠꯂꯒ ꯃꯤ 10ꯒꯤ 20ꯒꯤ ꯇꯧꯔꯒ ꯃꯣꯏ ꯇ꯭ꯔꯦꯅꯤꯡ ꯄꯤꯔꯦꯕ꯫ ꯑꯗꯨꯃꯥꯏꯅ ꯐꯪꯈꯤꯕ ꯃꯐꯝꯗꯗꯤ ꯍꯥꯠꯂꯦ ꯇꯨꯞꯄꯦ ꯍꯥꯏꯕꯁꯤ ꯌꯥꯝ ꯇꯥꯗꯦꯕ꯫ ꯄ꯭ꯔꯣꯒ꯭ꯔꯥꯝ ꯇꯧꯁꯦꯅ ꯆꯠꯂꯨꯔꯕ, ꯀ꯭ꯂꯕꯅꯁꯨ ꯊꯧꯋꯥ ꯁꯥꯔꯛꯇꯕ, ꯋꯤꯃꯦꯟ ꯁꯣꯁꯥꯏꯇꯤ ꯃꯩꯔꯥ ꯄꯥꯏꯕꯤꯅꯁꯨ ꯊꯧꯋꯥ ꯁꯥꯔꯛꯇꯕ, ꯃꯐꯝ ꯑꯗꯥꯏꯗꯨꯗꯒꯤ ꯍꯥꯠꯂꯦ ꯇꯨꯞꯄꯦꯅ ꯂꯥꯛꯄ ꯀꯥꯟꯗꯗꯤ ꯑꯩꯈꯣꯏꯁꯦ ꯈꯤꯇꯪ ꯅꯨꯡꯉꯥꯏꯇꯕ ꯄꯣꯛꯑꯦꯕ꯫ ꯊꯋꯥꯏꯁꯨ ꯅꯨꯡꯉꯥꯏꯇꯦ, ꯅꯨꯡꯁꯤꯗꯕꯁꯨ ꯄꯣꯛꯑꯦꯕ꯫ ꯃꯣꯏꯗ ꯅꯠꯇꯦꯀꯣ ꯁꯤꯕꯗꯨꯗ꯫ ꯍꯥꯏꯗꯤ ꯑꯩꯈꯣꯏꯅ ꯑꯗꯨ ꯇꯧꯁꯦ ꯍꯥꯏ ꯀꯥꯟꯗ ꯅꯣꯏ ꯌꯥꯈꯤꯗꯕꯗꯣ, ꯍꯥꯏꯗꯤ ꯈꯨꯟ ꯑꯃꯗ ꯑꯩꯈꯣꯏꯅ ꯇ꯭ꯔꯦꯅꯤꯡꯁꯦ ꯂꯝ ꯑꯃꯗ ꯆꯠꯄ ꯀꯥꯟꯗꯅꯦ, ꯃꯤꯁꯦ ꯌꯥꯝ ꯍꯥꯔꯗꯂꯤ ꯉꯁꯤꯁꯨ ꯌꯥꯝ ꯇꯤꯟꯗꯦꯗꯅꯀꯣ꯫ ꯑꯗꯣ ꯃꯤꯁꯦ ꯑꯗꯨꯝ ꯌꯥꯝ ꯌꯥꯝ ꯇꯤꯟꯒꯟꯗꯦꯕꯀꯣ꯫ ꯑꯗꯨꯕꯨ ꯑꯩꯅ ꯊꯥꯖꯕꯗ ꯃꯤ 30, 40, 50ꯗꯤ ꯈꯔ ꯍꯦꯟꯅ ꯂꯩꯀꯣ꯫ ꯃꯌꯥꯝꯁꯤꯅ ꯑꯗꯨꯝ ꯄꯥꯎꯗꯨ ꯈꯔ ꯈꯔ ꯁꯟꯗꯣꯛꯄꯤꯌꯨ꯫ 50ꯅ ꯃꯤ 10 10ꯗ ꯁꯟꯗꯣꯛꯑꯒꯗꯤ ꯌꯥꯝ ꯌꯥꯝꯅꯤ ꯀꯣ꯫ ꯑꯩꯒꯤ ꯏꯃꯥꯟꯅꯕꯤ ꯏꯃꯥꯟꯅꯕ 10 10 ꯈꯛꯇꯗꯪ ꯁꯟꯗꯣꯛꯄꯤꯌꯣꯕ, ꯑꯗꯨꯏꯗꯤ ꯑꯗꯨꯝ ꯐꯅꯌꯥꯝ ꯌꯥꯝꯃꯦꯅ ꯂꯧ꯫ ꯑꯗꯨꯅ ꯑꯩꯈꯣꯏꯅ ꯃꯌꯥꯝꯁꯤ ꯇꯤꯚꯤꯗꯁꯨ ꯑꯗꯨꯝ ꯌꯦꯡꯉꯒ, ꯑꯗꯒꯤ ꯑꯗꯨꯝ ꯊꯥꯗꯣꯛ ꯊꯥꯖꯤꯟ ꯇꯧꯔꯒ ꯇꯧꯅꯅꯕ ꯍꯥꯏꯅ ꯑꯩꯈꯣꯏ ꯀꯩꯅꯣꯁꯤ ꯇꯧꯕꯅꯦ꯫ ꯗꯤꯐꯔ ꯇꯦꯂꯤꯀꯥꯁ ꯇꯧꯔꯛꯀꯅꯤꯀꯣ ꯍꯣꯔꯦꯟ, ꯍꯣꯔꯦꯟꯂ ꯍꯌꯦꯡꯂ꯫ ꯂꯣꯏꯁꯤꯜꯂꯒꯦ꯫ ꯑꯗꯨꯒ institution and system under patriarchy, ꯍꯥꯏꯗꯤ ꯑꯩꯈꯣꯏꯒꯤ ꯏꯟꯁꯇꯤꯇ꯭ꯌꯨꯁꯟ ꯃꯌꯥꯝ ꯑꯃ ꯂꯩ, ꯀꯩ ꯀꯩꯅꯣ, family, religion, legal system, economy, media, political ꯍꯥꯏꯅ ꯂꯩꯀꯣ꯫ ꯐꯦꯃꯤꯂꯤꯁꯤꯗ ꯑꯩꯈꯣꯏ ꯍꯥꯎꯁꯍꯣꯜ ꯋꯥꯔꯛꯁꯤ, ꯁꯤꯗꯩꯁꯤꯗ ꯑꯩꯈꯣꯏ ꯅꯨꯄꯤꯅ ꯇꯧꯕ ꯊꯕꯛꯁꯦ ꯔꯤꯀꯣꯛꯅꯤꯁꯟ ꯋꯥꯠꯂꯤ, ꯁꯤꯀꯤ ꯊꯣꯛꯇꯕꯤ ꯍꯥꯏ꯫ ꯑꯗꯨꯕꯨ ꯏꯃꯨꯡꯗ ꯑꯌꯨꯛꯇ ꯃꯤ ꯇꯔꯦꯠ ꯅꯤꯄꯥꯟ ꯆꯥꯅꯕ ꯆꯥꯛ ꯊꯣꯡꯕ ꯆꯠꯄ, ꯄꯨꯡ 2-3 ꯑꯌꯨꯛꯇ ꯊꯕꯛ ꯁꯨꯕ ꯆꯠꯄ ꯅꯨꯄꯤ ꯑꯃꯗꯤ ꯑꯌꯨꯛꯀꯤ ꯂꯨꯄꯥ 3000, ꯑꯗꯨꯒ ꯅꯨꯡꯗꯥꯡꯒꯤ ꯂꯨꯄꯥ, ꯊꯥꯗꯅꯤꯀꯣ, ꯑꯌꯨꯛꯇ ꯂꯨꯄꯥ 6000, ꯄꯨꯡꯗ ꯂꯨꯄꯥ 2000 2 ꯑꯗꯨꯒ ꯅꯨꯡꯗꯥꯡꯗ 6000, 12000 ꯇꯥꯟꯕ ꯑꯩꯈꯣꯏꯒꯤ ꯀ꯭ꯂꯥꯏꯟ ꯃꯔꯛꯇ ꯌꯥꯎꯋꯦꯀꯣ꯫ ꯑꯗꯨ ꯃꯣꯏ ꯄꯩꯁꯥꯁꯦ ꯑꯗꯨꯝ ꯆꯥꯎꯅ ꯇꯥꯜꯂꯦ꯫ ꯑꯗꯨꯅ ꯍꯣꯜ ꯗꯦ ꯃꯥꯅ ꯃꯤ ꯃꯌꯨꯝꯒꯤ ꯊꯕꯛ ꯇꯧꯔꯗꯤ ꯃꯥꯁꯨ 20,000ꯗꯤ ꯍꯦꯟꯅ ꯐꯪꯅꯦꯕ ꯄꯩꯁꯥꯁꯦ꯫ ꯑꯗꯨꯕꯨ ꯑꯩꯈꯣꯏꯅ ꯅꯣꯡꯃꯗꯩꯅ ꯑꯌꯨꯛꯇꯩꯅ ꯅꯨꯡꯗꯥꯡ ꯐꯥꯎ ꯇꯧꯔꯤꯕ ꯊꯕꯛꯁꯦ ꯑꯩꯈꯣꯏꯅ ꯚꯦꯂꯨꯁ ꯑꯣꯟꯊꯣꯛꯑꯒꯗꯤ, ꯃꯥꯒꯤ ꯆꯥꯡꯗꯣ ꯑꯣꯟꯕ ꯉꯝꯃꯒꯗꯤ ꯑꯩꯈꯣꯏ ꯄꯩꯁꯥ ꯀꯌꯥꯝ ꯊꯣꯛꯀꯦꯗꯣ ꯑꯩꯈꯣꯏ ꯏꯁꯥꯅ ꯏꯁꯥꯕꯨ ꯌꯥꯖꯕ ꯑꯃ ꯆꯪꯉꯦꯕ꯫ ꯏꯁꯥꯅ ꯏꯁꯥꯕꯨ ꯔꯦꯁꯄꯦꯛ ꯇꯧꯕ, ꯃꯤꯅ ꯔꯦꯁꯄꯦꯛ ꯇꯧꯕ ꯄꯥꯝꯗ꯭ꯔꯒꯁꯨ ꯑꯩꯅ, "ꯑꯁ, ꯑꯩ ꯉꯁꯤ ꯇꯧꯔꯤꯁꯤ ꯌꯥꯝꯈ꯭ꯔꯕ ꯊꯕꯛꯅꯤꯅ" ꯀꯣ꯫ ꯀꯩꯊꯦꯜꯗ ꯑꯩꯅ ꯀꯩꯊꯦꯜꯗꯒꯤ ꯍꯪꯒꯥꯝ ꯃꯄꯨꯟ ꯑꯃ ꯂꯩꯔꯨꯕ ꯃꯇꯝꯗ ꯍꯧꯖꯤꯛꯀꯥꯟꯗꯤ ꯂꯨꯄꯥ 20 ꯄꯤꯔꯦꯕ꯫ 20 ꯄꯤꯕ ꯍꯪꯒꯥꯝꯁꯦ ꯑꯩꯅ ꯏꯪꯈꯣꯜꯗꯒꯤ ꯍꯦꯛꯏꯁꯦ, ꯉꯁꯤꯗꯤ ꯂꯨꯄꯥ 20ꯁꯦ ꯑꯩꯅ ꯂꯩꯔꯕꯅꯤ, ꯑꯩ ꯄꯩꯁꯥ ꯇꯤꯡꯗ꯭ꯔꯦ, ꯆꯠꯈꯤꯗ꯭ꯔꯦꯕ꯫ ꯑꯗꯨ ꯈꯜꯂꯒ ꯑꯩꯈꯣꯏꯅ ꯏꯀꯅꯃꯤꯛ ꯂꯤꯇꯔꯦꯁꯤ ꯍꯥꯏꯗꯅꯀꯣ, ꯑꯩꯈꯣꯏꯒꯤ ꯀꯩꯅꯣ ꯑꯃ ꯇꯧꯏ, ꯑꯩ ꯌꯨꯝꯗ ꯐꯪꯕ, ꯇꯥꯟꯕꯁꯤꯅ ꯄꯩꯁꯥ ꯀꯌꯥꯝ ꯑꯩꯈꯣꯏꯅ ꯄꯨꯊꯣꯛꯄ, ꯄ꯭ꯔꯗ꯭ꯌꯨꯁ ꯇꯧꯕꯤ ꯈꯣꯠꯂꯤ ꯀꯥꯏꯁꯦ ꯅꯩꯅꯕꯗ, ꯂꯥꯏꯔꯤꯛ ꯍꯩꯇꯕꯁꯤꯡꯗꯗꯤ ꯑꯩ ꯑꯗꯨꯝ ꯇꯥꯛꯑꯦꯕ꯫ ꯅꯪꯅ ꯉꯁꯤ ꯂꯨꯄꯥ 20 ꯄꯤꯕ ꯀꯩꯊꯦꯜꯗ, ꯃꯇꯝꯗꯨꯗꯗꯤ ꯂꯨꯄꯥ 5 ꯄꯤꯕꯅꯤꯀꯣ, 10 ꯄꯤꯕ ꯍꯪꯒꯥꯝ ꯃꯄꯨꯜ ꯑꯃ ꯂꯩꯔꯨꯔꯦ꯫ ꯑꯗꯨ ꯑꯣꯏꯇꯥꯔꯗꯤ ꯅꯪ, ꯃꯥꯅ "ꯃꯦꯗꯥꯝ, ꯀꯃꯥꯏꯅ ꯈꯪꯗꯣꯏꯅꯣ? ꯑꯩꯗꯤ ꯂꯥꯏꯔꯤꯛ ꯇꯧꯕꯅꯤ, ꯍꯩꯇꯦ" ꯍꯥꯏ꯫ ꯅꯆꯥꯈꯩꯗꯨꯁꯨ ꯍꯩꯇ꯭ꯔꯥ? ꯑꯗꯣ ꯏꯆꯥꯈꯩꯕꯨꯗꯤ ꯍꯩ, ꯑꯗꯨꯕꯨ ꯃꯣꯏꯁꯨ ꯂꯥꯏꯔꯤꯛ ꯄꯥꯕꯅꯤꯅ ꯑꯗꯨꯒꯤꯗꯣ ꯍꯥꯏꯕꯗ ꯌꯥꯔꯛꯇꯕ ꯇꯧꯔꯗꯤ ꯍꯥꯏ꯫ ꯑꯗꯨꯗꯤ ꯏꯆꯝ ꯆꯝꯅ ꯅꯪ ꯆꯩꯇꯦꯛ ꯑꯃ ꯃꯇꯦꯛ ꯃꯇꯦꯛ ꯊꯦꯛꯇꯣꯛꯑꯣ꯫ ꯀꯣ, ꯑꯩꯅ ꯇꯥꯛꯏꯅꯤꯀꯣ꯫ ꯕꯦꯁꯤꯛ, ꯌꯥꯝ ꯂꯥꯏꯕ ꯑꯦꯛꯖꯥꯝꯄꯜ ꯑꯃꯈꯛꯅꯤꯀꯣ꯫ ꯆꯩ ꯑꯃ ꯃꯇꯦꯛ 10 ꯊꯝꯃꯣ, ꯂꯨꯄꯥ 10ꯗꯣ ꯅꯪ ꯀꯧꯇꯥꯗꯨꯗ ꯍꯥꯞꯆꯜꯂꯣ ꯍꯥꯏꯔꯦꯀꯣ, ꯆꯩꯇꯦꯛ 10ꯗꯣ꯫ ꯑꯗꯒꯤ ꯑꯃꯨꯛ ꯅꯨꯡꯗꯥꯡꯒꯤ ꯑꯃꯨꯛ ꯏꯟꯁꯥꯡ ꯑꯃ ꯍꯦꯛꯑꯦꯅꯦꯀꯣ, ꯃꯥꯅ ꯊꯥꯕꯗꯣ꯫ ꯑꯗꯨꯁꯨ 10 ꯄꯤꯕ ꯑꯣꯏꯗꯣꯏꯅꯤ, ꯃꯔꯣꯏ ꯃꯉꯥ ꯑꯃꯒ ꯂꯨꯄꯥ 15, ꯅꯣꯡꯃꯗ ꯂꯨꯄꯥ 25ꯗꯤ ꯃꯥꯅ ꯏꯪꯈꯣꯜꯗꯒꯤ ꯍꯦꯛꯑꯦꯕ꯫ ꯑꯗꯨꯗꯤ ꯅꯪ ꯆꯩꯇꯦꯛ 25 ꯍꯥꯞꯆꯜꯂꯣ꯫ ꯍꯥꯞꯄꯦꯀꯣ꯫ ꯍꯞꯇꯥ ꯑꯝꯗ ꯅꯪ ꯑꯗꯨ ꯃꯌꯥꯝ ꯅꯨꯡꯇꯤꯒꯤ ꯅꯪ ꯀꯥꯎꯒꯅꯨ, ꯑꯗꯨꯝ ꯍꯥꯞꯆꯜꯂꯣ꯫ ꯑꯗꯨꯏꯗꯤ ꯏꯟꯁꯥꯡ ꯅꯥꯄꯤꯗꯅꯤꯀꯣ, ꯑꯇꯩꯗꯤ ꯌꯥꯎꯗꯦꯀꯣ꯫ ꯃꯥꯅ ꯁꯤꯡ ꯊꯤꯔꯨꯕ, ꯑꯗꯨ ꯇꯧꯔꯨꯕꯗꯨꯗꯤ ꯑꯩ ꯍꯥꯞꯇ꯭ꯔꯦꯀꯣ꯫ ꯏꯟꯁꯥꯡ ꯊꯥꯕ ꯏꯃꯨꯡ ꯑꯃꯗ ꯍꯥꯞꯆꯜꯂꯣ, ꯑꯗꯨꯒ ꯅꯪ ꯁꯤ ꯇꯧꯔꯣ, ꯑꯗꯨꯒ ꯅꯪ ꯍꯞꯇꯥ ꯑꯃꯗ ꯀꯧꯇꯥꯗꯣ ꯍꯩꯗꯣꯛꯑꯒ ꯀꯧꯇꯥ ꯃꯁꯤꯡꯗꯣ, ꯆꯩꯇꯦꯛꯇꯣ ꯅꯆꯥꯁꯤꯡꯗ ꯊꯤꯍꯜꯂꯣ, ꯅꯪ ꯑꯗꯨꯗ ꯆꯩꯇꯦꯛ ꯀꯌꯥ ꯂꯩꯔꯝꯒꯦ ꯌꯦꯡꯉꯣꯅ ꯍꯥꯏꯔꯦꯀꯣ꯫ ꯑꯗꯩꯗꯤ ꯆꯩꯇꯦꯛ 200 ꯌꯥꯎꯔꯝꯃꯤ, 300 ꯌꯥꯎꯔꯝꯃꯦꯅ ꯄꯥꯎꯁꯦ ꯂꯥꯛꯑꯦꯕꯀꯣ꯫ ꯑꯗꯨ ꯄꯩꯁꯥꯅꯦ, ꯍꯞꯇꯥ ꯑꯃꯗ ꯅꯪꯅ ꯏꯪꯈꯣꯜꯗꯨꯗ ꯅꯪꯅ ꯄꯣꯠ ꯊꯥꯈꯤꯕꯗꯨꯗꯒꯤ ꯐꯪꯉꯛꯄ ꯀꯩꯅꯣꯗꯣ, ꯃꯃꯟꯗꯣ ꯑꯗꯨꯅꯤ꯫ ꯑꯗꯨꯅ ꯅꯪꯅ ꯇꯧꯖꯕꯁꯦ ꯅꯪꯅ ꯏꯀꯥꯏ ꯈꯨꯝꯅꯕ ꯎꯠꯆꯧ꯫ ꯑꯇꯣꯞꯄꯅ ꯏꯀꯥꯏ ꯈꯨꯝꯅꯕ ꯎꯠꯂꯛꯄꯗꯣ ꯊꯣꯏꯗꯣꯛꯅ ꯄꯥꯝꯃꯨꯔꯅꯨ꯫ ꯑꯩꯈꯣꯏꯅ ꯔꯦꯁꯄꯦꯛ ꯋꯤꯃꯦꯟ ꯍꯥꯏꯌꯦꯕ꯫ ꯅꯨꯄꯤꯁꯤꯡꯕꯨ ꯔꯦꯁꯄꯦꯛ ꯇꯧꯋꯦ, ꯇꯧ ꯌꯥꯔꯛꯇ꯭ꯔꯦꯕ ꯍꯧꯖꯤꯛ ꯅꯨꯄꯥꯁꯤꯡꯁꯦ꯫ ꯑꯩꯈꯣꯏ ꯏꯔꯒꯁꯨ, ꯄꯣꯁꯇꯔꯗꯁꯨ ꯃꯌꯥꯝ ꯑꯃ ꯊꯦꯠꯂꯤ, ꯇꯧꯗꯗꯅꯅꯦꯕ ꯍꯥꯠꯂꯤꯁꯦ꯫ ꯑꯗꯨ ꯁꯔꯨꯛꯄꯨꯗꯤ ꯑꯩꯈꯣꯏ ꯃꯁꯦꯟ ꯔꯦꯁꯄꯦꯛ ꯇꯧꯅꯔꯁꯤ, ꯏꯁꯥ ꯔꯦꯁꯄꯦꯛ ꯇꯧꯁꯤ, ꯑꯗꯨꯃ ꯑꯩ ꯍꯥꯏꯅꯤꯡꯉꯦꯕꯀꯣ꯫ ꯑꯗꯣ ꯃꯌꯥꯝ ꯕꯣꯔꯤꯡ ꯆꯨꯔꯕꯣ? ꯑꯩ ꯂꯣꯏꯁꯜꯂꯣꯔꯥ? ꯆꯨꯗꯦꯀꯣ? ꯑꯗꯨ ꯉꯥꯛꯇꯪꯒ ꯂꯧꯈꯤꯒꯦ, ꯑꯗꯨ ꯂꯣꯏꯁꯤꯜꯂꯒꯦ꯫ ꯑꯗꯨꯒ ꯑꯩ ꯉꯁꯥꯏ ꯃꯃꯥꯡꯗꯁꯨ ꯄꯟꯈ꯭ꯔꯦ, ꯅꯨꯄꯥꯁꯤ ꯄꯥꯝꯃꯤ, ꯅꯨꯄꯤꯁꯤ ꯄꯥꯝꯗꯦꯕ꯫ ꯑꯗꯨꯅ ꯁꯤꯁꯤꯃ ꯂꯩꯔꯦꯀꯣ꯫ ꯗꯤꯁꯀ꯭ꯔꯤꯃꯤꯅꯦꯁꯟ ꯇꯧꯕ ꯑꯉꯥꯡ ꯅꯨꯄꯤ ꯄꯣꯛꯄꯗꯀꯣ꯫ ꯑꯗꯨꯒ ꯀꯟꯇ꯭ꯔꯣꯜ ꯑꯣꯚꯔ ꯋꯤꯃꯦꯟ ꯁꯦꯛꯁꯨꯑꯦꯂꯤꯇꯤ, ꯉꯁꯥꯏ ꯅꯨꯄꯤꯒꯤ ꯁꯦꯛꯁꯨꯑꯦꯂꯤꯇꯤꯁꯤ ꯀꯟꯇ꯭ꯔꯣꯜ ꯇꯧꯕꯁꯦ, ꯁꯤꯁꯦ ꯄꯦꯇ꯭ꯔꯥꯔꯀꯦꯜ ꯁꯤꯁꯇꯦꯝꯁꯤꯒꯤ ꯃꯈꯥꯗ ꯑꯩꯈꯣꯏꯅ ꯅꯨꯄꯥꯁꯤꯡ ꯑꯁꯦ ꯌꯥꯝꯅ ꯊꯥꯛ ꯋꯥꯡꯅ, ꯃꯥꯗꯤ ꯏꯃꯨꯡꯒꯤ ꯕ꯭ꯔꯦꯗ ꯑꯥꯔꯅꯔꯅꯤ, ꯃꯥꯗꯤ ꯁꯥꯒꯩꯒꯤ ꯃꯩꯇꯥꯟ ꯑꯔꯥꯕꯅꯤ, ꯑꯗꯨꯒ ꯅꯨꯄꯥ ꯍꯥꯏꯕꯁꯤꯗꯤ ꯅꯨꯄꯥꯅꯤ, ꯑꯗꯨꯅ ꯑꯩꯈꯣꯏ ꯅꯨꯄꯤꯁꯤꯗꯤ ꯃꯈꯥꯗ ꯂꯩꯕꯅꯤ, ꯑꯗꯨꯅ ꯃꯥꯅ ꯍꯥꯏꯕ ꯏꯟꯒꯗꯕꯅꯤ, ꯃꯥꯅ ꯐꯨꯔꯁꯨ ꯈꯨꯠ ꯍꯟꯕ ꯌꯥꯗꯦ ꯍꯥꯏꯗꯅꯀꯣ꯫ ꯑꯩꯈꯣꯏ ꯄꯣꯁꯇꯔ ꯑꯃ ꯌꯦꯛꯏ, ꯌꯥꯝ ꯐꯖꯩ꯫ ꯅꯨꯄꯤꯁꯤ ꯁꯨꯃꯥꯏꯅ ꯃꯅꯒꯟꯁꯤꯗ ꯅꯝꯕꯣ ꯑꯆꯧꯕ ꯑꯃ ꯄꯣꯕ, ꯃꯥꯏ ꯃꯆꯤꯟꯁꯤꯅ ꯐꯤꯅ ꯀꯤꯁꯜꯂꯒ ꯃꯈꯣꯡꯁꯤꯅ ꯊꯧꯔꯤꯅ ꯀꯤꯕ ꯄꯣꯁꯇꯔ ꯑꯃ ꯌꯦꯛꯏꯀꯣ꯫ ꯑꯗꯣ ꯑꯩꯈꯣꯏꯒꯤ ꯆꯤꯡꯒꯤ ꯚꯤꯛꯇꯤꯝꯁꯤꯡ ꯀꯩꯀꯥ ꯃꯌꯥꯝ ꯑꯃ ꯑꯩꯈꯣꯏ ꯇꯤꯟꯅꯕꯁꯤꯡ ꯑꯗꯒꯤ ꯏꯃꯥꯟꯅꯕꯤꯁꯤꯡ ꯂꯥꯛꯄ ꯃꯇꯝꯗ ꯑꯗꯨ ꯎꯕ ꯀꯥꯟꯗ, "ꯃꯦꯗꯥꯝ, ꯁꯤꯗꯤ ꯑꯩꯒ ꯆꯞ ꯃꯥꯟꯅꯩꯅꯦ" ꯀꯥꯏꯅ ꯀꯞꯄꯁꯨ ꯌꯥꯎꯋꯦ ꯑꯗꯨꯒꯤ ꯄꯣꯁꯇꯔꯗꯨꯗ꯫ ꯍꯧꯖꯤꯛ ꯑꯃꯨꯛ ꯍꯟꯅ ꯌꯦꯛꯊꯣꯛꯀꯦ꯫ ꯑꯗꯣ ꯑꯗꯨ ꯌꯧꯅ ꯍꯟꯊꯅ ꯂꯩꯕꯗꯣ ꯑꯩꯅ ꯎꯅꯤꯡꯗꯗꯅ ꯑꯗꯨ ꯑꯃꯨꯛ ꯌꯦꯛꯇꯕꯅꯦ ꯍꯧꯖꯤꯛꯁꯦ꯫ ꯂꯩꯌꯦꯕ꯫ ꯑꯗꯣ ꯄꯣꯁꯇꯔ ꯀꯦꯝꯄꯦꯟ ꯃꯌꯥꯝ ꯑꯃ ꯇꯧꯏ꯫ ꯑꯉꯥꯡꯁꯤꯡꯅ ꯗꯣꯃꯦꯁꯇꯤꯛ ꯚꯥꯏꯑꯣꯂꯦꯟꯁ, ꯏꯃꯨꯡꯗ ꯑꯣꯠꯄ ꯅꯩꯕꯁꯤ ꯇꯧꯔꯛꯄ ꯀꯥꯟꯁꯤꯗ ꯑꯉꯥꯡꯁꯤꯡꯁꯤꯗ ꯃꯣꯏꯗ ꯀꯔꯤ ꯃꯃꯤ ꯇꯥꯒꯦꯁꯦ ꯈꯪꯅꯅꯕ ꯑꯩꯈꯣꯏꯅ ꯀꯦꯝꯄꯦꯟ ꯇꯧꯋꯦꯕꯀꯣ꯫ ꯄꯣꯁꯇꯔ, ꯀꯩꯅꯣ, ꯅꯣ, ꯅꯣ, ꯄꯦꯟꯇꯤꯡ ꯀꯣꯝꯄꯤꯇꯤꯁꯟ ꯇꯧꯀꯥꯟꯗ ꯑꯉꯥꯡꯁꯤꯡꯁꯤꯅ ꯌꯦꯛꯂꯛꯄ ꯂꯥꯏꯁꯦ ꯇꯨ ꯆꯨꯡꯖꯥꯠꯅꯤ꯫ ꯑꯗꯨꯒꯤ ꯄꯣꯁꯇꯔꯁꯨ ꯑꯩꯈꯣꯏꯅ ꯄꯣꯁꯇꯔ ꯑꯣꯏꯅ ꯄꯨꯊꯣꯛꯑꯒ ꯂꯩꯀꯣ꯫ ꯃꯃꯥꯁꯦ ꯃꯄꯥꯗꯨꯅ ꯃꯁꯝ ꯆꯤꯡꯉꯒ ꯀꯤꯟꯅ ꯊꯤꯜꯂ ꯐꯨ ꯀꯥꯟꯗ ꯑꯉꯥꯡ ꯑꯅꯤꯁꯤꯅ ꯊꯣꯡ ꯃꯆꯤꯟꯗꯒꯤꯒ ꯂꯨꯝꯃꯒꯗꯣ ꯌꯦꯛꯂꯛꯑꯦꯕ ꯑꯉꯥꯡꯁꯤꯡꯗꯨꯅ꯫ ꯍꯣꯏ, ꯃꯄꯥ ꯃꯃꯥꯅ ꯏꯟꯁꯤꯜꯂꯝꯕ ꯌꯥꯏ, ꯏꯟꯁꯤꯜꯂꯝꯗꯕ ꯌꯥꯏ꯫ ꯑꯗꯨꯕꯨ ꯃꯗꯨ ꯔꯤꯌꯦꯂꯤꯇꯤ ꯑꯃ ꯑꯣꯏꯅ ꯑꯩꯈꯣꯏ ꯒ꯭ꯔꯥꯎꯟꯁꯤꯗ ꯆꯠꯅꯔꯤ ꯂꯩ ꯍꯥꯏꯕꯁꯤ ꯎꯠꯄꯅꯦꯕ꯫ ꯑꯗꯨꯅꯦ, ꯑꯗꯨꯒ ꯉꯁꯥꯏ ꯍꯥꯏꯈ꯭ꯔꯦꯀꯣ, denial of property and other economic resources ꯍꯥꯏꯀꯣ꯫ ꯑꯩꯈꯣꯏꯒꯤ ꯅꯨꯄꯤꯁꯤꯡ ꯑꯁꯤꯗ ꯏꯟꯗꯤꯌꯥꯟ ꯀꯣꯟꯁꯇꯤꯇ꯭ꯌꯨꯁꯟꯅ equal right to both male and female ꯍꯥꯏꯅ ꯄꯤꯔꯦꯀꯣ꯫ ꯑꯗꯨꯒ ꯑꯩꯈꯣꯏꯒꯤ, ꯃꯔꯨꯑꯣꯏꯅꯀꯣ, ꯑꯩꯈꯣꯏꯒꯤ ꯃꯩꯇꯩꯁꯤꯡꯒꯤꯗ ꯍꯥꯏꯔꯁꯤꯀꯣ, ꯄ꯭ꯔꯣꯄꯔꯇꯤ ꯏꯟꯍꯦꯔꯤꯇꯦꯟꯁ ꯔꯥꯏꯠꯁꯦ ꯑꯩꯈꯣꯏ ꯄꯤꯌꯦꯕ꯫ ꯅꯨꯄꯥꯁꯨ ꯅꯨꯄꯤꯁꯨ ꯆꯞ ꯃꯥꯟꯅꯅ ꯃꯄꯥ ꯃꯃꯥꯒꯤ ꯂꯩꯔꯤꯕ ꯄ꯭ꯔꯣꯄꯔꯇꯤꯁꯦ ꯃꯁꯤ ꯌꯦꯟꯅꯒꯗꯕꯅꯤ ꯍꯥꯏꯅ ꯍꯥꯏꯌꯦꯕꯀꯣ, ꯆꯞ ꯃꯥꯟꯅꯅ꯫ ꯑꯗꯨꯕꯨ ꯅꯨꯄꯤ ꯑꯃꯠꯇ ꯂꯧꯒꯦꯁꯨ ꯇꯥꯟꯅꯔꯨꯗꯦꯀꯣ, ꯑꯩ ꯏꯕꯨꯡ ꯏꯄ꯭ꯋꯥꯒꯤ ꯂꯝꯁꯦ ꯑꯩꯈꯣꯏ ꯂꯧꯒꯦ ꯍꯥꯏꯕꯁꯦ ꯑꯃꯠꯇ ꯍꯥꯏꯗꯦꯕ꯫ ꯑꯗꯨꯕꯨ ꯀꯣꯟꯁꯇꯤꯇ꯭ꯌꯨꯁꯟꯅꯗꯤ ꯌꯥꯏꯌꯦꯕ, ꯄꯤꯔꯦꯕ ꯁꯪꯕꯤꯙꯥꯟꯅ꯫ ꯑꯗꯨ ꯑꯣꯏꯇꯥꯔꯒꯗꯤ ꯀꯔꯤꯒꯨꯝꯕ ꯑꯩꯁꯤꯅ ꯃꯔꯥꯏꯕꯛ ꯊꯤꯗꯅ ꯑꯩꯒꯤ ꯂꯩꯐꯝ ꯂꯩꯇ꯭ꯔꯦꯅ ꯌꯨꯝꯗ ꯆꯠꯄ ꯀꯥꯟꯁꯤꯗ, ꯏꯕꯨꯡ ꯏꯄ꯭ꯋꯥꯗꯨꯅ, ꯏꯄꯥ ꯏꯃꯥꯗꯨꯅ "ꯅꯪꯒꯤꯗꯤ ꯂꯨꯍꯣꯡꯕꯗ ꯑꯎꯟꯄꯣꯠ ꯇꯝꯈꯤꯕꯗꯨꯅ ꯂꯣꯏꯔꯦ, ꯑꯗꯨꯅ ꯅꯪ ꯐꯪꯅꯤꯡꯉꯥꯏ ꯂꯩꯇꯦ" ꯍꯥꯏꯇꯥꯔꯒꯗꯤ, ꯚꯥꯔꯥꯗ ꯂꯣꯏ ꯂꯩꯔꯦ ꯃꯧ ꯅꯍꯥ ꯃꯌꯥꯝ ꯑꯃ ꯃꯆꯥ ꯄꯣꯔꯛꯑꯒ꯫ ꯑꯗꯒꯤꯗꯤ ꯀꯃꯔꯁꯤꯌꯦꯜ ꯁꯦꯛꯁ ꯋꯥꯀꯔ ꯑꯗꯨ ꯑꯗꯥ ꯑꯣꯏꯔꯛꯈ꯭ꯔꯦꯕ꯫ ꯃꯌꯥꯝ ꯑꯃ ꯁꯦꯛꯁ ꯋꯥꯀꯔ ꯃꯁꯤꯡ ꯌꯥꯝꯅ ꯍꯦꯟꯒꯠꯂꯝꯅꯤꯀꯣ ꯍꯧꯖꯤꯛ꯫ ꯑꯗꯣ ꯑꯗꯨꯒꯤ ꯄꯣꯠꯇꯨ, ꯑꯗ ꯍꯧꯖꯤꯛꯇꯤ ꯇꯨꯔꯤꯖꯝ ꯐꯦꯁꯇꯤꯚꯦꯜ ꯍꯥꯏꯗꯅ, ꯑꯩꯈꯣꯏꯒꯤ ꯁꯉꯥꯏ ꯐꯦꯁꯇꯤꯚꯦꯜ, ꯁꯤꯔꯣꯏ ꯐꯦꯁꯇꯤꯚꯦꯜ ꯇꯧꯕ ꯀꯥꯟꯗ ꯐꯣꯔꯦꯟꯅꯔ ꯃꯌꯥꯝ ꯑꯃ ꯂꯥꯛꯄ, ꯄꯣꯊꯥꯕ ꯀꯩꯗꯧꯕ ꯂꯥꯛꯄꯅꯤꯅ, ꯃꯌꯥꯝ ꯑꯃ ꯂꯥꯛꯄ ꯀꯥꯟꯗ ꯅꯨꯄꯤ ꯗꯔꯀꯥꯔ ꯇꯥꯏꯀꯣ꯫ ꯑꯩꯒꯤ ꯂꯥꯏꯔꯕ ꯏꯃꯨꯡꯒꯤ ꯏꯆꯥꯅꯨꯄꯤ, ꯏꯆꯟꯅꯨꯄꯤ ꯀꯣ, ꯏꯅꯦ ꯏꯟꯗꯣꯟ, ꯂꯥꯏꯔꯕꯁꯤꯡ ꯑꯁꯦ ꯃꯌꯥꯝꯅ ꯀꯣꯏꯄꯨ ꯄꯨꯗꯅ ꯃꯣꯏꯅ ꯁꯦꯛꯁ ꯇ꯭ꯔꯦꯗꯇ ꯆꯠꯂꯨꯔꯒ ꯄꯨꯔꯛꯄ ꯄꯩꯁꯥꯗꯨꯅ ꯑꯩꯈꯣꯏꯅ ꯏꯃꯨꯡꯗ ꯆꯦꯡ ꯋꯥꯠꯂꯒ ꯅꯠꯇ꯭ꯔꯒ ꯁꯅꯥ ꯂꯨꯄꯥ ꯁꯤꯕ ꯇꯥꯔꯒꯗꯤ ꯑꯩꯈꯣꯏꯒꯤ ꯐ꯭ꯌꯨꯆꯔꯁꯦ ꯑꯗꯨꯃꯥꯏꯅ ꯑꯣꯏꯍꯧꯔꯒꯗꯤ ꯑꯩꯈꯣꯏ ꯌꯥꯒꯗ꯭ꯔꯥ ꯌꯥꯔꯣꯏꯗ꯭ꯔꯥ? ꯈꯜꯂꯣꯕ꯫ ꯑꯩ ꯏꯆꯥꯅꯨꯄꯤꯗꯨꯅ ꯁꯦꯟ ꯅꯠꯇꯕꯗ ꯐꯣꯔꯦꯟꯅꯔꯁꯤꯡꯗꯨꯒ ꯊꯥꯏꯂꯦꯟꯗ ꯇꯧꯔꯤꯅꯦ ꯍꯧꯖꯤꯛ, ꯕꯦꯡꯀꯣꯛꯇꯒ ꯇꯧꯔꯤꯁꯦ ꯑꯗꯨꯝ ꯈꯨꯡꯒꯪꯒꯤ ꯅꯨꯄꯤ ꯃꯆꯥꯁꯦ ꯄꯨꯔꯒ ꯂꯥꯛꯑꯒ ꯃꯣꯏ ꯑꯦꯖꯦꯟ ꯑꯃ ꯂꯩꯅꯤ꯫ ꯑꯦꯖꯦꯟ ꯍꯥꯏꯕꯁꯤꯗꯤ ꯑꯦꯖꯦꯟꯁꯤꯗ ꯃꯥꯏ ꯃꯤꯡ ꯆꯟꯗꯣꯏꯅꯤꯀꯣ, ꯍꯥꯏꯗꯤ ꯑꯣꯐꯤꯁ ꯑꯃ ꯂꯩꯅꯤ, ꯑꯣꯐꯤꯁꯇꯨꯗ ꯃꯤꯡ ꯆꯜꯂꯅꯤ꯫ ꯑꯗꯨꯒ ꯑꯦꯅꯤ ꯐꯣꯔꯦꯟꯅꯔ ꯂꯥꯛꯄꯁꯤꯗ ꯐꯣꯔꯦꯟꯅꯔꯁꯤꯡꯗꯨꯅ ꯃꯥꯅ ꯑꯄꯥꯝꯕ ꯅꯨꯄꯤꯁꯤ ꯈꯜꯂꯅꯤ꯫ ꯍꯅꯨꯕ ꯆꯍꯤ 70 ꯁꯨꯕꯗꯨꯅ ꯁꯨꯞꯅꯒꯤ ꯆꯍꯤ 14ꯒꯤ, 16ꯀꯤ ꯑꯉꯥꯡ ꯃꯈꯨꯠ ꯁꯝꯃ ꯁꯝꯃꯒ ꯆꯠꯂꯦꯀꯣ꯫ ꯃꯌꯥꯝ ꯊꯥꯏꯂꯦꯟ ꯆꯠꯄ ꯌꯥꯎꯅꯔꯗꯤ ꯈꯪꯉꯝꯒꯅꯤ, ꯑꯩꯅ ꯍꯥꯏꯖꯟꯅꯕꯁꯨ ꯅꯠꯇꯦ, ꯇꯥꯃꯣꯅꯁꯨ ꯉꯥꯏꯍꯥꯛꯇꯪ ꯆꯠꯄꯅꯤꯅ ꯎꯔꯤꯅꯤꯀꯣ ꯑꯩꯈꯣꯏ꯫ ꯑꯗꯣ ꯑꯗ ꯅꯣꯡꯃꯗꯤ ꯑꯩꯅ ꯔꯦꯁꯇꯨꯔꯦꯟ ꯑꯃꯗ ꯃꯥꯒ ꯑꯩꯒ ꯊꯦꯡꯅꯔꯦ꯫ ꯃꯥꯁꯦ ꯄꯨꯔꯛꯑꯒ ꯑꯗꯨꯃꯥꯏꯅ ꯑꯩꯈꯣꯏꯅ ꯆꯥꯛ ꯆꯥꯗꯣꯏ ꯇꯧꯔꯤꯉꯩꯗ ꯍꯧꯖꯤꯛꯀꯤ ꯅꯨꯄꯥꯁꯤꯒ ꯆꯥꯛ ꯆꯥꯕꯒꯤ ꯆꯪꯉꯛꯄꯗ ꯅꯨꯄꯥꯁꯤꯅ ꯇꯣꯏꯂꯦꯠꯇ ꯆꯪꯈ꯭ꯔꯤꯉꯩꯗ ꯑꯩꯅ, "ꯁꯤꯁꯇꯔ, ꯅꯪ ꯅꯃꯤꯡ ꯀꯩ ꯀꯧꯏ?"ꯍꯥꯏꯅ ꯍꯥꯏꯕꯗ ꯃꯥ ꯏꯪꯂꯤꯁ ꯈꯪꯉꯝꯃꯦꯕ꯫ ꯁꯣ ꯉꯁꯥꯏꯒꯤ ꯐꯣꯔꯦꯟꯅꯔꯁꯤꯡꯁꯤ ꯏꯪꯂꯤꯁ ꯈꯪꯗꯣꯏꯅꯤꯅ ꯅꯨꯄꯤꯁꯤꯡꯗꯨꯁꯨ ꯏꯪꯂꯤꯁ ꯉꯥꯡꯕ ꯇꯝꯕꯤꯌꯦꯕ꯫ ꯊꯥꯏ ꯃꯔꯣꯟ ꯑꯗꯨ ꯑꯗꯥ ꯃꯌꯥꯝꯁꯤꯡꯁꯦ ꯉꯥꯡꯉꯗꯤ ꯃꯣꯏ ꯈꯪꯕ ꯍꯩꯔꯔꯣꯏꯗꯅ꯫ ꯑꯗꯨꯅ ꯅꯝꯗꯅ ꯏꯪꯂꯤꯁ ꯉꯥꯡꯕꯁꯦ ꯇꯝꯕꯤꯔꯒ ꯄꯥꯎꯗꯣ ꯐꯥꯎꯅꯔꯦꯕ꯫ ꯑꯩꯁꯨ ꯍꯥꯏꯗꯤ ꯑꯗꯨꯒꯨꯝꯕ ꯇ꯭ꯔꯦꯅꯤꯡ ꯊꯝꯃꯦꯕꯀꯣ ꯃꯣꯏꯅ꯫ ꯒꯥꯏꯗ ꯃꯌꯥꯝ ꯑꯃ ꯇ꯭ꯔꯦꯟ ꯇꯧꯕ ꯑꯗꯨꯃꯥꯏꯅ, ꯑꯗꯒꯤ ꯍꯧꯖꯤꯛꯀꯤꯗꯨꯁꯨ꯫ ꯑꯗꯨꯒ "ꯅꯪ ꯀꯥꯏꯗꯒꯤꯅꯣ? ꯅꯪꯁꯦ ꯑꯩꯈꯣꯏ ꯏꯆꯤꯟ ꯏꯅꯥꯎ ꯌꯥꯝ ꯃꯥꯟꯅꯩ" ꯀꯥꯏꯅꯒ ꯑꯩꯅ ꯌꯥꯝ ꯅꯨꯡꯁꯤꯅ ꯋꯥꯔꯤꯁꯦ ꯁꯥꯕ ꯀꯥꯟꯗ ꯃꯥꯅ ꯑꯁꯦꯡꯕꯗꯣ ꯍꯥꯏꯗꯣꯔꯛꯑꯦꯕ꯫ "ꯑꯁꯤ ꯅꯨꯄꯥꯁꯦ ꯅꯪꯒꯤ ꯀꯅꯥꯅꯣ? ꯃꯥꯏ ꯄꯥꯔꯠꯅꯔꯅꯤ꯫" ꯍꯥꯏꯗꯤ ꯃꯥꯒꯤ ꯀ꯭ꯂꯥꯏꯟ, ꯀꯁꯇꯃꯔ, ꯃꯥꯗꯤ ꯀꯁꯇꯃꯔꯅꯦꯕ꯫ ꯃꯥꯏ ꯀꯁꯇꯃꯔ ꯍꯥꯏꯇꯥꯔꯦꯀꯣ, ꯅꯨꯄꯥꯁꯦ꯫ ꯑꯗꯨꯅ ꯃꯥ ꯃꯁꯥꯁꯦ ꯄꯣꯠ ꯌꯣꯜꯂꯤꯅꯦꯕ, ꯄꯣꯠ ꯂꯩꯕ ꯂꯥꯛꯄ ꯃꯤꯗꯨꯅꯦꯕ, ꯁꯦꯡꯅ ꯍꯥꯏꯔꯒꯗꯤ꯫ ꯑꯗꯨꯅꯦꯅ ꯍꯥꯏꯀꯣ꯫ ꯑꯗꯨ ꯀꯃꯥꯏꯅ ꯇꯧꯒꯦꯗ, ꯅꯆꯤꯟ ꯅꯅꯥꯎ ꯀꯌꯥ ꯄꯣꯛꯑꯦ? ꯃꯣꯏ ꯃꯆꯤꯟ ꯃꯅꯥꯎ ꯅꯨꯄꯤ ꯇꯔꯦꯠ ꯄꯣꯛꯑꯦ ꯍꯥꯏꯀꯣ꯫ ꯑꯗꯨꯒ ꯃꯥꯅ ꯍꯥꯏꯔꯛꯄꯅꯤꯀꯣ, ꯅꯨꯄꯤ ꯇꯔꯦꯠ ꯄꯣꯛꯑꯦ꯫ ꯑꯩꯈꯣꯏꯗꯤ ꯌꯥꯝ ꯂꯥꯞꯄꯦ ꯈꯨꯡꯒꯪꯁꯦ, ꯑꯗꯨꯅ ꯁꯤꯗꯒꯤ ꯄꯩꯁꯥꯁꯦ ꯃꯥꯅ ꯄꯨꯔꯒ, ꯍꯧꯖꯤꯛ ꯅꯨꯄꯥꯁꯤꯅ ꯁꯤ ꯅꯨꯃꯤꯠꯁꯤꯗ ꯂꯥꯛꯀꯅꯤ ꯍꯥꯏꯕꯁꯦ ꯇꯥꯀꯥꯟꯗ ꯋꯥꯟ ꯗꯦ ꯑꯍꯦꯠ ꯃꯥ ꯊꯨꯡꯉꯦ ꯍꯥꯏꯕ ꯊꯥꯏꯂꯦꯟꯗ, ꯍꯥꯏꯗꯤ ꯕꯦꯡꯀꯣꯛꯇ꯫ ꯃꯥꯗꯤ ꯊꯥꯏꯂꯦꯟꯒꯤ ꯀꯥꯆꯤꯟꯗꯩꯅꯦꯕ꯫ ꯊꯨꯡꯉꯦ, ꯊꯨꯡꯉꯀꯥꯟꯁꯤꯗ ꯃꯥꯅ ꯍꯞꯇꯥ ꯑꯃ ꯂꯩꯕ, ꯊꯥ ꯑꯃ ꯂꯩꯕꯁꯤꯒꯤ ꯃꯇꯨꯡ ꯏꯟꯅ ꯃꯥꯏ ꯄꯩꯁꯥꯁꯦ ꯐꯪꯗꯣꯏꯅꯦꯕ꯫ ꯑꯗꯨꯃꯥꯏꯅ ꯇꯧꯔꯒ ꯃꯥꯅ ꯃꯄꯥꯗꯣ, ꯃꯄꯥ ꯃꯃꯥꯁꯨ ꯁꯣꯜꯂꯦ, ꯑꯩꯅ ꯏꯆꯤꯟ ꯏꯅꯥꯎ ꯃꯌꯥꯝ ꯂꯣꯏ ꯌꯦꯡꯉꯤ ꯍꯥꯏꯕ, ꯈ꯭ꯋꯥꯏ ꯑꯍꯟꯅꯤ ꯍꯥꯏꯕ꯫ ꯑꯗꯨꯒꯨꯝꯕꯗꯣ ꯑꯩꯈꯣꯏ ꯁꯤꯗꯁꯨ ꯁꯣꯏꯗꯅ ꯆꯠꯊꯔꯛꯑꯣꯏ, ꯆꯠꯊꯔꯛꯇꯦ ꯍꯥꯏꯕꯗꯤ ꯁꯨꯡꯌꯥ ꯌꯥꯔꯔꯣꯏ꯫ ꯑꯗꯨꯝ ꯑꯩꯈꯣꯏ ꯇꯥꯔꯦꯕ ꯂꯩ ꯍꯥꯏꯕꯁꯦ꯫ ꯑꯗꯨꯅ ꯑꯗꯨꯒꯨꯝꯕꯒꯤ ꯆꯠꯈꯤꯕ ꯈꯣꯠꯈꯤꯕ ꯇꯧꯕ ꯍꯥꯏꯕꯗꯣ ꯑꯩꯈꯣꯏ ꯄꯥꯝꯒꯗ꯭ꯔꯥ ꯀꯣ? ꯑꯗꯨꯅ ꯑꯩꯈꯣꯏꯒꯤ ꯐ꯭ꯌꯨꯆꯔꯁꯤ ꯀ꯭ꯋꯦꯁꯆꯟ ꯇꯧꯕ ꯑꯃ ꯗꯔꯀꯥꯔ ꯇꯥꯏꯁꯦ꯫ ꯑꯗꯨ ꯃꯌꯥꯝ ꯑꯃ ꯍꯦꯟꯒꯠꯂꯛꯑꯅꯦꯕ ꯍꯧꯖꯤꯛꯇꯤ꯫ ꯐꯣꯔꯦꯅꯔ ꯑꯗꯨꯛꯀꯤ ꯃꯇꯤꯛ ꯂꯥꯛꯄ ꯃꯇꯤꯛ, ꯊꯥꯏꯂꯦꯟꯒꯤ ꯈ꯭ꯋꯥꯏꯗꯒꯤ ꯆꯥꯎꯕ ꯏꯀꯣꯅꯣꯃꯤꯁꯦ, ꯊꯥꯏꯂꯦꯟ ꯄꯩꯁꯥ ꯄꯥꯏ, ꯃꯣꯏ ꯏꯀꯣꯅꯣꯃꯤ ꯐꯤꯕꯝ ꯐꯩ ꯍꯥꯏꯁꯦ ꯀꯥꯏꯗꯩꯅꯣ? ꯁꯦꯛꯁ ꯇꯨꯔꯤꯖꯝꯗꯒꯤ ꯐꯪꯉꯦꯕ ꯑꯌꯥꯝꯕ ꯀꯣ꯫ ꯑꯗꯨꯅꯤ, ꯑꯗꯨꯅ ꯉꯁꯥꯏꯒꯤ ꯑꯩ ꯀꯩꯅꯣꯁꯦ, ꯐꯦꯃꯤꯂꯤꯗꯁꯨ ꯑꯩꯈꯣꯏꯁꯦ ꯌꯥꯝꯅ ꯍꯟꯊꯅ ꯂꯩ꯫ ꯑꯗ ꯔꯤꯂꯤꯖꯟꯅꯁꯨ ꯑꯩꯈꯣꯏꯁꯦ ꯑꯗꯨꯝ, ꯉꯁꯥꯏ ꯑꯩꯈꯣꯏ ꯑꯣꯖꯥꯁꯨ ꯌꯥꯎꯕꯤꯔꯤꯀꯣ, ꯊꯧꯕꯩ ꯂꯩꯕ, ꯊꯧꯕꯩꯁꯤꯅ ꯇꯣꯞꯅꯤꯀꯣ꯫ ꯍꯟꯗꯛ ꯉꯁꯥꯏ ꯕꯦꯕꯤꯁ꯭ꯔꯤꯅꯁꯨ ꯑꯃ ꯇꯝꯃꯝꯃꯤꯀꯣ꯫ ꯊꯧꯕꯩꯁꯤꯅ ꯀꯟꯇ꯭ꯔꯣꯜ ꯇꯧꯏ ꯑꯌꯥꯝꯕ ꯅꯨꯄꯤ ꯑꯉꯥꯡꯒꯤ ꯀ꯭ꯔꯥꯏꯝ ꯊꯣꯛꯂꯛꯄꯗꯁꯨ꯫ ꯍꯟꯗꯛꯇ ꯌꯥꯝ ꯅꯛꯄ ꯈꯨꯜ ꯑꯃꯗꯒꯤ, ꯀꯕꯨꯏ ꯈꯨꯜ ꯑꯃꯗꯒꯤ ꯅꯨꯄꯤ ꯃꯆꯥ, ꯃꯥꯁꯦ ꯆꯍꯤ 23ꯃꯨꯛ ꯁꯨꯔꯝꯗ ꯉꯥꯏꯔꯝꯈꯤꯅꯤꯀꯣ, 23, 24, ꯆꯍꯤ 10ꯁꯤꯒꯤ ꯃꯃꯥꯡꯁꯤꯗ ꯃꯥꯁꯤ ꯅꯦꯆꯔ ꯀ꯭ꯌꯣꯔꯁꯦ ꯇꯝꯃꯨꯔꯦ꯫ ꯅꯦꯆꯔ ꯀ꯭ꯌꯣꯔꯁꯨ ꯑꯩꯈꯣꯏ ꯃꯅꯤꯄꯨꯔꯗ ꯇꯝꯕꯅꯤ, ꯀ꯭ꯂꯥꯁ 10 ꯈꯛꯇꯅꯤ꯫ ꯑꯗꯨꯒ ꯃꯣꯏꯅ ꯊꯕꯛ ꯃꯐꯝ ꯄꯤꯔꯦ, ꯁꯤꯗ ꯁꯤꯗ ꯆꯠꯂꯣ ꯍꯥꯏꯗꯅꯀꯣ꯫ ꯊꯕꯛ ꯃꯐꯝꯁꯤ ꯄꯤꯔꯀꯥꯟꯁꯤꯗ, ꯑꯗꯩꯗꯨꯗ ꯃꯥꯅ ꯅꯨꯄꯥ ꯑꯃ ꯈꯪꯅꯔꯦ꯫ ꯈꯪꯅꯔꯤꯕ ꯅꯨꯄꯥꯁꯤ ꯂꯥꯏꯔꯤꯛ ꯇꯝꯕꯒꯤ ꯂꯩꯔꯝꯃꯤꯅꯦꯅ ꯍꯥꯏꯔꯒ ꯃꯕꯥꯅꯤꯁꯤ ꯅꯨꯡꯁꯤꯅꯔꯕꯅꯦꯅ ꯃꯕꯥꯅꯤꯁꯤ ꯃꯐꯝ ꯑꯃꯗ, ꯍꯣꯇꯦꯜ ꯔꯦꯟꯠ ꯑꯃꯗ ꯄꯨꯟꯅ ꯂꯩꯔꯦ꯫ ꯅꯨꯄꯤ ꯃꯆꯥꯅ ꯇꯥꯟꯕ ꯄꯩꯁꯥ ꯈꯨꯗꯤꯡꯃꯛꯁꯦ ꯃꯥꯒꯤ ꯀꯩꯅꯣꯁꯤ, ꯐ꯭ꯔꯣꯗꯀꯤ ꯀꯩꯅꯣ ꯑꯃ ꯃꯥꯏ ꯐꯣꯟꯁꯤꯗ ꯂꯥꯛꯄꯖꯥꯠꯅꯦꯕ꯫ ꯅꯨꯄꯤ ꯃꯆꯥꯁꯦ ꯑꯁꯨꯛꯀꯤ ꯃꯇꯤꯛ ꯏꯅꯣꯁꯦꯟ ꯑꯣꯏ, ꯄꯪꯉꯦꯕ꯫ ꯑꯗꯨꯅꯅꯦꯕ, ꯑꯗꯨꯅ ꯆꯍꯤ 9, 10ꯁꯤꯗ ꯃꯥꯅ ꯊꯣꯛꯂꯛꯄ ꯄꯩꯁꯥꯁꯦ, ꯅꯦꯆꯔ ꯀ꯭ꯌꯣꯔꯒꯤ ꯃꯥꯅ ꯆꯠꯄꯁꯦ, ꯁ꯭ꯄꯥꯒꯤ ꯀꯔꯤꯒꯤ ꯃꯌꯥꯝ ꯑꯃ ꯆꯠꯅꯔꯤꯗꯅꯀꯣ, ꯑꯩꯈꯣꯏꯒꯤ ꯕ꯭ꯌꯨꯇꯤ ꯄꯥꯔꯂꯔꯒꯤꯅꯦ ꯑꯗꯨꯅꯦꯗꯅ꯫ ꯑꯗꯣ ꯃꯥꯁꯤ ꯃꯥꯒꯤ ꯑꯣꯏꯅꯗꯤ ꯅꯨꯄꯥꯒꯤ ꯃꯁꯥꯁ ꯇꯧꯕꯗꯨꯗꯤ ꯃꯥ ꯂꯧꯔꯣꯏ ꯍꯥꯏꯕꯗꯒꯤ ꯆꯪꯉꯨꯕ ꯁ꯭ꯄꯥ, ꯍꯧꯖꯤꯛꯀꯤ ꯁꯦꯟꯇꯔ ꯈꯨꯗꯤꯡꯃꯛꯇ ꯑꯗꯨ ꯌꯥꯗ꯭ꯔꯒꯗꯤ ꯅꯪ ꯊꯕꯛ ꯄꯤꯕ ꯉꯝꯃꯣꯏꯅ ꯇꯣꯛꯍꯜꯂꯛꯄ꯫ ꯑꯗꯨꯒ ꯃꯥꯅ ꯏꯆꯝ ꯆꯝꯅ ꯅꯦꯆꯔ ꯀ꯭ꯌꯣꯔꯒꯤ, ꯑꯇꯩ ꯑꯇꯩ ꯅꯨꯄꯤꯒꯤ ꯁꯝꯒꯤ ꯑꯗꯩ ꯀꯩꯒꯤ ꯃꯌꯥꯝꯁꯦ ꯇꯧꯕꯖꯥꯠꯅꯦꯕ꯫ ꯑꯗꯣ ꯃꯥꯏ ꯄꯩꯁꯥꯁꯤ ꯐꯪꯉꯤꯕ ꯄꯩꯁꯥ ꯊꯥ ꯑꯃꯗ ꯇꯣꯂꯣꯞ 10,000ꯔ 20ꯂ ꯐꯪꯕꯁꯤꯒꯤ ꯃꯊꯛꯇ ꯌꯥꯝ ꯐꯖꯅ ꯇꯧꯕꯒꯤ ꯇꯤꯞꯁ ꯑꯗꯨꯝ ꯃꯌꯥꯝ ꯄꯤꯔꯝꯕꯗꯨꯅ, ꯑꯗꯨꯒꯤꯗꯨꯅ ꯑꯗꯨꯝ ꯆꯥꯕꯁꯤ ꯀꯣꯟꯅꯩ ꯍꯥꯏꯕ꯫ ꯑꯗꯨꯒ ꯍꯧꯖꯤꯛꯀꯤ ꯅꯨꯄꯥꯁꯤꯅ ꯅꯣꯡꯃ ꯅꯨꯡꯗꯥꯡ ꯑꯃ ꯍꯧꯖꯤꯛꯀꯤ ꯅꯨꯄꯤꯁꯤꯗ ꯐꯣꯟꯗ ꯅꯪ ꯄꯩꯁꯥ ꯑꯗꯨ ꯍꯪꯉꯛꯑꯦ ꯍꯥꯏꯕ ꯇꯧꯔꯛꯄꯗꯒꯤ, ꯁꯤꯁꯤ ꯐꯣꯟꯁꯦ ꯄꯥꯏꯕ ꯌꯥꯔꯔꯣꯏ ꯍꯥꯏꯗꯅ ꯃꯥꯏ ꯐꯣꯟꯁꯦ ꯕ꯭ꯂꯣꯛ ꯇꯧꯔꯦꯗꯅ, ꯃꯥꯏ ꯀꯩꯅꯣꯁꯦ, ꯑꯦꯀꯥꯎꯟꯁꯤꯗ ꯄꯩꯁꯥꯁꯦ ꯆꯪꯍꯟꯗ꯭ꯔꯦ꯫ ꯅꯨꯄꯥꯁꯤꯒꯤ ꯑꯦꯀꯥꯎꯟꯁꯤꯗ ꯄꯩꯁꯥꯁꯦ ꯍꯥꯞꯄꯦꯕ, ꯆꯍꯤ 9, 10ꯁꯦ ꯍꯥꯞꯄꯦ, ꯂꯣꯏ ꯂꯩꯔꯦ꯫ ꯏꯚꯟ ꯐ꯭ꯂꯦꯠ ꯐꯥꯎꯕ ꯃꯣꯏ ꯃꯌꯥꯝ ꯑꯃ ꯈꯥꯏꯖꯤꯟꯅꯔꯒ ꯃꯥꯏ ꯀꯥ ꯑꯃ, ꯃꯣꯏꯁꯦ ꯐ꯭ꯂꯦꯠ ꯀꯥ ꯑꯃ ꯂꯧꯕꯁꯤꯒꯤ ꯄꯩꯁꯥꯁꯦ ꯅꯨꯄꯤꯁꯤꯅ ꯄꯨꯊꯣꯛꯑꯦꯕ꯫ ꯅꯨꯄꯥꯁꯤꯁꯨ ꯇ꯭ꯔꯦꯅꯤꯡ ꯃꯥ ꯂꯥꯏꯔꯤꯛ ꯇꯝꯃꯤꯅ ꯇꯝꯃꯝꯗ꯭ꯔꯦ꯫ ꯂꯣꯏꯅꯃꯛ ꯑꯦꯕ꯭ꯔꯤꯊꯤꯡ A two Z ꯆꯥꯅꯅꯕꯒꯤ ꯀꯩꯒꯤ ꯅꯨꯄꯤꯁꯤꯅ ꯂꯣꯏ ꯄꯨꯊꯣꯛꯑꯦ, ꯃꯌꯨꯝꯗꯁꯨ ꯊꯥꯏꯀꯣ꯫ ꯑꯗꯨꯒ ꯅꯨꯄꯥꯁꯤꯅ ꯀꯩꯅꯣꯁꯩꯁꯤꯗ, ꯀꯩꯅꯣ, ꯁ꯭ꯇꯦꯅꯣ ꯇ꯭ꯔꯦꯅꯤꯡꯒ ꯌꯥꯎꯕ ꯈꯣꯠꯄꯁꯦ ꯅꯨꯄꯤꯁꯤꯅ ꯄꯩꯁꯥꯁꯦ ꯄꯨꯊꯣꯛꯑꯦ꯫ ꯃꯥ ꯅꯍꯥꯟ ꯆꯦ ꯆꯥꯡꯁꯦ ꯂꯣꯏ ꯄꯨꯔꯒ ꯂꯥꯛꯑꯦꯕꯀꯣ꯫ ꯑꯗꯨꯃꯥꯏꯅ ꯇꯧꯔꯀꯥꯟꯁꯤꯗ ꯍꯧꯖꯤꯛꯁꯤꯅ ꯀꯩꯗꯧꯕꯗꯩ ꯂꯥꯛꯏꯅꯣ ꯍꯥꯏꯕꯗ, ꯅꯨꯄꯥꯁꯤꯅ ꯅꯨꯄꯤ ꯑꯃ ꯀꯣꯏꯅꯈ꯭ꯔꯦꯕ, ꯃꯉꯣꯟꯗ ꯍꯦꯟꯕ ꯑꯃ ꯀꯣꯏꯈ꯭ꯔꯦꯕ꯫ ꯑꯗꯨ ꯅꯨꯄꯤꯁꯤ ꯂꯪꯊꯣꯛꯈ꯭ꯔꯦꯕ꯫ ꯂꯪꯊꯣꯛꯑꯝꯕꯗꯒꯤ ꯅꯨꯡꯉꯥꯏꯇꯗꯅ, ꯄꯦꯟꯗꯗꯅ ꯂꯥꯛꯄꯅꯦꯕ꯫ ꯑꯗꯣ ꯑꯩꯈꯣꯏꯅ ꯍꯥꯏꯔꯦ, "ꯅꯪ ꯀꯩ ꯄꯥꯝꯒꯦ?" ꯍꯥꯏ ꯀꯥꯟꯗ ꯑꯩ ꯃꯉꯣꯟꯗ, ꯐ꯭ꯂꯦꯠꯇꯨꯁꯨ ꯃꯥꯏ ꯃꯃꯤꯡꯗ ꯍꯥꯞꯍꯧꯗ꯭ꯔꯦꯕ, ꯅꯨꯄꯥꯁꯤꯒꯤ ꯃꯃꯤꯡꯗ, "ꯑꯁ, ꯑꯩ ꯃꯃꯤꯡꯗ ꯍꯥꯞꯀꯦꯗ, ꯏꯕꯥꯅꯤ ꯂꯨꯍꯣꯡꯗꯧꯔꯕꯁꯤꯕꯨ, ꯂꯧꯅ ꯂꯩꯅꯔꯁꯤꯕꯨ, ꯑꯗꯨꯅ ꯅꯪꯅ ꯑꯗꯨ ꯇꯧꯔꯒꯗꯤ, ꯍꯌꯦꯡ ꯅꯪ ꯅꯃꯤꯡꯗ ꯍꯥꯞꯄꯒꯗꯤ ꯅꯪꯅ ꯑꯃꯨꯛ ꯑꯩꯉꯣꯟꯗ ꯑꯣꯠꯄ ꯅꯩꯕ ꯇꯧꯔꯛꯇꯅꯀꯣ" ꯀꯥꯏꯅ ꯐꯥꯒꯤ ꯇꯧꯔꯒ ꯌꯥꯝ ꯍꯩꯕ ꯅꯨꯄꯥꯁꯦ꯫ ꯅꯝꯗꯅ ꯑꯗꯨ ꯅꯨꯄꯤꯁꯦ ꯁꯨꯝ ꯊꯦꯝꯃ ꯊꯦꯝꯃꯒ ꯃꯥ ꯄꯪꯕꯒꯤ ꯆꯥꯡꯁꯦ ꯑꯩꯈꯣꯏ ꯄꯪꯗꯅꯕ ꯏꯆꯥꯁꯤꯡꯗꯨꯁꯨ ꯈꯔ ꯇꯝꯕꯤ ꯇꯥꯔꯦꯀꯣ꯫ ꯂꯣꯏ ꯄꯥꯟꯈ꯭ꯔꯦ, ꯀꯔꯤꯝ ꯂꯩꯇ꯭ꯔꯦ ꯀꯣ, ꯃꯉꯣꯟꯗ ꯀꯔꯤꯝ ꯂꯩꯇ꯭ꯔꯦ꯫ ꯂꯣꯏ ꯀꯣꯛ ꯀꯣꯛꯑꯀꯥꯟꯗ ꯂꯥꯛꯑꯦ꯫ ꯑꯗꯩꯗꯨꯗ ꯑꯗꯨꯗꯤ ꯀꯩꯗꯧꯁꯤꯒꯦ ꯍꯥꯏꯕꯗ ꯑꯩꯈꯣꯏꯅ, ꯃꯗꯨꯗꯤ ꯃꯥꯒꯤ ꯕ꯭ꯔꯤꯆ ꯑꯣꯐ ꯇ꯭ꯔꯁ ꯍꯥꯏꯅ ꯃꯉꯣꯟꯗ ꯊꯥꯖꯕ ꯃꯥꯡꯍꯟꯕ, ꯑꯗꯨꯒꯤ ꯀꯦꯁ ꯄꯥꯜꯂꯒ ꯃꯥ ꯔꯦꯞ ꯆꯥꯔꯖ ꯇꯧꯕ ꯌꯥꯅꯤꯅ ꯍꯥꯏꯕꯅꯦ꯫ ꯑꯗꯣ ꯍꯧꯖꯤꯛ ꯑꯃꯨꯛ ꯂꯥꯛꯇ꯭ꯔꯦ, ꯀꯤꯔ ꯃꯥꯜꯂꯦꯀꯣ꯫ ꯑꯗꯨꯃꯥꯏꯅ ꯇꯧꯗꯅ ꯉꯁꯥꯏꯒꯤ ꯅꯨꯄꯤꯁꯦ, ꯃꯥꯒꯤ ꯀꯩꯅꯣꯁꯤꯗ, ꯀꯩ ꯍꯥꯏꯇꯥꯔꯦ, ꯃꯥꯒꯤ ꯏꯀꯣꯅꯣꯃꯤꯁꯤꯗꯁꯨ ꯀꯟꯇ꯭ꯔꯣꯜ ꯇꯧꯋꯦꯕ ꯅꯨꯄꯥꯁꯤꯅ꯫ ꯂꯤꯒꯦꯜ ꯁꯤꯁꯇꯦꯝꯗꯁꯨ ꯉꯁꯥꯏꯒꯤ, ꯉꯁꯥꯏ ꯍꯥꯏꯖꯕꯗꯣ, ꯑꯗꯨꯝ ꯊꯧꯕꯩꯅ ꯀꯩꯅ ꯇꯧꯔꯀꯥꯟꯁꯤꯗ ꯑꯣꯛ ꯑꯃꯈꯛ ꯀꯣꯡꯉꯒ ꯂꯣꯏꯁꯤꯟꯈ꯭ꯔꯦꯕ꯫ ꯅꯨꯄꯤꯗꯨꯒꯤꯗꯤ ꯀꯩꯝꯇ ꯇꯧꯔꯝꯗ꯭ꯔꯦ, ꯀꯩꯝ ꯇꯥꯗꯦ ꯅꯨꯄꯤꯁꯤꯅ ꯉꯥꯡꯕꯁꯦ꯫ ꯑꯗꯣ ꯑꯩ ꯂꯣꯏꯅꯃꯛ ꯊꯧꯕꯩ ꯈꯨꯗꯤꯡꯃꯛꯅ ꯇꯧꯔꯝꯒꯅꯤꯗꯤ ꯑꯩ ꯍꯥꯏꯕ ꯉꯝꯃꯣꯏ, ꯑꯩꯈꯣꯏꯁꯨ ꯊꯧꯕꯩ ꯃꯌꯥꯝ ꯑꯃ ꯊꯦꯡꯅꯔꯦꯀꯣ꯫ ꯑꯗꯣ ꯑꯗꯨꯃꯥꯏꯅ ꯇꯧꯗꯦ꯫ ꯃꯣꯏꯒꯤꯗꯨꯅ ꯀꯔꯝꯕ ꯊꯧꯕꯩꯅꯣ ꯑꯩ ꯃꯃꯤꯡ ꯃꯊꯥꯗꯤ ꯄꯟꯖꯔꯔꯣꯏꯀꯣ꯫ ꯍꯧꯖꯤꯛ ꯍꯧꯖꯤꯛ ꯆꯠꯊꯈꯤꯕꯅꯤ꯫ ꯑꯗꯣ ꯅꯨꯄꯤꯁꯦ ꯊꯣꯛꯂꯒ ꯃꯥ ꯀꯩꯅꯣꯗ, ꯂꯣ ꯀꯣꯔꯠꯇ ꯆꯠꯄꯒꯤ ꯀꯩꯅꯣꯗꯨꯗꯤ ꯑꯩꯈꯣꯏꯅ ꯀꯩꯅꯣ ꯇꯧꯔꯤꯕꯀꯣ꯫ ꯁꯨꯃꯥꯏ ꯁꯨꯃꯥꯏꯅ ꯁꯨꯝ ꯇꯧꯗꯅ ꯃꯦꯗꯤꯌꯥ ꯈꯕꯔꯒꯤ ꯃꯇꯥꯡ, ꯑꯩꯈꯣꯏꯅ ꯏꯔꯤꯕ ꯂꯥꯏꯔꯤꯛ ꯂꯥꯏꯁꯨ ꯃꯌꯥꯝꯁꯤꯡꯁꯦ, ꯃꯌꯦꯛꯁꯤꯡꯁꯤꯁꯨ ꯅꯨꯄꯥꯅ ꯏꯕꯅꯤꯅ, ꯂꯥꯏꯔꯤꯛ ꯇꯝꯕꯗ ꯑꯩꯈꯣꯏꯒꯤ ꯃꯣꯔꯦꯜ ꯁꯥꯏꯟꯁꯇ ꯌꯥꯎꯔꯤꯀꯣ, "My father goes to bazaar, market ꯆꯠꯂꯤꯀꯣ, ꯏꯄꯥꯅ ꯄꯣꯠ ꯆꯩ ꯂꯩꯕ ꯆꯠꯂꯤ, my mother cook my food" ꯀ ꯍꯥꯏꯀꯣ, ꯏꯃꯥꯅ ꯆꯥꯛ ꯊꯣꯡꯉꯤ, ꯕꯕꯥꯅ ꯀꯩꯊꯦꯜ ꯆꯠꯂꯤ, ꯏꯃꯥꯅ ꯐꯤ ꯁꯨꯏ, ꯕꯕꯥꯅ ꯑꯣꯐꯤꯁ ꯆꯠꯂꯤ ꯀꯥꯏꯅ ꯏꯕꯁꯦ, ꯁꯤꯁꯨ ꯃꯦꯗꯤꯌꯥꯁꯤꯗꯁꯨ ꯑꯩꯈꯣꯏ ꯅꯨꯄꯥ ꯉꯥꯛꯇꯅ ꯇꯧꯔꯛꯄꯅꯤꯅ ꯅꯨꯄꯤꯒꯤ ꯀꯩꯅꯣꯁꯦ ꯍꯥꯞꯄ ꯃꯊꯧ ꯇꯥꯏ ꯍꯥꯏꯗꯅ ꯍꯧꯔꯛꯈ꯭ꯔꯦ ꯏꯍꯧꯀꯣ꯫ ꯑꯗꯨꯒ ꯑꯩꯒꯤ ꯑꯣꯏꯕ ꯍꯥꯏꯒꯦꯀꯣ, ꯑꯩꯈꯣꯏꯒꯤ ꯌꯨꯝꯗ ꯑꯩꯈꯣꯏꯒꯤ ꯀꯩꯅꯣꯃꯒꯤ ꯁꯣꯔꯥꯠꯀꯤ ꯅꯠꯇ꯭ꯔꯒ ꯂꯨꯍꯣꯡꯕꯩ ꯕꯥꯇꯣꯟ ꯇꯧꯕꯁꯦ ꯅꯨꯄꯥꯒꯤ ꯃꯃꯤꯡꯗ ꯇꯧꯔꯒ ꯅꯨꯄꯤꯁꯦ ꯑꯝꯇ ꯍꯥꯞꯇꯦꯕ꯫ ꯑꯉꯥꯡ ꯃꯤꯡ ꯆꯟꯕꯗꯁꯨ ꯐꯥꯗꯔꯁ ꯅꯦꯝꯗꯤ ꯌꯥꯎꯔ ꯃꯥꯗꯔ ꯍꯥꯞꯇꯕꯗꯣ ꯍꯧꯖꯤꯛꯇꯤ ꯃꯥꯗꯔ ꯍꯥꯞꯄꯛꯑꯕꯅꯤ꯫ ꯇꯞ ꯇꯞꯅꯗꯤ ꯆꯦꯟꯖ ꯇꯧꯔꯛꯑꯦꯀꯣ꯫ ꯑꯗꯨꯒ ꯎꯁꯣꯞꯀꯤ ꯈꯪꯗꯦ, ꯁꯣꯔꯥꯠꯀꯤ ꯈꯪꯗꯦ, ꯕꯥꯇꯣꯟ ꯇꯧꯔꯛꯄꯗ ꯑꯩꯈꯣꯏ ꯅꯨꯄꯤꯁꯤꯡꯅ ꯍꯥꯏꯅꯕ ꯑꯃ ꯂꯩꯀꯣ, ꯃꯉꯥꯅꯤ ꯆꯥꯛꯀꯧꯕ ꯑꯍꯥꯎꯕꯁꯦ, ꯉꯥ ꯆꯥꯛ ꯌꯥꯎꯕꯁꯤꯗꯅ ꯅꯨꯄꯥꯁꯤꯡꯁꯤꯅ, "ꯑꯩ ꯆꯠꯂꯒꯦ ꯍꯦ ꯅꯨꯄꯤ"ꯅ ꯆꯠꯈꯤꯕ꯫ ꯑꯗꯨꯒ ꯑꯩꯈꯣꯏꯒꯤ ꯐꯤꯔꯣꯏꯒꯨꯝꯕ, ꯑꯗꯒꯤ ꯎꯁꯣꯞꯀꯨꯝꯕꯒꯤ ꯇꯧꯔꯛꯄ ꯀꯥꯟꯁꯤꯗ, ꯑꯗꯨꯗꯅ, "ꯅꯨꯄꯤ ꯅꯪ ꯅꯣꯏ ꯈꯔ ꯆꯠꯂꯣ"ꯅ ꯊꯝꯃꯝꯃꯦ꯫ ꯑꯗꯨꯁꯨ ꯅꯨꯄꯤꯈꯩꯅ ꯍꯥꯏꯕꯅꯤꯀꯣ꯫ ꯑꯗꯨꯁꯨ ꯂꯩꯔꯦ꯫ ꯑꯗꯨꯒ ꯑꯃꯅ ꯕꯥꯇꯣꯟ ꯇꯧꯕꯁꯤꯗ ꯅꯨꯄꯥꯒꯤ ꯃꯃꯤꯡꯗ ꯕꯥꯇꯣꯟ ꯇꯧꯕꯗꯤ ꯅꯨꯄꯤꯅ ꯆꯠꯄ ꯌꯥꯏꯑꯕ꯫ ꯅꯨꯄꯤꯒꯤ ꯃꯃꯤꯡꯗ, ꯑꯩ ꯃꯃꯤꯡꯗ, ꯁꯄꯣꯁ ꯑꯩ ꯃꯃꯤꯡꯁꯦ ꯁꯣꯕꯤꯇꯥ ꯀꯧꯏ, ꯃꯤꯁꯦꯁ ꯁꯣꯕꯤꯇꯥ ꯍꯥꯏꯔꯛꯄ ꯀꯥꯟꯗ, ꯕꯥꯇꯣꯟꯗꯣ, ꯀꯩ ꯍꯥꯏꯇꯥꯔꯦ, ꯑꯩ ꯅꯨꯄꯥꯅ ꯆꯠꯄ ꯌꯥꯗꯦ, ꯃꯥꯏ ꯃꯃꯤꯡꯗ ꯅꯠꯇꯕꯅꯤꯅ꯫ ꯑꯗꯣ ꯑꯩꯗꯤ ꯂꯥꯎꯊꯣꯛꯑꯦ ꯍꯧꯖꯤꯛ, ꯑꯩꯒꯤ ꯕꯥꯇꯣꯟ ꯇꯧꯔꯛꯄꯗ ꯑꯩꯒꯤ ꯃꯃꯤꯡ ꯌꯥꯎꯗ꯭ꯔꯒꯗꯤ ꯃꯔꯤ ꯃꯇꯥ ꯑꯣꯏꯁꯨ ꯑꯩ ꯆꯠꯂꯣꯏꯅ ꯆꯠꯈꯤꯗꯕ ꯌꯥꯎꯔꯦ꯫ ꯑꯩ ꯃꯃꯤꯡ ꯍꯥꯞꯄꯣꯅ꯫ ꯍꯥꯏꯗꯤ ꯑꯩ ꯃꯃꯤꯡꯗꯨꯒ ꯑꯩ ꯅꯨꯄꯥꯗꯨꯒꯤ ꯃꯃꯤꯡꯗꯣ ꯍꯥꯞꯄꯛꯑꯣ, ꯅꯠꯇ꯭ꯔꯥ? ꯃꯤꯡꯗꯣ ꯑꯩꯈꯣꯏꯁꯨ ꯔꯤꯀꯣꯛꯅꯤꯁꯟꯗꯣ ꯄꯥꯝꯗ꯭ꯔꯣ? ꯀꯩꯗꯧꯕꯒꯤ ꯃꯈꯥꯗ ꯁꯨꯝ ꯂꯩꯗꯣꯏꯅꯣ ꯍꯥꯏꯕꯗꯨꯅꯤꯗ ꯑꯩꯅ ꯍꯥꯏꯁꯦ꯫ ꯑꯗꯣ ꯐꯔꯦ, ꯁꯤ ꯃꯌꯥꯝꯁꯤꯡꯁꯤ ꯂꯩꯔꯛꯄꯗꯒꯤ ꯁꯤ ꯃꯌꯥꯝꯁꯤꯅꯤ ꯈꯦꯠꯅꯕꯁꯦ ꯌꯥꯝꯗꯤ ꯂꯩ, ꯑꯗꯨꯕꯨ ꯅꯣꯡꯃ ꯐꯖꯅ ꯇꯧꯔꯁꯤ꯫ ꯑꯗ ꯑꯩꯅ ꯈꯤꯇꯪ ꯑꯩꯈꯣꯏꯒꯤ ꯀꯩꯅꯣꯗ ꯊꯣꯛꯈꯤꯕ ꯀꯦꯁ ꯑꯃꯅꯤ ꯈꯛꯇꯪ ꯑꯩ ꯍꯥꯏꯖꯒꯦꯀꯣ꯫ ꯍꯟꯗꯛꯇ ꯔꯤꯁꯦꯟꯠꯂꯤ ꯊꯣꯛꯈꯤꯕ ꯀꯦꯁꯇꯨꯃ ꯂꯩꯔꯦ, ꯑꯗꯨꯒ ꯑꯣꯖꯥꯅꯁꯨ ꯉꯁꯥꯏ ꯌꯥꯝ ꯏꯒꯅꯣꯔꯦꯟ ꯑꯣꯏꯕ ꯈꯣꯠꯄꯒꯤ ꯄꯣꯠ ꯑꯃ ꯊꯝꯕꯤꯔꯝꯃꯤꯀꯣ꯫ ꯑꯗꯨꯒ ꯑꯣꯛꯇꯥꯡꯗ, ꯇꯃꯦꯡꯂꯣꯡꯒꯤ ꯑꯣꯛꯇꯥꯡꯗꯣ, ꯅꯣꯅꯦꯔꯣꯝꯗ, ꯅꯣꯅꯦꯗ 4th June 2015ꯗ ꯁꯪꯖꯥꯂꯨꯡ ꯀꯧꯕ ꯅꯨꯄꯤ ꯃꯆꯥꯅ ꯈꯨꯝꯕ ꯁꯪꯖꯨꯂꯨꯡ ꯍꯥꯏꯀꯣ, ꯆꯍꯤ 15 17ꯀꯤ ꯅꯨꯄꯤ ꯃꯆꯥꯅꯤ ꯒꯦꯡ ꯔꯦꯞ ꯇꯧꯔꯒ ꯍꯥꯠꯇꯣꯛꯑꯦꯕ ꯀꯣ꯫ ꯑꯗꯨꯒꯤꯁꯦ ꯀꯅꯥꯝꯇꯅ ꯀꯔꯤꯝ ꯇꯧꯍꯧꯗ꯭ꯔꯦ꯫ ꯑꯗꯨꯒ ꯃꯥꯁꯤ ꯂꯩꯔꯣꯟ ꯆꯟꯈ꯭ꯔꯦ꯫ ꯆꯟꯈ꯭ꯔꯕ ꯃꯇꯨꯡꯗ ꯀꯔꯝ ꯀꯥꯟꯗ 2015 ꯁꯤꯃꯛꯀꯤ ꯊꯥ ꯈꯔꯒꯤ ꯃꯇꯨꯡꯗ ꯑꯣꯏꯔꯝꯒꯅꯤꯀꯣ, ꯑꯩꯈꯣꯏ ꯄꯥꯎ ꯇꯥꯔꯛꯑꯦ꯫ ꯇꯥꯔꯛꯄꯗꯒꯤ ꯑꯩꯈꯣꯏ ꯄꯨꯂꯤꯁ ꯁ꯭ꯇꯦꯁꯟꯗ ꯄꯥꯎ ꯇꯥꯀꯥꯟꯁꯤꯗ ꯇꯃꯦꯡꯂꯣꯡꯒꯤ ꯄꯨꯂꯤꯁ ꯁ꯭ꯇꯦꯁꯟꯒ ꯅꯣꯅꯦꯔ ꯇꯃꯦꯡꯂꯣꯡꯂ ꯑꯗꯨꯏ ꯄꯨꯂꯤꯁ ꯁ꯭ꯇꯦꯁꯟꯁꯤꯒ ꯇꯧꯔꯒ OCꯅ ꯁꯨ ꯃꯣꯇꯣ ꯀꯦꯁ ꯑꯃ ꯂꯧꯈꯠꯂꯒ ꯂꯩꯔꯣꯟ ꯆꯟꯕꯗꯨ ꯂꯧꯊꯣꯛꯑꯀꯥꯟꯗ ꯀꯩꯅꯣ ꯇꯧꯋꯦꯕ꯫ ꯑꯗꯣ ꯈꯨꯟꯗꯨꯗ ꯅꯨꯄꯥꯗꯨꯗ, ꯅꯨꯄꯥ ꯃꯔꯤꯅꯤꯀꯣ, ꯅꯨꯄꯥ ꯃꯔꯤꯗꯨꯗ ꯅꯨꯄꯥ ꯑꯃꯃꯝꯗ ꯂꯥꯈ 15 15 ꯄꯤꯕ, ꯑꯗꯨꯒ ꯌꯥꯁꯟꯅꯔꯦ꯫ ꯄꯩꯁꯥꯁꯨ ꯑꯃꯐꯥꯎ ꯄꯤꯁꯨ ꯄꯤꯗ꯭ꯔꯦꯀꯣ꯫ ꯑꯗꯨꯒ ꯑꯗꯨꯃ ꯀꯩꯅꯣꯗ ꯀꯁꯇꯃꯔꯤ ꯂꯣꯅ ꯂꯣꯏꯁꯤꯟꯈ꯭ꯔꯦꯅ ꯂꯩꯔꯝꯕꯅꯦꯕ꯫ ꯑꯗꯣ ꯍꯧꯖꯤꯛꯇꯤ ꯀꯣꯔꯠꯇ ꯄꯦꯟꯗꯤꯡꯗ ꯂꯩꯔꯦꯀꯣ꯫ ꯑꯗꯒꯤ ꯑꯃꯨꯛ ꯑꯃꯅꯀꯣ, ꯑꯩꯈꯣꯏ ꯕꯦꯕꯤ ꯂꯩꯁꯤꯟꯂꯤꯌꯣꯅ ꯁꯤꯁꯤꯁꯨ ꯀꯥꯏꯗꯒꯤꯅꯣ ꯍꯥꯏꯕꯗ, ꯁꯤꯒꯤꯁꯤꯁꯨ ꯀꯩꯅꯣꯒꯤꯅꯤꯀꯣ, ꯆꯤꯅꯤꯀꯣꯟꯒꯤꯅꯤ꯫ ꯃꯥ ꯆꯤꯀꯟ ꯀꯔꯤ ꯂꯩꯅꯦꯅ ꯊꯣꯛꯈꯤꯕꯗꯣ, ꯑꯗꯨꯗꯒꯤ ꯅꯨꯄꯥ, ꯈꯨꯟꯗꯨꯒꯤ ꯅꯨꯄꯥ ꯑꯃꯅ ꯍꯥꯠꯇꯣꯛꯈ꯭ꯔꯦ, ꯍꯥꯏꯗꯤ ꯔꯦꯞ ꯇꯧꯔꯝꯃꯒ, ꯑꯗꯩ ꯌꯥꯝ ꯀꯨꯏꯅ, ꯑꯗꯩ ꯀꯩ ꯀꯩꯅꯣ ꯃꯁꯥꯗ ꯊꯤꯡꯖꯤꯜꯂꯝꯃꯦꯅ, ꯌꯣꯠ ꯆꯩꯗꯒꯤ ꯇꯧꯔꯝꯃꯦꯅ, ꯑꯉꯥꯡꯗꯨ ꯌꯥꯝ ꯀꯨꯏꯅ ꯂꯥꯏꯀꯠꯅꯔꯒ ꯔꯤꯝꯁꯇ ꯁꯤꯔꯦꯀꯣ꯫ ꯑꯗꯨꯒꯤ ꯏꯟꯁꯤꯗꯦꯟꯁꯤꯅ 15 ꯐꯦꯕ꯭ꯔꯨꯋꯥꯔꯤ 2016, ꯃꯥꯒꯤꯗꯤ ꯀꯦꯁ ꯂꯣꯏꯈ꯭ꯔꯕ ꯃꯥꯜꯂꯦꯀꯣ, ꯂꯣꯏꯈ꯭ꯔꯦꯕ꯫ ꯁꯨꯃꯥꯏꯅ ꯇꯧꯗꯅ ꯀꯦꯁ ꯃꯌꯥꯝ ꯑꯃ ꯊꯣꯛꯑꯦꯕ꯫ ꯁꯤ ꯊꯧꯗꯣꯛꯁꯦ ꯊꯣꯛꯇꯦ ꯍꯥꯏꯕ ꯌꯥꯔꯣꯏ꯫ ꯍꯧꯖꯤꯛ ꯍꯧꯖꯤꯛꯁꯨ ꯆꯤꯅꯤꯀꯣꯟꯗꯒꯤ ꯀꯩꯅꯣ, ꯅꯨꯄꯥ ꯑꯃꯅ, ꯀꯣꯟꯁꯇꯦꯕꯜ ꯑꯣꯏꯕ ꯅꯨꯄꯥ ꯑꯃꯅ ꯀꯩꯅꯣ ꯇꯧꯋꯦꯀꯣ, ꯅꯨꯄꯤ ꯃꯆꯥ ꯑꯃ ꯏꯖꯠ ꯃꯥꯡꯍꯜꯂꯦ꯫ ꯑꯗꯨꯒ ꯃꯄꯥꯁꯤ ꯂꯩꯅ ꯂꯩꯅ ꯌꯨ ꯉꯥꯎꯗꯨꯅ ꯂꯩꯔꯤꯉꯩꯗ ꯃꯃꯥꯁꯨ ꯂꯩꯇ꯭ꯔꯦꯀꯣ꯫ ꯑꯗ ꯑꯉꯥꯡꯁꯦ ꯇꯧꯔꯀꯥꯟꯁꯤꯗ ꯉꯁꯥꯏ ꯍꯣꯝ ꯑꯃꯗ ꯊꯝꯕꯗꯒꯤ ꯑꯉꯥꯡꯁꯦ ꯑꯃꯨꯛ ꯃꯥꯡꯈ꯭ꯔꯦꯅ ꯊꯤꯅꯗꯅ ꯇꯧꯅ ꯍꯟꯗꯛ ꯏꯔꯥꯡ ꯈꯔ ꯊꯣꯛꯅꯈꯤꯀꯣ꯫ ꯑꯗꯣ ꯊꯧꯗꯣꯛ ꯋꯥꯊꯣꯛꯁꯤ ꯌꯥꯝ ꯊꯣꯛꯑꯦ, ꯑꯩ ꯂꯣꯏꯅꯃꯛ ꯍꯥꯏꯖꯔꯔꯣꯏꯀꯣ꯫ ꯑꯗꯨꯅ ꯑꯩꯈꯣꯏꯅ ꯃꯇꯧ ꯀꯔꯝꯅ ꯑꯩꯈꯣꯏꯒꯤ ꯏꯆꯥꯁꯤꯡꯁꯦ ꯀꯟꯒꯗꯒꯦ ꯍꯥꯏꯕ ꯇꯥꯔꯗꯤ, ꯉꯁꯥꯏ ꯍꯥꯏꯕ ꯑꯗꯨꯃꯥꯏꯅ ꯕꯦꯕꯤꯁꯤꯅꯁꯨ ꯍꯥꯏꯔꯝꯃꯤꯀꯣ, ꯃꯄꯥꯟꯗ ꯏꯆꯥꯁꯤꯡꯅ ꯊꯕꯛ ꯇꯧꯕ, ꯀꯩ ꯍꯥꯏꯇꯥꯔꯦ, ꯕ꯭ꯌꯨꯇꯤ ꯄꯥꯔꯂꯔꯗ ꯇꯧꯔꯤꯅꯤ, ꯑꯗꯒꯤ ꯀꯝꯄꯅꯤꯗ ꯇꯧꯔꯤꯅꯦꯅ ꯍꯥꯏꯕꯁꯦ, ꯋꯥꯔꯁꯨ ꯋꯥꯅ ꯏꯆꯥꯁꯤꯡꯁꯦ ꯀꯔꯝꯕ ꯐꯤꯕꯝꯗ ꯀꯅꯥꯒ ꯂꯩꯔꯤꯁꯦ ꯈꯔ ꯌꯦꯡꯕ ꯆꯠꯄꯤꯌꯨ ꯍꯥꯏꯕꯁꯦ ꯑꯩ ꯍꯥꯏꯖꯅꯤꯡꯉꯤꯀꯣ꯫ ꯍꯧꯖꯤꯛ ꯇ꯭ꯔꯥꯐꯤꯀꯤꯡ ꯌꯥꯝ ꯇꯧꯔꯦ꯫ ꯇ꯭ꯔꯥꯐꯤꯀꯤꯡꯁꯦ ꯑꯗꯨꯗ ꯆꯠꯂꯝꯕꯗꯒꯤ ꯃꯥꯁꯦ ꯑꯇꯣꯞꯄꯗ ꯇ꯭ꯔꯥꯟꯁꯐꯔ ꯇꯧꯔꯒ ꯁꯤꯡꯒꯥꯄꯨꯔ, ꯃꯥꯂꯦꯁꯤꯌꯥꯗ ꯄꯨꯊꯣꯛꯈꯤꯕꯁꯦ, ꯁꯤꯡꯒꯥꯄꯨꯔꯗ ꯍꯧꯖꯤꯛ ꯃꯣꯔ ꯗꯦꯟ 200, 300 ꯅꯨꯄꯤ ꯃꯆꯥ ꯃꯌꯥꯝ ꯂꯩꯌꯦꯕ꯫ 2004, 2008ꯇ ꯇꯃꯦꯡꯂꯣꯡꯗꯒꯤ ꯅꯨꯄꯤ ꯃꯆꯥ ꯑꯍꯨꯝ ꯃꯔꯤ, ꯑꯗꯨꯒ ꯀꯩꯅꯣꯗꯒꯤ ꯅꯨꯄꯤ ꯃꯆꯥ ꯑꯃ, ꯑꯁꯥꯝꯗꯒꯤ ꯅꯨꯄꯤ ꯃꯆꯥ ꯑꯃ, ꯑꯗꯨ ꯐꯨꯜꯂꯤ ꯑꯩꯈꯣꯏ ꯏꯟꯚꯣꯜꯕ ꯇꯧꯈꯤꯀꯣ꯫ ꯑꯗꯨꯒꯤ ꯃꯣꯏꯁꯦ ꯁꯤꯡꯒꯥꯄꯨꯔꯗ ꯗꯣꯃꯦꯁꯇꯤꯛ ꯋꯥꯔꯛ ꯇꯧꯅꯅꯕꯅꯦꯅ ꯄꯨꯈ꯭ꯔꯦ, ꯍꯦꯜꯄꯔ ꯑꯣꯏꯅ꯫ ꯄꯨꯔꯀꯥꯟꯁꯤꯗ ꯑꯗꯨꯒꯤ ꯃꯐꯝꯗꯨꯗꯒꯤ ꯃꯥꯂꯦꯁꯤꯌꯥꯗ ꯄꯨꯊꯣꯔꯛꯅꯕ, ꯄꯨꯊꯣꯛꯄꯒꯤ ꯇꯧꯔꯛꯄꯁꯤꯗꯩꯁꯤꯗ ꯑꯩꯈꯣꯏꯗꯤ ꯗꯣꯃꯦꯁꯇꯤꯛ ꯋꯥꯔꯛ ꯇꯧꯕ ꯂꯥꯛꯄꯅꯤ, ꯑꯩꯈꯣꯏ ꯃꯥꯂꯦꯁꯤꯌꯥꯗ ꯀꯩꯗꯧꯕ ꯆꯠꯇꯣꯏꯅꯣꯅ ꯀꯣꯏꯁꯟ ꯍꯪꯉꯨꯕꯗꯩ ꯃꯣꯏꯁꯦ ꯐꯨꯗꯠꯂꯦ, ꯑꯗꯨ ꯇꯧꯔꯦ꯫ ꯀꯣꯟꯊꯪꯗ ꯃꯣꯏ ꯆꯦꯟꯊꯣꯔꯛꯑꯒ ꯃꯣꯏꯅ ꯍꯣꯝ ꯇꯧꯕ ꯑꯃꯈꯛꯇ ꯆꯦꯟꯁꯤꯜꯂꯛꯑꯒ ꯄꯥꯎ ꯌꯧꯔꯛꯄꯗꯒꯤ ꯑꯩꯈꯣꯏꯗꯁꯨ ꯌꯧꯔꯛꯑꯦ꯫ ꯑꯗꯒꯤ ꯑꯩ ꯏꯁꯥꯃꯛ ꯌꯥꯎꯅ DGP ꯃꯇꯝꯗꯨꯗ ꯋꯥꯏ ꯖꯣꯏꯀꯨꯃꯥꯔꯅꯦ, ꯃꯥꯏ ꯍꯧꯖꯤꯛ ꯍꯧꯖꯤꯛ ꯀꯩꯅꯣ ꯌꯥꯎꯔꯤꯗꯣ, ꯑꯗꯣ ꯃꯥꯒ ꯇꯧꯔꯒ ꯑꯩꯈꯣꯏꯁꯦ ꯀꯩꯅꯣꯗ ꯆꯠꯂꯦꯕꯀꯣ꯫ ꯑꯗꯨꯒ ꯀꯃꯥꯏꯅ ꯂꯧꯊꯣꯛꯇꯣꯏꯅꯣꯅ ꯇꯧꯕꯗ ꯃꯣꯏꯗ ꯍꯥꯏ ꯀꯥꯟꯗ, ꯑꯗꯨ ꯃꯇꯝꯗꯨꯒꯤ DGPꯗꯨꯅ ꯀꯩꯅꯣꯗꯣ, ꯃꯣꯏ ꯄꯨꯊꯣꯔꯛꯄꯗꯣ ꯑꯩꯈꯣꯏꯁꯨ ꯃꯇꯦꯡ ꯄꯥꯡꯒꯦ ꯍꯥꯏꯔꯒ ꯂꯨꯄꯥ 50,000 ꯄꯤꯔꯛꯀꯦꯌꯦ꯫ ꯄꯨꯂꯤꯁꯅ ꯄꯨꯊꯣꯛꯇꯣꯏꯔꯥ, ꯑꯩꯅ ꯄꯨꯊꯣꯛꯇꯣꯏꯔꯥꯕꯗꯣ? ꯅꯠꯇ꯭ꯔꯥ? ꯑꯗꯒꯤꯗꯤ ꯃꯁꯤ ꯀꯥꯟꯄꯣꯟꯇꯦꯅ ꯑꯩꯈꯣꯏꯅ ꯆꯦꯁꯦ ꯄ꯭ꯔꯥꯏꯝ ꯃꯤꯅꯤꯁꯇꯔ, ꯍꯣꯝ ꯃꯤꯅꯤꯁꯇꯔꯗ ꯏꯔꯦ, ꯑꯗꯒꯤ ꯌꯨꯅꯥꯏꯇꯦꯗ ꯅꯦꯁꯟꯒꯤ ꯑꯩꯈꯣꯏꯒꯤ ꯀꯩꯅꯣꯁꯦ, ꯁ꯭ꯄꯦꯁꯦꯜ ꯔꯥꯄꯣꯔꯇꯔ ꯑꯣꯟ ꯋꯤꯃꯦꯟ, ꯑꯩꯈꯣꯏ ꯚꯥꯏꯂꯦꯟꯁ ꯑꯦꯒꯦꯟꯁ ꯋꯤꯃꯦꯟꯗ ꯆꯦꯁꯤ ꯏꯔꯀꯥꯟꯗ, ꯑꯗꯨꯗꯒꯤ ꯀꯟꯇ꯭ꯔꯤ ꯇꯨ ꯀꯟꯇ꯭ꯔꯤ ꯃꯌꯥꯝꯁꯤꯡꯁꯦ ꯀꯅꯦꯛꯁꯟ ꯇꯧꯔꯕ ꯃꯇꯨꯡꯗ ꯆꯦ ꯆꯥꯡ ꯊꯥꯅꯔꯀꯥꯟꯗ ꯅꯨꯄꯤ ꯃꯆꯥꯁꯦ ꯂꯧꯊꯣꯛꯄ ꯆꯠꯂꯦ꯫ ꯁꯤꯗꯒꯤ ꯄꯦꯔꯦꯟ ꯑꯃꯗꯤꯀꯣ, ꯄꯦꯔꯦꯟ ꯑꯃꯁꯦ ꯑꯩꯈꯣꯏꯅ ꯄꯩꯁꯥ ꯃꯥꯒꯤ ꯃꯥꯒꯤ ꯆꯠꯅꯅꯕꯒꯤ ꯀꯩꯅꯣꯁꯦ ꯑꯩꯈꯣꯏꯅ ꯄꯨꯊꯣꯛꯑꯦ꯫ ꯑꯗꯨꯒ ꯄꯨꯊꯣꯛꯑꯀꯥꯟꯁꯤꯗ ꯀꯩꯅꯣ, ꯚꯔꯥꯒ ꯂꯣꯏ ꯄꯨꯊꯣꯛꯑꯦ꯫ ꯑꯗꯩ ꯑꯉꯥꯡꯁꯤꯡꯗꯨ ꯄꯣꯔꯛꯑꯀꯥꯟꯗꯨꯗ ꯑꯩꯈꯣꯏꯅ ꯌꯥꯝ ꯀꯨꯏꯅ ꯃꯣꯏꯁꯤ, ꯀꯩꯅꯣ, ꯀꯩ ꯍꯥꯏꯇꯥꯔꯦ, ꯀꯥꯎꯟꯁꯤꯂꯤꯡ ꯄꯤꯕ ꯈꯣꯠꯄ ꯇꯧꯏꯀꯣ꯫ ꯅꯨꯄꯤ ꯃꯆꯥ ꯑꯃꯗꯤ ꯑꯩꯈꯣꯏꯅ BSW, Bachelor of Social Work ꯍꯥꯏꯅ ꯇꯝꯍꯜꯂꯝꯃꯦ꯫ ꯆꯍꯤ 1.5 ꯍꯦꯟꯅ ꯁꯨꯔꯛꯑꯀꯥꯟꯗ ꯃꯥꯁꯦ ꯑꯃꯨꯛ ꯀꯅꯦꯛꯁꯟ ꯀꯃꯥꯏꯅ ꯇꯧꯔꯛꯏꯅꯣ ꯈꯪꯗꯦ, ꯀꯅꯦꯛꯁꯟ ꯇꯧꯔꯛꯑꯦ꯫ ꯑꯗꯨ ꯇꯧꯔꯛꯑꯀꯥꯟꯗꯨꯗ ꯑꯃꯨꯛ ꯆꯠꯀꯗꯣꯏꯒꯤ ꯇꯧꯔꯛꯄꯗꯒꯤ ꯆꯠꯇꯤ ꯆꯠꯍꯟꯗ꯭ꯔꯦꯕ꯫ ꯑꯗꯣ ꯕꯦꯡꯒ꯭ꯂꯣꯔꯗ ꯀꯩꯅꯣ ꯇꯧꯔꯒ ꯁꯦꯀ꯭ꯌꯨꯔꯤꯇꯤ ꯑꯣꯏꯌꯦꯅ ꯇꯧꯋꯦꯀꯣ꯫ ꯑꯗꯣ ꯍꯧꯖꯤꯛꯇꯤ ꯑꯃꯨꯛ ꯊꯣꯛꯂꯛꯑꯒ ꯐꯤꯔꯣꯟ ꯌꯣꯜꯂꯒ ꯂꯩ ꯍꯥꯏꯕ ꯑꯃ ꯇꯥꯏꯀꯣ꯫ ꯑꯗꯨꯃ ꯑꯩꯈꯣꯏꯅ ꯊꯦꯡꯅꯔꯦ꯫ ꯑꯗꯨꯅ ꯑꯩꯅ ꯍꯥꯏꯖꯅꯤꯡꯉꯤꯁꯤ, ꯑꯩꯈꯣꯏ ꯏꯆꯥꯁꯤꯡꯁꯦ, ꯅꯨꯄꯤ ꯃꯆꯥꯁꯤꯡꯁꯤꯅ ꯃꯈꯣꯏꯗ ꯅꯨꯄꯤ ꯃꯆꯥꯁꯤ ꯌꯨꯝꯗ ꯇꯨꯃꯤꯟꯅ ꯂꯩꯌꯨ, ꯑꯗꯨ ꯇꯧ ꯍꯥꯏꯕ ꯅꯠꯇꯕ, ꯍꯧꯖꯤꯛ ꯂꯩꯔꯛꯏꯕ ꯑꯍꯣꯡꯕ, ꯏꯃꯔꯖꯤꯡ ꯇ꯭ꯔꯦꯟꯁ, ꯍꯥꯏꯗꯤ ꯏꯁꯨꯁ ꯃꯌꯥꯝꯁꯤꯡꯁꯦ ꯑꯩꯈꯣꯏ ꯃꯃꯥ ꯃꯄꯥ ꯑꯃ ꯑꯣꯏꯅ, ꯄꯦꯔꯦꯟ ꯑꯃ ꯑꯣꯏꯅ ꯏꯆꯥꯁꯤꯡꯁꯤꯗ ꯇꯥꯛꯄꯤ ꯇꯝꯕꯤꯕ ꯑꯃ ꯗꯔꯀꯥꯔ ꯇꯥꯏꯌꯦꯕ꯫ ꯑꯗꯒꯤ ꯑꯃꯨꯛ ꯈꯪꯅꯅꯕ ꯀꯥꯏꯗ ꯀꯅꯥꯗ ꯋꯥꯀꯠꯇꯣꯏꯅꯣ, ꯀꯗꯥꯏ ꯆꯠꯇꯣꯏꯅꯣ ꯍꯥꯏꯕꯁꯦ ꯊꯤꯕꯤꯌꯣꯕ꯫ ꯑꯩꯈꯣꯏꯗꯤ ꯁꯦꯟ ꯊꯣꯛꯑꯒ ꯄꯩꯁꯥ ꯈꯔ ꯄꯥꯏꯔꯒ ꯂꯩꯔꯦ, ꯄꯩꯁꯥ ꯌꯥꯝ ꯄꯥꯏꯔꯒ ꯑꯉꯥꯡꯁꯤꯡꯗꯣ ꯁꯦꯝꯍꯧꯗ꯭ꯔꯒꯗꯤ ꯏꯆꯥꯅꯨꯄꯥꯗꯨꯅ ꯀ꯭ꯔꯥꯏꯝ ꯇꯧꯔꯨꯔꯣ, ꯃꯤ ꯃꯆꯥ ꯑꯃ, ꯃꯥꯏꯅꯔ ꯑꯃ ꯔꯦꯞ ꯇꯧꯔꯨꯔꯣ, ꯆꯍꯤ 12ꯒꯤ ꯃꯈꯥꯗ ꯂꯩꯕ ꯅꯨꯄꯤ ꯃꯆꯥꯗ ꯔꯦꯞ ꯇꯧꯔꯨꯔꯒꯗꯤ ꯍꯦꯡ ꯇꯨ ꯗꯦꯠ, ꯁꯤꯕꯒꯤ ꯗꯟꯗꯤ ꯄꯤꯕꯁꯦ, ꯊꯧꯔꯤ ꯌꯥꯜꯂꯒ ꯍꯥꯠꯄꯁꯦ ꯍꯧꯖꯤꯛꯇꯤ ꯃꯤ ꯑꯍꯨꯝ ꯃꯅꯤꯄꯨꯔꯗ ꯑꯣꯔꯗꯔ ꯊꯣꯛꯈ꯭ꯔꯦꯕ, ꯃꯦꯗꯥꯝ ꯅꯣꯛꯇꯨꯅꯦꯁꯣꯔꯤꯅ꯫ ꯑꯃꯅ ꯑꯩꯈꯣꯏꯒꯤ ꯀꯩꯅꯣꯗ, ꯃꯥꯎ ꯃꯔꯥꯝꯗ ꯀꯣ, ꯁꯦꯅꯥꯄꯇꯤꯒꯤ ꯁꯦꯁꯟ ꯀꯣꯔꯠꯇꯒꯤ ꯇꯧꯔꯀꯥꯟꯗꯨꯗ R ꯗꯦꯕꯤꯠ ꯀꯧꯕ ꯅꯨꯄꯥ ꯑꯃꯅ ꯆꯍꯤ 4.5ꯒꯤ ꯅꯨꯄꯤ ꯃꯆꯥ ꯑꯃ ꯈ꯭ꯔꯤꯁꯃꯥꯁ ꯅꯨꯃꯤꯠꯇ ꯔꯦꯞ ꯇꯧꯔꯒ ꯍꯥꯠꯇꯣꯛꯑꯒ ꯂꯪꯊꯣꯛꯑꯝꯕꯗꯒꯤ ꯃꯇꯝꯗꯨꯗ ꯃꯣꯏ ꯀꯁꯇꯃꯔꯤ ꯂꯣꯅ ꯁꯤ ꯇꯧꯔꯒ ꯌꯥꯁꯟꯅꯈ꯭ꯔꯦ꯫ ꯑꯗꯣ ꯄꯥꯎꯗꯨ ꯇꯥꯔꯛꯄꯗꯒꯤ ꯃꯃꯥꯗꯨꯅ ꯅꯨꯡꯉꯥꯏꯇꯗꯨꯅ ꯀꯝꯄ꯭ꯂꯦꯟ ꯇꯧꯕꯅꯦꯁꯨ ꯍꯥꯏ, ꯁꯨ ꯃꯨꯇꯣꯟꯅꯦꯁꯨ ꯍꯥꯏꯀꯣ꯫ ꯄꯥꯎ ꯇꯥꯟꯅꯔꯛꯄꯗꯒꯤ ꯂꯩꯔꯣꯟ ꯆꯟꯕꯗꯨ ꯂꯧꯊꯣꯛꯑꯒ ꯄꯣꯁꯃꯣꯔꯇꯦꯝ ꯇꯧꯔꯦ꯫ ꯄꯣꯁꯃꯣꯔꯇꯦꯝ ꯇꯧꯔꯒ ꯍꯧꯖꯤꯛ ꯀꯦꯁꯇꯨ ꯇꯧꯈꯤꯕꯗꯩ ꯀꯦꯁꯇꯨ ꯂꯣꯏꯈ꯭ꯔꯦꯕ꯫ ꯆꯍꯤ 3ꯂ ꯀꯌꯥꯅꯣ ꯈꯛꯇꯪ ꯆꯪꯉꯤꯀꯣ ꯃꯥꯏ ꯀꯦꯁꯇꯣ꯫ ꯑꯗꯣ ꯍꯧꯖꯤꯛꯀꯤ ꯗꯦꯕꯤꯠꯇꯨꯗꯤ ꯃꯥ ꯍꯦꯡ ꯇꯨ ꯗꯦꯠ ꯁꯤꯕꯒꯤ ꯗꯟꯗꯤ ꯄꯤꯈ꯭ꯔꯦ꯫ ꯑꯗꯣ ꯃꯥ ꯍꯧꯖꯤꯛ ꯍꯥꯏ ꯀꯣꯔꯠꯇ ꯆꯠꯂꯤ꯫ ꯍꯥꯏ ꯀꯣꯔꯠꯇ ꯑꯃꯨꯛ ꯉꯝꯃꯛꯇ꯭ꯔꯒꯗꯤ ꯁꯨꯄ꯭ꯔꯤꯝ ꯀꯣꯔꯠ ꯆꯠꯀꯅꯤ꯫ ꯁꯨꯄ꯭ꯔꯤꯝ ꯀꯣꯔꯠꯅ ꯑꯃꯨꯛ ꯉꯝꯃꯛꯇ꯭ꯔꯒꯗꯤ ꯃꯥ ꯄ꯭ꯔꯁꯤꯗꯦꯟꯒꯤ ꯃꯔꯁꯤ, ꯃꯉꯣꯟꯗ ꯊꯧꯖꯥꯟꯕꯤꯌꯨ ꯍꯥꯏꯗꯅ ꯃꯥꯅ ꯍꯥꯏꯖꯔꯀꯥꯟꯗꯨꯗ ꯄ꯭ꯔꯁꯤꯗꯦꯟꯅꯁꯨ ꯌꯥꯔꯛꯇ꯭ꯔꯒꯗꯤ ꯃꯥ ꯌꯥꯝ ꯊꯨꯅ ꯊꯧꯔꯤ ꯌꯥꯜꯂꯒ ꯍꯥꯠꯇꯣꯔꯤꯕ꯫ ꯑꯗꯨꯗꯁꯨ ꯅꯠꯇꯅ ꯑꯍꯨꯝ ꯊꯣꯛꯈ꯭ꯔꯕꯅꯦ ꯍꯟꯗꯛ, ꯑꯇꯩꯗꯨꯗꯤ ꯑꯩ ꯄꯟꯖꯔꯔꯣꯏꯀꯣ꯫ ꯑꯗꯨꯒ ꯍꯧꯖꯤꯛꯀꯤ ꯑꯉꯥꯡ ꯚꯤꯛꯇꯤꯝꯗꯨꯒꯤ ꯃꯃꯥꯁꯦ ꯁꯤꯗꯩꯗ ꯍꯟꯗꯛꯇ ꯂꯨꯄꯥ 27 ꯂꯥꯛꯂꯥ 30 ꯂꯥꯛꯂꯥ ꯍꯟꯗꯛꯇ ꯄꯤꯈ꯭ꯔꯕꯅꯤ ꯀꯣꯔꯠꯅ, ꯃꯈꯨꯠꯇ ꯌꯧꯈ꯭ꯔꯦꯕ꯫ ꯑꯗꯨꯅ ꯀꯦꯁ ꯆꯠꯊꯔꯛꯄꯁꯦ ꯑꯩꯈꯣꯏꯅ ꯍꯦꯛꯇ ꯌꯥꯁꯟꯅꯕ, ꯑꯣꯛ ꯀꯣꯡꯉꯒ ꯀꯩꯗꯧꯔꯒ ꯇꯧꯕꯁꯦ ꯑꯩ ꯌꯥꯔꯤꯕ ꯃꯈꯩ ꯌꯥꯝ ꯀꯁꯇꯃꯔꯤ ꯂꯣꯗꯨꯁꯨ ꯑꯩꯈꯣꯏꯅ ꯌꯥꯝꯅ ꯔꯦꯁꯄꯦꯛ ꯇꯧꯏ, ꯔꯤꯒꯥꯔꯗ ꯇꯧꯏ꯫ ꯍꯥꯎꯑꯦꯚꯔ, ꯑꯩꯈꯣꯏꯅ ꯀꯜꯄ꯭ꯔꯤꯠ ꯑꯃꯁꯨꯡ ꯀꯟꯈꯠꯂꯒ ꯊꯝꯃꯒꯗꯤ ꯃꯥꯅ ꯑꯇꯣꯞ ꯑꯇꯣꯞꯄ ꯃꯤ ꯑꯇꯩ ꯑꯇꯩ ꯃꯆꯥ ꯃꯁꯨ ꯃꯌꯥꯝ ꯑꯃ ꯂꯥꯝꯃꯛꯀꯅꯤ꯫ ꯑꯗꯨꯅ ꯃꯥꯕꯨ ꯗꯟꯗꯤ ꯄꯤꯍꯧꯅꯕ, ꯀꯔꯦꯛꯁꯟ ꯇꯧꯍꯧꯅꯕ ꯇꯧꯁꯤ ꯍꯥꯏꯕꯗꯣ ꯀꯁꯇꯝꯒꯤ ꯑꯩꯈꯣꯏꯒꯤ ꯏꯕꯨꯡꯁꯤꯡ, ꯏꯄꯥꯁꯤꯡ ꯀꯣ, ꯃꯌꯥꯝꯗꯁꯨ ꯑꯩꯒꯤꯁꯦ ꯑꯄꯤꯜꯅꯤ꯫ ꯑꯗꯣ ꯍꯦꯛꯇ ꯃꯤ ꯀꯁꯇꯝꯗ ꯑꯩꯅ ꯎꯁꯜꯂꯨꯕ ꯀꯩꯗꯧꯔꯨꯕꯒꯤ ꯋꯥꯐꯝꯗꯤ ꯅꯠꯇꯦꯀꯣ, ꯔꯦꯁꯄꯦꯛ ꯇꯧꯏ꯫ ꯑꯗꯨꯕꯨ ꯌꯥꯝꯅ ꯁꯥꯊꯤꯕ ꯀ꯭ꯔꯥꯏꯝ ꯇꯧꯔꯛꯄ ꯀꯥꯟꯗꯗꯤ ꯃꯗꯨ ꯈꯖꯤꯛꯇꯪ, ꯍꯥꯏꯗꯤ ꯑꯣꯛ ꯑꯃꯅ ꯍꯦꯛꯇ ꯅꯨꯄꯥꯗꯨꯗ ꯀꯣꯡꯍꯜꯂꯒ, ꯑꯗꯒꯤꯗꯤ ꯃꯌꯥꯝꯗꯨꯅ ꯑꯣꯛꯇꯨ ꯆꯥꯔꯅꯤ, ꯑꯗꯨꯒ ꯅꯨꯄꯥꯁꯦ ꯐ꯭ꯔꯤꯗ ꯆꯠꯈ꯭ꯔꯅꯤ, ꯑꯇꯣꯞꯄ ꯃꯌꯥꯝ ꯑꯃ ꯁꯣꯛꯂꯛꯀꯅꯦꯕ꯫ ꯍꯧꯖꯤꯛꯀꯤ ꯑꯩꯅ ꯉꯁꯥꯏ ꯃꯃꯥꯡꯗ ꯄꯟꯈꯤꯕ ꯑꯣꯛ ꯀꯣꯡꯈꯤꯕ ꯅꯨꯄꯥꯁꯦ, ꯁꯤ ꯃꯃꯥꯡꯗꯁꯨ ꯀ꯭ꯔꯥꯏꯝ ꯃꯌꯥꯝ ꯑꯃ ꯇꯧꯏ ꯍꯥꯏꯕꯁꯦ ꯇꯥꯔꯦꯕ꯫ ꯀ꯭ꯔꯥꯏꯝ ꯋꯥꯟꯁ ꯇꯧꯈ꯭ꯔꯕ, ꯃꯔꯨꯑꯣꯏꯅ ꯑꯉꯥꯡꯗ ꯀ꯭ꯔꯥꯏꯝ ꯇꯧꯕ ꯃꯤꯁꯦ ꯍꯟꯖꯤꯟ ꯍꯟꯖꯤꯟꯅ ꯑꯉꯥꯡ ꯉꯥꯛꯇ ꯃꯥ ꯊꯤꯔꯛꯀꯅꯦꯕ, ꯃꯥꯡꯍꯜꯂꯛꯀꯅꯦꯕ꯫ ꯑꯗꯨꯅ ꯁꯤꯒꯨꯝꯕ ꯃꯌꯥꯝꯁꯦ ꯊꯣꯛꯄ ꯀꯥꯟꯗ ꯑꯩꯈꯣꯏꯗ ꯑꯗꯨꯝ ꯀꯩꯅꯣꯁꯦ ꯄꯤꯕꯤꯔꯛꯑꯣꯀꯣ꯫ ꯑꯩꯈꯣꯏ ꯄꯤꯔꯤꯕꯁꯤꯗꯁꯨ ꯅꯝꯕꯔ ꯃꯌꯥꯝ ꯑꯃ ꯌꯥꯎꯔꯕꯅꯦ꯫ ꯈ꯭ꯋꯥꯏꯗꯒꯤ ꯃꯔꯨꯑꯣꯏꯕ ꯑꯃꯈꯛ ꯍꯥꯏꯒꯦ, ꯑꯉꯥꯡꯒ ꯃꯔꯤ ꯂꯩꯅꯕ ꯀ꯭ꯔꯥꯏꯝ ꯊꯣꯛꯄ ꯀꯥꯟꯗ ꯅꯣꯏꯅ 1098ꯇ ꯆꯥꯏꯜ ꯂꯥꯏꯟꯗ ꯐꯣꯟ ꯇꯧꯕꯤꯌꯣꯕ, ꯃꯌꯥꯝ ꯁꯦꯞ ꯇꯧꯁꯟꯕꯤꯌꯨꯀꯣ, 1098ꯇ꯫ ꯑꯗꯣ ꯑꯁꯤꯗꯁꯨ ꯌꯥꯎꯔꯝꯗꯧ ꯃꯥꯜꯂꯦ꯫ ꯑꯗꯨꯒ ꯅꯨꯄꯤꯒꯤ ꯀ꯭ꯔꯥꯏꯝꯒꯤ ꯇꯧꯔꯛꯄ ꯃꯇꯝꯗꯅ 181, 181ꯁꯤ ꯋꯤꯃꯦꯟ ꯍꯦꯜꯞ ꯂꯥꯏꯟ ꯀꯧꯏꯀꯣ, ꯅꯨꯄꯤꯕꯨ ꯃꯇꯦꯡ ꯄꯥꯡꯅꯕꯒꯤꯗꯃꯛꯇ ꯂꯩꯕ ꯋꯤꯃꯦꯟ ꯍꯦꯜꯞ ꯂꯥꯏꯟ꯫ ꯁꯤꯗꯩꯗ ꯀꯩꯅꯣꯁꯦ, 181ꯁꯦ, ꯁꯤꯗ ꯍꯦꯛꯇ ꯐꯣꯟ ꯇꯧꯕꯤꯔꯣꯕ꯫ ꯑꯗꯨ ꯇꯣꯜ ꯐ꯭ꯔꯤꯅꯤ, ꯄꯩꯁꯥ ꯂꯧꯔꯣꯏꯀꯣ꯫ ꯑꯗꯒꯤ ꯑꯇꯣꯞꯄ ꯑꯃꯅ ꯏꯃꯔꯖꯦꯟꯁꯤ, ꯑꯦꯅꯤ ꯏꯃꯔꯖꯦꯟꯁꯤ ꯂꯥꯛꯄꯗ ꯑꯩꯈꯣꯏꯅ ꯇꯧꯕ ꯌꯥꯕ ꯅꯝꯕꯔ ꯑꯃ ꯄꯨꯂꯤꯁ ꯗꯤꯄꯥꯔꯠꯃꯦꯟꯅ ꯍꯥꯡꯗꯣꯛꯄ꯫ ꯁꯤꯗꯤ ꯑꯦꯅꯤ ꯀꯥꯏꯟ ꯑꯣꯐ ꯏꯃꯔꯖꯦꯟꯁꯤꯗ ꯇꯧꯕ ꯌꯥꯏꯀꯣ꯫ 112, ꯁꯤꯒꯤ ꯅꯝꯕꯔꯁꯦ ꯏꯃꯔꯖꯦꯟꯁꯤꯒꯤ ꯅꯝꯕꯔꯅꯤ, ꯁꯤꯗ ꯀꯣꯜ ꯇꯧꯕꯤ꯫ ꯁꯤ ꯑꯍꯨꯝꯁꯤꯃ ꯈꯪꯖꯤꯜꯂꯒꯗꯤ ꯀꯥꯏꯗ ꯇꯧꯒꯗꯒꯦ ꯑꯗꯨ ꯈꯪꯉꯦꯗꯅ꯫ ꯉꯁꯥꯏ ꯑꯣꯖꯥꯅꯁꯨ ꯊꯝꯕꯤꯔꯝꯃꯤ, ꯑꯩꯈꯣꯏ ꯀꯥꯏ ꯆꯠꯂꯒ ꯀꯩ ꯇꯧꯗꯣꯏꯅꯣ ꯈꯪꯗꯦ ꯍꯥꯏꯕꯗꯣ꯫ ꯑꯗꯨꯃꯥꯏꯅ ꯇꯧꯔꯒ ꯌꯥꯔꯤꯕ ꯃꯈꯩ ꯑꯥꯏꯟꯒꯤ ꯊꯣꯡꯗ ꯑꯩꯈꯣꯏ ꯆꯠꯁꯤ꯫ ꯑꯗꯨꯒ ꯍꯣꯏ, ꯏꯆꯝ ꯆꯝꯅ ꯐꯨꯔꯝꯃꯦ, ꯆꯩꯔꯝꯃꯦ, ꯍꯥꯠꯀꯦ ꯇꯧꯔꯝꯕ ꯅꯠꯇꯕꯗꯣ, ꯑꯗꯨꯗꯗꯤ ꯀꯁꯇꯃꯔꯤꯅ ꯌꯥꯝ ꯐꯖꯅ ꯇꯧꯕꯤ, ꯑꯩꯈꯣꯏꯁꯨ ꯑꯗꯨꯝ ꯈꯪꯖꯩꯀꯣ꯫ ꯑꯗꯨꯒꯨꯝꯕꯗꯨꯗꯤ ꯑꯗꯨꯝ ꯀꯩꯁꯨ ꯀꯥꯏꯗꯦ꯫ ꯑꯗꯨꯒ ꯏꯖꯠ ꯃꯥꯡꯍꯟꯕ ꯍꯥꯏꯕꯁꯤ ꯂꯩꯈꯥ ꯇꯥꯔꯕꯅꯤ꯫ ꯅꯨꯄꯤ ꯑꯃꯒꯤ ꯄꯨꯟꯁꯤꯗ ꯃꯥꯕꯨ ꯏꯖꯠ ꯃꯥꯡꯍꯟꯕ ꯍꯥꯏꯕꯁꯦ ꯍꯤꯡꯕꯗꯒꯤ ꯍꯦꯟꯅ, ꯀꯩ ꯍꯥꯏꯇꯥꯔꯦ, ꯁꯤꯕꯗꯒꯤ ꯍꯦꯟꯅ ꯁꯥꯊꯤꯕ ꯍꯥꯏꯇꯥꯔꯦꯅꯦꯀꯣ꯫ ꯀꯩ ꯀꯥꯟꯅꯕ ꯑꯩꯕꯨ ꯍꯤꯡꯉꯤꯅꯣ ꯍꯥꯏꯅ ꯁꯨꯁꯥꯏꯠ ꯃꯌꯥꯝ ꯑꯃ ꯇꯧꯔꯛꯑꯦꯕꯀꯣ꯫ ꯑꯗꯨꯅ ꯁꯤꯒꯨꯝꯕ ꯃꯌꯥꯝꯁꯤꯡ ꯑꯁꯦ ꯑꯩꯈꯣꯏꯅ ꯑꯩꯈꯣꯏꯒꯤ ꯐ꯭ꯌꯨꯆꯔꯁꯤ, ꯑꯩꯈꯣꯏꯅ ꯅꯨꯡꯁꯤꯕ ꯑꯩꯈꯣꯏ ꯐ꯭ꯌꯨꯆꯔꯁꯤ ꯑꯐꯕ ꯐ꯭ꯌꯨꯆꯔ ꯑꯃ ꯑꯣꯏꯍꯟꯅꯕꯒꯤꯗꯃꯛꯇ ꯏꯆꯥ ꯏꯁꯨꯁꯤꯡꯁꯦ ꯌꯥꯝꯅ ꯏꯪ ꯇꯞꯅ ꯂꯩꯍꯧꯅꯕꯒꯤꯗꯃꯛꯇ ꯑꯩꯈꯣꯏ ꯈꯨꯗꯤꯡꯃꯛꯅ ꯑꯩꯈꯣꯏꯅ ꯀꯔꯤ ꯇꯧꯒꯗꯣꯏꯅꯣ, as a parent, as a guardian, ꯂꯩꯉꯥꯛꯇ ꯉꯥꯛꯇ ꯁꯨꯝ ꯇꯥꯏꯅꯔꯒ ꯂꯩꯕꯁꯨ ꯌꯥꯔꯣꯏ꯫ ꯏꯁꯥ ꯏꯁꯥꯒꯤ ꯊꯧꯗꯥꯡ ꯂꯧꯗꯅ ꯂꯩꯉꯥꯛꯇ ꯁꯨꯝ ꯆꯩꯕꯁꯨ, ꯑꯩ ꯅꯍꯥꯟꯋꯥꯏ ꯌꯥꯝ ꯆꯩꯔꯝꯃꯤ, ꯑꯩ ꯀꯩ ꯀꯥꯟꯅꯕ ꯆꯩꯔꯔꯣꯏꯅ ꯍꯧꯖꯤꯛꯀꯥꯟꯗꯤ ꯇꯣꯛꯑꯕꯅꯦ꯫ ꯑꯗꯣ ꯑꯩꯈꯣꯏ ꯃꯌꯥꯝꯁꯤ ꯒ꯭ꯌꯥꯟ ꯇꯥꯃꯤꯟꯅꯁꯤ, ꯑꯗꯨꯒ ꯏꯆꯥꯁꯤꯡ ꯀꯟꯁꯤ ꯍꯥꯏꯕ ꯋꯥꯐꯝꯁꯤ ꯊꯝꯖꯔꯒ ꯂꯣꯏꯁꯤꯟꯖꯒꯦ꯫ Thank you. ꯈꯨꯟꯅꯥꯏ ꯑꯁꯤꯗ ꯀ꯭ꯔꯥꯏꯝ ꯀꯌꯥ ꯑꯃ ꯂꯦꯞꯄ ꯅꯥꯏꯗꯅ ꯊꯧꯗꯣꯛ ꯋꯥꯊꯣꯛ ꯀꯌꯥ ꯊꯣꯛꯂꯛꯄ ꯑꯁꯤꯒꯤ ꯍꯧꯔꯛꯐꯝ ꯑꯃꯁꯨꯡ ꯇꯨꯡꯒꯤ ꯌꯨꯝꯕꯤꯔꯦꯜꯁꯤꯡꯕꯨ ꯑꯐꯕ ꯂꯝꯕꯤꯗ ꯂꯝꯖꯤꯡꯕꯤꯅꯕꯒꯤꯗꯃꯛꯇ ꯄꯥꯎꯇꯥꯛ ꯀꯌꯥ ꯑꯃ ꯊꯝꯕꯤꯔꯝꯕꯒꯤꯗꯃꯛꯇ ꯊꯥꯒꯠꯆꯔꯤ, ꯃꯦꯗꯥꯝ ꯁꯣꯕꯤꯇꯥ ꯃꯪꯁꯥꯇꯥꯕꯝ꯫ ꯂꯣꯏꯁꯤꯜꯂꯛꯄꯒꯤ ꯄꯨꯡꯖꯥ ꯑꯁꯤꯅ ꯌꯧꯁꯤꯜꯂꯛꯄꯅ ꯚꯣꯠ ꯑꯣꯐ thanks ꯄꯤꯕꯤꯅꯕꯒꯤꯗꯃꯛꯇ ꯀꯧꯈꯠꯆꯒꯦ ꯃꯤꯁ ꯀꯝꯕꯨꯏ ꯒꯥꯡꯃꯩ꯫ ꯑꯍꯥꯟꯕꯃꯛꯇꯗ ꯈ꯭ꯋꯥꯏ ꯄꯨꯝꯅꯃꯛꯄꯨ ꯁꯦꯝꯕꯤꯕ ꯏꯁꯣꯔ ꯇꯤꯡꯀꯥꯎ ꯔꯣꯒꯣꯡꯕꯨ ꯅꯣꯜꯂꯨꯛꯅ ꯈꯨꯔꯨꯝꯖꯔꯤ꯫ ꯉꯁꯤꯒꯤ ꯑꯁꯤꯒꯨꯝꯕ ꯌꯥꯝꯅ ꯃꯔꯨ ꯑꯣꯏꯔꯕ sensitization on gender based violence or crime against women, Questioning the Future of Manipur ꯍꯥꯏꯔꯤꯕ ꯑꯁꯤꯒꯨꯝꯕ ꯊꯤꯝꯒꯤ ꯃꯈꯥꯁꯤꯗ ꯉꯁꯤ ꯄꯥꯡꯊꯣꯛꯄꯤꯔꯤꯕ ꯄ꯭ꯔꯣꯒ꯭ꯔꯥꯝ ꯑꯁꯤꯗ ꯇꯤꯟꯕꯤꯔꯤꯕ ꯑꯃꯁꯨꯡ ꯉꯁꯤꯒꯤ ꯗꯥꯏꯁꯇ ꯂꯦꯡꯁꯤꯟꯕꯤꯔꯤꯕ ꯃꯌꯥꯝꯕꯨꯁꯨ, ꯑꯍꯜ ꯂꯃꯟ ꯃꯌꯥꯝꯕꯨꯁꯨ ꯅꯣꯜꯂꯨꯛꯅ ꯈꯨꯔꯨꯝꯖꯔꯤ꯫ ꯑꯩꯍꯥꯛ ꯆꯤꯡꯃꯩꯔꯣꯡ ꯔꯣꯡꯃꯩ ꯌꯨꯠ ꯀ꯭ꯂꯕꯀꯤ ꯃꯦꯝꯕꯔ, ꯑꯦꯛꯖꯤꯀ꯭ꯌꯨꯇꯤꯚ ꯃꯦꯝꯕꯔꯒꯤ ꯃꯥꯏꯀꯩꯗꯒꯤ ꯊꯥꯒꯠ ꯋꯥꯍꯩ ꯈꯔ ꯊꯝꯖꯅꯕ ꯇꯥꯟꯖꯥ ꯑꯁꯤ ꯂꯧꯖꯔꯤ꯫ ꯑꯩꯈꯣꯏꯒꯤ ꯑꯁꯤꯒꯨꯝꯕ ꯑꯦꯋꯦꯔꯅꯦꯁ ꯄ꯭ꯔꯣꯒ꯭ꯔꯥꯝ ꯑꯣꯔꯒꯅꯥꯏꯖ ꯇꯧꯕ ꯃꯇꯝꯗ ꯃꯣꯁ ꯑꯣꯐ the time ꯇꯁꯦꯡꯅ ꯏꯝꯄꯣꯔꯇꯦꯟ ꯑꯣꯏꯕꯗꯤ ꯃꯦꯜ ꯃꯦꯝꯕꯔꯁꯦ ꯏꯝꯄꯣꯔꯇꯦꯟ ꯑꯣꯏꯕ꯭ꯔꯥꯅ ꯈꯜꯂꯤ꯫ ꯑꯗꯨꯕꯨ ꯑꯩꯈꯣꯏꯒꯤ ꯃꯐꯝꯗ ꯈꯛꯇꯪ ꯑꯗꯨꯃꯥꯏꯅ ꯍꯦꯄꯟ ꯇꯧꯕ꯭ꯔꯥꯗꯤ ꯈꯪꯗꯦ꯫ ꯑꯗꯨ most of the time maybe ꯀꯕꯨꯏ ꯈꯨꯟ ꯂꯣꯏꯅꯃꯛꯇ ꯑꯗꯨꯃꯥꯏꯅ ꯇꯧꯔꯝꯕꯁꯨ ꯌꯥꯏ꯫ ꯑꯗꯨꯒ ꯑꯦꯅꯤ ꯄ꯭ꯔꯣꯒ꯭ꯔꯥꯝꯗ ꯐꯤꯃꯦꯜꯁꯤꯅ ꯑꯁꯨꯝ ꯌꯥꯝꯕꯁꯦ ꯑꯗꯨꯃꯥꯏꯅꯁꯨ ꯎꯕ ꯐꯪꯉꯦ꯫ ꯑꯗꯣ ꯉꯁꯤꯒꯤ ꯄ꯭ꯔꯣꯒ꯭ꯔꯥꯝ ꯑꯁꯤ ꯇꯁꯦꯡꯅ ꯍꯣꯂꯤꯗꯦ ꯂꯩꯇꯕꯅ ꯃꯔꯝ ꯑꯣꯏꯔꯒ ꯃꯤ ꯇꯤꯟꯕꯁꯦ ꯈꯔ, ꯃꯦꯟꯂꯤ ꯋꯨꯃꯦꯟ ꯁꯣꯁꯥꯏꯇꯤꯅ ꯏꯅꯤꯁꯤꯌꯦꯇꯤꯞ ꯑꯌꯥꯝꯕ ꯂꯧꯔꯒ ꯇꯤꯟꯕꯤꯔꯒꯁꯨ ꯑꯩꯈꯣꯏꯒꯤ ꯃꯄꯨꯡ ꯐꯥꯕ ꯉꯝꯗꯕ ꯑꯣꯏꯔꯒꯁꯨ, ꯑꯩꯈꯣꯏ ꯀ꯭ꯂꯕꯀꯤ ꯃꯥꯏꯀꯩꯗꯒꯤꯁꯨ ꯁꯨꯝ ꯀꯥꯏꯟ ꯑꯣꯐ ꯅꯨꯡꯉꯥꯏꯇꯕ ꯑꯗꯨꯝ ꯈꯔ ꯊꯝꯖꯔꯤ꯫ ꯍꯥꯏꯕꯗꯤ ꯑꯩꯈꯣꯏ ꯁꯨꯇꯤ ꯂꯩꯕ ꯅꯨꯃꯤꯠꯇ ꯑꯣꯏꯔꯒꯗꯤ ꯍꯦꯟꯅ ꯑꯁꯤ ꯇꯤꯟꯕꯤꯕꯗꯒꯤ ꯍꯦꯟꯅ ꯃꯄꯨꯡ ꯐꯥꯅ ꯇꯤꯟꯒꯗ꯭ꯔꯥꯅ ꯈꯟꯖꯩ꯫ ꯑꯗꯣ ꯑꯁꯤꯒꯨꯝꯕ ꯉꯁꯤꯒꯤ ꯌꯥꯝꯅ ꯃꯔꯨ ꯑꯣꯏꯔꯕ, ꯖꯁ ꯐ꯭ꯌꯨ ꯗꯦꯖ ꯕꯦꯛ, ꯑꯩꯈꯣꯏꯒꯤ ꯖꯁ ꯔꯤꯁꯦꯟꯠꯂꯤ ꯍꯥꯏꯕ ꯇꯥꯔꯦ, ꯑꯩꯈꯣꯏꯒꯤ ꯂꯩꯀꯥꯏꯁꯤꯗ, ꯑꯩꯈꯣꯏꯒꯤ ꯂꯩꯀꯥꯏꯒꯤ ꯑꯣꯔꯤꯖꯤꯟꯃꯛ ꯅꯠꯇꯕ ꯑꯣꯏꯔꯒꯁꯨ ꯑꯩꯈꯣꯏꯗ ꯊꯣꯛꯈꯤꯕ ꯀ꯭ꯔꯥꯏꯝ, ꯂꯩꯀꯥꯏꯗ ꯊꯣꯛꯈꯤꯕ ꯀ꯭ꯔꯥꯏꯝ ꯐ꯭ꯌꯨ ꯌꯔꯁ ꯕꯦꯛ ꯑꯗꯨꯗ, ꯑꯗꯨꯒ ꯍꯟꯗꯛꯀꯤꯁꯨ ꯊꯣꯛꯈꯤꯕ ꯈꯔꯁꯦ, ꯑꯩꯈꯣꯏ ꯂꯩꯀꯥꯏꯗ ꯄꯣꯛꯂꯛꯄ, ꯑꯩꯈꯣꯏ ꯂꯩꯀꯥꯏꯗꯒꯤ ꯍꯧꯔꯛꯄ, ꯃꯣꯏ ꯄꯦꯔꯦꯟꯠꯁꯀ ꯂꯩꯃꯤꯟꯅꯕ, ꯃꯣꯏꯒꯤ ꯑꯣꯔꯤꯖꯤꯟ, ꯃꯣꯏꯒꯤ ꯅꯦꯇꯤꯞ ꯚꯤꯂꯦꯖꯃꯛ ꯅꯠꯇ꯭ꯔꯒꯁꯨ, maybe through relatives or ꯃꯣꯏꯒꯤ ꯑꯗꯨꯒꯤ ꯈꯨꯠꯊꯥꯡꯗꯒꯤ ꯁꯨꯃꯥꯏꯅ ꯂꯩꯔꯛꯑꯀꯥꯟꯁꯤꯗ ꯌꯥꯝ ꯀꯨꯏꯅ ꯂꯩꯔꯛꯄ ꯅꯠꯇ꯭ꯔꯒ ꯄꯤꯛꯏꯉꯩꯗꯒꯤ ꯂꯩꯔꯛꯄꯁꯨ ꯌꯥꯎꯔꯦ, ꯍꯥꯠꯄꯤꯈꯤꯕ ꯑꯉꯥꯡꯗꯨꯁꯨ, ꯑꯗꯨꯒ ꯌꯥꯝꯅ ꯀꯨꯏꯅ ꯂꯩꯔꯛꯇꯕꯁꯨ ꯂꯩꯀꯥꯏꯒꯤꯗ, or ꯃꯣꯏꯒꯤ ꯅꯦꯇꯤꯞ ꯚꯤꯂꯦꯖꯃꯛ ꯅꯠꯇ꯭ꯔꯒꯁꯨ ꯃꯣꯏꯅ ꯁꯨꯃꯥꯏꯅ ꯂꯩꯔꯛꯂꯤꯕ ꯇꯥꯏꯃꯤꯡꯁꯤꯗ ꯀ꯭ꯔꯥꯏꯝ ꯑꯁꯤ ꯊꯣꯛꯄꯅꯤꯅ, ꯉꯁꯤꯒꯤ ꯑꯁꯤꯒꯨꯝꯕ ꯄ꯭ꯔꯣꯒ꯭ꯔꯥꯝ ꯁꯤꯜꯂꯤꯕꯁꯦ ꯌꯥꯝꯅ ꯃꯇꯝ ꯆꯥꯕ꯭ꯔꯥꯅ ꯈꯜꯂꯦ꯫ ꯑꯗꯨꯒ ꯊꯥꯒꯠꯄꯁꯨ ꯐꯣꯡꯗꯣꯛꯆꯔꯤ ꯑꯩꯈꯣꯏ ꯀ꯭ꯂꯕꯀꯤ ꯃꯥꯏꯀꯩꯗꯒꯤ, ꯂꯩꯀꯥꯏꯒꯤ ꯃꯥꯏꯀꯩꯗꯒꯤ ꯉꯁꯤꯒꯤ ꯁꯤꯒꯨꯝꯂꯕ ꯄ꯭ꯔꯣꯒ꯭ꯔꯥꯝ, ꯍꯥꯏꯕꯗꯤ sensitization on gender-based violence or crime against women and children ꯍꯥꯏꯔꯤꯕ ꯄꯣꯠ ꯑꯁꯤ ꯃꯤꯌꯥꯝꯁꯦ, it's not only about ꯈꯪꯕ ꯇꯥꯍꯧꯕ ꯈꯛꯇꯪ ꯅꯠꯇꯕ, ꯑꯗꯨꯕꯨ ꯑꯩꯈꯣꯏ ꯁꯦꯟꯁꯤꯇꯤꯞ ꯑꯣꯏꯅ ꯏꯁꯨꯁꯤꯒꯤ ꯃꯇꯥꯡꯗ ꯁꯦꯟꯁꯤꯇꯥꯏꯖ ꯑꯣꯏꯅ ꯂꯩꯁꯤ ꯍꯥꯏꯕꯒꯤ ꯄꯣꯠ ꯑꯃꯒꯤ ꯃꯈꯥꯗ ꯄꯥꯡꯊꯣꯛꯆꯕ ꯑꯣꯏꯕ꯭ꯔꯥꯅ ꯈꯜꯂꯤ꯫ ꯑꯁꯤꯗ ꯑꯩꯈꯣꯏꯒꯤ ꯉꯁꯤꯒꯤ ꯇꯁꯦꯡꯅ ꯑꯩꯈꯣꯏꯒꯤ ꯋꯨꯃꯦꯟ ꯑꯦꯛꯁꯟ ꯐꯣꯔ ꯗꯦꯕꯂꯞꯃꯦꯟ ꯍꯥꯏꯔꯤꯕ ꯑꯣꯔꯒꯅꯥꯏꯖꯦꯁꯟ ꯑꯁꯤ ꯇꯁꯦꯡꯅ ꯊꯥꯒꯠꯆꯩ꯫ ꯌꯥꯝꯅ ꯖꯦꯅ꯭ꯌꯨꯏꯟꯂꯤ ꯁꯃꯥꯖꯀꯤꯗꯃꯛꯇ ꯑꯩꯈꯣꯏ ꯁꯣꯁꯥꯏꯇꯤꯗ ꯊꯣꯛꯂꯤꯕ ꯀ꯭ꯔꯥꯏꯝ ꯑꯃꯗꯤ ꯅꯨꯄꯤꯗ ꯑꯉꯥꯡꯗ ꯑꯣꯠ ꯅꯩꯕ ꯃꯌꯥꯝ ꯑꯁꯤꯒꯤꯗꯃꯛꯇ ꯊꯕꯛ ꯇꯧꯔꯛꯏꯕꯁꯤ ꯌꯥꯝ ꯀꯨꯏꯔꯕ ꯑꯣꯔꯒꯅꯥꯏꯖꯦꯁꯟ ꯑꯃꯈꯛꯅꯤ꯫ It's not only in national level but international levelꯗ ꯇꯧꯔꯤꯕ ꯑꯣꯔꯒꯅꯥꯏꯖꯦꯁꯟ ꯑꯃꯈꯛꯅꯤ꯫ From my personal experience also, ꯃꯦꯗꯝꯅꯗꯤ ꯅꯤꯡꯁꯤꯡꯉꯝꯕ ꯌꯥꯏ, ꯅꯤꯡꯁꯤꯡꯉꯝꯗꯕ ꯌꯥꯏ, but as a student of social worker, during my field work practicum, ꯑꯩ 1 month concurrent placement ꯑꯣꯏꯅ ꯃꯦꯗꯝꯒꯤꯗꯁꯨ ꯁꯨꯃꯥꯏꯅ ꯂꯩꯔꯝꯃꯦ꯫ ꯁꯤꯗ I have come to observe her and I was very much motivated during placement periodꯁꯤꯗ ꯌꯥꯝꯅ ꯃꯣꯇꯤꯚꯦꯁꯟꯁꯨ ꯐꯪꯈꯤ꯫ ꯑꯩꯈꯣꯏ ꯄ꯭ꯂꯦꯁꯃꯦꯟ ꯂꯩꯔꯤꯉꯩ ꯃꯇꯝꯗ ꯑꯩꯈꯣꯏꯅ ꯐꯤꯜꯗ ꯋꯥꯔꯛ, ꯃꯔꯗꯔ ꯏꯟꯚꯦꯁꯇꯤꯒꯦꯁꯟꯒꯨꯝꯕꯁꯨ ꯌꯥꯝꯅ ꯑꯗꯨꯝ ꯃꯦꯗꯝ ꯈꯣꯏꯒ ꯆꯠꯃꯤꯟꯅꯔꯛꯄꯁꯤꯗ ꯃꯦꯗꯝꯁꯦ 5 ꯃꯤꯅꯤꯠꯁꯀꯨꯝꯕ ꯐꯪꯉꯒꯗꯤ, ꯐꯪꯉꯤꯉꯩ ꯇꯥꯟꯖꯥꯁꯤꯗ ꯁ꯭ꯇꯨꯗꯦꯟꯗ ꯀꯩꯒꯨꯝꯕ ꯌꯨꯁꯐꯨꯜ ꯑꯣꯏꯕ ꯋꯥ ꯑꯃ ꯑꯅꯤ ꯈꯛꯇꯪ ꯑꯣꯏꯔꯁꯨ ꯑꯗꯨꯝ ꯉꯥꯡꯕ, ꯑꯦꯗꯚꯥꯏꯁ ꯄꯤꯕ ꯃꯦꯗꯝ ꯑꯃꯈꯛ ꯑꯣꯏꯕꯅꯤ꯫ ꯑꯗꯨꯅ ꯑꯩꯈꯣꯏꯒꯤ ꯑꯁꯤꯒꯨꯝꯕ ꯌꯥꯝꯅ ꯖꯦꯅ꯭ꯌꯨꯏꯟꯂꯤ ꯁꯣꯁꯥꯏꯇꯤꯒꯤꯗꯃꯛꯇ ꯋꯥꯔꯛ ꯇꯧꯕ ꯑꯣꯔꯒꯅꯥꯏꯖꯦꯁꯟ ꯑꯃꯁꯤꯅ ꯑꯩꯈꯣꯏꯒꯤ ꯂꯩꯀꯥꯏꯁꯤꯗ ꯑꯁꯤꯒꯨꯝꯕ ꯁꯦꯟꯁꯤꯇꯥꯏꯖꯦꯁꯟꯒꯤ ꯄ꯭ꯔꯣꯒ꯭ꯔꯥꯝ ꯑꯃ ꯑꯣꯔꯒꯅꯥꯏꯖ ꯇꯧꯕꯤꯔꯤꯁꯦ ꯑꯩꯈꯣꯏ ꯂꯩꯀꯥꯏꯒꯤ ꯑꯣꯏꯅꯗꯤ ꯌꯥꯝꯅ ꯂꯥꯏꯕꯛ ꯐꯕꯅꯤ꯫ ꯑꯗꯨꯒ ꯍꯧꯖꯤꯛ ꯊꯣꯛꯂꯤꯕ ꯊꯧꯗꯣꯛꯁꯤꯒꯤ ꯇꯥꯏꯃꯤꯡꯁꯤꯗ ꯑꯣꯔꯒꯅꯥꯏꯖ ꯇꯧꯕꯤꯔꯤꯁꯦ ꯃꯇꯝ ꯌꯥꯝ ꯆꯥꯕ꯭ꯔꯥꯅ ꯈꯜꯂꯦ꯫ ꯑꯗꯨꯅ ꯋꯨꯃꯦꯟ ꯑꯦꯛꯁꯟ ꯐꯣꯔ ꯗꯦꯕꯂꯞꯃꯦꯟꯒꯤ ꯑꯣꯔꯒꯅꯥꯏꯖꯦꯁꯟꯕꯨꯁꯨ ꯑꯩꯈꯣꯏ ꯂꯩꯀꯥꯏꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯑꯗꯣ ꯑꯩꯈꯣꯏꯒꯤ ꯉꯁꯤꯒꯤ ꯔꯤꯁꯣꯔꯁ ꯄꯔꯁꯟ ꯑꯣꯏꯕꯤꯔꯤꯕ ꯔꯦꯁꯄꯦꯛꯇꯦꯠ ꯁꯔ ꯙꯅꯕꯤꯔ ꯂꯥꯏꯁ꯭ꯔꯝ, ꯃꯍꯥꯛ ꯑꯁꯤ ꯑꯩꯈꯣꯏ ꯁꯣꯁꯤꯌꯦꯜ ꯁꯥꯏꯟꯇꯤꯁ ꯍꯥꯏꯅꯁꯨ ꯈꯪꯅꯔꯤꯕ, ꯑꯩꯈꯣꯏꯒꯤ ꯌꯥꯝꯅ ꯃꯤ ꯃꯌꯥꯝꯅ ꯃꯥꯒꯤ ꯁ꯭ꯄꯤꯆꯁꯦ ꯇꯥꯕ ꯀꯥꯟꯗ ꯕꯣꯔꯤꯡ ꯆꯨꯗꯦ, ꯑꯗꯨꯒ ꯌꯥꯝꯅ ꯇꯥꯕꯗ ꯌꯥꯝ ꯅꯨꯡꯉꯥꯏ, ꯃꯣꯇꯤꯚꯦꯁꯅꯦꯜ, ꯌꯥꯝꯅ ꯃꯣꯇꯤꯚꯦꯁꯅꯦꯜ ꯑꯣꯏ, ꯌꯥꯝꯅ ꯏꯟꯇꯔꯦꯁꯇꯤꯡ ꯑꯣꯏ ꯍꯥꯏꯕ ꯑꯩꯈꯣꯏꯒꯤ ꯁꯣꯁꯤꯌꯦꯜ ꯃꯦꯗꯤꯌꯥꯗꯁꯨ ꯌꯥꯝꯅ ꯁꯔꯒꯤ ꯁ꯭ꯄꯤꯆꯁꯦ ꯌꯥꯝꯅ ꯊꯥꯒꯠꯂꯛꯏꯕ, ꯌꯨꯠꯁ ꯃꯌꯥꯝ, ꯍꯧꯒꯠꯂꯛꯏꯕ ꯅꯍꯥꯔꯣꯜ ꯃꯌꯥꯝ ꯑꯁꯤꯅ ꯅꯠꯇꯕ ꯂꯝꯕꯤ ꯑꯣꯔ ꯅꯠꯇ꯭ꯔꯒ ꯑꯩꯈꯣꯏꯒꯤ ꯑꯋꯦꯔ ꯑꯣꯏꯔꯝꯗꯕ ꯄꯣꯠ ꯃꯌꯥꯝ ꯑꯁꯦ ꯑꯋꯦꯔ ꯑꯣꯏꯍꯜꯂꯒ ꯑꯁꯨꯃꯥꯏꯅ ꯑꯩꯈꯣꯏꯒꯤ ꯁꯃꯥꯖꯀꯤꯗꯃꯛꯇ ꯌꯥꯝꯅ ꯑꯐꯕ ꯊꯧꯗꯥꯡ ꯑꯃ ꯄꯥꯏꯈꯠꯂꯛꯏꯕ ꯑꯩꯈꯣꯏꯒꯤ ꯔꯤꯁꯣꯔꯁ ꯄꯔꯁꯟ ꯑꯃꯈꯛ ꯉꯁꯤꯒꯤ ꯑꯩꯈꯣꯏꯒꯤ ꯂꯩꯀꯥꯏꯁꯤꯗ ꯔꯤꯁꯣꯔꯁ ꯄꯔꯁꯟ ꯑꯣꯏꯅ ꯂꯥꯛꯄ ꯐꯪꯖꯔꯤꯕ, ꯁꯔꯒꯤ ꯁ꯭ꯄꯤꯆ ꯇꯥꯕ ꯐꯪꯖꯔꯤꯕꯁꯦ ꯌꯥꯝꯅ ꯂꯥꯏꯕꯛ ꯐꯕ ꯑꯃꯅꯦꯅ ꯈꯟꯖꯩ꯫ ꯑꯗꯨꯒ ꯑꯩꯈꯣꯏꯒꯤ ꯉꯁꯤꯒꯤ ꯁ꯭ꯄꯤꯆ ꯑꯁꯤꯗ ꯑꯩꯈꯣꯏꯒꯤ ꯁ꯭ꯄꯤꯀꯔ, ꯑꯩꯈꯣꯏꯒꯤ ꯖꯔꯅꯦꯂꯤꯁ ꯏꯆꯦ ꯑꯃꯅꯁꯨ ꯐꯖꯅ ꯃꯁꯥꯒꯤ ꯄꯔꯁꯅꯦꯜ ꯑꯦꯛꯁꯄꯤꯔꯤꯌꯦꯟꯁꯇ ꯊꯦꯡꯅꯔꯛꯏꯕ ꯃꯌꯥꯝ ꯑꯁꯦ ꯃꯥꯅꯁꯨ ꯐꯖꯅ ꯁꯨꯞꯆꯤꯟꯅ ꯑꯗꯨꯝ ꯊꯝꯕꯤꯈꯤ꯫ ꯑꯗꯣ ꯑꯩꯈꯣꯏꯒꯤ ꯂꯥꯛꯏꯕ ꯀꯟꯁꯤꯗꯔꯤꯡ ꯐꯣꯔ, ꯍꯥꯏꯕꯗꯤ ꯑꯩꯈꯣꯏꯒꯤ ꯑꯍꯜ ꯂꯃꯟ ꯒ꯭ꯌꯥꯟ ꯇꯥꯗꯕ ꯃꯌꯥꯝ, ꯑꯣꯔ ꯑꯩꯈꯣꯏꯒꯤ ꯒ꯭ꯌꯥꯟ ꯇꯥꯔꯒꯁꯨ ꯂꯧꯁꯤꯟꯕ ꯉꯝꯗꯕꯁꯨ ꯑꯗꯨꯝ ꯌꯥꯎꯅꯤ꯫ ꯁꯤ ꯃꯌꯥꯝꯁꯦ ꯚꯥꯞ ꯇꯥꯅꯕ ꯑꯩꯈꯣꯏꯒꯤ ꯑꯦꯛꯖꯥꯝꯄꯜ ꯄꯤꯔꯒ ꯑꯩꯈꯣꯏꯒꯤ ꯑꯦꯕ꯭ꯔꯤꯗꯦ ꯂꯥꯏꯐ ꯏꯁꯨꯁꯤꯗ ꯕꯦꯁ ꯇꯧꯔꯒ ꯑꯩꯈꯣꯏꯅ ꯁꯨꯃꯥꯏꯅ ꯋꯥ ꯉꯥꯡꯕ ꯀꯥꯟꯗ ꯑꯩꯈꯣꯏꯒꯤ ꯍꯧꯖꯤꯛ ꯍꯧꯖꯤꯛ ꯊꯣꯛꯏꯕ ꯑꯩꯈꯣꯏꯒꯤ ꯂꯩꯔꯤꯕ ꯑꯦꯕ꯭ꯔꯤꯗꯦ ꯂꯥꯏꯐꯁꯤꯗ ꯑꯩꯈꯣꯏ ꯆꯪꯗꯕ ꯌꯥꯗꯕ, ꯈꯪꯗꯕ ꯌꯥꯗꯕ ꯃꯆꯥꯛ ꯑꯃ ꯑꯣꯏꯔꯤꯕ ꯁꯤꯒꯨꯝꯕ ꯄꯥꯎꯇꯥꯛ ꯃꯌꯥꯝꯁꯦ ꯄꯤꯔꯝꯕꯁꯦ ꯑꯩꯈꯣꯏ ꯂꯩꯀꯥꯏꯒꯤꯗꯃꯛꯇ ꯌꯥꯝꯅ ꯂꯥꯏꯕꯛ ꯐꯕ ꯑꯃꯅꯦ ꯍꯥꯏꯕꯁꯦ ꯑꯩꯍꯥꯛꯅ ꯊꯝꯖꯔꯤ꯫ ꯀ꯭ꯂꯕꯀꯤ ꯃꯥꯏꯀꯩꯗꯒꯤ, ꯂꯩꯀꯥꯏꯒꯤ ꯃꯥꯏꯀꯩꯗꯒꯤ ꯉꯁꯤꯒꯤ ꯑꯩꯈꯣꯏꯒꯤ ꯔꯤꯁꯣꯔꯁ ꯄꯔꯁꯟ ꯑꯣꯏꯕꯤꯔꯤꯕ ꯑꯩꯈꯣꯏ ꯋꯥꯔꯗꯀꯤ ꯃꯦꯗꯝ ꯁꯣꯕꯤꯇꯥ ꯃꯪꯁꯥꯇꯥꯕꯝ ꯑꯃꯁꯨꯡ ꯑꯩꯈꯣꯏꯒꯤ ꯃꯦꯗꯤꯌꯥ ꯄꯔꯁꯟ, ꯉꯁꯤꯒꯤ ꯑꯩꯈꯣꯏꯒꯤ ꯀ꯭ꯂꯕꯀꯤ ꯚꯣꯂꯨꯟꯇꯤꯌꯔꯁ ꯃꯌꯥꯝ, ꯉꯁꯤꯒꯤ ꯑꯁꯤꯒꯨꯝꯕ ꯑꯣꯔꯒꯅꯥꯏꯖ ꯇꯧꯅꯕ ꯏꯅꯤꯁꯤꯌꯦꯠ ꯇꯧꯕꯤꯔꯛꯏꯕ, then ꯑꯩꯈꯣꯏꯒꯤ ꯃꯦꯗꯝꯒꯤ ꯑꯣꯔꯒꯅꯥꯏꯖꯦꯁꯟꯒꯤ ꯚꯣꯂꯨꯟꯇꯤꯌꯔꯁ ꯃꯌꯥꯝ, ꯑꯩꯈꯣꯏ ꯂꯩꯀꯥꯏꯒꯤ ꯆꯔꯆꯀꯤ ꯌꯨꯠ ꯃꯌꯥꯝ, ꯁꯤ ꯃꯌꯥꯝꯁꯤꯅ ꯉꯁꯤꯒꯤ ꯄ꯭ꯔꯣꯒ꯭ꯔꯥꯝ ꯑꯁꯦ ꯃꯄꯨꯡ ꯐꯥꯅꯕ ꯑꯦꯔꯦꯟꯖ ꯇꯧꯕꯤꯔꯤꯕ ꯃꯌꯥꯝ ꯑꯁꯦ ꯑꯩꯈꯣꯏ ꯀ꯭ꯂꯕꯀꯤ ꯃꯥꯏꯀꯩꯗꯒꯤ ꯍꯟꯖꯤꯟ ꯍꯟꯖꯤꯟ ꯊꯥꯒꯠꯄ ꯐꯣꯡꯗꯣꯛꯆꯔꯤ꯫ ꯑꯗꯨꯒ ꯑꯩꯈꯣꯏꯒꯤ ꯑꯦꯅꯤ ꯄ꯭ꯔꯣꯒ꯭ꯔꯥꯝꯁ ꯂꯩꯀꯥꯏꯗ ꯑꯩꯈꯣꯏ ꯋꯨꯃꯦꯟꯒꯤꯗ ꯀꯔꯤꯒꯤꯗ ꯌꯥꯝꯅ ꯌꯨꯁꯐꯨꯜ ꯑꯣꯏꯒꯗꯕ, ꯔꯤꯂꯦꯇꯦꯠ ꯑꯣꯏꯒꯗꯕ ꯁꯤꯒꯨꯝꯕ ꯑꯦꯋꯦꯔꯅꯦꯁꯀꯨꯝꯕ ꯑꯇꯣꯞꯄ ꯂꯩꯔꯒꯁꯨ ꯀꯣꯟꯊꯪꯗꯁꯨ ꯁꯤꯒꯨꯝꯕ ꯃꯌꯥꯝ ꯑꯁꯤ ꯄꯥꯡꯊꯣꯛꯄꯤꯌꯨ ꯍꯥꯏꯅ ꯁꯨꯃꯥꯏꯅ ꯔꯤꯀ꯭ꯋꯦꯁ ꯇꯧꯖꯔꯤ꯫ ꯃꯁꯤ ꯍꯥꯏꯖꯔꯒ ꯑꯩꯈꯣꯏ ꯇꯦꯟꯁꯤꯟꯖꯔꯒꯦ꯫ Thank you. Based violence, crime against women and children, questioning the future of Manipur ꯑꯁꯤ ꯃꯇꯥꯡ ꯑꯁꯤꯗ ꯂꯣꯏꯁꯤꯟꯖꯔꯦ꯫ ꯇꯤꯟꯕꯤꯔꯤꯕ ꯈ꯭ꯋꯥꯏ ꯄꯨꯝꯅꯃꯛꯄꯨ ꯊꯥꯒꯠꯆꯔꯤ꯫